ꯄꯨꯟꯁꯤꯒꯤ ꯇꯥꯡꯀꯛ ꯑꯁꯤꯗ ꯊꯦꯡꯅꯔꯤꯕ ꯃꯤꯑꯣꯏꯕ ꯈꯨꯗꯤꯡ ꯅꯣꯡꯗꯝꯕ ꯃꯥꯅ ꯑꯩꯈꯣꯏꯒꯤ ꯄꯨꯟꯁꯤ ꯑꯃꯗ ꯃꯔꯝ ꯑꯃꯒꯤꯗꯃꯛ ꯊꯦꯡꯅꯍꯟꯕ ꯉꯥꯛꯇꯅꯤ꯫ ꯂꯨꯋꯥꯡꯕ ꯍꯣꯁꯄꯤꯇꯥꯜ ꯍꯦꯛ ꯌꯧꯕꯒ ꯂꯤꯟꯊꯣꯏ ꯂꯥꯛꯂꯕ꯭ꯔꯥ ꯍꯥꯏꯅ ꯌꯦꯡꯉꯤ꯫ ꯃꯁꯛ ꯎꯗꯕꯗꯨꯗ ꯂꯥꯛꯇ꯭ꯔꯤꯕ ꯃꯥꯜꯂꯦ ꯈꯟꯗꯨꯅ ꯃꯥꯒꯤ ꯔꯨꯝꯗ ꯑꯃꯨꯛ ꯆꯪꯉꯛꯇꯨꯅ ꯐꯝꯗꯨꯅ ꯂꯩ꯫ ꯉꯥꯏꯍꯥꯛ ꯑꯁꯨꯝ ꯐꯝꯂꯒ ꯃꯆꯤꯟꯗ ꯇꯞꯅ ꯁꯣꯜꯂꯤ꯫ ꯍꯅꯨꯗꯧꯔꯕ ꯃꯥꯅꯁꯨ ꯅꯨꯄꯥꯒ ꯋꯥꯔꯤ ꯁꯥꯟꯅꯕꯗ ꯏꯄꯥ ꯄꯥꯈꯠꯂꯗꯅ꯫ ꯉꯥꯏꯍꯥꯛ ꯑꯁꯨꯝ ꯋꯥꯈꯜ ꯇꯧꯗꯨ ꯂꯩꯔꯤꯉꯩ ꯃꯄꯥꯟꯒꯤ ꯕꯦꯔꯟꯗꯥꯗꯨꯗ ꯂꯤꯟꯊꯣꯏ ꯑꯃꯗꯤ ꯅꯔꯁ ꯑꯃꯅ ꯋꯥꯔꯤ ꯁꯥꯟꯅ ꯁꯥꯟꯅꯗꯨꯅ ꯅꯣꯛ ꯅꯣꯛꯇꯅ ꯆꯠꯄꯒꯤ ꯃꯈꯣꯜꯗꯨ ꯇꯥꯕꯗ ꯂꯨꯋꯥꯡꯕ ꯐꯝꯂꯝꯕꯗꯒꯤ ꯄ꯭ꯔꯞ ꯄ꯭ꯔꯞ ꯍꯧꯒꯠꯇꯨꯅ ꯃꯄꯥꯟꯂꯣꯝꯗ ꯊꯣꯛꯂꯛꯏ꯫ ꯊꯣꯡ ꯑꯗꯨꯗꯒꯤ ꯃꯀꯣꯛ ꯂꯤꯊꯣꯛꯂꯒ ꯅꯨꯄꯤ ꯃꯥꯕꯨ ꯊꯤꯔꯛꯏ꯫ ꯎꯔꯦ, ꯂꯤꯟꯊꯣꯏ ꯂꯥꯛꯇ ꯉꯥꯏꯔꯤꯕ ꯑꯣꯏꯕꯒꯤ ꯆꯪꯉꯛꯄꯅꯤ ꯍꯥꯏꯕꯗꯣ꯫ ꯑꯗꯨ ꯑꯣꯏꯔꯕꯁꯨ ꯐꯖꯅ ꯂꯦꯞꯂꯒ ꯆꯠꯈ꯭ꯔꯤꯕ ꯅꯨꯄꯤ ꯑꯅꯤꯗꯨꯒꯤ ꯃꯥꯏꯀꯩꯗ ꯌꯦꯡꯂꯒ, "ꯁꯤꯁꯇꯔ!" ꯂꯤꯟꯊꯣꯏ ꯑꯃꯗꯤ ꯅꯔꯁ ꯑꯅꯤꯗꯨ ꯈꯣꯟꯖꯦꯜ ꯑꯗꯨ ꯌꯦꯡꯊꯣꯔꯛꯏ꯫ ꯂꯨꯋꯥꯡꯕꯅ, "ꯁꯤꯁꯇꯔ ꯂꯤꯟꯊꯣꯏ, ꯑꯃꯨꯛꯇꯪ ꯂꯥꯛꯄꯤꯌꯨ꯫" ꯋꯥꯍꯩꯁꯦ ꯍꯥꯏꯔꯝꯂꯒ ꯄ꯭ꯔꯞ ꯄ꯭ꯔꯞ ꯃꯅꯨꯡꯗ ꯆꯪꯈ꯭ꯔꯦ꯫ ꯅꯔꯁ ꯑꯃꯗꯨꯅ ꯂꯤꯟꯊꯣꯏꯗ ꯌꯦꯡꯂꯒ, "ꯀꯩ ꯍꯥꯏꯗꯣꯏꯖꯥꯠꯅꯣ ꯏꯆꯦ?" ꯂꯤꯟꯊꯣꯏꯗꯤ ꯈꯪꯏ, ꯅꯨꯄꯥ ꯃꯥꯅ ꯀꯧꯔꯤꯕꯗꯨ, ꯑꯗꯨꯕꯨ ꯈꯪꯗꯕ ꯁꯥꯗꯨꯅ ꯍꯥꯏꯔꯛꯏ, "ꯈꯪꯗꯤꯌꯦ ꯑꯩꯁꯨ꯫" "ꯆꯪꯍꯧꯗꯣꯏꯔꯣ ꯆꯦ? ꯅꯠꯇ꯭ꯔꯒ ꯍꯥꯟꯅ ꯁꯣꯝꯗ ꯆꯪꯉꯨꯈꯤꯒꯗ꯭ꯔꯣ?" "ꯀꯣꯟꯅ ꯇꯞꯅ ꯆꯠꯂꯒꯦ, ꯂꯥꯛꯑꯣ ꯆꯠꯂꯁꯤ꯫" ꯅꯔꯁ ꯑꯗꯨꯁꯨ ꯍꯣꯏ ꯍꯥꯏꯔꯒ ꯃꯈꯣꯏꯅꯤ ꯂꯣꯏꯅꯗꯨꯅ ꯅꯔꯁ ꯔꯨꯝ ꯑꯗꯣꯝꯗ ꯂꯥꯛꯇꯨꯅ ꯆꯪꯈ꯭ꯔꯦ꯫ ꯂꯤꯆꯤꯡꯂꯨꯏ ꯃꯥꯒꯤ ꯀꯥꯗ ꯂꯩꯔꯤꯉꯩ ꯅꯔꯁꯁꯤꯡꯅ ꯃꯄꯥꯟꯗ ꯋꯥꯔꯤ ꯁꯥ ꯁꯥꯗꯨꯅ ꯆꯠꯂꯤꯕꯗꯨ ꯇꯥꯔꯛꯏ꯫ "ꯂꯤꯆꯤꯡꯒꯤ ꯕꯕꯥꯗꯣ ꯉꯁꯤꯗꯤ ꯉꯟꯇꯥ ꯂꯥꯛꯏ꯫ ꯀꯩꯗꯧꯕ ꯌꯥꯎꯔꯕꯅꯣ ꯈꯪꯗꯦ꯫ ꯑꯃꯅ ꯑꯃꯨꯛ ꯃꯁꯥꯁꯨ ꯁꯣꯟꯖꯤꯟꯕ ꯃꯥꯜꯂꯦꯀꯣ꯫" "ꯍꯣꯏ, ꯑꯗꯨꯕꯨꯗꯤ ꯏꯆꯦ, ꯂꯤꯆꯤꯡꯗ ꯑꯣꯏꯔ ꯃꯥꯜꯂꯦ, ꯃꯆꯤꯟ ꯃꯅꯥꯎꯗꯁꯨ꯫ ꯑꯗꯨꯗꯗꯤ ꯀꯥꯏꯗꯩ ꯉꯥꯎꯗꯅꯕꯨ ꯆꯠꯇꯦꯅꯦ꯫ ꯈꯪꯗ꯭ꯔꯦꯗ, ꯌꯥꯝ ꯅꯨꯡꯉꯥꯏꯇꯦ꯫" ꯑꯁꯨꯝ ꯇꯧꯅ ꯋꯥꯔꯤ ꯁꯥꯟꯅꯗꯨꯅ ꯃꯥꯒꯤ ꯀꯥ ꯂꯥꯟꯈꯤꯕꯗꯨ ꯇꯥꯕꯗ ꯂꯤꯆꯤꯡꯂꯨꯏ ꯃꯥꯒꯤ ꯕꯦꯗ ꯑꯗꯨꯗ ꯐꯝꯂꯝꯕꯗꯒꯤ ꯇꯞꯅ ꯍꯧꯒꯠꯇꯨꯅ ꯃꯄꯥꯟꯗ ꯊꯣꯛꯂꯛꯏ꯫ ꯑꯗꯨꯒ ꯅꯔꯁꯁꯤꯡꯗꯨꯅ ꯍꯥꯏꯅꯔꯤꯕꯗꯨ ꯑꯆꯨꯝꯕ꯭ꯔꯥ ꯍꯥꯏꯅ ꯃꯈꯥꯗ ꯌꯦꯡꯂꯛꯏ꯫ ꯎꯗꯕꯗꯨꯗ ꯇꯞꯅ ꯆꯠꯄ ꯍꯧꯏ꯫ ꯑꯁꯨꯝ ꯑꯁꯨꯝ ꯂꯥꯛꯄꯅ ꯌꯥꯏꯊꯣꯏꯒꯤ ꯔꯨꯝ ꯑꯗꯨꯗꯒꯤ ꯃꯥꯒꯤ ꯃꯄꯥꯒꯤ ꯃꯈꯣꯜ ꯇꯥꯔꯛꯄꯗꯨꯗ ꯇꯞꯅ ꯊꯣꯡꯖꯤꯜ ꯑꯗꯨ ꯂꯦꯞꯇꯨꯅ ꯌꯥꯏꯊꯣꯏ ꯑꯃꯗꯤ ꯌꯥꯏꯄꯨꯏꯅ ꯁꯥꯟꯅꯔꯤꯕ ꯋꯥꯔꯤꯁꯤꯡ ꯑꯗꯨ ꯇꯥꯗꯨꯅ ꯂꯩ꯫ ꯑꯗꯨꯕꯨ ꯌꯥꯏꯊꯣꯏ ꯑꯃꯗꯤ ꯌꯥꯏꯄꯨꯏꯅ ꯁꯥꯟꯅꯔꯤꯕ ꯋꯥꯔꯤꯗꯨ ꯇꯥꯕꯗ ꯃꯥ ꯇꯥꯗꯨꯅ ꯂꯩꯕ ꯉꯝꯂꯛꯇ꯭ꯔꯦ꯫ ꯄ꯭ꯔꯞ ꯄ꯭ꯔꯞ ꯄꯔꯗꯥꯗꯨ ꯍꯥꯡꯗꯣꯛꯂꯒ, "ꯑꯩ ꯌꯥꯕ ꯉꯝꯂꯣꯏꯌꯦ!" ꯌꯥꯏꯊꯣꯏ ꯑꯃꯗꯤ ꯌꯥꯏꯄꯨꯏ ꯂꯤꯆꯤꯡꯂꯨꯏꯗ ꯆꯞ ꯃꯥꯟꯅꯅ ꯌꯦꯡꯂꯛꯏ꯫ ꯌꯥꯏꯄꯨꯏ ꯃꯆꯥꯅꯨꯄꯤꯒꯤ ꯃꯅꯥꯛꯇ ꯍꯧꯒꯠꯇꯨꯅ ꯆꯪꯁꯤꯜꯂꯛꯏ꯫ "ꯏꯄꯥꯒꯤ ꯂꯤꯆꯤꯡ!" ꯂꯤꯆꯤꯡꯂꯨꯏ ꯌꯥꯏꯊꯣꯏꯗ ꯑꯩ ꯉꯝꯂꯣꯏ ꯍꯥꯏꯕ ꯃꯤꯠꯌꯦꯡ ꯑꯃ ꯑꯗꯨꯃꯛ ꯌꯦꯡꯂꯝꯂꯒ ꯃꯄꯥꯗ ꯌꯦꯡꯂꯛꯏ꯫ ꯌꯥꯏꯄꯨꯏ ꯃꯆꯥꯕꯨ ꯇꯞꯅ ꯁꯣꯐꯥꯗꯨꯗ ꯐꯝꯊꯍꯜꯂꯤ, ꯑꯗꯨꯒ ꯇꯞꯅ ꯍꯥꯏꯔꯛꯏ, "ꯏꯆꯦ, ꯗꯣꯛꯇꯔꯅ ꯍꯥꯏꯕꯁꯤ ꯅꯪꯕꯨ ꯃꯥꯒꯤ ꯌꯨꯝꯗ ꯊꯝꯂꯒꯦ, ꯑꯗꯨꯒ ꯂꯥꯌꯦꯡꯕꯤꯕ ꯄꯥꯝꯂꯦ ꯍꯥꯏꯅꯦ꯫ ꯁꯤꯗ ꯏꯄꯥꯅꯁꯨ ꯌꯥꯅꯤꯡꯂꯦ꯫ ꯏꯄꯥꯒꯤꯗꯤ ꯅꯪ ꯅꯊꯟꯇꯅꯤ, ꯅꯥꯏꯇꯣꯝ ꯁꯥꯠꯄꯤ ꯏꯆꯥꯅꯤ꯫ ꯃꯁꯤꯗ ꯅꯪꯅ ꯁꯤꯒꯨꯝꯕ ꯐꯤꯕꯝꯗ ꯂꯩꯔꯒ ꯏꯄꯥꯅ ꯋꯥꯕ ꯍꯦꯜꯂꯤꯅꯦ꯫ ꯏꯄꯥ ꯋꯥꯈꯜ ꯋꯥꯕꯤꯈ꯭ꯔꯦ꯫" ꯋꯥꯍꯩꯁꯦ ꯍꯥꯏꯅ ꯌꯥꯏꯄꯨꯏ ꯃꯤꯠꯂꯨꯗꯒꯤ ꯄꯤꯔꯥꯡ ꯁꯤꯟꯊꯔꯛꯏ꯫ ꯂꯤꯆꯤꯡꯂꯨꯏ ꯃꯄꯥꯅ ꯀꯞꯂꯤꯕꯗꯨ ꯎꯕꯗ ꯇꯞꯅ ꯃꯈꯨꯠ ꯑꯗꯨꯅ ꯃꯄꯥꯒꯤ ꯈꯨꯏꯔꯕ ꯃꯃꯥꯏꯒꯤ ꯎꯟꯁꯥꯗꯨꯗ ꯅꯥꯗꯨꯅ ꯁꯤꯟꯊꯔꯛꯂꯤꯕ ꯄꯤꯔꯥꯡꯁꯤꯡ ꯑꯗꯨ ꯇꯩꯊꯣꯛꯄꯤ꯫ ꯌꯥꯏꯊꯣꯏ ꯂꯤꯆꯤꯡꯂꯨꯏꯗ ꯌꯦꯡꯂꯒ, "ꯂꯤꯆꯤꯡ, ꯅꯐꯤ ꯅꯔꯣꯜ ꯂꯣꯏꯁꯤꯜꯂꯨꯔꯣ꯫" ꯂꯤꯆꯤꯡ ꯌꯥꯏꯊꯣꯏꯗ ꯌꯦꯡꯂꯒ, "ꯁꯥꯔ ꯗꯣꯛꯇꯔ꯫" ꯌꯥꯏꯊꯣꯏ ꯅꯨꯄꯤ ꯃꯥꯅ ꯌꯦꯡꯂꯛꯄ ꯃꯤꯠꯌꯦꯡ ꯑꯗꯨꯒꯤ ꯑꯥꯔꯊ ꯈꯪꯗꯨꯅ ꯇꯞꯅ ꯃꯃꯤꯠ ꯎꯏꯁꯤꯜꯂꯒ ꯊꯥꯖꯕ ꯄꯤꯕ ꯃꯑꯣꯡꯗ ꯍꯥꯏꯔꯛꯏ, "ꯑꯩꯅ ꯐꯅꯕ ꯁꯤꯜꯂꯒꯦ꯫" ꯂꯤꯆꯤꯡꯂꯨꯏ ꯐꯝꯂꯝꯕꯗꯒꯤ ꯇꯞꯅ ꯍꯧꯒꯠꯇꯨꯅ ꯊꯣꯛꯂꯛꯏ, ꯑꯗꯨꯒ ꯃꯥꯒꯤ ꯔꯨꯝ ꯇꯝꯅ ꯈꯣꯡꯊꯥꯡ ꯑꯗꯨ ꯊꯥꯡꯕ ꯍꯧꯔꯛꯏ꯫ ꯈꯣꯡꯊꯥꯡ ꯑꯗꯨꯁꯨ ꯂꯨꯝꯁꯤꯟꯈ꯭ꯔꯦ꯫ ꯆꯠꯅꯤꯡꯗꯦ ꯍꯥꯏꯕ ꯃꯇꯥꯒꯨꯝ, ꯑꯗꯨꯕꯨ ꯊꯥꯡꯗꯕꯗꯤ ꯌꯥꯗꯦ ꯍꯥꯏꯕ ꯃꯇꯥꯒꯨꯝ ꯊꯥꯡꯂꯤ꯫ ꯋꯥꯈꯜꯗꯁꯨ ꯋꯥꯍꯪ ꯀꯌꯥ ꯆꯣꯡꯊꯣꯔꯛꯂꯤ꯫ ꯆꯨꯝꯂꯤꯕ꯭ꯔꯥ ꯑꯩꯅ ꯇꯧꯔꯤꯕꯁꯦ? ꯃꯉꯣꯟꯗ ꯑꯌꯦꯠꯄ ꯑꯣꯏꯔꯒ ꯇꯣꯛꯀꯗ꯭ꯔꯥ? ꯃꯥꯅ ꯑꯩꯒꯤꯗꯃꯛ ꯑꯁꯨꯛ ꯈꯟꯕꯤꯔꯤꯁꯤꯅ ꯀꯔꯤꯒꯤꯔꯥ? ꯂꯤꯆꯤꯡꯂꯨꯏ ꯋꯥꯈꯜ ꯑꯗꯨ ꯐꯨꯝꯕꯪꯅꯔꯦ꯫ ꯍꯦꯟꯃꯜꯂꯦꯀꯣ ꯊꯃꯣꯏꯒꯤ ꯅꯤꯡꯉꯥꯏꯁꯦ꯫ ꯃꯤ ꯑꯃꯕꯨ ꯑꯉꯥꯎꯕ ꯑꯣꯜꯍꯜꯂꯒꯦ ꯍꯥꯏꯔꯕꯁꯨ ꯉꯝꯃꯤ, ꯑꯗꯨꯕꯨ ꯅꯣꯡꯗꯝꯕ ꯃꯥꯅ ꯀꯔꯤꯕꯨ ꯇꯝꯂꯤꯕ? ꯌꯦꯡꯕ ꯇꯥꯕꯅꯤ ꯀꯨꯝꯍꯩꯁꯦ, ꯅꯣꯡꯗꯝꯕ ꯃꯥꯅ ꯁꯤꯜꯂꯛꯄ ꯀꯨꯝꯍꯩꯁꯦ꯫ ꯂꯤꯟꯊꯣꯏ ꯅꯔꯁ ꯔꯨꯝ ꯑꯗꯨꯗ ꯃꯥꯒꯤ ꯕꯦꯒ ꯅꯨꯡ ꯊꯅꯝꯂꯒ ꯂꯨꯋꯥꯡꯕꯒꯤ ꯔꯨꯝ ꯇꯝꯅ ꯂꯥꯛꯏ꯫ ꯆꯠꯅ ꯆꯠꯅ ꯋꯥꯈꯜꯗꯁꯨ, "ꯀꯩꯃꯨꯛ ꯍꯥꯏꯗꯣꯏꯖꯥꯠꯅꯣ ꯁꯤꯅ ꯑꯃꯨꯛ ꯑꯩꯗꯤꯕ?" ꯃꯥꯅ ꯂꯥꯛꯂꯤꯕ ꯔꯨꯝ ꯑꯗꯨꯁꯨ ꯌꯧꯔꯛꯇꯨꯅ ꯇꯞꯅ ꯊꯣꯡꯖꯤꯜ ꯑꯗꯨ ꯂꯦꯞꯂꯒ, "May I come in, doctor?" ꯂꯨꯋꯥꯡꯕ ꯑꯣꯟꯊꯣꯛꯇꯨꯅ ꯐꯝꯗꯨ ꯂꯩꯔꯤꯉꯩ ꯅꯨꯄꯤ ꯃꯥꯒꯤ ꯈꯣꯟꯖꯦꯜꯗꯨ ꯇꯥꯕꯗ ꯅꯣꯛꯐꯦꯠ ꯇꯧꯔꯒ, "Yes, come in." ꯂꯤꯟꯊꯣꯏꯁꯨ ꯇꯞꯅ ꯔꯨꯝ ꯑꯗꯨꯗ ꯆꯪꯉꯛꯇꯨꯅ ꯂꯨꯋꯥꯡꯕꯅ ꯐꯝꯂꯤꯕ ꯃꯄꯥꯗꯨꯒꯤ ꯍꯦꯛ ꯃꯥꯌꯣꯛꯅꯅ ꯂꯦꯞꯇꯨꯅ ꯂꯩ꯫ ꯂꯨꯋꯥꯡꯕꯗꯨꯃꯛ ꯑꯣꯟꯊꯣꯛꯇꯨꯅ ꯐꯝꯂꯒ ꯍꯥꯏꯔꯛꯏ, "Take your seat." ꯂꯤꯟꯊꯣꯏ ꯋꯥꯈꯜꯗ ꯑꯃꯨꯛ ꯈꯟꯖꯥꯅꯩ, "ꯀꯩꯗꯧꯔꯖꯥꯠꯅꯣ?" ꯑꯗꯨꯕꯨ ꯇꯞꯅ ꯃꯥꯒꯤ ꯅꯥꯀꯟꯗ ꯂꯩꯔꯤꯕ ꯆꯤꯌꯔ ꯑꯗꯨ ꯆꯤꯡꯊꯣꯛꯂꯒ ꯐꯝꯊꯗꯨꯅ ꯂꯨꯋꯥꯡꯕꯗ ꯌꯦꯡꯂꯒ ꯍꯪꯂꯛꯏ, "ꯀꯩꯗꯧꯔꯒꯦ?" ꯂꯨꯋꯥꯡꯕ ꯑꯣꯟꯊꯣꯛꯇꯨꯅ ꯐꯝꯂꯝꯕꯗꯒꯤ ꯅꯨꯄꯤ ꯃꯉꯣꯟꯗ ꯆꯤꯌꯔꯗꯨ ꯎꯪꯗꯨꯅ ꯑꯣꯟꯁꯤꯜꯂꯛꯏ꯫ "Sister, mind your word." ꯂꯤꯟꯊꯣꯏ ꯏꯀꯥꯏꯅ ꯃꯃꯥꯏ ꯂꯩꯊꯈꯤꯗꯨꯅ, "ꯍꯣꯏ, ꯗꯣꯛꯇꯔ꯫" ꯂꯨꯋꯥꯡꯕ ꯅꯨꯄꯤ ꯃꯥꯕꯨ ꯎꯕꯗ ꯊꯃꯣꯏꯗꯗꯤ ꯅꯣꯛꯂꯤ, ꯃꯄꯥꯟ ꯊꯣꯡꯗꯗꯤ ꯃꯥ ꯀꯔꯤꯁꯨ ꯇꯧꯗꯕ ꯁꯥꯗꯨꯅ ꯃꯥꯏꯊꯣꯡꯗ ꯀꯔꯤꯝꯇ ꯇꯥꯍꯟꯗꯅ ꯂꯩ꯫ ꯂꯨꯋꯥꯡꯕ ꯇꯞꯅ, "ꯉꯁꯤ ꯂꯤꯁꯤꯡꯗꯣ ꯗꯣꯛꯇꯔ ꯌꯥꯏꯊꯣꯏꯒꯤ ꯌꯨꯝꯗ ꯑꯣꯏꯅ ꯄꯨꯔꯅꯤ꯫ ꯑꯗꯨꯅ ꯃꯥꯒꯤ ꯔꯤꯖꯜ ꯑꯅꯧꯕꯗꯣ ꯔꯦꯀꯣꯔꯠ ꯕꯨꯛ ꯑꯗꯨꯗ ꯏꯁꯤꯜꯂꯒ ꯄꯤꯈꯠꯂꯛꯑꯣ꯫" ꯂꯤꯟꯊꯣꯏ ꯑꯗꯨꯃꯛ ꯃꯈꯥꯗ ꯌꯦꯡꯂꯒ, "ꯍꯣꯏ, ꯗꯣꯛꯇꯔ꯫" ꯂꯨꯋꯥꯡꯕ ꯇꯞꯅ, "ꯑꯩ ꯄ꯭ꯔꯣꯐꯦꯁꯅꯦꯜꯒ ꯄ꯭ꯔꯥꯏꯚꯦꯠ ꯂꯥꯏꯐꯀ ꯄꯨꯟꯁꯤꯟꯅꯕ ꯄꯥꯝꯗꯦ꯫ ꯁꯤꯗ ꯋꯥꯔꯧꯅꯔꯣꯏꯁꯤ꯫" ꯂꯤꯟꯊꯣꯏ ꯑꯗꯨꯃꯛ ꯇꯞꯅ, "ꯀꯩꯁꯨ ꯀꯥꯏꯗꯦꯗ, ꯗꯣꯛꯇꯔ, ꯑꯩ ꯋꯥꯔꯧꯗꯦ꯫" "ꯆꯤꯟꯕꯥꯟꯗ ꯋꯥꯔꯧꯗꯦ ꯍꯥꯏꯔꯕꯁꯨ ꯃꯥꯏꯊꯣꯡꯗ ꯅꯪꯒꯤ ꯅꯑꯣꯡꯗꯨꯅꯗꯤ ꯇꯥꯛꯂꯤ꯫ ꯅꯪ ꯇꯁꯦꯡꯅ ꯑꯩꯉꯣꯟꯗ ꯋꯥꯔꯧꯔꯦ ꯍꯥꯏꯕ꯫" ꯂꯤꯟꯊꯣꯏ ꯅꯣꯟꯊꯗꯨꯅ ꯌꯦꯡꯂꯝꯕꯗꯒꯤ ꯐꯠ ꯃꯀꯣꯛ ꯍꯥꯏꯒꯠꯇꯨꯅ ꯂꯨꯋꯥꯡꯕꯗ ꯌꯦꯡꯂꯒ, "ꯗꯣꯛꯇꯔ, ꯑꯩ ꯑꯃꯨꯛ ꯊꯣꯛꯅꯕ ꯇꯧꯔꯒꯦ꯫" "ꯑꯣ, ꯍꯣꯏ, ꯍꯣꯏ꯫ ꯑꯗꯣ ꯔꯤꯄꯣꯔꯠꯇꯣ ꯄꯨꯡ 1ꯒꯤ ꯃꯃꯥꯡꯗ ꯄꯨꯔꯛꯑꯣ꯫" "ꯍꯣꯏ, ꯗꯣꯛꯇꯔ꯫" ꯋꯥꯍꯩꯁꯦ ꯍꯥꯏꯔꯝꯂꯒ ꯔꯨꯝ ꯑꯗꯨꯗꯒꯤ ꯊꯣꯛꯂꯛꯏ꯫ ꯂꯤꯟꯊꯣꯏ ꯊꯣꯛꯂꯛ ꯊꯣꯛꯂꯛꯅ ꯃꯄꯥꯟ ꯌꯧꯕꯒ ꯃꯅꯨꯡꯂꯣꯝꯗ ꯄꯩꯅ ꯌꯦꯡꯗꯨꯅ ꯃꯆꯤꯟꯗ ꯃꯨꯔꯨꯝ ꯃꯨꯔꯨꯝ ꯁꯣꯟꯗꯨꯅ ꯆꯠꯄ ꯍꯧꯏ꯫ "ꯄ꯭ꯔꯣꯐꯦꯁꯅꯦꯜꯒ ꯄ꯭ꯔꯥꯏꯚꯦꯠ ꯂꯥꯏꯐꯀ ꯄꯨꯟꯗꯦ ꯀꯥꯏꯅ ꯋꯥꯔꯤꯗꯗꯤ ꯄ꯭ꯔꯥꯏꯚꯦꯠ ꯂꯥꯏꯐꯀꯤ ꯋꯥꯔꯤ ꯃꯥꯟꯕ ꯉꯥꯛꯇ꯫ ꯑꯩꯈꯣꯏ ꯅꯥꯎꯕꯒ ꯑꯣꯏꯔꯝꯃꯗꯤꯕ, ꯈꯪꯒꯗꯕꯅꯤꯀꯣ꯫ ꯃꯨꯔꯨꯝ ꯃꯨꯔꯨꯝ ꯁꯣꯟꯗꯨꯅ ꯂꯥꯛꯄꯒꯤ ꯂꯝꯕꯤꯗꯨꯗ ꯂꯤꯆꯤꯡꯂꯨꯏ ꯇꯟꯗꯦ ꯃꯥꯟꯗꯦ ꯆꯠꯂꯤꯕꯗꯨ ꯎꯏ꯫ ꯂꯤꯆꯤꯡꯂꯨꯏ ꯍꯦꯛ ꯎꯕꯗ ꯂꯨꯋꯥꯡꯕꯅ ꯍꯥꯏꯔꯛꯈꯤꯕ ꯋꯥꯍꯩꯗꯨ ꯈꯪꯅꯤꯡ ꯅꯤꯡꯁꯤꯡꯂꯛꯇꯨꯅ ꯄ꯭ꯔꯞ ꯄ꯭ꯔꯞ ꯅꯨꯄꯤ ꯃꯥꯒꯤ ꯃꯅꯥꯛꯇ ꯂꯥꯛꯏ꯫ ꯂꯤꯆꯤꯡ! ꯂꯤꯆꯤꯡꯂꯨꯏ ꯅꯣꯟꯊꯗꯨꯅ ꯆꯠꯂꯝꯕꯗꯒꯤ ꯂꯤꯟꯊꯣꯏꯅ ꯀꯧꯔꯛꯄꯗꯨꯗ ꯂꯤꯟꯊꯣꯏꯗ ꯌꯦꯡꯂꯒ, "ꯍꯨꯝ?" ꯂꯤꯟꯊꯣꯏ ꯇꯞꯅ ꯂꯤꯆꯤꯡꯂꯨꯏꯕꯨ ꯀꯣꯜꯂꯒ, "ꯉꯁꯤ ꯆꯠꯂꯅꯤ ꯍꯥꯏꯅꯦ?" ꯂꯤꯆꯤꯡꯂꯨꯏ ꯂꯤꯟꯊꯣꯏꯗ ꯌꯦꯡꯂꯝꯕꯗꯒꯤ ꯃꯤꯐꯝ ꯍꯣꯡꯂꯒ, "ꯎꯝ, ꯆꯠꯄꯤꯔꯅꯤ꯫ ꯀꯩꯁꯨ ꯈꯜꯂꯨꯅꯨꯁꯦ꯫ ꯑꯩꯁꯨ ꯑꯗꯨꯝ ꯂꯥꯛꯀꯅꯤꯌꯦ, ꯌꯥꯏꯍꯣꯏꯗꯅꯦ ꯍꯥꯏꯕꯅꯤꯅ꯫" "ꯆꯦ ꯂꯤꯟꯊꯣꯏ, ꯑꯁꯦꯡꯕ?" "ꯍꯣꯏ ꯃꯤ ꯅꯪꯕꯣ, ꯑꯩꯕꯨ ꯑꯃꯨꯛ ꯁꯤꯗ ꯐꯥꯒꯤ ꯇꯧꯈꯤꯗ꯭ꯔꯣ?" ꯑꯁꯨꯝ ꯃꯈꯣꯏ ꯑꯅꯤꯁꯨ ꯋꯥꯔꯤ ꯁꯥꯟꯅ ꯁꯥꯟꯅ ꯂꯤꯆꯤꯡꯂꯨꯏꯒꯤ ꯀꯥꯗ ꯄꯣꯠꯆꯩꯁꯤꯡ ꯂꯣꯏꯁꯤꯟꯕ ꯆꯪꯈ꯭ꯔꯦ꯫ ꯑꯌꯨꯛꯀꯤ ꯄꯨꯡ 9 ꯇꯥꯕ ꯃꯇꯝꯗꯅꯤ ꯌꯥꯏꯊꯣꯏꯒꯤ ꯃꯃꯥ ꯃꯦꯝꯆꯥ ꯅꯥꯆꯣꯝꯒ ꯍꯥꯞꯇꯨꯅ ꯐꯖꯅ ꯀꯦꯗꯨꯅ ꯊꯣꯛꯂꯛꯏ꯫ ꯃꯥꯅ ꯊꯣꯛꯂꯛꯄꯗꯨ ꯁꯨꯃꯥꯡꯒꯤ ꯅꯥꯀꯟ ꯑꯣꯏꯅ ꯐꯥꯏꯜ ꯈꯔ ꯌꯦꯡꯗꯨꯅ ꯂꯩꯔꯝꯕ ꯅꯣꯡꯌꯥꯏꯅ ꯎꯗꯨꯅ, "ꯑꯩ, ꯃꯃꯥ, ꯀꯗꯥꯏ ꯆꯠꯇꯧꯔꯤꯅꯣ?" ꯃꯦꯝꯆꯥ ꯅꯣꯡꯌꯥꯏꯗ ꯌꯦꯡꯂꯒ, "ꯃꯈꯣꯏ ꯑꯩꯒ꯭ꯌꯥ ꯏꯃꯧ ꯍꯥꯏꯕ ꯆꯠꯂꯨꯒꯦ꯫" "ꯍꯣꯏ, ꯍꯣꯏ, ꯑꯗꯣ ꯉꯟꯃꯟꯗ꯭ꯔꯣ ꯅꯪꯅ ꯆꯠꯇꯣꯏ ꯇꯧꯔꯤꯁꯤꯕꯣ?" "ꯀꯔꯤꯗ ꯉꯜꯂꯤꯒꯦ? ꯑꯌꯨꯛꯀꯤ ꯄꯨꯡ 9 ꯇꯥꯔꯦ꯫" ꯅꯣꯡꯌꯥꯏ ꯃꯦꯝꯆꯥꯗ ꯃꯨꯟꯅ ꯌꯦꯡꯗꯨꯅ ꯂꯩ꯫ ꯃꯦꯝꯆꯥ ꯃꯥꯒꯤ ꯅꯨꯄꯥꯗ ꯌꯦꯡꯂꯛꯄꯗ ꯅꯣꯡꯌꯥꯏꯅ ꯃꯨꯟꯅ ꯌꯦꯡꯗꯨꯅ ꯂꯩꯔꯝꯕꯗꯨꯗ ꯍꯥꯏꯐꯦꯠ ꯃꯁꯥꯒꯤ ꯑꯀꯣꯏꯕꯗ ꯌꯦꯡꯂꯒ, "ꯀꯔꯤꯅꯣ ꯃꯈꯣꯏ ꯑꯩꯒ꯭ꯌꯥ? ꯀꯔꯤ ꯁꯣꯏꯔꯒꯦ ꯑꯗꯨꯛ ꯃꯨꯟꯅ ꯌꯦꯡꯕꯤꯔꯤꯕꯗꯨꯕꯣ?" "ꯍꯩ, ꯃꯃꯥ ꯅꯪꯁꯤ ꯀꯦꯊꯣꯔꯛꯂꯕꯗꯤ ꯍꯥꯟꯅꯒꯤ ꯐꯖꯕꯗꯣ, ꯍꯩ, ꯍꯟꯖꯤꯜꯂꯛꯏꯅꯦꯍꯦ꯫" ꯃꯦꯝꯆꯥ ꯅꯣꯡꯌꯥꯏꯒꯤ ꯋꯥꯍꯩꯗꯨꯗ ꯅꯣꯛꯂꯒ, "ꯑꯗ ꯇꯥꯏ, ꯍꯅꯨꯊꯪꯁꯤꯗ ꯅꯣꯛꯆꯅꯤꯡꯗ꯭ꯔꯥ?" "ꯍꯩ, ꯐꯥꯒꯤ ꯅꯠꯇꯦꯅꯦ, ꯐꯖꯕ ꯍꯥꯏꯕꯁꯦ ꯂꯣꯠꯁꯤꯟꯕ ꯌꯥꯗꯦ ꯍꯥꯏꯁꯦ ꯁꯤꯗꯅꯤ꯫ ꯂꯩꯁꯥꯔꯤꯉꯩ ꯅꯪꯅ ꯐꯖꯕꯗꯣ, ꯑꯁ, ꯅꯪꯒꯤ ꯍꯥꯛꯇꯛꯇ ꯃꯤ ꯀꯌꯥꯅꯣ ꯑꯩꯅ ꯅꯣꯏ ꯊꯣꯡꯒꯥꯜꯗ ꯐꯨꯈꯤꯕꯗꯨꯕꯣ?" "ꯍꯣ, ꯑꯩꯅꯅꯦ ꯀꯦꯔꯣꯏꯅ ꯀꯦꯕꯤꯗꯕꯅꯤ꯫ ꯃꯈꯣꯏ ꯑꯩꯒ꯭ꯌꯥꯒꯤ ꯈꯝꯕꯜ ꯈꯨꯆꯥꯎꯗꯨꯗꯅꯦ ꯂꯨꯍꯣꯡꯕ ꯅꯧꯔꯤꯉꯩꯗꯁꯨ ꯅꯠꯇ꯭ꯔꯣ ꯃꯤ ꯆꯨꯝꯅ ꯕꯥꯔꯇꯣꯟ ꯊꯤꯟꯕ ꯂꯥꯛꯆꯕꯗꯣ ꯂꯨꯝꯕ ꯂꯥꯛꯏꯅꯦ ꯍꯥꯏꯗꯅ ꯐꯨꯈꯤꯕꯗꯣ?" ꯅꯣꯡꯌꯥꯏ ꯅꯣꯛꯂꯒ, "ꯑꯁ, ꯃꯇꯝꯗꯨꯗ ꯂꯩꯀꯥꯏ ꯁꯔꯥꯁꯟꯕꯅꯤꯀꯣ ꯅꯣꯡꯌꯥꯏꯗꯣ ꯕꯥꯔꯇꯣꯟ ꯊꯤꯟꯕ ꯂꯥꯛꯄ ꯃꯤ ꯐꯨꯔꯛꯑꯦꯅ꯫" "ꯍꯧꯖꯤꯛꯇꯗ ꯅꯣꯛꯂꯕꯒꯤ ꯋꯥꯅꯤ, ꯃꯇꯝꯗꯨꯒꯤ ꯁꯥꯊꯤꯕꯗꯨꯗꯤ ꯍꯥꯏ ꯀꯥꯟꯅꯗ꯭ꯔꯦ꯫" "ꯍꯣꯏ ꯌꯥꯔꯦ, ꯑꯗꯣ ꯀꯗꯥꯏ ꯆꯠꯀꯦ ꯍꯥꯏꯅꯣ?" "ꯀꯔꯤꯅꯣ, ꯍꯧꯖꯤꯛꯇ ꯍꯥꯏꯈꯤꯕꯗꯣ ꯇꯥꯍꯧꯗ꯭ꯔꯕꯣ? ꯏꯃꯧ ꯍꯥꯏꯅꯕ ꯆꯠꯂꯨꯒꯦ, ꯕꯤꯅꯥ ꯍꯣꯏꯗ꯫" ꯑꯁꯨꯝ ꯋꯥꯔꯤ ꯁꯥꯟꯅꯔꯤ ꯅꯣꯡꯌꯥꯏ ꯑꯃꯗꯤ ꯃꯦꯝꯆꯥ꯫ ꯑꯁꯨꯝꯅ ꯂꯩꯔꯤꯉꯩ ꯁꯨꯃꯥꯡ ꯇꯝꯅ ꯌꯥꯏꯊꯣꯏ ꯒꯥꯔꯤ ꯊꯧꯖꯤꯜꯂꯛꯏ꯫ ꯃꯆꯥꯅ ꯉꯟꯇꯥ ꯍꯜꯂꯛꯄꯗꯨꯗ ꯃꯦꯝꯆꯥ ꯑꯃꯗꯤ ꯅꯣꯡꯌꯥꯏ ꯀꯩꯗꯧꯔꯕꯖꯥꯠꯅꯣ ꯈꯟꯅ ꯃꯆꯥꯗ ꯌꯦꯡꯗꯨꯅ ꯂꯩ꯫ ꯌꯥꯏꯊꯣꯏ ꯇꯞꯅ ꯀꯨꯝꯊꯔꯒ ꯃꯅꯤꯡ ꯁꯤꯠꯀꯤ ꯊꯣꯡꯗꯨ ꯍꯥꯡꯗꯣꯛꯄꯤꯔꯛꯏ꯫ ꯂꯤꯁꯤꯡꯂꯨꯏ ꯇꯞꯅ ꯀꯨꯝꯊꯔꯛꯇꯨꯅ ꯌꯥꯏꯊꯣꯏꯒꯤ ꯇꯨꯡ ꯑꯣꯏꯅ ꯂꯦꯞꯂꯒ ꯂꯩ꯫ ꯑꯁꯣꯝꯒꯤ ꯃꯈꯣꯏꯒꯤ ꯇꯨꯡꯗ ꯂꯨꯋꯥꯡꯕꯒꯤ ꯒꯥꯔꯤ ꯑꯃꯨꯛ ꯊꯧꯖꯤꯜꯂꯛꯏ, ꯑꯗꯨꯒ ꯌꯥꯏꯄꯨꯏ, ꯂꯤꯟꯊꯣꯏ ꯑꯃꯗꯤ ꯂꯨꯋꯥꯡꯕ ꯀꯨꯝꯊꯔꯛꯇꯨꯅ ꯆꯪꯁꯤꯜꯂꯛꯏ꯫ ꯅꯣꯡꯌꯥꯏꯅ ꯌꯥꯏꯄꯨꯏ ꯎꯕꯗ, "ꯑꯦ, ꯏꯇꯥꯎ!" ꯌꯥꯏꯄꯨꯏꯁꯨ ꯅꯣꯛꯂꯒ, "ꯏꯇꯥꯎ, ꯀꯔꯝ ꯀꯔꯝ ꯄꯥꯜꯂꯤꯒꯦ?" "ꯈꯪꯗꯦꯗ, ꯄꯪꯍꯤꯡꯗ ꯃꯍꯤꯡꯉꯤꯗꯨꯅꯤ꯫ ꯂꯥꯛꯑꯣ, ꯏꯇꯥꯎ, ꯐꯝꯃꯨ ꯂꯥꯎꯅꯦ꯫" ꯂꯤꯟꯊꯣꯏ ꯎꯕꯗ ꯃꯦꯝꯆꯥꯗꯣ ꯍꯔꯥꯎꯅ, "ꯕꯤꯅꯥꯒꯤ ꯃꯆꯥꯅꯨꯄꯤꯗꯣ ꯅꯠꯇ꯭ꯔꯣ ꯅꯪꯕꯣ?" ꯂꯤꯟꯊꯣꯏꯁꯨ ꯅꯣꯛꯐꯦꯠ ꯇꯧꯅ, "ꯃꯥꯅꯤ ꯏꯃꯥ꯫ ꯍꯥꯏꯃ, ꯍꯥꯏꯃ, ꯑꯩꯁꯨ ꯍꯧꯖꯤꯛꯇ ꯅꯣꯏꯗ ꯆꯠꯀꯦꯅ ꯇꯧꯔꯝꯕꯅꯤ꯫ ꯂꯥꯛꯑꯣ, ꯂꯥꯛꯑꯣ, ꯆꯪꯉꯣ, ꯆꯪꯉꯣ, ꯏꯃꯨꯡꯗ ꯄꯨꯁꯤꯟꯕꯤꯔꯣ꯫" ꯂꯨꯋꯥꯡꯕ ꯃꯦꯝꯆꯥꯅ ꯁꯦꯠꯂꯝꯂꯤꯕ ꯗ꯭ꯔꯦꯁ ꯃꯑꯣꯡ ꯑꯗꯨꯗ ꯃꯥ ꯍꯥꯏꯐꯦꯠꯇꯤ ꯆꯤꯡꯅꯩ, ꯑꯗꯨꯕꯨ ꯀꯔꯤꯁꯨ ꯍꯦꯟꯅ ꯈꯟꯖꯤꯟꯗ꯭ꯔꯦ꯫ ꯅꯣꯡꯌꯥꯏ ꯌꯥꯏꯊꯣꯏꯗ ꯌꯦꯡꯂꯒ, "ꯄꯨꯁꯤꯜꯂꯨ, ꯄꯨꯁꯤꯜꯂꯨ꯫ ꯏꯆꯥ ꯂꯤꯁꯤꯡ ꯀꯨꯏꯅ ꯅꯥꯕ ꯌꯥꯕ ꯅꯠꯇꯦꯀꯣ, ꯆꯪꯉꯣ, ꯆꯪꯉꯣ꯫" ꯃꯦꯝꯆꯥꯅ, "ꯂꯥꯛꯑꯣ, ꯂꯥꯛꯑꯣ꯫ ꯏꯆꯥ ꯂꯤꯁꯤꯡꯒꯤ ꯂꯩꯅꯕ ꯀꯥꯒꯅꯦ ꯏꯃꯥꯅ ꯉꯔꯥꯡꯅ ꯁꯦꯡꯗꯣꯛꯄ ꯂꯣꯏꯔꯕꯅꯤ, ꯆꯪꯉꯛꯑꯣ꯫" ꯋꯥꯍꯩꯁꯦ ꯍꯥꯏꯔꯒ ꯃꯈꯣꯏ ꯄꯨꯂꯞ ꯏꯃꯨꯡꯗ ꯆꯪꯂꯛꯏ꯫ ꯑꯗꯨꯕꯨ ꯑꯃꯨꯛ ꯁꯨꯃꯥꯡ ꯑꯗꯨꯗ ꯊꯕꯥ ꯃꯥꯒꯤ ꯚꯦꯁꯄꯥ ꯔꯦꯗ ꯃꯆꯨꯗꯨ ꯊꯧꯖꯤꯜꯂꯛꯇꯨꯅ ꯈꯥꯝꯂꯒ ꯄ꯭ꯔꯕꯞ ꯆꯪꯁꯤꯜꯂꯛꯏ꯫ ꯁꯨꯃꯥꯡꯗ ꯂꯩꯔꯤꯕ ꯅꯣꯡꯌꯥꯏꯒꯗꯨ ꯎꯗꯕꯤ ꯌꯥꯏꯊꯣꯏꯕꯨ ꯀꯧꯔꯛꯏ꯫ "ꯌꯥꯏ, ꯌꯥꯏ!" ꯅꯣꯡꯌꯥꯏꯅ, "ꯏꯕꯦꯝꯃ, ꯀꯅꯥ?" ꯊꯕꯥ ꯅꯣꯡꯌꯥꯏꯗ ꯌꯦꯡꯂꯒ, "ꯄꯥꯕꯨꯡ, ꯑꯩꯅꯦ ꯊꯕꯥ, ꯀꯟꯇ꯭ꯔꯦꯛꯇꯔ ꯇꯣꯝꯕꯒꯤ ꯃꯆꯥꯅꯨꯄꯤꯗꯨꯅꯤ꯫" ꯅꯣꯡꯌꯥꯏ ꯃꯤ ꯑꯃ ꯌꯦꯡꯕꯗ ꯃꯅꯨꯡ ꯃꯄꯥꯟ ꯍꯨꯠꯅ ꯌꯦꯡꯕ ꯃꯤꯅꯤ꯫ ꯑꯗꯨꯃꯛ ꯃꯥꯒꯤ ꯎꯞꯂꯤꯕ ꯏꯁꯄꯦꯛ ꯑꯗꯨ ꯍꯥꯏꯐꯦꯠ ꯆꯤꯡꯊꯗꯨꯅ ꯌꯦꯡꯉꯤ, ꯑꯗꯨꯒ ꯋꯥꯈꯜꯗ, "ꯃꯄꯥꯒꯤ ꯃꯆꯥꯅꯤ ꯍꯥꯏꯕꯗ ꯆꯞ ꯆꯥꯏ꯫ ꯑꯣ, ꯆꯪꯉꯣ, ꯆꯪꯉꯣ ꯏꯃꯨꯡꯗ, ꯃꯈꯣꯏ ꯄꯨꯂꯞ ꯂꯩꯈꯤꯕꯅꯤ꯫" ꯊꯕꯥ ꯃꯉꯣꯟꯗ ꯀꯥꯈꯠꯂꯛꯀꯦ ꯇꯧꯕꯒ ꯂꯨꯋꯥꯡꯕ ꯊꯣꯛꯂꯛꯄꯒ ꯃꯄꯥ ꯆꯥꯟꯅꯗꯨꯅ, "ꯑꯦ, ꯊꯕꯥ, ꯀꯩ ꯂꯩꯔꯒꯦ?" ꯊꯕꯥ ꯂꯨꯋꯥꯡꯕꯗ ꯅꯣꯛꯇꯃꯛ ꯅꯣꯛꯂꯒ ꯏꯃꯨꯡꯗ ꯆꯪꯒꯦ ꯇꯧꯏ꯫ ꯃꯇꯧ ꯑꯗꯨꯗ ꯂꯨꯋꯥꯡꯕꯅ ꯈꯪꯍꯥꯏ ꯍꯥꯏꯔꯛꯏ, "ꯈꯣꯡꯎꯞꯇꯨ ꯀꯩꯅꯣ? ꯃꯤ ꯐꯔꯁꯨ ꯐꯠꯇ꯭ꯔꯁꯨ ꯕꯥꯃꯣꯟꯒꯤ ꯏꯃꯨꯡꯅꯤ꯫" "ꯍꯩꯃꯥ, ꯀꯥꯎꯋꯦ ꯑꯩꯗꯤ꯫" ꯋꯥꯍꯩꯁꯦ ꯍꯥꯏꯅ ꯍꯥꯏꯅ ꯂꯨꯋꯥꯡꯕꯗ ꯄꯩꯅ ꯌꯦꯡꯂꯝꯂꯒ ꯈꯣꯡꯎꯞ ꯑꯗꯨ ꯂꯧꯊꯣꯛꯇꯨꯅ ꯊꯅꯝꯂꯒ ꯏꯃꯨꯡꯗ ꯆꯪꯂꯛꯏ꯫ ꯃꯌꯥꯏ ꯀꯥ ꯑꯗꯨꯗ ꯂꯤꯟꯊꯣꯏ, ꯂꯤꯆꯤꯡꯂꯨꯏ, ꯌꯥꯏꯊꯣꯏ ꯑꯃꯗꯤ ꯃꯦꯝꯆꯥ ꯐꯝꯗꯨꯅ ꯂꯩꯔꯝꯕꯗꯨ ꯎꯕꯗ ꯅꯣꯛꯂꯒ ꯃꯦꯝꯆꯥꯗ, "ꯃꯃꯥ, ꯅꯨꯡꯉꯥꯏꯔꯤꯕꯣ?" "ꯀꯅꯥꯅꯣ? ꯑꯩꯕꯨ ꯅꯤꯡꯁꯤꯡꯕ ꯊꯣꯛꯇ꯭ꯔꯦꯅꯦ꯫ ꯍꯅꯨꯁꯤꯜꯂꯛꯄꯒꯤ ꯕ꯭ꯔꯦꯟꯁꯤꯁꯨ ꯌꯥꯗ꯭ꯔꯕꯅꯦ꯫" "ꯃꯃꯥ, ꯑꯩ ꯗꯤ.ꯑꯦꯝ. ꯀꯣꯂꯦꯖꯀꯤ ꯄ꯭ꯔꯣꯐꯦꯁꯔ ꯁꯥꯟꯇꯤꯒꯤ ꯃꯆꯥꯅꯨꯄꯤꯅꯤ꯫" "ꯍꯩꯃꯥ, ꯍꯩꯃꯥ, ꯅꯪꯁꯨ ꯃꯣꯏꯒ ꯂꯥꯛꯃꯤꯟꯅꯔꯤꯔꯣ? ꯀꯩꯅꯣ ꯉꯁꯤꯁꯤꯕꯨ ꯅꯣꯏ ꯂꯣꯏꯅ ꯄꯨꯜꯂꯔꯤꯁꯤꯕꯣ?" "ꯃꯃꯥ, ꯑꯩꯗꯤ ꯏꯊꯟꯗ ꯂꯥꯛꯄꯅꯦ, ꯌꯥꯏꯊꯣꯏ ꯎꯅꯒꯦꯅ꯫" ꯃꯦꯝꯆꯥ ꯊꯕꯥꯗ ꯌꯦꯡꯂꯒ, "ꯂꯥꯎ, ꯂꯥꯎ, ꯁꯦ, ꯐꯝꯃꯨ ꯂꯥꯎ, ꯆꯥꯒ ꯊꯛꯈꯤꯁꯤ꯫" ꯊꯕꯥ ꯄ꯭ꯔꯞ ꯄ꯭ꯔꯞ ꯆꯪꯁꯤꯜꯂꯛꯇꯨꯅ ꯌꯥꯏꯊꯣꯏꯒꯤ ꯅꯥꯀꯟꯗ ꯐꯠ ꯐꯝꯁꯤꯜꯂꯛꯏ꯫ ꯃꯇꯧꯗꯨꯗ ꯌꯥꯏꯊꯣꯏ ꯍꯥꯏꯐꯦꯠ ꯍꯟꯗꯣꯛꯂꯒ ꯐꯝꯃꯤ꯫ ꯃꯦꯝꯆꯥꯁꯨ ꯎꯔꯤꯕꯅꯤ ꯃꯇꯧ ꯑꯗꯨ꯫ ꯋꯥꯈꯜꯗ, "ꯀꯔꯤ ꯅꯨꯄꯤ ꯃꯆꯥꯅꯣꯅꯦ ꯁꯤꯕꯣ? ꯃꯃꯥꯏ ꯀꯌꯥꯝ ꯈꯪꯗꯦꯌꯦ, ꯃꯃꯥꯏ ꯌꯥꯝ ꯊꯥꯏꯌꯦ꯫" ꯃꯦꯝꯆꯥ ꯅꯣꯛꯁꯤꯟꯅꯔꯒ ꯊꯕꯥꯗ ꯌꯦꯡꯂꯝꯕꯗꯒꯤ ꯂꯤꯟꯊꯣꯏꯗ ꯑꯣꯟꯁꯤꯜꯂꯛꯇꯨꯅ, "ꯕꯦꯝꯃ, ꯂꯤꯟꯊꯣꯏ, ꯏꯃꯥꯗꯅꯦ ꯆꯥꯗꯨ ꯑꯝꯇ ꯂꯣꯜꯂꯛꯀꯦꯔꯥ?" ꯂꯤꯟꯊꯣꯏ ꯃꯦꯝꯆꯥꯗ ꯌꯦꯡꯂꯒ, "ꯍꯣꯏ ꯏꯃꯥ꯫" ꯃꯦꯝꯆꯥ ꯃꯈꯨꯠꯇꯨꯅ ꯆꯥꯛꯈꯨꯝꯂꯣꯝꯗ ꯊꯤꯜꯂꯒ, "ꯆꯪꯉꯨ, ꯆꯪꯉꯨ, ꯑꯁꯣꯝꯗ ꯆꯪꯉꯨ, ꯁꯪꯒꯣꯝꯗꯣ ꯔꯦꯛꯇ ꯂꯣꯏꯅ ꯂꯩꯕꯅꯤ꯫" ꯂꯤꯟꯊꯣꯏ ꯍꯣꯏ ꯍꯥꯏꯔꯒ ꯍꯧꯒꯠꯇꯨꯅ ꯆꯠꯀꯦ ꯇꯧꯏ꯫ ꯃꯇꯧ ꯑꯗꯨꯗ ꯊꯕꯥꯅ, "ꯑꯩꯁꯨ ꯂꯥꯛꯀꯦ, ꯑꯩꯁꯨ ꯌꯥꯎꯕꯤꯒꯦ꯫" ꯂꯤꯟꯊꯣꯏ ꯀꯔꯤꯁꯨ ꯈꯟꯗꯅ, "ꯍꯣꯏ ꯂꯥꯛꯑꯣ꯫" ꯋꯥꯍꯩꯁꯦ ꯍꯥꯏꯔꯒ ꯆꯥꯛꯈꯨꯝꯂꯣꯝꯗ ꯆꯪꯂꯛꯏ꯫ ꯂꯤꯆꯤꯡꯂꯨꯏ ꯉꯁꯥꯏꯗꯒꯤ ꯋꯥ ꯂꯥꯡ ꯉꯥꯡꯗ ꯇꯨꯃꯤꯟ ꯐꯝꯃꯤ꯫ ꯃꯦꯝꯆꯥ ꯂꯤꯆꯤꯡꯂꯨꯏꯗ ꯌꯦꯡꯂꯒ, "ꯏꯆꯥ ꯂꯤꯆꯤꯡꯁꯦ ꯀꯩꯗꯧꯔꯒꯦ? ꯉꯁꯤꯗꯤ ꯋꯥ ꯂꯥꯡꯒ ꯉꯥꯡꯗ꯭ꯔꯤꯁꯤꯕꯣ?" ꯂꯤꯆꯤꯡꯂꯨꯏ ꯃꯪꯗꯨꯅ ꯐꯝꯂꯝꯕꯗꯒꯤ ꯃꯦꯝꯆꯥꯗ ꯌꯦꯡꯂꯒ, "ꯏꯃꯥ, ꯀꯔꯤꯁꯨ ꯇꯧꯗꯦꯗ꯫" ꯃꯦꯝꯆꯥ ꯇꯞꯅ ꯇꯞꯅ ꯂꯤꯆꯤꯡꯒꯤ ꯁꯝꯗꯨ ꯅꯥꯟꯊꯕꯤꯔꯒ, "ꯀꯩꯁꯨ ꯈꯜꯂꯨꯅꯨꯁꯤ ꯏꯆꯥꯁꯤꯗꯤ, ꯏꯃꯥꯒ ꯅꯨꯡꯉꯥꯏꯅ ꯂꯩꯔꯒ ꯂꯣꯏꯔꯦꯗꯅ꯫ ꯅꯪꯒꯤ ꯑꯋꯥꯠ ꯑꯄꯥꯗꯣ ꯅꯕꯨꯡꯒ ꯅꯄꯥꯕꯨꯡꯒꯗꯅꯦ ꯍꯥꯏꯔ ꯍꯥꯏꯔꯒ ꯂꯩꯍꯜꯂꯒ ꯂꯣꯏꯔꯦ, ꯅꯠꯇ꯭ꯔꯣ?" ꯌꯥꯏꯊꯣꯏ ꯃꯕꯨꯡ ꯀꯥꯏꯅ ꯄꯜꯂꯛꯄꯗꯨꯗ ꯃꯃꯥꯗ ꯐꯠ ꯌꯦꯡꯂꯛꯏ꯫ ꯃꯇꯧ ꯑꯗꯨ ꯃꯦꯝꯆꯥꯁꯨ ꯎꯔꯤꯕꯅꯤ, ꯑꯗꯨꯕꯨ ꯎꯁꯤꯟꯅꯗꯕ ꯁꯥꯗꯨꯅ ꯑꯗꯨꯃꯛ ꯂꯩ꯫ ꯃꯦꯝꯆꯥ ꯃꯈꯥ ꯇꯥꯔꯛꯏ, "ꯌꯦꯡꯉꯣꯏ, ꯅꯪꯅ ꯁꯤꯗ ꯂꯩꯗꯣꯏꯁꯦ ꯏꯃꯥꯒꯤꯗꯤ ꯏꯆꯥ ꯅꯤꯉꯣꯜ ꯌꯥꯎꯔꯦꯅ ꯈꯟꯗꯣꯏꯅꯤ꯫ ꯏꯃꯥꯒꯤ ꯏꯆꯥ ꯑꯅꯤ ꯁꯨꯔꯦꯅ ꯍꯔꯥꯎꯖꯔꯤꯅꯤꯀꯣ꯫" ꯂꯤꯆꯤꯡꯂꯨꯏ ꯇꯞꯅ ꯃꯦꯝꯆꯥꯗ ꯌꯦꯡꯂꯒ, "ꯏꯃꯥ, ꯑꯅꯤ ꯍꯥꯏꯗꯤ ꯀꯅꯥ ꯀꯅꯥꯔꯥ?" "ꯍꯩꯃꯥ, ꯅꯕꯨꯡ ꯌꯥꯏꯊꯣꯏꯒ ꯅꯪꯒꯅꯤꯗꯅ꯫" ꯌꯥꯏꯊꯣꯏ ꯐꯝꯂꯝꯕꯗꯒꯤ ꯄꯨꯛ ꯍꯧꯒꯠꯇꯨꯅ ꯆꯥꯛꯈꯨꯝꯂꯣꯝꯗ ꯆꯪꯈ꯭ꯔꯦ꯫ ꯂꯤꯆꯤꯡꯂꯨꯏ ꯆꯪꯈ꯭ꯔꯤꯕ ꯌꯥꯏꯊꯣꯏꯗ ꯉꯥꯏꯍꯥꯛ ꯃꯨꯟꯅ ꯌꯦꯡꯗꯨꯅ ꯂꯩ꯫ ꯂꯨꯋꯥꯡꯕ ꯃꯄꯥꯟꯗꯒꯤ ꯆꯪꯉꯛꯄꯗ ꯀꯅꯥꯁꯨ ꯂꯩꯔꯝꯗꯕꯗꯨꯗ, "ꯑꯦ, ꯀꯗꯥꯏ ꯀꯗꯥꯏ ꯆꯠꯅꯈ꯭ꯔꯒꯦ?" ꯃꯦꯝꯆꯥꯅ, "ꯆꯥꯛꯈꯨꯝꯗ ꯆꯪꯈꯤꯕꯅꯤ, ꯂꯩꯈꯤꯕꯅꯤ꯫" ꯂꯨꯋꯥꯡꯕ ꯏꯁꯩ ꯉꯪ ꯉꯪꯗꯨꯅ ꯃꯥꯁꯨ ꯆꯥꯛꯈꯨꯝꯂꯣꯝꯗ ꯆꯪꯈꯤ꯫ ꯑꯗꯨꯕꯨ ꯀꯨꯏꯍꯧꯗꯦ, ꯈꯨꯄꯥꯛꯅ ꯊꯥꯈꯤꯕ ꯃꯈꯣꯜ ꯑꯃ ꯇꯥꯈꯤꯕꯗꯣ꯫ ꯃꯈꯣꯜ ꯑꯗꯨꯗ ꯃꯦꯝꯆꯥ ꯑꯃꯗꯤ ꯂꯤꯆꯤꯡꯂꯨꯏ ꯍꯧꯒꯠꯇꯨꯅ ꯀꯔꯤ ꯇꯧꯔꯕꯅꯣ ꯈꯟꯅ ꯃꯈꯣꯏꯅꯤꯁꯨ ꯆꯪꯂꯛꯏ꯫ ꯑꯗꯨꯕꯨ ꯂꯨꯋꯥꯡꯕꯅ ꯂꯤꯟꯊꯣꯏꯕꯨ ꯈꯨꯗꯥꯡ ꯄꯥꯏꯗꯨꯅ ꯆꯤꯡꯊꯣꯛꯇꯨꯅ ꯄꯨꯔꯛꯏ꯫ ꯊꯃꯣꯏꯅ ꯈꯣꯏꯗꯥꯔꯦ ꯍꯥꯏꯗꯨꯅ ꯂꯩꯔꯥꯡ ꯑꯃꯕꯨ ꯂꯩꯈꯣꯛꯇꯒꯤ ꯀꯦꯜꯍꯟꯕ ꯃꯥꯗꯤ ꯑꯐꯕ ꯃꯤꯅꯤ ꯍꯥꯏꯒꯗ꯭ꯔꯥ? ꯂꯩꯔꯥꯡ ꯃꯥꯕꯨ ꯂꯩꯈꯣꯛꯇꯒꯤ ꯀꯦꯜꯍꯟꯈꯤꯕꯒꯤ ꯃꯍꯨꯠ ꯃꯅꯤꯡ ꯇꯝꯅ ꯂꯩꯈꯥ ꯐꯟꯅ ꯂꯩꯁꯥ ꯇꯝꯍꯟꯕꯤꯕꯅ ꯍꯦꯟꯅ ꯐꯠꯇꯕ꯭ꯔꯥ? ꯂꯤꯟꯊꯣꯏ ꯆꯥ ꯂꯣꯟꯅꯕ ꯍꯥꯏꯗꯨꯅ ꯆꯥꯛꯈꯨꯝꯗ ꯍꯦꯛ ꯆꯪꯉꯛꯄꯒ ꯏꯁꯤꯡ ꯌꯥꯗꯨ ꯂꯩꯔꯤꯉꯩ ꯊꯕꯥ ꯈꯜꯂꯤ ꯈꯜꯂꯤ ꯆꯪꯉꯛꯇꯨꯅ ꯂꯤꯟꯊꯣꯏꯒꯤ ꯏꯁꯤꯡ ꯌꯥꯔꯤꯕ ꯄꯥꯇ꯭ꯔꯗꯨ ꯐꯠ ꯃꯨꯜꯂꯒ, "ꯑꯩ ꯇꯧꯒꯦ꯫" ꯂꯤꯟꯊꯣꯏ ꯍꯥꯏꯐꯦꯠꯇꯤ ꯊꯕꯥꯒꯤ ꯃꯑꯣꯡꯗꯨꯗ ꯉꯛꯆꯥꯟꯅꯩ, ꯑꯗꯨꯕꯨ ꯀꯔꯤꯁꯨ ꯈꯟꯗ ꯊꯕꯥꯅ ꯇꯧꯔꯤꯕꯗꯨ ꯑꯗꯨꯝ ꯌꯦꯡꯗꯨꯅ ꯂꯩ꯫ ꯊꯕꯥ, ꯃꯥꯅ ꯆꯥ ꯂꯣꯜꯂꯤꯕꯅꯦ ꯍꯥꯏꯗꯨꯅ ꯇꯧꯔꯤꯕꯗꯨ ꯀꯨꯝꯍꯩ ꯑꯃꯅꯤ꯫ ꯂꯤꯟꯊꯣꯏ ꯊꯕꯥꯒꯤ ꯃꯇꯧꯗꯨ ꯌꯦꯡꯅ ꯌꯦꯡꯅ ꯑꯃꯨꯛ ꯑꯃꯨꯛꯁꯨ ꯇꯨꯃꯤꯟ ꯇꯨꯃꯤꯟ ꯅꯣꯛꯂꯤ꯫ ꯊꯕꯥ ꯃꯌꯨꯝꯗꯗꯤ ꯃꯈꯨꯠꯇ ꯍꯥꯝꯗꯨꯅ ꯊꯕꯛ ꯑꯝꯇ ꯇꯧꯍꯟꯗꯅ ꯀꯦꯅ ꯊꯝꯕꯅ ꯀꯔꯤꯁꯨ ꯍꯩꯇꯕꯅꯤ꯫ ꯑꯗꯨꯕꯨ ꯃꯥꯅ ꯇꯧꯒꯦꯅꯁꯨ ꯃꯨꯛꯇꯅ ꯍꯥꯏꯗꯣꯛꯂꯨꯔꯒ ꯍꯩꯇꯦ ꯑꯃꯨꯛ ꯍꯥꯏꯔꯨꯔꯕꯗꯤ ꯃꯥꯒꯤ ꯏꯖꯠ ꯇꯥꯔꯅꯤ ꯍꯥꯏꯗꯅ ꯃꯥꯅ ꯊꯣꯛꯄꯅꯤ ꯇꯧꯔꯤꯕꯗꯨ ꯋꯥꯈꯜꯗꯁꯨ ꯈꯜꯂꯤ꯫ ꯀꯩꯅꯣ, ꯁꯤ ꯅꯨꯄꯤꯁꯤꯕꯨ ꯂꯥꯜꯂꯤ ꯆꯨꯝꯃꯤꯒꯁꯨ ꯀꯩꯝꯇ ꯍꯥꯏꯗꯦꯅꯦ꯫ ꯑꯩꯅ ꯁꯣꯝꯗ ꯍꯩꯇ꯭ꯔꯤꯁꯤꯒꯕ꯫ ꯑꯁ, ꯍꯩꯕ ꯁꯥꯗꯅ ꯃꯨꯛꯁꯨ ꯃꯨꯛꯎꯔꯦ꯫ ꯐꯖꯔꯦ꯫ ꯂꯤꯟꯊꯣꯏ ꯊꯕꯥꯅ ꯊꯨꯝ ꯑꯣꯏꯅ ꯍꯥꯞꯄꯛꯀꯦ ꯇꯧꯕꯗꯨꯗ ꯊꯕꯥꯒꯤ ꯃꯈꯨꯠꯇꯨ ꯇꯥꯞ ꯐꯥꯔꯒ, "ꯀꯩꯅꯣ ꯇꯧꯔꯤꯗꯨꯕꯣ?" ꯊꯕꯥ ꯂꯤꯟꯊꯣꯏꯒꯤ ꯃꯈꯨꯠ ꯑꯗꯨ ꯐꯠ ꯀꯟꯊꯣꯛꯂꯒ, "ꯎꯗ꯭ꯔꯣ ꯅꯃꯤꯠꯇꯣ? ꯑꯩꯅ ꯂꯣꯜꯂꯤꯁꯦ ꯆꯥꯅꯦ꯫ ꯑꯗꯣ ꯅꯪꯅ ꯇꯧꯔꯤꯗꯣ ꯁꯣꯏꯔꯦ ꯍꯥꯏꯕ꯫" "ꯅꯪ ꯀꯩ ꯈꯪꯒꯦ, ꯍꯥ? ꯅꯣꯏꯒꯤ ꯁ꯭ꯇꯦꯟꯗꯔ ꯂꯩꯇꯕ ꯆꯥ ꯈꯨꯂꯣꯟꯗꯨ ꯅꯠꯇꯦ, ꯈꯪꯉꯕ? ꯑꯩꯅ ꯂꯣꯜꯂꯤꯁꯦ꯫ ꯑꯗꯨꯒ ꯋꯥ ꯑꯃ ꯍꯥꯏꯕꯤꯒꯦ ꯇꯥꯖꯧ, ꯑꯩꯁꯦ ꯌꯨꯝ ꯑꯁꯤꯒꯤ ꯃꯕꯦꯝꯃ ꯑꯣꯏꯗꯣꯔꯤꯕ, ꯀꯣ? ꯑꯩꯅ ꯇꯧꯅꯤꯡꯉꯤ ꯀꯨꯁꯤ ꯇꯧꯅꯤ꯫ ꯅꯪꯒꯤ ꯀꯔꯤ ꯍꯛ ꯂꯩꯒꯦ, ꯍꯥ? ꯑꯩ ꯊꯤꯡꯕꯒꯤ ꯅꯪꯒꯤ ꯀꯔꯤ ꯍꯛ ꯂꯩꯒꯦ?" ꯑꯗꯨꯕꯨ ꯈꯪꯍꯧꯗꯦ, ꯊꯕꯥꯒꯤ ꯄꯥꯝꯕꯣꯝꯗ ꯀꯟꯅ ꯄꯥꯏꯔꯒ ꯑꯣꯟꯊꯣꯛꯇꯨꯅ ꯈꯨꯄꯥꯛꯅ ꯊꯥꯔꯛꯏ꯫ ꯃꯈꯣꯜ ꯑꯗꯨꯗ ꯂꯤꯟꯊꯣꯏ ꯈꯪꯄ꯭ꯔꯦꯛ ꯈꯪꯏ꯫ ꯊꯕꯥ ꯃꯃꯥꯏꯗꯨ ꯄꯥꯏꯔꯒ ꯌꯦꯡꯈꯠꯂꯛꯄ ꯃꯇꯝꯗ ꯌꯥꯏꯊꯣꯏ ꯄꯤꯁꯨꯝ ꯁꯨꯛꯂꯒ ꯁꯥꯎꯅ ꯅꯨꯄꯤ ꯃꯉꯣꯟꯗ ꯌꯦꯡꯗꯨꯅ ꯂꯩꯔꯝꯃꯤ꯫ ꯃꯇꯧꯗꯨ ꯊꯕꯥ ꯃꯤꯠꯂꯨꯗ ꯏꯔꯥ ꯊꯥꯡꯂꯛꯏ, ꯑꯗꯨꯒ ꯇꯞꯅ ꯌꯥꯏꯊꯣꯏꯗ ꯑꯣꯟꯁꯤꯟꯗꯨꯅ, "ꯑꯩꯉꯣꯟꯗ, ꯅꯪ ꯑꯩꯉꯣꯟꯗ ꯈꯨꯠ ꯊꯥꯕ ꯉꯝꯂꯕ ꯅꯠꯇ꯭ꯔꯣ? ꯍꯥ? ꯅꯪ ꯑꯩꯉꯣꯟꯗ ꯅꯨꯄꯤꯁꯤꯒꯤꯗꯃꯛ ꯈꯨꯠ ꯊꯥꯕ ꯉꯝꯂꯕ ꯅꯠꯇ꯭ꯔꯣ?" ꯋꯥꯍꯩꯁꯦ ꯍꯥꯏꯅ ꯍꯥꯏꯅ ꯊꯕꯥ ꯂꯤꯟꯊꯣꯏꯗ ꯈꯨꯠ ꯊꯤꯜꯂꯤ꯫ ꯌꯥꯏꯊꯣꯏ ꯃꯁꯥꯗꯣ ꯋꯥꯈꯜ ꯐꯥꯊꯕ ꯉꯝꯂꯛꯇ꯭ꯔꯦ꯫ ꯊꯃꯣꯏꯒ ꯋꯥꯈꯜꯒ ꯑꯅꯤꯒꯤ ꯃꯔꯛꯇ ꯃꯥꯟꯅꯔꯛꯇꯕꯒꯤ ꯋꯥꯈꯜ ꯆꯔꯥꯡꯅꯔꯤꯉꯩ ꯃꯤꯀꯨꯞꯁꯤꯗ ꯑꯍꯦꯠꯄ ꯑꯃꯨꯛ ꯄꯤꯔꯔꯦ꯫ ꯌꯥꯏꯊꯣꯏ ꯈꯣꯟꯖꯦꯜ ꯑꯗꯨ ꯉꯥꯡꯂꯒ, "ꯅꯪꯗꯤ ꯑꯩꯒꯤ ꯀꯅꯥ ꯑꯣꯏꯔꯒꯦ? ꯍꯥ? ꯅꯪꯒꯨꯝꯕꯤ ꯑꯃꯅꯁꯨ ꯑꯩꯒꯤ ꯊꯃꯣꯏꯒꯤ ꯃꯕꯦꯝꯃ ꯑꯣꯏꯒꯅꯤ ꯍꯥꯏꯗꯅ ꯈꯜꯂꯤꯕ ꯅꯪꯒꯤ ꯅꯀꯣꯛꯇꯣ ꯅꯣꯛꯇꯕ ꯉꯝꯗꯦ꯫ ꯅꯣꯛꯅꯤꯡꯕ ꯐꯥꯎꯏ꯫ ꯅꯪꯒꯤ ꯌꯨꯝꯁꯤꯗ ꯀꯔꯤ ꯍꯛ ꯂꯩꯒꯦ? ꯅꯪꯅ ꯑꯩꯒꯤ ꯒꯦꯁ ꯑꯃꯗ ꯑꯗꯨꯒꯨꯝꯕ ꯅꯦꯆꯔ ꯎꯠꯂꯤꯕꯗꯣ, ꯅꯃꯥ ꯅꯄꯥꯅ ꯇꯥꯛꯄꯤ ꯇꯝꯕꯤꯗ꯭ꯔꯕꯅꯤꯅ ꯃꯤꯉꯣꯟꯗ ꯀꯔꯤ ꯍꯥꯏꯒꯅꯤ ꯍꯥꯏꯔꯣꯏ ꯈꯪꯗ꯭ꯔꯦꯅꯦ꯫" ꯂꯨꯋꯥꯡꯕ ꯉꯁꯥꯏꯗꯒꯤ ꯊꯣꯡꯖꯤꯟꯄꯥꯟ ꯑꯗꯨ ꯂꯦꯞꯇꯨꯅ ꯌꯦꯡꯂꯤꯕꯅꯤ꯫ ꯑꯗꯨꯕꯨ ꯃꯥ ꯇꯁꯦꯡꯅ ꯉꯁꯤ ꯊꯕꯥꯒꯤ ꯃꯑꯣꯡꯗꯨ ꯁꯥꯎꯅꯤꯡꯏ꯫ ꯑꯗꯨꯅ ꯃꯥꯁꯨ ꯄ꯭ꯔꯞ ꯄ꯭ꯔꯞ ꯆꯪꯁꯤꯜꯂꯛꯇꯨꯅ ꯂꯤꯟꯊꯣꯏꯒꯤ ꯈꯨꯠ ꯈꯨꯗꯥꯡ ꯑꯗꯨ ꯇꯥꯞ ꯄꯥꯏꯔꯛꯏ꯫ "ꯊꯥꯗꯣꯛꯂꯣꯏ ꯅꯪꯕꯨ, ꯊꯥꯗꯣꯛꯂꯣꯏ" ꯍꯥꯏꯕꯒꯤ ꯃꯇꯧꯒꯨꯝ, ꯑꯗꯨꯒ ꯊꯕꯥꯗ ꯑꯣꯟꯁꯤꯜꯂꯒ, "ꯅꯪꯒꯨꯝꯕ ꯑꯃꯒ ꯑꯩꯒꯤ ꯂꯤꯟꯊꯣꯏꯒꯅꯦ, ꯑꯩꯒꯤ ꯊꯋꯥꯏ ꯑꯣꯏꯕ ꯂꯤꯟꯊꯣꯏꯒ ꯀꯩꯗꯧꯅꯨꯡꯗꯁꯨ ꯃꯥꯟꯅꯕ ꯌꯥꯔꯣꯏ꯫ ꯍꯣꯏ, ꯅꯪꯒꯤ ꯋꯥꯈꯜꯅ ꯃꯥꯟꯅꯩ ꯈꯟꯖꯔꯝꯕꯁꯨ ꯌꯥꯏ, ꯑꯗꯨꯕꯨ ꯅꯪꯗꯤ ꯃꯥꯅ ꯁꯥꯊꯤꯅ ꯍꯦꯜꯂꯤ꯫ ꯏꯃꯥꯟꯅꯕꯤ ꯑꯃꯒꯨꯝ ꯍꯥꯟꯅ ꯐꯖꯅ ꯈꯟꯕꯤꯔꯝꯕꯅꯤ, ꯑꯗꯨꯕꯨ ꯉꯁꯤꯗꯤ ꯅꯪꯒꯤ ꯑꯁꯦꯡꯕ ꯅꯦꯆꯔꯗꯣ, ꯅꯪꯒꯤ ꯄꯨꯝꯅꯃꯛ ꯈꯪꯂꯕ ꯀꯥꯟ ꯑꯁꯤꯗꯗꯤ ꯅꯪꯕꯨ ꯇꯨꯀꯠꯆꯩ꯫" ꯋꯥꯍꯩꯁꯦ ꯍꯥꯏꯔꯝꯂꯒ ꯂꯤꯟꯊꯣꯏꯕꯨ ꯆꯤꯡꯗꯨꯅ ꯄꯨꯊꯣꯛꯈ꯭ꯔꯦ꯫ ꯌꯥꯏꯊꯣꯏ ꯁꯥꯏꯠ ꯑꯃꯗ ꯂꯦꯞꯂꯒ, "ꯑꯩꯅ ꯆꯠꯂꯣ ꯍꯥꯏꯅ ꯇꯥꯟꯕ ꯉꯥꯏꯈꯤꯒꯦ ꯍꯥꯏꯕ꯭ꯔꯥ? ꯅꯠꯇ꯭ꯔꯒ ꯅꯁꯥꯅ ꯈꯪꯅ ꯆꯠꯆꯈꯤꯒꯦ ꯍꯥꯏꯕ꯭ꯔꯣ?" ꯊꯕꯥ ꯌꯥꯏꯊꯣꯏꯒꯤ ꯋꯥꯍꯩꯗꯨꯗ ꯌꯥꯏꯊꯣꯏꯗ ꯃꯨꯟꯅ ꯌꯦꯡꯂꯛꯏ꯫ ꯌꯥꯏꯊꯣꯏꯗꯤ ꯍꯟꯅ ꯐꯥꯎꯕ ꯅꯨꯄꯤ ꯃꯉꯣꯟꯗ ꯌꯦꯡꯗꯦ꯫ ꯊꯕꯥ ꯑꯁꯨꯝ ꯀꯨꯏꯅ ꯂꯦꯞꯇꯨꯅ ꯂꯩꯕ ꯉꯝꯂꯛꯇ꯭ꯔꯦ꯫ ꯆꯥꯛꯈꯨꯝ ꯑꯗꯨꯗꯒꯤ ꯀꯞꯇꯨꯅ ꯆꯦꯟꯊꯣꯛꯈ꯭ꯔꯦ꯫ ꯃꯌꯥꯏ ꯀꯥꯗ ꯐꯝꯂꯤꯕ ꯂꯤꯆꯤꯡꯂꯨꯏ ꯑꯃꯗꯤ ꯃꯦꯝꯆꯥ ꯆꯥꯛꯈꯨꯝ ꯑꯗꯨꯗꯒꯤ ꯃꯔꯤ ꯃꯔꯤ ꯃꯊꯪ ꯃꯊꯪ ꯊꯣꯛꯂꯛꯈꯤꯕ ꯃꯇꯧꯁꯤꯡ ꯑꯗꯨꯗ ꯉꯛꯅ ꯌꯦꯡꯂꯒ ꯂꯩ꯫ ꯊꯕꯥꯅ ꯆꯦꯟꯊꯣꯔꯛꯇꯨꯅ ꯊꯣꯛꯈꯤꯕ ꯃꯗꯨꯗ ꯃꯦꯝꯆꯥꯅ ꯍꯧꯒꯠꯇꯨꯅ ꯇꯥꯟꯅꯔꯒ, "ꯕꯦꯝꯃ, ꯀꯩꯗꯧꯔꯒꯦ? ꯄ꯭ꯔꯞ ꯄ꯭ꯔꯞ ꯆꯠꯂꯤꯕꯗꯨꯕꯣ?" ꯑꯗꯨꯕꯨ ꯋꯥꯍꯩꯗꯨ ꯇꯥꯗ ꯊꯕꯥ ꯃꯥꯒꯤ ꯒꯥꯔꯤꯗꯨ ꯊꯧꯗꯨꯅ ꯆꯠꯈ꯭ꯔꯦ꯫ ꯃꯇꯧꯗꯨꯗ ꯃꯦꯝꯆꯥ ꯃꯊꯟꯇ ꯈꯟꯖꯥꯟꯅꯗꯨꯅ, "ꯀꯔꯤꯅꯣ ꯇꯧꯔꯤꯁꯤꯕꯣ?" ꯏꯃꯨꯡꯗ ꯑꯃꯨꯛ ꯆꯪꯉꯛꯀꯦ ꯇꯧꯕꯒ ꯌꯥꯏꯊꯣꯏ ꯄꯤꯁꯨꯝꯗ ꯑꯔꯩꯕ ꯃꯈꯩ ꯁꯨꯛꯇꯣꯛꯇꯨꯅ ꯂꯦꯞꯂꯒ ꯃꯌꯥꯏ ꯀꯥꯗꯨꯗ ꯂꯦꯞꯂꯒ ꯂꯩꯔꯝꯕꯗꯨꯗ ꯃꯦꯝꯆꯥꯅ, "ꯀꯔꯤ ꯇꯧꯅꯩꯅꯣꯃꯤ? ꯂꯨꯋꯥꯡꯕꯍꯣꯏꯁꯨ ꯆꯠꯈ꯭ꯔꯦ, ꯑꯗꯨꯒ ꯑꯃꯅ ꯀꯞꯄꯒ ꯆꯠꯈ꯭ꯔꯤꯁꯤꯅ ꯀꯩꯗꯧꯔꯕ?" ꯌꯥꯏꯊꯣꯏ ꯁ꯭ꯋꯔ ꯁꯥꯡꯅ ꯍꯣꯟꯗꯣꯛꯂꯒ, "ꯃꯔꯜ ꯅꯠꯇꯅ ꯃꯔꯜ ꯁꯥꯖꯅꯤꯡꯕꯒꯤ ꯏꯀꯥꯏꯕ ꯅꯪꯕꯅꯤ ꯃꯥ, ꯀꯩꯁꯨ ꯈꯜꯂꯨꯅꯨ꯫" ꯃꯦꯝꯆꯥ ꯄ꯭ꯔꯞ ꯄ꯭ꯔꯞ ꯂꯤꯆꯤꯡꯂꯨꯏꯅ ꯐꯝꯂꯤꯕ ꯑꯗꯨꯒꯤ ꯅꯥꯀꯟ ꯑꯣꯏꯅ ꯐꯝꯊꯔꯛꯂꯒ, "ꯈꯪꯖꯗ꯭ꯔꯦꯗ ꯑꯩ꯫" ꯉꯁꯥꯏꯗꯒꯤ ꯂꯤꯆꯤꯡꯂꯣꯏ ꯃꯈꯣꯏꯅ ꯇꯧꯅꯔꯤꯕꯁꯤꯡ ꯑꯗꯨ ꯌꯦꯡꯗꯨꯅ ꯂꯩ, ꯀꯔꯤꯁꯨ ꯍꯥꯏꯗ ꯇꯨꯃꯤꯟ ꯐꯝꯂꯒ꯫ ꯃꯦꯝꯆꯥ ꯂꯤꯆꯤꯡꯂꯣꯏꯗ ꯑꯣꯟꯁꯤꯜꯂꯒ, "ꯂꯥꯛꯑꯣꯁꯤ ꯏꯕꯦꯝꯃ, ꯋꯥꯔꯝꯃꯅꯤ, ꯄꯣꯊꯥꯅꯕ ꯇꯧꯔꯨ ꯂꯥꯛꯑꯣ꯫ ꯏꯃꯥꯒꯅꯦ ꯅꯪꯒꯤ ꯀꯥ ꯐꯥꯎ ꯆꯪꯉꯁꯤ꯫" ꯋꯥꯍꯩꯁꯦ ꯍꯥꯏꯔꯒ ꯂꯤꯆꯤꯡꯂꯣꯏꯕꯨ ꯃꯈꯣꯏꯒꯤ ꯒꯦꯁ ꯔꯨꯝ ꯑꯗꯨꯗ ꯄꯨꯁꯤꯟꯗꯨꯅ ꯊꯝꯃꯤ꯫ ꯌꯥꯏꯊꯣꯏ ꯅꯨꯄꯤ ꯃꯥꯒꯤ ꯕꯦꯒꯁꯤꯡ ꯑꯗꯨ ꯇꯞꯅ ꯃꯐꯝ ꯆꯥꯕ ꯃꯄꯥ ꯑꯃꯗ ꯊꯝꯂꯒ ꯂꯦꯞꯇꯨꯅ ꯂꯩ꯫ ꯃꯦꯝꯆꯥ ꯂꯤꯆꯤꯡꯂꯣꯏꯗ ꯑꯣꯟꯁꯤꯟꯗꯨꯅ, "ꯀꯩꯁꯨ ꯈꯜꯂꯨꯅꯨ, ꯅꯨꯡꯉꯥꯏꯅ ꯑꯗꯨꯝꯅꯦ ꯏꯃꯥꯒ ꯂꯩꯁꯤ꯫" "ꯍꯣꯏ ꯏꯃꯥ꯫" "ꯐꯔꯦ ꯐꯔꯦ, ꯄꯣꯊꯥꯖꯍꯧꯔꯣ꯫ ꯏꯃꯥ ꯍꯣꯏ ꯑꯃꯨꯛ ꯊꯣꯛꯑꯒꯦꯀꯣ꯫" ꯋꯥꯍꯩꯁꯤ ꯍꯥꯏꯔꯒ ꯃꯦꯝꯆꯥ ꯊꯣꯛꯈ꯭ꯔꯦ꯫ ꯌꯥꯏꯊꯣꯏꯁꯨ ꯑꯁꯨꯝ ꯂꯦꯞꯂꯝꯕꯗꯒꯤ ꯂꯤꯆꯤꯡꯂꯣꯏꯗ ꯌꯦꯡꯂꯒ, "ꯐꯖꯅ ꯄꯣꯊꯥꯔꯝꯃꯨꯀꯣ꯫ ꯑꯩ ꯏꯄꯥꯗꯨ ꯊꯤꯜꯂꯨꯈꯤꯒꯦ꯫" ꯂꯤꯆꯤꯡꯂꯣꯏ ꯃꯈꯥꯗ ꯑꯗꯨꯃꯛ ꯌꯦꯡꯂꯒ ꯍꯣꯏ ꯍꯥꯏꯕꯒꯨꯝ ꯃꯀꯣꯛ ꯅꯣꯝꯂꯛꯏ꯫ ꯌꯥꯏꯊꯣꯏ ꯅꯨꯄꯤ ꯃꯉꯣꯟꯗ ꯉꯥꯏꯍꯥꯛ ꯌꯦꯡꯂꯝꯂꯒ ꯊꯣꯛꯈ꯭ꯔꯦ꯫ ꯃꯥꯅ ꯃꯄꯥꯟ ꯊꯣꯛꯂꯛꯄꯗ ꯌꯥꯏꯄꯨꯏ ꯆꯠꯅꯕꯒꯤꯗꯃꯛ ꯍꯧꯒꯠꯂꯛꯏ꯫ "ꯏꯇꯥꯎ, ꯑꯩ ꯑꯃꯨꯛ ꯆꯠꯄꯤꯔꯒꯦ꯫" ꯅꯣꯡꯌꯥꯏꯅ, "ꯉꯥꯏꯈꯣ, ꯉꯥꯏꯈꯣ, ꯏꯆꯥ ꯅꯨꯄꯥꯕꯨ ꯊꯤꯜꯍꯟꯒꯦ꯫" "ꯏꯄꯥ, ꯑꯩ ꯊꯤꯜꯂꯒꯦ ꯂꯥꯛꯑꯣ꯫" "ꯍꯣꯏ, ꯍꯣꯏ꯫" "ꯆꯥꯛꯀ ꯆꯥꯔꯒ ꯅꯦ ꯇꯥꯅ ꯆꯠꯂꯣ ꯍꯥꯏꯕꯒ ꯌꯥꯗꯦꯅꯦ ꯏꯇꯥꯎꯁꯦ꯫" ꯌꯥꯏꯄꯨꯏ ꯅꯣꯛꯂꯒ, "ꯏꯇꯥꯎ, ꯑꯩꯕꯨ ꯎꯈ꯭ꯔꯨꯜ ꯇꯥꯟꯅꯅꯦ ꯆꯠꯄꯤꯗꯣꯏꯁꯦ꯫ ꯑꯗꯣ ꯑꯩ ꯊꯣꯛꯑꯒꯦꯀꯣ꯫" ꯋꯥꯍꯩꯁꯦ ꯍꯥꯏꯔꯝꯂꯒ ꯌꯥꯏꯊꯣꯏ ꯑꯃꯗꯤ ꯌꯥꯏꯄꯨꯏ ꯒꯥꯔꯤ ꯑꯗꯨꯗ ꯇꯣꯡꯈꯠꯇꯨꯅ ꯊꯧꯗꯣꯛꯂꯒ ꯆꯠꯈ꯭ꯔꯦ꯫ ꯂꯨꯋꯥꯡꯕ ꯑꯃꯗꯤ ꯂꯤꯟꯊꯣꯏ ꯃꯈꯣꯏ ꯑꯅꯤ ꯑꯁꯨꯝ ꯒꯥꯔꯤꯗꯨ ꯊꯧꯔꯛꯄꯅ ꯂꯝꯕꯤꯒꯤ ꯃꯇꯥꯏ ꯑꯃꯗ ꯈꯥꯝꯃꯤ꯫ ꯑꯅꯤꯃꯛ ꯀꯔꯤꯝꯇ ꯉꯥꯡꯅꯗꯦ, ꯇꯨꯃꯤꯟ ꯇꯨꯃꯤꯟ ꯑꯗꯨꯃꯛ ꯐꯝꯗꯨꯅ꯫ ꯑꯗꯨꯕꯨ ꯑꯆꯤꯛꯄꯗꯨ ꯊꯨꯒꯥꯏꯔꯒꯦ ꯃꯇꯥꯒꯨꯝ ꯂꯨꯋꯥꯡꯕꯅ ꯇꯞꯅ ꯀꯧꯔꯛꯏ꯫ "ꯂꯤꯟꯊꯣꯏ꯫" ꯂꯤꯟꯊꯣꯏ ꯂꯣꯟꯅ ꯂꯨꯋꯥꯡꯕꯗ ꯃꯤꯠꯆꯤꯅ ꯌꯦꯡꯂꯒ, "ꯍꯨꯝ?" ꯂꯨꯋꯥꯡꯕ ꯁꯣꯔ ꯑꯁꯥꯡꯕ ꯑꯃ ꯐꯠ ꯍꯣꯟꯗꯣꯛꯂꯒ ꯌꯥꯝ ꯁꯤꯔꯤꯌꯁ ꯑꯣꯏꯅ, "ꯀꯌꯥꯝ ꯀꯨꯏꯅꯅꯣ ꯑꯩꯕꯨ ꯋꯥꯍꯟꯈꯤꯗꯣꯏꯁꯦ? ꯑꯩꯒꯤ ꯋꯥꯍꯪꯒꯤ ꯄꯥꯎꯈꯨꯝ ꯄꯤꯕꯤꯈꯤꯔꯣꯏꯗ꯭ꯔꯥ?" ꯂꯤꯟꯊꯣꯏ ꯀꯔꯤꯁꯨ ꯈꯨꯝꯗꯦ, ꯇꯨꯃꯤꯟ ꯑꯗꯨꯃꯛ ꯂꯩ, ꯇꯨꯃꯤꯟ ꯂꯨꯛꯊꯗꯨꯅ ꯂꯩ꯫ ꯂꯨꯋꯥꯡꯕ ꯂꯤꯟꯊꯣꯏꯅ ꯀꯔꯤꯁꯨ ꯈꯨꯝꯂꯛꯇꯕꯗꯨꯗ ꯂꯤꯟꯊꯣꯏꯗ ꯍꯥꯏꯐꯦꯠ ꯌꯦꯡꯂꯛꯏ, ꯑꯗꯨꯒ ꯈꯣꯟꯖꯦꯜꯗꯨ ꯅꯤꯛꯅ, "ꯐꯔꯦ, ꯅꯪꯒꯤ ꯄꯥꯎꯈꯨꯝ ꯂꯩꯇ꯭ꯔꯕꯅꯤꯅ ꯑꯩ ꯑꯃꯨꯛ ꯍꯟꯅ ꯅꯪꯒꯤ ꯄꯥꯎꯈꯨꯝ ꯄꯤꯌꯨ ꯍꯥꯏꯅ ꯍꯥꯏꯔꯔꯣꯏ꯫" ꯋꯥꯍꯩꯁꯦ ꯍꯥꯏꯔꯒ ꯒꯥꯔꯤꯗꯨ ꯁ꯭ꯇꯥꯔꯠ ꯇꯧꯒꯦ ꯇꯧꯏ, ꯑꯗꯨꯕꯨ ꯈꯪꯍꯧꯗꯦ ꯂꯤꯟꯊꯣꯏ ꯅꯣꯟꯊꯗꯨꯅ ꯂꯩꯔꯝꯕꯗꯒꯤ ꯐꯠ ꯆꯪꯁꯤꯜꯂꯛꯇꯨꯅ ꯂꯨꯋꯥꯡꯕꯒꯤ ꯑꯣꯏ ꯊꯪꯕ ꯈꯖꯥꯏꯗꯨꯗ ꯃꯥꯒꯤ ꯂꯝꯍꯦꯜꯂꯕꯤ ꯆꯤꯟꯕꯥꯜꯗꯨꯅ ꯃꯁꯥꯒꯤ ꯌꯥꯕ ꯂꯧꯗ ꯊꯦꯡꯈꯤꯕꯗꯣ꯫ ꯂꯨꯋꯥꯡꯕ ꯂꯤꯟꯊꯣꯏꯒꯤ ꯈꯪꯍꯧꯗꯕ ꯃꯇꯧ ꯑꯗꯨꯗ ꯃꯁꯥ ꯄꯨꯝꯕ ꯁꯣꯛ ꯆꯠꯈꯤꯗꯨꯅ ꯑꯌꯦꯡꯕ ꯑꯃꯗ ꯑꯗꯨꯃꯛ ꯌꯦꯡꯗꯨꯅ ꯂꯩ꯫ ꯂꯤꯟꯊꯣꯏꯗꯤ ꯏꯀꯥꯏꯈ꯭ꯔꯗꯨꯅ ꯑꯣꯟꯊꯣꯛꯂꯒ ꯑꯃꯨꯛ ꯂꯩꯈ꯭ꯔꯦ꯫ ꯂꯨꯋꯥꯡꯕ ꯉꯥꯏꯍꯥꯛ ꯑꯁꯨꯝ ꯂꯩꯔꯝꯂꯒ ꯇꯞꯅ ꯂꯤꯟꯊꯣꯏꯗ ꯌꯦꯡꯂꯛꯏ, ꯑꯗꯨꯒ ꯃꯤꯅꯣꯛ ꯑꯃ ꯅꯣꯛꯂꯒ, "ꯀꯩꯅꯣ ꯍꯧꯖꯤꯛꯀꯤꯗꯣ?" ꯂꯤꯟꯊꯣꯏ ꯃꯄꯥꯟꯗ ꯑꯗꯨꯃꯛ ꯌꯦꯡꯅ ꯌꯦꯡꯅ ꯈꯨꯝꯂꯛꯏ, "ꯈꯪꯗꯦ꯫" ꯂꯨꯋꯥꯡꯕ ꯍꯔꯥꯎꯃꯟꯕꯅ ꯊꯃꯣꯏꯒꯤ ꯃꯈꯣꯜꯒꯗꯨ ꯈꯪꯍꯧ ꯍꯧꯔꯛꯄꯒꯨꯝ ꯐꯥꯎꯔꯛꯏ꯫ ꯑꯇꯥꯕ ꯃꯤꯅꯗꯤ ꯂꯛꯅꯔꯛꯄ ꯌꯥꯏ, ꯂꯨꯋꯥꯡꯕ ꯅꯪꯒꯤ ꯊꯃꯣꯏ ꯊꯥꯕꯜ ꯆꯣꯡꯂꯦ ꯍꯥꯏꯅ꯫ ꯂꯤꯟꯊꯣꯏꯅ, "ꯊꯦꯡꯉꯅꯤ, ꯌꯨꯝ ꯆꯠꯂꯁꯤ꯫" ꯂꯨꯋꯥꯡꯕ ꯍꯣꯏ ꯍꯥꯏꯔꯒ ꯒꯥꯔꯤꯗꯨ ꯁ꯭ꯇꯥꯔꯠ ꯇꯧꯗꯨꯅ ꯊꯧꯕ ꯍꯧꯏ꯫ ꯃꯣꯟꯗꯥꯒꯗꯨ ꯅꯨꯡꯉꯥꯏꯅ ꯒꯥꯔꯤꯗꯨ ꯊꯧꯔꯤ, ꯏꯁꯩꯒꯁꯨ ꯑꯃꯨꯛ ꯑꯃꯨꯛ ꯉꯪꯂꯤ꯫ ꯂꯤꯟꯊꯣꯏꯗꯤ ꯊꯣꯡꯅꯥꯎꯔꯣꯝꯗ ꯌꯦꯡꯗꯨꯅ ꯃꯁꯥꯒꯤ ꯃꯤꯍꯨꯜ ꯑꯗꯨ ꯐꯥꯊꯖꯩ꯫ ꯏꯀꯥꯏꯕꯅꯁꯨ ꯈꯖꯥꯏ ꯑꯅꯤꯗꯨ ꯉꯥꯡꯁꯤꯜꯂꯤ꯫ ꯁꯅꯥ ꯐꯣꯟꯗ ꯃꯦꯃꯤꯒ ꯀꯟꯅ ꯋꯥꯔꯤ ꯁꯥꯟꯅꯔꯤ꯫ "ꯍꯩ, ꯃꯦꯃꯤ, ꯅꯪꯕꯨ ꯅꯣꯏ ꯂꯩꯀꯥꯏꯒꯤ ꯂꯤꯟꯊꯣꯏꯗꯣ ꯃꯁꯛ ꯈꯪꯕ꯭ꯔꯣ?" ꯃꯦꯃꯤꯅ, "ꯈꯪꯉꯤ ꯏꯅꯝꯃ, ꯑꯩꯈꯣꯏꯒꯤ ꯍꯦꯛ ꯊꯪꯅꯕꯗꯒꯤꯅꯦ, ꯀꯩꯗꯧꯔꯒꯦ?" ꯁꯅꯥ ꯅꯣꯛꯂꯒ, "ꯍꯣ, ꯅꯍꯥꯟ ꯎꯁꯣꯞ ꯅꯨꯃꯤꯠꯇꯅꯦ, ꯊꯣꯏꯅ ꯋꯥ ꯑꯃ ꯍꯥꯏꯔꯛꯄ, ꯑꯗꯨꯒꯤꯅꯤꯅꯦ꯫" ꯃꯦꯃꯤꯅ, "ꯀꯔꯤ ꯋꯥ ꯑꯃ ꯍꯥꯏꯔꯛꯏꯅꯣ ꯏꯅꯝꯃ? ꯃꯁꯤ ꯑꯉꯥꯡꯁꯤꯅꯅꯦ ꯆꯣꯡꯄꯥꯡꯗ ꯉꯥꯡꯂꯒ ꯂꯩꯖꯔꯕꯅꯤ꯫ ꯀꯩ ꯑꯃꯨꯛ ꯍꯥꯏꯔꯝꯃꯤꯅꯣ?" "ꯍꯩ, ꯆꯣꯡꯄꯥꯡ ꯅꯠꯇ꯭ꯔꯦꯅꯦ ꯍꯟꯗꯛꯇꯤ꯫ ꯑꯗꯨ ꯉꯥꯏꯈꯣꯁꯦ, ꯂꯤꯟꯊꯣꯏꯗꯨꯕꯨ ꯃꯤ ꯐꯕ꯭ꯔꯣ, ꯀꯃꯥꯏꯅ ꯇꯧꯒꯦ?" "ꯐꯕꯅꯦ꯫ ꯂꯩꯀꯥꯏ ꯃꯌꯥꯝꯅꯅꯦ ꯃꯆꯥ ꯃꯁꯨ ꯋꯥꯔꯛꯄꯗ ꯃꯥꯒꯤ ꯃꯇꯧ ꯇꯝꯖꯧꯅ ꯍꯥꯏꯅꯔꯤꯅꯤ꯫" "ꯑꯇꯩꯗꯤ ꯏꯃꯨꯡ ꯃꯅꯨꯡ ꯀꯃꯥꯏꯅ ꯇꯧꯒꯦ? ꯅꯨꯄꯥꯒ ꯀꯣꯏꯕ꯭ꯔꯅꯦ?" "ꯅꯨꯄꯥꯗꯤ ꯀꯣꯏꯗꯕꯅꯤ, ꯏꯃꯨꯡꯗꯤ ꯈꯔ ꯋꯥꯏ꯫ ꯑꯗꯣ ꯍꯧꯖꯤꯛꯇꯤ ꯃꯥ ꯊꯕꯛ ꯅꯨꯡ ꯐꯖꯅ ꯇꯧꯕꯗꯒꯤ ꯈꯔꯗꯤ ꯌꯥꯏꯐꯔꯕꯅꯤ꯫ ꯃꯄꯥꯕꯨꯗꯤ ꯂꯩꯈꯤꯗꯕ ꯀꯨꯏꯔꯦ꯫ ꯃꯃꯥꯅ ꯅꯣꯡꯃꯒꯤ ꯁꯨꯔꯒ ꯁꯦꯝꯂꯛꯄꯒꯤ ꯑꯋꯥꯕ ꯃꯁꯛꯀꯅꯦ ꯌꯥꯝ ꯈꯪꯕꯅꯤ꯫ ꯃꯈꯥꯗ ꯃꯧꯄꯥ ꯑꯃ ꯂꯩꯌꯦ, ꯑꯗꯨꯁꯨ ꯐꯕꯗ, ꯒ꯭ꯌꯥꯟ ꯇꯥꯕꯗ, ꯂꯩꯀꯥꯏꯗ ꯃꯃꯤꯡ ꯆꯠꯂꯤꯅꯤ꯫ ꯑꯗꯨ ꯀꯩꯗꯧꯔꯒꯦ ꯏꯅꯝꯃ, ꯅꯤꯡꯊꯣꯏ ꯍꯪꯉꯤꯗꯤ?" ꯁꯅꯥ ꯅꯣꯛꯂꯒ, "ꯍꯣ, ꯅꯌꯥ ꯅꯨꯄꯥ ꯑꯉꯥꯎꯕ ꯑꯃ ꯂꯩꯕꯗꯣ ꯈꯪꯉꯤꯗꯅ, ꯃꯗꯨꯅ ꯄꯥꯝꯖꯕ ꯅꯨꯄꯤ ꯑꯣꯏꯔ ꯃꯥꯜꯂꯦ꯫ ꯑꯗꯨꯗ ꯏꯅꯝꯃꯅ ꯅꯨꯄꯤꯗꯣ ꯀꯃꯥꯏꯅ ꯇꯧꯒꯦꯅ ꯍꯪꯉꯤꯅꯤꯅꯦ꯫" ꯃꯦꯃꯤ ꯅꯣꯛꯂꯒ, "ꯑꯩꯗꯤ ꯈꯜꯂꯦꯕ, ꯅꯍꯥꯟ ꯃꯥꯅ ꯎꯁꯣꯞ ꯆꯥꯔꯤꯉꯩ ꯂꯤꯟꯊꯣꯏꯗ ꯂꯣꯟꯅ ꯂꯣꯟꯅ ꯌꯥꯝ ꯌꯦꯡꯉꯦꯅ꯫ ꯃꯥꯗꯤ ꯑꯗꯨꯒꯨꯝꯕ ꯂꯩꯕꯒꯤ ꯑꯣꯏꯔꯦ꯫" "ꯌꯥꯝ ꯅꯣꯛꯅꯤꯡꯉꯦ, ꯊꯥꯖꯗꯦꯃꯤ ꯏꯅꯝꯃ꯫ ꯑꯩꯈꯣꯏ ꯂꯨꯋꯥꯡꯕꯁꯦ ꯅꯨꯄꯤ ꯈꯟꯕꯗꯤ ꯍꯩꯈ꯭ꯔꯦ꯫ ꯑꯗꯨꯕꯨꯗꯤ ꯃꯄꯥꯗꯨꯒꯤ ꯃꯆꯥꯅꯤꯗꯅ꯫ ꯍꯩꯃ, ꯑꯁꯪꯕꯒꯤ ꯋꯥ ꯍꯥꯏꯅꯕ ꯌꯥꯗꯦ ꯑꯗꯨꯅꯤ꯫ ꯂꯨꯋꯥꯡꯕꯗꯣ ꯑꯩꯈꯣꯏꯗ ꯂꯥꯛꯑꯦ꯫ ꯑꯩ ꯑꯝꯇ ꯂꯛꯅꯔꯨꯈꯤꯒꯦ꯫" "ꯈꯔ ꯌꯥꯝ ꯂꯛꯅꯧꯀꯣ, ꯊꯨꯅ ꯄꯨꯁꯤꯜꯂꯛꯅꯕ꯫" ꯃꯦꯃꯤ ꯅꯣꯛꯂꯒ, "ꯍꯣꯏ, ꯍꯣꯏ, ꯑꯩ ꯇꯧꯒꯦ꯫" ꯋꯥꯍꯩꯁꯦ ꯍꯥꯏꯔꯒ ꯐꯣꯟꯗꯣ ꯊꯝꯅꯈ꯭ꯔꯦ ꯃꯦꯃꯤ꯫ ꯃꯄꯥꯟꯗꯒꯤ ꯆꯪꯂꯛꯂꯤꯕ ꯂꯨꯋꯥꯡꯕꯗ ꯌꯦꯡꯂꯛꯂꯒ, "ꯏꯌꯥꯁꯦ ꯍꯟꯗꯛꯇꯤ ꯄꯥꯎ ꯌꯥꯝ ꯇꯥꯏꯀꯣ꯫" ꯌꯥꯏꯊꯣꯏ ꯌꯥꯏꯄꯨꯏ ꯊꯤꯜꯂꯨꯔꯒ ꯍꯜꯂꯛꯂꯒ ꯏꯃꯨꯡꯗ ꯆꯪꯂꯛꯄꯗ ꯂꯤꯆꯤꯡ ꯏꯃꯨꯡ ꯃꯅꯨꯡꯗꯨ ꯋꯥꯏ ꯁꯤꯠꯆꯤꯟꯗꯨꯅ ꯂꯩꯔꯝꯕꯗꯒꯤ ꯌꯥꯏꯊꯣꯏ ꯎꯕꯗ ꯃꯥꯅ ꯄꯥꯏꯔꯝꯕ ꯁꯨꯝꯖꯤꯠ ꯑꯗꯨ ꯇꯨꯡꯗ ꯂꯣꯠꯁꯤꯟꯗꯨꯅ ꯂꯦꯞꯂꯒ ꯂꯩ꯫ ꯃꯦꯝꯆꯥꯁꯨ ꯅꯣꯛꯂꯒ, "ꯍꯩꯃꯥ, ꯍꯜꯂꯛꯂꯕ꯭ꯔꯥ? ꯅꯐꯤ ꯅꯔꯣꯜꯒꯗꯣ ꯍꯣꯡꯗꯣꯛꯂꯨꯔꯣꯗꯅ ꯂꯥꯏ ꯁꯦꯕꯥ ꯆꯪꯅꯕ꯫" ꯃꯦꯝꯆꯥ ꯂꯤꯆꯤꯡꯂꯨꯏꯗ ꯑꯃꯨꯛ ꯌꯦꯡꯂꯒ, "ꯍꯩꯃꯥ, ꯋꯥꯏꯁꯦ ꯑꯃꯨꯛ ꯁꯤꯠꯆꯤꯜꯂꯒ ꯂꯩꯔꯝꯃꯦ꯫ ꯏꯃꯥꯅ ꯇꯧꯒꯦ ꯍꯥꯏꯕ ꯅꯠꯇ꯭ꯔꯅꯦ ꯅꯪꯕꯣ?" ꯂꯤꯆꯤꯡꯂꯨꯏ ꯇꯞꯅ, "ꯏꯃꯥ, ꯌꯥꯅꯤꯗ, ꯑꯩ ꯑꯗꯨꯝ ꯇꯧꯕꯤꯒꯦ꯫" "ꯍꯣꯏ, ꯍꯣꯏ, ꯐꯔꯦ, ꯐꯔꯦ, ꯁꯤꯠꯆꯜꯂꯨ, ꯁꯤꯠꯆꯜꯂꯨ꯫ ꯅꯕꯨꯡꯅꯅꯦ ꯀꯨꯝꯃꯛꯇ꯭ꯔꯤꯉꯩꯗ ꯂꯣꯏꯁꯤꯜꯂꯨꯀꯣ꯫" "ꯍꯣꯏ꯫" ꯌꯥꯏꯊꯣꯏꯁꯨ ꯉꯥꯏꯍꯥꯛ ꯂꯦꯞꯂꯝꯂꯒ ꯃꯥꯒꯤ ꯀꯥꯗ ꯀꯥꯈꯠꯈ꯭ꯔꯦ꯫ ꯂꯤꯆꯤꯡꯂꯨꯏ ꯋꯥꯏꯔꯝ ꯇꯥꯁꯤꯟꯕ ꯂꯣꯏꯔꯒ ꯑꯃꯨꯛ ꯋꯥꯏꯔꯝꯗꯨ ꯇꯩꯊꯣꯔꯛꯏ꯫ ꯑꯗꯨ ꯂꯣꯏꯔꯛꯄꯗ ꯌꯥꯏꯊꯣꯏ ꯐꯩꯖꯣꯝ ꯑꯃ ꯁꯦꯠꯇꯨꯅ ꯎꯔꯤꯛ ꯂꯨꯀꯨꯜ ꯁꯤꯗꯨꯅ ꯀꯨꯝꯊꯔꯛꯏ꯫ ꯃꯥꯅ ꯀꯨꯝꯊꯔꯛꯄꯗ ꯂꯤꯆꯤꯡꯂꯨꯏ ꯌꯦꯡꯗꯨꯅ ꯂꯩꯔꯝꯕꯗꯨ ꯎꯕꯗ ꯅꯣꯛꯐꯦꯠ ꯇꯧꯔꯝꯂꯒ ꯊꯣꯛꯈꯤꯗꯨꯅ ꯃꯟꯗꯤꯔꯔꯣꯝꯗ ꯆꯪꯈ꯭ꯔꯦ꯫ ꯂꯤꯆꯤꯡꯂꯨꯏ ꯇꯞꯅ ꯊꯣꯛꯂꯛꯇꯨꯅ ꯃꯪꯒꯣꯜꯗꯒꯤ ꯃꯆꯤ ꯑꯃꯗ ꯂꯦꯞꯇꯨꯅ ꯃꯦꯝꯆꯥ ꯑꯃꯗꯤ ꯌꯥꯏꯊꯣꯏꯅ ꯇꯧꯔꯤꯕꯗꯨ ꯃꯨꯟꯅ ꯌꯦꯡꯗꯨꯅ ꯂꯩ꯫ ꯃꯦꯝꯆꯥꯅ ꯂꯥꯏꯒꯤ ꯀꯥꯡꯁꯤ ꯑꯆꯧꯕꯗꯨ ꯈꯤꯡꯂꯛꯄ ꯃꯇꯝ, ꯌꯥꯏꯊꯣꯏꯅ ꯑꯥꯔꯇꯤ ꯍꯥꯏꯕ ꯃꯇꯝ ꯑꯗꯨꯗ ꯂꯤꯆꯤꯡꯂꯨꯏ ꯌꯥꯏꯊꯣꯏꯅ ꯍꯥꯏꯈꯤꯕ ꯋꯥꯍꯩ ꯑꯗꯨ ꯑꯃꯨꯛ ꯅꯧꯍꯧꯅꯅ ꯅꯥꯀꯣꯡꯗ ꯇꯥꯔꯛꯄꯒꯨꯝ ꯐꯥꯎꯔꯛꯏ꯫ ꯅꯪꯕꯨ ꯑꯩꯈꯣꯏ ꯀꯥꯡꯁꯤ ꯈꯤꯡꯕ ꯉꯝꯒꯗ꯭ꯔꯅꯦ ꯄꯨꯟꯁꯤꯒꯤ ꯑꯣꯏꯅ? ꯂꯤꯆꯤꯡꯂꯨꯏ ꯋꯥꯍꯩꯁꯤꯡꯗꯨ ꯅꯧꯍꯧꯅ ꯅꯤꯡꯁꯤꯡꯂꯛꯇꯨꯅ ꯃꯊꯟꯇ ꯃꯥꯏꯊꯣꯡꯗ ꯃꯤꯅꯣꯛ ꯑꯃ ꯃꯅꯤꯡ ꯇꯝꯅ ꯀꯅꯥꯁꯨ ꯊꯦꯡꯕꯤꯅꯕ ꯂꯩꯇ꯭ꯔꯦ ꯍꯥꯏꯕꯒꯨꯝ ꯅꯣꯛꯂꯛꯏ꯫ ꯑꯗꯨꯒ ꯑꯃꯨꯛ ꯌꯥꯏꯊꯣꯏꯗ ꯃꯨꯟꯅ ꯌꯦꯡꯗꯨꯅ ꯂꯩ꯫ ꯅꯨꯄꯥ ꯃꯥꯅ ꯕꯥꯃꯣꯟ ꯑꯃ ꯑꯣꯏꯕꯒꯤ ꯇꯧꯔꯤ ꯃꯊꯧꯁꯤꯡ ꯑꯗꯨ ꯑꯃꯃꯝꯇ ꯑꯣꯏꯅ ꯌꯦꯡꯂꯛꯏ꯫ ꯂꯨꯋꯥꯡꯕ ꯒꯥꯔꯤꯗꯨ ꯑꯁꯨꯝ ꯊꯧꯔꯛꯄꯅ ꯂꯤꯟꯊꯣꯏꯍꯣꯏꯒꯤ ꯒꯦꯠꯇ ꯒꯥꯔꯤꯗꯨ ꯐꯠ ꯈꯥꯝꯃꯤ꯫ ꯒꯥꯔꯤ ꯍꯦꯛ ꯈꯥꯝꯕꯒ ꯂꯤꯟꯊꯣꯏ ꯅꯪꯍꯧꯔꯣꯏ ꯃꯇꯥꯒꯨꯝ ꯄ꯭ꯔꯞ ꯄ꯭ꯔꯞ ꯆꯣꯡꯊꯔꯒ, "ꯉꯁꯥꯏꯒꯤꯗꯣ ꯑꯩꯒꯤ ꯄꯥꯎꯈꯨꯝꯅꯤ꯫" ꯋꯥꯍꯩꯁꯦ ꯍꯥꯏꯔꯝꯂꯒ ꯒꯦꯠꯂꯣꯝꯗ ꯈꯪꯆꯦꯟ ꯆꯦꯟꯁꯤꯟꯈ꯭ꯔꯦ꯫ ꯂꯨꯋꯥꯡꯕ ꯂꯤꯟꯊꯣꯏꯒꯤ ꯃꯇꯧꯁꯤꯡ ꯑꯗꯨꯗ ꯅꯣꯛꯐꯦꯠ ꯇꯧꯔꯒ ꯏꯁꯩ ꯇꯞꯅ ꯁꯛꯂꯛꯏ꯫ ꯉꯥꯎꯏ ꯍꯥꯏꯅꯕ ꯅꯨꯡꯁꯤꯕ꯫ ꯇꯝꯂꯔꯦꯗꯣ ꯉꯁꯤꯗꯤ꯫ ꯂꯨꯋꯥꯡꯕ ꯉꯥꯏꯍꯥꯛ ꯌꯦꯡꯂꯝꯂꯒ ꯂꯤꯟꯊꯣꯏꯍꯣꯏꯒꯤ ꯅꯥꯀꯟꯒꯤ ꯒꯦꯠ ꯑꯗꯨꯗ ꯃꯥꯁꯨ ꯀꯨꯝꯊꯔꯛꯇꯨꯅ ꯆꯪꯂꯛꯏ꯫ ꯁꯨꯃꯥꯡꯗ ꯌꯧꯕꯒ ꯀꯧꯔꯛꯏ꯫ "ꯅꯦ, ꯑꯣ ꯅꯦ, ꯇꯥꯗ꯭ꯔꯣ ꯇꯧꯔꯤꯁꯤꯕꯣ? ꯊꯣꯏ, ꯊꯣꯏ!" ꯏꯃꯨꯡꯗ ꯆꯪꯉꯛ ꯆꯪꯉꯛꯅ, "ꯀꯅꯥꯝꯇ ꯂꯩꯇ꯭ꯔꯣ?" ꯆꯥꯛꯈꯨꯝꯂꯣꯝꯗꯒꯤ ꯃꯤꯃꯤꯅ, "ꯀꯩꯗꯧꯔꯒꯦ? ꯑꯩ ꯁꯤꯗ ꯂꯩꯌꯦ꯫" "ꯀꯩ ꯏꯟꯁꯥꯡ ꯊꯣꯡꯉꯤꯅꯣ?" ꯃꯤꯃꯤ ꯂꯨꯋꯥꯡꯕꯗ ꯌꯦꯡꯂꯒ, "ꯏꯌꯥꯁꯦ ꯍꯟꯗꯛꯇꯤ ꯄꯥꯎ ꯌꯥꯝ ꯇꯥꯏꯀꯣ꯫" ꯂꯨꯋꯥꯡꯕ ꯅꯣꯛꯂꯒ, "ꯀꯩ ꯄꯥꯎꯅꯣ ꯍꯥꯏꯁꯦ?" ꯋꯥꯍꯩꯁꯦ ꯍꯥꯏꯅ ꯍꯥꯏꯅ ꯃꯤꯃꯤꯒꯤ ꯅꯥꯀꯟ ꯑꯣꯏꯅ ꯂꯩꯔꯤꯕ ꯗꯥꯏꯅꯤꯡ ꯆꯤꯌꯔ ꯑꯃ ꯆꯤꯡꯊꯣꯛꯂꯒ ꯐꯝꯂꯛꯏ꯫ ꯃꯥꯅ ꯍꯦꯛ ꯐꯝꯊꯕꯒ ꯃꯄꯥꯟꯗꯒꯤ ꯊꯣꯏꯅ ꯂꯥꯎꯔꯒ ꯆꯪꯉꯛꯏ꯫ "ꯏꯃꯥ! ꯏꯃꯥꯎ! ꯄꯥꯎ ꯑꯃ ꯇꯝꯕꯤꯒꯦ꯫ ꯀꯥꯏ ꯂꯩꯒꯦ? ꯏꯃꯥ!" "ꯍꯜꯂꯛꯑꯦ ꯑꯃꯨꯛ꯫ ꯂꯥꯡꯉꯔꯅꯤ ꯇꯧꯔꯤꯁꯦ꯫" ꯊꯣꯏ ꯏꯃꯨꯡꯗ ꯆꯪꯉꯛ ꯆꯪꯉꯛꯅ, "ꯏꯃꯥ, ꯑꯩꯈꯣꯏ ꯗꯩꯗꯣ ꯆꯦ ꯂꯤꯟꯊꯣꯏꯒ ꯍꯜꯂꯛꯃꯤꯟꯅꯩꯕ꯫" ꯃꯥꯅ ꯍꯦꯛ ꯆꯥꯛꯈꯨꯝ ꯌꯧꯁꯤꯜꯂꯛꯄꯒ ꯂꯨꯋꯥꯡꯕ ꯐꯝꯂꯒ ꯂꯩꯔꯝꯕꯗꯨ ꯎꯕꯗ ꯊꯣꯏ ꯅꯣꯛꯂꯒ, "ꯏꯇꯩ!" ꯃꯤꯃꯤ ꯂꯨꯋꯥꯡꯕꯗ ꯑꯣꯟꯁꯤꯜꯂꯒ, "ꯍꯩ, ꯏꯅꯝꯃꯅ ꯍꯥꯏꯔꯛꯏꯁꯤ ꯆꯨꯝꯕ꯭ꯔꯥ? ꯍꯥ?" ꯂꯨꯋꯥꯡꯕ ꯃꯀꯣꯛ ꯍꯥꯏꯐꯦꯠ ꯈꯣꯠꯂꯒ, "ꯍꯣꯏꯅꯦ, ꯑꯗꯣ ꯀꯅꯥꯝꯇ ꯍꯥꯏꯔꯨꯈꯤꯅꯨꯀꯣ꯫" ꯑꯩꯕꯨꯗꯤ ꯍꯥꯏꯔꯣꯏꯌꯦ, ꯅꯪꯒꯤ ꯅꯥꯀꯟꯒꯤꯗꯣ ꯑꯗꯨꯅꯅꯦ ꯁꯟꯗꯣꯏꯁꯦ꯫ ꯏꯅꯝꯃꯗꯁꯨ ꯃꯥꯅ ꯍꯥꯏꯔꯝꯃꯤꯕꯅꯤ꯫" ꯂꯨꯋꯥꯡꯕ ꯄ꯭ꯔꯞ ꯄ꯭ꯔꯞ ꯍꯧꯒꯠꯂꯒ ꯊꯣꯏꯒꯤ ꯃꯀꯣꯛꯇ ꯀꯛꯁꯤꯜꯂꯒ, "ꯌꯥꯝ ꯍꯩꯁꯤꯡꯕꯤꯔꯕ?" ꯊꯣꯏ ꯃꯀꯣꯛ ꯑꯗꯨ ꯅꯣꯝꯂꯒ, "ꯑꯁ, ꯏꯇꯩ, ꯅꯥꯏꯌꯦ ꯀꯩꯅꯣ? ꯃꯤ ꯀꯣꯛꯀ ꯑꯝꯇ ꯐꯔꯣꯏ꯫ ꯑꯁ, ꯅꯪꯕꯨ ꯂꯥꯏꯔꯤꯛ ꯌꯥꯝ ꯍꯩꯕꯤ ꯃꯑꯣꯡꯗ꯫" "ꯑꯁ, ꯆꯦ ꯂꯤꯟꯊꯣꯏꯗ ꯌꯥꯔꯨꯅꯨ ꯍꯥꯏꯔꯨꯒꯦꯀꯣ, ꯍꯥꯏꯗꯣꯛꯎꯒꯦ ꯅꯪ꯫" ꯋꯥꯍꯩꯁꯤ ꯍꯥꯏꯔꯒ ꯄ꯭ꯔꯞ ꯄ꯭ꯔꯞ ꯊꯣꯛꯈ꯭ꯔꯦ꯫ ꯂꯨꯋꯥꯡꯕ ꯅꯣꯛꯂꯒ, "ꯍꯥꯏꯅꯤꯡ ꯍꯥꯏꯖꯧꯅ꯫" ꯉꯛꯇ꯭ꯔꯥ ꯅꯣꯡꯗꯝꯕ ꯃꯥꯒꯤ ꯅꯣꯡꯗꯝꯈꯣꯜꯁꯦ? ꯍꯧꯖꯤꯛ ꯐꯅꯌꯥꯝ ꯅꯣꯛꯂꯕꯁꯨ ꯉꯥꯏꯍꯥꯛ ꯂꯩꯕꯒꯗꯤ ꯀꯞꯄꯅꯤ ꯍꯥꯏꯕ ꯇꯝꯕ ꯉꯝꯗꯦ꯫ ꯉꯁꯤ ꯅꯨꯡꯉꯥꯏꯔꯕꯁꯨ ꯀꯔꯝꯕ ꯃꯇꯝꯗ ꯋꯥꯒꯅꯤ ꯈꯪꯗ꯭ꯔꯤ꯫ ꯄꯨꯟꯁꯤꯅ ꯄꯨꯔꯤ ꯃꯥꯏꯀꯩ ꯑꯃꯗ, ꯊꯃꯣꯏꯅꯗꯤ ꯄꯥꯝꯂꯤꯕ꯭ꯔꯥ ꯆꯠꯂꯤꯕ ꯃꯥꯏꯀꯩ ꯑꯗꯣ? ꯅꯣꯡꯗꯝꯕ ꯃꯥꯒꯤ ꯅꯣꯡꯗꯝꯈꯣꯜꯁꯤ ꯀꯔꯤꯅꯤ ꯍꯥꯏꯅ ꯂꯧꯁꯤꯒꯦ, ꯀꯔꯤꯕꯨ ꯇꯝꯗꯣꯔꯤꯕ? ꯉꯁꯤꯅ ꯀꯔꯤ, ꯍꯌꯦꯡꯅ ꯀꯔꯤ ꯈꯪꯗꯕ ꯃꯤꯑꯣꯏꯕ ꯉꯥꯛꯇꯅꯤ꯫ ꯂꯨꯆꯤꯡꯂꯨꯏ ꯅꯨꯃꯤꯗꯥꯡꯒꯤ ꯆꯥꯛ ꯏꯁꯤꯡ ꯆꯥꯔꯕ ꯃꯇꯨꯡ, ꯃꯥꯒꯤꯅ ꯍꯥꯏꯗꯅ ꯁꯤꯟꯕꯤꯔꯤꯕ ꯀꯥꯗꯨꯒꯤ ꯕꯦꯗ ꯑꯗꯨꯗ ꯇꯨꯃꯤꯟ ꯐꯝꯗꯨꯅ ꯂꯩ꯫ ꯋꯥꯈꯜ ꯑꯃꯅ ꯃꯁꯥꯗꯨ ꯐꯨꯝꯕꯪꯅꯕꯁꯨ ꯃꯥꯜꯂꯤ, ꯃꯪꯗꯨꯅ ꯑꯗꯨꯃꯛ ꯂꯩ꯫ ꯀꯔꯤꯕꯨ ꯈꯜꯂꯤꯕ ꯅꯨꯄꯤ ꯃꯥꯅ? ꯑꯁꯨꯝ ꯂꯩꯔꯤꯉꯩ ꯌꯥꯏꯊꯣꯏ ꯀꯥꯗꯨꯗ ꯊꯣꯡꯗꯨ ꯅꯣꯛ ꯇꯧꯔꯒ, "ꯀꯩ ꯈꯜꯂꯤꯅꯣ ꯃꯪꯂꯒ ꯐꯝꯃꯤꯁꯤꯕꯣ?" ꯂꯨꯆꯤꯡꯂꯨꯏ ꯇꯨꯃꯤꯟ ꯑꯌꯦꯡꯕ ꯑꯃꯗ ꯌꯦꯡꯂꯝꯕꯗꯒꯤ ꯌꯥꯏꯊꯣꯏꯒꯤ ꯈꯣꯟꯖꯦꯜ ꯑꯗꯨꯒꯤ ꯃꯥꯏꯀꯩꯗ ꯌꯦꯡꯂꯛꯏ꯫ ꯌꯥꯏꯊꯣꯏ ꯅꯣꯛꯐꯦꯠ ꯇꯧꯔꯒ, "ꯍꯤꯗꯥꯛ ꯆꯥꯅꯕ ꯇꯧꯔꯁꯤ꯫" ꯂꯨꯆꯤꯡꯂꯨꯏ ꯍꯣꯏ ꯍꯥꯏꯕꯒꯨꯝ ꯃꯀꯣꯛ ꯅꯣꯝꯃꯤ꯫ ꯌꯥꯏꯊꯣꯏ ꯆꯪꯂꯛꯇꯨꯅ ꯃꯥꯅ ꯄꯨꯔꯛꯂꯤꯕ ꯍꯤꯗꯥꯛ ꯑꯃꯗꯤ ꯏꯁꯤꯡ ꯒ꯭ꯂꯥꯁ ꯑꯗꯨ ꯐꯃꯨꯡꯒꯤ ꯅꯥꯀꯟ ꯑꯣꯏꯅ ꯂꯩꯔꯤꯕ ꯇꯦꯕꯜ ꯑꯗꯨꯗ ꯊꯝꯂꯒ, "ꯋꯥꯈꯜꯗꯣ ꯀꯥ ꯍꯦꯟꯅ ꯈꯟꯖꯤꯟꯒꯅꯨ꯫" ꯋꯥꯍꯩꯁꯦ ꯍꯥꯏꯅ ꯍꯥꯏꯅ ꯃꯈꯨꯠꯅ ꯒꯨꯂꯤꯗꯨ ꯃꯀꯨꯗꯨꯗꯒꯤ ꯐꯠ ꯂꯧꯊꯣꯛꯂꯒ ꯂꯤꯆꯤꯡꯂꯨꯏꯗ ꯄꯤꯔꯛꯏ꯫ ꯂꯤꯆꯤꯡꯂꯨꯏꯁꯨ ꯋꯥ ꯂꯥ ꯉꯥꯡꯗꯅ ꯍꯥꯏꯕ ꯏꯟꯕꯤ ꯑꯃꯒꯤ ꯃꯇꯧ ꯂꯧꯗꯨꯅ ꯄꯤꯔꯛꯂꯤꯕ ꯒꯨꯂꯤ ꯑꯗꯨ ꯇꯞꯅ ꯂꯧꯏ꯫ ꯌꯥꯏꯊꯣꯏ ꯏꯁꯤꯡ ꯑꯗꯨ ꯑꯃꯨꯛ ꯂꯧꯔꯒ ꯄꯤꯔꯛꯏ꯫ ꯍꯟꯗꯛꯃꯨꯛꯁꯨ ꯂꯤꯆꯤꯡꯂꯨꯏ ꯀꯔꯤꯁꯨ ꯍꯥꯏꯗ ꯏꯁꯤꯡ ꯂꯧꯗꯨꯅ ꯒꯨꯂꯤꯗꯨ ꯆꯥꯁꯤꯟꯈ꯭ꯔꯦ꯫ ꯅꯨꯄꯤ ꯃꯥꯅ ꯆꯥꯒꯗꯕ ꯒꯨꯂꯤꯁꯤꯡ ꯄꯤꯖꯔꯝꯂꯕ ꯃꯇꯨꯡ ꯅꯨꯄꯤ ꯃꯥꯕꯨ ꯑꯃꯨꯛ ꯇꯞꯅ ꯍꯤꯞꯊꯍꯜꯂꯝꯂꯒ ꯌꯥꯏꯊꯣꯏꯁꯨ ꯀꯥꯗꯨꯗꯒꯤ ꯊꯣꯛꯈ꯭ꯔꯦ꯫ ꯂꯤꯆꯤꯡꯂꯨꯏ ꯌꯥꯏꯊꯣꯏꯅ ꯍꯦꯛ ꯊꯣꯛꯈꯤꯕꯒ ꯑꯗꯨꯃꯛ ꯍꯤꯞꯂꯒ ꯂꯩꯔꯝꯕꯗꯒꯤ ꯀꯔꯤꯒꯤꯅꯣ ꯈꯪꯗꯅ ꯃꯤꯠꯂꯨꯗꯒꯤ ꯄꯤꯔꯥꯡ ꯃꯔꯤꯛ ꯑꯃ ꯈꯪꯅꯥ ꯅꯥꯟꯊꯔꯛꯏ꯫ ꯄꯤꯔꯥꯡ ꯑꯗꯨ ꯇꯩꯊꯣꯛꯂꯨꯕꯁꯨ ꯇꯧꯗ ꯑꯗꯨꯃꯛ ꯃꯅꯤꯡ ꯇꯝꯅ ꯁꯤꯟꯊꯍꯜꯂꯤ꯫ ꯄꯤꯔꯥꯡ ꯃꯔꯤꯛ ꯑꯗꯨ ꯑꯋꯥꯕꯒꯤ ꯄꯤꯔꯥꯡꯂꯥ ꯍꯔꯥꯎꯕꯒꯤ ꯄꯤꯔꯥꯡꯂꯥ ꯈꯪꯗꯦ, ꯃꯥꯏꯊꯣꯡꯗ ꯀꯔꯤꯁꯨ ꯎꯠꯇ ꯂꯩꯕ ꯉꯝꯕꯤ ꯃꯥꯅ ꯁꯤꯟꯊꯔꯛꯄ ꯑꯣꯏꯕꯅꯔꯥ? ꯂꯤꯆꯤꯡꯂꯨꯏ ꯉꯥꯏꯍꯥꯛ ꯑꯁꯨꯝ ꯇꯨꯃꯤꯟ ꯍꯤꯞꯂꯝꯕꯗꯒꯤ ꯇꯞꯅ ꯃꯃꯤꯠ ꯑꯅꯤꯗꯨ ꯎꯏꯁꯤꯟꯖꯩ꯫ ꯑꯗꯨꯕꯨ ꯇꯨꯝꯊꯔꯣ ꯍꯥꯏꯕꯗꯤ ꯌꯥꯗꯦ, ꯋꯥꯈꯜ ꯃꯥꯅ ꯄꯣꯊꯥꯔꯣ ꯍꯥꯏꯕ ꯌꯥꯗ꯭ꯔꯕꯅꯤꯅ꯫ ꯍꯤꯞꯅ ꯍꯤꯞꯅ ꯍꯧꯈ꯭ꯔꯕ ꯋꯥꯔꯤ ꯇꯥꯡꯀꯛ ꯑꯃ ꯃꯤꯠꯃꯥꯡꯗ ꯆꯣꯡꯊꯣꯔꯛꯇꯨꯅ ꯀꯨꯝꯍꯩ ꯁꯥꯟꯅꯕꯒꯨꯝ ꯇꯧꯔꯛꯂꯦ꯫ ꯑꯣꯏ, ꯂꯤꯆꯤꯡ! ꯅꯤꯡꯉꯝꯂꯥꯒ ꯋꯥꯔꯤ ꯁꯥꯟꯅꯗꯨꯅ ꯆꯠꯂꯝꯕꯗꯒꯤ ꯅꯨꯄꯥ ꯃꯥꯒꯤ ꯈꯣꯟꯖꯦꯜꯗꯨꯗ ꯂꯤꯆꯤꯡꯂꯨꯏ ꯐꯠ ꯌꯦꯡꯂꯛꯏ꯫ ꯃꯥꯒꯤ ꯅꯥꯀꯟ ꯑꯣꯏꯅ ꯄꯣꯀꯦꯠ ꯍꯨꯝꯗꯨꯅ ꯃꯥꯏꯊꯣꯡꯗ ꯃꯤꯅꯣꯛ ꯑꯃ ꯂꯩꯇꯦꯡꯗꯨꯅ ꯂꯦꯞꯂꯝꯂꯤꯕ ꯅꯨꯄꯥ ꯃꯥꯕꯨ ꯎꯕꯗ ꯂꯤꯆꯤꯡ ꯍꯔꯥꯎꯅ, "ꯑꯦ, ꯍꯦꯟ, ꯉꯁꯤ ꯍꯟꯕꯤꯔꯛꯄ꯭ꯔꯥ?" ꯍꯦꯟ ꯀꯥꯃꯩ ꯅꯨꯄꯤ ꯑꯅꯤꯗꯨꯒꯤ ꯅꯥꯀꯟꯗ ꯆꯪꯁꯤꯜꯂꯛꯇꯨꯅ ꯂꯦꯞꯂꯒ, "ꯑꯩ ꯉꯁꯤ ꯂꯥꯛꯄꯤꯈ꯭ꯔꯦ꯫" ꯅꯤꯡꯉꯝꯂꯥ ꯍꯦꯟ ꯀꯥꯃꯩꯗ ꯑꯣꯟꯁꯤꯜꯂꯒ ꯂꯛꯅꯕꯒꯨꯝ ꯀꯩꯒꯨꯝ ꯇꯧꯔꯒ ꯍꯥꯏꯔꯛꯏ, "ꯌꯥꯗꯦꯀꯣ, ꯃꯤꯗꯤ ꯌꯨꯝ ꯍꯦꯛ ꯌꯧꯕꯒ ꯍꯥꯟꯅ ꯂꯥꯛꯈ꯭ꯔꯦꯀꯣ ꯁꯤꯗ꯫" ꯍꯦꯟ ꯀꯥꯃꯩ ꯏꯀꯥꯏꯅ ꯃꯤꯅꯣꯛ ꯑꯃ ꯅꯣꯛꯇꯨꯅ ꯂꯨꯈꯝꯗꯨ ꯅꯥꯜꯂꯒ ꯂꯩ꯫ ꯅꯤꯡꯉꯝꯂꯥꯒꯤ ꯋꯥꯍꯩꯗꯨꯗ ꯂꯤꯆꯤꯡꯂꯨꯏꯅ ꯅꯤꯡꯉꯝꯂꯥꯒꯤ ꯈꯨꯗꯥꯡꯗ ꯀꯛ ꯊꯤꯜꯂꯒ, "ꯑꯩ, ꯀ꯭ꯔꯤꯔꯅꯤ?" ꯅꯤꯡꯉꯝꯂꯥ ꯅꯣꯛꯂꯒ ꯂꯤꯆꯤꯡꯂꯨꯏꯒꯤ ꯅꯥꯀꯣꯡꯗ ꯆꯪꯁꯤꯟꯗꯨꯅ ꯆꯤꯔꯣꯜ ꯇꯧꯏ꯫ "ꯍꯣ, ꯅꯪ ꯉꯥꯏꯕꯤꯕꯅꯦꯕ ꯍꯦꯟꯒꯤꯁꯦ꯫" ꯂꯤꯆꯤꯡꯂꯨꯏ ꯅꯤꯡꯉꯝꯂꯥꯗ ꯇꯥꯅꯤꯡꯗꯦ ꯍꯥꯏꯕꯒꯨꯝ ꯃꯃꯤꯠꯅ ꯏꯪꯒꯤꯠ ꯇꯧꯏ꯫ ꯍꯦꯟ ꯀꯥꯃꯩ ꯑꯅꯤꯗꯨꯗ ꯌꯦꯡꯂꯒ, ꯅꯕꯥꯅꯤꯗꯤ ꯀꯗꯥꯏꯗ ꯆꯠꯄ꯭ꯔꯥ?" ꯂꯤꯆꯤꯡꯂꯨꯏꯅ, "ꯈꯨꯜꯒꯤ ꯂꯩꯁꯥ ꯃꯌꯥꯝ ꯑꯃ ꯃꯤꯇꯤꯡ ꯇꯧꯕ, ꯑꯗꯨ ꯌꯥꯎꯕꯤꯕ ꯆꯠꯄꯅꯤ꯫" ꯅꯤꯡꯉꯝꯂꯥꯅ, "ꯍꯦꯟ, ꯆꯠꯈ꯭ꯔꯁꯤꯔꯥ?" ꯍꯦꯟ ꯀꯥꯃꯩꯁꯨ ꯎꯝ ꯍꯥꯏꯅ ꯃꯀꯣꯛꯇꯨ ꯅꯣꯝꯂꯒ ꯃꯈꯣꯏ ꯑꯍꯨꯝ ꯆꯠꯈꯠꯄ ꯍꯧꯏ꯫ ꯂꯝꯕꯤꯗꯨꯗ ꯁꯨꯝ ꯆꯠꯄꯅ ꯂꯤꯆꯤꯡꯂꯨꯏ ꯉꯥꯡꯕ ꯂꯦꯞꯇꯦ꯫ "ꯍꯦꯟ, ꯅꯪꯗꯤ ꯏꯝꯐꯥꯜꯗ ꯂꯩꯕꯅꯤꯅ ꯏꯝꯐꯥꯜꯒꯤ ꯂꯩꯁꯥ ꯐꯖꯕ ꯃꯌꯥꯝ ꯑꯃ ꯎꯕꯤꯔꯝꯒꯅꯤꯅꯦ꯫" "ꯑꯁ, ꯀꯗꯥꯏꯗꯒꯤ? ꯃꯣꯏꯒꯤ ꯂꯩꯁꯥꯗꯒꯤ ꯑꯩꯈꯣꯏ ꯈꯨꯜꯒꯤ ꯂꯩꯁꯥꯅ ꯍꯦꯜꯂꯤꯗ ꯐꯖꯕꯁꯦ꯫ ꯃꯣꯏꯗꯤ ꯌꯥꯝ ꯀꯦꯕꯤꯕꯅꯤꯅꯦ꯫" "ꯑꯦ, ꯍꯥꯏꯖꯤꯟꯕꯤꯗ, ꯃꯤ ꯏꯝꯐꯥꯜꯒꯤ ꯅꯨꯄꯤꯗꯤ ꯐꯖꯩ ꯐꯖꯩ ꯍꯥꯏꯅ ꯂꯣꯏꯅ ꯍꯥꯏꯕꯤꯕꯅꯤ꯫" "ꯀꯗꯥꯏꯗꯒꯤꯔꯗ? ꯃꯣꯏꯗꯤ ꯀꯦꯕꯒꯤ ꯐꯖꯕ, ꯑꯗꯨꯒ ꯑꯩꯈꯣꯏ ꯈꯨꯜꯒꯤꯅ ꯏꯆꯝ ꯆꯝꯅ ꯐꯖꯕꯅꯤ꯫" ꯋꯥꯍꯩꯁꯦ ꯍꯥꯏꯅ ꯍꯥꯏꯅ ꯍꯦꯟ ꯀꯥꯃꯩ ꯂꯤꯆꯤꯡꯂꯨꯏꯗ ꯍꯨꯔꯥꯟ ꯃꯤꯠꯌꯦꯡ ꯑꯃꯗꯤ ꯌꯦꯡꯂꯛꯏ꯫ ꯂꯤꯆꯤꯡꯂꯨꯏꯅ, "ꯑꯗꯣ ꯍꯦꯟ, ꯅꯪꯅ ꯂꯩꯕꯤꯕꯗꯣ ꯀꯗꯥꯏꯗꯔꯥ?" "ꯀ꯭ꯋꯥꯀꯩꯊꯦꯜꯗꯅꯤ꯫ ꯑꯗꯣ ꯀꯔꯤ ꯇꯧꯔꯒꯦ?" "ꯀꯔꯤꯁꯨ ꯇꯧꯗꯦꯗ, ꯁꯨꯝ ꯍꯪꯕꯅꯤ꯫" ꯑꯁꯨꯝ ꯂꯥꯛꯄꯅ ꯅꯤꯡꯉꯝꯂꯥꯒꯤ ꯌꯨꯝꯒꯤ ꯊꯣꯡꯒꯥꯜ ꯌꯧꯔꯗꯨꯅ ꯂꯤꯆꯤꯡꯂꯨꯏ ꯑꯃꯗꯤ ꯍꯦꯟ ꯀꯥꯃꯩꯗ ꯌꯦꯡꯂꯒ, "ꯑꯩꯒꯤꯗꯤ ꯌꯨꯝ ꯌꯧꯈ꯭ꯔꯦ, ꯅꯣꯏꯅꯤ ꯆꯠꯃꯤꯟꯅꯈ꯭ꯔꯣꯀꯣ꯫" ꯂꯤꯆꯤꯡꯂꯨꯏꯅ, "ꯍꯣꯏ, ꯆꯠꯈ꯭ꯔꯒꯦ꯫ ꯑꯗꯣ, ꯕꯥꯏ꯫" ꯋꯥꯍꯩꯁꯦ ꯍꯥꯏꯔꯝꯂꯒ ꯂꯤꯆꯤꯡꯂꯨꯏ ꯑꯃꯗꯤ ꯍꯦꯟ ꯀꯥꯃꯩ ꯃꯈꯣꯏꯅꯤ ꯇꯞꯅ ꯇꯞꯅ ꯑꯁꯨꯝ ꯂꯝꯕꯤꯗꯨꯗ ꯆꯠꯄꯗ ꯀꯔꯤꯕꯨ ꯇꯧꯔꯨꯕꯅꯣ ꯈꯪꯗꯦ, ꯋꯥ ꯃꯆꯦꯠ ꯑꯃꯠꯇ ꯍꯥꯏꯅꯗꯦ꯫ ꯑꯗꯨꯕꯨ ꯑꯁꯤꯛꯄꯗꯨ ꯊꯨꯒꯥꯏꯔꯒꯦ ꯃꯇꯥꯒꯨꯝ ꯍꯦꯟ ꯀꯥꯃꯩꯅ ꯇꯞꯅ, "ꯂꯤꯆꯤꯡ꯫" ꯂꯤꯆꯤꯡꯂꯨꯏ ꯑꯗꯨꯃꯛ ꯆꯠꯅ ꯆꯠꯅ, "ꯑꯩꯗꯣ ꯀꯔꯤꯅꯣꯝ ꯍꯥꯏꯕꯤꯒꯦ꯫" "ꯍꯣꯏ, ꯍꯥꯏꯌꯨ꯫ ꯀꯔꯤꯔꯅꯦ ꯁꯨꯝ ꯀꯣꯏꯊꯣꯛꯇ ꯂꯩꯕꯁꯤꯕꯣ? ꯍꯥꯏꯌꯨ꯫ ꯑꯩꯉꯣꯟꯗꯕꯨ ꯑꯃꯨꯛ ꯄꯔꯃꯤꯁꯟ ꯂꯧꯗꯅ ꯂꯩꯅꯤ꯫" ꯍꯦꯟ ꯀꯥꯃꯩ ꯊꯃꯣꯏꯗꯒꯤ ꯍꯥꯏꯅꯤꯡꯕ ꯋꯥꯅ ꯑꯃ, ꯆꯤꯟꯕꯥꯜꯗꯒꯤ ꯍꯥꯏꯅꯤꯡꯕ ꯋꯥꯅ ꯑꯃ ꯑꯣꯟꯅ ꯇꯩꯅꯅ ꯊꯣꯛꯂꯛꯏ꯫ "ꯅꯪꯗꯣ ꯏꯝꯐꯥꯜ ꯀꯣꯏꯅꯤꯡꯕ꯭ꯔꯥ?" ꯂꯤꯆꯤꯡꯂꯨꯏ ꯆꯠꯂꯝꯕꯗꯒꯤ ꯐꯠ ꯂꯦꯞꯂꯒ ꯍꯦꯟ ꯀꯥꯃꯩꯗ ꯌꯦꯡꯂꯛꯏ, ꯑꯗꯨꯒ ꯌꯥꯝ ꯍꯔꯥꯎꯅ, "ꯑꯁꯦꯡꯕ꯭ꯔꯥ?" "ꯎꯝ, ꯅꯪꯅ ꯆꯠꯅꯤꯡꯉꯦ ꯍꯥꯏꯔꯗꯤ ꯑꯩꯒ ꯆꯠꯄꯤꯁꯦ꯫" "ꯌꯥ, ꯀꯔꯝ ꯀꯥꯟꯗ ꯆꯠꯀꯗ꯭ꯔꯥ?" "Anytime, as you wish." "ꯑꯗꯨꯗꯤ ꯑꯩ ꯅꯤꯡꯉꯝꯂꯗ ꯍꯥꯏꯕꯤꯒꯦ꯫ ꯑꯗꯨꯒ ꯑꯩꯈꯣꯏ ꯑꯍꯨꯝ ꯆꯠꯁꯤꯀꯣ꯫" "ꯍꯣꯏ꯫" ꯂꯤꯆꯤꯡꯂꯨꯏꯒꯤ ꯃꯌꯨꯝꯒꯤ ꯊꯣꯡꯒꯥꯜ ꯑꯗꯨ ꯌꯧꯔꯗꯨꯅ, "ꯍꯦꯟ, ꯑꯩ ꯆꯪꯕꯤꯈ꯭ꯔꯒꯦꯀꯣ꯫ ꯑꯗꯣ ꯏꯝꯐꯥꯜ ꯆꯠꯄꯒꯤꯗꯣ ꯑꯩ ꯅꯤꯡꯉꯝꯂꯥꯒ ꯈꯟꯅꯒꯦꯀꯣ꯫ ꯑꯗꯨꯒ ꯑꯩ ꯅꯉꯣꯟꯗ ꯑꯃꯨꯛ ꯍꯥꯏꯕꯤꯔꯒꯦꯀꯣ꯫" ꯍꯦꯟ ꯀꯥꯃꯩ ꯅꯨꯄꯤ ꯃꯥꯅ ꯍꯔꯥꯎꯖꯕꯗꯨ ꯎꯕꯗ ꯅꯣꯛꯂꯒ, "ꯍꯣꯏ, ꯍꯣꯏ, ꯆꯪꯈ꯭ꯔꯣ꯫" ꯂꯤꯆꯤꯡꯂꯨꯏ ꯍꯔꯥꯎꯅ ꯃꯣꯃꯣꯟ ꯅꯣꯛꯂꯒ ꯒꯦꯠ ꯑꯗꯨꯗ ꯆꯪꯈ꯭ꯔꯦ꯫ ꯃꯪꯂꯨꯔꯤꯕ ꯃꯪꯂꯥꯟ ꯑꯗꯨ ꯀꯥꯏꯍꯟꯈ꯭ꯔꯦ ꯂꯤꯆꯤꯡꯂꯨꯏ꯫ ꯄꯥꯝꯗ꯭ꯔꯦ ꯑꯃꯨꯛ ꯍꯟꯅ ꯅꯤꯡꯁꯤꯡꯕꯁꯨ, ꯅꯤꯡꯁꯤꯡꯕꯒꯤ ꯀꯥꯟꯅꯕ ꯂꯩꯇ꯭ꯔꯕ ꯃꯪꯂꯥꯟ ꯑꯗꯣ꯫ ꯂꯤꯆꯤꯡꯂꯨꯏ ꯇꯞꯅ ꯃꯃꯤꯠ ꯎꯏꯁꯤꯜꯂꯝꯕꯗꯒꯤ ꯄꯥꯡꯊꯣꯔꯛꯏ, ꯑꯗꯨꯒ ꯁꯥꯏꯠ ꯇꯦꯕꯜꯗ ꯉꯁꯥꯏ ꯒꯨꯂꯤ ꯆꯥꯕꯒꯤ ꯏꯁꯤꯡ ꯑꯔꯦꯝꯕ ꯈꯔ ꯂꯩꯕꯗꯨ ꯂꯧꯗꯨꯅ ꯊꯛꯆꯤꯜꯂꯒ ꯇꯨꯃꯤꯟ ꯉꯥꯏꯍꯥꯛ ꯃꯪꯗꯨꯅ ꯐꯝꯂꯒ ꯂꯩ꯫ ꯀꯔꯤꯕꯨ ꯈꯜꯂꯤꯕ? ꯀꯔꯤ ꯃꯔꯝꯒꯤ ꯃꯪꯂꯤꯕ? ꯂꯨꯋꯥꯡꯕ ꯗꯥꯏꯅꯤꯡ ꯆꯤꯌꯔꯗ ꯐꯝꯗꯨꯅ ꯆꯥꯛ ꯀꯟꯅ ꯆꯥꯔꯤꯉꯩꯗꯨꯗ ꯁꯅꯥ ꯃꯆꯥꯗ ꯌꯦꯡꯂꯒ ꯀꯔꯤꯒꯨꯝꯕ ꯑꯃ ꯍꯥꯏꯅꯤꯡꯕꯒꯨꯝ ꯇꯧꯔꯒ ꯂꯩꯕꯗꯨ ꯂꯨꯋꯥꯡꯕꯅ ꯎꯔꯗꯨꯅ ꯆꯥꯛꯇꯨ ꯆꯥꯅ ꯆꯥꯅ ꯍꯥꯏꯔꯛꯏ꯫ "ꯏꯃꯥ, ꯀꯩꯗꯧꯔꯒꯦ? ꯅꯆꯥꯁꯤꯕꯨ ꯑꯃꯨꯛꯐꯥꯎ ꯎꯗ꯭ꯔꯤꯕ ꯑꯗꯨꯃꯥꯏꯅ ꯌꯦꯡꯉ ꯂꯩꯗꯨꯕꯣ?" "ꯏꯕꯨꯡꯉꯣ, ꯏꯃꯥꯅ ꯇꯥꯔꯤꯕ ꯄꯥꯎꯁꯤ ꯆꯨꯝꯕ꯭ꯔꯥ?" "ꯀꯩ ꯄꯥꯎꯅꯣ ꯍꯥꯏꯁꯦ?" "ꯂꯤꯟꯊꯣꯏ ꯍꯥꯏꯁꯤ ꯀꯅꯥꯅꯣ?" ꯂꯨꯋꯥꯡꯕ ꯆꯥꯛ ꯆꯥꯔꯝꯕꯗꯒꯤ ꯈꯪꯍꯥ ꯍꯥꯔꯛꯏ꯫ ꯃꯇꯧꯗꯨꯗ ꯁꯅꯥꯅ, "ꯍꯥꯅꯤꯅꯦꯍꯦ, ꯇꯞꯅ ꯆꯥꯎ ꯌꯥꯗ꯭ꯔꯁꯤꯕꯣ? ꯏꯁꯤꯡꯗꯨ ꯊꯛꯆꯤꯜꯂꯣ꯫" ꯂꯨꯋꯥꯡꯕ ꯏꯁꯤꯡ ꯒ꯭ꯂꯥꯁ ꯑꯗꯨ ꯂꯧꯔꯒ ꯊꯛꯆꯤꯜꯂꯤ꯫ ꯁꯅꯥ ꯑꯃꯨꯛꯀꯁꯨ ꯃꯈꯥ ꯇꯥꯔꯛꯏ꯫ "ꯂꯤꯟꯊꯣꯏ ꯄꯟꯕꯗ ꯏꯆꯥꯅ ꯈꯪꯍꯥ ꯍꯥꯔꯤꯁꯤ ꯃꯔꯝ ꯑꯃꯗꯤ ꯁꯣꯏ ꯂꯩꯔꯝꯃꯅꯦꯕ꯫ ꯏꯃꯥ ꯊꯥꯖꯩ꯫" "ꯀꯩꯅꯣ ꯏꯃꯥ, ꯉꯥꯎꯔꯕꯣ?" "ꯍꯩ, ꯂꯤꯟꯊꯣꯏ ꯍꯥꯏꯔꯤꯁꯦ ꯀꯅꯥꯅꯣ ꯍꯥꯏꯌꯨ꯫" "ꯀꯩꯒꯤꯅꯣ ꯍꯥꯏꯕ?" "ꯏꯆꯥꯅꯅꯦ ꯍꯥꯏꯕꯗ ꯌꯥꯗꯦ ꯍꯥꯏꯔꯤꯕ ꯂꯤꯟꯊꯣꯏꯁꯦ ꯀꯅꯥꯅꯣ? ꯏꯃꯥꯗ ꯃꯁꯛ ꯇꯥꯛꯎ꯫ ꯏꯃꯥ ꯊꯤꯛ ꯇꯧꯒꯦ꯫ ꯍꯦ ꯍꯦ, ꯏꯆꯥꯗ ꯌꯥꯗ ꯌꯥꯕ꯭ꯔꯥꯗꯣ?" "ꯀꯅꯥ ꯌꯥꯗꯦ ꯍꯥꯏꯒꯦ? ꯃꯤ ꯃꯁꯥꯅ ꯉꯁꯤ ꯌꯥꯔꯦꯅ ꯍꯥꯏꯔꯝꯅꯤ꯫" ꯁꯅꯥ ꯍꯔꯥꯎꯅ, "ꯍꯩꯃꯥ, ꯁꯦꯡꯂꯕ꯭ꯔꯣ ꯕꯨꯡꯉꯣ ꯅꯪꯅ ꯍꯥꯏꯔꯤꯁꯤꯕꯣ?" ꯂꯨꯋꯥꯡꯕ ꯅꯣꯛꯃꯤ ꯅꯣꯛꯃꯤ, ꯑꯗꯨꯗꯤ ꯄꯨꯁꯤꯜꯂꯛꯑꯣꯗꯅ꯫ ꯏꯃꯥ ꯋꯥꯔꯦ ꯈꯪꯉꯤ ꯅꯠꯇ꯭ꯔꯣ ꯅꯪꯕꯣ? ꯑꯦ, ꯀꯩꯅꯣ ꯏꯃꯥ? ꯍꯦꯛ ꯀꯣꯏꯅꯕꯒ ꯀꯃꯥꯏ ꯄꯨꯁꯤꯟꯗꯣꯏꯅꯣ? ꯇꯥꯅꯤꯡꯗꯦꯀꯣ꯫ ꯋꯥꯍꯩꯁꯦ ꯍꯥꯏꯅ ꯍꯥꯏꯅ ꯆꯥꯛ ꯆꯥꯕ ꯂꯣꯏꯔꯗꯨꯅ ꯍꯧꯒꯠꯂꯒ ꯃꯈꯨꯠꯇꯨ ꯕꯦꯁꯤꯟꯗ ꯍꯥꯝꯅ ꯍꯥꯝꯅ, "ꯃꯤ ꯃꯇꯝ ꯈꯔ ꯅꯨꯡꯁꯤꯅꯖꯈꯤꯒꯦ꯫" ꯍꯩ, ꯂꯨꯍꯣꯡꯂ ꯃꯇꯨꯡꯗꯁꯨ ꯅꯨꯡꯁꯤꯅꯕꯗꯣ ꯌꯥꯏꯅꯦ꯫ ꯑꯣ ꯌꯥꯔꯦ, ꯃꯇꯝ ꯈꯔ ꯉꯥꯏꯈꯣ ꯍꯥꯏꯕ꯫ ꯌꯥꯝ ꯉꯥꯏꯉꯝꯗꯤꯌꯦ ꯑꯩꯈꯣꯏ ꯃꯥꯁꯦ꯫ ꯋꯥꯍꯩꯁꯤ ꯍꯥꯏꯔꯒ ꯆꯥꯛꯈꯨꯝꯗꯨꯗꯒꯤ ꯊꯣꯛꯈ꯭ꯔꯦ꯫ ꯁꯅꯥ ꯃꯆꯥꯗ ꯌꯦꯡꯂꯒ, "ꯉꯥꯏꯕꯗꯣ ꯉꯝꯃꯛꯇ꯭ꯔꯗꯤ ꯏꯃꯥꯗꯤꯅꯦ ꯍꯦꯛꯇ ꯃꯌꯨꯝ ꯆꯠꯇꯧꯔꯤꯅꯤꯀꯣ꯫" ꯂꯨꯋꯥꯡꯕ ꯃꯃꯥꯅ ꯂꯥꯎꯍꯧꯔꯤꯕꯗꯨ ꯇꯥꯏ, ꯑꯗꯨꯕꯨ ꯐꯖꯅ ꯇꯥꯁꯤꯟꯗꯅ ꯑꯗꯨꯃꯛ ꯃꯍꯥꯛꯀꯤ ꯀꯥ ꯇꯝꯅ ꯀꯥꯈꯠꯈ꯭ꯔꯦ꯫ ꯃꯊꯪꯒꯤ ꯅꯨꯃꯤꯠꯅꯤ꯫ ꯌꯥꯏꯊꯣꯏ ꯇꯨꯝꯕ ꯍꯧꯒꯠꯂꯛꯄꯒ ꯃꯁꯥ ꯁꯦꯡꯗꯣꯛꯂꯨꯔꯕ ꯃꯇꯨꯡ ꯖꯤꯝ ꯁꯥꯟꯅꯕꯒꯤ ꯀꯨꯝꯊꯔꯛꯄꯗ ꯂꯤꯆꯤꯡꯂꯨꯏ ꯃꯄꯥꯟꯗ ꯂꯩ ꯏꯁꯤꯡ ꯆꯥꯏꯔꯒ ꯂꯩꯔꯤꯕꯗꯨ ꯎꯕꯗ ꯌꯥꯏꯊꯣꯏ ꯅꯣꯛꯐꯦꯠ ꯇꯧꯔꯒ ꯂꯤꯆꯤꯡꯂꯨꯏꯒꯤ ꯃꯅꯥꯛꯇ ꯆꯪꯁꯤꯜꯂꯒ, "ꯑꯩꯈꯣꯏꯗ ꯂꯩꯕꯁꯤ ꯅꯨꯡꯉꯥꯏꯕ꯭ꯔꯣ? ꯀꯃꯥꯏ ꯇꯧꯒꯦ?" ꯂꯤꯆꯤꯡꯂꯨꯏ ꯏꯁꯤꯡ ꯆꯥꯏꯔꯝꯕꯗꯒꯤ ꯌꯥꯏꯊꯣꯏꯗ ꯌꯦꯡꯂꯒ, "ꯎꯝ꯫" "ꯅꯁꯥꯗꯤ ꯀꯃꯥꯏ ꯇꯧꯔꯒꯦ? ꯀꯩꯁꯨ ꯇꯧꯗ꯭ꯔꯕ ꯅꯠꯇ꯭ꯔꯣ?" "ꯎꯝ꯫" ꯌꯥꯏꯊꯣꯏ ꯄꯤꯁꯨꯝ ꯈꯪꯆꯨꯛ ꯆꯨꯛꯂꯒ, "ꯀꯩꯅꯣ ꯎꯝ ꯎꯝꯕꯣ? ꯅꯨꯡꯉꯥꯏ ꯅꯨꯡꯉꯥꯏꯇꯦ ꯈꯨꯝꯕ ꯍꯩꯇ꯭ꯔꯣ?" ꯌꯥꯏꯊꯣꯏꯅ ꯈꯣꯟ ꯀꯟꯇꯛꯅ ꯍꯥꯏꯔꯛꯄꯗꯨꯗ ꯂꯤꯆꯤꯡꯂꯨꯏ ꯅꯨꯄꯥ ꯃꯉꯣꯟꯗ ꯀꯤꯅ ꯌꯦꯡꯂꯒ, "ꯅꯨꯡꯉꯥꯏꯌꯦ꯫" ꯌꯥꯏꯊꯣꯏ ꯂꯤꯆꯤꯡꯂꯨꯏꯒꯤ ꯃꯇꯧꯗꯨꯗ ꯅꯣꯛꯐꯦꯠ ꯇꯧꯁꯤꯜꯂꯝꯂꯒ ꯃꯥꯒꯤ ꯖꯤꯝ ꯂꯩꯔꯤꯕꯗꯣꯝꯗ ꯆꯪꯈ꯭ꯔꯦ꯫ ꯃꯥꯅ ꯆꯪꯈ꯭ꯔꯤꯕꯗꯨ ꯂꯤꯆꯤꯡ ꯂꯣꯟꯅ ꯅꯨꯄꯥ ꯃꯉꯣꯟꯗ ꯌꯦꯡꯕꯗꯤ ꯃꯥꯜꯍꯟꯗ ꯂꯣꯟꯅ ꯌꯦꯡꯂꯒ ꯂꯩꯍꯧꯏ꯫ ꯅꯣꯡꯌꯥꯏ ꯉꯁꯥꯏꯗꯒꯤ ꯃꯈꯣꯏꯒꯤ ꯀꯥꯒꯤ ꯊꯣꯡꯅꯥꯎꯒꯤ ꯃꯔꯨꯝꯗꯒꯤ ꯃꯄꯥꯟꯗ ꯇꯧꯅꯔꯤꯕ ꯃꯇꯧꯁꯤꯡ ꯑꯗꯨ ꯂꯣꯟꯅ ꯌꯦꯡꯂꯤꯕꯅꯤ꯫ ꯃꯆꯥꯅꯨꯄꯥꯒꯤ ꯃꯇꯧꯁꯤꯡ ꯑꯗꯨ ꯎꯕꯗ ꯅꯣꯡꯌꯥꯏ ꯄꯤꯁꯨꯝ ꯆꯨꯛꯂꯒ ꯑꯗꯨꯃꯛ ꯂꯩꯈ꯭ꯔꯦ꯫ ꯅꯣꯡꯌꯥꯏꯅ ꯇꯨꯝꯅ ꯂꯩꯕꯗꯨ ꯃꯦꯝꯆꯥꯅ ꯎꯔꯗꯨꯅ ꯃꯥꯁꯨ ꯆꯪꯁꯤꯜꯂꯛꯇꯨꯅ ꯅꯣꯡꯌꯥꯏꯗ ꯆꯤꯔꯣꯜ ꯑꯣꯏ ꯀꯔꯤ ꯑꯣꯏ ꯇꯞꯅ ꯍꯪꯉꯤ꯫ "ꯀꯩꯗꯧꯔꯤꯅꯣ ꯃꯈꯣꯏ ꯑꯩꯒꯤꯌꯥꯕꯣ?" "ꯃꯃꯥ, ꯉꯁꯤꯗꯤ ꯕꯤꯅꯥ ꯍꯣꯏꯗ ꯆꯠꯇꯨꯅ ꯃꯥꯒꯤ ꯃꯆꯥꯅꯨꯄꯤꯕꯨ ꯏꯃꯧ ꯑꯣꯏꯖꯒꯦ ꯍꯥꯏꯗꯅ ꯍꯥꯏꯖꯔꯨꯁꯤ꯫ ꯑꯁꯨꯝ ꯀꯨꯏꯊꯈ꯭ꯔꯕꯗꯤ ꯑꯐꯕ ꯑꯣꯏꯔꯔꯣꯏ꯫" "ꯑꯩꯁꯨ ꯈꯜꯂꯤꯕꯅꯤ ꯃꯈꯣꯏ ꯑꯩꯒꯤꯌꯥ꯫ ꯍꯣꯏ, ꯏꯆꯥ ꯂꯤꯆꯤꯡꯁꯤ ꯐꯠꯇꯦ ꯍꯥꯏꯕꯗꯤ ꯅꯠꯇꯦ, ꯑꯗꯨꯕꯨ ꯖꯥꯠ ꯕꯤꯖꯥꯠ, ꯙꯔꯃ ꯇꯤꯟꯅꯗꯕ ꯃꯤꯗꯤ ꯌꯨꯝꯁꯤꯒꯤ ꯌꯨꯝꯕꯨꯔꯦꯝꯕꯤꯗꯤ ꯑꯣꯏꯍꯟꯅꯤꯡꯗꯦꯗꯣ꯫ ꯌꯥꯔꯦ, ꯋꯥ ꯉꯥꯡꯗꯕꯤ ꯊꯕꯛ ꯇꯧꯁꯤ꯫" ꯋꯥꯍꯩꯁꯦ ꯍꯥꯏꯔꯝꯂꯒ ꯅꯣꯡꯌꯥꯏ ꯀꯥꯗꯨꯗꯒꯤ ꯊꯣꯛꯈ꯭ꯔꯦ꯫ ꯊꯕꯥ ꯃꯥꯒꯤ ꯀꯥꯗꯨ ꯊꯝꯂꯤꯕ ꯁꯣꯐꯥꯗꯨꯗ ꯐꯝꯗꯨꯅ ꯐꯣꯟꯗ ꯀꯅꯥꯒꯨꯝꯕ ꯅꯨꯄꯥ ꯑꯃꯒ ꯋꯥꯔꯤ ꯀꯟꯅ ꯁꯥꯟꯅꯔꯤ꯫ "ꯍꯣꯏꯅꯦ, ꯍꯣꯏꯅꯦ, ꯊꯕꯛꯇꯨꯗ ꯑꯣꯏꯅꯕ ꯄꯥꯡꯊꯣꯛꯎ꯫ ꯄꯩꯁꯥꯒꯤꯗꯤ ꯈꯟꯒꯅꯨ, ꯆꯤꯡꯅꯔꯨꯅꯨ꯫" ꯅꯨꯄꯥꯗꯨꯁꯨ ꯉꯝꯅꯕ ꯃꯑꯣꯡꯗ ꯈꯨꯝꯂꯛꯏ꯫ "ꯍꯣꯏꯅꯦ, ꯍꯣꯏꯅꯦ, ꯊꯕꯛꯀꯤ ꯋꯥꯗꯤ ꯋꯥꯔꯨꯅꯨ꯫ ꯑꯩꯈꯣꯏꯒꯤ ꯍꯥꯏꯕꯨ ꯄꯩꯁꯥ, ꯄꯩꯁꯥꯗꯣ ꯋꯥꯠꯍꯜꯂꯛꯀꯅꯨ꯫ ꯍꯣꯏꯅꯦ, ꯑꯗꯣ ꯑꯦꯗꯚꯥꯟꯁ ꯑꯣꯏꯅ 1 ꯂꯥꯈ ꯑꯦꯀꯥꯎꯟꯗ ꯀꯥꯞꯄꯛꯑꯒꯦ꯫ ꯑꯗꯨꯗꯤ ꯑꯩ ꯊꯝꯃꯦ꯫" ꯋꯥꯍꯩꯁꯦ ꯍꯥꯏꯔꯒ ꯐꯣꯟꯗꯨ ꯐꯠ ꯀꯛꯏ, ꯑꯗꯨꯒ ꯖꯤꯄꯦꯗ ꯆꯪꯗꯨꯅ ꯍꯧꯖꯤꯛ ꯍꯥꯏꯅꯈꯤꯕ ꯄꯩꯁꯥꯗꯨ ꯀꯥꯞꯂꯕ ꯃꯇꯨꯡ, ꯃꯈꯨꯠꯇ ꯄꯥꯏꯔꯝꯕ ꯐꯣꯟ ꯑꯗꯨ ꯇꯦꯕꯜ ꯃꯊꯛꯇꯨꯗ ꯐꯠ ꯊꯝꯂꯒ ꯁꯣꯐꯥꯗ ꯉꯥꯊꯗꯨꯅ ꯐꯝꯂꯛꯏ, ꯑꯗꯨꯒ ꯃꯆꯤꯟ ꯍꯥꯏꯐꯦꯠ ꯆꯤꯡꯗꯨꯅ ꯅꯣꯛꯂꯒ, "ꯑꯩꯉꯣꯟꯗꯒꯁꯨ ꯁꯤꯡꯅꯕ ꯁꯥꯏꯅꯦ꯫ ꯑꯩꯉꯣꯟꯗ ꯁꯤꯡꯅꯔꯗꯤ ꯆꯩꯊꯦꯡ ꯈꯔꯗꯤ ꯐꯪꯕ ꯇꯥꯔꯦꯗꯅ꯫ ꯑꯩꯁꯦ ꯊꯕꯥꯅꯤ, ꯊꯕꯥ꯫ ꯀꯅꯥꯅꯁꯨ ꯍꯦꯟꯖꯤꯟꯕ ꯉꯝꯗꯕꯤ ꯊꯕꯥꯅꯤ ꯍꯥꯏꯕꯁꯦ ꯀꯥꯎꯔ ꯃꯥꯜꯂꯦ꯫" ꯋꯥꯍꯩꯁꯤ ꯍꯥꯏꯔꯒ ꯀꯟꯅ ꯅꯣꯛꯏ, ꯑꯗꯨꯒ ꯇꯦꯕꯜ ꯃꯊꯛꯇ ꯂꯩꯔꯤꯕ ꯋꯥꯏꯟ ꯒ꯭ꯂꯥꯁ ꯑꯗꯨ ꯄꯥꯏꯔꯒ ꯁꯤꯞ ꯑꯃ ꯐꯠ ꯆꯤꯡꯏ꯫ ꯌꯥꯏꯊꯣꯏ ꯍꯣꯁꯄꯤꯇꯥꯜ ꯌꯧꯔꯗꯨꯅ ꯄꯣꯀꯦꯠꯇꯒꯤ ꯐꯣꯟ ꯑꯗꯨ ꯂꯧꯊꯣꯛꯇꯨꯅ ꯂꯨꯋꯥꯡꯕꯗ ꯐꯣꯟ ꯇꯧꯏ꯫ ꯔꯤꯡ ꯑꯃ ꯑꯅꯤꯔꯛ ꯆꯠꯄꯒ ꯂꯨꯋꯥꯡꯕꯁꯨ ꯐꯣꯟꯗꯨ ꯄꯥꯏꯈꯠꯂꯛꯏ꯫ "ꯍꯦꯜꯂꯣ꯫" ꯌꯥꯏꯊꯣꯏ ꯃꯅꯨꯡꯗ ꯆꯪꯅ ꯆꯪꯅ, "ꯌꯧꯔꯛꯇ꯭ꯔꯤꯕꯣ?" "ꯂꯤꯟꯊꯣꯏ ꯉꯥꯏꯔꯤ, ꯃꯥ ꯂꯧꯈꯠꯄꯒ ꯑꯗꯨꯝ ꯂꯥꯛꯑꯒꯦ꯫" ꯌꯥꯏꯊꯣꯏ ꯂꯨꯋꯥꯡꯕꯒꯤ ꯋꯥꯍꯩꯗꯨꯗ ꯅꯣꯛꯂꯒ, "ꯏꯁ, ꯍꯧꯔꯦꯅꯦ, ꯌꯥꯈꯤꯕꯗꯤ ꯉꯔꯥꯡꯗ ꯉꯥꯏꯔꯤꯗꯨꯒ꯫" "ꯏꯁ, ꯌꯥꯔꯦꯉꯣ, ꯂꯧꯗ꯭ꯔꯤꯉꯩ, ꯏꯅꯥꯛꯇ ꯂꯩꯇ꯭ꯔꯤꯉꯩꯗꯤ ꯈꯔ ꯇꯧ ꯇꯥꯔꯦ꯫ ꯍꯣꯏ, ꯍꯣꯏ, ꯌꯥꯔꯦ, ꯌꯧꯁꯤꯜꯂꯛꯅꯕ ꯇꯧꯔꯣ꯫ ꯍꯣꯏ꯫" ꯋꯥꯍꯩꯁꯦ ꯍꯥꯏꯔꯒ ꯐꯣꯟꯗꯨ ꯀꯛꯈ꯭ꯔꯦ꯫ ꯌꯥꯏꯊꯣꯏ ꯇꯞꯅ ꯃꯥꯒꯤ ꯔꯨꯝꯗ ꯆꯪꯂꯛꯇꯨꯅ ꯇꯞꯅ ꯐꯝꯊꯔꯦ꯫ ꯃꯥꯅ ꯍꯦꯛ ꯐꯝꯊꯕꯒ ꯊꯣꯡꯖꯤꯜꯗꯨꯗꯒꯤ ꯏꯕꯣꯍꯜꯅ ꯇꯞꯅ, "ꯗꯣꯛꯇꯔ, ꯑꯃꯨꯛꯇ ꯆꯪꯖꯔꯛꯀꯦ꯫" ꯌꯥꯏꯊꯣꯏ ꯊꯣꯡꯂꯣꯝꯗ ꯌꯦꯡꯗꯨꯅ, "ꯍꯣꯏ ꯀꯀꯥ, ꯆꯪꯉꯣ, ꯀꯩ ꯂꯩꯔꯒꯦ?" ꯏꯕꯣꯍꯜ ꯇꯞꯅ ꯆꯪꯉꯛꯇꯨꯅ ꯌꯥꯏꯊꯣꯏꯒꯤ ꯍꯦꯛ ꯃꯥꯌꯣꯛꯅꯅ ꯂꯦꯞꯂꯒ, "ꯗꯣꯛꯇꯔ, ꯂꯤꯆꯤꯡꯕꯨ ꯀꯃꯥꯏ ꯂꯩꯍꯧꯔꯤꯒꯦ?" "ꯀꯀꯥ, ꯀꯩꯁꯨ ꯊꯣꯏꯗꯣꯛꯄ ꯇꯧꯗ꯭ꯔꯦꯗ, ꯏꯃꯥ ꯍꯣꯏꯒ ꯍꯔꯥꯎ ꯍꯔꯥꯎ ꯂꯩꯍꯧꯏ꯫" "ꯑꯣ, ꯐꯔꯦ ꯐꯔꯦ꯫ ꯑꯗꯨ ꯀꯀꯥ, ꯊꯣꯛꯈꯤꯕꯗ ꯉꯁꯤꯒꯤ ꯄꯦꯁꯦꯟꯁꯤꯡꯒꯤ ꯑꯌꯨꯛꯇ ꯑꯦꯛꯖꯥꯃꯤꯟ ꯇꯧꯈꯤꯕꯒꯤ ꯔꯤꯖꯜꯇꯣ ꯑꯝꯇ ꯄꯨꯕꯤꯔꯣ ꯍꯥꯏꯔꯝꯃꯨ ꯁꯤꯁꯇꯔꯁꯤꯡꯗ꯫" "ꯍꯣꯏ ꯗꯣꯛꯇꯔ꯫" ꯂꯨꯋꯥꯡꯕ ꯂꯤꯟꯊꯣꯏ ꯍꯣꯏꯒꯤ ꯊꯣꯡꯒꯥꯜꯗ ꯒꯥꯔꯤꯗꯨ ꯈꯥꯝꯂꯒ ꯏꯁꯧ ꯀꯟꯅ ꯇꯧꯔꯤ꯫ "ꯀꯔꯤꯕꯨ ꯀꯦꯔꯤꯅꯣ ꯈꯪꯗꯦꯃꯤ, ꯑꯁꯨꯛ ꯀꯨꯏꯔꯤꯁꯤꯕꯣ?" ꯑꯁꯨꯝ ꯂꯩꯔꯤꯉꯩ ꯂꯤꯟꯊꯣꯏꯒꯤ ꯃꯃꯥ ꯕꯤꯅꯥꯅ ꯊꯣꯡꯒꯥꯜꯗ ꯊꯣꯛꯂꯛꯇꯨꯅ ꯂꯨꯋꯥꯡꯕꯒꯤ ꯒꯥꯔꯤꯗꯨꯗ ꯃꯨꯟꯅ ꯌꯦꯡꯂꯒ ꯂꯩ꯫ ꯃꯇꯧꯗꯨꯗ ꯂꯨꯋꯥꯡꯕ ꯏꯁꯧ ꯂꯥꯡꯂꯝꯕꯒ ꯀꯗꯥꯏ ꯂꯩꯈ꯭ꯔꯕꯅꯣ ꯈꯪꯗ꯭ꯔꯦ, ꯃꯁꯥꯗꯨ ꯄꯥꯈꯠꯂꯛꯏ꯫ ꯃꯥꯅ ꯃꯅꯨꯡꯗꯒꯤ ꯎꯖꯔꯕꯁꯨ ꯒ꯭ꯂꯥꯁꯁꯤꯡꯗꯨ ꯕ꯭ꯂꯦꯛ ꯇꯥꯏꯟꯇꯦꯠ ꯉꯥꯛꯇ ꯑꯣꯏꯕꯒꯤ ꯃꯄꯥꯟꯗꯒꯤꯗꯤ ꯎꯕ ꯉꯝꯗꯦ꯫ ꯂꯨꯋꯥꯡꯕ ꯃꯁꯥꯗꯨ ꯏꯄꯥ ꯄꯥꯈꯠꯂꯛꯇꯨꯅ ꯒꯥꯔꯤꯗꯨ ꯁ꯭ꯇꯥꯔꯠ ꯇꯧꯗꯨꯅ ꯊꯧꯒꯠꯂꯤ꯫ ꯃꯇꯦꯛ ꯑꯃ ꯊꯧꯒꯠꯄꯒ ꯂꯤꯟꯊꯣꯏꯗ ꯀꯣꯜ ꯇꯧꯔꯛꯏ꯫ ꯂꯤꯟꯊꯣꯏꯁꯨ ꯐꯠ ꯄꯥꯏꯈꯠꯂꯛꯂꯒ, "ꯍꯦꯜꯂꯣ, ꯂꯣꯏꯗꯣꯔꯦꯃꯤ, ꯉꯥꯛꯇꯪ ꯉꯥꯏꯈꯣꯃꯤ ꯅꯪꯕꯣ꯫" "ꯍꯩ, ꯅꯣꯏ ꯃꯥꯔ ꯀꯩꯅꯣꯝꯃ ꯅꯨꯄꯤ ꯑꯃ ꯊꯣꯛꯂꯛꯑꯒ ꯃꯨꯟꯅ ꯌꯦꯡꯁꯤꯜꯂꯛꯇꯅꯅꯦ, ꯏꯀꯥꯏꯗꯅ ꯃꯇꯦꯛ ꯈꯔ ꯊꯧꯒꯠꯂꯒ ꯂꯩꯀꯣ ꯑꯩ꯫ ꯑꯗꯨ ꯊꯦꯡꯉꯦ, ꯗ꯭ꯌꯨꯇꯤ ꯃꯇꯝ ꯌꯧꯗ꯭ꯔꯤꯕꯥꯃꯦ?" "ꯑꯩꯈꯣꯏ ꯃꯥ ꯑꯣꯏꯔꯝꯅꯤ, ꯊꯣꯛꯈꯤꯕꯅꯤ꯫ ꯑꯩꯈꯣꯏ ꯅꯥꯎ ꯉꯥꯏꯅꯤꯅ ꯑꯗꯨꯗ ꯒꯥꯔꯤ ꯈꯥꯝꯕꯗꯨꯗ ꯀꯅꯥꯅꯣ ꯌꯦꯡ ꯑꯣꯏꯔꯝꯅꯤ꯫" "ꯍꯣꯏ ꯌꯥꯔꯦ, ꯑꯝꯇ ꯁꯠ ꯁꯠ ꯂꯣꯏꯁꯤꯜꯂꯣꯁꯦ꯫ ꯌꯥꯏꯊꯣꯏꯅꯅꯦ ꯐꯣꯟ ꯇꯧꯔꯛꯑꯝꯃꯕꯅꯤ꯫" ꯂꯤꯟꯊꯣꯏꯁꯨ ꯍꯣꯏ ꯍꯥꯏꯔꯝꯂꯒ ꯐꯣꯟꯗꯨ ꯀꯛꯈ꯭ꯔꯦ꯫ ꯀꯨꯏꯍꯧꯗꯦ, ꯃꯤꯅꯠ ꯑꯃꯅꯤ ꯂꯩꯕꯒ ꯂꯨꯋꯥꯡꯕꯒꯤ ꯁꯥꯏꯠꯀꯤ ꯊꯣꯡꯗꯨ ꯊꯤꯜꯂꯛꯏ꯫ ꯂꯨꯋꯥꯡꯕ ꯃꯅꯨꯡꯗꯒꯤ ꯊꯣꯡꯗꯣ ꯍꯥꯡꯗꯣꯛꯄꯤꯔꯛꯏ꯫ ꯂꯤꯟꯊꯣꯏꯁꯨ ꯊꯣꯡꯗꯣ ꯍꯥꯡꯗꯣꯔꯛꯄꯒ ꯃꯤꯅ ꯎꯈ꯭ꯔꯅꯤ ꯃꯇꯥꯒꯨꯝ ꯐꯟ ꯆꯣꯡꯈꯠꯂꯛꯂꯒ ꯐꯝꯂꯛꯏ꯫ ꯐꯖꯅ ꯐꯝꯂ ꯃꯇꯨꯡ ꯂꯤꯟꯊꯣꯏ ꯂꯨꯋꯥꯡꯕꯗ ꯑꯣꯟꯁꯤꯜꯂꯛꯄꯗ ꯂꯨꯋꯥꯡꯕꯅ ꯃꯉꯣꯟꯗ ꯅꯣꯛꯃꯤ ꯅꯣꯛꯃꯤ ꯇꯧꯔꯒ ꯌꯦꯡꯂꯒ ꯂꯩꯔꯝꯕꯗꯨ ꯎꯕꯗ ꯐꯠ ꯀꯧꯔꯛꯏ, "ꯇꯥꯇꯣꯟ꯫" ꯂꯨꯋꯥꯡꯕ ꯂꯤꯟꯊꯣꯏꯒꯤ ꯋꯥꯍꯩꯗꯨꯗ ꯏꯉꯛ ꯉꯛꯅ, "ꯀꯩꯕ?" "ꯌꯥꯔꯦ, ꯑꯝꯇ ꯒꯥꯔꯤꯗꯣ ꯊꯧꯔꯣ꯫ ꯉꯁꯥꯏꯈꯩ ꯊꯦꯡꯉꯦ ꯊꯦꯡꯉꯦ ꯏꯁꯧ ꯌꯥꯝ ꯇꯧꯈꯤꯗꯥꯏꯅꯦ?" ꯂꯨꯋꯥꯡꯕ ꯑꯅꯝ ꯀꯟꯕ ꯃꯇꯧ ꯎꯠꯇꯨꯅ, "ꯍꯧꯖꯤꯛꯀꯤꯗꯣ ꯀꯩ ꯍꯥꯏꯕꯅꯣꯕ?" ꯆꯠꯂꯁꯤ ꯍꯥꯏꯕ꯫ ꯑꯗꯨ ꯅꯠꯇꯕ ꯑꯃꯗꯣ꯫" ꯂꯤꯟꯊꯣꯏ ꯃꯆꯤꯟꯗ ꯃꯨꯔꯨꯝ ꯃꯨꯔꯨꯝ ꯁꯣꯜꯂꯤ꯫ ꯄꯦꯜꯂꯤꯕꯅꯤ꯫ ꯀꯔꯤ ꯅꯨꯡꯒꯤ ꯀꯧꯖꯔꯨꯕꯅꯣ ꯍꯥꯏꯗꯨ ꯇꯥꯔꯦ꯫ ꯑꯗꯨꯒ ꯂꯨꯋꯥꯡꯕꯗ ꯑꯣꯟꯁꯤꯜꯂꯛꯂꯒ, "ꯇꯥꯇꯣꯟ ꯍꯥꯏꯕ, ꯌꯥꯔꯕ? ꯆꯠꯂꯁꯤ꯫" ꯂꯨꯋꯥꯡꯕ ꯍꯔꯥꯎꯅ ꯅꯣꯛꯂꯒ, "ꯍꯣꯏ, ꯌꯥꯔꯦ, ꯆꯠꯂꯁꯤ꯫" ꯋꯥꯍꯩꯁꯦ ꯍꯥꯏꯔꯒ ꯒꯥꯔꯤꯗꯨ ꯁ꯭ꯇꯥꯔꯠ ꯇꯧꯗꯨꯅ ꯃꯐꯝꯗꯨꯗꯒꯤ ꯊꯧꯕ ꯍꯧꯈ꯭ꯔꯦ꯫ ꯃꯦꯝꯆꯥ ꯁꯣꯐꯥ ꯀꯥꯗꯨꯗ ꯃꯐꯤ ꯃꯔꯣꯟ ꯁꯦꯠꯆꯤꯟꯗꯨꯅ ꯁꯅꯥꯒꯤ ꯅꯥꯅꯤꯡꯗꯨ ꯀꯟꯅ ꯂꯩꯁꯤꯟꯕ ꯍꯣꯠꯅꯔꯤ꯫ ꯂꯣꯏꯔꯗꯨꯅ ꯂꯤꯛ ꯁꯤꯔꯝꯗꯥꯏꯗ ꯂꯤꯆꯤꯡꯂꯨꯏ ꯂꯩꯔꯤꯕ ꯀꯥ ꯑꯗꯣꯝꯗ ꯑꯣꯟꯁꯤꯟꯗꯨꯅ ꯂꯤꯆꯤꯡꯂꯨꯏꯕꯨ ꯀꯧꯔꯛꯏ꯫ "ꯂꯤꯆꯤꯡ, ꯕꯦꯝꯃ, ꯇꯥꯕ꯭ꯔꯥ ꯅꯪꯕꯣ? ꯑꯝꯇ ꯊꯣꯛꯂꯛꯑꯣ ꯏꯃꯥꯗ, ꯇꯥꯕ꯭ꯔꯣ?" ꯂꯤꯆꯤꯡꯂꯨꯏ ꯃꯦꯝꯆꯥꯅ ꯀꯧꯔꯤꯕꯗꯨ ꯇꯥꯔꯗꯨꯅ ꯃꯥꯒꯤ ꯀꯥꯗꯨꯗꯒꯤ ꯇꯞꯅ ꯊꯣꯛꯂꯛꯏ꯫ ꯑꯗꯨꯒ ꯃꯦꯝꯆꯥꯒꯤ ꯃꯅꯥꯛꯇ ꯂꯦꯞꯂꯒ, "ꯏꯃꯥ, ꯀ꯭ꯔꯤꯔꯥ ꯑꯩ ꯀꯧꯕꯤꯕꯗꯤ?" "ꯁꯤꯁꯦ, ꯏꯃꯥꯒꯤ ꯂꯤꯛꯁꯦ ꯑꯃꯨꯛꯇ ꯁꯤꯔꯨ ꯂꯥꯎ꯫" ꯂꯤꯆꯤꯡꯂꯨꯏꯁꯨ ꯇꯞꯅ ꯆꯪꯁꯤꯜꯂꯒ ꯃꯦꯝꯆꯥꯒꯤ ꯂꯤꯛ ꯑꯗꯨ ꯁꯤꯖꯤꯟꯕꯤꯔꯒ, "ꯏꯃꯥ, ꯉꯁꯤꯗꯤ ꯌꯥꯝ ꯐꯖꯈ꯭ꯔꯦ꯫" ꯃꯦꯝꯆꯥ ꯂꯤꯆꯤꯡꯂꯨꯏꯗ ꯑꯣꯟꯁꯤꯜꯂꯒ, "ꯐꯖꯕ꯭ꯔꯅꯦ ꯑꯁꯦꯡꯕ?" ꯂꯤꯆꯤꯡꯂꯨꯏ ꯅꯣꯛꯂꯒ, "ꯐꯖꯩꯌꯦ, ꯃꯁꯛꯁꯨ ꯌꯥꯝ ꯐꯖꯕꯅꯦ꯫" "ꯉꯁꯤꯗꯤ ꯏꯃꯥꯁꯨ ꯀꯦꯊꯣꯛꯄꯅꯤꯗ꯫ ꯅꯪꯒꯤ ꯅꯕꯨꯡ ꯑꯉꯥꯎꯕꯗꯣ ꯑꯗꯨꯒꯤ ꯅꯨꯄꯤ ꯍꯥꯏꯅꯕ ꯆꯠꯂꯨꯒꯦ ꯇꯧꯕꯅꯤ꯫" "ꯏꯕꯨꯡ ꯍꯥꯏꯗꯤ ꯀꯅꯥꯔꯥ?" "ꯍꯩꯃꯥ, ꯑꯩꯒꯤ ꯏꯆꯥꯅꯨꯄꯥ ꯌꯥꯏꯊꯣꯏꯗꯣ ꯅꯪꯒꯤꯗꯤ ꯅꯕꯨꯡ ꯅꯠꯇ꯭ꯔꯣ?" ꯂꯤꯆꯤꯡꯂꯨꯏ ꯃꯦꯝꯆꯥꯒꯤ ꯋꯥꯍꯩꯗꯨ ꯇꯥꯕꯗ ꯅꯣꯛꯂꯝꯕ ꯃꯤꯅꯣꯛ ꯑꯗꯨ ꯈꯪꯍꯟ ꯍꯟꯖꯤꯟꯈꯤ꯫ ꯑꯗꯨꯒ ꯃꯦꯝꯆꯥꯅ ꯈꯪꯈꯤꯅꯤ ꯃꯇꯥꯒꯨꯝ ꯑꯃꯨꯛ ꯃꯤꯅꯣꯛ ꯑꯃ ꯂꯩꯇꯦꯡꯏ꯫ ꯃꯦꯝꯆꯥ ꯍꯧꯒꯠꯂꯛꯇꯨꯅ ꯐꯤ ꯏꯟꯁꯤꯜꯂꯒ, "ꯁꯤꯁꯤ, ꯏꯆꯥꯁꯤꯗꯤ ꯌꯨꯝ ꯉꯥꯏꯍꯥꯛꯇꯪ ꯁꯪꯉꯝꯃꯨꯀꯣ, ꯏꯃꯥ ꯀꯨꯏꯔꯛꯑꯣꯏꯀꯣ꯫" ꯋꯥꯍꯩꯁꯦ ꯍꯥꯏꯔꯒ ꯊꯣꯛꯈ꯭ꯔꯦ꯫ ꯃꯦꯝꯆꯥ ꯍꯦꯛ ꯊꯣꯛꯈꯤꯕꯒ ꯂꯤꯆꯤꯡꯂꯨꯏ ꯃꯥꯏꯊꯣꯡꯗ ꯑꯁꯦꯝꯕ ꯃꯤꯅꯣꯛ ꯑꯃ ꯅꯣꯛꯂꯝꯕꯗꯨ ꯈꯪꯍꯟ ꯍꯟꯖꯤꯟꯈ꯭ꯔꯦ꯫ ꯑꯗꯨꯒ ꯇꯞꯅ ꯃꯆꯤꯟꯗ, "ꯁꯥꯔ ꯗꯣꯛꯇꯔ, ꯅꯪ ꯅꯨꯡꯉꯥꯏꯅ ꯄꯥꯟꯕ ꯑꯣꯏꯌꯨꯀꯣ꯫" ꯄꯨꯟꯁꯤꯅ ꯄꯨꯔꯤ ꯃꯥꯏꯀꯩ ꯑꯃꯗ, ꯊꯃꯣꯏꯅꯗꯤ ꯄꯥꯝꯂꯤ ꯑꯇꯣꯞꯄ ꯑꯃ꯫ ꯄꯨꯟꯁꯤꯒꯤ ꯁꯥꯡꯂꯕ ꯂꯝꯕꯤ ꯑꯁꯤꯗ ꯑꯩꯈꯣꯏꯅ ꯆꯠꯂꯤꯕꯁꯤ ꯅꯨꯡꯉꯥꯏꯕ ꯀꯌꯥꯅꯤ, ꯑꯋꯥꯕ ꯀꯌꯥꯅꯤ꯫ ꯉꯁꯤꯅ ꯀꯔꯤ ꯊꯣꯛꯀꯅꯤ, ꯍꯌꯦꯡꯅ ꯀꯔꯤ ꯊꯣꯛꯀꯅꯤ ꯇꯝꯕ ꯉꯝꯗꯦ꯫ ꯃꯦꯝꯆꯥ ꯃꯥꯒꯤ ꯐꯤ ꯑꯗꯨ ꯏꯟꯁꯤꯟ ꯏꯟꯁꯤꯟꯅ, "ꯍꯣ, ꯅꯕꯨꯡ ꯑꯉꯥꯎꯕꯁꯦ ꯑꯁꯤꯒꯤꯅꯦ, ꯅꯅꯝꯃ ꯑꯃ ꯍꯥꯏꯅꯔꯤꯌꯦ, ꯑꯗꯨꯒꯤ ꯆꯠꯂꯨꯒꯦ꯫" ꯂꯨꯆꯤꯡꯂꯨꯏ ꯃꯦꯝꯆꯥꯒꯤ ꯋꯥꯍꯩꯗꯨꯗ ꯃꯦꯝꯆꯥꯗ ꯃꯨꯟꯅ ꯌꯦꯡꯗꯨꯅ ꯂꯩ꯫ ꯃꯦꯝꯆꯥ ꯅꯣꯛꯂꯒ, "ꯁꯦ, ꯁꯦ, ꯏꯃꯥꯒꯤ ꯐꯤꯁꯦ ꯌꯥꯔꯕ꯭ꯔꯥ ꯌꯦꯡꯉꯨꯁꯦ꯫" ꯂꯨꯆꯤꯡꯂꯨꯏ ꯇꯞꯅ ꯍꯧꯒꯠꯇꯨꯅ ꯃꯦꯝꯆꯥꯒꯤ ꯃꯅꯤꯡꯗ ꯇꯥꯔꯛꯂꯤꯕ ꯐꯤ ꯑꯗꯨ ꯍꯥꯏꯐꯦꯠ ꯁꯦꯝꯕꯤꯔꯒ ꯅꯣꯛꯇꯨꯅ, "ꯏꯃꯥ, ꯌꯥꯝ ꯐꯖꯈ꯭ꯔꯦ꯫ ꯄꯥꯕꯨꯡꯅ ꯑꯃꯨꯛ ꯉꯥꯎꯕꯤꯕ ꯁꯣꯏꯗ꯭ꯔꯦ꯫" ꯃꯦꯝꯆꯥ ꯂꯨꯆꯤꯡꯂꯨꯏꯗ ꯌꯦꯡꯂꯒ ꯃꯥꯒꯤ ꯋꯥꯍꯩꯗꯨꯗ ꯅꯣꯛꯇꯨꯅ, "ꯊꯤꯗꯥ, ꯑꯉꯥꯎꯕꯤꯁꯤꯗꯤ, ꯍꯅꯨꯊꯪꯁꯤꯗ ꯑꯩꯕꯣ꯫ ꯑꯗꯣ ꯏꯃꯥ ꯀꯨꯏꯔꯛꯑꯣꯏ, ꯐꯖꯅ ꯂꯩꯔꯝꯃꯨꯀꯣ꯫" ꯂꯨꯆꯤꯡꯂꯨꯏ ꯅꯣꯛꯂꯒ, "ꯎꯝ꯫" ꯃꯦꯝꯆꯥ ꯍꯔꯥꯎ ꯍꯔꯥꯎ ꯏꯃꯨꯡꯗꯒꯤ ꯃꯄꯥꯟ ꯊꯣꯛꯈ꯭ꯔꯦ꯫ ꯃꯦꯝꯆꯥ ꯍꯦꯛ ꯊꯣꯛꯈꯤꯕꯒ ꯂꯨꯆꯤꯡꯂꯨꯏꯒꯤ ꯃꯥꯏꯊꯣꯡꯗ ꯂꯩꯇꯦꯡꯂꯝꯕ ꯑꯁꯦꯝꯕ ꯃꯤꯅꯣꯛ ꯑꯗꯨꯁꯨ ꯃꯥꯡꯈ꯭ꯔꯦ꯫ ꯑꯗꯨꯒ ꯇꯞꯅ ꯁꯣꯐꯥꯗꯨꯗ ꯐꯝꯊꯗꯨꯅ ꯇꯨꯃꯤꯟ ꯃꯪꯗꯨꯅ ꯐꯝꯂꯒ ꯂꯩ꯫ ꯑꯗꯨꯒ ꯇꯞꯅ ꯃꯆꯤꯟꯅ ꯁꯣꯡꯊꯥꯡꯅꯅ ꯀꯅꯥꯁꯨ ꯇꯥꯗꯅꯕ ꯃꯑꯣꯡꯗ ꯍꯥꯏꯔꯛꯏ, "ꯅꯨꯡꯉꯥꯏꯅ ꯄꯥꯟꯕ ꯑꯣꯏꯕꯤꯌꯨꯀꯣ, ꯁꯥꯔ ꯗꯣꯛꯇꯔ꯫" ꯇꯁꯦꯡꯅ ꯊꯃꯣꯏꯗꯒꯤ ꯑꯣꯏꯕ ꯋꯥꯍꯩꯔꯥ ꯅꯨꯄꯤ ꯃꯥꯅ ꯍꯥꯏꯔꯤꯕꯁꯤ? ꯊꯃꯣꯏꯒꯤ ꯑꯁꯦꯡꯕ ꯅꯨꯡꯁꯤꯕꯕꯨ ꯀꯠꯊꯣꯛꯂꯒꯦ ꯈꯜꯂꯕ꯭ꯔꯥ? ꯊꯃꯣꯏ ꯃꯥꯅꯗꯤ ꯌꯥꯔꯕ꯭ꯔꯥ ꯅꯪꯒꯤ ꯋꯥꯈꯜꯗꯣ? ꯂꯦꯞꯂꯕ꯭ꯔꯥ ꯈꯣꯡꯐꯝ ꯑꯗꯨꯗ? ꯉꯥꯏꯍꯥꯛ ꯑꯁꯨꯝ ꯐꯝꯗꯨꯅ ꯂꯩꯔꯤꯉꯩ ꯂꯨꯆꯤꯡꯂꯨꯏ ꯍꯧꯈ꯭ꯔꯕ ꯃꯇꯝꯒꯤ ꯂꯣꯏꯈ꯭ꯔꯕ ꯄꯨꯟꯁꯤꯒꯤ ꯇꯥꯡꯀꯛ ꯑꯃ ꯃꯤꯠꯃꯥꯡꯗ ꯆꯣꯡꯊꯣꯔꯛꯇꯨꯅ ꯃꯥꯕꯨ ꯑꯃꯨꯛ ꯀꯥꯏꯍꯧꯔꯔꯦ꯫ ꯂꯨꯆꯤꯡꯂꯨꯏ ꯃꯥꯒꯤ ꯐꯃꯨꯡ ꯑꯗꯨꯗ ꯃꯣꯟꯅ ꯉꯥꯈꯠꯇꯨꯅ ꯍꯥꯏꯐꯦꯠ ꯉꯥꯊꯗꯨꯅ ꯂꯩꯔꯒ ꯃꯥꯒꯤꯅ ꯍꯥꯏꯗꯅ ꯃꯄꯥꯟ ꯂꯩꯕꯤꯔꯛꯄ ꯊꯥꯏꯅꯒꯤ ꯃꯥꯏꯀ꯭ꯔꯣꯃꯦꯛꯁ ꯐꯣꯟ ꯕ꯭ꯂꯦꯛ ꯃꯆꯨꯗꯨꯗ ꯏꯁꯩꯒꯤ ꯚꯤꯗꯤꯑꯣ ꯈꯔ ꯌꯥꯎꯔꯤꯕꯗꯨ ꯌꯦꯡꯗꯨꯅ ꯁꯨꯝ ꯂꯩ꯫ ꯑꯁꯨꯝ ꯂꯩꯔꯤꯉꯩ ꯃꯥꯒꯤ ꯐꯃꯨꯡꯒꯤ ꯅꯥꯀꯟ ꯑꯣꯏꯅ ꯂꯩꯔꯤꯕ ꯊꯣꯡꯅꯥꯎ ꯑꯗꯨꯗꯒꯤ ꯅꯨꯄꯥ ꯑꯃꯒꯤ ꯈꯣꯟꯖꯦꯜꯗ, "ꯀꯩ ꯌꯦꯡꯉꯤꯅꯣ?" ꯂꯨꯆꯤꯡꯂꯨꯏ ꯀꯅꯥꯅꯣ ꯈꯟꯅ ꯊꯣꯡꯅꯥꯎ ꯑꯗꯨꯗ ꯐꯠ ꯌꯦꯡꯂꯒ, "ꯁꯥꯔ ꯗꯣꯛꯇꯔ!" ꯌꯥꯏꯊꯣꯏ ꯊꯣꯡꯅꯥꯎ ꯑꯗꯨꯒꯤ ꯕꯥꯔ ꯑꯗꯨꯗ ꯃꯈꯨꯠꯅ ꯉꯥꯛꯇꯨꯅ ꯂꯦꯞꯂꯒ ꯃꯅꯨꯡꯗ ꯂꯩꯔꯤꯕ ꯅꯨꯄꯤ ꯃꯥꯕꯨ ꯌꯦꯡꯂꯛꯇꯨꯅ ꯂꯩꯔꯝꯕꯗꯒꯤ ꯍꯥꯏꯐꯦꯠ ꯂꯦꯡꯂꯒ, ꯂꯩꯆꯤꯡꯂꯨꯏ ꯌꯥꯏꯊꯣꯏꯒꯤ ꯈꯨꯈꯨꯝ ꯑꯗꯨꯗ ꯅꯣꯛꯂꯒ, "ꯀꯔꯤꯔꯅꯦ, ꯅꯣꯛꯅꯤꯡꯉꯤ꯫" ꯌꯥꯏꯊꯣꯏ ꯑꯗꯨꯃꯛ ꯅꯣꯛꯐꯦꯠ ꯇꯧꯔꯒ, "ꯉꯁꯤꯗꯤ ꯀꯣꯏꯕ ꯄꯨꯕꯤꯔꯣꯏꯗ꯭ꯔꯣ?" "ꯀꯗꯥꯏꯗ ꯆꯠꯄꯤꯅꯤꯡꯕ꯭ꯔꯥ?" "ꯈꯪꯗꯦ, ꯅꯪꯅ ꯄꯨꯕ ꯃꯐꯝ ꯑꯃ ꯍꯦꯛꯇꯗ꯫" ꯂꯩꯆꯤꯡꯂꯨꯏ ꯌꯦꯡꯂꯝꯂꯤꯕ ꯐꯣꯟꯗꯨ ꯃꯨꯊꯠꯂꯒ ꯇꯦꯕꯜ ꯑꯗꯨꯗ ꯐꯠ ꯊꯝꯂꯒ, "ꯑꯩ ꯂꯣꯏꯁꯤꯜꯂꯛꯀꯦ, ꯉꯥꯏꯕꯤꯌꯨꯀꯣ꯫" ꯅꯨꯄꯤ ꯃꯥꯒꯤ ꯋꯥꯍꯩꯗꯨꯗ ꯅꯣꯟꯊꯗꯨꯅ ꯊꯣꯡꯅꯥꯎ ꯑꯗꯨꯗ ꯌꯦꯡꯂꯝꯕꯗꯒꯤ ꯆꯨꯝꯅ ꯂꯦꯞꯂꯒ ꯄꯣꯀꯦꯠ ꯑꯅꯤꯃꯛ ꯍꯨꯝꯗꯨꯅ ꯗꯥꯔꯤꯗꯨꯗ ꯂꯦꯞꯇꯨꯅ ꯂꯩ꯫ ꯂꯩꯆꯤꯡꯂꯨꯏ ꯄ꯭ꯔꯞ ꯄ꯭ꯔꯞ ꯃꯉꯣꯟꯗ ꯊꯣꯔꯛꯂꯒ ꯃꯁꯝ ꯑꯁꯥꯡꯕꯗꯨ ꯍꯥꯠꯅ ꯍꯥꯠꯅ ꯌꯥꯏꯊꯣꯏꯕꯨ ꯀꯧꯔꯛꯏ꯫ "ꯁꯥꯔ ꯗꯣꯛꯇꯔ, ꯂꯥꯛꯈ꯭ꯔꯣ꯫" ꯁꯝ ꯍꯥꯠꯄ ꯂꯣꯏꯔꯗꯨꯅ ꯀ꯭ꯂꯤꯞ ꯃꯆꯥ ꯑꯃꯅ ꯁꯥꯏꯠ ꯁꯥꯏꯠꯇꯒꯤ ꯁꯝ ꯈꯖꯤꯛ ꯈꯖꯤꯛ ꯂꯧꯈꯠꯇꯨꯅ ꯆꯞꯈꯠꯂꯤ꯫ ꯑꯗꯨꯒ ꯄ꯭ꯔꯞ ꯄ꯭ꯔꯞ ꯁꯨꯃꯥꯡ ꯑꯗꯨꯗ ꯀꯨꯝꯊꯔꯛꯇꯨꯅ ꯑꯃꯨꯛ ꯌꯥꯏꯊꯣꯏꯗ ꯌꯦꯡꯂꯒ ꯂꯥꯎꯔꯛꯏ꯫ "ꯂꯥꯛꯄꯤꯌꯨꯅꯦ!" ꯌꯥꯏꯊꯣꯏ ꯅꯣꯛꯃꯤ ꯅꯣꯛꯃꯤ ꯄꯣꯀꯦꯠꯇꯨ ꯍꯨꯝꯗꯨꯅ ꯗꯥꯔꯤꯗꯨꯗꯒꯤ ꯀꯨꯝꯊꯔꯛꯇꯨꯅ ꯂꯩꯆꯤꯡꯂꯨꯏꯒꯤ ꯃꯅꯤꯡ ꯑꯣꯏꯅ ꯇꯥꯟꯅꯔꯛꯏ꯫ ꯑꯁꯨꯝ ꯉꯥꯏꯍꯥꯛ ꯋꯥ ꯃꯆꯦꯠ ꯑꯃꯠꯇ ꯉꯥꯡꯗꯅ ꯅꯥꯛꯌꯦꯠ ꯑꯣꯏꯅ ꯆꯠꯅ ꯆꯠꯅ ꯌꯥꯏꯊꯣꯏꯗ ꯍꯥꯏꯐꯦꯠ ꯃꯤꯠꯆꯤꯅ ꯌꯦꯡꯂꯒ, "ꯀꯗꯥꯏꯗ ꯆꯠꯁꯤ ꯍꯥꯏꯕꯅꯣ, ꯁꯥꯔ ꯗꯣꯛꯇꯔ?" ꯌꯥꯏꯊꯣꯏꯁꯨ ꯅꯨꯄꯤ ꯃꯉꯣꯟꯗ ꯌꯦꯡꯂꯒ, "ꯑꯩꯅ ꯀꯃꯥꯏꯅ ꯈꯪꯗꯣꯏꯅꯣ?" "ꯍꯣꯏ, ꯂꯥꯛꯄꯤꯌꯨꯁꯦ꯫ ꯉꯁꯤꯗꯤ ꯑꯃꯨꯛ ꯐꯥꯎ ꯆꯠꯇ꯭ꯔꯤꯕ ꯃꯐꯝꯗ ꯄꯨꯕꯤꯒꯦ꯫" ꯌꯥꯏꯊꯣꯏ ꯅꯣꯛꯃꯤ ꯅꯣꯛꯃꯤ ꯃꯥꯒꯤ ꯃꯥꯡꯗ ꯆꯠꯈ꯭ꯔꯤꯕ ꯂꯩꯆꯤꯡꯂꯨꯏꯒꯤ ꯃꯅꯤꯡꯗ ꯏꯟꯅꯔꯛꯏ꯫ ꯉꯥꯏꯍꯥꯛ ꯃꯤꯅꯤꯠ 5-6ꯃꯨꯛ ꯆꯠꯂ ꯃꯇꯨꯡ ꯃꯈꯣꯏꯅ ꯂꯥꯛꯂꯤꯕ ꯃꯐꯝꯗꯨ ꯌꯧꯔꯗꯨꯅ ꯂꯩꯆꯤꯡꯂꯨꯏ ꯃꯥꯒꯤ ꯃꯅꯤꯡꯗ ꯂꯥꯛꯍꯧꯕ ꯌꯥꯏꯊꯣꯏꯕꯨ ꯃꯈꯨꯠ ꯈꯠꯇꯨꯅ ꯀꯧꯔꯛꯏ꯫ "ꯁꯥꯔ ꯗꯣꯛꯇꯔ, ꯅꯨꯄꯥ ꯃꯥꯟꯗꯦꯗ, ꯂꯥꯛꯄꯤꯌꯨꯅꯦ꯫" ꯌꯥꯏꯊꯣꯏ ꯆꯤꯡ ꯑꯉꯝꯕ ꯀꯥꯔꯛꯄꯒꯤ ꯁꯣꯔ ꯊꯕꯦꯠ ꯊꯕꯦꯠ ꯍꯣꯜꯂꯒ ꯅꯨꯄꯤ ꯃꯥꯅ ꯀꯧꯔꯤꯕꯗꯣꯝꯗ ꯀꯥꯔꯛꯏ꯫ ꯂꯩꯆꯤꯡꯂꯨꯏ ꯍꯥꯏꯐꯦꯠ ꯀꯨꯝꯊꯔꯒ ꯌꯥꯏꯊꯣꯏꯗ ꯃꯈꯨꯠ ꯇꯤꯡꯊꯣꯛꯇꯨꯅ, "ꯁꯦ, ꯄꯥꯏꯕꯤꯌꯣ꯫" ꯌꯥꯏꯊꯣꯏꯁꯨ ꯅꯨꯄꯤ ꯃꯥꯒꯤ ꯃꯈꯨꯠ ꯑꯗꯨ ꯇꯥꯞ ꯄꯥꯏꯔꯒ ꯀꯥꯈꯠꯂꯛꯏ꯫ ꯑꯗꯨꯕꯨ ꯃꯐꯝ ꯑꯗꯨ ꯌꯧꯕꯒ ꯃꯐꯝ ꯑꯗꯨꯒꯤ ꯐꯖꯕ ꯄ꯭ꯔꯀꯤꯇꯤ ꯏꯃꯥꯅ ꯃꯤꯠꯃꯥꯡꯗ ꯂꯩꯇꯦꯡꯗꯨꯅ ꯊꯣꯛꯂꯛꯄꯒꯨꯝ ꯃꯐꯝ ꯑꯗꯨ ꯌꯦꯡꯕꯒꯤ ꯄꯦꯟꯕ ꯅꯥꯏꯗꯦ꯫ ꯂꯤꯔꯤ ꯂꯤꯔꯤ ꯁꯤꯠꯂꯤꯕ ꯑꯏꯪꯕ ꯅꯨꯡꯁꯤꯠ ꯑꯗꯨꯅ ꯍꯛꯆꯥꯡꯗ ꯌꯩꯔꯛꯄꯗ ꯊꯃꯣꯏ ꯋꯥꯈꯜ ꯑꯅꯤꯃꯛ ꯁꯥꯟꯇꯤ ꯐꯪꯍꯟꯕꯒꯨꯝ ꯐꯥꯎꯍꯜꯂꯔꯦ꯫ ꯌꯥꯏꯊꯣꯏ ꯉꯥꯏꯍꯥꯛ ꯑꯀꯣꯏꯕꯗꯨ ꯃꯤꯠꯀꯤ ꯂꯩꯇꯦꯡ ꯑꯣꯏꯍꯟꯗꯨꯅ ꯌꯦꯡꯗꯨꯅ ꯂꯩ꯫ ꯂꯤꯁꯤꯡꯂꯨꯏ ꯇꯞꯅ ꯃꯈꯣꯏꯅ ꯂꯦꯞꯂꯤꯕꯗꯨꯒꯤ ꯅꯥꯀꯜ ꯑꯣꯏꯅ ꯅꯥꯏꯇꯣꯝ ꯇꯥꯅ ꯃꯊꯟꯇ ꯂꯩꯔꯤꯕ ꯃꯣꯡꯐꯝ ꯃꯊꯛ ꯑꯗꯨꯗ ꯀꯨꯔꯨ ꯀꯨꯟꯊꯗꯨꯅ ꯅꯥꯄꯤ ꯍꯧꯖꯤꯜꯂꯤꯕꯗꯨ ꯁꯦꯡꯗꯣꯛꯂꯒ ꯇꯞꯅ ꯁꯣꯟꯊꯥꯡꯅꯅ ꯀꯧꯖꯔꯛꯏ, "ꯑꯕꯨꯏ!" ꯌꯥꯏꯊꯣꯏ ꯂꯦꯞꯂꯝꯕꯗꯒꯤ ꯅꯨꯄꯤ ꯃꯥꯅ ꯁꯣꯟꯊꯥꯡꯅꯅ ꯍꯥꯏꯈꯤꯕ ꯋꯥꯍꯩꯗꯨ ꯀꯔꯤꯅꯣ ꯈꯟꯅ ꯃꯨꯟꯅ ꯌꯦꯡꯗꯨꯅ ꯂꯩ꯫ ꯂꯤꯁꯤꯡꯂꯨꯏ ꯅꯥꯄꯤꯁꯤꯡꯗꯨ ꯁꯦꯡꯗꯣꯛ ꯁꯦꯡꯗꯣꯛꯅ, "ꯑꯩꯒꯤ ꯏꯃꯥꯒꯤ ꯃꯪꯐꯝꯅꯤ ꯃꯐꯝꯁꯦ꯫ ꯃꯥꯗꯤ ꯅꯥꯏꯇꯣꯝ ꯄꯣꯛꯆꯕꯤꯅꯤ꯫ ꯅꯥꯏꯇꯣꯝ ꯇꯥꯅ ꯃꯗꯣꯝ ꯆꯤꯛꯅ ꯂꯩꯕꯤꯒꯦ ꯍꯥꯏꯕꯒꯤ ꯕꯕꯥꯅ ꯃꯐꯝꯁꯤꯗ ꯊꯝꯕꯤꯕꯅꯤ꯫" ꯌꯥꯏꯊꯣꯏ ꯅꯨꯄꯤ ꯃꯥꯒꯤ ꯋꯥꯍꯩꯗꯨ ꯇꯥꯕꯗ ꯇꯞꯅ ꯅꯨꯄꯤ ꯃꯥꯒꯤ ꯃꯅꯥꯛꯇ ꯃꯥꯁꯨ ꯐꯝꯊꯗꯨꯅ ꯅꯨꯄꯤ ꯃꯥꯅ ꯇꯧꯔꯤꯕꯗꯨ ꯌꯥꯎꯁꯤꯜꯂꯤ꯫ ꯂꯤꯁꯤꯡꯂꯨꯏ ꯈꯣꯟꯖꯦꯜ ꯅꯤꯛꯂꯒ, "ꯑꯩꯒꯤ ꯑꯕꯨꯏꯁꯦ ꯅꯨꯡꯁꯤꯗ꯭ꯔꯥ? ꯑꯩꯅ ꯆꯍꯤ 10 ꯃꯄꯨꯡ ꯐꯥꯔꯛꯄ ꯃꯇꯝꯗ ꯑꯩꯒꯤ ꯅꯥꯛꯇ ꯂꯦꯡꯗꯅ ꯂꯩꯕꯤꯅꯤ, ꯆꯠꯄꯤꯔꯣꯏ ꯍꯥꯏꯅ ꯍꯥꯏꯕꯤꯔꯝꯕꯅꯤ꯫ ꯑꯗꯨꯕꯨ ꯉꯁꯤꯗꯤ ꯇꯨꯝꯗꯅ ꯑꯗꯨꯃꯛ ꯂꯩꯕꯤꯈ꯭ꯔꯦ꯫" ꯈꯣꯟꯖꯦꯜꯗꯨ ꯅꯤꯛꯂꯝꯕꯗꯒꯤ ꯈꯣꯟꯖꯦꯜ ꯊꯣꯛꯅ ꯀꯞꯂꯛꯂꯤ꯫ ꯌꯥꯏꯊꯣꯏ ꯃꯇꯧ ꯑꯗꯨꯗ ꯀꯞꯇꯨꯅ ꯂꯩꯔꯤꯕꯤ ꯅꯨꯄꯤ ꯃꯥꯕꯨ ꯇꯞꯅ ꯆꯦꯠꯅ ꯀꯣꯟꯁꯤꯟꯕꯤꯔꯒ ꯊꯦꯝꯖꯤꯟꯕꯤꯔꯛꯏ꯫ "ꯁꯦ, ꯌꯥꯔꯦꯁꯦ, ꯀꯞꯄꯅꯨ꯫ ꯅꯪꯅ ꯀꯞꯄꯁꯦ ꯅꯪꯒꯤ ꯁꯥꯔ ꯗꯣꯛꯇꯔꯅ ꯌꯦꯡꯕ ꯉꯝꯗꯦ ꯈꯪꯉꯤ ꯅꯠꯇ꯭ꯔꯣ? ꯑꯗꯨꯒ ꯅꯪꯒꯤ ꯃꯃꯥꯅ ꯅꯪꯅ ꯀꯞꯄ ꯎꯔꯒ ꯅꯨꯡꯉꯥꯏꯔꯝꯒꯗ꯭ꯔꯣ? ꯁꯦ, ꯇꯣꯛꯑꯁꯦ꯫" ꯂꯤꯆꯤꯡꯂꯨꯏ ꯍꯦꯛ ꯍꯦꯛ ꯇꯧꯅ ꯑꯗꯨꯃꯛ ꯂꯨꯛꯊꯗꯨꯅ ꯂꯩ꯫ ꯌꯥꯏꯊꯣꯏ ꯂꯤꯆꯤꯡꯂꯨꯏꯒꯤ ꯂꯦꯡꯖꯨꯝꯗ ꯄꯥꯏꯔꯝꯕ ꯃꯈꯨꯠ ꯌꯦꯠꯇꯨ ꯇꯞꯅ ꯃꯈꯥꯗ ꯊꯥꯡꯊꯗꯨꯅ ꯅꯨꯄꯤ ꯃꯥꯒꯤ ꯑꯣꯏꯒꯤ ꯈꯨꯗꯥꯡ ꯑꯗꯨ ꯄꯥꯏꯔꯒ ꯃꯣꯡꯐꯝ ꯑꯗꯨꯒꯤ ꯃꯥꯏꯀꯩꯗ ꯑꯣꯟꯁꯤꯜꯂꯛꯇꯨꯅ ꯇꯞꯅ ꯍꯥꯏꯔꯛꯏ, "ꯏꯃꯥ, ꯅꯆꯥꯒ ꯊꯦꯡꯅꯅ ꯇꯥꯏꯕꯪꯄꯥꯜ ꯑꯁꯤꯗ ꯊꯦꯡꯅꯍꯧꯗ꯭ꯔꯕꯁꯨ, ꯏꯃꯥꯅ ꯂꯤꯆꯤꯡꯕꯨ ꯇꯥꯏꯕꯪꯄꯥꯜ ꯑꯁꯤꯗ ꯈꯣꯡꯗꯥꯍꯟꯕꯤꯔꯝꯕꯒꯤꯗꯃꯛ ꯏꯃꯥꯕꯨ ꯍꯟꯅ ꯍꯟꯅ ꯊꯥꯒꯠꯆꯔꯤ꯫ ꯏꯃꯥ, ꯉꯁꯤ ꯌꯥꯏꯐꯔꯕ ꯀꯣꯔꯧꯅꯣꯡ ꯑꯁꯤꯗ ꯏꯃꯥꯒꯤ ꯃꯥꯡꯗ ꯅꯆꯥꯅ ꯋꯥꯁꯛꯆꯔꯤ, ꯃꯗꯨꯗꯤ ꯉꯁꯤ ꯑꯩꯅ ꯄꯥꯏꯔꯤꯕ ꯈꯨꯗꯥꯡꯁꯦ ꯑꯩꯒꯤ ꯄꯨꯟꯁꯤꯒꯤ ꯑꯣꯏꯅ ꯊꯥꯗꯣꯛꯂꯔꯣꯏ꯫ ꯌꯦꯛꯅꯕ ꯀꯌꯥ ꯂꯥꯛꯁꯅꯨ, ꯇꯤꯡꯈꯪ ꯀꯌꯥꯁꯨ ꯂꯩꯁꯅꯨ, ꯑꯩ ꯀꯤꯕ ꯄꯣꯛꯂꯨꯗ꯭ꯔꯤ꯫ ꯑꯩꯅ ꯃꯥꯡ ꯊꯥꯡꯗꯨꯅ ꯌꯦꯛꯅꯕ ꯈꯨꯗꯤꯡ ꯃꯥꯌꯣꯛꯅꯒꯅꯤ꯫ ꯏꯃꯥ, ꯉꯁꯤꯗꯤ ꯅꯪꯒꯤ ꯅꯆꯜ ꯂꯤꯁꯤꯡꯁꯦ ꯂꯩꯁꯥ ꯐꯥꯔꯛꯂꯦ꯫ ꯇꯝꯒꯤ ꯄꯥꯈꯪ ꯑꯩꯒꯤ ꯊꯃꯣꯏꯕꯨꯁꯨ ꯃꯥꯅ ꯍꯨꯕꯤꯈ꯭ꯔꯦ꯫ ꯃꯁꯤ ꯍꯥꯏ ꯍꯥꯏꯗꯅ ꯕꯦꯕꯥꯔ ꯎꯠꯇꯦ, ꯊꯧꯒꯜꯂꯣꯟ ꯈꯪꯗꯦ ꯍꯥꯏꯅ ꯍꯥꯏꯕꯤꯒꯅꯨ, ꯏꯃꯥ꯫ ꯅꯆꯥꯒꯤ ꯊꯃꯣꯏꯁꯦ ꯄꯨꯕ ꯊꯥꯡꯕ ꯉꯝꯂꯛꯇ꯭ꯔꯦ, ꯏꯃꯥ꯫ ꯕꯥꯃꯣꯟ ꯑꯣꯏꯔꯕꯁꯨ ꯑꯩꯒꯤ ꯊꯃꯣꯏꯁꯤꯗ ꯆꯤꯡꯒꯤ ꯂꯩꯔꯥꯡ ꯂꯤꯆꯤꯡꯅ ꯃꯄꯨ ꯑꯣꯏꯈ꯭ꯔꯦ꯫ ꯏꯃꯥ, ꯑꯩ ꯃꯥꯕꯨ ꯊꯃꯣꯏ ꯁꯦꯡꯅ ꯅꯨꯡꯁꯤ꯫ ꯋꯥꯍꯩꯁꯦ ꯍꯥꯏꯔꯒ ꯂꯤꯆꯤꯡꯂꯨꯏꯒꯤ ꯈꯨꯗꯥꯡ ꯑꯗꯨ ꯍꯥꯟꯅ ꯄꯥꯏꯔꯝꯕꯗꯒꯤ ꯑꯃꯨꯛꯀ ꯍꯦꯟꯅ ꯆꯦꯠꯅ ꯄꯥꯏꯁꯤꯜꯂꯛꯏ꯫ ꯂꯤꯆꯤꯡꯂꯨꯏ ꯀꯞꯂꯝꯕꯗꯒꯤ ꯌꯥꯏꯊꯣꯏꯒꯤ ꯋꯥꯍꯩꯁꯤꯡꯗꯨ ꯇꯥꯕꯗ ꯅꯨꯄꯥ ꯃꯉꯣꯟꯗ ꯃꯨꯟꯅ ꯌꯦꯡꯗꯨꯅ ꯂꯩ꯫ ꯌꯥꯏꯊꯣꯏ ꯋꯥꯍꯩꯁꯤꯡꯗꯨ ꯍꯥꯏꯔꯕ ꯃꯇꯨꯡ ꯃꯀꯣꯛ ꯅꯣꯟꯊꯗꯨꯅ ꯍꯥꯏꯐꯦꯠ ꯈꯨꯔꯨꯝꯂꯕ ꯃꯇꯨꯡ ꯂꯤꯆꯤꯡꯂꯨꯏꯗ ꯇꯞꯅ ꯌꯦꯡꯂꯛꯏ꯫ ꯂꯤꯆꯤꯡꯂꯨꯏꯁꯨ ꯍꯥꯟꯅꯗꯒꯤ ꯌꯦꯡꯗꯨꯅ ꯂꯩꯔꯝꯕꯅ ꯃꯈꯣꯏ ꯑꯅꯤꯗꯨ ꯉꯥꯏꯍꯥꯛꯇꯤ ꯃꯤꯠ ꯆꯥꯟꯅꯩ꯫ ꯑꯗꯨꯕꯨ ꯀꯨꯏꯗꯦ, ꯂꯤꯆꯤꯡꯂꯨꯏꯅ ꯂꯨꯛꯊꯗꯨꯅ ꯂꯩꯊꯣꯛꯈꯤꯕꯗꯣ꯫ ꯌꯥꯏꯊꯣꯏ ꯇꯞꯅ, "ꯂꯤꯆꯤꯡ, ꯑꯩꯅ ꯍꯧꯖꯤꯛ ꯍꯥꯏꯈ꯭ꯔꯤꯕ ꯋꯥꯍꯩ ꯈꯨꯗꯤꯡꯗꯣ ꯑꯩꯒꯤ ꯊꯃꯣꯏꯒꯤ ꯑꯣꯏꯕ ꯋꯥꯍꯩ ꯉꯥꯛꯇꯅꯤ꯫ ꯆꯤꯡꯒꯤ ꯂꯩꯁꯥ ꯅꯪꯕꯨ ꯇꯝꯗ ꯂꯩꯁꯥ ꯇꯝꯂꯨꯔꯁꯤ꯫ ꯅꯪꯒꯤ ꯊꯃꯣꯏꯅ ꯑꯌꯥꯕ ꯑꯃꯗꯤ ꯈꯪꯅꯤꯡꯉꯤ ꯑꯩ꯫" ꯂꯤꯆꯤꯡꯂꯨꯏ ꯈꯨꯝꯗꯦ, ꯇꯨꯃꯤꯟꯅ ꯑꯗꯨꯃꯛ ꯂꯨꯛꯊꯗꯨꯅ ꯂꯩ꯫ ꯌꯥꯏꯊꯣꯏ ꯇꯞꯅ ꯃꯃꯥꯏꯗꯨ ꯂꯩꯊꯣꯛꯂꯒ ꯃꯈꯥ ꯇꯥꯔꯛꯏ꯫ "ꯄꯥꯎꯈꯨꯝ ꯑꯃꯠꯇ ꯄꯤꯗ꯭ꯔꯤꯕꯁꯦ ꯑꯩꯕꯨ ꯏꯀꯥꯏꯕ ꯄꯤꯔꯤꯕ꯭ꯔꯣ?" ꯋꯥꯍꯩꯁꯤ ꯍꯥꯏꯔꯒ ꯄꯥꯏꯔꯝꯕ ꯈꯨꯗꯥꯡ ꯑꯗꯨ ꯇꯞꯅ ꯊꯥꯗꯣꯔꯛꯏ꯫ ꯂꯤꯆꯤꯡꯂꯨꯏ ꯂꯨꯛꯊꯗꯨꯅ ꯂꯩꯔꯝꯕꯗꯒꯤ ꯇꯞꯅ ꯈꯨꯝꯂꯛꯏ꯫ "ꯆꯤꯡꯒꯤ ꯂꯩꯔꯥꯡ ꯑꯩꯅ ꯇꯝꯗ ꯀꯔꯝꯅ ꯂꯩꯁꯥ ꯇꯝꯒꯅꯤ? ꯑꯗꯨꯁꯨ ꯕꯥꯃꯣꯟ ꯄꯥꯈꯪ ꯂꯀꯥꯗ?" ꯌꯥꯏꯊꯣꯏ ꯅꯨꯄꯤ ꯃꯥꯒꯤ ꯄꯥꯎꯈꯨꯝ ꯑꯗꯨꯗ ꯐꯠ ꯂꯤꯆꯤꯡꯂꯨꯏꯗ ꯌꯦꯡꯂꯒ, "ꯙꯔꯃꯒꯤ ꯋꯥꯡꯂꯕ ꯄꯜ ꯑꯁꯤꯕꯨ ꯀꯤꯗꯨꯅ ꯃꯥꯏ ꯂꯩꯒꯗꯕ ꯅꯠꯇꯦ꯫ ꯄꯜ ꯑꯁꯤꯕꯨ ꯅꯝꯈꯥꯏꯗꯨꯅ ꯄꯟꯊꯨꯡ ꯌꯧꯅꯕ ꯆꯠꯄ ꯉꯝꯕꯒꯤ ꯊꯧꯅꯥꯗꯣ ꯏꯐꯝꯗ ꯅꯍꯥꯛꯅꯗ ꯁꯤꯟꯅꯕꯤꯌꯨ꯫ ꯏꯃꯥꯡꯗ ꯀꯅꯥ ꯑꯃꯅ ꯊꯤꯡꯂꯕꯁꯨ ꯑꯩ ꯀꯤꯗꯨꯅ ꯃꯥꯏ ꯂꯩꯔꯣꯏ꯫" ꯙꯔꯃꯒꯤ ꯄꯜ, ꯆꯤꯡꯃꯤ ꯇꯝꯃꯤ ꯑꯅꯤꯒꯤ ꯈꯦꯟꯅꯕ ꯂꯩꯕ ꯁꯃꯥꯖ ꯑꯁꯤꯒꯤ ꯃꯤꯅꯣꯛ ꯃꯩꯁꯥꯁꯦ ꯅꯪ ꯀꯤꯗꯕ꯭ꯔꯥ? ꯌꯥꯏꯊꯣꯏ ꯂꯤꯆꯤꯡꯂꯨꯏꯕꯨ ꯂꯨꯛꯊꯗꯨꯅ ꯂꯩꯔꯤꯕ ꯃꯃꯥꯏ ꯑꯗꯨ ꯅꯨꯄꯥ ꯃꯉꯣꯟꯗ ꯌꯦꯡꯍꯜꯂꯤ꯫ ꯑꯗꯨꯒ ꯅꯨꯄꯤ ꯃꯥꯒꯤ ꯂꯦꯡꯖꯨꯝ ꯑꯅꯤꯗꯨ ꯄꯥꯏꯔꯒ, "ꯏꯐꯝꯗ ꯅꯪꯅꯇ ꯊꯧꯅꯥ ꯑꯣꯏꯕꯤꯌꯨ꯫ ꯃꯇꯝꯗꯨꯗ ꯑꯩ ꯀꯅꯥ ꯑꯃꯕꯨꯁꯨ ꯀꯤꯔꯣꯏ꯫ ꯇꯤꯡꯈꯪ ꯂꯩꯔꯕꯁꯨ ꯅꯪꯕꯨ ꯆꯩꯅꯥ ꯑꯃꯐꯥꯎ ꯐꯥꯎꯍꯟꯗꯅ ꯑꯩꯅ ꯆꯠꯍꯟꯒꯅꯤ꯫ ꯌꯦꯛꯅꯕ ꯀꯌꯥ ꯂꯥꯛꯂꯕꯁꯨ ꯑꯩꯅ ꯃꯥꯌꯣꯛꯅꯒꯅꯤ꯫" ꯂꯤꯆꯤꯡꯂꯨꯏ ꯅꯨꯄꯥ ꯃꯥꯒꯤ ꯃꯤꯠꯂꯨꯗ ꯏꯔꯥ ꯊꯥꯡꯂꯛꯇꯨꯅ ꯈꯣꯟꯖꯦꯜ ꯅꯤꯛꯇꯨꯅ ꯉꯥꯡꯂꯤꯕ ꯃꯇꯧꯁꯤꯡ ꯑꯗꯨꯗ ꯃꯨꯟꯅ ꯌꯦꯡꯗꯨꯅ ꯂꯩ꯫ ꯀꯥꯏꯍꯟꯈ꯭ꯔꯦ ꯃꯪꯂꯥꯟ ꯑꯗꯨꯁꯨ, ꯎꯔꯝꯕ ꯃꯪꯂꯥꯟ ꯑꯗꯨꯁꯨ ꯎꯈꯤꯗ꯭ꯔꯦ꯫ ꯃꯤꯠꯃꯥꯡꯗ ꯍꯧꯈ꯭ꯔ ꯋꯥꯔꯤ ꯂꯤꯂꯥ ꯀꯨꯝꯍꯩ ꯁꯥꯟꯅꯔꯝꯕꯗꯨꯁꯨ ꯁꯥꯟꯅꯈꯤꯗ꯭ꯔꯦ, ꯃꯥꯡꯈ꯭ꯔꯦ ꯃꯤꯠꯃꯥꯡꯗꯒꯤ꯫ ꯅꯣꯡꯌꯥꯏ ꯏꯃꯨꯡꯗ ꯆꯪꯂꯛꯄꯗ ꯂꯤꯆꯤꯡꯂꯨꯏ ꯁꯣꯐꯥꯗꯨꯗ ꯇꯨꯃꯤꯟ ꯐꯝꯗꯨꯅ ꯃꯪꯂꯒ ꯂꯩꯕꯗꯨ ꯎꯕꯗ ꯇꯞꯅ ꯆꯪꯁꯤꯜꯂꯛꯇꯨꯅ ꯀꯧꯔꯛꯏ꯫ "ꯂꯤꯆꯤꯡ, ꯏꯆꯥꯅꯨꯄꯤ, ꯕꯦꯝꯃ, ꯇꯥꯕ꯭ꯔꯣ ꯅꯪꯕꯣ?" ꯂꯤꯆꯤꯡꯂꯨꯏ ꯃꯪꯗꯨꯅ ꯂꯩꯔꯝꯕꯗꯒꯤ ꯅꯣꯡꯌꯥꯏꯅ ꯀꯧꯔꯛꯄꯗꯨꯗ ꯒ꯭ꯌꯥꯟ ꯈꯪꯂꯛ ꯂꯥꯛꯇꯨꯅ ꯅꯣꯡꯌꯥꯏꯗ ꯌꯦꯡꯂꯒ, "ꯍꯥ, ꯄꯥꯕꯨꯡ꯫" ꯅꯣꯡꯌꯥꯏ ꯅꯣꯛꯂꯒ, "ꯍꯩꯃꯥ, ꯀꯩꯗꯧꯔꯒꯦ? ꯀꯔꯤ ꯈꯜꯂꯝꯂꯤꯕꯅꯣ?" ꯂꯤꯆꯤꯡꯂꯨꯏ ꯅꯣꯛꯁꯤꯟꯅꯔꯒ, "ꯀꯔꯤꯁꯨ ꯇꯧꯕꯤꯗꯦꯗ꯫" "ꯑꯣ, ꯅꯃꯥꯗꯤ ꯍꯜꯂꯛꯇ꯭ꯔꯤꯕ꯭ꯔꯥ?" ꯂꯤꯆꯤꯡꯂꯨꯏ ꯇꯞꯅ ꯍꯧꯒꯠꯂꯒ, "ꯎꯝ, ꯍꯜꯂꯛꯇ꯭ꯔꯤ꯫ ꯀꯨꯏꯕꯤꯗ꯭ꯔꯤꯗ ꯏꯃꯥꯗꯣ ꯆꯠꯈꯤꯕ꯫" "ꯑꯣ, ꯐꯔꯦ ꯐꯔꯦ꯫ ꯅꯪꯅ ꯇꯧꯖꯒꯗꯕꯗꯣ ꯇꯧꯖꯔꯨꯔꯣ꯫" ꯂꯤꯆꯤꯡꯂꯨꯏ ꯍꯣꯏ ꯍꯥꯏꯔꯝꯂꯒ ꯃꯥꯒꯤ ꯀꯥꯗ ꯆꯪꯂꯛꯏ꯫ ꯑꯗꯨꯒ ꯅꯣꯡꯌꯥꯏꯗ ꯎꯠꯂꯝꯕ ꯃꯤꯅꯣꯛ ꯑꯗꯨ ꯔꯨꯝ ꯑꯗꯨꯗ ꯍꯦꯛ ꯆꯪꯂꯛꯄꯒ ꯃꯥꯡꯈ꯭ꯔꯦ꯫ ꯊꯣꯡ ꯑꯗꯨ ꯊꯤꯡꯖꯤꯜꯂꯝꯂꯒ ꯇꯞꯅ ꯐꯃꯨꯡ ꯑꯗꯨꯗ ꯆꯪꯁꯤꯜꯂꯛꯇꯨꯅ ꯐꯝꯊꯔꯛꯏ꯫ ꯑꯗꯨꯒ ꯃꯆꯤꯟꯗ ꯀꯔꯤꯒꯨꯝꯕ ꯑꯃ ꯍꯥꯏꯔꯛꯏ꯫ "ꯆꯨꯝꯂꯤꯕ꯭ꯔꯥ ꯑꯩꯅ ꯇꯧꯕꯁꯦ?" ꯕꯤꯅꯥ ꯃꯌꯨꯝꯒꯤ ꯃꯥꯡꯒꯣꯜ ꯑꯗꯨꯗ ꯐꯛ ꯊꯥꯗꯨꯅ ꯐꯝꯂꯒ ꯐꯅꯦꯛ ꯃꯄꯥꯜ ꯅꯥꯏꯕꯒꯤ ꯃꯄꯥꯜ ꯂꯣꯟꯗꯨꯅ ꯂꯩꯔꯤꯉꯩ ꯊꯣꯡꯒꯥꯜꯂꯣꯝꯗꯒꯤ ꯃꯦꯝꯆꯥ ꯆꯪꯂꯛꯂꯤꯕꯗꯨ ꯎꯕꯗ ꯕꯤꯅꯥ ꯃꯃꯤꯠ ꯍꯥꯏꯐꯦꯠ ꯈꯨꯖꯤꯟꯗꯨꯅ ꯆꯪꯂꯛꯂꯤꯕ ꯃꯦꯝꯆꯥꯕꯨ ꯌꯦꯡꯂꯛꯏ꯫ ꯃꯦꯝꯆꯥ ꯆꯪꯉꯛ ꯆꯪꯉꯛꯅ, "ꯍꯩꯃꯥ, ꯕꯤꯅꯥ, ꯀꯔꯤ ꯈꯨꯌꯦꯡꯅꯣ?" ꯕꯤꯅꯥ ꯃꯦꯝꯆꯥꯗ ꯌꯦꯡꯂꯒ ꯅꯣꯛꯂꯒ, "ꯍꯩꯃꯥ, ꯍꯩꯃꯥ, ꯅꯪ ꯑꯣꯏꯔꯦ? ꯑꯩꯗꯤ ꯀꯅꯥꯅꯣ ꯍꯥꯏꯗꯅ ꯌꯦꯡꯂꯤꯕꯅꯤꯅꯦ꯫ ꯀꯥꯈꯠꯂꯛꯑꯣ, ꯀꯗꯥꯏ ꯆꯠꯂꯨꯔꯤꯕꯅꯣ?" ꯃꯦꯝꯆꯥ ꯅꯣꯛꯂꯒ, "ꯀꯔꯤꯝꯇ ꯍꯦꯛ ꯆꯠꯂꯨꯕ ꯅꯠꯇꯦꯁꯦ, ꯅꯣꯏꯗ ꯂꯥꯛꯂꯤꯕꯅꯤ ꯁꯤꯗ꯫" ꯕꯤꯅꯥ ꯃꯣꯔꯥ ꯑꯃ ꯃꯦꯝꯆꯥꯒꯤ ꯅꯥꯀꯜꯗ ꯊꯝꯂꯒ, "ꯁꯤ ꯐꯝꯃꯨꯁꯦ꯫ ꯀꯔꯤ ꯆꯥꯅꯤꯡ ꯇꯧꯔꯤꯁꯤꯗꯤ ꯑꯩꯈꯣꯏꯗ ꯂꯥꯛꯊꯣꯛꯇꯨꯅ ꯂꯥꯛꯄꯁꯦ?" "ꯀꯩꯝꯇ ꯆꯥꯖꯅꯤꯡꯗꯦꯀꯣ ꯑꯩ, ꯅꯪꯒ ꯋꯥꯔꯤ ꯑꯝꯇ ꯁꯥꯟꯅꯅꯤꯡꯃꯟꯈ꯭ꯔꯗꯨꯅ ꯂꯥꯛꯏꯅꯦ ꯋꯥꯅꯦ꯫" "ꯀꯔꯤ ꯋꯥꯅꯣꯅꯦ, ꯌꯥꯝ ꯂꯨꯕꯒ ꯃꯥꯜꯂꯤꯀꯣ?" ꯃꯦꯝꯆꯥ ꯅꯣꯛꯂꯒ, "ꯍꯦꯔꯥ, ꯑꯇꯩꯒꯤ ꯋꯥ ꯅꯠꯇꯦꯗ, ꯅꯪꯉꯣꯟꯗꯒꯤ ꯌꯥꯝꯅ ꯇꯥꯡꯕ, ꯄꯩꯁꯥꯅ ꯂꯩꯕ ꯐꯪꯗꯕ ꯄꯣꯠꯁꯛ ꯑꯃꯇꯪ ꯂꯧꯖꯒꯦ ꯍꯥꯏꯗꯅ ꯍꯥꯏꯅꯕ ꯂꯥꯛꯂꯤꯕꯅꯤ꯫" ꯕꯤꯅꯥ ꯃꯦꯝꯆꯥꯒꯤ ꯋꯥꯍꯩꯗꯨꯗ ꯉꯛꯆꯥꯟꯅꯅ ꯌꯦꯡꯗꯨꯅ ꯂꯩ꯫ ꯃꯦꯝꯆꯥ ꯇꯞꯅ ꯑꯃꯨꯛ ꯃꯈꯥ ꯇꯥꯔꯛꯏ, "ꯍꯦꯔꯥ, ꯑꯇꯩ ꯀꯔꯤꯒꯤꯁꯨ ꯅꯠꯇꯦꯗ, ꯅꯪꯒꯤ ꯅꯆꯥꯅꯨꯄꯤ ꯂꯤꯟꯊꯣꯏꯕꯨꯅꯦ ꯑꯩꯒꯤ ꯏꯆꯥꯅꯨꯄꯥ ꯌꯥꯏꯒꯤꯗꯃꯛꯇ ꯏꯃꯧ ꯑꯣꯏꯖꯔꯒꯦ ꯍꯥꯏꯗꯅ ꯍꯥꯏꯅꯕ ꯂꯥꯛꯂꯤꯕꯅꯤꯅꯦ꯫" ꯕꯤꯅꯥ ꯃꯦꯝꯆꯥꯒꯤ ꯋꯥꯍꯩꯗꯨꯗ ꯍꯥꯏꯐꯦꯠꯇꯤ ꯉꯛꯆꯥꯟꯅꯩ, ꯑꯗꯨꯕꯨ ꯇꯞꯅ ꯈꯨꯝꯂꯛꯏ, "ꯏꯇꯥ, ꯑꯩꯈꯣꯏꯒꯤ ꯑꯣꯏꯅꯗꯤ ꯍꯥꯏꯕꯤꯔꯤꯕ ꯋꯥꯐꯝ ꯑꯗꯣ ꯂꯥꯏꯕꯛ ꯐꯕꯅꯤ꯫ ꯑꯗꯨꯕꯨ ꯏꯆꯥꯅꯨꯄꯤꯒꯤ ꯋꯥ ꯑꯃꯗꯤ ꯑꯩ ꯇꯥꯈꯤꯒꯦ꯫ ꯃꯥꯁꯨ ꯑꯉꯥꯡꯃꯛꯇꯤ ꯅꯠꯇꯕꯅꯤꯅ ꯑꯐ ꯐꯠꯇ ꯃꯥꯒꯤ ꯋꯥꯈꯜꯗꯅ ꯀꯔꯤ ꯂꯩ ꯍꯥꯏꯕꯗꯣ ꯈꯪꯗꯣꯛꯆꯈꯤꯒꯦ꯫" "ꯀꯥꯏꯗꯦ, ꯀꯥꯏꯗꯦ꯫ ꯑꯗꯣ ꯑꯩꯈꯣꯏꯒꯤꯗꯤ ꯊꯨꯅ ꯊꯧꯔꯝꯁꯤꯡ ꯑꯁꯦ ꯄꯥꯡꯊꯣꯛꯀꯗꯕ ꯂꯩꯔꯕꯗꯤ ꯄꯥꯡꯊꯣꯛꯄ ꯑꯁꯤꯇꯅꯤꯀꯣ꯫" ꯑꯁꯨꯝ ꯋꯥꯔꯤ ꯁꯥꯟꯅꯗꯨꯅ ꯂꯩꯔꯤꯉꯩ ꯊꯣꯡꯒꯥꯜ ꯑꯗꯣꯝꯗꯒꯤ ꯅꯥꯎꯕ ꯁ꯭ꯀꯨꯜ ꯍꯜꯂꯛꯂꯤꯕꯗꯨ ꯎꯕꯗ ꯃꯦꯝꯆꯥ ꯅꯥꯎꯕꯗ ꯌꯦꯡꯂꯒ, "ꯑꯁꯤꯅ ꯑꯇꯣꯝꯕꯔꯥ?" "ꯃꯥꯅꯦ, ꯃꯥꯅꯦ, ꯍꯟꯗꯛ 12 ꯀꯥꯔꯤꯕꯅꯤ꯫ ꯃꯆꯦꯒ ꯑꯩꯒꯅꯅꯦ ꯍꯧꯖꯤꯛ ꯋꯥꯔꯤꯕꯁꯦ ꯃꯥꯒꯤꯇꯅꯤ꯫" ꯅꯥꯎꯕ ꯏꯃꯨꯡꯗ ꯆꯪꯒꯦ ꯇꯧꯕꯒ ꯕꯤꯅꯥꯅ ꯅꯪꯍꯧꯔꯣꯏ ꯃꯇꯥꯒꯨꯝꯅ ꯈꯪꯍꯥꯏ ꯍꯥꯏꯔꯛꯏ, "ꯅꯥꯎꯕ, ꯅꯣꯏ ꯃꯃꯤꯒꯤ ꯆꯥ ꯒ꯭ꯂꯥꯁ ꯑꯝꯇ ꯂꯣꯜꯂꯛꯑꯣ꯫" ꯅꯥꯎꯕ ꯍꯣꯏ ꯍꯥꯏꯔꯝꯗꯨꯅ ꯏꯃꯨꯡꯗ ꯆꯪꯈ꯭ꯔꯦ꯫ ꯑꯗꯨꯒ ꯃꯤꯅꯠ 4ꯃꯨꯛ ꯂꯩꯕꯒ ꯆꯥ ꯒ꯭ꯂꯥꯁ ꯑꯅꯤ ꯄꯨꯗꯨꯅ ꯊꯣꯛꯂꯛꯇꯨꯅ ꯃꯃꯥ ꯑꯃꯗꯤ ꯃꯦꯝꯆꯥ ꯃꯣꯏ ꯑꯅꯤꯗ ꯄꯤꯔꯝꯂꯒ ꯏꯃꯨꯡꯗ ꯆꯪꯒꯦ ꯇꯧꯏ꯫ ꯍꯟꯗꯛꯇꯤ ꯃꯦꯝꯆꯥꯅ ꯑꯣꯏꯅ, "ꯏꯕꯨꯡꯉꯣ, ꯁꯤꯁꯦ, ꯅꯃꯥ ꯂꯩꯔꯛꯂꯤꯕ ꯑꯆꯥ ꯑꯊꯛꯁꯤꯡꯁꯤ ꯏꯃꯨꯡꯗ ꯄꯨꯁꯤꯜꯂꯨ꯫" ꯕꯤꯅꯥꯅ, "ꯀꯔꯤꯒꯤꯅꯣ ꯑꯁꯨꯛ ꯌꯥꯝ ꯂꯩꯔꯛꯂꯤꯕꯁꯤꯕꯣ? ꯀꯩ ꯀꯥꯟꯅꯅꯕ? ꯀꯗꯥꯏꯗꯒꯤ, ꯀꯗꯥꯏꯗꯒꯤ?" ꯅꯥꯎꯕ ꯄꯣꯠꯆꯩꯁꯤꯡꯗꯨ ꯄꯨꯁꯤꯟꯗꯨꯅ ꯏꯃꯨꯡꯗ ꯆꯪꯈ꯭ꯔꯦ꯫ ꯃꯦꯝꯆꯥ ꯑꯃꯗꯤ ꯕꯤꯅꯥꯁꯨ ꯉꯥꯏꯍꯥꯛ ꯋꯥꯔꯤ ꯁꯥꯟꯅꯔꯝꯂꯒ ꯃꯦꯝꯆꯥꯁꯨ ꯍꯟꯈ꯭ꯔꯦ꯫ ꯕꯤꯅꯥ ꯃꯦꯝꯆꯥ ꯊꯤꯟꯗꯣꯛꯂꯨꯔꯒ ꯌꯨꯝꯂꯣꯝꯗ ꯆꯪꯂꯛꯄꯗ ꯅꯥꯎꯕ ꯃꯥꯡꯒꯣꯜ ꯑꯗꯨꯗ ꯐꯝꯗꯨꯅ ꯃꯃꯥꯗ ꯌꯦꯡꯂꯒ ꯍꯪꯂꯛꯏ꯫ "ꯏꯃꯥ, ꯀꯅꯥꯅꯣ ꯍꯧꯖꯤꯛꯀꯤꯗꯨꯕꯣ?" ꯕꯤꯅꯥ ꯃꯥꯡꯒꯣꯜꯗ ꯀꯥꯈꯠ ꯀꯥꯈꯠꯅ, "ꯍꯣ, ꯏꯃꯥꯒꯤ ꯊꯥꯏꯅꯒꯤ ꯏꯃꯥꯟꯅꯕꯤꯅꯤ꯫ ꯅꯆꯦꯕꯨ ꯃꯃꯧ ꯑꯣꯏꯖꯒꯦ ꯍꯥꯏꯗꯅ ꯍꯥꯏꯕ ꯂꯥꯛꯂꯤꯕꯅꯤ꯫" "ꯆꯦꯗ ꯍꯥꯟꯅ ꯍꯪꯈꯣꯀꯣ, ꯃꯥꯒꯤ ꯈꯪꯅꯕ ꯂꯩꯕ꯭ꯔꯥ ꯀꯩꯅꯣꯝ ꯇꯧꯕꯅꯤ꯫" "ꯑꯁꯦꯡꯕꯔꯅꯦ ꯅꯪꯅ ꯍꯥꯏꯔꯤꯕꯗꯨꯕꯣ?" "ꯍꯟꯗꯛ ꯅꯣꯡ ꯅꯤꯅꯤꯁꯤꯗ ꯅꯨꯃꯤꯗꯥꯡ ꯅꯨꯃꯤꯗꯥꯡ ꯋꯥꯔꯤꯒ ꯁꯥꯟꯅꯗꯅ ꯇꯧꯕꯅꯤ, ꯍꯥꯟꯅ ꯍꯪꯖꯧꯀꯣ꯫" ꯋꯥꯍꯩꯁꯦ ꯍꯥꯏꯔꯝꯂꯒ ꯅꯥꯎꯕ ꯏꯃꯨꯡꯗ ꯆꯪꯈ꯭ꯔꯦ꯫ ꯌꯥꯏꯊꯣꯏ ꯃꯥꯒꯤ ꯑꯣꯐꯤꯁꯀꯤ ꯔꯨꯝ ꯑꯗꯨꯗ ꯐꯥꯏꯜ ꯑꯃ ꯌꯦꯡꯗꯨꯅ ꯐꯝꯂꯤꯉꯩ, ꯂꯨꯋꯥꯡꯕ ꯄ꯭ꯔꯞ ꯄ꯭ꯔꯞ ꯆꯪꯂꯛꯂꯒ ꯌꯥꯏꯊꯣꯏꯒꯤ ꯃꯥꯌꯣꯛꯅꯅ ꯂꯩꯔꯤꯕ ꯆꯧꯀ꯭ꯔꯤꯗꯨꯗ ꯐꯝꯂꯒ ꯂꯩ꯫ ꯂꯨꯋꯥꯡꯕ ꯁꯣꯔ ꯑꯃ ꯁꯥꯡꯅ ꯍꯣꯟꯗꯣꯛꯂꯒ ꯌꯥꯏꯊꯣꯏꯗ ꯌꯦꯡꯗꯨꯅ, "ꯂꯤꯆꯤꯡꯗꯤ ꯀꯃꯥꯏ ꯇꯧꯔꯒꯦ?" ꯌꯥꯏꯊꯣꯏ ꯐꯥꯏꯜꯗꯨꯗ ꯌꯦꯡꯅ ꯌꯦꯡꯅ, "ꯀꯩꯁꯨ ꯇꯧꯗ꯭ꯔꯦ, ꯑꯗꯨꯝ ꯂꯩꯍꯧꯔꯤ꯫" "ꯑꯣ, ꯐꯔꯦ ꯐꯔꯦ꯫" ꯈꯪꯍꯧꯗ ꯂꯨꯋꯥꯡꯕꯒꯤ ꯐꯣꯟꯗꯨ ꯀꯣꯜ ꯂꯥꯛꯏ꯫ ꯂꯨꯋꯥꯡꯕ ꯄꯣꯀꯦꯠꯇꯒꯤ ꯐꯣꯟꯗꯨ ꯂꯧꯊꯣꯛꯇꯨꯅ ꯀꯅꯥꯅꯣ ꯍꯥꯏꯅ ꯌꯦꯡꯂꯒ ꯄꯥꯏꯈꯠꯂꯤ꯫ "ꯍꯜꯂꯣ, ꯏꯃꯥ꯫" ꯁꯅꯥꯅ, "ꯍꯜꯂꯛꯈꯤꯔꯣꯏꯗ꯭ꯔꯅꯦ ꯅꯪꯕꯣ?" "ꯍꯜꯂꯅꯤ ꯏꯃꯥ, ꯀꯩꯗꯧꯔꯒꯦ?" "ꯐꯔꯦ ꯐꯔꯦ, ꯑꯗꯨꯗꯤ ꯅꯪꯅ ꯍꯜꯂꯛꯄꯗꯅꯦ ꯍꯣꯔꯦꯟ ꯅꯅꯦ ꯍꯣꯏꯗ ꯆꯪꯉꯛꯎꯀꯣ, ꯏꯃꯥ ꯅꯅꯦ ꯍꯣꯏꯗ ꯂꯩ꯫" "ꯑꯦ, ꯀꯩꯗꯧꯏꯕ ꯅꯪꯗꯤ ꯑꯗꯨꯗ?" "ꯀꯔꯤꯅꯣ, ꯆꯨꯝꯅ ꯁꯨꯝ ꯂꯥꯛꯄꯅꯦ꯫ ꯌꯨꯝꯗ ꯏꯊꯟꯇ ꯂꯩꯕꯗꯣ ꯇꯜꯂꯦꯅ꯫ ꯑꯗꯨꯒ ꯅꯅꯦꯒꯁꯨ ꯌꯥꯝ ꯂꯨꯕ ꯋꯥꯔꯤ ꯑꯃꯅꯦ ꯁꯥꯟꯅꯗꯕ ꯌꯥꯗ꯭ꯔꯤ, ꯑꯗꯨꯒꯤꯅꯤ꯫" ꯂꯨꯋꯥꯡꯕ ꯃꯃꯥꯅ ꯍꯥꯏꯔꯛꯂꯤ ꯋꯥꯗꯨ ꯈꯪꯏ꯫ ꯑꯗꯨꯅ ꯋꯥꯗꯨ ꯃꯈꯥ ꯇꯥꯔꯛꯀꯅꯤ ꯈꯪꯕꯅ ꯁꯠ ꯁꯝꯖꯤꯜꯂꯤ꯫ "ꯍꯣꯏ ꯃꯥ, ꯑꯩ ꯍꯣꯔꯦꯟ ꯆꯪꯉꯛꯑꯒꯦ꯫" "ꯐꯔꯦ ꯐꯔꯦ, ꯊꯝꯃꯦ꯫" ꯋꯥꯍꯩꯁꯤ ꯍꯥꯏꯔꯒ ꯁꯅꯥ ꯐꯣꯟꯗꯨ ꯀꯛꯈ꯭ꯔꯦ꯫ ꯃꯥꯅ ꯍꯦꯛ ꯐꯣꯟꯗꯨ ꯀꯛꯈꯤꯕꯒ ꯂꯨꯋꯥꯡꯕ ꯌꯥꯏꯊꯣꯏꯗ ꯑꯣꯟꯁꯤꯜꯂꯒ, "ꯉꯁꯤꯗꯤ ꯑꯩ ꯈꯔ ꯉꯟꯅ ꯍꯟꯒꯦꯍꯦ꯫" "ꯍꯣꯏ ꯍꯣꯏ꯫" ꯂꯨꯋꯥꯡꯕꯁꯨ ꯉꯥꯏꯍꯥꯛ ꯑꯁꯨꯝ ꯐꯝꯂꯝꯂꯒ ꯑꯗꯨꯝ ꯍꯧꯒꯠꯇꯨꯅ ꯊꯣꯛꯈ꯭ꯔꯦ꯫ ꯌꯥꯏꯊꯣꯏꯁꯨ ꯃꯥꯅ ꯇꯧꯒꯗꯕꯁꯤꯡ ꯇꯧꯔꯝꯂꯕ ꯃꯇꯨꯡ ꯂꯣꯏꯔꯗꯨꯅ ꯃꯥꯒꯤ ꯔꯨꯝ ꯑꯗꯨꯗꯒꯤ ꯊꯣꯛꯂꯛꯇꯨꯅ ꯒꯥꯔꯤ ꯄꯥꯔꯀꯤꯡ ꯇꯧꯔꯤꯕ ꯑꯗꯣꯝꯗ ꯂꯥꯛꯏ꯫ ꯂꯨꯋꯥꯡꯕꯒꯤ ꯒꯥꯔꯤ ꯑꯗꯨ ꯑꯗꯨꯝ ꯈꯥꯝꯂꯒ ꯂꯩꯔꯝꯕꯗꯨ ꯎꯕꯗ ꯌꯥꯏꯊꯣꯏ ꯇꯞꯅ ꯆꯪꯁꯤꯜꯂꯒ ꯂꯨꯋꯥꯡꯕꯒꯤ ꯋꯤꯟꯗꯣ ꯑꯗꯨꯗ ꯅꯣꯛ ꯇꯧꯔꯛꯏ꯫ ꯂꯨꯋꯥꯡꯕ ꯃꯅꯨꯡꯗ ꯏꯁꯧ ꯇꯧ ꯇꯧꯅ ꯂꯩꯔꯝꯕꯗꯒꯤ ꯌꯥꯏꯊꯣꯏꯅ ꯅꯣꯛ ꯇꯧꯔꯛꯄꯗꯨꯗ ꯋꯤꯟꯗꯣꯗꯨ ꯆꯤꯡꯊꯔꯛꯏ꯫ "ꯀꯩꯅꯣ? ꯆꯠꯂꯅꯤ ꯊꯣꯛꯈꯤꯕꯗꯤ ꯀꯨꯏꯔꯗꯥꯏꯅꯦ?" ꯂꯨꯋꯥꯡꯕ ꯏꯁꯧ ꯇꯧꯔꯛꯏ꯫ "ꯉꯁꯥꯏꯗꯩ ꯊꯣꯛꯂꯣꯅ ꯍꯥꯏꯕꯕꯨ ꯉꯥꯏꯈꯣ, ꯂꯣꯏꯗꯣꯔꯦ ꯂꯣꯏꯗꯣꯔꯦꯅ ꯄꯨꯡꯈꯥꯏꯃꯨꯛꯇꯤ ꯐꯥꯔꯦ ꯑꯩꯁꯤ ꯉꯥꯏꯔꯛꯏꯁꯦ꯫" ꯌꯥꯏꯊꯣꯏ ꯂꯨꯋꯥꯡꯕꯒꯤ ꯋꯥꯍꯩꯗꯨꯗ ꯅꯣꯛꯂꯒ, "ꯉꯥꯏꯌꯨ, ꯉꯥꯏꯌꯨ, ꯅꯇꯨꯅ ꯌꯥꯅꯕ ꯆꯠꯂꯨ ꯏꯕꯣ꯫" "ꯉꯁꯤꯀꯣ ꯏꯅ ꯏ ꯀꯥꯕꯅꯦ, ꯁꯣꯏꯔꯣꯀꯣ ꯉꯁꯤ꯫" ꯌꯥꯏꯊꯣꯏ ꯅꯣꯛꯂꯒ, "ꯌꯥꯖꯔꯦ, ꯌꯥꯖꯔꯦ, ꯅꯅꯥꯏ ꯌꯥꯖꯔꯦ, ꯆꯠꯂꯨꯈꯤꯒꯦ ꯑꯩ ꯑꯗꯨꯗꯤ꯫" ꯋꯥꯍꯩꯁꯦ ꯍꯥꯏꯔꯝꯂꯒ ꯌꯥꯏꯊꯣꯏ ꯃꯥꯒꯤ ꯒꯥꯔꯤꯗꯨꯗ ꯀꯥꯈꯠꯇꯨꯅ ꯊꯧꯗꯣꯛꯈ꯭ꯔꯦ꯫ ꯃꯤꯅꯠ 3-4ꯃꯨꯛ ꯂꯩꯕꯒ ꯂꯤꯟꯊꯣꯏꯁꯨ ꯂꯨꯋꯥꯡꯕꯒꯤ ꯅꯥꯀꯟꯒꯤ ꯁꯤꯠ ꯑꯗꯨꯗ ꯀꯥꯈꯠꯇꯨꯅ ꯐꯝꯂꯛꯏ꯫ ꯑꯗꯨꯒ ꯁꯤꯠ ꯕꯦꯜꯗꯨ ꯐꯥꯖꯤꯟ ꯐꯥꯖꯤꯟꯅ ꯂꯨꯋꯥꯡꯕꯗ ꯍꯥꯏꯔꯛꯏ, "ꯁꯥꯎꯅꯨ, ꯊꯦꯡꯗꯣꯛꯈ꯭ꯔꯦ꯫" ꯂꯨꯋꯥꯡꯕ ꯂꯤꯟꯊꯣꯏꯅ ꯃꯉꯣꯟꯗ ꯍꯟꯅ ꯌꯦꯡꯗꯕꯗꯨꯗ ꯍꯥꯟꯅꯗꯒꯤ ꯁꯥꯎꯔꯒ ꯂꯩꯔꯝꯕꯒ ꯑꯃꯨꯛꯀ ꯍꯦꯟꯅ ꯁꯥꯎꯅꯤꯡꯂꯛꯇꯨꯅ ꯅꯨꯄꯤ ꯃꯉꯣꯟꯗ ꯍꯣꯏ ꯃꯥꯏ ꯍꯥꯏꯗ ꯒꯥꯔꯤꯗꯨ ꯁ꯭ꯇꯥꯔꯠ ꯇꯧꯗꯨꯅ ꯐꯨꯜ ꯁ꯭ꯄꯤꯗꯇ ꯊꯧꯔꯛꯏ꯫ ꯂꯤꯟꯊꯣꯏ ꯂꯨꯋꯥꯡꯕꯒꯤ ꯃꯇꯧꯗꯨꯗ ꯄꯥꯈꯠꯂꯗꯨꯅ, "ꯇꯥꯇꯣꯟ, ꯇꯞꯅ ꯊꯧ, ꯌꯨꯝꯗꯣ ꯑꯗꯨꯝ ꯌꯧꯅꯤꯕ꯫" ꯂꯨꯋꯥꯡꯕ ꯂꯤꯟꯊꯣꯏꯒꯤ ꯇꯥꯇꯣꯟ ꯍꯥꯏꯕ ꯋꯥꯍꯩꯁꯤꯗꯅꯤ ꯃꯥꯒꯤ ꯊꯃꯣꯏꯅ ꯆꯤꯅꯥꯔ ꯑꯃꯨꯟꯕꯒꯨꯝ ꯄꯦꯠꯊꯔꯤꯕꯁꯤ꯫ ꯁ꯭ꯄꯤꯗꯇꯨ ꯇꯞꯊꯔꯛꯇꯨꯅ ꯂꯝꯕꯤ ꯅꯥꯀꯟ ꯑꯃꯗ ꯊꯩꯖꯤꯜꯂꯒ ꯒꯥꯔꯤꯗꯨ ꯈꯥꯝꯂꯛꯏ꯫ ꯃꯇꯧꯗꯨꯗ ꯂꯤꯟꯊꯣꯏ ꯂꯨꯋꯥꯡꯕꯗ ꯌꯦꯡꯂꯒ, "ꯀꯩꯗꯧꯔꯒꯦ ꯇꯥꯇꯣꯟ?" ꯂꯨꯋꯥꯡꯕ ꯄꯤꯁꯨꯝ ꯁꯨꯛꯂꯒ, "ꯑꯩꯅ ꯅꯉꯣꯟꯗ ꯉꯟꯇꯥ ꯊꯣꯛꯂꯛꯑꯣ ꯍꯥꯏꯕ ꯅꯠꯇ꯭ꯔꯣ?" ꯂꯤꯟꯊꯣꯏ ꯇꯞꯅ, "ꯄꯦꯁꯦꯟꯒꯤ ꯑꯅꯧꯕ ꯔꯤꯄꯣꯔꯠ ꯂꯥꯛꯄꯒꯤ ꯑꯦꯟꯇ꯭ꯔꯤ ꯇꯧꯔꯤꯉꯩꯗ ꯊꯦꯡꯈꯤꯕꯅꯤ꯫" "ꯅꯔꯁ ꯑꯇꯩꯗꯤ ꯁꯤꯟꯅꯔꯝꯃꯗꯤ ꯀꯩ ꯀꯥꯏꯕ?" "ꯀꯃꯥꯏ ꯁꯤꯟꯅꯗꯣꯏꯅꯣ? ꯑꯩꯒꯤ ꯅꯨꯄꯥ ꯉꯥꯏꯔꯦ, ꯑꯩ ꯊꯦꯡꯉꯦ ꯍꯥꯏꯔꯒ ꯁꯤꯟꯅꯔꯝꯗꯣꯏꯔꯣ?" ꯋꯥꯍꯩꯁꯤ ꯍꯥꯏꯔꯒ ꯐꯦꯠ ꯇꯧꯗꯨꯅ ꯃꯄꯥꯟꯂꯣꯝꯗ ꯂꯩꯊꯣꯛꯇꯨꯅ ꯂꯩꯈ꯭ꯔꯦ꯫ ꯃꯇꯧ ꯑꯗꯨꯗ ꯂꯨꯋꯥꯡꯕ ꯇꯞꯅ ꯅꯨꯄꯤ ꯃꯥꯒꯤ ꯃꯃꯥꯏ ꯃꯄꯥꯗ ꯆꯪꯁꯤꯜꯂꯛꯇꯨꯅ, "ꯌꯥꯝ ꯄꯩꯅꯤꯡꯕ꯭ꯔꯥ?" ꯂꯤꯟꯊꯣꯏ ꯈꯖꯥꯏꯗꯨꯗ ꯁꯣꯔꯒꯤ ꯁꯃꯤꯟ ꯐꯪꯂꯛꯏ ꯍꯥꯏꯗꯨꯅ ꯐꯠ ꯌꯦꯡꯊꯣꯔꯛꯄꯗ ꯂꯨꯋꯥꯡꯕꯅ ꯏꯅꯛ ꯅꯛꯅ ꯂꯩꯔꯝꯕꯗꯨ ꯎꯕꯗ ꯈꯪꯄ꯭ꯔꯦꯛ ꯈꯪꯅ, "ꯀꯩꯅꯣ?" ꯂꯨꯋꯥꯡꯕ ꯇꯞꯅ ꯃꯥꯒꯤ ꯗ꯭ꯔꯥꯏꯚꯔ ꯁꯤꯠ ꯑꯗꯨꯗ ꯐꯝꯂꯒ ꯅꯣꯛꯇꯨꯅ ꯅꯨꯄꯤ ꯃꯉꯣꯟꯗ ꯌꯦꯡꯂꯛꯏ꯫ ꯂꯤꯟꯊꯣꯏꯅ, "ꯌꯥꯔꯦ, ꯆꯠꯂꯣ꯫" ꯂꯨꯋꯥꯡꯕ ꯅꯣꯛꯅ ꯅꯣꯛꯅ ꯒꯥꯔꯤꯗꯨ ꯁ꯭ꯇꯥꯔꯠ ꯇꯧꯔꯒ ꯊꯧꯈ꯭ꯔꯦ꯫ ꯌꯥꯏꯊꯣꯏ ꯁꯨꯃꯥꯡꯗ ꯒꯥꯔꯤꯗꯨ ꯈꯥꯝꯂꯝꯂꯒ ꯏꯃꯨꯡꯗ ꯆꯪꯂꯛꯏ꯫ ꯑꯗꯨꯒ ꯃꯥꯒꯤ ꯀꯥ ꯐꯥꯎ ꯆꯪꯗ꯭ꯔꯤꯉꯩ ꯂꯤꯆꯤꯡꯂꯨꯏꯕꯨ ꯊꯤꯔꯛꯏ꯫ "ꯂꯤꯆꯤꯡ!" ꯃꯦꯝꯆꯥꯅ ꯆꯥꯛꯈꯨꯝꯗꯒꯤ ꯑꯣꯏꯅ ꯈꯨꯝꯂꯛꯏ꯫ "ꯀꯩꯗꯧꯔꯒꯦꯅꯦ ꯏꯕꯨꯡꯉꯣ?" "ꯏꯃꯥ, ꯂꯤꯆꯤꯡꯗꯤ?" "ꯀꯥꯗ ꯂꯩꯔꯝꯒꯅꯤ꯫ ꯀꯩꯗꯧꯔꯒꯦ ꯅꯪꯕꯣ?" ꯌꯥꯏꯊꯣꯏ ꯃꯃꯥꯅ ꯍꯪꯂꯤꯕꯗꯨ ꯈꯨꯝꯗ ꯂꯤꯆꯤꯡ ꯂꯤꯒꯤꯅ ꯍꯥꯏꯗꯨꯅ ꯊꯝꯕꯤꯔꯤꯕ ꯀꯥꯗꯨꯗ ꯆꯪꯉꯛꯇꯨꯅ ꯊꯣꯡꯗꯨ ꯅꯣꯛ ꯇꯧꯏ꯫ ꯑꯗꯨꯕꯨ ꯂꯣꯜꯂꯝꯗꯕ ꯑꯣꯏꯕꯅ ꯔꯨꯝ ꯑꯗꯨꯗ ꯇꯞꯅ ꯆꯪꯂꯛꯏ꯫ ꯑꯗꯨꯕꯨ ꯅꯨꯄꯥ ꯃꯥꯒꯤ ꯊꯧꯔꯕ ꯃꯤꯠꯁꯅꯥ ꯑꯅꯤꯗꯨꯅ ꯅꯨꯄꯤ ꯃꯥꯕꯨ ꯎꯖꯒꯦ ꯐꯪꯂꯛꯇ꯭ꯔꯕꯗ ꯄ꯭ꯔꯞ ꯄ꯭ꯔꯞ ꯊꯣꯛꯂꯛꯇꯨꯅ, "ꯃꯥ, ꯂꯩꯇꯤꯌꯦ꯫" "ꯃꯊꯛꯇ ꯂꯩꯕ꯭ꯔꯥ ꯌꯦꯡꯉꯨꯆꯣꯗꯅ, ꯀꯩꯗꯧꯔꯒꯦ ꯅꯪꯅ ꯂꯤꯆꯤꯡ ꯊꯤꯔꯤꯕꯕꯣ?" ꯌꯥꯏꯊꯣꯏ ꯍꯟꯗꯛꯃꯨꯛꯁꯨ ꯃꯃꯥꯅ ꯍꯪꯂꯤꯕ ꯋꯥꯍꯪ ꯑꯗꯨ ꯈꯨꯝꯂꯝꯗꯅ ꯇꯣꯞ ꯐ꯭ꯂꯣꯔ ꯇꯝꯅ ꯀꯥꯈꯠꯂꯛꯇꯨꯅ ꯑꯀꯣꯏꯕꯗꯨ ꯀꯣꯏꯌꯦꯡ ꯌꯦꯡꯉꯤ꯫ ꯎꯔꯦ, ꯅꯨꯄꯤ ꯃꯥꯅ ꯇꯨꯃꯤꯟ ꯐꯝꯗꯨꯅ ꯂꯩꯔꯤꯕꯗꯨ꯫ ꯌꯥꯏꯊꯣꯏ ꯅꯨꯄꯤ ꯃꯥꯒꯤ ꯃꯇꯧꯗꯨꯗ ꯄꯥꯈꯠꯅ ꯄ꯭ꯔꯞ ꯄ꯭ꯔꯞ ꯆꯦꯟꯁꯤꯜꯂꯛꯇꯨꯅ ꯅꯨꯄꯤ ꯃꯥꯕꯨ ꯐꯝꯂꯤꯕꯗꯨꯗꯒꯤ ꯆꯤꯡꯈꯠꯇꯨꯅ ꯅꯨꯄꯤ ꯃꯥꯕꯨ ꯈꯪꯀꯣꯟ ꯀꯣꯟꯁꯤꯜꯂꯛꯏ꯫ ꯅꯨꯄꯤ ꯃꯥꯗꯤ ꯑꯗꯨꯒꯨꯝꯕ ꯃꯇꯧꯗꯨ ꯇꯧꯔꯛꯀꯅꯤ ꯈꯪꯗꯕꯅ ꯅꯨꯄꯥ ꯃꯥꯅ ꯇꯧꯔꯛꯂꯤ ꯃꯇꯧ ꯑꯗꯨꯗ ꯃꯃꯤꯠꯇꯨ ꯈꯪꯂꯥꯎ ꯂꯥꯎꯊꯣꯛꯇꯨꯅ ꯏꯉꯛ ꯉꯛꯅ ꯂꯩ꯫ ꯑꯗꯨꯕꯨ ꯀꯨꯏꯍꯧꯗꯦ, ꯒ꯭ꯌꯥꯟ ꯈꯪꯂꯥꯛ ꯂꯥꯛꯇꯨꯅ ꯀꯣꯜꯂꯤꯕ ꯅꯨꯄꯥ ꯃꯥꯕꯨ ꯈꯪꯏꯟ ꯏꯟꯊꯣꯛꯈꯤꯕꯗꯣ꯫ ꯌꯥꯏꯊꯣꯏ ꯅꯨꯄꯤ ꯃꯥꯅ ꯁꯥꯐꯨ ꯀꯟꯅ ꯏꯜꯂꯛꯄꯅ ꯇꯨꯒꯦ ꯇꯧꯕꯗ ꯍꯥꯏꯐꯦꯠ ꯃꯅꯤꯡꯂꯣꯝꯗ ꯌꯦꯡꯂꯝꯂꯒ ꯌꯦꯡꯈꯠꯂꯛꯄꯗ ꯈꯪꯍꯧꯗꯅ ꯈꯨꯄꯥꯛꯅ ꯊꯥꯔꯛꯏ꯫ ꯉꯛꯇ꯭ꯔꯥ? ꯅꯣꯡꯗꯝꯕ ꯃꯥꯒꯤ ꯀꯨꯝꯍꯩꯁꯤ ꯌꯦꯡꯕ ꯇꯥꯕꯅꯤ꯫ ꯃꯇꯨꯡꯗ ꯀꯔꯤ ꯀꯨꯝꯍꯩꯕꯨ ꯁꯥꯟꯅꯒꯗꯧꯔꯤ ꯃꯥꯅ? ꯀꯔꯤ ꯑꯋꯥꯕꯕꯨ ꯄꯤꯒꯗꯧꯔꯤ? ꯀꯔꯤ ꯅꯨꯡꯉꯥꯏꯕꯕꯨ ꯇꯝꯂꯤꯕ? ꯊꯃꯣꯏ ꯁꯦꯡꯅ ꯅꯨꯡꯁꯤꯖꯔꯨꯕ ꯃꯤꯁꯛ ꯑꯃꯕꯨ ꯀꯔꯝ ꯏꯂꯥꯏ ꯂꯥꯏꯅ ꯀꯥꯎꯊꯣꯛꯄ ꯉꯝꯕ꯭ꯔꯥ? ꯄꯨꯟꯁꯤꯒꯤ ꯑꯣꯏꯅ ꯄꯟꯊꯨꯡ ꯌꯧꯅ ꯆꯠꯃꯤꯟꯅꯖꯒꯦ ꯈꯟꯗꯨꯅ ꯈꯨꯠꯁꯝꯅꯈꯤꯕ ꯅꯠꯇ꯭ꯔꯥ? ꯑꯗꯨꯒ ꯉꯁꯤꯅ ꯀꯔꯤ? ꯌꯥꯏꯊꯣꯏ ꯃꯌꯨꯝ ꯍꯦꯛ ꯌꯧꯔꯛꯄꯒ ꯑꯇꯩ ꯀꯅꯥꯁꯨ ꯍꯟꯅ ꯌꯦꯡꯂꯨꯗꯦ꯫ ꯑꯗꯨꯅ ꯂꯤꯆꯤꯡꯂꯨꯏꯕꯨ ꯃꯌꯥꯏ ꯀꯥꯗꯨꯗ ꯂꯦꯞꯂꯒ ꯀꯧꯔꯛꯏ꯫ "ꯂꯤꯆꯤꯡ!" ꯃꯆꯥ ꯍꯜꯂꯛꯄ ꯇꯥꯈ꯭ꯔꯕꯤ ꯃꯃꯥ ꯃꯦꯝꯆꯥꯅ ꯆꯥꯛꯈꯨꯝꯗꯒꯤ, "ꯍꯩ, ꯃꯥꯏ ꯀꯥꯗ ꯂꯩꯔꯝꯅꯤꯅꯦ, ꯀꯩꯗꯧꯔꯒꯦ ꯅꯪꯅ ꯃꯥ ꯊꯤꯔꯤꯕꯣ?" ꯌꯥꯏꯊꯣꯏ ꯃꯃꯥꯅ ꯍꯪꯂꯤꯕꯗꯨ ꯈꯨꯝꯗ ꯅꯨꯄꯤ ꯃꯥꯒꯤꯅꯤ ꯍꯥꯏꯗꯅ ꯊꯝꯂꯤꯕ ꯀꯥꯗꯨꯒꯤ ꯊꯣꯡꯗꯨ ꯅꯣꯛ ꯇꯧꯔꯒ ꯆꯪꯂꯛꯏ꯫ ꯑꯗꯨꯕꯨ ꯀꯥꯒꯤ ꯃꯅꯨꯡꯗꯨꯗ ꯀꯅꯥꯁꯨ ꯂꯩꯕ ꯎꯔꯝꯗ꯭ꯔꯦ꯫ ꯀꯅꯥꯁꯨ ꯂꯩꯇꯕꯗꯨꯗ ꯌꯥꯏꯊꯣꯏ ꯃꯁꯥꯗꯨ ꯄꯥꯈꯠꯂꯛꯇꯨꯅ ꯄ꯭ꯔꯞ ꯄ꯭ꯔꯞ ꯊꯣꯔꯛꯂꯒ ꯆꯥꯛꯈꯨꯝꯂꯣꯝꯗ ꯑꯣꯟꯁꯤꯟꯗꯨꯅ, "ꯏꯃꯥ, ꯅꯪ ꯉꯁꯤ ꯀꯗꯥꯏ ꯀꯗꯥꯏ ꯆꯠꯂꯨꯒꯦ?" ꯃꯦꯝꯆꯥ ꯆꯥꯛꯈꯨꯝꯗꯨꯗꯒꯤ ꯊꯣꯛꯂꯛ ꯊꯣꯛꯂꯛꯅ ꯃꯆꯥꯅ ꯍꯪꯂꯛꯂꯤꯕꯗꯨ ꯇꯥꯔꯗꯨꯅ ꯈꯨꯝꯂꯛꯏ, "ꯅꯃꯥ ꯕꯤꯅꯥ ꯍꯣꯏꯗ ꯆꯠꯂꯨꯏꯅꯦ, ꯀꯩꯗꯧꯔꯒꯦ?" ꯋꯥꯍꯩꯗꯨ ꯇꯥꯕꯗ ꯌꯥꯏꯊꯣꯏ ꯑꯃꯨꯛꯀ ꯍꯦꯟꯅ ꯃꯁꯥꯗꯨ ꯃꯤꯄꯥꯏꯕ ꯄꯥꯈꯠꯄ ꯄꯣꯛꯂꯗꯨꯅ, "ꯂꯤꯆꯤꯡꯗꯣ ꯀꯥꯗ ꯂꯩꯍꯧꯗꯦ ꯏꯃꯥ꯫" "ꯃꯊꯛꯇꯒ ꯂꯩꯇ꯭ꯔꯣ? ꯑꯗꯨ ꯀꯩꯗꯧꯔꯒꯦꯃꯦ ꯅꯪꯅ ꯃꯥ ꯊꯤꯔꯤꯕꯣ?" ꯍꯟꯗꯛ ꯑꯃꯨꯛꯁꯨ ꯃꯃꯥꯅ ꯍꯪꯂꯛꯂꯤꯕꯗꯨ ꯈꯨꯝꯗꯕ ꯃꯈꯩ ꯃꯊꯛꯇ ꯄ꯭ꯔꯞ ꯄ꯭ꯔꯞ ꯆꯦꯟꯕꯣꯏ ꯀꯩꯑꯣꯏ ꯇꯧꯗꯨꯅ ꯀꯥꯈꯠꯈ꯭ꯔꯦ꯫ ꯃꯦꯝꯆꯥꯁꯨ ꯃꯆꯥꯒꯤ ꯄꯥꯈꯠꯄ ꯃꯇꯧ ꯑꯗꯨꯗ ꯀꯔꯤ ꯇꯧꯔꯕꯅꯣ ꯈꯪꯅ ꯃꯆꯥꯒꯤ ꯇꯨꯡ ꯑꯣꯏꯅ ꯀꯥꯈꯠꯂꯛꯇꯨꯅ ꯂꯥꯛꯏ꯫ ꯌꯥꯏꯊꯣꯏ ꯇꯣꯞ ꯐ꯭ꯂꯣꯔꯗꯨ ꯌꯧꯕꯒ ꯃꯃꯤꯠꯅ ꯑꯀꯣꯏꯕꯗꯨ ꯀꯣꯏꯌꯦꯡ ꯌꯦꯡꯉꯤ꯫ ꯎꯔꯦ, ꯅꯨꯄꯤ ꯃꯥꯅ ꯇꯨꯃꯤꯟ ꯐꯝꯗꯨꯅ ꯂꯩꯔꯤꯕꯗꯨ꯫ ꯌꯥꯏꯊꯣꯏ ꯅꯨꯄꯤ ꯃꯥꯒꯤ ꯃꯇꯧꯗꯨꯗ ꯄꯥꯈꯠꯅ ꯄ꯭ꯔꯞ ꯄ꯭ꯔꯞ ꯆꯦꯟꯁꯤꯜꯂꯛꯇꯨꯅ ꯅꯨꯄꯤ ꯃꯥꯕꯨ ꯐꯝꯂꯤꯕꯗꯨꯗꯒꯤ ꯆꯤꯡꯈꯠꯇꯨꯅ ꯅꯨꯄꯤ ꯃꯥꯕꯨ ꯈꯪꯀꯣꯟ ꯀꯣꯟꯁꯤꯜꯂꯛꯏ꯫ ꯅꯨꯄꯤ ꯃꯥꯗꯤ ꯑꯗꯨꯒꯨꯝꯕ ꯃꯇꯧ ꯑꯗꯨ ꯇꯧꯔꯛꯀꯅꯤ ꯈꯪꯗꯕꯅ ꯅꯨꯄꯥ ꯃꯥꯅ ꯇꯧꯔꯛꯂꯤꯕ ꯃꯇꯧ ꯑꯗꯨꯗ ꯃꯃꯤꯠꯇꯨ ꯈꯪꯂꯥꯎ ꯂꯥꯎꯊꯣꯛꯇꯨꯅ ꯏꯉꯛ ꯉꯛꯅ ꯂꯩ꯫ ꯑꯗꯨꯕꯨ ꯀꯨꯏꯍꯧꯗꯦ, ꯒ꯭ꯌꯥꯟ ꯈꯪꯂꯥꯛ ꯂꯥꯛꯇꯨꯅ ꯀꯣꯜꯂꯤꯕ ꯅꯨꯄꯥ ꯃꯥꯕꯨ ꯈꯪꯍꯟ ꯏꯟꯊꯣꯔꯛꯈꯤꯕꯗꯣ꯫ ꯃꯦꯝꯆꯥ ꯃꯥꯅ ꯍꯦꯛ ꯀꯥꯔꯛꯄꯒ ꯌꯥꯏꯊꯣꯏꯅ ꯅꯨꯄꯤ ꯃꯉꯣꯟꯗ ꯇꯧꯔꯤꯕ ꯃꯇꯧꯗꯨ ꯎꯕꯗ ꯄ꯭ꯔꯞ ꯄ꯭ꯔꯞ ꯃꯆꯥꯒꯤ ꯃꯅꯥꯛꯇ ꯆꯪꯁꯤꯟꯗꯨꯅ ꯂꯤꯆꯤꯡ ꯂꯨꯏꯅ ꯂꯩꯔꯤꯕ ꯑꯗꯣꯝꯗꯒꯤ ꯃꯆꯥꯕꯨ ꯈꯨꯄꯥꯛꯅ ꯊꯥꯔꯛꯏ꯫ ꯌꯥꯏꯊꯣꯏ ꯇꯨꯒꯦ ꯇꯧꯔꯨꯕꯒꯤ ꯂꯩꯊꯣꯛꯂꯨꯔꯒ ꯑꯣꯟꯁꯤꯜꯂꯛꯄꯗ ꯈꯨꯄꯥꯛꯅ ꯊꯥꯔꯛꯄꯗꯨꯗ ꯌꯥꯏꯊꯣꯏ ꯃꯃꯥꯏꯗꯨ ꯄꯥꯏꯁꯤꯟꯗꯨꯅ ꯃꯃꯥ ꯃꯦꯝꯆꯥꯗ ꯌꯦꯡꯂꯛꯏ꯫ ꯃꯦꯝꯆꯥ ꯁꯥꯎꯅ, "ꯀꯩꯅꯣ ꯅꯪꯅ ꯇꯧꯔꯤꯁꯦ? ꯍꯥ? ꯌꯨꯝꯁꯦ ꯑꯍꯜ ꯂꯃꯟ ꯄꯥꯟꯗꯕ ꯏꯃꯨꯡꯂꯥ? ꯅꯪꯅ ꯇꯧꯅꯤꯡꯕꯗ ꯅꯅꯤꯡ ꯇꯧꯐꯝ ꯑꯣꯏꯅ ꯎꯕ꯭ꯔꯣ?" ꯂꯤꯆꯤꯡꯂꯨꯏ ꯃꯦꯝꯆꯥꯒꯤ ꯋꯥꯍꯩꯗꯨꯗ ꯃꯥ ꯏꯀꯥꯏꯕ ꯐꯥꯎꯏ꯫ ꯂꯨꯛꯊꯗꯨꯅ ꯑꯗꯨꯃꯛ ꯂꯩ꯫ ꯌꯥꯏꯊꯣꯏ ꯃꯃꯥꯗ ꯌꯦꯡꯗꯨꯅ, "ꯏꯃꯥ, ꯀꯧꯔꯛꯀꯅꯨ꯫ ꯃꯆꯣꯡ ꯄꯥꯛ ꯅꯥꯏꯗꯕ ꯅꯪꯕꯨ ꯑꯩꯒꯤ ꯏꯆꯥꯔꯣ? ꯍꯥ? ꯅꯪꯁꯤꯕꯨ ꯑꯩꯒꯤ ꯏꯆꯥꯔꯣ? ꯃꯃꯥꯡꯗ ꯅꯪꯒ ꯑꯩꯈꯣꯏ ꯀꯔꯤ ꯍꯥꯏ ꯌꯥꯅꯈꯤ? ꯍꯥ? ꯑꯩꯈꯣꯏꯒ ꯅꯪꯒ ꯀꯔꯤ ꯍꯥꯏꯅ ꯌꯥꯅꯈꯤꯒꯦ? ꯃꯗꯨ ꯅꯁꯥꯅ ꯅꯤꯡꯁꯤꯡꯉꯨ꯫" ꯃꯦꯝꯆꯥ ꯃꯆꯥꯗ ꯉꯥꯡꯂꯝꯂꯒ ꯂꯤꯆꯤꯡꯂꯣꯏꯗ ꯌꯦꯡꯂꯛꯏ꯫ ꯅꯨꯄꯤ ꯃꯥꯅ ꯅꯣꯟꯊꯗꯨꯅ ꯇꯨꯃꯤꯟ ꯂꯦꯞꯇꯨꯅ ꯂꯩꯔꯤꯕꯗꯨ ꯎꯕꯗ ꯃꯦꯝꯆꯥ ꯂꯤꯆꯤꯡꯂꯣꯏꯒꯤ ꯃꯅꯥꯛꯇ ꯆꯪꯁꯤꯜꯂꯛꯏ꯫ ꯂꯤꯆꯤꯡꯂꯣꯏ ꯃꯁꯥꯗꯣ ꯃꯔꯥꯜ ꯂꯩꯔꯕꯤ ꯑꯃꯒꯨꯝ ꯅꯣꯟꯊꯗꯨꯅ ꯂꯩ꯫ ꯃꯁꯥꯗꯨꯁꯨ ꯄꯥꯈꯠꯄ ꯐꯥꯎꯔꯛꯏ꯫ ꯃꯤꯍꯨꯜꯁꯨ ꯍꯦꯟꯅ ꯍꯦꯟꯅ ꯆꯣꯡꯈꯠꯂꯛꯏ꯫ ꯃꯦꯝꯆꯥꯅ ꯑꯁꯨꯝ ꯑꯁꯨꯝ ꯆꯪꯁꯤꯜꯂꯛꯄꯗꯨ ꯎꯕꯗ ꯂꯤꯆꯤꯡꯂꯣꯏ ꯃꯁꯥꯗꯣ ꯈꯪꯍꯧꯗꯅ ꯊꯛ ꯊꯛ ꯅꯤꯛꯂꯛꯏ꯫ ꯑꯗꯨꯒ ꯂꯦꯞꯂꯝꯕꯗꯒꯤ ꯃꯈꯥꯗ ꯐꯝꯊꯈꯤꯗꯨꯅ ꯀꯞꯂꯛꯏ꯫ ꯑꯗꯨꯒꯤ ꯃꯇꯨꯡ ꯃꯥ ꯃꯁꯥꯅ ꯇꯧꯖꯈꯤꯕ ꯄꯨꯝꯕ ꯒ꯭ꯌꯥꯟ ꯇꯥꯖꯈꯤꯗ꯭ꯔꯦ꯫ ꯂꯤꯆꯤꯡꯂꯣꯏ ꯑꯉꯥꯎꯕꯤ ꯑꯃꯒꯤ ꯃꯇꯧꯒꯨꯝ ꯃꯁꯥꯗꯨ ꯊꯛ ꯊꯛ ꯅꯤꯛꯂꯒ ꯄꯪꯀꯞꯇ ꯀꯞꯂꯛꯏ꯫ ꯃꯆꯤꯟꯗꯁꯨ ꯃꯨꯔꯨꯝ ꯃꯨꯔꯨꯝ ꯁꯣꯜꯂꯤ꯫ "ꯅꯣꯏ ꯀꯅꯥ ꯀꯅꯥꯅꯣ? ꯅꯣꯏ ꯀꯅꯥ ꯀꯅꯥꯅꯣ? ꯆꯪꯁꯤꯜꯂꯛꯀꯅꯨ꯫ ꯑꯩꯒꯤ ꯃꯅꯥꯛꯇ ꯅꯣꯏ ꯀꯅꯥꯝꯇ ꯆꯪꯁꯤꯜꯂꯛꯀꯅꯨ꯫" ꯃꯃꯤꯠꯇꯨꯁꯨ ꯑꯀꯣꯏꯕꯗꯨꯗ ꯀꯣꯏꯌꯦꯡ ꯌꯦꯡꯉꯤ꯫ ꯃꯦꯝꯆꯥ ꯂꯤꯆꯤꯡꯂꯣꯏꯒꯤ ꯃꯇꯧ ꯑꯗꯨꯗ ꯃꯥꯁꯨ ꯄꯥꯈꯠꯅ, "ꯁꯦ, ꯂꯤꯆꯤꯡ, ꯏꯃꯥꯅꯤ, ꯒ꯭ꯌꯥꯟ ꯇꯥꯎꯁꯦ꯫" ꯌꯥꯏꯊꯣꯏ ꯄ꯭ꯔꯞ ꯄ꯭ꯔꯞ ꯆꯪꯁꯤꯜꯂꯛꯇꯨꯅ, "ꯁꯦ, ꯀꯩꯁꯨ ꯇꯧꯔꯣꯏꯁꯦ꯫ ꯑꯩ ꯅꯪꯒꯤ ꯁꯥꯔ ꯗꯣꯛꯇꯔꯅꯤ꯫ ꯁꯦ꯫" ꯃꯦꯝꯆꯥ ꯂꯤꯆꯤꯡꯂꯣꯏꯒꯤ ꯃꯇꯧ ꯑꯗꯨ ꯌꯦꯡꯕ ꯉꯝꯂꯛꯇ꯭ꯔꯦ꯫ ꯃꯊꯥꯗ ꯆꯦꯠꯅ ꯀꯣꯟꯁꯤꯟꯕꯤꯔꯛꯏ꯫ "ꯁꯦ, ꯂꯤꯆꯤꯡ, ꯏꯃꯥꯅ ꯀꯧꯔꯤꯁꯤ ꯇꯥꯕ꯭ꯔꯣ? ꯉꯁꯥꯏꯗ ꯍꯔꯥꯎ ꯍꯔꯥꯎ ꯂꯩꯍꯧꯕ ꯇꯥꯏꯅꯦ꯫ ꯁꯦ, ꯏꯃꯥꯅ ꯀꯧꯔꯤꯕꯁꯤ ꯇꯥꯕ꯭ꯔꯣ? ꯒ꯭ꯌꯥꯟ ꯑꯝꯇ ꯇꯥꯎꯁꯦ꯫ ꯏꯕꯨꯡꯉꯣ, ꯁꯦ, ꯏꯕꯦꯝꯃꯁꯦ, ꯀꯩꯗꯧꯔꯝꯃꯤꯅꯣ ꯁꯤꯕꯣ? ꯑꯝꯇ ꯌꯦꯡꯉꯨꯁꯦ꯫ ꯃꯥꯕꯨ ꯒ꯭ꯌꯥꯟ ꯑꯝꯇ ꯇꯥꯍꯜꯂꯣ꯫" "ꯃꯥ, ꯁꯦ, ꯅꯪꯅ ꯑꯃꯨꯛ ꯑꯗꯨꯃꯥꯏꯅ ꯇꯧꯁꯤꯜꯂꯗꯤ ꯍꯦꯟꯅ ꯄꯦꯅꯤꯛ ꯑꯦꯇꯦꯛ ꯇꯧꯔꯅꯤ꯫ ꯑꯗꯨꯅ ꯏꯃꯥ, ꯏꯃꯥ ꯇꯞꯊꯧ꯫ ꯑꯩꯈꯣꯏꯅꯤ ꯇꯧꯔꯒ ꯃꯥꯒꯤ ꯀꯥꯗ ꯄꯨꯊꯔꯁꯦ꯫ ꯑꯩ ꯍꯤꯗꯥꯛ ꯀꯥꯞꯅꯕ ꯇꯧꯒꯦ꯫" ꯋꯥꯍꯩꯁꯦ ꯍꯥꯏꯔꯒ ꯂꯤꯆꯤꯡꯂꯣꯏꯕꯨ ꯃꯦꯝꯆꯥ ꯑꯃꯗꯤ ꯌꯥꯏꯊꯣꯏꯅ ꯃꯥꯒꯤ ꯀꯥꯗ ꯄꯨꯔꯛꯇꯨꯅ ꯐꯃꯨꯡ ꯃꯆꯤ ꯑꯃꯗ ꯐꯝꯍꯜꯂꯒ ꯊꯝꯃꯤ꯫ ꯌꯥꯏꯊꯣꯏ ꯄ꯭ꯔꯞ ꯄ꯭ꯔꯞ ꯃꯥꯒꯤ ꯀꯥꯗ ꯆꯪꯈ꯭ꯔꯒ ꯏꯟꯖꯦꯛꯁꯟ ꯑꯃ ꯄꯥꯏꯔꯒ ꯂꯥꯛꯏ꯫ ꯑꯗꯨꯒ ꯃꯦꯝꯆꯥꯗ ꯌꯦꯡꯂꯒ, "ꯏꯃꯥ, ꯈꯨꯗꯥꯡꯁꯦ ꯑꯝꯇ꯫" ꯃꯦꯝꯆꯥ ꯂꯤꯆꯤꯡꯂꯣꯏꯒꯤ ꯈꯨꯗꯥꯡ ꯑꯗꯨ ꯄꯥꯏꯕꯤꯔꯛꯏ꯫ ꯌꯥꯏꯊꯣꯏꯁꯨ ꯇꯞꯅ ꯏꯟꯖꯦꯛꯁꯟ ꯑꯗꯨ ꯀꯥꯞꯁꯤꯟꯕꯤ꯫ ꯏꯟꯖꯦꯛꯁꯟ ꯑꯗꯨ ꯀꯥꯞꯈꯤꯕꯒ ꯂꯤꯆꯤꯡꯂꯣꯏ ꯇꯞꯅ ꯇꯨꯝꯊꯈ꯭ꯔꯦ꯫ ꯃꯦꯝꯆꯥ ꯂꯤꯆꯤꯡꯂꯣꯏꯕꯨ ꯇꯞꯅ ꯐꯃꯨꯡ ꯑꯗꯨꯗ ꯍꯤꯞꯍꯟꯕꯤꯔꯒ ꯐꯩꯖꯨꯞ ꯑꯗꯨ ꯁꯨꯞꯆꯤꯟꯕꯤꯔꯝꯃꯤ꯫ ꯌꯥꯏꯊꯣꯏ ꯍꯤꯗꯥꯛꯀꯤ ꯃꯌꯥꯏꯅ ꯇꯨꯝꯂꯤꯕ ꯅꯨꯄꯤꯗꯨꯗ ꯉꯥꯏꯍꯥꯛ ꯃꯨꯟꯅ ꯌꯦꯡꯂꯝꯂꯒ ꯊꯣꯛꯈ꯭ꯔꯦ꯫ ꯃꯦꯝꯆꯥꯁꯨ ꯀꯞꯂꯨꯕꯒꯤ ꯃꯤꯠꯂꯨ ꯑꯅꯤꯗꯨ ꯇꯩꯊꯣꯛ ꯇꯩꯊꯣꯛꯅ ꯊꯣꯛꯈ꯭ꯔꯦ꯫ ꯇꯨꯝꯍꯧꯔꯤ꯫ ꯃꯤꯃꯥꯟꯅꯗ꯭ꯔꯕꯤ ꯃꯍꯥꯛꯇꯤ ꯍꯤꯗꯥꯛꯀꯤ ꯃꯌꯥꯏꯅ ꯀꯟꯕꯅꯔꯥ ꯋꯥꯈꯜ ꯃꯥꯁꯨ ꯃꯥꯡꯈꯤꯕꯅ ꯉꯥꯏꯍꯥꯛꯀꯤ ꯃꯃꯥꯡꯗ ꯊꯃꯣꯏ ꯃꯥꯅ ꯋꯥꯔꯛꯂꯕ ꯀꯥꯟ ꯊꯃꯣꯏ ꯃꯥꯅ ꯊꯃꯣꯏꯗ ꯀꯞꯂꯨꯕꯒꯤ ꯃꯇꯧ ꯎꯠꯄꯅꯤ꯫ ꯂꯨꯋꯥꯡꯕ ꯂꯤꯟꯊꯣꯏꯍꯣꯏꯒꯤ ꯊꯣꯡꯒꯥꯜꯗ ꯒꯥꯔꯤꯗꯨ ꯈꯥꯝꯂꯛꯏ꯫ ꯂꯤꯟꯊꯣꯏꯁꯨ ꯊꯣꯡꯒꯥꯜ ꯌꯧꯔꯦ ꯈꯟꯗꯨꯅ ꯀꯨꯝꯊꯒꯦ ꯇꯧꯏ꯫ ꯃꯇꯧꯗꯨꯗ ꯂꯨꯋꯥꯡꯕꯅ ꯂꯤꯟꯊꯣꯏꯗ ꯌꯦꯡꯂꯒ ꯍꯥꯏꯔꯛꯏ, "ꯑꯦ ꯑꯦ!" ꯂꯤꯟꯊꯣꯏ ꯂꯨꯋꯥꯡꯕꯗ ꯉꯛꯅ ꯌꯦꯡꯂꯒ, "ꯀꯩꯅꯣ? ꯀꯩꯗꯧꯔꯒꯦ?" "ꯑꯣ, ꯆꯪꯉꯨꯈꯤꯒꯦ ꯈꯣꯠꯂꯨꯈꯤꯒꯦꯒ ꯀꯩꯝꯇ ꯍꯥꯏꯔꯣꯏꯗ꯭ꯔꯥ ꯍꯥꯏꯁꯦ?" ꯂꯤꯟꯊꯣꯏ ꯂꯨꯋꯥꯡꯕꯒꯤ ꯋꯥꯍꯩꯗꯨꯗ ꯅꯣꯛꯐꯦꯠ ꯇꯧꯔꯒ, "ꯇꯥꯇꯣꯟ, ꯑꯩ ꯑꯃꯨꯛ ꯂꯩꯍꯧꯔꯒꯦ, ꯌꯨꯝꯗ ꯐꯖꯅ ꯍꯜꯂꯣ꯫" ꯂꯨꯋꯥꯡꯕ ꯅꯣꯛꯐꯦꯠ ꯇꯧꯔꯒ, "ꯑꯗꯨꯅꯤꯗꯅ꯫" "ꯌꯥꯔꯕ, ꯑꯩ ꯆꯪꯉꯒꯦ ꯀꯣ꯫" ꯋꯥꯍꯩꯁꯦ ꯍꯥꯏꯔꯒ ꯀꯨꯝꯊꯈ꯭ꯔꯦ, ꯑꯗꯨꯒ ꯂꯤꯟꯊꯣꯏ ꯃꯌꯨꯝꯂꯣꯝꯗ ꯆꯪꯈ꯭ꯔꯦ꯫ ꯂꯨꯋꯥꯡꯕ ꯆꯪꯈ꯭ꯔꯤꯕ ꯅꯨꯄꯤ ꯃꯉꯣꯟꯗ ꯉꯥꯏꯍꯥꯛ ꯌꯦꯡꯂꯝꯂꯒ ꯃꯥꯁꯨ ꯒꯥꯔꯤꯗꯨ ꯍꯥꯏꯐꯦꯠ ꯊꯧꯒꯠꯂꯒ ꯃꯅꯦꯝ ꯃꯦꯃꯤꯍꯣꯏꯒꯤ ꯊꯣꯡꯒꯥꯜꯗ ꯈꯥꯝꯂꯒ ꯌꯨꯝꯂꯣꯝꯗ ꯆꯪꯈ꯭ꯔꯦ꯫ ꯅꯨꯃꯤꯗꯥꯡꯒꯤ ꯄꯨꯡ 8ꯃꯨꯛ ꯇꯥꯕ ꯃꯇꯝꯗꯅꯤ꯫ ꯃꯦꯝꯆꯥ ꯂꯤꯁꯤꯡꯂꯨꯏꯒꯤ ꯔꯨꯝꯗ ꯆꯥꯛ ꯄꯨꯁꯤꯜꯂꯛꯇꯨꯅ ꯆꯪꯂꯛꯏ, ꯑꯗꯨꯒ ꯇꯨꯝꯂꯒ ꯂꯩꯔꯤꯕ ꯂꯤꯁꯤꯡꯂꯨꯏꯕꯨ ꯇꯞꯅ ꯍꯧꯗꯣꯛꯄꯤꯔꯛꯏ꯫ "ꯕꯦꯝꯃ, ꯂꯤꯆꯤꯡ, ꯇꯥꯕ꯭ꯔꯥ? ꯁꯦ, ꯍꯧꯒꯠꯂꯨꯁꯦ꯫" ꯇꯞꯅ ꯇꯞꯅ ꯆꯪꯉꯛꯇꯨꯅ ꯄꯨꯔꯛꯂꯤꯕ ꯆꯥꯛꯇꯨ ꯁꯥꯏꯠ ꯇꯦꯕꯜꯗꯨꯗ ꯊꯝꯂꯒ ꯃꯥꯁꯨ ꯇꯞꯅ ꯂꯤꯁꯤꯡꯂꯨꯏꯒꯤ ꯅꯥꯀꯜ ꯑꯣꯏꯅ ꯐꯃꯨꯡ ꯑꯗꯨꯗ ꯐꯝꯊꯔꯛꯇꯨꯅ ꯂꯤꯁꯤꯡꯂꯨꯏꯕꯨ ꯃꯁꯥ ꯅꯣꯝꯂꯒ ꯍꯧꯗꯣꯛꯄꯤꯔꯛꯏ꯫ "ꯇꯥꯕ꯭ꯔꯥ, ꯂꯤꯆꯤꯡ? ꯏꯁꯦ, ꯍꯧꯒꯠꯂꯨꯁꯦ꯫ ꯏꯃꯥꯅ ꯆꯥꯛ ꯑꯁꯥꯕ ꯄꯨꯔꯛꯏ, ꯆꯥꯊꯣꯛꯅꯕ ꯇꯧꯔꯁꯤ꯫" ꯂꯤꯆꯤꯡꯂꯨꯏ ꯃꯁꯥ ꯅꯣꯝꯂꯒ ꯍꯧꯗꯣꯔꯛꯄꯗꯨꯗ ꯇꯞꯅ ꯃꯃꯤꯠꯇꯨ ꯄꯥꯡꯂꯒ ꯍꯧꯒꯠꯇꯨꯅ ꯐꯝꯂꯛꯏ꯫ ꯃꯦꯝꯆꯥ ꯂꯤꯆꯤꯡꯂꯨꯏꯗ ꯌꯦꯡꯂꯒ, "ꯁꯦ, ꯁꯦ, ꯆꯥꯛ ꯑꯁꯥꯕꯁꯦ ꯈꯔ ꯆꯥꯊꯣꯛꯁꯤꯁꯦ꯫" ꯂꯤꯆꯤꯡꯂꯨꯏ ꯇꯞꯅ, "ꯏꯃꯥ, ꯑꯩ ꯀꯣꯟꯅ ꯆꯥꯔꯒꯦ, ꯊꯝꯕꯤꯈ꯭ꯔꯣ꯫" "ꯍꯩ, ꯌꯥꯗꯦ, ꯌꯥꯗꯦ꯫ ꯍꯧꯖꯤꯛ ꯏꯃꯥꯅ ꯏꯜꯂꯒ ꯆꯥꯗꯣꯏꯅꯤ꯫ ꯁꯦ, ꯁꯦ, ꯏꯃꯥ ꯏꯜꯂꯛꯀꯦ꯫" ꯋꯥꯍꯩꯁꯦ ꯍꯥꯏꯅ ꯍꯥꯏꯅ ꯃꯦꯝꯆꯥ ꯂꯤꯆꯤꯡꯂꯨꯏꯗ ꯆꯥꯛ ꯆꯥꯛꯈꯣꯝ ꯑꯃ ꯏꯜꯂꯛꯏ꯫ ꯂꯤꯆꯤꯡꯂꯨꯏ ꯀꯔꯤꯁꯨ ꯍꯥꯏꯔꯨꯕ ꯇꯧꯗ ꯏꯜꯂꯛꯂꯤꯕ ꯆꯥꯛꯇꯨ ꯆꯥꯏ꯫ ꯆꯥꯛ ꯆꯥꯈꯣꯝ ꯑꯅꯤ ꯑꯍꯨꯝ ꯁꯨꯔꯛꯄꯗ ꯂꯤꯆꯤꯡꯂꯨꯏ ꯃꯤꯠꯂꯨꯗꯒꯤ ꯄꯤꯔꯥꯡ ꯁꯤꯟꯊꯅ ꯃꯦꯝꯆꯥꯗ ꯌꯦꯡꯂꯒ ꯂꯩꯔꯝꯕꯗꯣ ꯃꯦꯝꯆꯥꯅ ꯎꯔꯗꯨꯅ ꯍꯪꯂꯛꯏ, "ꯍꯩꯃꯥ, ꯀꯩꯗꯧꯔꯒꯦ ꯏꯆꯥꯕꯣ? ꯏꯃꯥꯅ ꯏꯟꯕꯁꯦ ꯍꯩꯅꯗꯕ꯭ꯔꯣ? ꯍꯥꯎꯇꯕ꯭ꯔꯣ?" ꯂꯤꯆꯤꯡꯂꯨꯏ ꯍꯤꯛ ꯍꯤꯛ ꯂꯥꯎꯅ ꯈꯣꯟꯖꯦꯜ ꯊꯣꯛꯅ ꯀꯞꯂꯛꯏ꯫ ꯃꯦꯝꯆꯥ ꯃꯇꯧ ꯑꯗꯨꯗ ꯄꯥꯏꯔꯝꯂꯤꯕ ꯄꯨꯈꯝ ꯑꯗꯨ ꯊꯝꯂꯒ ꯂꯤꯆꯤꯡꯂꯨꯏꯗ ꯑꯣꯟꯁꯤꯜꯂꯛꯇꯨꯅ, "ꯁꯦ, ꯏꯃꯥꯗ ꯀꯩꯗꯧꯔꯒꯦ ꯍꯥꯏꯌꯨꯁꯦ꯫" ꯂꯤꯆꯤꯡꯂꯨꯏ ꯑꯗꯨꯃꯛ ꯀꯞꯅ ꯀꯞꯅ, "ꯏꯃꯥ, ꯄꯤꯛꯂꯤꯉꯩꯗꯒꯤ ꯍꯧꯅ ꯏꯃꯥꯒꯤ ꯃꯤꯅꯨꯡꯁꯤꯒꯤ ꯃꯈꯥꯗ ꯑꯩꯗꯤ ꯂꯩꯕ ꯐꯪꯂꯛꯇ꯭ꯔꯦ꯫ ꯑꯩꯒꯤ ꯑꯄꯣꯛꯄ ꯏꯃꯥꯗꯤ ꯑꯩꯅ ꯒ꯭ꯌꯥꯟ ꯇꯥꯕꯤꯕꯒ ꯑꯗꯨꯃꯛ ꯅꯥꯗꯨꯅ ꯃꯥꯗꯤ ꯂꯩꯔꯝꯃꯦ꯫ ꯑꯕꯣꯏꯅ ꯅꯥꯗꯨꯅ ꯂꯩꯕꯗ ꯑꯕꯥ, ꯑꯩꯒꯤ ꯏꯄꯥꯅ ꯑꯩꯕꯨ ꯏꯄꯥ ꯏꯃꯥ ꯆꯪꯅ ꯑꯩꯕꯨ ꯌꯣꯛꯂꯛꯄꯅꯦ ꯏꯃꯥ꯫ ꯉꯁꯤꯒꯤ ꯏꯃꯥꯒꯤ ꯃꯤꯅꯨꯡꯁꯤ ꯑꯁꯤꯅ ꯑꯩꯒꯤ ꯑꯕꯣꯏꯅ ꯑꯩꯒꯤ ꯏꯃꯥ ꯑꯅꯧꯕ ꯑꯃ ꯄꯤꯕꯤꯕꯅꯦ ꯈꯟꯕꯤꯌꯦ ꯏꯃꯥ꯫" ꯃꯦꯝꯆꯥ ꯇꯞꯅ ꯂꯤꯆꯤꯡꯂꯨꯏꯒꯤ ꯇꯥꯔꯛꯂꯤꯕ ꯄꯤꯔꯥꯡꯁꯤꯡ ꯑꯗꯨ ꯇꯩꯊꯣꯛꯂꯒ, "ꯍꯤꯗꯥ, ꯑꯉꯥꯎꯕꯤꯁꯤꯗꯤ, ꯑꯗꯨꯒꯤꯕꯨ ꯀꯞꯄ ꯍꯧꯅꯕ꯭ꯔꯣ? ꯅꯪꯁꯨ ꯑꯩꯒꯤ ꯏꯆꯥꯅꯤ꯫ ꯁꯦ, ꯑꯩꯁꯨꯅꯦ, ꯅꯪꯒꯤ ꯅꯃꯥꯅꯤ꯫ ꯀꯞꯀꯅꯨꯁꯦ꯫ ꯅꯀꯣꯛ ꯆꯤꯛꯀꯅꯤꯌꯦ꯫ ꯆꯥꯛꯇꯨꯝ ꯆꯥꯊꯣꯛꯑꯣ꯫" ꯋꯥꯍꯩꯁꯤ ꯍꯥꯏꯔꯒ ꯂꯤꯆꯤꯡꯂꯨꯏꯕꯨ ꯃꯦꯝꯆꯥꯅ ꯆꯥꯛ ꯏꯟꯕꯤꯈ꯭ꯔꯦ꯫ ꯌꯥꯏꯊꯣꯏ ꯉꯁꯥꯏꯗꯒꯤ ꯃꯪꯗꯨꯅ ꯐꯝꯂꯤꯕꯅꯤ꯫ ꯅꯨꯄꯥ ꯑꯣꯏꯔꯕꯁꯨ ꯃꯊꯃꯣꯏ ꯑꯗꯨ ꯄꯨꯕ ꯉꯝꯗ꯭ꯔꯦ꯫ ꯋꯥꯈꯜ ꯀꯌꯥꯅꯁꯨ ꯐꯨꯝꯕꯪꯅꯔꯦ꯫ ꯃꯁꯥꯅ ꯃꯁꯥ ꯀꯔꯤꯅꯣ ꯍꯥꯏꯕ ꯐꯥꯎꯕ ꯒ꯭ꯌꯥꯟ ꯇꯥꯖꯔꯛꯇ꯭ꯔꯦ꯫ ꯃꯤꯠꯃꯥꯡꯗꯁꯨ ꯇꯠꯇꯅ ꯎꯔꯛꯏ ꯏꯉꯥꯎꯗ ꯉꯥꯎꯖꯕꯤ, ꯏꯂꯥꯡꯗ ꯂꯥꯡꯖꯕꯤ ꯆꯤꯡꯒꯤ ꯂꯩꯔꯥꯡ ꯇꯥꯡꯈꯨꯜ ꯅꯤꯉꯣꯜ ꯃꯥꯕꯨ꯫ ꯁꯤꯔꯣꯏ ꯂꯤꯂꯤ ꯐꯦꯁꯇꯤꯚꯦꯜ꯫ ꯁꯤꯔꯣꯏ ꯂꯤꯂꯤ ꯐꯦꯁꯇꯤꯚꯦꯜ ꯅꯨꯃꯤꯠ 4ꯅꯤ ꯆꯨꯞꯅ ꯄꯥꯡꯊꯣꯛꯄ ꯀꯨꯝꯍꯩꯅꯤ꯫ ꯐꯦꯁꯇꯤꯚꯦꯜ ꯑꯁꯤ ꯃꯅꯤꯄꯨꯔꯒꯤ ꯁꯤꯔꯣꯏ ꯆꯤꯡꯗꯗ ꯂꯩꯁꯥ ꯇꯝꯖꯕꯤ ꯁꯤꯔꯣꯏ ꯂꯤꯂꯤꯒꯤꯗꯃꯛꯇ ꯄꯥꯡꯊꯣꯛꯄꯅꯤ꯫ ꯐꯦꯁꯇꯤꯚꯦꯜ ꯑꯁꯤꯒꯤ ꯅꯤꯅꯤ ꯆꯟꯕ ꯅꯨꯃꯤꯠꯇꯅꯤ꯫ ꯂꯤꯆꯤꯡꯂꯨꯏ, ꯅꯤꯉꯝꯂꯥ ꯑꯗꯨꯒ ꯑꯇꯩ ꯃꯃꯥꯟꯅꯕꯤ ꯈꯔꯒ ꯉꯁꯤ ꯖꯒꯣꯏ ꯊꯣꯛꯀꯗꯕꯒꯤ ꯂꯤꯆꯤꯡꯂꯨꯏꯍꯣꯏꯗ ꯀꯦꯔꯤ꯫ ꯃꯈꯣꯏꯅ ꯇꯧꯔꯤꯕꯁꯤꯡ ꯑꯗꯨ ꯄꯨꯔꯥ ꯀꯨꯝꯍꯩꯅꯤ꯫ ꯑꯃꯨꯛꯁꯨ ꯋꯥ ꯋꯥ ꯅꯣꯛꯏ꯫ ꯌꯥꯏꯊꯣꯏ ꯃꯄꯥꯟꯗ ꯕꯣꯅꯤꯁꯀ ꯐꯝꯗꯨꯅ ꯋꯥꯔꯤ ꯁꯥꯟꯅꯔꯤ꯫ "ꯗꯣꯛꯇꯔꯅ ꯒꯥꯔꯤ ꯑꯆꯧꯕ ꯑꯃꯁꯦ ꯊꯧꯕꯤꯈ꯭ꯔꯣ, ꯗ꯭ꯔꯥꯏꯚꯔ ꯑꯃꯗꯣ ꯂꯥꯛꯄꯤꯗ꯭ꯔꯦ꯫" "ꯍꯣꯏ, ꯍꯣꯏ, ꯑꯗꯣ ꯅꯪꯅ ꯃꯥꯡ ꯊꯥꯕ ꯇꯥꯕ꯫" "ꯍꯣꯏ, ꯑꯗꯨꯒꯤꯕꯨꯗꯤ ꯑꯩ ꯊꯥꯡꯕꯤꯒꯦꯅꯦ꯫ ꯑꯗꯣ ꯅꯪꯒꯤ ꯅꯆꯜꯁꯨ ꯌꯥꯎꯕ꯭ꯔꯣ ꯅꯣꯏ ꯖꯒꯣꯏꯁꯤꯗ?" ꯕꯣꯅꯤꯁ ꯅꯣꯛꯂꯒ, "ꯌꯥꯎꯕꯤꯌꯦꯅꯦ꯫ ꯈꯣꯟꯖꯦꯜꯗ ꯀ꯭ꯋꯥꯛ ꯃꯥꯟꯕꯤ ꯑꯃ ꯌꯥꯎꯔꯤꯁꯦ, ꯍꯧꯅ ꯅꯣꯛꯂꯤꯕꯁꯦ ꯑꯩꯒꯤ ꯏꯆꯟꯅꯤ ꯗꯣꯛꯇꯔ꯫" ꯌꯥꯏꯊꯣꯏ ꯕꯣꯅꯤꯁꯀꯤ ꯋꯥꯍꯩꯗꯨꯗ ꯅꯣꯛꯂꯒ ꯂꯩ꯫ ꯏꯃꯨꯡꯗ ꯀꯦꯔꯤꯕ ꯃꯈꯣꯏꯁꯨ ꯂꯣꯏꯔꯗꯨꯅ ꯄꯨꯂꯞ ꯃꯄꯥꯟꯗ ꯊꯣꯛꯂꯛꯇꯨꯅ ꯂꯤꯁꯤꯡꯂꯨꯏ ꯌꯥꯏꯊꯣꯏ ꯍꯣꯏꯕꯨ ꯊꯤꯔꯛꯏ꯫ ꯌꯥꯏꯊꯣꯏ ꯑꯃꯗꯤ ꯕꯣꯅꯤꯁ ꯃꯈꯣꯏ ꯑꯅꯤ ꯅꯣꯛꯇꯨꯅ ꯋꯥꯔꯤ ꯁꯥꯟꯅꯔꯤꯕꯗꯨ ꯎꯕꯗ ꯂꯤꯁꯤꯡꯂꯨꯏꯅ ꯀꯧꯔꯛꯏ, "ꯏꯕꯨꯡ, ꯆꯠꯈ꯭ꯔꯁꯤ꯫" ꯕꯣꯅꯤꯁꯁꯨ ꯂꯤꯁꯤꯡꯂꯨꯏꯅ ꯍꯥꯏꯔꯛꯂꯤꯕꯗꯨ ꯇꯥꯔꯗꯨꯅ ꯐꯠ ꯑꯣꯟꯊꯣꯔꯛꯂꯒ, "ꯑꯣ, ꯂꯥꯛꯄꯤꯔꯒꯦ, ꯂꯥꯛꯄꯤꯔꯒꯦ꯫" ꯌꯥꯏꯊꯣꯏꯗ ꯑꯃꯨꯛ ꯑꯣꯟꯁꯤꯜꯂꯒ, "ꯗꯣꯛꯇꯔ, ꯆꯠꯄꯤꯁꯦ꯫" ꯌꯥꯏꯊꯣꯏ ꯍꯧꯒꯠꯇꯨꯅ ꯊꯣꯛꯂꯛꯏ꯫ ꯌꯥꯏꯊꯣꯏꯁꯨ ꯊꯣꯛꯂꯛꯄꯗꯨ ꯎꯕꯗ ꯂꯤꯁꯤꯡꯂꯨꯏꯅ, "ꯑꯦ, ꯁꯥꯔ ꯗꯣꯛꯇꯔ, ꯅꯪ ꯌꯥꯎꯕꯤꯔꯗꯤ ꯒꯥꯔꯤ ꯆꯟꯒꯗ꯭ꯔꯥ?" ꯌꯥꯏꯊꯣꯏ ꯀꯔꯤꯁꯨ ꯈꯨꯝꯗ ꯅꯣꯛꯂꯒ ꯇꯨꯃꯤꯟ ꯕꯣꯅꯤꯁꯀꯤ ꯕꯣꯂꯦꯔꯣꯒꯤ ꯃꯅꯤꯡꯗꯨꯗ ꯂꯩꯔꯤꯕ i20ꯗꯨꯒꯤ ꯗ꯭ꯔꯥꯏꯚꯔ ꯁꯤꯠ ꯑꯗꯨꯗ ꯀꯥꯈꯠꯇꯨꯅ ꯐꯝꯈ꯭ꯔꯦ꯫ ꯃꯇꯧꯗꯨꯗ ꯂꯤꯁꯤꯡꯂꯨꯏ ꯄ꯭ꯔꯞ ꯄ꯭ꯔꯞ ꯆꯪꯁꯤꯜꯂꯒ ꯌꯥꯏꯊꯣꯏꯒꯤ ꯑꯣꯏꯔꯣꯝꯒꯤ ꯊꯣꯡ ꯑꯗꯨ ꯍꯥꯡꯗꯣꯛꯂꯒ ꯃꯥꯁꯨ ꯀꯥꯈꯠꯇꯨꯅ ꯐꯝꯂꯛꯏ꯫ ꯃꯇꯧꯗꯨ ꯅꯤꯡꯉꯝꯂꯥꯗꯤ ꯃꯔꯝ ꯈꯪꯕꯅ ꯅꯣꯛꯅꯤꯡꯕꯗꯨ ꯈꯥꯡꯕ ꯉꯝꯂꯛꯇ꯭ꯔꯦ꯫ ꯅꯣꯛꯃꯤ ꯅꯣꯛꯃꯤ ꯃꯥꯏꯊꯣꯡꯗ ꯇꯥꯔꯛꯏ꯫ ꯂꯤꯁꯤꯡꯂꯨꯏ ꯒꯥꯔꯤ ꯃꯅꯨꯡ ꯍꯦꯛ ꯌꯧꯕꯒ ꯌꯥꯏꯊꯣꯏꯗ ꯌꯦꯡꯂꯒ, "ꯆꯠꯄꯤꯅꯤ ꯂꯥꯛꯄꯤꯅꯤꯁꯨ ꯉꯔꯥꯡꯗꯒꯤ ꯍꯥꯏꯕꯤꯗꯕ?" ꯌꯥꯏꯊꯣꯏ ꯅꯣꯛꯃꯤ ꯅꯣꯛꯃꯤ, "ꯁꯔꯄ꯭ꯔꯥꯏꯖ ꯇꯧꯒꯦ ꯇꯧꯕꯅꯤ, ꯑꯗꯣ ꯕꯣꯅꯤꯁꯅ ꯅꯣꯏꯒꯤ ꯒꯥꯔꯤ ꯊꯧꯕꯤꯅꯕ ꯃꯤ ꯂꯩꯇ꯭ꯔꯦ, ꯑꯃ ꯋꯥꯠꯂꯤꯅ ꯑꯩꯅ ꯊꯧꯔꯤꯁꯤꯅꯤ꯫" ꯂꯤꯁꯤꯡꯂꯨꯏ ꯄꯩꯊꯣꯛꯂꯒ, ꯋꯥꯍꯩꯁꯤ ꯍꯥꯏꯔꯒ ꯊꯣꯡꯅꯥꯎꯔꯣꯝꯗ ꯑꯣꯟꯊꯣꯛꯇꯨꯅ ꯃꯍꯥꯛ ꯂꯩꯈ꯭ꯔꯦ꯫ ꯑꯅꯤꯗꯨꯒꯤ ꯃꯇꯧꯗꯨ ꯇꯨꯡꯗ ꯇꯣꯡꯂꯤꯕ ꯅꯤꯡꯉꯝꯂꯥꯗꯤ ꯅꯣꯛꯅꯤꯡꯕ ꯈꯥꯡꯕꯗ ꯑꯋꯥꯕ ꯑꯣꯏꯔꯦ꯫ ꯌꯥꯏꯊꯣꯏ ꯂꯤꯁꯤꯡꯂꯨꯏ ꯄꯩꯔꯒ ꯂꯩꯔꯤꯕꯗꯨꯗ ꯍꯣꯏꯁꯨ ꯍꯥꯏꯗ ꯃꯥꯏꯁꯨ ꯍꯥꯏꯗ ꯑꯗꯨꯃꯛ ꯃꯥꯒꯤ ꯒꯥꯔꯤ ꯊꯧꯐꯝ ꯊꯣꯛꯄꯗꯨ ꯊꯧꯗꯨꯅ ꯂꯥꯛꯏ꯫ ꯃꯤꯅꯠ 50ꯃꯨꯛꯇꯤ ꯆꯪꯉꯤ ꯃꯐꯝꯗꯨ ꯌꯧꯔꯛꯄꯗꯨ꯫ ꯌꯥꯏꯊꯣꯏ ꯅꯨꯄꯤꯁꯤꯡ ꯑꯗꯨꯕꯨ ꯃꯐꯝ ꯆꯥꯅ ꯀꯨꯝꯊꯍꯜꯂꯝꯂꯒ ꯃꯥ ꯕꯣꯅꯤꯁ ꯃꯈꯣꯏꯅꯤꯒꯤ ꯒꯥꯔꯤꯗꯨ ꯄꯥꯔꯀꯤꯡꯗ ꯊꯝꯈ꯭ꯔꯦ꯫ ꯒꯥꯔꯤ ꯊꯅꯝꯂꯒ ꯊꯣꯛꯂꯛꯄꯒꯤ ꯂꯝꯕꯤꯗ ꯌꯥꯏꯊꯣꯏ ꯕꯣꯅꯤꯁꯇ ꯌꯦꯡꯂꯒ, "ꯕꯣꯅꯤꯁ, ꯂꯩ ꯕꯨꯀꯦꯒꯨꯝꯕꯒ ꯂꯩꯐꯝ ꯂꯩꯕ꯭ꯔꯣ? ꯅꯪ ꯈꯪꯕ꯭ꯔꯕ?" "ꯑꯦ, ꯈꯪꯉꯤꯅꯦ꯫ ꯑꯗꯨꯗꯤ ꯌꯥꯝ ꯂꯩꯕꯤꯕꯅꯦ꯫ ꯑꯩꯈꯣꯏ ꯎꯈ꯭ꯔꯨꯜꯒꯤ ꯂꯩꯁꯥꯁꯤꯡꯗꯤ ꯑꯗꯨꯒꯨꯝꯕ ꯁꯥꯕꯁꯨ ꯌꯥꯝ ꯍꯩꯕꯅꯤꯅꯦ꯫ ꯂꯥꯛꯄꯤꯌꯨꯅꯦ ꯗꯣꯛꯇꯔ, ꯑꯁꯤꯗ ꯂꯩꯕꯤꯕꯅꯦ꯫" ꯋꯥꯍꯩꯁꯤ ꯍꯥꯏꯔꯒ ꯕꯣꯅꯤꯁꯅ ꯁ꯭ꯇꯣꯜ ꯐꯝꯂꯤꯕꯁꯤꯡ ꯑꯗꯨꯒꯤ ꯃꯔꯛꯇ ꯂꯩ ꯕꯨꯀꯦꯠ ꯉꯥꯛꯇ ꯁꯥꯕ ꯁ꯭ꯇꯣꯜ ꯑꯃꯗ ꯆꯪꯉꯤ꯫ ꯂꯩꯔꯝꯂꯤꯕ ꯅꯨꯄꯤꯗꯨꯒ ꯕꯣꯅꯤꯁꯀ ꯋꯥꯔꯤ ꯈꯔ ꯁꯥꯟꯅꯩ꯫ ꯌꯥꯏꯊꯣꯏꯗꯤ ꯃꯔꯣꯜ ꯈꯪꯗꯕꯅ ꯇꯨꯃꯤꯟꯅ ꯑꯗꯨꯃꯛ ꯂꯩ꯫ ꯕꯣꯅꯤꯁꯀ ꯋꯥꯔꯤ ꯁꯥꯟꯅꯕ ꯂꯣꯏꯔꯒ ꯅꯨꯄꯤꯗꯨ ꯌꯥꯏꯊꯣꯏꯗ ꯑꯣꯟꯁꯤꯜꯂꯛꯇꯨꯅ, "ꯁꯥꯔ, ꯀꯔꯝꯕ ꯕꯨꯀꯦ ꯁꯦꯝꯒꯗ꯭ꯔꯥ? ꯀꯔꯝꯕ ꯂꯧꯒꯦꯔꯥ?" ꯌꯥꯏꯊꯣꯏ ꯇꯞꯅ, "ꯄ꯭ꯔꯄꯣꯖꯦꯜꯁꯨ ꯑꯣꯏꯗꯣꯏꯅꯤ, ꯑꯗꯨꯒ ꯀꯪꯒ꯭ꯔꯦꯆꯨꯂꯦꯁꯟꯒꯤꯁꯨ ꯑꯣꯏꯗꯣꯏꯅꯤ꯫ ꯑꯗꯣ ꯂꯩꯁꯤꯗꯤ ꯑꯩ ꯒ꯭ꯌꯥꯟ ꯇꯥꯗ꯭ꯔꯦ꯫ ꯁꯤꯁꯇꯔꯅ ꯐꯅꯕ ꯁꯤꯟꯕꯤꯔꯛꯄ ꯌꯥꯒꯗ꯭ꯔꯣ?" "ꯍꯣꯏ, ꯌꯥꯒꯅꯤ꯫ ꯉꯥꯏꯍꯥꯛ ꯉꯥꯏꯕꯤꯌꯨꯀꯣ꯫" ꯅꯨꯄꯤꯗꯨ ꯂꯩ ꯈꯔ ꯁꯦꯂꯦꯛ ꯇꯧꯗꯨꯅ ꯕꯨꯀꯦ ꯁꯦꯝꯕ ꯍꯧꯈ꯭ꯔꯦ꯫ ꯌꯥꯏꯊꯣꯏꯁꯨ ꯑꯀꯣꯏꯕꯗ ꯌꯦꯡꯉꯤ꯫ ꯐꯖꯩ, ꯏꯪꯅ ꯅꯤꯡꯊꯤꯖꯩ꯫ ꯈꯨꯠꯁꯦꯝꯒꯤ ꯐꯖꯕꯁꯤꯡ ꯑꯗꯨꯅ ꯂꯩꯇꯦꯡ ꯑꯣꯏꯕꯒꯨꯝ ꯐꯖꯩ꯫ ꯌꯥꯏꯊꯣꯏ ꯕꯨꯀꯦꯗꯨ ꯁꯦꯝꯕ ꯂꯣꯏꯔꯗꯨꯅ ꯄꯩꯁꯥ ꯄꯤꯔꯝꯂꯒ ꯊꯣꯛꯂꯛꯏ꯫ ꯑꯗꯨꯒ ꯃꯣꯏꯒꯤ ꯄ꯭ꯔꯣꯒ꯭ꯔꯥꯝ ꯇꯧꯐꯝ ꯑꯗꯨꯗ ꯂꯥꯛꯇꯨꯅ ꯇꯨꯃꯤꯟ ꯌꯦꯡꯗꯨꯅ ꯂꯩ꯫ ꯃꯊꯪ ꯃꯊꯪ ꯊꯣꯛꯂꯛꯇꯨꯅ ꯖꯒꯣꯏ ꯈꯨꯊꯦꯛ ꯇꯝꯅꯔꯤ꯫ ꯂꯤꯆꯤꯡꯂꯨꯏꯍꯣꯏꯒꯤꯁꯨ ꯁꯥꯕ ꯂꯣꯏꯔꯗꯨꯅ ꯆꯪꯈ꯭ꯔꯦ꯫ ꯌꯥꯏꯊꯣꯏ ꯕꯣꯅꯤꯁꯇ ꯑꯣꯟꯁꯤꯜꯂꯛꯇꯨꯅ, "ꯉꯥꯏꯍꯥꯛꯇꯪ ꯂꯩꯔꯝꯃꯨꯀꯣ꯫" ꯕꯣꯅꯤꯁ ꯀꯔꯤꯁꯨ ꯈꯟꯗ, "ꯍꯣꯏ ꯗꯣꯛꯇꯔ꯫" ꯌꯥꯏꯊꯣꯏ ꯊꯣꯛꯂꯛꯇꯨꯅ ꯅꯤꯡꯉꯝꯂꯥꯗ ꯐꯣꯟ ꯇꯧꯔꯛꯏ꯫ ꯅꯤꯡꯉꯝꯂꯥꯁꯨ ꯄꯥꯏꯈꯠꯂꯛꯏ꯫ "ꯍꯦꯜꯂꯣ, ꯗꯣꯛꯇꯔ꯫" "ꯉꯁꯥꯏ ꯍꯥꯏꯕꯗꯣ?" ꯅꯤꯡꯉꯝꯂꯥ ꯈꯪꯉꯦ ꯍꯥꯏꯕꯒꯨꯝ, "ꯍꯣꯏ꯫" ꯋꯥꯍꯩꯁꯤ ꯍꯥꯏꯔꯒ ꯐꯣꯟꯗꯨ ꯊꯝꯈ꯭ꯔꯦ꯫ ꯑꯗꯨꯒ ꯂꯤꯆꯤꯡꯂꯨꯏꯗ ꯑꯣꯟꯁꯤꯜꯂꯛꯂꯒ, "ꯑꯁ꯭ꯋꯥꯏꯗ ꯊꯣꯛꯁꯦ, ꯂꯥꯛꯄꯤꯌꯨ꯫" ꯂꯤꯆꯤꯡꯂꯨꯏ ꯅꯤꯡꯉꯝꯂꯥꯅ ꯆꯤꯡꯂꯛꯄꯗꯨꯗ ꯆꯠꯅ ꯆꯠꯅ, "ꯀ꯭ꯔꯤꯔꯅꯦ, ꯀꯗꯥꯏꯗ ꯆꯠꯁꯦ ꯍꯥꯏꯕꯅꯣ?" "ꯂꯥꯛꯄꯤꯌꯨꯕ, ꯑꯥꯗ ꯍꯥꯏꯕꯤꯒꯦ꯫" ꯋꯥꯍꯩꯁꯦ ꯍꯥꯏꯔꯒ ꯂꯤꯆꯤꯡꯂꯨꯏꯕꯨ ꯁꯥꯏꯠ ꯑꯃꯗ ꯄꯨꯊꯣꯔꯛꯇꯨꯅ ꯂꯦꯞꯂꯒ ꯂꯩ꯫ ꯑꯗꯨꯒ ꯂꯤꯆꯤꯡꯂꯨꯏ ꯎꯍꯟꯗ ꯅꯤꯡꯉꯝꯂꯥ ꯌꯥꯏꯊꯣꯏꯗ ꯃꯤꯁ ꯀꯣꯜ ꯑꯃ ꯄꯤꯔꯛꯏ꯫ ꯌꯥꯏꯊꯣꯏꯁꯨ ꯍꯥꯏꯅꯈꯤꯕ ꯃꯇꯨꯡ ꯏꯟꯅ ꯂꯤꯆꯤꯡꯂꯨꯏꯒꯤ ꯃꯥꯏꯀꯩꯗ ꯇꯞꯅ ꯆꯪꯁꯤꯜꯂꯛꯇꯨꯅ ꯈꯨꯔꯨ ꯅꯥꯝꯃ ꯀꯨꯟꯗꯨꯅ ꯕꯨꯀꯦꯠ ꯑꯗꯨ ꯂꯤꯆꯤꯡꯂꯨꯏꯗ ꯄꯤꯔꯛꯏ꯫ ꯂꯤꯆꯤꯡꯂꯨꯏ ꯃꯇꯧꯗꯨꯗ ꯌꯥꯏꯊꯣꯏꯗ ꯃꯨꯟꯅ ꯌꯦꯡꯗꯨꯅ ꯃꯍꯥꯛ ꯂꯩ꯫ ꯌꯥꯏꯊꯣꯏ ꯅꯣꯛꯐꯦꯠ ꯇꯧꯅ, "ꯁꯔꯄ꯭ꯔꯥꯏꯖ ꯃꯥꯏꯊꯣꯔꯥꯅꯤ꯫" ꯂꯤꯆꯤꯡꯂꯨꯏ ꯅꯣꯛꯐꯦꯠ ꯇꯧꯔꯒ ꯄꯤꯔꯛꯂꯤꯕ ꯕꯨꯀꯦꯠ ꯑꯗꯨ ꯂꯧꯔꯒ ꯏꯀꯥꯏꯅ ꯂꯨꯛꯊꯥꯗꯨꯅ ꯂꯩ꯫ ꯅꯥꯀꯟꯗꯒꯤ ꯅꯤꯡꯉꯝꯂꯥꯅ, "ꯏꯁ, ꯃꯤꯗꯤ ꯌꯥꯗꯦꯀꯣ, ꯄꯕ꯭ꯂꯤꯛ ꯄ꯭ꯔꯄꯣꯖꯦꯜꯒ ꯐꯪꯉꯤꯀꯣ꯫" ꯂꯤꯆꯤꯡꯂꯨꯏꯅ, "ꯌꯥꯈ꯭ꯔꯦ, ꯅꯪꯅ ꯄꯨꯊꯣꯛꯄꯤꯕ ꯅꯠꯇ꯭ꯔꯥ ꯑꯩꯁꯦ?" ꯌꯥꯏꯊꯣꯏ ꯅꯣꯛꯐꯦꯠ ꯇꯧꯔꯒ, "ꯖꯒꯣꯏ ꯌꯥꯝ ꯍꯩ꯫" ꯂꯩꯆꯤꯡꯂꯨꯏ ꯅꯣꯛꯐꯦꯠ ꯇꯧꯅ ꯇꯞꯅ ꯅꯨꯄꯥ ꯃꯉꯣꯟꯗ ꯌꯦꯡꯂꯒ, "Thank you." "ꯉꯁꯤꯗꯤ ꯌꯥꯝꯁꯨ ꯐꯖꯩ꯫ ꯑꯗꯣ ꯑꯩꯗꯤ ꯀꯦꯗꯕ ꯅꯪꯒꯤ ꯁꯛꯇꯨꯅꯕꯨꯗꯤ ꯍꯦꯜꯂꯦ꯫" "ꯏꯁ, ꯍꯥꯏꯖꯤꯟ ꯄꯦꯗ꯫ ꯏꯝꯐꯥꯜ ꯅꯨꯄꯤ ꯃꯁꯛ ꯐꯖꯕ ꯌꯥꯝ ꯂꯩꯕꯤ ꯍꯥꯏ꯫ ꯃꯇꯝꯗꯨꯗ ꯑꯩꯕꯨ ꯑꯗꯨꯝ ꯀꯥꯎꯈ꯭ꯔꯅꯤ꯫" "ꯀꯅꯥꯅ ꯍꯥꯏꯕ? ꯑꯩꯗꯤ ꯅꯪꯒꯤ ꯂꯦꯞꯈ꯭ꯔꯕꯅꯤ꯫ ꯊꯃꯣꯏꯁꯤꯗꯁꯨ ꯅꯪꯒꯤ ꯃꯐꯝ ꯅꯠꯇꯅ ꯑꯇꯣꯞꯄ ꯀꯅꯥꯒꯤꯁꯨ ꯃꯐꯝ ꯂꯩꯇ꯭ꯔꯦ꯫" ꯌꯥꯏꯊꯣꯏ ꯒ꯭ꯌꯥꯟ ꯈꯪꯂꯥꯛ ꯂꯥꯛꯇꯨꯅ ꯑꯃꯨꯛ ꯑꯀꯣꯏꯕꯗꯨ ꯉꯥꯏꯍꯥꯛ ꯌꯦꯡꯉꯤ꯫ ꯀꯅꯥꯁꯨ ꯂꯩꯔꯝꯗ꯭ꯔꯤ꯫ ꯃꯇꯧꯗꯨꯗ ꯃꯊꯟꯇ ꯈꯟꯖꯩ, "ꯍꯧꯈ꯭ꯔ ꯋꯥꯔꯤꯗꯨꯒꯤ ꯃꯪꯂꯥꯟ ꯑꯣꯏꯔꯦ꯫" ꯑꯗꯨꯕꯨ ꯀꯨꯏꯍꯧꯗꯦ꯫ ꯐꯃꯨꯡ ꯅꯥꯀꯟꯗ ꯂꯩꯔꯤꯕ ꯐꯣꯟꯗꯨ ꯔꯤꯡ ꯂꯥꯛꯄꯗꯨ ꯌꯥꯏꯊꯣꯏ ꯂꯥꯛꯂꯤꯕ ꯐꯣꯟ ꯑꯗꯨ ꯀꯅꯥꯅꯣ ꯌꯦꯡꯉꯤ꯫ ꯁ꯭ꯀ꯭ꯔꯤꯟꯗꯨꯗ ꯂꯨꯋꯥꯡꯕ ꯍꯥꯏꯅ ꯊꯣꯛꯂꯤꯕꯗꯨ ꯎꯕꯗ ꯇꯞꯅ, "ꯀꯩꯗꯧꯔꯖꯥꯠꯅꯣ ꯁꯤꯅꯕꯣ?" ꯋꯥꯍꯩꯁꯦ ꯍꯥꯏꯔꯒ ꯄꯥꯏꯈꯠꯂꯤ꯫ "ꯍꯜꯂꯣ, ꯀꯩꯗꯧꯔꯒꯦ?" ꯂꯨꯋꯥꯡꯕ ꯃꯔꯣꯜ ꯐꯥꯏꯔꯤ ꯐꯥꯏꯔꯤ ꯀꯞꯂꯒ, "ꯚꯥꯏ, ꯑꯩꯒꯤ ꯊꯃꯣꯏꯁꯤ ꯄꯨꯕ ꯉꯝꯗ꯭ꯔꯦ꯫" ꯁꯥꯡꯂꯕ ꯄꯨꯟꯁꯤ ꯈꯣꯡꯆꯠ ꯑꯁꯤꯗ ꯊꯦꯡꯅꯔꯤ ꯅꯪ ꯑꯩ, ꯑꯗꯨꯕꯨ ꯀꯔꯤ ꯃꯔꯝꯒꯤ ꯊꯦꯡꯅꯍꯟꯕꯅꯣ ꯈꯪꯗꯦ꯫ ꯀꯔꯤ ꯑꯔꯊꯕꯨ ꯍꯥꯏꯅꯤꯡꯂꯤꯕ? ꯊꯨꯡꯅꯕꯇꯅ ꯑꯁꯦꯡꯕ ꯅꯨꯡꯁꯤꯕꯔꯥ? ꯀꯠꯊꯣꯛꯄ ꯉꯝꯕ ꯅꯨꯡꯁꯤꯕꯗꯨꯕꯨꯗꯤ ꯑꯁꯦꯡꯕ ꯅꯨꯡꯁꯤꯕ ꯅꯠꯇꯕ꯭ꯔꯥ? ꯀꯜꯂꯛꯄ ꯃꯤꯍꯧꯔꯤꯕ ꯅꯨꯡꯁꯤꯕꯗꯨꯗꯤ ꯑꯁꯦꯡꯕ ꯅꯨꯡꯁꯤꯕꯔꯥ? ꯅꯪꯅ ꯅꯨꯡꯉꯥꯏꯅꯕꯒꯤꯗꯃꯛ ꯃꯁꯥꯒꯤ ꯅꯨꯡꯁꯤꯕ ꯀꯠꯊꯣꯛꯂꯛꯂꯤꯕ ꯃꯤꯑꯣꯏꯗꯨꯗꯤ ꯅꯪꯕꯨ ꯊꯃꯣꯏ ꯁꯦꯡꯅ ꯅꯨꯡꯁꯤꯗꯦ ꯍꯥꯏꯁꯤꯔꯥ? ꯂꯤꯟꯊꯣꯏꯅ ꯆꯥꯛ ꯊꯣꯡꯂꯤꯉꯩ ꯃꯃꯥ ꯕꯤꯅꯥꯁꯨ ꯅꯥꯀꯟꯗ ꯐꯝꯗꯨꯅ ꯏꯟꯁꯥꯡ ꯁꯦꯝꯂꯝꯕꯗꯒꯤ ꯃꯆꯥꯅꯨꯄꯤꯗ ꯌꯦꯡꯂꯒ, "ꯏꯕꯦꯝꯃ, ꯆꯥꯛ ꯇꯣꯛꯂꯒ ꯏꯃꯥꯒ ꯋꯥꯔꯤ ꯈꯔ ꯁꯥꯟꯅꯁꯤ꯫" ꯂꯤꯟꯊꯣꯏ ꯃꯃꯥꯗ ꯌꯦꯡꯂꯒ, "ꯀꯩ ꯋꯥꯔꯤꯅꯣ ꯏꯃꯥ? ꯕꯤꯅꯥ ꯑꯦꯟꯁꯥꯡ ꯁꯦꯝꯂꯤꯕꯗꯨ ꯂꯣꯏꯔꯗꯨꯅ ꯇꯞꯅ ꯂꯤꯟꯊꯣꯏꯔꯣꯝꯗ ꯄꯤꯁꯤꯜꯂꯛꯇꯨꯅ, "ꯍꯣꯔꯦꯟ ꯒ꯭ꯌꯥꯟ ꯇꯥꯅ ꯁꯥꯟꯅꯁꯤ꯫" ꯋꯥꯍꯩꯁꯦ ꯍꯥꯏꯔꯝꯂꯒ ꯊꯣꯛꯈ꯭ꯔꯦ ꯂꯤꯟꯊꯣꯏ꯫ ꯃꯃꯥꯒꯤ ꯋꯥꯍꯩꯁꯤꯡ ꯑꯗꯨꯗ ꯃꯔꯧꯗꯤ ꯂꯩꯔꯦ ꯈꯪꯂꯕꯅꯤ, ꯑꯗꯨꯕꯨ ꯃꯥ ꯃꯈꯥ ꯇꯥꯅ ꯍꯪꯂꯨꯗ꯭ꯔꯤ꯫ ꯑꯗꯨꯃꯛ ꯃꯥꯅ ꯇꯧꯔꯤꯕꯗꯨ ꯇꯨꯃꯤꯟ ꯇꯧꯗꯨ ꯂꯩ꯫ ꯀꯣꯏꯍꯧꯗꯤ ꯆꯥꯛꯁꯨ ꯂꯣꯏꯁꯤꯜꯂꯛꯇꯨꯅ ꯊꯤꯗꯣꯛꯂꯒ ꯃꯃꯥ ꯕꯤꯅꯥ ꯑꯃꯗꯤ ꯃꯧꯄ꯭ꯋꯥ ꯅꯥꯎꯕꯕꯨ ꯀꯧꯔꯛꯏ꯫ "ꯅꯥꯎꯕ, ꯆꯥꯛ ꯆꯥꯅꯕ ꯇꯧꯔꯨꯁꯤ ꯂꯥꯛꯑꯣ, ꯏꯃꯥꯁꯨ ꯀꯧꯔꯣ꯫" ꯅꯥꯎꯕ ꯑꯃꯗꯤ ꯕꯤꯅꯥꯁꯨ ꯇꯥꯔꯗꯨꯅ ꯆꯥꯛꯈꯨꯝꯗ ꯆꯪꯂꯛꯇꯨꯅ ꯇꯞꯅ ꯇꯞꯅ ꯐꯝꯊꯔꯛꯇꯨꯅ ꯆꯥꯛꯇꯨ ꯆꯥꯕ ꯍꯧꯒꯠꯈ꯭ꯔꯦ꯫ ꯅꯥꯎꯕ ꯆꯥꯛ ꯆꯥꯅ ꯆꯥꯅ, "ꯏꯃꯥ, ꯉꯁꯥꯏ ꯂꯥꯛꯑꯝꯕꯗꯨ ꯀꯅꯥꯅꯦ ꯍꯥꯏꯕꯅꯣ?" "ꯍꯩ, ꯆꯥꯛ ꯆꯥꯕꯗꯅꯦ ꯋꯥ ꯉꯥꯡꯅꯨ, ꯂꯣꯏꯔꯒ ꯍꯥꯏꯒꯦ ꯏꯃꯥ꯫" ꯃꯈꯣꯏ ꯑꯍꯨꯝꯗꯨ ꯆꯥꯛ ꯆꯥꯕ ꯂꯣꯏꯔꯗꯨꯅ ꯂꯣꯏꯁꯤꯟꯅꯈ꯭ꯔꯦ꯫ ꯂꯤꯟꯊꯣꯏꯁꯨ ꯀꯣꯜ ꯂꯤꯛ ꯋꯥꯏꯔꯝ ꯇꯥꯁꯤꯜꯂꯝꯂꯒ ꯂꯣꯏꯅ ꯂꯣꯏꯔꯒ ꯇꯞꯅ ꯊꯣꯛꯂꯛꯇꯨꯅ ꯃꯥꯒꯤ ꯀꯥꯗ ꯆꯪꯂꯛꯏ꯫ ꯑꯗꯨꯒ ꯇꯞꯅ ꯐꯃꯨꯡ ꯃꯁꯤꯗꯨꯗ ꯐꯝꯊꯔꯛꯏ꯫ ꯃꯥꯅ ꯍꯦꯛ ꯐꯝꯊꯔꯛꯄꯒ ꯇꯦꯕꯜꯗ ꯂꯥꯛꯂꯤꯕ ꯐꯣꯟ ꯑꯗꯨꯁꯨ ꯃꯥ ꯎꯔꯛꯏ꯫ ꯂꯤꯟꯊꯣꯏ ꯌꯦꯡꯗ꯭ꯔꯕꯁꯨ ꯈꯪꯏ ꯇꯧꯔꯛꯂꯤꯕꯗꯨ ꯂꯨꯋꯥꯡꯕ ꯑꯣꯏꯔꯝꯒꯅꯤ ꯍꯥꯏꯕ꯫ ꯂꯤꯟꯊꯣꯏ ꯇꯦꯕꯜꯗꯒꯤ ꯐꯣꯟꯗꯨ ꯂꯧꯔꯒ, "ꯍꯜꯂꯣ, ꯃꯇꯝ ꯌꯥꯝ ꯈꯪꯉꯤꯀꯣ?" ꯃꯥꯅꯤ, ꯇꯧꯔꯛꯂꯤꯕ ꯅꯨꯄꯥꯗꯨ ꯂꯨꯋꯥꯡꯕꯅꯤ꯫ ꯂꯨꯋꯥꯡꯕ ꯂꯤꯟꯊꯣꯏꯒꯤ ꯋꯥꯍꯩꯗꯨꯗ ꯏꯉꯛ ꯉꯛꯅ, "ꯀꯩꯅꯣ ꯃꯇꯝ ꯌꯥꯝ ꯈꯪꯉꯤꯕꯣ?" "ꯍꯣꯅꯦ, ꯑꯩꯅ ꯊꯕꯛ ꯍꯦꯛ ꯂꯣꯏꯔꯒ ꯆꯪꯉꯛꯄꯒ ꯅꯪꯅ ꯀꯣꯜ ꯇꯧꯔꯛꯏꯁꯤꯗꯤ꯫" ꯂꯨꯋꯥꯡꯕ ꯅꯣꯛꯂꯒ, "ꯑꯣꯍꯣ, ꯑꯗꯨꯒꯤ ꯑꯣꯏꯔꯦ꯫ ꯑꯩꯗꯤ ꯀꯩ ꯀꯩꯒ ꯃꯥꯜꯂꯨꯔꯦ꯫" ꯑꯗꯨꯕꯨ ꯀꯨꯏꯍꯧꯗꯦ, ꯕꯤꯅꯥ ꯃꯆꯥꯒꯤ ꯀꯥꯗ ꯂꯤꯟꯊꯣꯏꯕꯨ ꯀꯧꯔꯒ ꯆꯪꯂꯛꯏ꯫ "ꯕꯦꯝꯃ!" ꯂꯤꯟꯊꯣꯏ ꯅꯥꯗ ꯅꯞꯇꯨꯅ ꯊꯝꯂꯝꯕ ꯐꯣꯟ ꯑꯗꯨ ꯐꯠ ꯃꯈꯥꯗ ꯊꯝꯃꯤ꯫ ꯐꯣꯟꯗꯨꯁꯨ ꯃꯨꯊꯠꯍꯧꯗ꯭ꯔꯦ ꯃꯥ ꯀꯥꯎꯗꯅ꯫ ꯂꯨꯋꯥꯡꯕꯁꯨ ꯃꯨꯊꯠꯇꯦ, ꯑꯗꯨꯃꯛ ꯄꯥꯏꯗꯨꯅ ꯂꯩ꯫ ꯕꯤꯅꯥ ꯂꯤꯟꯊꯣꯏꯒꯤ ꯃꯅꯥꯛꯇ ꯇꯞꯅ ꯐꯝꯊꯔꯛꯇꯨꯅ ꯍꯪꯂꯛꯏ, "ꯏꯃꯥꯒꯤ ꯕꯦꯝꯃ, ꯉꯁꯤꯗꯤ ꯅꯉꯣꯟꯗ ꯏꯃꯥꯅꯦ ꯋꯥ ꯈꯔ ꯍꯪꯒꯦ꯫ ꯏꯀꯥꯏꯗꯅ ꯍꯦꯛꯇ ꯈꯨꯝꯂꯛꯎꯀꯣ꯫" "ꯀꯩꯗꯧꯔꯒꯦ ꯏꯃꯥ?" ꯕꯤꯅꯥ ꯂꯤꯟꯊꯣꯏꯗ ꯌꯦꯡꯂꯒ, "ꯏꯆꯥꯒꯤꯕꯨ ꯈꯪꯅꯖꯕꯒ ꯂꯩꯕ꯭ꯔꯣ?" ꯂꯤꯟꯊꯣꯏ ꯕꯤꯅꯥꯗ ꯌꯦꯡꯂꯒ, "ꯀꯩꯅꯣ ꯏꯃꯥ? ꯑꯗꯨꯔꯣ ꯍꯪꯒꯦꯕꯣ?" ꯕꯤꯅꯥ ꯇꯞꯅ ꯁꯣꯔ ꯑꯃ ꯍꯣꯟꯗꯣꯛꯂꯒ, "ꯉꯁꯥꯏ ꯑꯩꯒꯤ ꯊꯥꯏꯅꯒꯤ ꯏꯇꯥꯗꯣ, ꯌꯥꯏꯊꯣꯏꯒꯤꯅ ꯃꯃꯥ ꯃꯦꯝꯆꯥꯗꯣ ꯂꯥꯛꯑꯝꯃꯦ꯫" "ꯀꯩ ꯍꯥꯏꯔꯝꯃꯤꯅꯣ ꯏꯃꯥ?" "ꯅꯪꯕꯨ ꯃꯥꯒꯤ ꯅꯥꯏꯇꯣꯝ ꯌꯥꯎꯖꯕ ꯌꯥꯏꯊꯣꯏꯒꯤ ꯃꯃꯧ ꯑꯣꯏꯖꯔꯒꯦ ꯍꯥꯏꯗꯅ ꯍꯥꯏꯔꯝꯃꯤꯅꯦ꯫ ꯋꯥꯐꯝꯁꯤ ꯏꯃꯥꯅꯁꯨ ꯌꯥꯅꯤꯡꯏ꯫ ꯅꯄꯥ ꯅꯥꯕꯒꯤ ꯃꯇꯥꯡꯗ ꯃꯣꯏꯅ ꯄꯥꯡꯕꯤꯈꯤ ꯃꯇꯦꯡ ꯃꯌꯥꯝꯗꯣ ꯅꯤꯡꯁꯤꯡꯉꯨ꯫ ꯏꯆꯥꯕꯨ ꯃꯇꯦꯡꯁꯤꯡꯗꯨꯅ ꯃꯟꯇꯤꯛꯅꯒꯦ ꯍꯥꯏꯕꯃꯛꯇꯤ ꯅꯠꯇꯦ, ꯑꯗꯨꯕꯨ ꯏꯃꯥꯅ ꯀꯜꯂꯤꯉꯩ ꯏꯆꯥꯕꯨꯅꯦ ꯃꯐꯝ ꯆꯥꯅ ꯒ꯭ꯌꯥꯟ ꯇꯥꯕ ꯅꯨꯄꯥꯗ ꯊꯥꯖꯅꯤꯡꯏꯅꯦ꯫" ꯂꯤꯟꯊꯣꯏ ꯃꯃꯥꯒꯤ ꯋꯥꯍꯩꯗꯨꯗ, "ꯏꯃꯥ, ꯑꯩ ꯑꯗꯨ ꯌꯥꯕ ꯉꯝꯃꯣꯏ꯫ ꯌꯥꯏꯒ ꯑꯩꯒꯗꯤ ꯃꯔꯨꯞꯇꯒꯤ ꯍꯦꯟꯕ ꯋꯥꯈꯜ ꯈꯟꯕꯁꯨ ꯉꯝꯃꯣꯏ꯫" "ꯍꯩ, ꯑꯗꯨꯗꯤ ꯃꯇꯝꯅ ꯑꯗꯨꯝ ꯄꯨꯔꯛꯀꯗꯕꯅꯤ꯫ ꯍꯨꯏ ꯍꯧꯗꯣꯡ ꯐꯥꯎꯕ ꯂꯩꯃꯤꯟꯅꯔꯕꯗꯤ ꯅꯨꯡꯁꯤꯅꯔꯛꯏꯀꯣ꯫" "ꯏꯃꯥ, ꯑꯩ ꯌꯥꯕ ꯉꯝꯃꯣꯏ꯫ ꯌꯥꯗꯦ ꯍꯥꯏꯅ ꯍꯥꯏꯗꯣꯛꯄꯤꯈꯣ꯫" "ꯏꯃꯥꯒꯤ ꯑꯣꯏꯅꯗꯤ ꯌꯥꯅꯤꯡꯏ꯫ ꯁꯤꯗ ꯋꯥ ꯂꯣꯏꯔꯦ꯫ ꯅꯪꯒꯤ ꯈꯟꯕꯒꯤ ꯃꯇꯝ ꯅꯣꯡ ꯅꯤꯅꯤ ꯏꯃꯥꯅ ꯄꯤꯒꯅꯤ꯫ ꯉꯁꯤ ꯐꯥꯎꯕꯗꯅꯦ, ꯏꯃꯥꯅ ꯅꯪꯒꯤ ꯑꯄꯥꯝꯕꯗꯨ ꯇꯧꯍꯜꯂꯛꯄꯅꯤ꯫ ꯑꯗꯨꯕꯨ ꯍꯟꯗꯛꯀꯤꯁꯤꯗꯤ ꯏꯃꯥꯒꯤ ꯃꯥꯏ ꯉꯥꯛꯇꯕꯗꯤ ꯌꯥꯔꯔꯣꯏ꯫" ꯋꯥꯍꯩꯁꯦ ꯍꯥꯏꯔꯝꯂꯒ ꯕꯤꯅꯥ ꯀꯥꯗꯨꯗꯒꯤ ꯊꯣꯛꯈ꯭ꯔꯦ꯫ ꯂꯤꯟꯊꯣꯏ ꯃꯃꯥ ꯍꯦꯛ ꯊꯣꯛꯈꯤꯕ ꯀꯞꯂꯛꯏ꯫ ꯃꯃꯥꯍꯣꯏꯅ ꯇꯥꯈꯤꯅꯤꯁꯨ ꯄꯥꯈꯠꯇꯨꯅ ꯃꯆꯤꯟ ꯈꯨꯝꯖꯤꯟꯗꯨꯅ ꯀꯞꯄꯤ꯫ ꯉꯝꯂꯛꯇ꯭ꯔ ꯃꯥꯜꯂꯦ, ꯃꯣꯟꯗ ꯎꯞꯁꯤꯟꯗꯨꯅ ꯑꯃꯨꯛ ꯀꯞꯈ꯭ꯔꯦ꯫ ꯉꯁꯥꯏꯗꯒꯤ ꯂꯨꯋꯥꯡꯕ ꯕꯤꯅꯥꯅ ꯍꯥꯏꯔꯤꯕ ꯈꯨꯗꯤꯡ ꯂꯣꯏꯅ ꯇꯥꯔꯤꯕꯅꯤ꯫ ꯂꯤꯟꯊꯣꯏꯅ ꯀꯞꯂꯤꯕ ꯈꯣꯟꯖꯦꯜ ꯑꯗꯨꯁꯨ ꯇꯥꯏ, ꯑꯗꯨꯕꯨ ꯀꯨꯏꯅ ꯇꯥꯕ ꯉꯝꯂꯛꯇ꯭ꯔ ꯃꯥꯜꯂꯦ꯫ ꯐꯣꯟꯗꯨ ꯐꯨꯠ ꯀꯛꯊꯠꯂꯒ ꯐꯃꯨꯡ ꯑꯗꯨꯗ ꯐꯣꯟꯗꯨ ꯂꯥꯛꯇꯅ ꯂꯪꯁꯤꯜꯂꯤ꯫ ꯀꯅꯥꯅꯕꯨ ꯍꯔꯥꯎꯅꯤ? ꯃꯥꯒ ꯈꯪꯅꯔꯤꯕ ꯅꯨꯄꯤ ꯑꯃꯕꯨ ꯃꯤꯒꯤ ꯃꯧ ꯑꯣꯏꯖꯒꯦ ꯍꯥꯏꯅ ꯂꯥꯛꯂꯦ ꯍꯥꯏꯕꯗꯣ꯫ ꯃꯅꯥꯃꯛꯅ ꯇꯥꯔꯕꯗ ꯀꯅꯥꯒꯤ ꯅꯨꯄꯥꯒꯤ ꯊꯃꯣꯏꯅꯗꯤ ꯈꯥꯡꯕ ꯉꯝꯂꯨꯒꯅꯤ? ꯂꯨꯋꯥꯡꯕ ꯊꯃꯣꯏ ꯃꯥꯗꯨ ꯄꯨꯕ ꯉꯝꯂꯛꯇ꯭ꯔꯦ, ꯃꯥ ꯇꯁꯦꯡꯅ ꯉꯝꯂꯛꯇ꯭ꯔꯦ꯫ ꯄ꯭ꯔꯞ ꯄ꯭ꯔꯞ ꯀꯕꯣꯠ ꯂꯩꯔꯤꯕꯗꯨꯗ ꯆꯪꯁꯤꯜꯂꯛꯇꯨꯅ ꯍꯥꯡꯗꯣꯛꯂꯒ ꯋꯥꯏꯟ ꯕꯣꯇꯜ ꯑꯃ ꯂꯧꯊꯣꯛꯇꯨꯅ ꯃꯈꯨꯝ ꯍꯦꯛ ꯍꯥꯡꯕꯒ ꯗꯥꯏꯔꯦꯛ ꯕꯣꯇꯜ ꯑꯗꯨꯗꯒꯤ ꯒꯠ ꯒꯠ ꯊꯛꯆꯤꯜꯂꯤ꯫ ꯈꯔ ꯊꯛꯄꯒ ꯅꯤꯁꯥ ꯄꯥꯟꯕ ꯍꯧꯔꯛꯄꯗꯨꯗ ꯉꯁꯥꯏꯗꯒꯤ ꯈꯥꯡꯖꯤꯟꯗꯨꯅ ꯊꯝꯂꯝꯕ ꯃꯤꯠꯂꯨ ꯄꯤꯔꯥꯡꯁꯤꯡ ꯑꯗꯨ ꯃꯅꯤꯡ ꯇꯝꯅ ꯈꯖꯥꯏ ꯊꯛꯇ ꯆꯦꯟꯊꯔꯛꯏ, ꯑꯗꯨꯒ ꯇꯞꯅ ꯃꯆꯤꯟꯗꯁꯨ ꯁꯣꯜꯂꯤ꯫ "ꯃꯁꯤꯔꯥ? ꯃꯁꯤꯔꯥ ꯅꯨꯡꯁꯤꯒꯤ ꯃꯩꯁꯥ? ꯃꯁꯤꯔꯥ ꯃꯁꯤꯔꯣ ꯊꯃꯣꯏꯒꯤ ꯑꯁꯦꯡꯕ ꯅꯨꯡꯁꯤꯕ?" ꯁꯣꯐꯥꯗꯨꯗ ꯉꯥꯟꯊꯗꯨꯅ ꯐꯝꯂꯒ ꯐꯣꯟꯗꯨ ꯂꯧꯊꯣꯛꯇꯨꯅ ꯌꯥꯏꯊꯣꯏꯗ ꯀꯣꯜ ꯇꯧꯔꯤ꯫ ꯔꯤꯡ ꯑꯃꯅꯤ ꯆꯠꯄꯒ ꯌꯥꯏꯊꯣꯏꯁꯨ ꯐꯠ ꯄꯥꯏꯈꯠꯂꯛꯏ꯫ "ꯍꯜꯂꯣ, ꯀꯩꯗꯧꯔꯒꯦ?" ꯂꯨꯋꯥꯡꯕꯗꯨꯃꯛ ꯀꯞꯅ ꯀꯞꯅ ꯃꯔꯣꯜꯁꯨ ꯌꯨ ꯉꯥꯎꯕꯒꯤ ꯐꯥꯏꯔꯤ ꯐꯥꯏꯔꯤ ꯇꯧꯔꯒ, "ꯚꯥꯏ, ꯑꯩ ꯑꯩꯒꯤ ꯊꯃꯣꯏꯁꯤ ꯄꯨꯕ ꯉꯝꯗ꯭ꯔꯦ꯫" "ꯌꯥꯔꯦ ꯈꯥꯏꯔꯅꯨ, ꯅꯇꯨ ꯀꯥꯏꯅꯔꯕꯣ?" "ꯅꯪꯅꯗꯤ ꯈꯥꯏꯕ ꯑꯣꯏꯅ ꯈꯜꯂꯝꯕ ꯌꯥꯏ, ꯑꯗꯨꯕꯨ ꯁꯦꯡꯂꯕ ꯊꯃꯣꯏꯁꯤꯗꯤ ꯑꯩ ꯄꯨꯕ ꯉꯝꯗ꯭ꯔꯦ, ꯇꯁꯦꯡꯅ ꯄꯨꯕ ꯉꯝꯗ꯭ꯔꯦ꯫" "ꯍꯣꯏ, ꯑꯗꯨ ꯀꯩꯗꯧꯔꯒꯦꯕ?" "ꯉꯁꯤꯗꯤ ꯑꯩ ꯋꯥꯍꯪ ꯑꯃ ꯍꯪꯒꯦ꯫ ꯅꯪꯗꯣ, ꯅꯪꯒ ꯈꯪꯅꯔꯤꯕ ꯅꯨꯄꯤ ꯑꯃꯕꯨ ꯑꯩꯅ ꯃꯃꯧ ꯑꯣꯏꯖꯔꯒꯦ ꯍꯥꯏꯅ ꯍꯥꯏꯔꯛꯄꯗ ꯅꯪ ꯀꯩꯗꯧꯅꯤ? ꯍꯥꯏꯌꯨ ꯏꯇꯥꯎ, ꯅꯪ ꯀꯩꯗꯧꯅꯤ?" ꯌꯥꯏꯊꯣꯏ ꯐꯥꯒꯤ ꯑꯣꯏ ꯀꯩ ꯑꯣꯏ, "ꯀꯩꯗꯧꯅꯤꯒꯦ? ꯈꯨꯗꯛꯇ ꯆꯦꯟꯁꯤꯅꯤ꯫ ꯃꯣꯏ ꯍꯥꯏꯅꯕꯗꯣ ꯋꯥ ꯂꯦꯞꯅꯕꯗꯤ ꯅꯠꯇꯦꯗꯅ꯫" ꯂꯨꯋꯥꯡꯕ ꯌꯥꯏꯊꯣꯏꯒꯤ ꯋꯥꯍꯩꯗꯨꯗ ꯀꯔꯤꯒꯨꯝꯕ ꯑꯃ ꯈꯜꯂꯒ, "ꯑꯣꯀꯦ ꯚꯥꯏ, ꯑꯩ ꯉꯁꯤ ꯅꯨꯄꯤ ꯆꯦꯜꯂꯅꯤ꯫" ꯋꯥꯍꯩꯁꯦ ꯍꯥꯏꯔꯝꯂꯒ ꯐꯣꯟꯗꯨ ꯐꯠ ꯀꯛꯊꯠꯂꯤ, ꯑꯗꯨꯒ ꯍꯧꯒꯠꯂꯒ ꯇꯦꯕꯜꯗ ꯂꯩꯔꯤꯕ ꯒꯥꯔꯤꯒꯤ ꯁꯣꯗꯨ ꯄꯥꯏꯔꯒ ꯃꯈꯥꯗ ꯀꯨꯝꯊꯔꯛꯇꯨꯅ ꯒꯥꯔꯤꯗꯨ ꯄ꯭ꯔꯞ ꯄ꯭ꯔꯞ ꯊꯧꯗꯣꯛꯈ꯭ꯔꯦ꯫ ꯁꯅꯥ ꯃꯁꯥꯅ ꯑꯍꯤꯡꯁꯤꯗ ꯒꯥꯔꯤ ꯊꯧꯗꯣꯛꯈꯤꯕꯗꯨꯗ ꯃꯥ ꯄꯥꯈꯠꯅ ꯆꯦꯟꯊꯣꯔꯛꯂꯒ, "ꯍꯩꯃꯥ, ꯀꯗꯥꯏꯗꯅꯣ ꯏꯕꯨꯡꯉꯣ?" ꯂꯨꯋꯥꯡꯕ ꯃꯃꯥꯅ ꯍꯪꯂꯤꯕꯗꯨ ꯇꯥꯗꯅ ꯊꯧꯗꯨꯅ ꯆꯠꯈ꯭ꯔꯦ꯫ ꯒꯥꯔꯤꯗꯨ ꯑꯁꯨꯝ ꯊꯧꯔꯛꯄꯅ ꯂꯤꯟꯊꯣꯏꯍꯣꯏꯒꯤ ꯂꯩꯔꯛ ꯃꯆꯤꯟ ꯌꯧꯔꯛꯄꯗ ꯂꯤꯟꯊꯣꯏꯗ ꯀꯣꯜ ꯇꯧꯔꯛꯏ꯫ ꯂꯤꯟꯊꯣꯏꯁꯨ ꯀꯞꯂꯨꯕꯒꯤ ꯃꯈꯣꯜꯗꯨ ꯁꯤꯔꯤ ꯁꯤꯔꯤ ꯄꯥꯏꯈꯠꯂꯛꯏ꯫ "ꯍꯦꯜꯂꯣ꯫ ꯊꯣꯛꯂꯛꯑꯣ, ꯑꯩ ꯅꯣꯏ ꯊꯣꯡꯒꯥꯜꯗ ꯂꯩ꯫" ꯂꯤꯟꯊꯣꯏ ꯂꯨꯋꯥꯡꯕꯒꯤ ꯋꯥꯍꯩꯗꯨꯗ ꯃꯃꯤꯠ ꯃꯅꯥꯗꯨ ꯆꯞ ꯌꯨꯡꯅ, "ꯀꯩꯗꯧꯔꯤꯕ ꯅꯪꯗꯤ ꯑꯗꯨꯗ? ꯌꯨꯝꯗ ꯍꯜꯂꯣ, ꯊꯦꯡꯉꯦ꯫ ꯑꯍꯤꯡꯅꯤ, ꯍꯌꯦꯡ ꯐꯖꯅ ꯎꯅꯁꯦꯕ꯫" ꯂꯨꯋꯥꯡꯕ ꯇꯤꯡꯈꯠꯇꯅ ꯂꯥꯎꯔꯛꯏ꯫ "ꯎꯅꯕ꯭ꯔꯣ ꯑꯩꯅ ꯂꯥꯛꯏꯁꯦ, ꯍꯥ? ꯊꯣꯛꯂꯣꯗꯤ ꯊꯣꯛꯂꯣ꯫ ꯉꯁꯤ ꯊꯣꯛꯂꯛꯇ꯭ꯔꯕ ꯅꯪ ꯅꯨꯡꯉꯥꯏꯅꯤ꯫" "ꯇꯥꯗꯣꯟ, ꯁꯦ, ꯅꯪ ꯌꯨꯁꯨ ꯉꯥꯎ ꯃꯥꯜꯂꯦ꯫ ꯌꯨꯝꯗ ꯐꯖꯅ ꯍꯜꯂꯣ꯫ ꯍꯌꯦꯡ ꯑꯌꯨꯛ ꯐꯖꯅ ꯎꯅꯁꯦꯕ꯫ ꯅꯪ ꯊꯣꯛꯂꯛꯀꯦꯔꯥ ꯊꯣꯛꯂꯣꯏꯔꯥ? ꯇꯥꯇꯣꯟ, ꯑꯍꯤꯡꯁꯤꯗ꯫ ꯂꯨꯋꯥꯡꯕ ꯈꯣꯟꯗꯣ ꯈꯔ ꯀꯜꯂꯞꯅ, "ꯑꯩ ꯑꯇꯩ ꯇꯥꯅꯤꯡꯗꯦ꯫ ꯊꯣꯛꯂꯛꯀꯦꯔꯥ ꯊꯣꯛꯂꯣꯏꯔꯥ? ꯑꯗꯨ ꯈꯛꯇꯪ ꯍꯥꯏꯔꯛꯑꯣ꯫" ꯂꯤꯟꯊꯣꯏ ꯂꯨꯋꯥꯡꯕꯒꯤ ꯃꯑꯣꯡ ꯈꯪꯕꯅ ꯀꯔꯤ ꯇꯧꯈꯤꯒꯗꯒꯦ ꯄꯥꯈꯠꯄꯅ ꯃꯆꯤꯟꯗ ꯊꯣꯛꯄ ꯑꯃ ꯍꯦꯛꯇ ꯍꯥꯏꯔꯛꯏ꯫ "ꯍꯣꯏ, ꯍꯣꯏ, ꯂꯩꯔꯝꯃꯣ꯫" ꯋꯥꯍꯩꯁꯤ ꯍꯥꯏꯔꯒ ꯆꯨꯅꯤ ꯑꯃ ꯂꯧꯗꯨꯅ ꯃꯀꯣꯛꯇ ꯌꯦꯠꯁꯤꯜꯂꯒ ꯇꯞꯅ ꯊꯣꯡ ꯍꯥꯡꯂꯒ ꯊꯣꯡꯒꯥꯜꯂꯣꯝꯗ ꯄ꯭ꯔꯞ ꯄ꯭ꯔꯞ ꯊꯣꯛꯂꯛꯏ꯫ ꯒꯦꯠ ꯍꯦꯛ ꯍꯥꯡꯕꯒ ꯂꯨꯋꯥꯡꯕꯒꯤ ꯒꯥꯔꯤ ꯂꯩꯔꯝꯕꯗꯨꯗ ꯒ꯭ꯂꯥꯁ ꯑꯗꯨꯗ ꯃꯈꯨꯠꯇꯨꯅ ꯊꯤꯜꯂꯤ꯫ ꯂꯨꯋꯥꯡꯕꯁꯨ ꯊꯣꯡꯗꯨ ꯐꯠ ꯍꯥꯡꯗꯣꯔꯛꯂꯒ, "ꯀꯥꯈꯠꯂꯛꯑꯣ꯫" ꯂꯤꯟꯊꯣꯏꯁꯨ ꯍꯥꯏꯕ ꯏꯟꯕꯒꯤ ꯃꯇꯧꯗ ꯄ꯭ꯔꯞ ꯄ꯭ꯔꯞ ꯀꯥꯈꯠꯇꯨꯅ ꯐꯝꯂꯛꯏ꯫ ꯑꯗꯨꯒ ꯂꯨꯋꯥꯡꯕꯗ ꯑꯣꯟꯁꯤꯟꯗꯨꯅ, "ꯀꯩꯅꯣ ꯑꯍꯤꯡꯁꯤꯗ ꯍꯥꯏꯒꯗꯕꯗꯣ? ꯌꯨꯁꯨ ꯊꯛꯂꯩ ꯃꯥꯜꯂꯦ꯫ ꯍꯥꯏꯒꯗꯕꯗꯣ ꯄ꯭ꯔꯞ ꯄ꯭ꯔꯞ ꯍꯥꯏꯔꯣꯁꯦ꯫ ꯃꯤꯅ ꯎꯔꯒ ꯐꯖꯗꯦ꯫ ꯏꯃꯥ ꯍꯣꯏ ꯑꯃꯨꯛ ꯊꯣꯛꯂꯛꯑꯗꯤ ꯐꯖꯔꯣꯏꯕ꯫" ꯂꯨꯋꯥꯡꯕ ꯂꯤꯟꯊꯣꯏꯅ ꯍꯥꯏꯔꯤꯕꯒ ꯑꯗꯨ ꯇꯥꯗ, "ꯉꯁꯤ ꯆꯦꯜꯂꯗꯧꯅꯤ꯫" ꯋꯥꯍꯩꯁꯤ ꯍꯥꯏꯔꯒ ꯒꯥꯔꯤꯗꯨ ꯐꯨꯜ ꯁ꯭ꯄꯤꯗꯇ ꯊꯧꯈ꯭ꯔꯦ꯫ ꯀꯅꯥꯒꯤꯅ ꯄꯟꯊꯨꯡ, ꯀꯅꯥꯒꯤꯅ ꯀꯥꯏꯅꯕ, ꯀꯅꯥꯅꯁꯨ ꯈꯪꯕ ꯉꯝꯕ ꯅꯠꯇꯦ꯫ ꯅꯣꯡꯗꯝꯕ ꯃꯥꯒꯤ ꯊꯧꯑꯣꯏꯁꯤꯅꯤ꯫ ꯃꯄꯨ ꯃꯍꯥꯛꯀꯤ ꯑꯄꯥꯝꯕꯅꯤ꯫ ꯌꯥꯏꯊꯣꯏ ꯂꯨꯋꯥꯡꯕꯅ ꯐꯣꯟ ꯍꯦꯛ ꯊꯝꯈꯤꯕꯒ ꯐꯣꯟꯗꯨ ꯌꯦꯡꯂꯒ, "ꯃꯁꯤꯅ ꯇꯧꯕ ꯊꯕꯛꯁꯦ ꯖꯨꯇꯤ ꯆꯥꯗꯕꯅꯤ ꯑꯩꯗꯤꯕ꯫" ꯋꯥꯍꯩꯁꯦ ꯍꯥꯏꯔꯝꯂꯒ ꯐꯣꯟꯗꯨ ꯇꯦꯕꯜ ꯃꯆꯤꯟ ꯑꯗꯨꯗ ꯊꯝꯂꯝꯂꯒ ꯃꯈꯥꯗ ꯀꯨꯝꯊꯔꯛꯏ꯫ ꯑꯗꯨꯒ ꯂꯤꯁꯤꯡꯂꯨꯏ ꯀꯥꯗ ꯍꯥꯏꯐꯦꯠ ꯌꯦꯡꯂꯛꯏ꯫ ꯂꯤꯁꯤꯡꯂꯨꯏꯅ ꯇꯨꯝꯂꯒ ꯂꯩꯔꯤꯕꯗꯨ ꯎꯕꯗ ꯅꯣꯛꯐꯦꯠ ꯇꯧꯅ ꯅꯨꯄꯤ ꯃꯉꯣꯟꯗ ꯉꯥꯏꯍꯥꯛ ꯌꯦꯡꯂꯝꯂꯒ ꯇꯞꯅ ꯊꯣꯡ ꯑꯗꯨ ꯂꯣꯟꯁꯤꯟꯕꯤꯔꯝꯂꯒ ꯆꯥꯛꯈꯨꯝꯗ ꯆꯪꯉꯛꯇꯨꯅ ꯐ꯭ꯔꯤꯖꯇꯒꯤ ꯏꯁꯤꯡ ꯕꯣꯇꯜ ꯑꯃ ꯂꯧꯊꯣꯛꯇꯨꯅ ꯊꯛꯂꯒ ꯃꯥꯒꯤ ꯀꯥꯗ ꯀꯥꯈꯠꯈ꯭ꯔꯦ꯫ ꯂꯤꯁꯤꯡꯂꯨꯏ ꯌꯥꯏꯊꯣꯏꯅ ꯃꯉꯣꯟꯗ ꯌꯦꯡꯂꯝꯂꯤꯕ ꯑꯗꯨ ꯃꯥ ꯈꯪꯂꯤꯕꯅꯤ꯫ ꯀꯔꯤꯒꯤꯗꯤ ꯈꯪꯂꯣꯏ꯫ ꯇꯨꯝꯗꯅ ꯇꯨꯃꯤꯟꯅ ꯍꯤꯞꯄ ꯑꯣꯏꯕꯅ ꯌꯥꯏꯊꯣꯏ ꯃꯊꯛꯇ ꯀꯥꯈꯠꯈꯤꯕ ꯃꯈꯣꯜꯗꯨ ꯇꯥꯕꯒ ꯇꯞꯅ ꯍꯤꯞꯂꯝꯕꯗꯒꯤ ꯍꯧꯒꯠꯇꯨꯅ ꯐꯃꯨꯡ ꯃꯌꯥꯏꯗꯨꯗ ꯐꯝꯗꯨꯅ ꯃꯆꯤꯟꯗ ꯇꯞꯅ ꯁꯣꯜꯂꯤ꯫ "ꯑꯩꯅ ꯇꯧꯔꯤꯕꯁꯤꯕꯨ, ꯃꯁꯤꯕꯨ ꯆꯨꯝꯂꯤꯕ꯭ꯔꯥ?" ꯋꯥꯍꯩꯁꯤ ꯍꯥꯏꯔꯒ ꯃꯪꯗꯨꯅ ꯂꯩ꯫ ꯃꯪꯗꯨꯅ ꯂꯩꯔꯤꯉꯩ ꯎꯔꯛꯏ ꯅꯣꯛꯃꯤ ꯅꯣꯛꯃꯤ ꯅꯣꯛꯄ ꯃꯥꯏꯊꯣꯡ ꯑꯗꯣ꯫ ꯄꯨꯟꯁꯤ ꯂꯝꯕꯤ ꯈꯨꯗꯤꯡ ꯈꯨꯠꯁꯝꯅꯗꯨꯅ ꯆꯠꯃꯤꯟꯅꯁꯤ ꯍꯥꯏꯔꯝꯕ ꯅꯠꯇꯕ꯭ꯔꯥ? ꯑꯗꯨꯒ ꯉꯁꯤꯅ ꯀꯔꯤ? ꯌꯥꯏꯊꯣꯏ ꯃꯌꯨꯝꯗ ꯃꯄꯥ ꯅꯥꯏ ꯍꯥꯏꯗꯨꯅ ꯄꯥꯎ ꯄꯤꯔꯛꯄꯗꯒꯤ ꯃꯌꯨꯝꯗ ꯍꯟꯅꯕꯒꯤꯗꯃꯛ ꯃꯐꯤ ꯃꯔꯣꯜꯁꯤꯡ ꯑꯗꯨ ꯄꯨꯔꯛꯂꯤꯕ ꯁꯨꯏꯠꯀꯦꯁ ꯑꯗꯨꯗ ꯍꯥꯞꯆꯤꯜꯂꯤꯉꯩ ꯂꯤꯆꯤꯡꯂꯨꯏ ꯊꯣꯡꯖꯤꯜ ꯑꯗꯨ ꯂꯦꯞꯇꯨꯅ ꯅꯨꯄꯥ ꯃꯥꯅ ꯇꯧꯔꯤꯕꯗꯨ ꯌꯦꯡꯖꯗꯨꯅ ꯂꯩ꯫ ꯂꯤꯆꯤꯡꯂꯨꯏ ꯂꯝꯍꯦꯟꯕꯤ ꯃꯤꯠꯂꯨ ꯄꯤꯔꯥꯡ ꯑꯗꯨꯁꯨ ꯅꯤꯡꯉꯥꯏ ꯇꯧꯒꯅꯨ ꯌꯥꯗ ꯏꯔꯥ ꯊꯥꯡꯂꯛꯏ꯫ ꯌꯥꯏꯊꯣꯏꯅ ꯇꯞꯅ ꯑꯣꯟꯊꯣꯔꯛꯄꯗ ꯂꯤꯆꯤꯡꯂꯨꯏꯅ ꯇꯧꯔꯝꯂꯤꯕ ꯃꯇꯧꯗꯨ ꯎꯕꯗ ꯇꯞꯅ ꯀꯧꯔꯛꯏ꯫ "ꯂꯤꯆꯤꯡ!" ꯂꯤꯆꯤꯡꯂꯨꯏ ꯅꯣꯟꯊꯗꯨꯅ ꯂꯩꯔꯝꯕꯗꯒꯤ ꯅꯨꯄꯥ ꯃꯥꯅ ꯀꯧꯔꯛꯂꯤꯕꯗꯨꯗ ꯌꯦꯡꯂꯛꯏ꯫ ꯌꯥꯏꯊꯣꯏ ꯃꯇꯧ ꯑꯗꯨꯗ ꯇꯞꯅ, "ꯊꯣꯡꯖꯤꯟ ꯄꯥꯟꯗꯨ ꯂꯦꯞꯄ ꯐꯠꯇꯦ, ꯃꯅꯨꯡꯗ ꯆꯪꯉꯣ꯫" ꯂꯤꯆꯤꯡꯂꯨꯏꯁꯨ ꯇꯞꯅ ꯆꯪꯉꯛꯇꯨꯅ ꯅꯨꯄꯥ ꯑꯃꯒ ꯃꯥꯌꯣꯛꯅꯅ ꯂꯦꯞꯇꯨꯅ ꯂꯩ꯫ ꯅꯨꯄꯤ ꯃꯥꯗꯨ ꯂꯝꯍꯦꯟꯕꯤ ꯃꯇꯧ ꯎꯠꯇꯨꯅ ꯍꯤꯛ ꯂꯥꯎꯅ ꯀꯞꯂꯛꯏ꯫ ꯌꯥꯏꯊꯣꯏ ꯅꯣꯟꯊꯗꯨꯅ ꯀꯞꯂꯤꯕꯤ ꯅꯨꯄꯤ ꯃꯥꯕꯨ ꯇꯞꯅ ꯂꯦꯡꯖꯨꯝ ꯑꯗꯨꯗ ꯄꯥꯏꯔꯒ ꯅꯣꯛꯃꯤ ꯅꯣꯛꯃꯤ, "ꯑꯉꯥꯎꯕꯤꯁꯤꯗꯤ, ꯁꯥꯔ ꯗꯣꯛꯇꯔ ꯅꯪ ꯂꯧꯕ ꯂꯥꯛꯈꯤꯅꯤ꯫ ꯀꯩꯒꯤ ꯀꯞꯄꯤꯅꯣ?" ꯂꯤꯆꯤꯡꯂꯨꯏ ꯈꯨꯝꯗꯦ, ꯑꯗꯨꯃꯛ ꯀꯞꯂꯒ ꯂꯩ꯫ ꯌꯥꯏꯊꯣꯏ ꯀꯞꯂꯤꯕꯤ ꯅꯨꯄꯤ ꯃꯥꯕꯨ ꯃꯃꯥꯏ ꯄꯥꯏꯔꯒ ꯅꯣꯟꯈꯠꯍꯜꯂꯤ꯫ ꯎꯔꯦ ꯅꯨꯄꯤ ꯃꯥꯒꯤ ꯃꯤꯠꯂꯨꯒꯤ ꯄꯤꯔꯥꯡꯁꯤꯡ ꯑꯗꯨ꯫ ꯌꯥꯏꯊꯣꯏ ꯇꯞꯅ, "ꯅꯪ ꯁꯥꯔ ꯗꯣꯛꯇꯔꯕꯨ ꯊꯥꯖꯕ ꯅꯠꯇ꯭ꯔꯣ?" ꯂꯤꯆꯤꯡꯂꯨꯏ ꯊꯥꯖꯩ ꯍꯥꯏꯕꯒꯨꯝ ꯃꯀꯣꯛ ꯅꯣꯝꯂꯛꯏ꯫ ꯌꯥꯏꯊꯣꯏ ꯃꯇꯧ ꯑꯗꯨ ꯅꯣꯛꯃꯤ ꯅꯣꯛꯃꯤ, "ꯑꯗꯨꯗꯤ ꯁꯥꯔ ꯗꯣꯛꯇꯔꯅ ꯉꯁꯥꯏꯗꯩ ꯍꯥꯏꯁꯦ ꯅꯪ ꯇꯥꯗ꯭ꯔꯤꯁꯤ ꯀꯩꯒꯤꯅꯣ?" ꯂꯤꯆꯤꯡꯂꯨꯏ ꯀꯔꯤꯁꯨ ꯈꯨꯝꯗ ꯑꯗꯨꯃꯛ ꯀꯞꯂꯒ ꯂꯩ꯫ ꯌꯥꯏꯊꯣꯏ ꯇꯞꯅ ꯂꯤꯆꯤꯡꯂꯨꯏꯒꯤ ꯇꯥꯔꯛꯂꯤꯕ ꯃꯤꯠꯂꯨ ꯄꯤꯔꯥꯡꯁꯤꯡ ꯑꯗꯨ ꯇꯩꯊꯣꯛꯄꯤꯔꯛꯏ꯫ ꯑꯗꯨꯒ ꯈꯪꯍꯧꯗꯦ, ꯌꯥꯏꯊꯣꯏ ꯇꯞꯅ ꯑꯃꯨꯛ ꯆꯤꯟꯕꯥꯜ ꯑꯗꯨꯅ ꯅꯨꯄꯤ ꯃꯥꯒꯤ ꯂꯥꯏꯕꯛꯇ ꯑꯃꯨꯛ ꯊꯦꯡꯂꯛꯏ꯫ ꯑꯗꯨꯒ ꯅꯨꯄꯤ ꯃꯥꯕꯨ ꯃꯊꯥꯗ ꯆꯦꯠꯅ ꯀꯣꯟꯁꯤꯟꯕꯤꯔꯛꯇꯨꯅ ꯇꯞꯅ ꯍꯥꯏꯔꯛꯏ, "ꯍꯧꯖꯤꯛꯇꯤ ꯑꯩꯕꯨ ꯊꯥꯖꯔꯕ ꯅꯠꯇ꯭ꯔꯥ? ꯑꯩ ꯅꯪꯕꯨ ꯁꯣꯏꯗꯅ ꯂꯧꯕ ꯂꯥꯛꯀꯅꯤ꯫ ꯊꯥꯖꯧ ꯂꯤꯆꯤꯡ, ꯑꯩꯒꯤ ꯊꯃꯣꯏꯁꯤꯗ ꯅꯪꯒꯤ ꯃꯐꯝ ꯅꯠꯇꯅ ꯀꯅꯥꯒꯤꯁꯨ ꯂꯩꯇꯦ꯫" ꯄꯤꯅꯈ꯭ꯔꯦ ꯊꯥꯖꯕꯁꯨ ꯊꯥꯗꯣꯛꯂꯣꯏ, ꯂꯦꯡꯗꯅ ꯂꯩ꯫ ꯑꯩ ꯅꯪꯕꯨ ꯂꯧꯕ ꯂꯥꯛꯀꯅꯤ ꯍꯥꯏꯕ ꯅꯨꯄꯤ ꯃꯥꯅꯁꯨ ꯌꯥꯈ꯭ꯔꯦ꯫ ꯍꯥꯏꯔꯛꯈ꯭ꯔꯦ, ꯑꯩ ꯅꯪꯕꯨ ꯉꯥꯏꯔꯝꯒꯦ, ꯁꯣꯏꯗꯅ ꯂꯧꯕ ꯂꯥꯛꯑꯣ, ꯑꯩ ꯉꯥꯏꯔꯝꯒꯦ꯫ ꯀꯅꯥꯕꯨ ꯍꯥꯟꯅ ꯌꯦꯡꯗ ꯅꯪꯕꯨ ꯂꯥꯛꯄ ꯉꯥꯏꯔꯝꯒꯦ" ꯍꯥꯏꯅ꯫ ꯕꯣꯅꯤꯁ ꯃꯄꯥꯟꯗꯒꯤ, "ꯗꯣꯛꯇꯔ, ꯂꯣꯏꯔꯕ꯭ꯔꯣ?" ꯌꯥꯏꯊꯣꯏ ꯅꯨꯄꯤ ꯃꯥꯕꯨ ꯀꯣꯜꯂꯝꯕꯗꯒꯤ ꯇꯞꯅ ꯊꯥꯗꯣꯛꯄꯤꯔꯦ, ꯑꯗꯨꯒ ꯑꯗꯨꯃꯛ ꯅꯣꯛꯃꯤ ꯅꯣꯛꯃꯤ ꯌꯦꯡꯂꯒ, "ꯁꯥꯔ, ꯗꯣꯛꯇꯔ ꯆꯠꯂꯨꯈꯤꯒꯦꯀꯣ, ꯐꯖꯅ ꯂꯩꯔꯝꯃꯣ꯫" ꯋꯥꯍꯩꯁꯦ ꯍꯥꯏꯔꯒ ꯊꯣꯛꯈ꯭ꯔꯦ꯫ ꯂꯤꯁꯤꯡꯂꯨꯏꯁꯨ ꯊꯣꯡꯖꯤꯜ ꯑꯗꯨ ꯂꯦꯞꯂꯒ ꯅꯨꯄꯥ ꯃꯥꯅ ꯒꯥꯔꯤ ꯀꯥꯈꯠꯈꯤꯕꯗꯨ ꯌꯦꯡꯂꯤ꯫ ꯌꯥꯏꯊꯣꯏ ꯒꯥꯔꯤꯗꯨ ꯀꯥꯈꯠꯂꯝꯗꯥꯏ ꯐꯥꯎ ꯅꯨꯄꯤ ꯃꯉꯣꯟꯗ ꯍꯟꯅ ꯌꯦꯡꯂꯝꯃꯤ꯫ ꯂꯤꯁꯤꯡꯂꯨꯏ ꯑꯗꯨꯃꯛ ꯄꯤꯔꯥꯡꯁꯤꯡꯗꯨ ꯆꯦꯟꯊꯔꯛꯏ꯫ ꯊꯦꯝꯕꯤꯅꯕ ꯀꯅꯥ ꯂꯩꯇ꯭ꯔꯦ ꯃꯇꯥꯒꯨꯝ ꯃꯅꯤꯡ ꯇꯝꯅ ꯆꯦꯟꯊꯔꯛꯏ꯫ ꯇꯥꯝꯍꯧꯔꯤ, ꯂꯩꯍꯧꯔꯦ ꯅꯤꯡꯉꯥꯏ ꯆꯥꯎꯕꯤ ꯏꯉꯥꯎ ꯉꯥꯎꯖꯕꯤ ꯅꯨꯖꯥ ꯃꯍꯥꯛꯇꯨ꯫ ꯑꯗꯨꯕꯨ ꯄꯤꯔꯝꯕꯅꯤ ꯈꯨꯗꯣꯜ ꯑꯣꯏꯅ ꯅꯨꯄꯥ ꯃꯥꯒꯤ ꯊꯃꯣꯏ ꯂꯦꯡꯗꯅ ꯊꯝꯃꯨ ꯍꯥꯏꯅ꯫ ꯂꯧꯍꯧꯏ ꯅꯨꯄꯤ ꯃꯥꯁꯨ ꯆꯦꯛꯁꯤꯟꯅ ꯀꯅꯥ ꯎꯍꯟꯅ ꯊꯝꯒꯅꯤ ꯍꯥꯏꯅ꯫ ꯂꯤꯁꯤꯡꯂꯨꯏ ꯆꯠꯈ꯭ꯔꯤꯕ ꯅꯨꯄꯥ ꯃꯥꯒꯤ ꯒꯥꯔꯤꯗꯨ ꯃꯤꯠꯃꯥꯡꯗꯒꯤ ꯂꯥꯟꯊꯣꯛꯇ꯭ꯔꯤ ꯐꯥꯎꯕ ꯌꯦꯡꯗꯨꯅ ꯑꯗꯨꯃꯛ ꯂꯩ꯫ ꯌꯥꯏꯊꯣꯏ ꯒꯥꯔꯤ ꯃꯅꯨꯡꯗ ꯐꯝꯅ ꯐꯝꯅ ꯃꯥꯒꯤ ꯐꯣꯟ ꯑꯗꯨ ꯄꯨꯊꯣꯛꯇꯨꯅ ꯃꯃꯥꯡꯗ ꯂꯤꯁꯤꯡꯂꯨꯏꯅ ꯅꯝꯕꯤꯈꯤꯕ ꯐꯣꯇꯣ ꯑꯃ ꯑꯥꯏꯖꯤꯗ ꯑꯞꯂꯣꯗ ꯇꯧꯏ꯫ ꯀꯦꯞꯁꯟꯗꯁꯨ ꯏꯔꯤ, "ꯎꯈ꯭ꯔꯨꯜꯗ ꯑꯩꯒꯤ ꯊꯋꯥꯏ ꯂꯩꯍꯧꯔꯦ꯫" ꯀꯦꯞꯁꯟꯗꯨꯒꯤ ꯑꯥꯔꯊ ꯑꯈꯪꯕ ꯃꯤꯅꯗꯤ ꯈꯪꯒꯅꯤ, ꯈꯪꯗꯕ ꯃꯤꯅꯗꯤ ꯀꯔꯤꯅꯣ ꯃꯥꯅ ꯍꯥꯏꯔꯤꯁꯤ ꯈꯜꯂꯝꯒꯅꯤ꯫ ꯌꯥꯏꯊꯣꯏ ꯐꯣꯇꯣ ꯑꯗꯨ ꯍꯦꯛ ꯑꯞꯂꯣꯗ ꯇꯧꯈꯤꯕꯒ ꯐꯣꯟ ꯑꯗꯨ ꯂꯣꯛ ꯇꯧꯁꯤꯜꯂꯒ ꯊꯣꯡꯅꯥꯎꯔꯣꯝꯗ ꯑꯣꯟꯊꯣꯛꯇꯨꯅ ꯇꯨꯃꯤꯟ ꯐꯝꯗꯨꯅ ꯃꯍꯥꯛ ꯂꯩ꯫ ꯅꯨꯄꯥ ꯃꯥꯒꯤ ꯅꯣꯛꯃꯤ ꯅꯣꯛꯃꯤ ꯃꯥꯏꯊꯣꯡꯗꯨꯅ ꯀꯅꯥꯗꯁꯨ ꯎꯠꯊꯣꯛꯇꯕꯅꯤ꯫ ꯅꯨꯄꯥ ꯑꯃꯒꯤ ꯊꯃꯣꯏꯗꯨꯁꯨ ꯋꯥꯔꯤꯕꯅꯤ꯫ ꯑꯁꯨꯝ ꯅꯛꯅ ꯂꯩꯔꯝꯕ ꯊꯃꯣꯏꯒꯤ ꯂꯥꯏꯔꯦꯝꯕꯤ ꯑꯃꯒ ꯂꯥꯞꯅꯕꯗ ꯐꯥꯎꯕ ꯊꯃꯣꯏꯒꯤ ꯑꯣꯏꯕ ꯑꯋꯥꯕꯗꯨꯗꯤ ꯐꯥꯎꯗ꯭ꯔꯤꯕ ꯃꯤꯅ ꯈꯪꯂꯔꯣꯏ ꯍꯥꯏꯕꯗꯨꯅꯤ꯫ ꯌꯥꯏꯊꯣꯏ ꯅꯥꯀꯜꯗ ꯎꯔꯤꯕ ꯆꯤꯡꯁꯥꯡ ꯄꯔꯦꯡ ꯎꯃꯪ ꯋꯥꯃꯪ ꯀꯌꯥ ꯑꯗꯨꯒꯤ ꯃꯔꯛꯇ ꯃꯥꯒꯤ ꯂꯤꯁꯤꯡꯅ ꯍꯔꯥꯎ ꯍꯔꯥꯎ ꯃꯤꯅꯣꯛꯅ ꯂꯩꯇꯦꯡꯗꯨꯅ ꯂꯩꯕꯒꯨꯝ ꯐꯥꯎꯏ꯫ ꯑꯗꯨꯒ ꯑꯃꯨꯛꯁꯨ ꯅꯨꯄꯥ ꯃꯥꯅ ꯆꯠꯂꯝꯗꯥꯏ ꯃꯤꯀꯨꯞꯇ ꯁꯤꯟꯊꯍꯧꯕ ꯃꯤꯠꯂꯨ ꯄꯤꯔꯥꯡ ꯑꯗꯨꯁꯨ ꯃꯔꯧ ꯆꯥꯎꯏ꯫ ꯅꯨꯄꯥ ꯃꯥꯕꯨ ꯈꯣꯡ ꯊꯥꯡꯗꯨꯅ ꯆꯠꯈꯤꯕ ꯌꯥꯔꯣꯏ ꯍꯥꯏꯅ ꯐꯥꯕꯒꯨꯝ ꯇꯧꯏ꯫ ꯕꯣꯅꯤꯁ ꯒꯥꯔꯤ ꯊꯧꯅ ꯊꯧꯅ, "ꯗꯣꯛꯇꯔ, ꯑꯩꯈꯣꯏꯒꯤꯁꯤꯗ ꯑꯃꯨꯛ ꯀꯣꯏꯕ ꯂꯥꯛꯎꯀꯣ꯫" ꯌꯥꯏꯊꯣꯏ ꯅꯣꯛꯂꯒ, "ꯂꯥꯛꯀꯦꯗꯣ ꯌꯥꯝ ꯋꯥꯠꯂꯤꯗ꯫ ꯑꯗꯣ ꯏꯄꯥ ꯌꯥꯏꯄꯨꯏꯗꯤ ꯎꯈ꯭ꯔꯨꯜꯗ ꯕꯁ ꯄꯥꯔꯀꯤꯡꯗ ꯉꯥꯏꯔꯝꯒꯦ ꯍꯥꯏ꯫" "ꯍꯣꯏ, ꯉꯁꯥꯏ ꯍꯥꯏꯔꯝꯃꯦ ꯆꯠꯂꯝꯗꯥꯏꯗ꯫" ꯑꯁꯨꯝ ꯋꯥꯔꯤ ꯁꯥꯟꯅ ꯁꯥꯟꯅꯗꯨꯅ ꯆꯠꯈ꯭ꯔꯦ꯫ ꯌꯥꯏꯊꯣꯏꯁꯨ ꯇꯥꯝꯈ꯭ꯔꯦ꯫ ꯅꯨꯄꯤ ꯃꯥꯒꯤ ꯃꯐꯝꯗꯒꯤ ꯂꯩꯍꯧꯕꯅꯤ꯫ ꯅꯨꯄꯥ ꯃꯥꯒꯤ ꯊꯃꯣꯏꯗꯤ ꯁꯤꯟꯅꯔꯝꯕꯅꯤ ꯅꯨꯄꯤ ꯃꯉꯣꯟꯗ ꯆꯦꯛꯁꯤꯟꯅ ꯊꯝꯃꯨ, ꯀꯅꯥ ꯎꯍꯟꯒꯅꯨ ꯍꯥꯏꯅ꯫ ꯂꯤꯆꯤꯡꯂꯨꯏ ꯃꯪꯂꯥꯟ ꯑꯗꯨꯗꯒꯤ ꯒ꯭ꯌꯥꯟ ꯈꯪꯂꯛ ꯂꯥꯛꯏ꯫ ꯇꯥꯏꯕꯪꯗꯁꯨ ꯃꯤꯠꯂꯨꯗꯒꯤ ꯄꯤꯔꯥꯡꯗꯤ ꯁꯤꯟꯊꯔꯝꯃꯤ꯫ ꯁꯤꯟꯊꯔꯤꯕ ꯄꯤꯔꯥꯡꯁꯤꯡ ꯑꯗꯨ ꯇꯞꯅ ꯇꯩꯊꯣꯛꯂꯒ, "ꯃꯣꯠꯃꯟꯈ꯭ꯔꯦ ꯅꯪꯒꯤ ꯃꯤꯅꯨꯡꯁꯤꯁꯦ꯫ ꯅꯪꯅ ꯃꯤꯅꯨꯡꯁꯤ ꯎꯠꯄꯅ ꯅꯅꯥꯛꯇꯒꯤ ꯂꯥꯞꯅ ꯆꯠꯀꯦ ꯍꯥꯏꯔꯁꯨ ꯑꯩ ꯉꯝꯗꯕꯅꯦ꯫ ꯅꯪꯒꯤ ꯃꯅꯥꯛꯇ ꯂꯩꯕꯤꯔꯒ ꯃꯤꯅꯣꯛ ꯇꯝꯖꯒꯗ꯭ꯔꯥ ꯈꯟꯖꯕꯅꯦ, ꯑꯗꯨꯕꯨ ꯑꯣꯟꯅ ꯇꯩꯅꯔꯝꯃꯦ꯫ ꯑꯩꯅ ꯅꯅꯥꯛꯇ ꯂꯩꯔꯒ ꯅꯪꯕꯨ ꯍꯦꯟꯅ ꯃꯩꯆꯥꯛ ꯍꯥꯞꯄꯤꯅꯕ ꯑꯣꯏꯔꯝꯂꯦ꯫ ꯅꯪꯒꯤ ꯄꯨꯟꯁꯤꯗꯁꯨ ꯑꯩꯅ ꯑꯌꯦꯠꯄ ꯑꯣꯏꯕꯤꯔꯝꯂꯦ꯫ ꯂꯩꯈ꯭ꯔꯁꯅꯨ ꯑꯗꯨꯃꯛ, ꯑꯩꯒꯤ ꯊꯃꯣꯏ ꯂꯩꯀꯪ ꯂꯥꯛꯎ꯫ ꯑꯃꯨꯛ ꯍꯟꯅꯁꯨ ꯆꯨꯍꯜꯂꯔꯣꯏ, ꯈꯤꯛꯂꯔꯣꯏ ꯅꯣꯡꯂꯤꯛ ꯑꯃꯠꯇꯁꯨ꯫ ꯆꯣꯡꯍꯜꯂꯔꯣꯏ ꯑꯃꯨꯛ ꯅꯨꯡꯁꯤꯒꯤ ꯌꯦꯅꯤꯡꯁꯨ꯫" ꯋꯥꯍꯩꯁꯤ ꯍꯥꯏꯔꯒ ꯀꯅꯥ ꯇꯥꯈꯤꯅꯤ ꯃꯇꯥꯒꯨꯝ ꯍꯦꯛ ꯍꯦꯛ ꯃꯈꯨꯠꯇꯨꯅ ꯈꯨꯝꯖꯤꯟꯗꯨꯅ ꯀꯞꯂꯛꯏ꯫ ꯃꯥꯡꯍꯟꯅꯤꯡꯕ꯭ꯔꯥ, ꯂꯩꯍꯟꯅꯤꯡꯕ꯭ꯔꯥ ꯅꯨꯡꯁꯤꯕꯁꯦ ꯃꯍꯥꯛꯀꯤ? ꯂꯦꯡꯗꯅ ꯑꯗꯨꯃꯛ ꯂꯩꯍꯟꯅꯤꯡꯕ꯭ꯔꯥ? ꯀꯥꯎꯍꯟꯅꯤꯡꯗꯕ꯭ꯔꯥ ꯊꯃꯣꯏꯒꯤ ꯅꯨꯡꯁꯤꯕ? ꯑꯃꯨꯛ ꯍꯟꯅ ꯐꯥꯎꯅꯤꯡꯕ꯭ꯔꯥ, ꯐꯥꯎꯍꯟꯅꯤꯡꯕ꯭ꯔꯥ ꯊꯃꯣꯏꯗ ꯅꯨꯡꯁꯤ ꯏꯔꯦꯡ? ꯑꯍꯤꯡꯒꯤ ꯄꯨꯡ 2 ꯇꯥꯕ ꯃꯇꯝꯗꯅꯤ ꯂꯤꯟꯊꯣꯏ ꯍꯣꯇꯦꯜ ꯑꯗꯨꯒꯤ ꯔꯨꯝ ꯑꯗꯨꯗ ꯐꯝꯗꯨꯅ ꯀꯞꯂꯤ꯫ ꯂꯨꯋꯥꯡꯕ ꯅꯨꯄꯤ ꯃꯥꯅ ꯀꯞꯂꯤꯕꯗꯨ ꯊꯦꯝꯂꯨꯕꯁꯨ ꯇꯧꯗ ꯇꯨꯃꯤꯟ ꯍꯤꯞꯇꯨꯅ ꯐꯣꯟ ꯌꯦꯡꯂꯒ ꯂꯩ꯫ ꯂꯤꯟꯊꯣꯏ ꯀꯞꯅ ꯀꯞꯅ ꯀꯞꯉꯥꯡ ꯇꯧꯔꯛꯏ꯫ "ꯅꯨꯄꯤꯕꯨ ꯀꯅꯥꯅ ꯑꯍꯤꯡꯗ ꯆꯦꯟꯅꯒꯦ?" "ꯃꯤꯅ ꯆꯦꯟꯗ꯭ꯔꯁꯨ ꯑꯩꯗꯤ ꯆꯦꯜꯂꯤ꯫" ꯂꯤꯟꯊꯣꯏ ꯂꯨꯋꯥꯡꯕꯗ ꯄꯩꯅ ꯌꯦꯡꯂꯛꯏ, ꯑꯗꯨꯒ ꯅꯥꯀꯟꯗ ꯂꯩꯔꯤꯕ ꯃꯣꯟꯗꯨ ꯂꯧꯔꯒ ꯅꯨꯄꯥ ꯃꯉꯣꯟꯗ ꯊꯣꯝꯂꯛꯏ꯫ ꯂꯨꯋꯥꯡꯕ ꯐꯣꯟ ꯌꯦꯡꯂꯝꯕꯗꯒꯤ ꯅꯨꯄꯤ ꯃꯥꯅ ꯑꯗꯨꯝꯅ ꯇꯧꯔꯛꯄꯗꯨꯗ, "ꯀꯩꯗꯧꯔꯒꯦꯃꯤ?" ꯂꯤꯟꯊꯣꯏꯗꯨ ꯑꯃꯨꯛ ꯂꯩꯊꯣꯛꯇꯨꯅ ꯂꯩꯈ꯭ꯔꯦ꯫ ꯂꯨꯋꯥꯡꯕ ꯍꯤꯞꯂꯝꯕꯗꯒꯤ ꯇꯞꯅ ꯍꯧꯒꯠꯂꯒ ꯂꯤꯟꯊꯣꯏꯒꯤ ꯃꯅꯥꯛꯇ ꯇꯞꯅ ꯆꯪꯁꯤꯜꯂꯛꯇꯨꯅ ꯅꯨꯄꯤ ꯃꯥꯒꯤ ꯍꯦꯛ ꯅꯥꯀꯜ ꯑꯣꯏꯅ ꯌꯥꯝ ꯅꯛꯅ ꯐꯝꯂꯛꯏ꯫ ꯂꯤꯟꯊꯣꯏ ꯃꯇꯧ ꯑꯗꯨꯗ ꯇꯞꯅ ꯈꯔ ꯍꯟꯗꯣꯛꯂꯒ ꯐꯝꯈꯤ꯫ ꯑꯗꯨꯕꯨ ꯂꯨꯋꯥꯡꯕꯁꯨ ꯑꯅꯝ ꯅꯝ ꯀꯟꯕ ꯃꯇꯧ ꯎꯠꯇꯨꯅ ꯅꯨꯄꯤ ꯃꯥꯅ ꯍꯟꯗꯣꯛꯂꯤ ꯃꯈꯩ ꯃꯥꯁꯨ ꯑꯁꯨꯝ ꯑꯁꯨꯝ ꯆꯪꯁꯤꯜꯂꯛꯏ꯫ ꯑꯁꯨꯝ ꯑꯁꯨꯝ ꯆꯪꯁꯤꯜꯂꯛꯄꯅ ꯂꯤꯟꯊꯣꯏ ꯋꯥꯜ ꯑꯗꯨꯗ ꯐꯠ ꯌꯩꯁꯤꯜꯂꯛꯏ꯫ ꯂꯨꯋꯥꯡꯕ ꯂꯤꯟꯊꯣꯏꯗ ꯃꯨꯟꯅ ꯌꯦꯡꯂꯒ ꯇꯞꯅ ꯇꯞꯅ ꯂꯤꯟꯊꯣꯏꯒꯤ ꯃꯃꯥꯏ ꯃꯄꯥꯗꯨꯗ ꯇꯞꯅ ꯆꯪꯁꯤꯜꯂꯛꯏ꯫ ꯑꯁꯨꯝ ꯑꯁꯨꯝ ꯆꯪꯁꯤꯜꯂꯛꯄꯅ ꯅꯨꯄꯤ ꯃꯥꯒꯤ ꯃꯃꯥꯏꯒ ꯅꯨꯄꯥ ꯃꯥꯒꯤ ꯃꯃꯥꯏꯒ ꯅꯛꯅꯈ꯭ꯔꯦ꯫ ꯑꯅꯤꯗꯨꯅ ꯍꯣꯜꯂꯤꯕ ꯁꯣꯔꯗꯨ ꯏꯐꯥꯎ ꯐꯥꯎꯅꯔꯦ꯫ ꯑꯗꯨꯕꯨ ꯈꯪꯍꯧꯗꯦ, ꯂꯤꯟꯊꯣꯏ ꯂꯨꯋꯥꯡꯕꯕꯨ ꯃꯊꯕꯥꯛꯇ ꯄꯥꯏꯗꯨꯅ ꯐꯠ ꯏꯟꯊꯣꯛꯂꯝꯂꯒ ꯍꯧꯒꯠꯇꯨꯅ ꯅꯨꯄꯥ ꯃꯉꯣꯟꯗ ꯌꯦꯡꯂꯒ, "ꯀꯩꯅꯣ, ꯃꯅꯝꯗꯨꯒ ꯑꯩ ꯍꯩꯅꯗꯦ꯫" ꯂꯨꯋꯥꯡꯕ ꯅꯨꯄꯤ ꯃꯉꯣꯟꯗ ꯌꯦꯡꯂꯒ, "ꯉꯁꯤꯇꯪꯅꯤꯍꯦ, ꯊꯃꯣꯏ ꯃꯩꯆꯥꯛꯁꯦ ꯄꯨꯕ ꯉꯝꯗ꯭ꯔꯗꯨꯅ ꯊꯛꯎꯕꯅꯤ꯫" "ꯊꯃꯣꯏ ꯀꯥꯏꯔꯦ ꯌꯨ, ꯅꯨꯡꯉꯥꯏꯔꯦ ꯌꯨ, ꯀꯨꯝꯍꯩ ꯍꯔꯥꯎ ꯊꯣꯛꯑꯦꯗꯅ ꯌꯨ, ꯑꯃ ꯇꯧꯔꯦ ꯌꯨ, ꯑꯃ ꯇꯧꯔꯦ ꯌꯨ꯫ ꯃꯩꯇꯩ ꯅꯨꯄꯥꯗꯤ ꯌꯨꯅ ꯍꯥꯠꯇꯣꯔꯕꯅꯤ꯫" ꯋꯥꯍꯩꯁꯦ ꯍꯥꯏꯔꯝꯂꯒ ꯂꯤꯟꯊꯣꯏ ꯕꯥꯠꯔꯨꯝ ꯂꯩꯔꯤꯕꯗꯣꯝꯗ ꯆꯪꯈ꯭ꯔꯦ꯫ ꯁꯅꯥ ꯃꯁꯥꯅ ꯊꯦꯡꯂ ꯐꯥꯎꯕ ꯍꯜꯂꯛꯇꯕꯗꯨꯗ ꯐꯣꯟ ꯄꯥꯏꯔꯛꯇꯕꯗꯨꯒ ꯃꯁꯥꯗꯨ ꯂꯩꯇꯥꯅ ꯂꯩꯕ ꯉꯝꯗ꯭ꯔꯦ꯫ ꯅꯍꯥꯟ ꯃꯈꯩꯗꯤ ꯏꯃꯔꯖꯦꯟꯁꯤ ꯂꯥꯛꯂꯕꯁꯨ ꯃꯃꯥꯗ ꯐꯖꯅ ꯃꯔꯝ ꯍꯥꯏꯔꯝꯂꯒ ꯆꯠꯄꯅꯤ꯫ ꯉꯁꯤꯗꯤ ꯃꯥ ꯌꯥꯝ ꯍꯥꯊꯨ ꯍꯥꯊꯨ ꯀꯔꯤꯁꯨ ꯍꯥꯏꯔꯝꯗꯅ ꯆꯠꯈꯤꯕꯗꯨꯗ ꯃꯥ ꯄꯥꯈꯠꯇꯨꯅ ꯁꯨꯃꯥꯡ ꯑꯗꯨꯗ ꯃꯁꯥꯕꯨ ꯍꯜꯂꯛꯄ꯭ꯔꯥ ꯍꯜꯂꯛꯄ꯭ꯔꯥ ꯍꯥꯏꯗꯨꯅ ꯊꯣꯡꯒꯥꯜꯂꯣꯝꯗꯁꯨ ꯆꯦꯞꯊ ꯆꯦꯞꯊ ꯌꯦꯡꯉꯤ꯫ ꯃꯇꯝ ꯃꯥꯗꯤ ꯑꯁꯨꯝ ꯍꯧꯖꯤꯟꯈꯤ꯫ ꯃꯆꯥꯅꯨꯄꯥꯅ ꯍꯜꯂꯛꯃꯟꯗꯕꯗꯨꯗ ꯁꯅꯥ ꯏꯃꯨꯡꯗ ꯆꯪꯁꯤꯟꯗꯨꯅ ꯐꯣꯟꯗꯨ ꯂꯧꯗꯨꯅ ꯃꯆꯥꯗ ꯀꯣꯜ ꯇꯧꯔꯛꯏ, ꯑꯗꯨ ꯄꯥꯏꯈꯠꯂꯛꯇꯦ꯫ ꯍꯟꯗꯛꯃꯨꯛꯇꯤ ꯌꯥꯏꯊꯣꯏꯗ ꯑꯃꯨꯛ ꯇꯧꯔꯛꯏ꯫ ꯌꯥꯏꯊꯣꯏꯁꯨ ꯇꯨꯝꯗ꯭ꯔꯤꯕ ꯑꯣꯏꯕꯅ ꯁꯅꯥꯅ ꯀꯣꯜ ꯇꯧꯔꯛꯂꯤꯕꯗꯨ ꯐꯠ ꯄꯥꯏꯈꯠꯂꯤ꯫ "ꯍꯜꯂꯣ, ꯏꯃꯥ꯫" "ꯍꯩ, ꯂꯨꯋꯥꯡꯕꯒ ꯄꯨꯟꯕ꯭ꯔꯣ? ꯀꯔꯤꯝꯇ ꯍꯥꯏꯔꯝꯗꯅꯅꯦ ꯍꯥꯊꯨ ꯍꯥꯊꯨ ꯒꯥꯔꯤ ꯊꯧꯗꯣꯛꯂꯒ ꯆꯠꯈꯤꯕꯅꯤꯅꯦ꯫ ꯅꯣꯏꯒꯤ ꯏꯃꯥꯔꯖꯦꯟꯁꯤ ꯒꯥꯔꯤꯗꯨ ꯂꯥꯛꯄ꯭ꯔꯥ ꯏꯃꯤ? ꯏꯃꯥꯕꯨ ꯂꯩꯐꯝ ꯈꯪꯗ꯭ꯔꯦꯗ ꯅꯣꯏꯕꯣ꯫" ꯌꯥꯏꯊꯣꯏ ꯉꯁꯥꯏ ꯂꯨꯋꯥꯡꯕꯅ ꯍꯥꯏꯔꯝꯂꯤꯕꯗꯨꯒ ꯆꯥꯟꯅꯔꯦ ꯈꯟꯗꯨꯅ, "ꯏꯃꯥ, ꯍꯣꯁꯄꯤꯇꯥꯜꯒꯤ ꯑꯣꯏꯕ ꯏꯃꯥꯔꯖꯦꯟꯁꯤ ꯂꯥꯛꯇꯦ, ꯑꯗꯣ ꯃꯥꯒꯤ ꯑꯣꯏꯕ ꯏꯃꯥꯔꯖꯦꯟꯁꯤ ꯂꯥꯛꯈꯤꯒꯨꯝ ꯇꯧꯕꯅꯦ꯫ ꯑꯩ ꯐꯣꯟ ꯇꯧꯒꯦ, ꯑꯗꯨꯒ ꯀꯟꯐꯥꯔꯝ ꯇꯥꯔꯒ ꯍꯥꯏꯔꯛꯀꯦ, ꯏꯃꯥ꯫" ꯋꯥꯍꯩꯁꯦ ꯍꯥꯏꯔꯒ ꯐꯣꯟꯗꯨ ꯃꯨꯊꯠꯈ꯭ꯔꯦ꯫ ꯁꯅꯥꯅ ꯍꯥꯏꯔꯤꯕꯒꯗꯨ ꯇꯥꯕꯤꯕ ꯅꯠꯇꯦ꯫ "ꯊꯤꯗꯥ, ꯏꯆꯥ ꯉꯥꯎꯕꯁꯤꯒ ꯇꯤꯟꯅꯩ ꯍꯥꯏꯕꯗ ꯃꯇꯤꯛ ꯍꯦꯛ ꯆꯞ ꯆꯥꯏꯗꯀꯣ꯫" ꯌꯥꯏꯊꯣꯏ ꯁꯅꯥꯒꯤ ꯀꯣꯜꯗꯨ ꯐꯠ ꯀꯛꯄꯒ ꯂꯨꯋꯥꯡꯕꯗ ꯍꯥꯟꯅ ꯀꯣꯜ ꯇꯧꯏ, ꯑꯗꯨꯕꯨ ꯄꯥꯏꯔꯛꯇꯦ꯫ ꯑꯗꯨꯒꯤ ꯃꯇꯨꯡ ꯂꯤꯟꯊꯣꯏꯗ ꯑꯣꯏꯅ ꯀꯣꯜ ꯇꯧꯔꯛꯏ꯫ ꯑꯍꯥꯟꯕ ꯇꯧꯔꯛꯄꯗꯨꯗꯗꯤ ꯄꯥꯏꯔꯛꯇ꯭ꯔꯤ꯫ ꯌꯥꯏꯊꯣꯏ ꯑꯃꯨꯛꯀ ꯍꯟꯅ ꯇꯧꯔꯛꯏ꯫ ꯍꯟꯗꯛꯃꯨꯛꯇꯤ ꯔꯤꯡ ꯍꯦꯛ ꯆꯠꯄꯒ ꯐꯠ ꯄꯥꯏꯈꯠꯂꯛꯏ꯫ "ꯍꯜꯂꯣ?" ꯂꯨꯋꯥꯡꯕꯅ ꯈꯨꯝꯂꯛꯄꯗꯨꯗ ꯌꯥꯏꯊꯣꯏꯅ, "ꯑꯦ, ꯉꯁꯤ ꯆꯦꯜꯂꯕꯣ?" ꯂꯨꯋꯥꯡꯕ ꯅꯣꯛꯂꯒ, "ꯑꯗꯨꯅꯕꯨ ꯃꯥꯏ ꯐꯣꯟ ꯄꯥꯏꯈꯠꯂꯛꯏꯁꯤꯅꯦ ꯑꯩꯅ꯫ ꯌꯨꯝꯗꯅ ꯏꯃꯥꯗꯣ BP ꯍꯥꯏ ꯑꯣꯏꯍꯧꯗꯣꯔꯦ ꯄꯥꯈꯠꯄꯗ꯫ ꯑꯗꯨ ꯅꯪꯅ ꯅꯨꯄꯤꯒ ꯆꯦꯜꯂꯦ ꯅꯨꯡꯉꯥꯏꯗꯅꯒ꯫" ꯂꯨꯋꯥꯡꯕ ꯃꯥꯒꯤ ꯄꯣꯀꯦꯠꯇꯒꯤ ꯐꯣꯟꯗꯨ ꯂꯧꯊꯣꯛꯂꯒ, "ꯋꯥ, ꯃꯤꯁ ꯀꯣꯜ ꯃꯌꯥꯝꯁꯤꯗꯤ꯫ ꯀꯔꯤꯕꯨ ꯇꯧꯔꯒ ꯂꯩꯔꯤꯒꯦꯃꯤ?" "ꯁꯥꯏꯂꯦꯟ ꯊꯝꯃꯨꯕꯒꯤ ꯇꯥꯍꯧꯗꯕꯅꯤ꯫ ꯑꯗꯣ, ꯑꯩꯅ ꯍꯥꯏꯕꯗꯤ ꯏꯀꯥꯏꯔꯦ꯫ ꯏꯃꯥꯗꯣ ꯅꯪ ꯑꯝꯇ ꯍꯥꯏꯕꯤꯌꯨ꯫ ꯑꯩ ꯉꯝꯃꯔꯣꯏꯕ꯫ ꯅꯨꯃꯤꯠ ꯐꯩ ꯐꯠꯇꯦꯅ ꯑꯃꯨꯛ ꯇꯧꯔꯛꯑꯅꯤ꯫" "ꯅꯪ ꯑꯃꯀꯣ꯫ ꯍꯣꯏ, ꯍꯣꯏ, ꯊꯝꯃꯦ, ꯊꯝꯃꯦ ꯑꯩ꯫" ꯋꯥꯍꯩꯁꯦ ꯍꯥꯏꯔꯒ ꯌꯥꯏꯊꯣꯏ ꯐꯣꯟꯗꯨ ꯀꯛꯂꯒ ꯁꯅꯥꯗ ꯑꯃꯨꯛ ꯀꯣꯜ ꯇꯧꯏ꯫ ꯁꯅꯥꯁꯨ ꯀꯨꯏꯍꯧꯗꯦ, ꯐꯣꯟꯗꯨ ꯐꯠ ꯄꯥꯏꯈꯠꯂꯛꯏ꯫ "ꯍꯜꯂꯣ, ꯌꯥꯏ, ꯍꯥꯡꯂꯕ꯭ꯔꯥ ꯅꯪꯕꯣ?" "ꯏꯃꯥ, ꯄꯥꯈꯠꯂꯨꯔꯅꯨ꯫ ꯍꯌꯦꯡ ꯌꯨꯝꯗ ꯃꯤ ꯍꯜꯂꯛꯑꯅꯤ꯫" ꯁꯅꯥ ꯒ꯭ꯌꯥꯟ ꯃꯝꯅ, "ꯀꯔꯤꯅꯣꯅꯦ ꯅꯪꯅ ꯍꯥꯏꯔꯤꯕꯗꯨꯕꯣ? ꯏꯃꯥꯕꯨ ꯒ꯭ꯌꯥꯟ ꯃꯝꯃꯦꯅꯦ꯫" ꯌꯥꯏꯊꯣꯏ ꯅꯣꯛꯂꯒ, "ꯏꯃꯥ, ꯅꯆꯥꯅꯨꯄꯥꯗꯨ ꯅꯨꯄꯤ ꯆꯦꯜꯂꯦ꯫ ꯋꯥꯔꯨꯔꯅꯨ, ꯅꯨꯡꯉꯥꯏꯅ ꯄꯣꯊꯥꯔꯣ ꯍꯥꯏꯕ꯫" ꯁꯅꯥ ꯍꯔꯥꯎꯅ, "ꯍꯩ, ꯑꯁꯦꯡꯕꯔꯅꯦ ꯅꯪꯅ ꯍꯥꯏꯔꯤꯕꯗꯨꯕꯣ?" "ꯍꯣꯏ, ꯏꯃꯥ꯫ ꯉꯁꯥꯏꯈꯩ ꯐꯣꯟ ꯄꯥꯏꯗ꯭ꯔꯤꯗꯣ ꯃꯥꯒꯤ ꯐꯣꯟꯗꯣ ꯁꯥꯏꯂꯦꯟ ꯊꯝꯃꯒ ꯂꯩꯔꯝꯃꯦ꯫" "ꯅꯦ ꯍꯦꯛ ꯇꯥꯏꯗ꯫ ꯐꯔꯦ, ꯐꯔꯦ, ꯅꯪꯁꯨ ꯇꯨꯝꯖꯔꯣ, ꯏꯃꯥꯁꯨ ꯊꯝꯃꯦꯀꯣ꯫" ꯋꯥꯍꯩꯁꯦ ꯍꯥꯏꯔꯒ ꯐꯣꯟꯗꯨ ꯊꯝꯅꯈ꯭ꯔꯦ꯫ ꯃꯊꯪꯒꯤ ꯑꯌꯨꯛꯅꯤ꯫ ꯌꯥꯏꯊꯣꯏ ꯂꯥꯏ ꯁꯦꯕꯥ ꯇꯧꯅꯕꯒꯤꯗꯃꯛ ꯐꯩꯖꯣꯝ ꯁꯦꯠꯇꯨꯅ ꯃꯊꯛꯇꯒꯤ ꯀꯨꯝꯊꯔꯛꯏ꯫ ꯃꯥꯅ ꯀꯨꯝꯊꯔꯛꯄꯒ ꯂꯤꯆꯤꯡꯂꯨꯏ ꯆꯥꯛꯈꯨꯝꯗꯒꯤ ꯆꯟꯗꯣꯟ ꯃꯆꯨꯒꯤ ꯁꯨꯠ ꯑꯃ ꯁꯦꯠꯂꯒ ꯃꯀꯣꯛꯇꯨ ꯇꯨꯝꯂꯨꯕꯒꯤ ꯐꯗꯤ ꯑꯃꯁꯨ ꯌꯦꯠꯂꯤ꯫ ꯌꯥꯏꯊꯣꯏ ꯅꯨꯄꯤ ꯃꯥꯕꯨ ꯉꯥꯏꯍꯥꯛꯇꯤ ꯃꯨꯟꯅ ꯌꯦꯡꯗꯨꯅ ꯂꯩ꯫ ꯂꯤꯆꯤꯡꯂꯨꯏꯗꯤ ꯈꯪꯖꯕ ꯅꯠꯇꯦ, ꯃꯥꯒꯤ ꯇꯧꯐꯝ ꯊꯣꯛꯄ ꯇꯧꯗꯨꯅ ꯂꯩ꯫ ꯄ꯭ꯔꯞ ꯄ꯭ꯔꯞ ꯃꯄꯥꯟꯗ ꯑꯃꯨꯛ ꯊꯣꯛꯂꯨꯔꯦ, ꯑꯗꯨꯒ ꯑꯃꯨꯛ ꯄ꯭ꯔꯞ ꯄ꯭ꯔꯞ ꯏꯃꯨꯡꯗ ꯆꯪꯂꯛꯏ꯫ ꯌꯥꯏꯊꯣꯏ ꯁ꯭ꯇꯦꯌꯔꯗꯨꯗ ꯂꯦꯞꯇꯨꯅ ꯑꯗꯨꯃꯛ ꯅꯣꯛꯃꯤ ꯅꯣꯛꯃꯤ ꯌꯦꯡꯗꯨꯅ ꯂꯩ꯫ ꯑꯗꯨꯕꯨ ꯀꯨꯏꯍꯧꯗꯦ, ꯌꯥꯏꯊꯣꯏꯒꯤ ꯃꯃꯥꯒꯤ ꯈꯣꯟꯖꯦꯜꯗꯨꯅ ꯌꯦꯡꯂꯝ ꯃꯤꯠꯌꯦꯡ ꯑꯗꯨ ꯍꯣꯡꯂꯛꯏ꯫ ꯃꯦꯝꯆꯥ ꯆꯥꯛꯈꯨꯝꯗꯒꯤ ꯊꯣꯛꯂꯛ ꯊꯣꯛꯂꯛꯅ, "ꯏꯃꯥꯒꯤ ꯂꯤꯆꯤꯡ, ꯇꯥꯕ꯭ꯔꯥ?" ꯌꯥꯏꯊꯣꯏ ꯃꯃꯥꯒꯤ ꯈꯣꯟꯖꯦꯜ ꯑꯗꯨꯗ ꯄ꯭ꯔꯞ ꯄ꯭ꯔꯞ ꯃꯄꯥꯟꯗ ꯊꯣꯛꯈ꯭ꯔꯦ꯫ ꯃꯦꯝꯆꯥ ꯂꯤꯆꯤꯡ ꯂꯣꯏꯗ ꯑꯣꯟꯁꯤꯜꯂꯒ, "ꯏꯃꯥꯗꯅꯦ ꯏꯟꯁꯥꯡ ꯁꯦꯝꯖꯤꯜꯂꯝꯃꯨ꯫" "ꯍꯣꯏ ꯏꯃꯥ꯫" ꯋꯥꯍꯩꯁꯤ ꯍꯥꯏꯔꯒ ꯆꯥꯛꯈꯨꯝꯗ ꯆꯪꯈ꯭ꯔꯦ꯫ ꯃꯦꯝꯆꯥꯁꯨ ꯃꯄꯥꯟꯗ ꯊꯣꯛꯂꯛꯇꯨꯅ ꯃꯆꯥꯅꯨꯄꯥꯒꯤ ꯃꯇꯦꯡ ꯄꯥꯡꯅꯕ ꯆꯠꯈ꯭ꯔꯦ꯫ ꯅꯧꯍꯧꯅꯅ ꯑꯃꯨꯛ ꯍꯨꯕꯤꯈ꯭ꯔꯕ꯭ꯔꯥ ꯅꯨꯄꯥ ꯃꯥꯒꯤ ꯊꯃꯣꯏꯗꯣ? ꯑꯍꯥꯟꯕ ꯍꯨꯈꯤꯕꯅ ꯇꯥꯡꯈꯨꯜꯒꯤ ꯐꯤꯖꯣꯜꯗ ꯂꯩꯇꯦꯡꯗꯨꯅ, ꯑꯗꯨꯒ ꯍꯟꯗꯛꯅ ꯃꯩꯇꯩꯒꯤ ꯆꯟꯗꯟ ꯃꯆꯨꯒꯤ ꯐꯤꯖꯣꯜꯗ ꯏꯪꯅ ꯅꯤꯡꯊꯤꯖꯕ ꯁꯛꯇꯝ ꯑꯗꯨꯅꯁꯨ ꯑꯃꯨꯛꯀ ꯍꯦꯟꯅ ꯍꯨꯕꯤꯈꯤꯕꯅꯤ꯫ ꯅꯣꯡꯌꯥꯏ ꯋꯥꯀꯤꯡ ꯍꯜꯂꯛꯄꯒꯤ ꯂꯝꯕꯤꯗ ꯑꯁꯨꯝ ꯂꯥꯛꯄꯅꯤ꯫ ꯑꯗꯨꯕꯨ ꯍꯣꯇꯦꯜ ꯃꯄꯥ ꯌꯧꯔꯛꯄꯗ ꯂꯩꯀꯥꯏꯒꯤ ꯃꯧ ꯅꯍꯥ ꯃꯤꯋꯥ ꯉꯥꯡꯅꯕꯤꯁꯤꯡꯅ ꯉꯥꯡꯅꯔꯝꯂꯤ ꯋꯥꯗꯨ ꯇꯥꯔꯛꯏ꯫ ꯅꯨꯄꯤ ꯑꯃꯅ, "ꯀꯔꯤꯅꯣ ꯑꯩꯒ꯭ꯌꯥ ꯅꯣꯡꯌꯥꯏ ꯍꯣꯏꯅ ꯇꯧꯔꯤꯁꯤꯕꯣ? ꯀꯩꯗꯧꯔꯒꯦ? ꯀꯩ ꯑꯃꯨꯛ ꯊꯣꯛꯈ꯭ꯔꯒꯦ? ꯑꯩꯗꯤ ꯀꯩꯝꯇ ꯇꯥꯍꯧꯗ꯭ꯔꯦꯅꯦ꯫" "ꯈꯪꯗ꯭ꯔꯤꯕ ꯍꯥꯏꯁꯤꯅ? ꯁꯦ ꯁꯦ, ꯍꯥꯏꯒꯦꯁꯦ꯫ ꯑꯣ, ꯕꯥꯃꯣꯟ ꯏꯃꯨꯡꯁꯤꯗꯅꯦ ꯇꯥꯡꯈꯨꯜ ꯅꯤꯉꯣꯜ ꯑꯃ ꯊꯝꯃꯤꯁꯤꯕꯨ ꯉꯥꯎꯕ ꯖꯥꯠꯂ ꯍꯥꯏꯕ?" "ꯍꯣ, ꯑꯗꯨꯅ ꯑꯗꯨ ꯑꯣꯏꯈ꯭ꯔꯦ꯫ ꯑꯩꯅ ꯈ꯭ꯋꯥꯏ ꯄꯥꯈꯠꯂꯤꯁꯦ, ꯃꯆꯥꯅꯨꯄꯥꯁꯨ ꯅꯨꯄꯤ ꯊꯤꯌꯨ ꯌꯥꯗ꯭ꯔꯤꯉꯩꯁꯤꯗ ꯅꯨꯄꯤꯗꯣ ꯑꯃꯨꯛ ꯊꯝꯖꯤꯜꯂꯦ꯫ ꯍꯥ, ꯑꯗꯩꯗꯤ ꯃꯁꯥ ꯑꯗꯨꯝ ꯇꯥꯕ ꯅꯠꯇ꯭ꯔꯣ? ꯐꯖꯔꯅꯤ꯫" ꯍꯣꯇꯦꯜ ꯐꯝꯂꯤꯕ ꯏꯅꯦꯗꯨꯅ ꯅꯨꯄꯤ ꯑꯍꯨꯝꯗꯨꯗ ꯆꯩꯊꯠꯂꯛꯏ꯫ "ꯑꯩ ꯇꯥꯅꯤꯡꯗꯦꯀꯣ, ꯃꯤ ꯋꯥ ꯉꯥꯡꯅꯒꯅꯨ꯫" ꯏꯅꯦꯗꯨꯅ ꯆꯩꯊꯠꯂꯛꯄꯗꯒꯤ ꯅꯨꯄꯤ ꯑꯍꯨꯝꯗꯨ ꯃꯨꯔꯨꯝ ꯃꯨꯔꯨꯝ ꯁꯣꯜꯂꯒ ꯃꯣꯏ ꯃꯁꯦꯟ ꯋꯥꯔꯤ ꯁꯥꯟꯅꯈ꯭ꯔꯦ꯫ ꯅꯣꯡꯌꯥꯏ ꯋꯥꯍꯩꯁꯤꯡ ꯑꯗꯨ ꯇꯥꯔꯨꯕꯗꯒꯤ ꯃꯥ ꯃꯌꯨꯝ ꯌꯧꯅꯕ ꯄ꯭ꯔꯞ ꯄ꯭ꯔꯞ ꯆꯪꯂꯛꯏ꯫ ꯃꯥꯅ ꯃꯥꯡꯒꯣꯜꯗ ꯀꯥꯈꯠꯂꯛꯄꯗ ꯃꯄꯥ ꯆꯥꯅꯅ ꯂꯤꯆꯤꯡꯂꯨꯏꯁꯨ ꯏꯃꯨꯡꯗꯒꯤ ꯊꯣꯛꯂꯛꯏ꯫ ꯂꯤꯆꯤꯡꯂꯨꯏ ꯅꯣꯡꯌꯥꯏ ꯎꯕꯗ ꯍꯔꯥꯎꯅ, "ꯄꯥꯕꯨꯡ ꯍꯟꯕꯤꯔꯛꯈ꯭ꯔꯦ꯫" ꯅꯣꯡꯌꯥꯏ ꯉꯁꯥꯏꯒꯤ ꯋꯥꯍꯩꯁꯤꯡꯗꯨ ꯇꯥꯔꯨꯕꯗꯒꯤ ꯈꯣꯏꯗꯧ ꯁꯥꯎꯒꯠꯇꯨꯅ ꯂꯥꯛꯄꯅ ꯂꯤꯆꯤꯡꯂꯨꯏꯅ ꯍꯪꯂꯤꯕꯗꯨ ꯈꯨꯝꯗ ꯄꯩꯅ ꯌꯦꯡꯂꯝꯂꯒ ꯏꯃꯨꯡꯗ ꯆꯪꯈ꯭ꯔꯦ꯫ ꯃꯇꯧ ꯑꯗꯨ ꯂꯤꯆꯤꯡꯂꯨꯏꯁꯨ ꯑꯉꯥꯡꯃꯛꯇꯤ ꯅꯠꯇꯕꯅꯤꯅ ꯃꯁꯥꯗ ꯈꯤꯇꯪ ꯅꯨꯡꯉꯥꯏꯇꯕꯗꯤ ꯐꯥꯎꯖꯩ꯫ ꯃꯁꯥꯗꯁꯨ ꯃꯤꯒꯤꯗ ꯌꯦꯠꯂꯤꯕꯅꯤ ꯈꯟꯅ ꯇꯨꯃꯤꯟꯅ ꯂꯩꯗꯨꯅ ꯆꯪꯈ꯭ꯔꯤꯕ ꯅꯣꯡꯌꯥꯏꯗ ꯌꯦꯡꯗꯨꯅ ꯃꯍꯥꯛ ꯂꯩꯍꯧꯏ꯫ ꯅꯣꯡꯌꯥꯏ ꯃꯥꯒꯤ ꯀꯥ ꯍꯦꯛ ꯌꯧꯔꯛꯄꯒ ꯐꯃꯨꯡ ꯑꯗꯨꯗ ꯐꯝꯊꯔꯒ ꯃꯁꯥꯗꯨ ꯈꯣꯏꯔꯥꯡ ꯈꯣꯏꯁꯥꯎꯅꯕꯒꯤ ꯃꯇꯧ ꯎꯠꯇꯨꯅ ꯁꯣꯔ ꯐꯨꯏꯅ ꯐꯨꯏꯅ ꯍꯣꯜꯂꯤ꯫ ꯃꯦꯝꯆꯥ ꯀꯥꯗ ꯆꯪꯂꯛꯄꯗ ꯃꯥꯒꯤ ꯅꯨꯄꯥꯅ ꯇꯧꯔꯝꯂꯤꯕ ꯃꯇꯧꯗꯨ ꯎꯕꯗ ꯆꯪꯁꯤꯜꯂꯛꯇꯨꯅ, "ꯀꯩꯗꯧꯔꯒꯦ ꯃꯈꯣꯏ ꯑꯩꯒ꯭ꯌꯥ?" ꯅꯣꯡꯌꯥꯏ ꯀꯔꯤꯁꯨ ꯈꯨꯝꯗꯅ ꯃꯃꯤꯠꯇꯨ ꯄꯩꯅ ꯌꯦꯡꯂꯛꯏ꯫ "ꯀꯔꯤ ꯈꯨꯌꯦꯡ ꯆꯥꯌꯦꯡꯅꯣ? ꯀꯩꯗꯧꯔꯒꯦ ꯃꯤ?" ꯐꯖꯔꯦ, ꯐꯖꯔꯦ ꯏꯃꯨꯡꯁꯦ꯫ ꯂꯩꯀꯥꯏ ꯃꯤꯌꯥꯝꯒꯤ ꯃꯤꯋꯥ ꯉꯥꯡꯅꯕꯒꯤ ꯃꯆꯥꯛ ꯑꯣꯏꯍꯜꯂꯦꯗꯅ ꯅꯆꯥꯅꯨꯄꯥꯁꯤꯅ꯫ ꯍꯦꯔꯥ, ꯂꯩꯀꯥꯏꯒꯤ ꯃꯤꯋꯥꯕꯨ ꯀꯔꯤꯅꯣ? ꯅꯨꯡꯁꯤꯠ ꯁꯤꯠꯇꯅ ꯎꯅꯥ ꯂꯦꯡꯗꯕꯅꯤ ꯃꯃꯥ꯫ ꯅꯁꯥꯅ ꯚꯥꯞ ꯇꯥꯎ, ꯒ꯭ꯌꯥꯟ ꯇꯥꯎ ꯍꯥꯏꯔꯤꯕꯁꯤꯅꯤ꯫ ꯋꯥꯍꯩꯁꯦ ꯍꯥꯏꯔꯒ ꯋꯥꯀꯤꯡ ꯍꯜꯂꯛꯄꯒꯤ ꯐ꯭ꯔꯦꯁ ꯑꯣꯏꯊꯣꯛꯄ ꯆꯪꯈ꯭ꯔꯦ꯫ ꯂꯨꯋꯥꯡꯕꯒ ꯂꯤꯟꯊꯣꯏꯒꯁꯨ ꯃꯌꯨꯝꯗ ꯂꯧꯔꯨꯗꯨꯅ ꯂꯩꯔꯕ ꯃꯇꯨꯡ, ꯃꯈꯨꯔꯥꯁꯤꯡꯅ ꯂꯤꯟꯊꯣꯏ ꯍꯣꯏꯗ ꯆꯠꯇꯨꯅ ꯍꯥꯏꯗꯣꯛꯄ ꯆꯠꯈ꯭ꯔꯕ ꯃꯇꯨꯡꯅꯤ꯫ ꯂꯨꯋꯥꯡꯕꯒꯤ ꯀꯥꯗꯅꯤ ꯁꯅꯥ, ꯃꯦꯃꯤ ꯑꯃꯗꯤ ꯂꯤꯟꯊꯣꯏ ꯃꯈꯣꯏ ꯑꯍꯨꯝ ꯐꯝꯃꯤ꯫ ꯑꯗꯨꯒ ꯐꯝꯗꯨꯅ ꯋꯥꯔꯤ ꯁꯥꯟꯅꯔꯤ꯫ ꯁꯅꯥꯅ, "ꯃꯦꯃꯤ, ꯑꯩꯒꯤ ꯏꯃꯧꯁꯦ ꯐꯖꯗ꯭ꯔꯁꯦ?" "ꯏꯅꯝꯃ, ꯅꯆꯥꯅꯨꯄꯥꯅ ꯈꯟꯕ ꯅꯨꯄꯤꯕꯨ ꯁꯣꯏ ꯍꯥꯏꯕ꯭ꯔꯣ?" "ꯑꯩꯗꯤ ꯅꯌꯥ ꯅꯨꯄꯥꯁꯦ ꯅꯨꯄꯤ ꯊꯤ ꯈꯪꯂꯔꯣꯏꯗ꯭ꯔꯥ ꯍꯥꯏꯗꯨꯅ ꯄꯥꯈꯠꯂꯝꯂꯤꯕꯅꯦꯃꯤ꯫ ꯑꯗꯣ ꯍꯧꯖꯤꯛꯇꯤ ꯌꯥꯔꯦ꯫ ꯏꯃꯧ ꯒ꯭ꯌꯥꯟ ꯇꯥꯕꯤ, ꯃꯁꯛ ꯃꯇꯧ ꯐꯖꯕꯤ ꯑꯃ ꯐꯪꯂꯕꯅꯤꯅ ꯏꯃꯥ ꯌꯥꯔꯦ꯫" ꯑꯁꯨꯝ ꯋꯥꯔꯤ ꯁꯥꯟꯅꯗꯨꯅ ꯂꯩꯔꯤꯉꯩ ꯊꯣꯏꯗꯨ ꯄ꯭ꯔꯞ ꯄ꯭ꯔꯞ ꯆꯪꯉꯛꯇꯨꯅ, "ꯅꯦ, ꯍꯥꯏꯗꯣꯛꯄ ꯆꯠꯂꯨꯕꯩ ꯃꯤꯗꯣ ꯍꯜꯍꯧꯔꯦ, ꯅꯦꯅꯦ ꯊꯣꯛꯂꯛꯑꯣ ꯍꯥꯏꯌꯦ꯫" "ꯍꯣꯏ, ꯍꯣꯏ, ꯊꯣꯛꯂꯛꯑꯒꯦ, ꯊꯣꯛꯂꯛꯑꯒꯦ꯫ ꯃꯦꯃꯤ, ꯏꯃꯧꯒ ꯂꯩꯃꯤꯟꯅꯔꯝꯃꯨꯀꯣ꯫" ꯋꯥꯍꯩꯁꯦ ꯍꯥꯏꯔꯒ ꯊꯣꯛꯈ꯭ꯔꯦ ꯃꯦꯃꯤ ꯂꯤꯟꯊꯣꯏꯗ ꯑꯣꯟꯁꯤꯟꯗꯨꯅ, "ꯀꯃꯥꯏꯅ ꯇꯧꯔꯤꯅꯣꯃꯤ ꯂꯤꯟꯊꯣꯏ ꯅꯪꯕꯣ?" ꯂꯤꯟꯊꯣꯏ ꯏꯀꯥꯏ ꯏꯀꯥꯏ, "ꯏꯅꯝꯃ, ꯑꯩꯁꯨ ꯈꯪꯍꯧꯗ꯭ꯔꯦ꯫" "ꯑꯩꯈꯣꯏ ꯂꯨꯋꯥꯡꯕꯅꯒ ꯐꯥꯔꯤꯔꯕ?" "ꯈꯪꯗꯦꯗ, ꯑꯍꯤꯡꯗꯨꯗ ꯊꯣꯛꯂꯛꯑꯣ ꯈꯣꯠꯂꯣꯅ ꯏꯁꯧ ꯄꯪꯇꯧ ꯇꯧꯔꯦ꯫ ꯑꯩꯗꯤ ꯋꯥ ꯍꯥꯏꯗꯣꯏ ꯃꯥꯟꯗꯅ ꯊꯣꯛꯎꯔꯦ꯫ ꯑꯗꯨꯗꯒꯤ ꯑꯗꯨꯝ ꯃꯥꯅ ꯅꯝꯐꯨꯗ ꯆꯦꯜꯂꯦ꯫" ꯃꯦꯃꯤ ꯂꯤꯟꯊꯣꯏꯒꯤ ꯋꯥꯍꯩꯗꯨ ꯅꯣꯛꯂꯒ, "ꯑꯩꯒꯤ ꯏꯌꯥꯁꯦ ꯃꯔꯤꯟꯖꯦꯜꯗꯤ ꯂꯩꯈ꯭ꯔꯦ, ꯑꯗꯨꯁꯨ ꯅꯨꯄꯤ ꯆꯦꯟꯕꯗ꯫ ꯏꯅꯝꯃꯁꯤꯗꯤ꯫" ꯁꯅꯥ ꯃꯄꯥꯟꯗ ꯂꯨꯋꯥꯡꯕꯒꯤ ꯃꯈꯨꯔꯥ ꯃꯄꯟꯊꯧ, ꯂꯩꯀꯥꯏꯒꯤ ꯑꯍꯜ ꯑꯃꯒ ꯃꯈꯣꯏ ꯃꯔꯤ ꯋꯥꯔꯤ ꯁꯥꯟꯅꯔꯤ꯫ ꯃꯄꯟꯊꯧꯗꯨꯅ, "ꯏꯃꯨꯡꯗꯣ ꯂꯩꯕꯥꯛ ꯃꯆꯥ ꯇꯥꯕ ꯏꯃꯨꯡꯅꯤ꯫ ꯏꯃꯧꯗꯣ ꯍꯣꯔꯦꯟ ꯈꯔ ꯉꯟꯅ ꯍꯦꯛ ꯊꯤꯟꯕꯤꯔꯛꯑꯣꯅ ꯍꯥꯏꯔꯛꯏ꯫" "ꯍꯣꯏ ꯏꯇꯩ, ꯑꯩꯈꯣꯏ ꯃꯦꯃꯤ ꯍꯣꯏꯒꯤ ꯅꯥꯀꯟꯗꯒꯤꯅꯤ꯫" ꯂꯩꯀꯥꯏꯒꯤ ꯑꯍꯜꯗꯨꯅ, "ꯈꯜꯂꯤꯅꯦ ꯑꯩꯅ꯫" ꯃꯈꯨꯔꯥꯅ ꯑꯃꯨꯛ ꯍꯥꯏꯔꯛꯏ, "ꯐꯔꯦꯅꯦ ꯑꯗꯨꯗꯤ ꯏꯇꯩꯃ, ꯑꯩꯈꯣꯏ ꯃꯦꯃꯤꯗ ꯇꯧꯔꯒ ꯌꯥꯔꯅꯤꯅꯦ ꯑꯗꯨꯗꯤ꯫" "ꯍꯣꯏ, ꯑꯗꯣ ꯂꯨꯍꯣꯡꯕꯒꯤ ꯋꯥ ꯂꯦꯞꯅꯕꯗꯤ ꯀꯃꯥꯏ ꯀꯃꯥꯏꯅ ꯍꯥꯏꯅꯔꯒꯦ?" ꯃꯄꯟꯊꯧꯗꯨꯅ, "ꯃꯊꯪꯒꯤ ꯏꯔꯥꯏ ꯅꯨꯃꯤꯠꯁꯤꯗꯅꯦ ꯂꯥꯛꯄꯤꯔꯣꯗꯅ ꯍꯥꯏꯔꯛꯏ꯫ ꯑꯩꯅꯁꯨ ꯍꯣꯏ ꯍꯣꯏ, ꯃꯗꯨꯅ ꯐꯔꯅꯤ, ꯑꯩꯈꯣꯏꯒꯤꯗꯤ ꯊꯣꯏꯖꯅꯕ ꯍꯥꯏꯗꯅ ꯋꯥ ꯍꯥꯏꯔꯝꯕꯅꯤ꯫ ꯍꯣꯏ ꯏꯇꯩ, ꯑꯩꯁꯨ ꯃꯗꯨꯅ ꯄꯥꯝꯕꯅꯤ꯫ ꯑꯁꯨꯝ ꯋꯥꯔꯤ ꯁꯥꯟꯅꯔꯤꯉꯩ ꯊꯣꯏ ꯂꯨꯋꯥꯡꯕꯒꯤ ꯀꯥꯗ ꯑꯃꯨꯛ ꯆꯪꯂꯛꯏ꯫ ꯆꯦ ꯂꯤꯟꯊꯣꯏ, ꯑꯍꯜꯈꯩꯒꯤ ꯆꯥ ꯄꯤꯔꯨ ꯂꯥꯛꯑꯣ꯫ ꯊꯣꯏ, ꯅꯪ ꯑꯗꯨꯝ ꯄꯤꯔꯣꯕ, ꯑꯩ ꯏꯀꯥꯏꯖꯩꯌꯦꯕ꯫ ꯏꯁ, ꯆꯦꯟꯕꯅ ꯏꯀꯥꯏꯗ꯭ꯔꯒ ꯂꯥꯛꯑꯣ꯫ ꯂꯤꯟꯊꯣꯏ ꯇꯞꯅ ꯍꯧꯒꯠꯇꯨꯅ ꯀꯨꯝꯊꯔꯛꯏ, ꯑꯗꯨꯒ ꯆꯥꯛꯈꯨꯝꯂꯣꯝꯗ ꯆꯪꯂꯛꯏ꯫ ꯃꯥꯅ ꯆꯪꯂꯛꯄꯗ ꯂꯨꯋꯥꯡꯕ ꯂꯩꯔꯝꯕꯗꯨꯗ ꯏꯀꯥꯏꯅ ꯃꯃꯥꯏ ꯅꯣꯟꯊꯈꯤꯗꯨꯅ ꯆꯪꯂꯛꯏ꯫ ꯂꯨꯋꯥꯡꯕ ꯅꯨꯄꯤ ꯃꯥꯅ ꯆꯠꯂꯤꯕꯗꯨ ꯃꯥꯒꯤ ꯊꯧꯔꯕ ꯃꯃꯤꯠ ꯑꯅꯤꯗꯨꯅ ꯇꯥꯅ ꯇꯥꯅ ꯌꯦꯡꯏ꯫ ꯂꯤꯟꯊꯣꯏ ꯆꯥ ꯒ꯭ꯂꯥꯁ ꯈꯔ ꯍꯩꯔꯒ ꯃꯄꯥꯟꯗ ꯄꯨꯊꯣꯛꯈ꯭ꯔꯦ꯫ ꯂꯨꯋꯥꯡꯕ ꯄꯣꯀꯦꯠꯇꯒꯤ ꯐꯣꯟꯗꯨ ꯂꯧꯊꯣꯛꯇꯨꯅ ꯌꯥꯏꯊꯣꯏꯗ ꯀꯣꯜ ꯇꯧꯔꯛꯏ꯫ ꯌꯥꯏꯊꯣꯏ ꯔꯤꯡ ꯑꯍꯨꯝ ꯃꯔꯤꯔꯛ ꯆꯠꯄꯒ ꯐꯠ ꯄꯥꯏꯈꯠꯂꯛꯏ꯫ ꯍꯜꯂꯣ, ꯀꯩꯗꯧꯔꯦ? ꯅꯃꯥꯟꯅꯕꯁꯤ ꯅꯨꯄꯤ ꯆꯦꯜꯂꯦꯗꯤ ꯊꯕꯛ ꯏꯪꯈꯥꯡ ꯈꯔ ꯇꯧꯃꯤꯟꯅꯅꯕ ꯆꯠꯀꯦꯗꯤ ꯈꯜꯂꯝꯃꯣꯏꯅꯦ꯫ ꯕꯣꯟꯗꯨ, ꯑꯩ ꯂꯥꯏꯒꯤ ꯊꯕꯛ ꯂꯣꯏꯗ ꯉꯥꯏꯔꯤꯀꯣ꯫ ꯍꯣꯏ ꯌꯥꯔꯦ, ꯂꯥꯛꯑꯣ, ꯆꯥꯛꯇꯣ ꯑꯩꯈꯣꯏꯗ ꯆꯥꯔꯁꯤ꯫ ꯑꯗꯣ 10,000ꯁꯨ ꯄꯨꯕꯤꯔꯣ꯫ ꯂꯤꯟꯊꯣꯏꯒ ꯌꯥꯝ ꯂꯨꯅ ꯄꯨꯟꯖꯕꯅꯤ꯫ ꯍꯣꯏ ꯍꯣꯏ, ꯊꯝꯃꯦ ꯌꯥꯔꯦ, ꯉꯥꯏꯍꯥꯛ ꯂꯩꯔ ꯂꯥꯛꯀꯦ꯫ ꯊꯦꯡꯗꯤ ꯊꯦꯡꯒꯅꯨꯀꯣ꯫ ꯋꯥꯍꯩꯁꯤ ꯍꯥꯏꯔꯒ ꯐꯣꯟ ꯊꯝꯈ꯭ꯔꯦ꯫ ꯄꯟꯊꯨꯡ ꯌꯧꯈꯤꯕ ꯅꯨꯡꯁꯤꯕ ꯈꯛꯇꯅ ꯅꯨꯡꯁꯤꯕꯅꯤ ꯍꯥꯏꯒꯗ꯭ꯔꯥ? ꯄꯟꯊꯨꯡ ꯌꯧꯗ ꯊꯃꯣꯏ ꯁꯦꯡꯅ ꯅꯨꯡꯁꯤꯖꯕꯗꯨꯕꯨꯗꯤ ꯑꯁꯦꯡꯕ ꯅꯨꯡꯁꯤꯕ ꯅꯠꯇꯦ ꯍꯥꯏꯒꯗꯧꯔꯤꯕ꯭ꯔꯥ? ꯉꯛꯇ꯭ꯔꯥ ꯃꯤꯑꯣꯏꯕꯒꯤ ꯃꯄꯣꯛꯁꯦ? ꯀꯅꯥꯒꯤꯅ ꯅꯨꯡꯉꯥꯏꯕ, ꯀꯅꯥꯒꯤꯅ ꯑꯋꯥꯕ ꯈꯪꯕ ꯉꯝꯗꯦ, ꯇꯝꯕ ꯉꯝꯗꯦ꯫ ꯌꯥꯏꯊꯣꯏ ꯃꯥꯒꯤ ꯀꯥꯗꯒꯤ ꯄ꯭ꯔꯞ ꯄ꯭ꯔꯞ ꯀꯨꯝꯊꯔꯛꯇꯨꯅ ꯆꯥꯛꯈꯨꯝꯗ ꯆꯪꯂꯛꯏ꯫ ꯏꯃꯥ! ꯂꯤꯁꯤꯡ ꯂꯣꯏꯅ ꯇꯨꯃꯤꯟ ꯐꯝꯗꯨꯅ ꯂꯩꯔꯝꯕꯗꯒꯤ ꯌꯥꯏꯊꯣꯏꯒꯤ ꯈꯣꯟꯖꯦꯜ ꯑꯗꯨꯗ ꯐꯠ ꯌꯦꯡꯂꯛꯏ꯫ ꯌꯥꯏꯊꯣꯏ ꯇꯞꯅ ꯆꯪꯁꯤꯜꯂꯛꯇꯨꯅ, ꯏꯃꯥꯗꯤ? ꯃꯅꯤꯡꯒꯤ ꯏꯅꯦ ꯑꯃ ꯂꯥꯛꯑꯦ ꯍꯥꯏꯗꯅ ꯊꯣꯛꯄꯤꯈ꯭ꯔꯦ꯫ ꯑꯣ, ꯑꯗꯣ ꯍꯣꯔꯦꯟ ꯅꯪ ꯂꯨꯋꯥꯡꯕꯒꯤ ꯅꯨꯄꯤ ꯊꯤꯟꯕ ꯌꯥꯎꯒꯗꯕꯅꯤꯀꯣ꯫ ꯀꯅꯥ? ꯌꯥꯏꯊꯣꯏ ꯅꯣꯛꯂꯒ, ꯅꯣꯏꯒꯤ ꯏꯆꯦ ꯂꯤꯟꯊꯣꯏꯗꯣ ꯂꯨꯋꯥꯡꯕꯗ ꯆꯦꯜꯂꯤ, ꯉꯔꯥꯡ ꯆꯦꯜꯂꯤ, ꯑꯗꯨꯗꯣ ꯍꯣꯔꯦꯟ ꯊꯤꯟꯗꯣꯏꯅꯤ, ꯑꯗꯨꯒꯤ ꯆꯠꯇꯣꯏꯕ꯫ ꯂꯤꯆꯤꯡꯂꯨꯏ ꯃꯀꯣꯛ ꯅꯣꯝꯂꯒ, ꯍꯣꯏ, ꯑꯗꯣ ꯗ꯭ꯔꯦꯁꯇꯤ? ꯏꯃꯥꯗꯒꯤ ꯁꯦꯠꯇꯣꯏꯕ꯫ ꯋꯥꯍꯩꯁꯤ ꯍꯥꯏꯔꯒ ꯌꯥꯏꯊꯣꯏ ꯂꯤꯆꯤꯡꯂꯨꯏꯗ ꯃꯨꯟꯅ ꯌꯦꯡꯗꯨꯅ ꯂꯩ, ꯑꯗꯨꯒ ꯋꯥꯈꯜꯗ ꯅꯨꯄꯤ ꯃꯥꯅ ꯍꯣꯔꯦꯟ ꯑꯣꯏꯒꯗꯕ ꯃꯇꯧꯁꯤꯡ ꯑꯗꯨ ꯋꯥꯈꯜꯅ ꯁꯥꯒꯠꯇꯨꯅ ꯂꯩꯈ꯭ꯔꯦ꯫ ꯅꯣꯛꯃꯤ ꯅꯣꯛꯃꯤꯁꯨ ꯇꯧꯏ ꯃꯁꯥꯗꯨ ꯃꯊꯛꯇ ꯌꯦꯡꯈꯠꯇꯨꯅ ꯅꯣꯛꯂꯒ ꯂꯩꯕꯗꯨꯗ ꯂꯤꯁꯤꯡꯂꯨꯏ ꯋꯥꯈꯜꯗ ꯀ꯭ꯔꯤꯔꯅꯤ꯫ ꯂꯤꯁꯤꯡꯂꯨꯏ ꯇꯞꯅ, "ꯁꯥꯔ ꯗꯣꯛꯇꯔ꯫" ꯈꯨꯝꯗꯦ ꯌꯥꯏꯊꯣꯏ ꯑꯗꯨꯃꯛ ꯃꯪꯗꯨꯅ ꯃꯥꯒꯤ ꯃꯪꯂꯥꯟ ꯑꯗꯨꯗ ꯇꯥꯎꯔꯤ, ꯅꯣꯛꯃꯤ ꯅꯣꯛꯃꯤꯁꯨ ꯑꯗꯨꯃꯛ ꯇꯧꯔꯤ꯫ ꯂꯤꯁꯤꯡꯂꯨꯏ ꯇꯞꯅ ꯐꯝꯂꯝꯕꯗꯒꯤ ꯍꯧꯒꯠꯂꯛꯂꯒ ꯅꯨꯄꯥ ꯃꯥꯒꯤ ꯃꯅꯥꯛꯇ ꯇꯞꯅ ꯆꯪꯁꯤꯜꯂꯛꯏ꯫ ꯑꯗꯨꯒ ꯅꯨꯄꯥ ꯃꯥꯒꯤ ꯂꯦꯡꯖꯨꯝ ꯑꯗꯨꯗ ꯇꯞꯅ ꯄꯥꯏꯔꯒ ꯅꯣꯝꯂꯛꯏ꯫ "ꯁꯥꯔ ꯗꯣꯛꯇꯔ, ꯀ꯭ꯔꯤ ꯇꯧꯕ꯭ꯔꯥ?" ꯌꯥꯏꯊꯣꯏ ꯃꯪꯂꯝꯕꯗꯒꯤ ꯅꯨꯄꯤ ꯃꯥꯅ ꯊꯦꯡꯂꯛꯄꯗꯨꯗ ꯈꯪꯄ꯭ꯔꯦꯛ ꯈꯪꯅ ꯐꯨꯛ ꯍꯧꯒꯠꯂꯛꯏ꯫ ꯑꯗꯨꯕꯨ ꯂꯤꯁꯤꯡꯂꯨꯏ ꯂꯩꯔꯝꯕꯗꯨꯗ ꯑꯅꯤꯗꯨ ꯃꯀꯣꯛ ꯊꯦꯡꯖꯤꯟꯅꯩ꯫ "ꯑꯌꯣ!" ꯋꯥꯍꯩꯁꯤ ꯍꯥꯏꯔꯒ ꯌꯥꯏꯊꯣꯏꯗ ꯌꯦꯡꯉꯤ꯫ ꯌꯥꯏꯊꯣꯏꯁꯨ ꯃꯀꯣꯛꯇꯨ ꯅꯥꯟꯗꯨꯅ ꯅꯣꯛꯃꯤ ꯅꯣꯛꯃꯤ ꯁꯨꯒꯠꯇꯨꯅ ꯂꯩꯔꯝꯃꯤ꯫ "ꯀ꯭ꯔꯤꯔꯅꯦ ꯃꯊꯛꯇ ꯌꯦꯡꯕꯤꯔꯒ ꯑꯗꯨꯝ ꯅꯣꯛꯂꯒ ꯂꯩꯕꯁꯦ?" ꯌꯥꯏꯊꯣꯏ ꯅꯨꯄꯤ ꯃꯥꯒꯤ ꯃꯅꯥꯛꯇ ꯍꯥꯏꯐꯦꯠ ꯆꯪꯁꯤꯜꯂꯒ, "ꯀꯩꯒꯤ ꯃꯥꯟꯒꯦ?" "ꯑꯩꯅ ꯀꯔꯝꯅ ꯃꯔꯝꯗꯣ ꯈꯪꯕꯤꯅꯤ? ꯁꯥꯔ ꯗꯣꯛꯇꯔꯅ ꯈꯟꯕꯕꯨ ꯑꯩꯅ ꯀꯔꯝ ꯈꯪꯒꯦꯔꯥ?" ꯌꯥꯏꯊꯣꯏ ꯅꯣꯛꯐꯦꯠ꯫ "ꯈꯪꯒꯗꯕꯅꯤ ꯀꯩꯅꯣ꯫" ꯂꯤꯆꯤꯡꯂꯨꯏ ꯐꯦꯠ ꯇꯧꯔꯒ, "ꯑꯉꯥꯎꯕ ꯑꯣꯏꯕꯤꯅꯨ꯫" ꯂꯩꯊꯣꯛꯇꯨꯅ ꯑꯃꯨꯛ ꯆꯠꯈꯤꯒꯦ ꯇꯧꯏ, ꯑꯗꯨꯕꯨ ꯐꯥꯈ꯭ꯔꯦ ꯅꯨꯄꯤ ꯃꯥꯒꯤ ꯈꯨꯗꯥꯡꯗꯨ ꯄꯥꯏꯈ꯭ꯔꯦ ꯆꯦꯠꯅ꯫ ꯊꯥꯗꯣꯛꯂꯔꯣꯏ ꯍꯥꯏꯕ ꯃꯇꯥꯒꯨꯝ ꯈꯨꯠꯁꯥ ꯃꯉꯥ ꯆꯪꯅ ꯄꯥꯏꯁꯤꯟꯈ꯭ꯔꯦ꯫ ꯂꯤꯆꯤꯡꯂꯨꯏ ꯑꯣꯟꯊꯣꯔꯛꯇꯨꯅ ꯌꯥꯏꯊꯣꯏꯅ ꯄꯥꯏꯔꯤꯕ ꯈꯨꯗꯥꯡ ꯑꯗꯨꯗ ꯌꯦꯡꯉꯤ, ꯑꯗꯨꯒ ꯑꯃꯨꯛ ꯌꯥꯏꯊꯣꯏꯗ ꯑꯣꯟꯈꯠꯂꯛꯇꯨꯅ ꯌꯦꯡꯉꯤ꯫ ꯌꯥꯏꯊꯣꯏ ꯑꯗꯨꯃꯛ ꯅꯣꯛꯃꯤ ꯅꯣꯛꯃꯤ ꯂꯦꯞꯇꯨꯅ ꯅꯨꯄꯤ ꯃꯉꯣꯟꯗ ꯌꯦꯡꯂꯒ ꯂꯩꯔꯝꯃꯤ꯫ ꯂꯤꯆꯤꯡꯂꯨꯏ ꯇꯞꯅ ꯃꯈꯨꯠ ꯑꯗꯨꯕꯨ ꯁꯠꯇꯣꯛꯅꯕ ꯍꯣꯠꯅꯩ, ꯑꯗꯨꯕꯨ ꯅꯨꯄꯤ ꯃꯥꯅ ꯁꯠꯅꯕ ꯍꯣꯠꯅꯔꯤꯉꯩ ꯅꯨꯄꯥ ꯃꯥꯅ ꯄꯥꯏꯁꯤꯜꯂꯛꯂꯤꯕꯗꯨ ꯍꯦꯟꯅ ꯍꯦꯟꯅ ꯆꯦꯠꯁꯤꯜꯂꯛꯏ꯫ ꯑꯗꯨꯕꯨ ꯈꯪꯍꯧꯗꯦ, ꯌꯥꯏꯊꯣꯏ ꯅꯨꯄꯤ ꯃꯥꯕꯨ ꯐꯠ ꯆꯤꯡꯁꯤꯜꯂꯛꯏ꯫ ꯆꯥꯎꯈ꯭ꯔꯕ ꯅꯨꯄꯥ ꯃꯥꯅ ꯅꯨꯄꯤ ꯃꯥꯕꯨ ꯆꯤꯡꯂꯛꯄꯗꯨꯗꯗꯤ ꯂꯤꯆꯤꯡꯂꯨꯏ ꯕ꯭ꯔꯦꯛ ꯐꯥꯕ ꯉꯝꯍꯧꯗꯕꯗꯒꯤ ꯌꯥꯏꯊꯣꯏꯒꯤ ꯊꯕꯥꯛ ꯃꯄꯥꯗ ꯑꯃꯨꯛ ꯃꯀꯣꯛꯇꯨ ꯊꯦꯡꯖꯤꯜꯂꯤ꯫ ꯂꯤꯆꯤꯡꯂꯨꯏ ꯃꯇꯧ ꯑꯗꯨꯗ ꯌꯥꯏꯊꯣꯏꯗ ꯑꯣꯟꯈꯠꯇꯨꯅ ꯌꯦꯡꯂꯛꯏ꯫ ꯌꯥꯏꯊꯣꯏ ꯇꯞꯅ ꯅꯨꯄꯤ ꯃꯉꯣꯟꯗ ꯅꯨꯡꯁꯤꯅ ꯌꯦꯡꯕꯤꯔꯛꯏ, ꯑꯗꯨꯒ ꯇꯞꯅ ꯍꯥꯏꯔꯛꯏ, "ꯑꯗꯨꯒꯤ ꯃꯤꯠꯌꯦꯡꯗꯨꯗꯅꯤ ꯑꯩꯒꯤ ꯊꯃꯣꯏꯕꯨ ꯑꯃꯨꯛ ꯅꯧꯍꯧꯅꯅ ꯍꯨꯕꯤꯔꯤꯕꯁꯦ꯫" ꯂꯤꯆꯤꯡꯂꯨꯏ ꯀꯔꯤꯁꯨ ꯍꯥꯏꯗ ꯑꯗꯨꯃꯛ ꯌꯦꯡꯗꯨꯅ ꯂꯩ꯫ ꯌꯥꯏꯊꯣꯏ ꯃꯈꯥ ꯇꯥꯔꯛꯏ, "ꯀꯔꯝꯕ ꯃꯇꯝꯗꯅꯣ ꯂꯤꯆꯤꯡ, ꯅꯪꯕꯨ ꯑꯩꯒꯤꯅꯤ ꯍꯥꯏꯅ ꯏꯈꯧ ꯄꯨꯛꯅ ꯂꯥꯎꯕ ꯐꯪꯒꯗꯕ?" ꯊꯕꯥꯛ ꯃꯥꯒꯤ ꯀꯥꯗ ꯐꯣꯟ ꯑꯗꯨꯗ ꯅꯨꯄꯥ ꯑꯃꯒ ꯀꯟꯅ ꯂꯥꯎꯅꯔꯤ꯫ "ꯅꯈꯣꯏꯅ ꯄꯤꯔꯤꯕ ꯁꯦꯜꯗꯣ ꯐꯥꯒꯤꯔꯣ, ꯍꯥ? ꯊꯕꯛ ꯑꯝꯇ ꯅꯣꯏꯅ ꯃꯥꯏ ꯄꯥꯛꯄ ꯉꯝꯈ꯭ꯔꯕꯣ?" ꯀꯔꯤꯕꯨ ꯍꯥꯏꯔꯛꯂꯕꯅꯣ ꯈꯪꯗꯦ, ꯈꯔ ꯇꯞꯊꯔꯒ, "ꯍꯟꯗꯛꯀꯤ ꯊꯥꯁꯤꯗ ꯅꯨꯡꯉꯥꯏꯕ ꯄꯥꯎ ꯇꯥꯍꯜꯂꯣ, ꯑꯩꯕꯨ ꯁꯥꯎꯍꯜꯂꯛꯀꯅꯨ꯫" ꯋꯥꯍꯩꯁꯤ ꯍꯥꯏꯔꯒ ꯐꯣꯟꯗꯨ ꯐꯠ ꯀꯛꯏ, ꯑꯗꯨꯒ ꯃꯊꯟꯇ ꯑꯉꯥꯎꯕꯤꯒꯤ ꯃꯇꯧꯒꯨꯝ ꯀꯟꯅ ꯀꯟꯅ ꯅꯣꯛꯇꯨꯅ ꯃꯍꯥꯛ ꯂꯩ꯫ ꯅꯨꯡꯁꯤꯕꯁꯦ ꯉꯥꯎꯋꯦ ꯍꯥꯏꯅꯔꯤꯁꯤ ꯆꯨꯝꯕ꯭ꯔꯥ? ꯅꯣꯡꯗꯝ ꯊꯤꯅ ꯇꯝꯂꯝꯕ ꯃꯤꯑꯣꯏꯕ ꯀꯅꯥꯅꯕꯨ ꯑꯣꯏꯅꯤꯡꯅꯤ? ꯄꯨꯟꯁꯤꯗ ꯅꯨꯡꯉꯥꯏꯅ ꯂꯩꯅꯤꯡꯗꯕ ꯃꯤꯑꯣꯏꯕꯕꯨ ꯀꯅꯥ ꯂꯩꯕꯒꯦ? ꯃꯤꯑꯣꯏꯕ ꯈꯨꯗꯤꯡ ꯅꯨꯡꯉꯥꯏꯅ ꯂꯩꯅꯤꯡꯂꯤꯕ ꯉꯥꯛꯇꯅꯤ ꯍꯥꯏꯕꯁꯤ ꯃꯄꯨ ꯃꯥꯅꯁꯨ ꯈꯪꯂꯤꯕꯅꯤ꯫ ꯅꯨꯡꯊꯤꯜꯒꯤ ꯄꯨꯡ 2ꯃꯨꯛ ꯇꯥꯕ ꯃꯇꯝꯗꯅꯤ ꯌꯥꯏꯊꯣꯏ ꯃꯈꯥꯗ ꯀꯨꯝꯊꯔꯛꯇꯨꯅ ꯃꯃꯥ ꯃꯦꯝꯆꯥꯕꯨ ꯀꯧꯔꯛꯏ꯫ "ꯏꯃꯥ!" ꯃꯦꯝꯆꯥ ꯂꯤꯆꯤꯡꯂꯣꯏꯒꯤ ꯀꯥꯗꯒꯤ, "ꯀꯩꯗꯧꯔꯒꯦ ꯏꯕꯨꯡꯉꯣ?" ꯌꯥꯏꯊꯣꯏꯁꯨ ꯃꯥꯅ ꯂꯤꯠꯂꯤꯕ ꯐꯨꯔꯤꯠꯇꯨ ꯍꯥꯏꯐꯦꯠ ꯁꯦꯝꯅ ꯁꯦꯝꯅ, "ꯏꯃꯥ, ꯂꯤꯆꯤꯡꯗꯨꯕꯨ ꯂꯣꯏꯁꯤꯟꯈ꯭ꯔꯕꯣ? ꯂꯨꯋꯥꯡꯕꯅ ꯐꯣꯟ꯫" ꯋꯥꯍꯩꯗꯨ ꯍꯥꯏꯕ ꯂꯣꯏꯁꯤꯟꯗ ꯃꯥꯒꯤ ꯃꯃꯥꯡꯗ ꯏꯀꯥꯏꯅ ꯂꯦꯞꯇꯨꯅ ꯂꯩꯔꯤꯕꯤ ꯅꯨꯄꯤ ꯃꯉꯣꯟꯗ ꯃꯨꯟꯅ ꯌꯦꯡꯗꯨꯅ ꯂꯩꯈ꯭ꯔꯦ꯫ ꯐꯖꯩ, ꯏꯪꯅ ꯅꯤꯡꯊꯤꯖꯩ꯫ ꯉꯧꯔꯣꯛ ꯉꯧꯕꯤ ꯀꯨꯆꯨꯗꯨꯗ ꯏꯪꯛ ꯕ꯭ꯂꯨ ꯃꯆꯨꯒꯤ ꯁꯨꯠ ꯑꯃ ꯁꯦꯠꯂꯤ, ꯑꯗꯨꯒ ꯋꯥꯏꯠ ꯕ꯭ꯂꯥꯎꯁ ꯑꯃꯒ ꯂꯤꯠꯂꯤ꯫ ꯃꯥꯏ ꯃꯤꯠꯇꯤ ꯀꯌꯥ ꯀꯦꯁꯤꯟ ꯇꯩꯁꯤꯟꯕ ꯇꯧꯗ ꯆꯨꯝꯅꯒꯤ ꯂꯤꯞꯁꯇꯤꯛ ꯑꯃ ꯁꯪꯉꯤ꯫ ꯁꯥꯏꯗꯨꯁꯨ ꯇꯨꯕꯠ ꯀꯛꯄꯅ ꯊꯥꯗꯩ꯫ ꯈ꯭ꯋꯥꯡ ꯌꯧꯅ ꯁꯥꯡꯂꯤꯕ ꯃꯨꯁꯨꯛ ꯃꯨꯕ ꯁꯝꯂꯥꯡ ꯑꯗꯨꯁꯨ ꯁꯣꯏꯖꯥꯏꯅꯅ ꯊꯥꯗꯩ꯫ ꯃꯥꯂꯪ ꯃꯃꯥꯅ ꯍꯨꯝꯕꯗꯁꯨ ꯍꯥꯏꯅ ꯍꯨꯝꯅ ꯁꯥꯟꯅꯔꯤ꯫ ꯃꯦꯝꯆꯥ ꯃꯆꯥꯗ ꯌꯦꯡꯂꯒ, "ꯂꯣꯏꯔꯦ, ꯂꯣꯏꯔꯦ, ꯂꯨꯋꯥꯡꯕꯅ ꯀꯩ ꯍꯥꯏꯔꯦ ꯍꯥꯏꯕꯅꯣ?" ꯌꯥꯏꯊꯣꯏ ꯃꯃꯥꯅ ꯀꯧꯔꯛꯄꯗꯨꯗ ꯅꯨꯄꯤ ꯃꯉꯣꯟꯗ ꯌꯦꯡꯂꯝꯕꯗꯒꯤ ꯃꯃꯥꯗ ꯌꯦꯡꯂꯒ ꯏꯀꯥ ꯇꯧꯔꯒ, "ꯍꯥ, ꯃꯥꯅ ꯍꯥꯏꯕ ꯂꯥꯛꯑꯣꯏ꯫" "ꯑꯣ, ꯀꯗꯥꯏ ꯀꯗꯥꯏ? ꯏꯃꯥ ꯃꯅꯝ ꯅꯝꯕꯤꯔꯒꯦ, ꯅꯆꯟꯁꯨ ꯂꯣꯏꯔꯦ꯫" ꯌꯥꯏꯊꯣꯏ ꯇꯞꯅ ꯆꯪꯁꯤꯜꯂꯛꯇꯨꯅ ꯃꯃꯥꯗ ꯃꯅꯝ ꯅꯝꯍꯜꯂꯤ꯫ ꯃꯦꯝꯆꯥ ꯑꯃꯨꯛ ꯂꯤꯆꯤꯡꯂꯨꯏꯗ ꯑꯣꯟꯁꯤꯜꯂꯒ, "ꯀꯗꯥꯏ ꯀꯗꯥꯏ, ꯅꯪꯁꯨ ꯅꯝꯕꯤꯔꯒꯦꯁꯦ꯫" ꯋꯥꯍꯩꯁꯤ ꯍꯥꯏꯔꯒ ꯇꯞꯅ ꯅꯝꯕꯤꯔꯛꯏ, ꯑꯗꯨꯒ ꯂꯤꯆꯤꯡꯂꯨꯏꯒꯤ ꯁꯝꯗꯨ ꯍꯥꯏꯐꯦꯠ ꯁꯦꯝꯕꯤꯔꯒ, "ꯐꯖ ꯐꯖꯅ ꯆꯠꯊꯣꯛꯂꯨꯔꯣꯀꯣ꯫" ꯂꯤꯆꯤꯡꯂꯨꯏ ꯃꯦꯝꯆꯥꯗ ꯌꯦꯡꯂꯒ ꯅꯣꯛꯐꯦꯠ ꯇꯧꯅ, "ꯏꯃꯥ, ꯆꯠꯄꯤꯈ꯭ꯔꯒꯦ꯫" ꯋꯥꯍꯩꯁꯤ ꯍꯥꯏꯔꯒ ꯌꯥꯏꯊꯣꯏ ꯑꯃꯗꯤ ꯂꯤꯆꯤꯡꯂꯨꯏ ꯄꯨꯂꯞ ꯊꯣꯛꯈ꯭ꯔꯦ꯫ ꯃꯦꯝꯆꯥ ꯑꯅꯤꯗꯨꯅ ꯆꯠꯈ꯭ꯔꯤꯕꯗꯨ ꯃꯨꯟꯅ ꯌꯦꯡꯖꯗꯨꯅ ꯂꯩ, ꯑꯗꯨꯒ ꯃꯇꯣꯝꯇ ꯇꯞꯅ, "ꯂꯤꯆꯤꯡ, ꯅꯪꯅ ꯏꯃꯥꯒꯤ ꯏꯃꯧ ꯑꯣꯏꯔꯝꯂꯕꯗꯤꯀꯣ, ꯏꯃꯥ ꯄꯦꯟꯒꯗꯕꯅꯤ꯫ ꯑꯗꯨꯕꯨ ꯙꯔꯃꯒꯤ ꯈꯦꯟꯅꯕꯁꯤꯅ ꯌꯥꯍꯟꯗ꯭ꯔꯦ꯫" ꯕꯤꯅꯥ ꯃꯌꯥꯏ ꯀꯥꯗꯨꯗ ꯐꯝꯂꯒ ꯆꯤꯟꯇꯥ ꯀꯟꯅ ꯇꯧꯗꯨꯅ ꯂꯩꯔꯤꯉꯩ ꯅꯥꯎꯕ ꯆꯪꯉꯛꯇꯨꯅ, "ꯏꯃꯥ, ꯀꯩ ꯀꯩ ꯑꯇꯩꯗꯤ ꯂꯩꯗꯣꯏꯅꯣ?" "ꯏꯕꯨꯡꯉꯣ, ꯏꯃꯥ ꯒ꯭ꯌꯥꯟ ꯇꯥꯗ꯭ꯔꯤꯀꯣ꯫ ꯃꯦꯝꯆꯥꯗꯅ ꯀꯔꯤ ꯍꯥꯏꯅ ꯍꯥꯏꯗꯣꯛꯀꯗꯣꯔꯤꯕꯅꯣ? ꯑꯁ, ꯃꯊꯥ ꯁꯥꯏꯗ ꯏꯃꯥ꯫" "ꯑꯩꯅꯗꯤ ꯉꯔꯥꯡ ꯍꯥꯏꯖꯕ ꯅꯠꯇ꯭ꯔꯣ, ꯆꯦꯒꯤ ꯈꯪꯅꯕ ꯂꯩꯕ ꯃꯥꯜꯂꯦꯅ?" ꯕꯤꯅꯥ ꯃꯆꯥꯗ ꯌꯦꯡꯂꯒ ꯆꯩꯕꯣꯏ ꯀꯩꯕꯣꯏ ꯇꯧꯔꯒ ꯉꯥꯡꯂꯛꯏ꯫ "ꯅꯪꯁꯨꯅꯦ, ꯃꯥꯜꯂꯦ ꯇꯥꯏ꯫ ꯂꯩꯌꯦꯗꯤ ꯍꯥꯏꯔꯛꯄ ꯀꯔꯤ ꯀꯥꯏꯒꯦ, ꯍꯥ?" "ꯑꯦ, ꯀꯩꯅꯣ ꯃꯥ? ꯑꯩꯈꯣꯏ ꯆꯦꯅ ꯅꯨꯄꯥ ꯀꯣꯏꯕꯕꯨ ꯑꯩꯅ ꯈꯪꯕ꯭ꯔꯣ? ꯁꯨꯝ ꯅꯨꯃꯤꯗꯥꯡꯗ ꯋꯥꯔꯤ ꯁꯥꯟꯅꯕ ꯇꯥꯕꯗꯨꯗ ꯍꯥꯏꯕꯅꯤ ꯀꯩꯅꯣ꯫" ꯋꯥꯍꯩꯁꯤ ꯍꯥꯏꯔꯒ ꯊꯣꯛꯈ꯭ꯔꯦ ꯃꯄꯥꯟꯗ꯫ ꯅꯨꯡꯊꯤꯜꯒꯤ ꯄꯨꯡ 2:30 ꯇꯥꯁꯤꯜꯂꯛꯄ ꯃꯇꯝꯗꯅꯤ ꯁꯅꯥ ꯂꯨꯋꯥꯡꯕꯒꯤ ꯀꯥꯗ ꯆꯪꯂꯛꯏ꯫ ꯃꯆꯥꯅꯨꯄꯥꯅ ꯐꯃꯨꯡꯗ ꯐꯝꯗꯨꯅ ꯐꯣꯟꯗ ꯒꯦꯝ ꯁꯥꯟꯅꯗꯨꯅ ꯍꯤꯞꯂꯒ ꯂꯩꯔꯤꯕꯗꯨ ꯎꯕꯗ ꯄ꯭ꯔꯞ ꯄ꯭ꯔꯞ ꯆꯪꯁꯤꯜꯂꯛꯇꯨꯅ ꯃꯆꯥꯗ ꯐꯨꯔꯛꯏ꯫ "ꯍꯩ, ꯀꯩꯗꯧꯔꯤ ꯅꯪ? ꯍꯥ? ꯏꯃꯥꯅ ꯃꯦꯀꯞ ꯑꯥꯔꯇꯤꯁ ꯀꯧꯔꯨꯆꯣ, ꯂꯧꯔꯨꯆꯣꯅ ꯍꯥꯏꯕ ꯅꯠꯇ꯭ꯔꯣ ꯅꯪꯉꯣꯟꯗ?" ꯋꯥꯍꯩꯁꯤ ꯍꯥꯏꯔꯒ ꯂꯤꯟꯊꯣꯏꯕꯨ ꯊꯤꯔꯛꯄꯗ ꯂꯤꯟꯊꯣꯏ ꯁꯣꯐꯥꯗꯨꯗ ꯇꯨꯃꯤꯟ ꯐꯝꯗꯨꯅ ꯂꯩꯔꯝꯕꯗꯨ ꯎꯕꯗ ꯑꯃꯨꯛ ꯐꯨꯖꯤꯜꯂꯛꯏ꯫ "ꯍꯧꯖꯤꯛ ꯒꯦꯝ ꯁꯥꯟꯅ ꯃꯇꯝꯂꯥ? ꯍꯥ? ꯆꯠꯂꯣ ꯑꯝꯇ, ꯆꯠꯂꯣꯏꯃꯤ!" ꯂꯨꯋꯥꯡꯕ ꯃꯃꯥꯅ ꯐꯨꯔꯛꯄꯗꯨꯒꯤ ꯊꯦꯛꯇꯣꯛꯂꯒ, "ꯑꯁ, ꯑꯩꯈꯣꯏ ꯃꯥꯏ ꯈꯨꯄꯥꯛꯁꯤꯗꯤꯕ꯫ ꯍꯣꯏ, ꯍꯣꯏ, ꯆꯠꯂꯒꯦ꯫" ꯁꯅꯥ ꯂꯤꯟꯊꯣꯏꯒꯤ ꯃꯅꯥꯛꯇ ꯇꯞꯅ ꯐꯝꯊꯔꯛꯂꯒ, ꯆꯠꯂꯣ ꯑꯝꯇ꯫ ꯍꯣꯏ, ꯍꯣꯏ, ꯆꯠꯆꯔꯒꯦ, ꯆꯠꯆꯔꯒꯦ꯫ ꯋꯥꯍꯩꯁꯤ ꯍꯥꯏꯔꯒ ꯒꯥꯔꯤꯒꯤ ꯁꯣꯗꯨ ꯄꯥꯏꯔꯒ ꯊꯣꯛꯈ꯭ꯔꯦ꯫ ꯁꯅꯥ ꯂꯤꯟꯊꯣꯏꯗ ꯑꯣꯟꯁꯤꯜꯂꯛꯂꯒ, "ꯏꯃꯧꯁꯤꯗꯤ ꯏꯃꯥ ꯏꯆꯥ ꯍꯦꯛ ꯆꯪꯗꯅꯅꯦ ꯑꯁꯤꯒꯤ ꯑꯉꯥꯎꯕꯁꯤ ꯑꯣꯠꯇꯣꯏꯅꯤ꯫" ꯂꯤꯟꯊꯣꯏ ꯁꯅꯥꯒꯤ ꯋꯥꯍꯩꯗꯨꯗ ꯅꯣꯛꯂꯒ ꯂꯩ꯫ "ꯅꯪꯕꯨ ꯕꯥꯠꯔꯨꯝ ꯆꯪꯈꯤꯒꯦꯔꯣ? ꯃꯦꯀꯞꯀꯤ ꯃꯤ ꯂꯥꯛꯑꯗꯤ ꯀꯦꯕ ꯍꯧꯒꯦ ꯍꯥꯏꯔꯅꯤꯅꯦ꯫" "ꯍꯣꯏ ꯏꯃꯥ, ꯑꯩ ꯍꯥꯏꯐꯦꯠ ꯐ꯭ꯔꯦꯁ ꯑꯣꯏꯊꯣꯛꯈꯤꯒꯦ꯫" "ꯐꯔꯦ, ꯐꯔꯦ, ꯆꯪꯉꯣ, ꯆꯪꯉꯣ꯫ ꯏꯃꯥꯁꯨ ꯃꯈꯥꯗ ꯑꯋꯥꯠ ꯑꯄꯥ ꯌꯦꯡꯂꯨꯒꯦꯀꯣ꯫" ꯋꯥꯍꯩꯁꯤ ꯍꯥꯏꯔꯒ ꯁꯅꯥ ꯊꯣꯛꯈ꯭ꯔꯦ꯫ ꯂꯤꯟꯊꯣꯏꯁꯨ ꯇꯞꯅ ꯐꯝꯂꯝꯕꯗꯒꯤ ꯍꯧꯒꯠꯇꯨꯅ ꯕꯥꯠꯔꯨꯝ ꯂꯣꯝꯗ ꯂꯥꯛꯏ꯫ ꯑꯗꯨꯕꯨ ꯕꯦꯗꯁꯥꯏꯠ ꯑꯗꯨ ꯂꯩꯔꯤꯕ ꯐꯣꯇꯣ ꯐ꯭ꯔꯦꯝ ꯑꯗꯨꯗ ꯃꯨꯟꯅ ꯌꯦꯡꯗꯨꯅ ꯆꯪꯁꯤꯜꯂꯛꯏ꯫ ꯑꯗꯨꯒ ꯅꯣꯛꯐꯦꯠ ꯇꯧꯅ, "ꯇꯧꯔꯤꯁꯤ ꯌꯦꯡꯉꯨꯅꯦ꯫" ꯃꯥꯅꯤ, ꯐꯣꯇꯣꯗꯨ ꯑꯇꯩ ꯀꯅꯥꯁꯨ ꯅꯠꯇꯦ, ꯂꯨꯋꯥꯡꯃꯅ ꯆꯍꯤ 5ꯃꯨꯛ ꯁꯨꯔꯛꯄ ꯃꯇꯝꯗ ꯄꯥꯔꯛ ꯑꯃꯗ ꯇꯨꯞꯁꯤꯜꯂꯒ ꯃꯈꯨꯠ ꯁꯣꯛꯇꯨꯅ ꯂꯩꯔꯕꯁꯨ ꯅꯣꯛ ꯅꯣꯛꯇꯅ ꯌꯥꯃꯥꯡ ꯑꯃ ꯌꯥꯎꯗ ꯅꯝꯕ ꯐꯣꯇꯣꯅꯤ꯫ ꯐꯣꯇꯣꯗꯨꯅ ꯇꯥꯛꯂꯤ ꯂꯨꯋꯥꯡꯃꯁꯤ ꯄꯤꯛꯂꯤꯉꯩꯗꯒꯤ ꯍꯧꯅ ꯃꯊꯣꯡ ꯆꯥꯔꯛꯇꯦ ꯍꯥꯏꯕꯁꯦ꯫ ꯂꯤꯟꯊꯣꯏ ꯃꯥꯒꯤ ꯐꯣꯟꯗꯨ ꯂꯧꯗꯨꯅ ꯐꯣꯇꯣꯗꯨ ꯃꯥꯒꯤ ꯐꯣꯟꯗ ꯑꯃꯨꯛ ꯐꯣꯇꯣ ꯅꯝꯁꯤꯜꯂꯤ꯫ ꯑꯗꯨꯒ ꯇꯦꯕꯜ ꯑꯗꯨꯗ ꯊꯅꯝꯂꯒ ꯕꯥꯠꯔꯨꯝꯗ ꯆꯪꯈ꯭ꯔꯦ꯫ ꯌꯥꯏꯊꯣꯏ ꯒꯥꯔꯤ ꯊꯧꯅ ꯊꯧꯅ ꯂꯤꯆꯤꯡꯂꯨꯏꯗ ꯑꯃꯨꯛ ꯌꯦꯡꯂꯛꯏ꯫ ꯂꯤꯆꯤꯡꯂꯨꯏꯗꯤ ꯑꯗꯨꯃꯛ ꯃꯄꯥꯟꯂꯣꯝꯗ ꯑꯣꯟꯊꯣꯛꯇꯨꯅ ꯇꯨꯃꯤꯟ ꯇꯣꯡꯂꯤ꯫ ꯁꯤꯡꯖꯃꯩꯒꯤ ꯇ꯭ꯔꯥꯐꯤꯛ ꯃꯄꯥ ꯌꯧꯔꯛꯄꯗ ꯇꯥꯏꯃꯤꯡ ꯋꯥꯠꯂꯤ ꯍꯥꯏꯗꯨꯅ ꯉꯥꯏꯍꯥꯛ ꯈꯥꯝꯂꯤꯉꯩ, ꯂꯤꯆꯤꯡꯂꯨꯏꯒꯤ ꯍꯦꯛ ꯅꯥꯀꯟꯗ ꯒꯥꯔꯤ ꯃꯆꯥꯗ ꯄꯥꯈꯪ ꯃꯆꯥ ꯈꯔꯁꯨ ꯈꯥꯝꯂꯛꯏ꯫ ꯑꯗꯨꯒ ꯂꯤꯆꯤꯡꯂꯨꯏ ꯎꯕꯗ ꯃꯅꯤꯡꯗ ꯇꯣꯡꯂꯤꯕ ꯅꯨꯄꯥꯗꯨꯅ ꯃꯃꯥꯡꯗ ꯇꯣꯡꯂꯤꯕ ꯅꯨꯄꯥꯗꯨꯗ, "ꯅꯃꯥꯏꯃꯠ, ꯀꯩ ꯈꯨꯐꯖꯅꯣ ꯇꯧꯏꯁꯤꯕꯣ?" ꯑꯃꯗꯨꯁꯨ ꯐꯠ ꯌꯦꯡꯂꯛꯏ, ꯑꯗꯨꯒ ꯃꯆꯤꯟꯗꯒꯤ, "ꯋꯥꯎ, ꯂꯥꯏꯔꯦꯝꯕꯤꯔꯣ ꯇꯧꯏꯁꯤꯕꯣ ꯅꯨꯡꯊꯤꯜꯁꯤꯗ?" ꯂꯤꯆꯤꯡꯂꯨꯏꯗꯤ ꯀꯩꯁꯨ ꯍꯥꯏꯗ ꯑꯗꯨꯃꯛ ꯃꯃꯥꯡꯗ ꯌꯦꯡꯗꯨꯅ ꯇꯨꯃꯤꯟ ꯐꯝꯂꯤ꯫ ꯌꯥꯏꯊꯣꯏ ꯅꯨꯄꯥ ꯑꯅꯤꯗꯨꯅ ꯉꯥꯡꯅꯔꯤꯕꯗꯨ ꯇꯥꯕꯗ ꯅꯨꯄꯥ ꯑꯅꯤꯗꯨꯗ ꯃꯨꯟꯅ ꯌꯦꯡꯂꯒ ꯇꯞꯅ ꯂꯤꯆꯤꯡꯂꯨꯏꯔꯣꯝ ꯊꯥꯡꯕꯒꯤ ꯃꯤꯔꯔꯗꯨ ꯆꯤꯡꯈꯠꯂꯛꯏ꯫ ꯇ꯭ꯔꯥꯐꯤꯛꯇꯨ ꯊꯥꯕ ꯃꯄꯥ ꯆꯥꯅꯗꯨꯅ ꯑꯃꯨꯛ ꯒꯥꯔꯤꯗꯨ ꯊꯧꯕ ꯍꯧꯏ꯫ ꯂꯤꯆꯤꯡꯂꯨꯏ ꯃꯤꯔꯔꯗꯨ ꯑꯃꯨꯛ ꯆꯤꯡꯊꯒꯦ ꯇꯧꯕꯗ ꯌꯥꯏꯊꯣꯏꯅ ꯈꯪꯂꯧ ꯂꯧꯔꯛꯏ꯫ "ꯃꯤꯒꯤ ꯅꯨꯄꯥ ꯅꯍꯥꯗ ꯌꯥꯝ ꯎꯅꯤꯡꯕ꯭ꯔꯣ ꯅꯪ, ꯍꯥ?" ꯂꯤꯆꯤꯡꯂꯨꯏ ꯈꯪꯄ꯭ꯔꯦꯛ ꯈꯪꯅ ꯌꯥꯏꯊꯣꯏꯗ ꯌꯦꯡꯂꯛꯏ꯫ ꯌꯥꯏꯊꯣꯏ ꯍꯟꯗꯛꯃꯨꯛꯁꯨ ꯈꯣꯟꯖꯦꯜꯗꯣ ꯈꯔ ꯍꯧꯅ, "ꯌꯥꯝ ꯎꯠꯅꯤꯡꯕ꯭ꯔꯕ ꯅꯪꯒꯤ ꯐꯖꯕꯗꯣ?" ꯂꯤꯆꯤꯡꯂꯨꯏ ꯇꯞꯅ, "ꯅꯨꯡꯁꯤꯠ ꯐꯪꯗꯕꯅꯦ꯫" "ꯐꯪꯗ꯭ꯔꯁꯨ AC ꯊꯥꯒꯦ, ꯍꯥꯡꯗꯣꯛꯄ ꯌꯥꯔꯣꯏ꯫" ꯋꯥꯍꯩꯁꯤ ꯍꯥꯏꯔꯒ AC ꯊꯥꯔꯛꯏ꯫ ꯂꯤꯆꯤꯡꯂꯨꯏ ꯀꯔꯤꯁꯨ ꯍꯥꯏꯗ ꯇꯨꯃꯤꯟ ꯐꯝꯗꯨꯅ ꯑꯗꯨꯃꯛ ꯇꯣꯡꯂꯤ꯫ ꯌꯥꯏꯊꯣꯏ ꯒꯥꯔꯤ ꯊꯧꯅ ꯊꯧꯅ ꯅꯨꯄꯤ ꯃꯉꯣꯟꯗ ꯌꯦꯡꯕꯁꯨ ꯂꯦꯞꯇꯦ꯫ ꯂꯤꯆꯤꯡꯂꯨꯏꯅ ꯌꯥꯏꯊꯣꯏꯒꯤ ꯃꯑꯣꯡꯗꯨ ꯎꯔꯗꯨꯅ ꯍꯥꯏꯔꯛꯏ, "ꯃꯃꯥꯡꯗ ꯌꯦꯡꯕꯤꯌꯨꯅꯦ꯫" ꯌꯥꯏꯊꯣꯏ ꯍꯥꯏꯐꯦꯠ ꯏꯀꯥꯏꯕ ꯐꯥꯎꯕꯒꯤ ꯈꯧꯗꯦꯝꯂꯒ ꯒꯥꯔꯤꯗꯨ ꯑꯃꯨꯛ ꯊꯧꯔꯛꯏ꯫ ꯂꯨꯋꯥꯡꯕ ꯍꯣꯏꯒꯤ ꯌꯨꯝ ꯌꯧꯔꯗꯨꯅ ꯁꯨꯃꯥꯡꯗ ꯒꯥꯔꯤꯗꯨ ꯊꯧꯖꯤꯜꯂꯛꯇꯨꯅ ꯈꯥꯝꯂꯒ ꯀꯨꯝꯊꯔꯛꯏ꯫ ꯂꯤꯆꯤꯡꯂꯨꯏꯁꯨ ꯀꯨꯝꯊꯔꯛꯇꯨꯅ ꯌꯥꯏꯊꯣꯏꯒꯤ ꯃꯅꯤꯡ ꯑꯣꯏꯅ ꯂꯦꯞꯂꯒ ꯂꯩ꯫ ꯇꯥꯟꯖꯥꯅ ꯆꯥꯔꯤꯁꯨ ꯂꯨꯋꯥꯡꯕꯁꯨ ꯃꯦꯀꯞ ꯑꯥꯔꯇꯤꯁ ꯄꯨꯔꯒ ꯆꯪꯂꯛꯏ꯫ ꯂꯨꯋꯥꯡꯕ ꯌꯥꯏꯊꯣꯏ ꯎꯕꯒ, "ꯀꯩꯅꯣ, ꯅꯊꯟꯗ ꯂꯥꯛꯄ꯭ꯔꯣ? ꯂꯤꯆꯤꯡ ꯄꯨꯕꯤꯔꯣ ꯍꯥꯏꯔꯒ?" ꯌꯥꯏꯊꯣꯏ ꯃꯥꯒꯤ ꯍꯦꯛ ꯃꯅꯤꯡꯗ ꯂꯦꯞꯂꯤꯕ ꯂꯤꯆꯤꯡꯂꯨꯏꯗ ꯌꯦꯡꯂꯒ, "ꯁꯤ ꯂꯩꯁꯤꯗꯤ ꯀꯅꯥ ꯃꯥꯜꯂꯣꯏꯅꯣ? ꯑꯦ, ꯂꯤꯆꯤꯡ, ꯅꯁꯛꯀ ꯈꯪꯉꯨꯗ꯭ꯔꯦ ꯆꯥꯎꯗꯣ꯫ ꯆꯪꯁꯤ ꯂꯥꯛꯑꯣ꯫" ꯊꯣꯏ ꯊꯣꯛꯂꯛꯇꯨꯅ, "ꯑꯌꯥ, ꯏꯇꯩꯌꯥꯏ, ꯅꯣꯏ ꯁꯥꯏꯔꯣ? ꯃꯁꯛ ꯈꯨꯐꯖꯁꯤ ꯂꯩꯇ꯭ꯔꯦ꯫" ꯂꯤꯆꯤꯡꯂꯨꯏ ꯌꯥꯏꯊꯣꯏꯗ ꯐꯠ ꯌꯦꯡꯂꯛꯏ꯫ ꯌꯥꯏꯊꯣꯏ ꯅꯣꯛꯃꯤ ꯅꯣꯛꯃꯤ ꯑꯗꯨꯃꯛ ꯇꯧꯔꯒ ꯂꯩ꯫ ꯃꯇꯧ ꯑꯗꯨꯗ ꯊꯣꯏ ꯂꯤꯆꯤꯡꯂꯨꯏꯕꯨ ꯀꯣꯟꯁꯤꯜꯂꯒ, "ꯂꯥꯎ ꯏꯅꯝꯃ, ꯀꯩ ꯃꯤꯡ ꯀꯧꯒꯦ?" ꯂꯤꯆꯤꯡꯂꯨꯏ ꯇꯞꯅ, "ꯂꯤꯆꯤꯡꯂꯨꯏ ꯀꯧꯏ꯫" ꯊꯣꯏ ꯑꯗꯨꯃꯛ ꯏꯃꯨꯡꯗ ꯆꯪꯅ ꯆꯪꯅ, "ꯇ꯭ꯔꯥꯏꯕꯂꯣ?" ꯂꯤꯆꯤꯡꯂꯨꯏ ꯃꯀꯣꯛ ꯅꯣꯝꯂꯒ, "ꯎꯝ꯫" ꯑꯁꯨꯝ ꯋꯥꯔꯤ ꯁꯥꯟꯅ ꯁꯥꯟꯅ ꯂꯨꯋꯥꯡꯕꯒꯤ ꯀꯥ ꯇꯝꯅ ꯀꯥꯔꯛꯏ꯫ ꯂꯤꯟꯊꯣꯏ ꯐꯃꯨꯡꯗ ꯐꯝꯗꯨꯅ ꯂꯩꯔꯝꯕꯗꯨ ꯎꯕꯗ ꯂꯤꯆꯤꯡꯂꯨꯏ ꯇꯞꯅ, "ꯆꯦ ꯂꯤꯟꯊꯣꯏ꯫" ꯂꯤꯟꯊꯣꯏ ꯂꯤꯆꯤꯡꯂꯨꯏꯗ ꯐꯠ ꯌꯦꯡꯂꯒ, "ꯑꯌꯥ, ꯂꯤꯆꯤꯡ, ꯃꯁꯛ ꯑꯝꯇ ꯈꯪꯗ꯭ꯔꯦꯃꯤ, ꯌꯥꯝ ꯐꯖꯩ, ꯌꯥꯏꯒ ꯂꯥꯛꯏꯔꯣ?" ꯊꯣꯏꯅ, "ꯆꯦ ꯂꯤꯟꯊꯣꯏ, ꯑꯩ ꯃꯈꯥꯗ ꯀꯧꯔꯦ, ꯑꯝꯇ ꯀꯨꯝꯃꯨꯒꯦ꯫" ꯂꯤꯟꯊꯣꯏ ꯊꯣꯏꯗ ꯌꯦꯡꯂꯒ, "ꯍꯣꯏ, ꯍꯣꯏ꯫" ꯂꯤꯆꯤꯡꯂꯨꯏ ꯃꯀꯣꯛ ꯅꯣꯝꯂꯒ ꯇꯞꯅ, "ꯎꯝ, ꯑꯗꯨ ꯆꯦ, ꯑꯩꯗꯤ ꯌꯥꯝ ꯊꯥꯖꯗꯦ ꯗꯣꯛꯇꯔꯒ ꯅꯪꯒꯁꯦ꯫" ꯂꯤꯟꯊꯣꯏ ꯅꯣꯛꯐꯦꯠ ꯇꯧꯅ, "ꯁꯤꯅꯤꯅꯦ ꯄꯨꯟꯁꯤ ꯍꯥꯏꯁꯤ ꯅꯪꯕꯨ, ꯅꯪꯁꯨ ꯐꯖꯔꯝꯃꯤꯁꯤꯗꯤ꯫" "ꯑꯁ, ꯀꯗꯥꯏꯗꯒꯤꯔꯥ? ꯊꯤꯕꯅꯦ ꯑꯩꯗꯤ, ꯀꯦꯕꯁꯨ ꯍꯩꯇꯕ, ꯑꯗꯨꯒꯤꯀꯣ ꯂꯤꯞꯁꯇꯤꯛ ꯑꯃꯈꯛ ꯁꯪꯕ꯫" ꯂꯤꯟꯊꯣꯏ ꯅꯣꯛꯂꯒ, "ꯏꯆꯦ ꯀꯦꯕꯤꯌꯨꯔꯣ?" "ꯇꯜꯂꯦꯗ, ꯑꯩ ꯀꯦꯅꯤꯡꯗꯦ꯫ ꯁꯥꯔ ꯗꯣꯛꯇꯔꯅ ꯇꯨꯝꯖꯩ ꯁꯤꯐꯥꯎꯗ ꯀꯦ ꯍꯦꯟꯅ ꯉꯥꯡꯉꯤꯅꯦ꯫" ꯂꯤꯟꯊꯣꯏꯁꯨ ꯃꯦꯀꯞ ꯑꯥꯔꯇꯤꯁ ꯂꯥꯛꯂꯒ ꯀꯦꯕ ꯍꯧꯈ꯭ꯔꯦ꯫ ꯂꯤꯆꯤꯡꯂꯨꯏ ꯂꯤꯟꯊꯣꯏꯗ ꯌꯦꯡꯂꯒ ꯀꯦꯕꯗꯨ ꯑꯗꯨꯝ ꯌꯦꯡꯗꯨꯅ ꯂꯩ꯫ ꯃꯊꯛꯀꯤ ꯇꯣꯞ ꯐ꯭ꯂꯣꯔꯗ ꯂꯨꯋꯥꯡꯕ ꯑꯃꯗꯤ ꯌꯥꯏꯊꯣꯏ ꯐꯝꯂꯒ ꯋꯥꯔꯤ ꯁꯥꯟꯅꯔꯤ꯫ ꯂꯨꯋꯥꯡꯕ ꯌꯥꯏꯊꯣꯏꯗ ꯌꯦꯡꯂꯒ, "ꯂꯤꯆꯤꯡꯗꯣ ꯑꯗꯨꯃꯥꯏꯅ ꯐꯖꯕ꯭ꯔꯥꯃꯤ ꯅꯪꯕꯣ?" ꯌꯥꯏꯊꯣꯏ ꯅꯣꯛꯐꯦꯠ ꯇꯧꯅ, "ꯎꯝ꯫" ꯂꯨꯋꯥꯡꯕ ꯌꯥꯏꯊꯣꯏꯒꯤ ꯃꯑꯣꯡ ꯌꯦꯡꯊꯣꯛꯀꯤ ꯃꯇꯥꯒꯨꯝ ꯂꯛꯅꯔꯛꯏ꯫ "ꯑꯁ, ꯑꯩ ꯍꯥꯟꯅ ꯊꯦꯡꯅꯖꯔꯝꯃꯗꯤꯕ ꯆꯥꯛꯏꯗ ꯌꯥꯝ꯫" ꯌꯥꯏꯊꯣꯏ ꯂꯨꯋꯥꯡꯕꯒꯤ ꯋꯥꯍꯩꯗꯨꯗ ꯃꯃꯤꯠꯇꯨ ꯄꯩꯅ ꯌꯦꯡꯂꯛꯏ꯫ ꯂꯨꯋꯥꯡꯕ ꯃꯇꯧꯗꯨ ꯅꯣꯛꯂꯒ, "ꯑꯁ, ꯈꯝꯕꯜꯂꯤꯕꯅꯤꯅꯦ, ꯍꯥ?" ꯌꯥꯏꯊꯣꯏ ꯇꯞꯅ, "ꯈꯝꯕꯟꯗ꯭ꯔꯗꯤ ꯀꯩꯅꯣ? ꯊꯃꯣꯏꯒꯤ ꯂꯩꯔꯦꯝꯕꯤꯅꯤ ꯃꯥꯗꯤ꯫ ꯑꯇꯣꯞꯄ ꯀꯅꯥꯒꯤꯁꯨ ꯑꯣꯏꯕ ꯌꯥꯔꯣꯏ꯫" "ꯑꯁ, ꯅꯪꯅ ꯀꯞꯈꯤ ꯃꯌꯥꯝꯗꯣ ꯍꯧꯖꯤꯛꯇꯗ ꯅꯣꯛꯅꯤꯡꯉꯦ꯫" ꯋꯥꯍꯩꯁꯤ ꯍꯥꯏꯔꯒ ꯃꯊꯟꯇ ꯁꯤꯊꯈꯩ ꯅꯣꯛꯏ꯫ ꯌꯥꯏꯊꯣꯏ ꯂꯨꯋꯥꯡꯕꯗ ꯑꯗꯨꯃꯛ ꯄꯩꯅ ꯌꯦꯡꯗꯨꯅ ꯂꯩ꯫ ꯂꯨꯋꯥꯡꯕ ꯅꯣꯛꯄꯗꯣ ꯍꯥꯏꯐꯦꯠ ꯐꯥꯊꯔꯒ, "ꯍꯣꯔꯦꯟꯗꯤ ꯆꯥꯛꯁꯤ ꯆꯥꯈ꯭ꯔꯁꯤ ꯄꯨꯟꯅ꯫ ꯄꯥꯔꯤꯍꯣꯏꯁꯨ ꯂꯥꯛꯀꯅꯤ ꯍꯥꯏꯕꯅꯤ꯫ ꯅꯣꯏ ꯍꯧꯅꯕꯤ ꯄꯣꯠ ꯌꯥꯎꯕꯤꯗꯨ ꯇꯧꯗꯣꯏꯔꯣ?" "ꯑꯦ, ꯀꯩ ꯋꯥꯍꯪꯅꯣ ꯑꯗꯨꯗꯤ? ꯍꯥ? ꯅꯪꯗꯤ ꯄꯥꯏꯔꯕꯁꯤ ꯃꯉꯥꯏꯕ ꯋꯥꯍꯪꯒꯗꯤ꯫" ꯑꯁꯨꯝ ꯋꯥꯔꯤ ꯁꯥꯟꯅꯗꯨꯅ ꯂꯩꯔꯤꯉꯩ ꯃꯈꯥꯗꯒꯤ ꯁꯅꯥꯅ ꯁꯨꯃꯥꯡꯗ ꯂꯦꯞꯂꯒ ꯃꯆꯥꯕꯨ ꯀꯧꯔꯛꯏ꯫ "ꯏꯕꯨꯡꯉꯣ, ꯇꯥꯕ꯭ꯔꯥ? ꯂꯨꯋꯥꯡꯕꯧ!" ꯂꯨꯋꯥꯡꯕ ꯇꯦꯔꯦꯁ ꯑꯗꯨꯗꯒꯤ ꯃꯃꯥꯅ ꯀꯧꯔꯛꯂꯤꯕꯗꯨ ꯌꯦꯡꯂꯒ, "ꯀꯩꯗꯧꯔꯒꯦ, ꯏꯃꯥ?" "ꯑꯝꯇ ꯀꯨꯝꯊꯔꯛꯑꯣ, ꯑꯗꯨꯒꯅꯦ, ꯑꯆꯥꯄꯣꯠꯇꯣ ꯑꯝꯇ ꯂꯧꯔꯨ ꯂꯥꯛꯑꯣ, ꯊꯦꯡꯉꯅꯤꯅꯦ꯫" "ꯉꯥꯏꯍꯥꯛ ꯂꯩꯔ ꯆꯠꯀꯦ, ꯌꯥꯝ ꯉꯜꯂꯤ꯫" "ꯍꯩ, ꯌꯥꯔꯣꯏꯀꯣ, ꯁꯠ ꯁꯠ ꯆꯠꯂꯨ ꯂꯥꯎ꯫ ꯅꯪꯒꯤ ꯅꯤꯟꯕꯤꯗꯣ ꯉꯁꯤꯗꯤ ꯌꯥꯔꯣꯏꯀꯣ, ꯄ꯭ꯔꯞ ꯄ꯭ꯔꯞ ꯀꯨꯝꯊꯔꯛꯑꯣ꯫" ꯂꯨꯋꯥꯡꯕ ꯌꯥꯏꯊꯣꯏꯗ ꯑꯣꯟꯁꯤꯜꯂꯒ, "ꯂꯥꯎꯍꯦ, ꯑꯆꯥꯄꯣꯠ ꯂꯧꯔꯨꯁꯤ꯫" ꯋꯥꯍꯩꯁꯦ ꯍꯥꯏꯔꯒ ꯍꯧꯒꯠꯇꯨꯅ ꯆꯠꯄ ꯍꯧꯏ꯫ ꯌꯥꯏꯊꯣꯏꯁꯨ ꯃꯊꯟꯇ ꯂꯩꯕ ꯇꯟꯗꯨꯅ ꯃꯥꯁꯨ ꯂꯨꯋꯥꯡꯕꯒ ꯂꯣꯏꯅꯅ ꯀꯨꯝꯊꯔꯛꯏ꯫ ꯑꯗꯨꯒ ꯁꯨꯃꯥꯡꯗ ꯂꯩꯔꯤꯕ ꯁꯅꯥꯅ ꯌꯦꯡꯂꯒ, "ꯏꯆꯥꯁꯨ ꯂꯥꯛꯑꯝꯃꯦꯅ ꯏꯕꯦꯝꯃ ꯑꯃ ꯄꯨꯔꯛꯀꯅꯤꯗꯥꯏ?" ꯂꯨꯋꯥꯡꯕꯅ, "ꯀꯥꯗ ꯂꯩꯍꯧꯔꯕꯅꯤ ꯂꯤꯟꯊꯣꯏꯒ꯫" "ꯐꯔꯦ, ꯐꯔꯦ, ꯆꯠꯂꯨꯔꯣ, ꯆꯠꯂꯨꯔꯣ꯫" ꯂꯨꯋꯥꯡꯕ ꯑꯃꯗꯤ ꯌꯥꯏꯊꯣꯏ ꯒꯥꯔꯤ ꯊꯧꯗꯣꯛꯇꯨꯅ ꯆꯠꯈ꯭ꯔꯦ꯫ ꯁꯅꯥ ꯏꯃꯨꯡꯗ ꯆꯪꯅ ꯆꯪꯅ, "ꯏꯅꯥꯎꯍꯣꯏꯗꯨꯕꯨ ꯂꯣꯏꯗ꯭ꯔꯤꯕ ꯈꯪꯗꯦꯅꯦ꯫ ꯑꯩꯅ ꯉꯟꯇꯥ ꯂꯣꯏꯁꯤꯜꯂꯒ ꯂꯥꯛꯎ, ꯏꯊꯟꯗ ꯇꯧꯕꯁꯦ ꯒ꯭ꯌꯥꯟ ꯇꯥꯔꯣꯏꯅ ꯍꯥꯏꯈ꯭ꯔꯤꯕꯅꯦꯕ, ꯂꯥꯛꯇ꯭ꯔꯤꯕꯁꯦ꯫" ꯅꯣꯡꯌꯥꯏ ꯅꯨꯃꯤꯗꯥꯡ ꯋꯥꯏꯔꯝꯒꯤ ꯋꯥꯀꯤꯡ ꯍꯜꯂꯛꯄꯗ ꯂꯤꯁꯤꯡꯂꯨꯏ ꯑꯃꯗꯤ ꯌꯥꯏꯊꯣꯏ ꯑꯅꯤꯃꯛ ꯂꯩꯇꯕꯗꯨꯗ ꯃꯦꯝꯆꯥꯕꯨ ꯀꯧꯔꯛꯏ꯫ "ꯃꯃꯥ, ꯇꯥꯕ꯭ꯔꯥ? ꯃꯃꯥ!" "ꯀꯔꯤ ꯍꯥꯏꯒꯦ ꯃꯈꯣꯏ ꯑꯩꯒ꯭ꯌꯥ?" "ꯅꯆꯥꯅꯨꯄꯥꯗꯤ ꯀꯗꯥꯏ ꯆꯠꯈ꯭ꯔꯦ?" "ꯍꯣ, ꯂꯨꯋꯥꯡꯕꯗꯣ ꯉꯔꯥꯡ ꯅꯨꯄꯤ ꯆꯦꯜꯂꯦ ꯍꯥꯏꯗꯨꯅ ꯆꯠꯈꯤꯕꯅꯤ꯫ ꯂꯤꯁꯤꯡꯁꯨ ꯃꯈꯣꯏꯒꯤ ꯏꯕꯦꯝꯃꯗꯨꯒ ꯈꯪꯅꯕ ꯃꯥꯜꯂꯦ, ꯄꯨꯕꯤꯔꯛꯑꯣꯅ ꯄꯨꯈꯤꯕꯅꯤ꯫ ꯀꯩꯗꯧꯔꯒꯦ ꯃꯈꯣꯏ ꯑꯩꯒ꯭ꯌꯥ?" ꯅꯣꯡꯌꯥꯏ ꯄꯤꯁꯨꯝ ꯈꯪꯁꯨꯛ ꯁꯨꯛꯂꯒ, "ꯃꯃꯥ, ꯑꯩꯅ ꯅꯉꯣꯟꯗ ꯀꯔꯤ ꯍꯥꯏꯈꯤꯕꯒꯦ? ꯂꯩꯀꯥꯏꯁꯤꯅ ꯃꯈꯣꯏꯅꯤꯗ ꯁꯦꯔꯥꯟꯅꯅ ꯈꯜꯂꯦ ꯍꯥꯏꯕ ꯅꯠꯇ꯭ꯔꯣ?" "ꯍꯩꯃꯥ, ꯃꯈꯣꯏ ꯑꯩꯒ꯭ꯌꯥꯅꯅꯦ ꯍꯜꯂꯛꯀꯦ꯫ ꯍꯩꯃꯥ, ꯃꯈꯣꯏꯅ ꯇꯧꯕꯤꯗ꯭ꯔꯒ ꯂꯣꯏꯔꯦ, ꯀꯩꯗꯧꯒꯦ ꯑꯗꯨꯕꯣ?" "ꯀꯔꯤꯒꯤ ꯇꯧꯗꯕ? ꯅꯆꯥꯅꯨꯄꯥ ꯀꯔꯝꯕ ꯐꯤꯕꯝꯗ ꯂꯩꯈꯤ ꯅꯪ ꯈꯪꯂꯤꯕ ꯅꯠꯇ꯭ꯔꯣ? ꯍꯥ? ꯃꯗꯨ ꯑꯩꯈꯣꯏꯅꯅꯦ ꯍꯥꯏꯕ ꯈꯪꯂꯛꯄ ꯃꯤꯀꯨꯞꯇ ꯀꯔꯤ ꯑꯣꯏꯔꯛꯀꯅꯤ? ꯅꯪ ꯅꯁꯥꯅ ꯈꯪꯗꯕ꯭ꯔꯥ?" "ꯃꯈꯣꯏ ꯑꯩꯒ꯭ꯌꯥ, ꯑꯩꯈꯣꯏꯅ ꯍꯧꯖꯤꯛ ꯂꯩꯔꯤꯕꯁꯦ 21st ꯁꯦꯟꯆꯨꯔꯤꯅꯤ꯫ ꯊꯥꯏꯅꯒꯤ ꯋꯥꯈꯜꯂꯣꯟꯗꯣ ꯈꯟꯕꯤꯔꯛꯀꯅꯨ꯫" ꯅꯣꯡꯌꯥꯏ ꯈꯪꯍꯧꯗꯦ ꯃꯦꯝꯆꯥꯒꯤ ꯃꯃꯥꯏꯗ ꯈꯨꯄꯥꯛꯅ ꯊꯥꯈꯤꯕ꯫ ꯃꯦꯝꯆꯥ ꯃꯄꯨꯔꯣꯏꯕꯗ ꯆꯨꯔꯥꯛꯅꯅ ꯌꯦꯡꯂꯒ, "ꯃꯈꯣꯏ ꯑꯩꯒ꯭ꯌꯥ, ꯑꯩꯁꯦ ꯂꯩꯕꯥꯛ ꯃꯤꯌꯥꯝꯅ ꯁꯛ ꯈꯪꯅꯔꯤꯕ ꯕ꯭ꯔꯥꯍꯃꯟ ꯑꯃꯅꯤ꯫ ꯃꯁꯤꯗ ꯅꯃꯥ ꯅꯆꯥ ꯆꯪꯗꯅ ꯑꯩꯕꯨ ꯆꯤꯡꯊꯒꯦ ꯈꯟꯒꯅꯨ꯫ ꯑꯩ ꯑꯃꯨꯛ ꯍꯟꯅꯁꯨ ꯋꯥ ꯉꯥꯡꯂꯣꯏ꯫ ꯅꯁꯥꯅ ꯚꯥꯞ ꯇꯥꯎ꯫" ꯋꯥꯍꯩꯁꯦ ꯍꯥꯏꯔꯝꯂꯒ ꯁꯥꯎꯅ ꯃꯈꯣꯏꯒꯤ ꯀꯥꯗ ꯆꯪꯈ꯭ꯔꯦ꯫ ꯃꯦꯝꯆꯥ ꯃꯇꯝ ꯁꯥꯡꯅ ꯃꯥꯒꯤ ꯅꯨꯄꯥꯅ ꯃꯥꯕꯨ ꯐꯨꯗ꯭ꯔꯒ ꯉꯁꯤ ꯐꯨꯔꯛꯄꯁꯤꯗ ꯄꯨꯛꯅꯤꯡ ꯅꯨꯡꯁꯤꯗꯨꯅ ꯀꯞꯂꯛꯏ꯫ "ꯃꯃꯥ ꯑꯩꯈꯣꯏꯗꯤ ꯏꯆꯥꯒꯤ ꯊꯃꯣꯏ ꯃꯁꯛ ꯈꯪꯏ꯫ ꯏꯆꯥꯅ ꯋꯥꯕꯗꯣ ꯃꯃꯥ ꯑꯣꯏꯕꯤ ꯑꯩꯈꯣꯏꯗꯤ ꯌꯦꯡꯕ ꯉꯝꯗꯤꯌꯦ꯫ ꯊꯃꯣꯏꯗꯒꯤ ꯐꯥꯎꯕ ꯅꯨꯡꯁꯤꯕꯕꯨ ꯙꯔꯃ ꯃꯥꯟꯅꯩ ꯃꯥꯟꯅꯗꯦ ꯍꯥꯏꯕ ꯂꯩꯕ꯭ꯔꯣ? ꯍꯧꯖꯤꯛ ꯊꯤꯡꯂꯨꯔꯒ ꯏꯆꯥꯗꯅꯤ ꯃꯥꯡꯖꯒꯗꯕꯁꯦ꯫ ꯃꯁꯤꯒꯤ ꯃꯌꯥꯝꯁꯤꯗꯤ ꯃꯈꯣꯏ ꯑꯩꯒ꯭ꯌꯥ ꯍꯣꯏꯗꯤ ꯈꯪꯗꯦꯅꯦ꯫" ꯋꯥꯍꯩꯁꯤ ꯍꯥꯏꯅ ꯍꯥꯏꯅ ꯀꯞꯄꯤ ꯅꯣꯡꯌꯥꯏ ꯃꯥꯒꯤ ꯅꯨꯄꯤꯅ ꯇꯧꯔꯤꯕꯗꯨ ꯇꯥꯏ, ꯉꯥꯡꯂꯤꯕꯗꯨ꯫ ꯑꯗꯨꯕꯨ ꯃꯥ ꯊꯦꯝꯂꯨꯕꯁꯨ ꯇꯧꯗꯦ, ꯑꯗꯨꯃꯛ ꯀꯞꯍꯜꯂꯒ ꯊꯝꯃꯤ꯫ ꯂꯤꯟꯊꯣꯏꯕꯨ ꯁꯅꯥꯍꯣꯏꯅ ꯇꯧꯔꯒ ꯊꯤꯜꯂꯛꯏ꯫ ꯂꯝꯕꯤꯗ ꯂꯤꯆꯤꯡꯂꯣꯏꯒ ꯂꯤꯟꯊꯣꯏꯒ ꯋꯥꯔꯤ ꯁꯥꯟꯅꯔꯤ꯫ ꯆꯦ ꯂꯤꯟꯊꯣꯏ, ꯄꯥꯈꯠꯄ꯭ꯔꯥ? ꯏꯃꯥꯒꯤ ꯈꯣꯟꯊꯤ ꯆꯥꯒꯗ꯭ꯔꯥ ꯁꯤꯇꯪꯅꯤ ꯑꯩꯅ ꯄꯥꯈꯠꯂꯤꯁꯤ꯫ ꯑꯇꯩꯗꯤ ꯀꯩꯁꯨ ꯈꯟꯗꯦꯗ꯫ ꯂꯤꯆꯤꯡꯂꯣꯏ ꯅꯣꯛꯂꯒ, ꯀꯔꯤꯁꯨ ꯈꯟꯒꯅꯨꯗ꯫ ꯃꯤ ꯏꯃꯥꯅ ꯍꯔꯥꯎꯒꯅꯤꯌꯦ, ꯀꯩꯁꯨ ꯈꯟꯕꯤꯅꯨ꯫ ꯑꯁꯨꯝ ꯒꯥꯔꯤꯗꯨ ꯊꯧꯔꯛꯄꯅ ꯂꯤꯟꯊꯣꯏꯒꯤ ꯃꯌꯨꯝ ꯌꯧꯔꯗꯨꯅ ꯇꯞꯅ ꯂꯣꯏꯅ ꯆꯪꯂꯛꯏ꯫ ꯎꯔꯦ ꯕꯤꯅꯥꯒ ꯅꯥꯎꯕꯒꯅ ꯂꯦꯞꯇꯨꯅ ꯂꯩꯔꯝꯕꯗꯨ꯫ ꯑꯇꯩ ꯂꯩꯀꯥꯏꯒꯤ ꯃꯃꯥꯟꯅꯕꯤ ꯈꯔꯁꯨ ꯃꯥꯕꯨ ꯂꯥꯛꯄ ꯉꯥꯏꯔꯝꯃꯤ꯫ ꯂꯤꯟꯊꯣꯏ ꯂꯤꯆꯤꯡꯂꯣꯏꯗ ꯑꯣꯟꯁꯤꯜꯂꯒ, "ꯂꯥꯛꯑꯣ, ꯆꯪꯉꯁꯤ ꯅꯪꯁꯨ꯫" ꯋꯥꯍꯩꯁꯤ ꯍꯥꯏꯔꯒ ꯏꯃꯨꯡꯗ ꯆꯪꯈ꯭ꯔꯦ꯫ ꯁꯅꯥ ꯑꯃꯗꯤ ꯕꯤꯅꯥ ꯃꯈꯣꯏ ꯑꯅꯤ ꯐꯝꯃꯤꯟꯅꯗꯨꯅ ꯋꯥꯔꯤ ꯁꯥꯟꯅꯔꯤ꯫ ꯁꯅꯥꯅ, "ꯑꯩꯒꯤ ꯑꯣꯏꯅꯗꯤ ꯏꯃꯧꯁꯦ ꯑꯣꯟꯊꯣꯛꯅ ꯅꯨꯡꯁꯤꯖꯈ꯭ꯔꯦ꯫ ꯑꯗꯣ ꯀꯨꯏꯅꯗꯤ ꯂꯩꯔꯒꯨꯝꯁꯤꯀꯣ꯫" "ꯑꯩꯁꯨ ꯅꯨꯄꯤꯅ ꯆꯦꯜꯂꯒ ꯀꯨꯏꯅ ꯊꯝꯕꯁꯦ ꯅꯨꯡꯉꯥꯏꯇꯦ꯫" ꯁꯅꯥ ꯅꯣꯛꯂꯒ, "ꯍꯣꯏꯅꯦ, ꯍꯣꯏꯅꯦ, ꯑꯩꯒꯤꯗꯤ ꯏꯌꯥꯗ ꯍꯦꯛ ꯌꯥꯏꯁꯦ꯫" ꯋꯥꯔꯤꯁꯨ ꯁꯥꯟꯅꯈ꯭ꯔꯦ, ꯑꯗꯨꯒ ꯃꯈꯣꯏ ꯄꯨꯂꯞ ꯑꯃꯨꯛ ꯌꯨꯝꯗ ꯍꯜꯂꯛꯏ꯫ ꯂꯤꯆꯤꯡꯂꯣꯏ ꯍꯣꯏꯅ ꯌꯨꯝꯗ ꯍꯜꯂꯛꯄꯗ ꯌꯥꯏꯊꯣꯏ ꯍꯣꯏ ꯆꯥꯛ ꯆꯥꯅꯕꯒꯤ ꯇꯧꯗꯨꯅ ꯂꯩꯔꯝꯃꯤ꯫ ꯁꯅꯥꯅ, "ꯆꯥꯔꯣ, ꯆꯥꯔꯣ, ꯌꯨꯝꯗ ꯏꯃꯥ ꯍꯣꯏ ꯄꯥꯈꯠꯅꯔꯝꯃꯅꯤ꯫" ꯂꯤꯆꯤꯡꯂꯣꯏꯁꯨ ꯊꯣꯏꯒ ꯇꯧꯔꯒ ꯆꯥꯛ ꯈꯔ ꯆꯥꯔꯒ ꯍꯜꯂꯛꯏ꯫ ꯍꯜꯂꯛꯄꯒꯤ ꯂꯝꯕꯤꯗ ꯌꯥꯏꯊꯣꯏꯅ ꯒꯥꯔꯤ ꯊꯧꯅ ꯊꯧꯅ, "ꯂꯤꯆꯤꯡ꯫" ꯌꯥꯏꯊꯣꯏ ꯅꯣꯛꯐꯦꯠ ꯇꯧꯅ ꯅꯨꯄꯤ ꯃꯥꯕꯨ ꯉꯥꯏꯍꯥꯛ ꯌꯦꯡꯉꯤ꯫ ꯂꯤꯆꯤꯡꯂꯣꯏ ꯃꯇꯧꯗꯨꯗ, "ꯁꯥꯔ ꯗꯣꯛꯇꯔ, ꯒꯥꯔꯤꯗꯣ ꯃꯃꯥꯡꯗ ꯌꯦꯡꯂꯒ ꯊꯧꯕꯤꯌꯨꯅꯦ꯫" "ꯀꯤꯕ꯭ꯔꯅꯦ ꯅꯪꯕꯣ?" "ꯃꯅꯝꯁꯤꯗꯤ꯫" "ꯁꯥꯎꯅꯨ, ꯏꯃꯥꯟꯅꯕ ꯃꯌꯥꯝꯅ ꯌꯥꯗꯕꯒꯤ ꯒ꯭ꯂꯥꯁ ꯑꯍꯨꯝ ꯈꯛꯇꯅꯤ꯫" ꯂꯤꯆꯤꯡꯂꯣꯏ ꯄꯩꯅ ꯌꯥꯏꯊꯣꯏꯗ ꯌꯦꯡꯂꯒ, "ꯒꯥꯔꯤ ꯊꯧꯒꯗꯕ ꯂꯩ ꯍꯥꯏꯔꯗꯤ ꯊꯛꯇ꯭ꯔꯁꯨ ꯌꯥꯕꯅꯦ꯫" ꯌꯥꯏꯊꯣꯏ ꯅꯣꯛꯃꯤ ꯅꯣꯛꯃꯤ, "ꯅꯪꯕꯨ ꯑꯩꯅ ꯌꯨ ꯊꯛꯄꯁꯦ ꯁꯥꯎꯅꯤꯡꯕ꯭ꯔꯅꯦ?" "ꯌꯨ ꯊꯛꯄꯕꯨ ꯀꯅꯥꯅ ꯁꯥꯎꯅꯤꯡꯉꯣꯏꯗꯧꯔꯤꯒꯦ? ꯁꯥꯎꯅꯤꯡꯉꯦ꯫" ꯌꯥꯏꯊꯣꯏ ꯒꯥꯔꯤꯗꯨ ꯁꯥꯏꯗꯇ ꯈꯥꯝꯂꯛꯏ꯫ ꯃꯇꯧ ꯑꯗꯨꯗ ꯂꯤꯆꯤꯡꯂꯣꯏ ꯅꯨꯄꯥ ꯃꯉꯣꯟꯗ ꯃꯨꯟꯅ ꯌꯦꯡꯂꯒ, "ꯀꯔꯤ ꯇꯧꯔꯒꯦ, ꯁꯥꯔ ꯗꯣꯛꯇꯔ?" ꯌꯥꯏꯊꯣꯏ ꯅꯨꯄꯤ ꯃꯉꯣꯟꯗ ꯃꯨꯟꯅ ꯌꯦꯡꯗꯨꯅ ꯂꯩ꯫ ꯁ꯭ꯇꯤꯌꯔꯤꯡ ꯋꯤꯜ ꯑꯗꯨꯗ ꯃꯈꯨꯠꯅ ꯃꯀꯣꯛ ꯑꯗꯨ ꯉꯥꯛꯂꯒ, "ꯊꯦꯡꯈ꯭ꯔꯦꯅꯦ, ꯍꯟꯕꯤꯔꯁꯤ, ꯏꯃꯥꯅ ꯉꯥꯡꯈ꯭ꯔꯅꯤ꯫" ꯌꯥꯏꯊꯣꯏ ꯇꯞꯅ ꯃꯃꯥꯏꯗꯨ ꯃꯄꯥꯟꯂꯣꯝꯗ ꯑꯣꯟꯊꯣꯛꯈ꯭ꯔꯒ, "ꯏꯆꯦ, ꯅꯪ ꯅꯪꯒꯤ ꯁꯥꯔ ꯗꯣꯛꯇꯔꯕꯨ ꯍꯧꯖꯤꯛꯐꯥꯎ ꯅꯨꯡꯁꯤꯔꯤꯕ꯭ꯔꯥ?" ꯂꯤꯆꯤꯡꯂꯨꯏ ꯌꯥꯏꯊꯣꯏꯒꯤ ꯋꯥꯍꯩꯗꯨꯗ ꯌꯥꯏꯊꯣꯏꯗ ꯃꯨꯟꯅ ꯌꯦꯡꯗꯨꯅ ꯂꯩ꯫ ꯍꯪꯂꯤꯕ ꯋꯥꯍꯪꯗꯨꯒꯤ ꯄꯥꯎꯈꯨꯝꯗꯤ ꯄꯤꯗ ꯑꯗꯨꯃꯛ ꯇꯨꯃꯤꯟꯅ ꯂꯩ꯫ ꯌꯥꯏꯊꯣꯏ ꯂꯤꯆꯤꯡꯂꯨꯏꯅ ꯀꯔꯤꯁꯨ ꯈꯨꯝꯂꯛꯇꯕ ꯃꯇꯧꯗꯨꯗ ꯒꯥꯔꯤꯗꯨ ꯁ꯭ꯇꯥꯔꯠ ꯇꯧꯗꯨꯅ ꯊꯧꯕ ꯍꯧꯔꯛꯏ꯫ ꯂꯤꯆꯤꯡꯂꯨꯏꯁꯨ ꯀꯔꯤꯁꯨ ꯍꯥꯏꯗ ꯑꯗꯨꯃꯛ ꯇꯣꯡꯂꯤ꯫ ꯌꯥꯏꯊꯣꯏꯁꯨ ꯑꯗꯨꯃꯉꯥꯏ ꯆꯞ ꯃꯥꯟꯅꯩ꯫ ꯑꯅꯤꯃꯛ ꯇꯨꯃꯤꯟ ꯇꯨꯃꯤꯟ ꯂꯩꯅꯩ꯫ ꯂꯣꯟꯊꯣꯛꯇꯕꯤ ꯑꯣꯜꯂꯕ꯭ꯔꯥ ꯅꯨꯄꯤ ꯃꯥꯗꯣ? ꯀꯔꯤꯒꯤꯗꯤ ꯂꯣꯟꯊꯣꯛꯇꯦ? ꯊꯃꯣꯏꯅꯗꯤ ꯀꯔꯤ ꯄꯥꯝꯂꯤꯕ, ꯍꯥꯏꯅꯤꯡꯂꯤꯕ꯭ꯔꯥ ꯅꯨꯄꯥ ꯃꯥꯕꯨ ꯅꯨꯡꯁꯤ ꯍꯥꯏꯅ? ꯐꯣꯡꯅꯤꯡꯂꯤꯕ꯭ꯔꯥ ꯊꯃꯣꯏꯒꯤ ꯅꯨꯡꯁꯤꯕ? ꯊꯃꯣꯏꯅ ꯄꯥꯝꯂꯤꯕ ꯈꯨꯗꯤꯡ ꯊꯨꯡꯒꯅꯤ ꯍꯥꯏꯕ ꯂꯩꯕ꯭ꯔꯥ? ꯊꯃꯣꯏ ꯃꯥꯅ ꯐꯅ ꯄꯥꯝꯂꯕꯁꯨ ꯅꯣꯡꯗꯝꯕ ꯃꯥꯅ ꯇꯝꯂꯝꯗ꯭ꯔꯕꯗꯤ ꯄꯨꯟꯁꯤꯗ ꯑꯣꯏꯊꯣꯛꯄ ꯌꯥꯗꯦ꯫ ꯅꯨꯃꯤꯗꯥꯡꯒꯤ ꯄꯨꯡ 8ꯃꯨꯛ ꯇꯥꯕ ꯃꯇꯝꯗꯅꯤ ꯕꯤꯅꯥ ꯃꯆꯥꯒꯤ ꯀꯥꯗ ꯇꯞꯅ ꯆꯪꯂꯛꯏ꯫ ꯂꯤꯟꯊꯣꯏꯁꯨ ꯐꯃꯨꯡ ꯁꯦꯝꯗꯨꯅ ꯂꯩꯔꯝꯕꯗꯒꯤ ꯃꯃꯥ ꯆꯪꯂꯛꯄꯗꯨ ꯎꯕꯗ ꯇꯞꯅ ꯐꯃꯨꯡ ꯑꯗꯨꯗ ꯐꯝꯊꯔꯒ ꯂꯩ꯫ ꯕꯤꯅꯥꯁꯨ ꯂꯤꯟꯊꯣꯏꯒꯤ ꯃꯅꯥꯛꯇ ꯐꯝꯊꯔꯒ, "ꯏꯃꯥꯗ ꯁꯦꯡꯅ ꯍꯥꯏꯌꯨ, ꯅꯨꯄꯥꯗꯣ ꯅꯪꯒ ꯈꯪꯅꯕ꯭ꯔꯥ?" "ꯃꯥꯅꯤ ꯏꯃꯥ꯫" "ꯀꯌꯥꯝ ꯀꯨꯏꯔꯦ ꯈꯪꯅꯕꯗꯤ?" ꯂꯤꯟꯊꯣꯏ ꯃꯗꯨꯒꯤ ꯃꯇꯥꯡꯗ ꯑꯣꯏꯔꯦ ꯃꯥꯅ ꯈꯨꯝꯅꯤꯡꯗ꯭ꯔꯤꯕꯁꯤ꯫ ꯍꯞꯇꯥ ꯐꯥꯎ ꯐꯥꯗ꯭ꯔꯤꯉꯩꯗ ꯆꯦꯜꯂꯦ ꯍꯥꯏꯔꯛꯀꯅꯤ ꯈꯟꯗꯨꯅ, ꯑꯗꯨꯕꯨ ꯃꯃꯥꯅ ꯍꯪꯂꯕꯅꯤꯅ ꯈꯨꯝꯗꯕ ꯌꯥꯗꯦ ꯍꯥꯏꯗꯅ ꯇꯞꯅ ꯈꯨꯝꯂꯛꯏ꯫ "ꯅꯨꯃꯤꯠ 5ꯅꯤ꯫" ꯕꯤꯅꯥ ꯃꯆꯥꯒꯤ ꯄꯥꯎꯈꯨꯝ ꯑꯗꯨꯗ ꯏꯉꯛ ꯉꯛꯅ ꯌꯦꯡꯂꯒ, "ꯑꯦ, ꯀꯔꯤ ꯍꯥꯏꯕ?" ꯂꯤꯟꯊꯣꯏ ꯇꯞꯅ, "ꯈꯪꯅꯕ ꯅꯨꯃꯤꯠ 5ꯅꯤꯇ ꯉꯥꯏꯔꯤ ꯍꯥꯏꯕ꯫" "ꯑꯗꯨꯒ ꯉꯁꯤ ꯆꯦꯜꯂꯤꯕ? ꯍꯥ? ꯅꯨꯄꯥꯗꯨ ꯀꯔꯝꯕ ꯅꯨꯄꯥꯅꯣ? ꯀꯔꯤꯅꯣ, ꯀꯅꯥꯅꯣ ꯅꯪ ꯈꯪꯂꯕ꯭ꯔꯥ? ꯍꯥ? ꯅꯃꯥ ꯑꯩꯅ ꯂꯨꯍꯣꯡꯕꯒꯤ ꯋꯥ ꯍꯧꯗꯣꯛꯂꯦ ꯍꯥꯏꯗꯅꯕꯨ ꯍꯦꯛꯇ ꯆꯦꯟꯕ ꯍꯧꯅꯕ꯭ꯔꯥ ꯍꯥꯏꯕꯅꯤ?" "ꯏꯃꯥ, ꯅꯨꯄꯥꯗꯣ ꯏꯅꯝꯃ ꯃꯦꯃꯤꯒꯤ ꯃꯌꯥ ꯅꯨꯄꯥꯅꯤ꯫ ꯑꯗꯨꯒ ꯌꯥꯏꯊꯣꯏꯒꯤꯁꯨ ꯂꯨꯅ ꯇꯤꯟꯅꯕ ꯃꯃꯥꯟꯅꯕ꯫ ꯌꯥꯏꯊꯣꯏꯅꯁꯨ ꯃꯥꯒꯤ ꯃꯔꯝꯗ ꯂꯣꯏꯅ ꯍꯥꯏꯔꯛꯏ꯫" "ꯑꯗꯣ ꯌꯥꯝꯅ ꯉꯥꯏꯉꯝꯗ꯭ꯔꯕ꯭ꯔꯥ ꯍꯥꯏꯕꯅꯤꯗ?" ꯂꯤꯟꯊꯣꯏ ꯋꯥꯍꯪꯁꯤꯒꯤ ꯄꯥꯎꯈꯨꯝꯗꯤ ꯄꯤꯗ ꯇꯨꯃꯤꯟꯅ ꯂꯨꯞꯊꯗꯨꯅ ꯂꯩ꯫ ꯕꯤꯅꯥ ꯍꯥꯏꯔꯝꯕ ꯌꯥꯕ ꯈꯔ ꯍꯥꯏꯔꯝꯂꯒ ꯊꯣꯛꯈ꯭ꯔꯦ꯫ ꯕꯤꯅꯥ ꯍꯦꯛ ꯊꯣꯛꯈꯤꯕꯒ ꯅꯥꯎꯕ ꯑꯃꯨꯛ ꯆꯪꯂꯛꯏ꯫ ꯂꯤꯟꯊꯣꯏ ꯅꯥꯎꯕ ꯌꯦꯡꯂꯒ, "ꯅꯪ ꯑꯃꯨꯛ ꯀꯩ ꯍꯥꯏꯗꯣꯏꯅꯣ?" "ꯏꯁ, ꯑꯩꯅ ꯀꯩ ꯍꯥꯏꯗꯣꯔꯤꯒꯦ?" "ꯀꯩꯅꯣꯝ ꯍꯥꯏꯅꯤꯡꯕ ꯃꯥꯜꯂꯦ ꯅꯁꯛꯇꯣ꯫" ꯅꯥꯎꯕ ꯃꯆꯦꯗ ꯀꯔꯤꯒꯨꯝꯕ ꯑꯃ ꯍꯥꯏꯖꯒꯦ ꯍꯥꯏꯗꯅ ꯆꯪꯂꯛꯄꯅꯤ, ꯑꯗꯨꯕꯨ ꯃꯆꯦꯒꯤ ꯋꯥꯍꯪ ꯑꯗꯨꯗ ꯃꯥ ꯍꯪꯕ ꯉꯝꯗ꯭ꯔꯦ꯫ ꯃꯆꯦꯗ ꯄꯩꯅ ꯌꯦꯡꯂꯝꯂꯒ, "ꯏꯁ, ꯇꯥꯅꯤꯡꯗꯦꯍꯦ, ꯆꯨꯝꯅ ꯆꯪꯉꯛꯄꯅꯤ꯫" ꯋꯥꯍꯩꯁꯦ ꯍꯥꯏꯔꯒ ꯊꯣꯛꯈ꯭ꯔꯦ꯫ ꯅꯨꯃꯤꯗꯥꯡ ꯊꯦꯡꯖꯤꯜꯂꯛꯂ ꯐꯥꯎꯕ ꯌꯥꯏꯊꯣꯏ ꯑꯃꯗꯤ ꯂꯩꯆꯤꯡꯂꯣꯏ ꯍꯜꯂꯛꯇꯕꯗꯨꯗ ꯅꯣꯡꯌꯥꯏ ꯑꯃꯗꯤ ꯃꯦꯝꯆꯥ ꯃꯈꯣꯏ ꯑꯅꯤ ꯃꯌꯥꯏ ꯀꯥꯗꯨꯗ ꯐꯝꯗꯨꯅ ꯂꯩ꯫ ꯅꯣꯡꯌꯥꯏ ꯃꯥꯒꯤ ꯅꯨꯄꯤꯗ ꯉꯥꯡꯕ ꯂꯦꯞꯇ꯭ꯔꯤ꯫ "ꯑꯩꯅ ꯍꯥꯟꯅ ꯅꯪꯉꯣꯟꯗ ꯍꯥꯏꯈ꯭ꯔꯕ ꯅꯠꯇ꯭ꯔꯣ? ꯍꯥ? ꯃꯁꯤ ꯄꯨꯝꯕ ꯅꯪꯅ ꯊꯣꯛꯍꯟꯕ ꯉꯥꯛꯇꯅꯤ꯫" ꯃꯦꯝꯆꯥ ꯃꯥꯒꯤ ꯅꯨꯄꯥꯅ ꯉꯥꯡꯕꯗꯨ ꯑꯁꯨꯝ ꯇꯥꯕ ꯉꯝꯂꯛꯇ꯭ꯔ ꯃꯥꯜꯂꯦ, ꯇꯞꯅ ꯈꯨꯝꯂꯛꯏ꯫ "ꯍꯦꯔꯥ ꯃꯈꯣꯏ ꯑꯩꯒ꯭ꯌꯥ, ꯑꯗꯨꯒꯗꯤ ꯍꯥꯏꯅꯨ꯫ ꯑꯩꯅ ꯊꯣꯛꯍꯟꯕ ꯉꯥꯛꯇꯅꯤ ꯍꯥꯏꯗꯤ ꯀꯔꯤꯅꯣ? ꯃꯈꯣꯏ ꯑꯩꯒ꯭ꯌꯥꯒꯤꯗꯤ ꯈꯨꯠ ꯌꯥꯎꯗꯕ꯭ꯔꯣ? ꯍꯥ? ꯃꯇꯝꯗꯨꯗ ꯑꯩꯅꯗꯤ ꯇꯧꯔꯨꯅꯨ ꯍꯥꯏꯗꯅ ꯍꯥꯏꯖꯈꯤꯕ ꯅꯠꯇ꯭ꯔꯣ? ꯃꯤꯆꯥ ꯁꯤꯁꯅꯨ ꯍꯥꯏꯔꯒ ꯏꯆꯥ ꯁꯤ ꯍꯥꯏꯗꯣ ꯊꯣꯛꯂꯕꯅꯤ꯫" ꯅꯣꯡꯌꯥꯏ ꯃꯦꯝꯆꯥꯒꯤ ꯋꯥꯍꯩꯗꯨꯗ ꯄꯩꯅ ꯌꯦꯡꯂꯒ, "ꯀꯔꯝꯅ ꯙꯔꯃ ꯇꯤꯟꯅꯗꯕ ꯅꯨꯄꯤ ꯑꯃꯕꯨ ꯏꯃꯧ ꯑꯣꯏꯖꯒꯦ ꯍꯥꯏꯗꯨꯅ ꯍꯥꯏꯅꯕ ꯆꯠꯀꯗꯧꯔꯤꯒꯦ? ꯍꯥ? ꯁꯃꯥꯖ ꯑꯁꯤꯅ ꯑꯩꯕꯨ ꯈꯟꯒꯗꯧꯔꯤꯕꯁꯤ ꯀꯔꯤꯅꯣ? ꯍꯥ?" "ꯇꯣ, ꯑꯗꯨꯗꯅꯤ ꯑꯩꯅ ꯃꯈꯣꯏ ꯑꯩꯒ꯭ꯌꯥꯒꯤ ꯈ꯭ꯋꯥꯏꯗꯒꯤ ꯁꯥꯎꯅꯤꯡꯕ꯫ ꯙꯔꯃ ꯃꯥꯟꯅꯗ꯭ꯔꯦ ꯍꯥꯏꯗꯅ ꯊꯃꯣꯏꯅ ꯅꯨꯡꯁꯤꯖꯔꯛꯄ ꯄꯣꯠꯄꯨ ꯙꯔꯃ ꯃꯥꯟꯅꯗꯦ, ꯅꯨꯡꯁꯤꯕ ꯌꯥꯔꯣꯏ ꯍꯥꯏꯅ ꯊꯤꯡꯂꯨꯕ ꯌꯥꯕ꯭ꯔꯥ ꯍꯥꯏꯕꯅꯤ꯫ ꯃꯈꯣꯏ ꯑꯩꯒ꯭ꯌꯥꯒꯤ ꯋꯥꯈꯜꯂꯣꯟꯗꯣ ꯌꯥꯝ ꯍꯩꯅꯈꯤꯗ꯭ꯔꯦ꯫ ꯑꯩꯅ ꯄꯥꯝꯗꯦ ꯀꯣꯛ ꯍꯥꯏꯕꯤꯔꯣ꯫ ꯁꯤꯗ ꯙꯔꯃ ꯅꯨꯡ ꯑꯝꯇ ꯄꯟꯗꯕꯤ, ꯀꯩꯁꯨ ꯂꯩꯖꯗꯕ ꯙꯔꯃꯗꯣ ꯑꯃꯨꯛ ꯄꯥꯛꯁꯤꯟꯕꯤꯔꯅꯨ꯫" ꯑꯁꯨꯝ ꯋꯥꯔꯤ ꯁꯥꯟꯅꯔꯤꯉꯩ ꯁꯨꯃꯥꯡꯗ ꯒꯥꯔꯤ ꯊꯧꯖꯤꯜꯂꯛꯄꯒꯤ ꯃꯈꯣꯜ ꯑꯗꯨꯗ ꯃꯦꯝꯆꯥ ꯄ꯭ꯔꯞ ꯄ꯭ꯔꯞ ꯊꯣꯛꯂꯛꯏ꯫ ꯃꯥꯒꯤ ꯃꯇꯨꯡ ꯑꯣꯏꯅ ꯅꯣꯡꯌꯥꯏꯁꯨ ꯊꯣꯛꯂꯛꯏ꯫ ꯃꯦꯝꯆꯥ ꯁꯨꯃꯥꯡꯗ ꯒꯥꯔꯤꯗꯒꯤ ꯀꯨꯝꯊꯔꯛꯂꯤꯕ ꯃꯆꯥꯅꯨꯄꯥ ꯑꯃꯗꯤ ꯂꯤꯁꯤꯡꯂꯨꯏꯕꯨ ꯎꯕꯗ ꯆꯞ ꯌꯨꯡꯅ ꯇꯨꯃꯤꯟ ꯂꯦꯞꯇꯨꯅ ꯂꯩꯈ꯭ꯔꯦ꯫ ꯌꯥꯏꯊꯣꯏꯒ ꯂꯤꯆꯤꯡꯂꯨꯏꯒꯁꯨ ꯑꯗꯨ ꯃꯉꯥꯏ, ꯃꯣꯏꯁꯨ ꯇꯨꯃꯤꯟ ꯅꯣꯟꯊꯗꯨꯅ ꯂꯦꯞꯂꯒ ꯂꯩ꯫ ꯅꯣꯡꯌꯥꯏꯃꯥꯅ ꯊꯣꯛꯂꯛꯄꯗ ꯎꯔꯤꯕ ꯃꯇꯧ ꯑꯗꯨꯗ ꯈꯪꯍꯧꯗ ꯅꯣꯡꯌꯥꯏ ꯁꯨꯃꯥꯡꯗ ꯂꯩꯔꯤꯕ ꯌꯥꯏꯊꯣꯏ ꯇꯝꯅ ꯆꯪꯁꯤꯜꯂꯛꯇꯨꯅ ꯈꯨꯄꯥꯛꯅ ꯊꯥꯔꯛꯏ꯫ ꯃꯈꯣꯜ ꯑꯗꯨꯗ ꯃꯦꯝꯆꯥꯁꯨ ꯄ꯭ꯔꯞ ꯄ꯭ꯔꯞ ꯃꯆꯥꯒꯤ ꯃꯥꯡꯗ ꯂꯦꯞꯂꯒ ꯂꯩ꯫ ꯅꯣꯡꯌꯥꯏ ꯃꯈꯥꯗꯨ ꯆꯤꯛꯂꯒ, "ꯃꯆꯣꯡ ꯄꯥꯛ ꯅꯥꯏꯗꯕ ꯃꯆꯥ, ꯅꯪꯅ ꯇꯧꯔꯤꯕꯁꯤ ꯅꯄꯥ ꯑꯩꯒꯤ ꯏꯖꯠꯄꯨ ꯌꯣꯜꯂꯤꯕ ꯅꯠꯇ꯭ꯔꯥ?" "ꯄꯥꯕꯨꯡ꯫" ꯃꯦꯝꯆꯥ ꯃꯆꯥꯗ ꯑꯣꯟꯁꯤꯜꯂꯒ, "ꯏꯕꯨꯡꯉꯣ, ꯏꯃꯥꯒ ꯉꯥꯡꯅꯒꯦ, ꯅꯪ ꯉꯥꯡꯒꯅꯨ꯫" ꯌꯥꯏꯊꯣꯏ ꯃꯃꯥꯗ ꯑꯣꯟꯁꯤꯜꯂꯒ ꯇꯞꯅ ꯂꯦꯡꯖꯨꯝ ꯑꯗꯨꯗ ꯄꯥꯏꯕꯤꯔꯒ, "ꯏꯃꯥ, ꯅꯪ ꯇꯨꯃꯤꯟꯅ ꯂꯩꯌꯨ, ꯍꯧꯖꯤꯛꯇꯤ ꯅꯆꯥ ꯆꯥꯎꯔꯦ" ꯍꯥꯏꯕꯒꯤ ꯃꯇꯥꯒꯨꯝ ꯃꯃꯤꯠꯅ ꯍꯥꯏꯔꯛꯏ꯫ ꯃꯦꯝꯆꯥ ꯃꯆꯥꯗ ꯄꯤꯔꯣꯏꯅꯅ ꯌꯦꯡꯂꯝꯂꯒ ꯅꯣꯟꯊꯗꯨꯅ ꯂꯩꯔꯤꯕ ꯂꯤꯆꯤꯡꯂꯨꯏꯒꯤ ꯃꯅꯥꯛꯇ ꯇꯞꯅ ꯆꯪꯁꯤꯜꯂꯒ, "ꯂꯤꯆꯤꯡ, ꯁꯦ, ꯏꯃꯥꯗ ꯍꯥꯏꯌꯨꯁꯦ꯫ ꯉꯁꯤꯒꯤ ꯑꯣꯏꯔꯤꯕ ꯐꯤꯕꯝꯁꯤ ꯀꯔꯤꯅꯣ? ꯏꯃꯥꯗ ꯍꯥꯏꯌꯨꯁꯦ꯫ ꯏꯃꯥꯗꯅꯦ ꯒ꯭ꯌꯥꯟ ꯑꯝꯇ ꯇꯥꯍꯜꯂꯨ꯫" ꯂꯤꯆꯤꯡꯂꯨꯏ ꯑꯗꯨꯃꯛ ꯅꯣꯟꯊꯗꯨꯅ ꯀꯞꯂꯒ ꯂꯩ꯫ ꯌꯥꯏꯊꯣꯏ ꯂꯤꯆꯤꯡꯂꯨꯏꯒꯤ ꯈꯨꯗꯥꯡꯗꯨ ꯄꯥꯏꯔꯒ ꯅꯣꯡꯌꯥꯏꯒꯤ ꯃꯥꯡꯗ ꯂꯦꯞꯂꯒ, "ꯄꯥꯕꯨꯡ, ꯉꯁꯤ ꯑꯩꯅ ꯄꯥꯏꯔꯤꯕ ꯈꯨꯗꯥꯡꯁꯦ ꯀꯅꯥꯒꯤꯁꯨ ꯅꯠꯇꯦ꯫ ꯆꯤꯡꯖꯨꯝ ꯂꯥꯏꯖꯒꯨꯝ ꯁꯦꯡꯂꯕ, ꯑꯃꯛꯄ ꯑꯃꯠꯇ ꯌꯥꯎꯗ꯭ꯔꯕ ꯊꯃꯣꯏ ꯑꯃꯒꯤ ꯃꯄꯨꯒꯤꯅꯤ꯫ ꯍꯣꯏ, ꯃꯥ ꯑꯩꯈꯣꯏ ꯙꯔꯃ ꯃꯥꯟꯅꯗꯦ ꯈꯪꯉꯤ, ꯑꯗꯨꯕꯨ ꯙꯔꯃ ꯍꯥꯏꯕꯁꯦ ꯃꯤꯑꯣꯏꯕ ꯑꯩꯈꯣꯏꯅ ꯁꯦꯝꯖꯕꯅꯤ꯫ ꯏꯁꯣꯔꯗꯤ ꯑꯃꯈꯛꯇꯅꯤ ꯍꯥꯏꯕꯁꯦ ꯄꯥꯕꯨꯡꯅꯁꯨ ꯍꯥꯏꯕꯤꯈꯤꯕꯅꯤ꯫ ꯄꯨꯟꯁꯤꯒꯤ ꯑꯍꯥꯟꯕ ꯅꯨꯡꯁꯤ ꯏꯔꯤꯛ ꯈꯤꯛꯄꯤꯈꯤꯕꯁꯨ ꯇꯥꯡꯈꯨꯜ ꯅꯤꯉꯣꯜ ꯃꯍꯥꯛꯅꯅꯤ꯫ ꯃꯩꯇꯩꯒꯤ ꯂꯥꯏ ꯍꯔꯥꯎꯕꯗ ꯇꯥꯡꯈꯨꯜ ꯁꯥꯕ ꯍꯥꯏꯅ ꯌꯥꯎꯅꯔꯤꯕ ꯃꯌꯥꯝ, ꯃꯔꯨ ꯑꯣꯏꯔꯤꯕ ꯊꯧꯔꯝ ꯑꯁꯤꯅꯁꯨ ꯇꯥꯛꯂꯤ ꯃꯗꯨꯗꯤ ꯃꯩꯇꯩ ꯑꯩꯈꯣꯏꯒ ꯇꯥꯡꯈꯨꯜ ꯏꯆꯤꯜ ꯏꯅꯥꯎꯁꯤꯡꯒ ꯀꯔꯝꯕ ꯃꯔꯤ ꯂꯩꯅꯩ ꯍꯥꯏꯕꯗꯣ꯫ ꯄꯥꯕꯨꯡ, ꯍꯧꯖꯤꯛꯁꯦ ꯙꯔꯃ ꯍꯥꯏꯕ ꯑꯃ ꯂꯩꯇ꯭ꯔꯕꯅꯤ꯫ ꯄꯥꯕꯨꯡꯅ ꯃꯥꯕꯨ ꯅꯃꯧ ꯑꯣꯏꯅ ꯂꯧꯁꯤꯟꯕ ꯉꯝꯃꯣꯏ ꯍꯥꯏꯔꯕꯗꯤ ꯑꯩ ꯃꯥꯕꯨ ꯄꯨꯗꯨꯅ ꯆꯠꯈꯤꯒꯦ꯫ ꯀꯥꯏꯗꯦ꯫" ꯃꯦꯝꯆꯥ ꯑꯃꯗꯤ ꯂꯤꯆꯤꯡꯂꯨꯏ ꯌꯥꯏꯊꯣꯏꯒꯤ ꯋꯥꯍꯩꯗꯨꯗ ꯄꯨꯂꯞ ꯌꯦꯡꯂꯛꯏ꯫ ꯅꯣꯡꯌꯥꯏ ꯀꯔꯤꯁꯨ ꯍꯥꯏꯗ ꯇꯨꯃꯤꯟ ꯂꯩꯊꯣꯛꯇꯨꯅ ꯂꯩ꯫ ꯃꯦꯝꯆꯥ ꯇꯞꯅ ꯃꯄꯤꯗꯨ ꯇꯩꯊꯣꯛꯂꯒ, ꯌꯥꯔꯦ, ꯍꯌꯦꯡ ꯅꯣꯡꯉꯥꯜꯂꯒꯅꯦ ꯐꯖꯅ ꯁꯥꯟꯅꯔꯁꯤ꯫ ꯉꯁꯤꯒꯤꯗꯤ ꯄꯣꯊꯥꯅꯕ ꯇꯧꯔꯣ꯫ ꯉꯛꯁꯝꯗꯒꯤ ꯂꯩꯕ ꯔꯤꯡ ꯑꯗꯨꯁꯨꯅꯦ ꯂꯧꯊꯣꯛꯑꯣ꯫" ꯋꯥꯍꯩꯁꯤ ꯍꯥꯏꯔꯒ ꯂꯤꯆꯤꯡꯂꯨꯏꯕꯨ ꯏꯃꯨꯡꯗ ꯄꯨꯁꯤꯟꯕꯤꯔꯛꯏ, ꯑꯗꯨꯒ ꯌꯥꯏꯊꯣꯏꯒꯤ ꯀꯥꯗ ꯑꯣꯏꯅ ꯄꯨꯕꯤꯔꯛꯏ꯫ ꯌꯥꯏꯊꯣꯏ ꯆꯪꯈ꯭ꯔꯤꯕ ꯅꯨꯄꯤ ꯑꯅꯤꯗꯨꯗ ꯃꯨꯟꯅ ꯌꯦꯡꯗꯨꯅ ꯉꯥꯏꯍꯥꯛ ꯂꯩ, ꯑꯗꯨꯕꯨ ꯃꯥꯁꯨ ꯀꯨꯏꯅ ꯂꯦꯞꯇꯨꯅ ꯂꯩꯔꯝꯗ꯭ꯔꯦ, ꯏꯃꯨꯡꯗ ꯆꯪꯈ꯭ꯔꯦ꯫ ꯃꯦꯝꯆꯥ ꯃꯆꯥꯒꯤ ꯀꯥ ꯍꯦꯛ ꯌꯧꯕꯒ ꯂꯤꯆꯤꯡꯂꯨꯏꯕꯨ ꯌꯥꯏꯊꯣꯏꯒꯤ ꯐꯃꯨꯡ ꯑꯗꯨꯗ ꯐꯝꯍꯜꯂꯒ ꯃꯥꯁꯨ ꯇꯞꯅ ꯐꯝꯊꯔꯛꯏ, ꯑꯗꯨꯒ ꯂꯤꯆꯤꯡꯂꯨꯏꯒꯤ ꯉꯛꯁꯝꯗꯒꯤ ꯂꯩ ꯄꯔꯦꯡ ꯑꯗꯨ ꯇꯞꯅ ꯂꯧꯊꯣꯛꯄꯤꯔꯒ ꯂꯤꯆꯤꯡꯂꯨꯏꯒꯤ ꯏꯐꯥ ꯐꯥꯅ ꯂꯩꯔꯤꯕ ꯁꯝꯂꯥꯡ ꯑꯗꯨ ꯇꯞꯅ ꯁꯦꯝꯖꯤꯟꯕꯤ, ꯑꯗꯨꯒ ꯇꯞꯅ ꯀꯧꯔꯛꯏ, "ꯂꯤꯆꯤꯡ, ꯂꯤꯆꯤꯡ꯫" ꯅꯣꯟꯊꯗꯨꯅ ꯀꯞꯂꯝꯕꯗꯒꯤ ꯃꯦꯝꯆꯥꯅ ꯀꯧꯔꯛꯄꯗꯨꯗ ꯃꯦꯝꯆꯥꯕꯨ ꯀꯣꯟꯁꯤꯜꯂꯒ ꯀꯞꯄꯤ꯫ "ꯌꯥꯔꯦꯁꯦ, ꯌꯥꯔꯦꯁꯦ, ꯅꯀꯣꯛ ꯆꯤꯛꯀꯅꯤꯁꯦ꯫ ꯉꯁꯤꯒꯤꯗꯤ ꯒ꯭ꯌꯥꯟ ꯇꯥꯅ ꯄꯣꯊꯥꯔꯣ꯫ ꯍꯌꯦꯡ ꯏꯃꯥꯅꯦ ꯃꯩꯇꯩꯒꯤ ꯃꯧ ꯑꯃꯅ ꯇꯧꯒꯗꯕ ꯊꯕꯛ ꯑꯗꯣ ꯇꯥꯛꯂꯒꯦ꯫" ꯋꯥꯍꯩꯁꯦ ꯍꯥꯏꯔꯒ ꯂꯤꯆꯤꯡꯂꯨꯏꯕꯨ ꯇꯞꯅ ꯐꯝꯊꯍꯜꯂꯝꯂꯒ ꯃꯥꯁꯨ ꯍꯧꯒꯠꯂꯛꯇꯨꯅ ꯊꯣꯛꯂꯛꯏ꯫ ꯑꯗꯨꯒ ꯊꯣꯡꯖꯤꯟꯗ ꯌꯥꯏꯊꯣꯏ ꯂꯦꯞꯂꯒ ꯂꯩꯔꯝꯕꯗꯨ ꯎꯕꯗ ꯃꯆꯥꯕꯨ ꯀꯧꯔꯛꯏ, "ꯏꯕꯨꯡꯉꯣ, ꯁꯣꯝꯗ ꯑꯃꯨꯛꯇ ꯂꯥꯎ꯫" ꯋꯥꯍꯩꯁꯤ ꯍꯥꯏꯔꯒ ꯇꯦꯔꯦꯁ ꯑꯗꯣꯝꯗ ꯂꯥꯛꯇꯨꯅ ꯇꯨꯃꯤꯟ ꯂꯦꯞꯂꯒ ꯂꯩ꯫ ꯌꯥꯏꯊꯣꯏꯁꯨ ꯇꯞꯅ ꯃꯦꯝꯆꯥꯒꯤ ꯃꯅꯤꯡ ꯑꯣꯏꯅ ꯂꯦꯞꯂꯒ ꯃꯃꯥꯕꯨ ꯀꯧꯔꯛꯏ, "ꯏꯃꯥ꯫" "ꯀꯃꯥꯏꯅ ꯇꯧꯔꯤꯅꯣ? ꯏꯃꯥꯗ ꯃꯌꯦꯛ ꯁꯦꯡꯅ ꯍꯥꯏꯔꯛꯑꯣ꯫" "ꯏꯃꯥ꯫" ꯌꯥꯏꯊꯣꯏ ꯒꯥꯔꯤꯗꯨ ꯇꯨꯃꯤꯟ ꯊꯧꯔꯝꯕꯗꯒꯤ ꯒꯥꯔꯤꯒꯤ ꯁ꯭ꯇꯥꯔꯠ ꯑꯗꯨ ꯈꯪꯃꯨꯠ ꯃꯨꯠꯈꯤꯗꯨꯅ ꯇꯞꯅ ꯀꯨꯝꯊꯔꯒ ꯃꯃꯥꯡ ꯑꯗꯨ ꯍꯥꯏꯒꯠꯂꯒ ꯌꯦꯡꯉꯤ꯫ ꯂꯤꯆꯤꯡꯂꯨꯏꯁꯨ ꯅꯨꯄꯥ ꯃꯥꯅ ꯇꯧꯔꯤꯕꯗꯨ ꯇꯨꯃꯤꯟꯅ ꯐꯝꯗꯨꯅ ꯌꯦꯡꯂꯒ ꯂꯩ꯫ ꯑꯁꯨꯝ ꯂꯩꯔꯤꯉꯩ ꯌꯨ ꯉꯥꯎꯕ ꯅꯨꯄꯥ ꯈꯔ ꯂꯝꯕꯤꯗ ꯆꯠꯂꯝꯕꯗꯒꯤ ꯂꯤꯆꯤꯡꯂꯨꯏꯂꯣꯝꯗ ꯆꯪꯁꯤꯜꯂꯛꯂꯒ, "ꯍꯩꯁ, ꯀꯩ ꯈꯨꯐꯖꯅꯣ ꯁꯤꯗꯤ, ꯆꯥꯛꯏꯍꯦ!" ꯑꯃꯅ ꯑꯃꯨꯛ, "ꯀꯩꯅꯣ ꯂꯥꯏꯔꯦꯝꯕꯤꯔ ꯎꯔꯤꯁꯦ? ꯑꯁ, ꯃꯥꯅ ꯁꯦꯕꯥ ꯇꯧꯔꯗꯤ ꯄꯣꯛꯄꯒꯤ ꯃꯍꯩ ꯌꯥꯜꯂꯅꯤ꯫" ꯋꯥꯍꯩꯁꯤ ꯍꯥꯏꯔꯒ ꯊꯣꯡꯅꯥꯎꯔꯣꯝꯗꯒꯤ ꯂꯤꯆꯤꯡꯂꯨꯏꯒꯤ ꯃꯁꯝ ꯑꯗꯨ ꯂꯥꯝꯂꯛꯏ꯫ ꯑꯗꯨꯕꯨ ꯈꯪꯍꯧꯗꯦ, ꯌꯥꯏꯊꯣꯏꯅ ꯃꯈꯨꯠ ꯑꯗꯨ ꯐꯥꯈꯤꯕ, ꯑꯗꯨꯒ ꯃꯊꯕꯥꯛꯇ ꯈꯪꯀꯥꯎ ꯀꯥꯎꯔꯛꯏ꯫ ꯌꯨꯒ ꯉꯥꯎꯕꯒ ꯅꯨꯄꯥꯗꯨ ꯂꯣꯡꯊꯣꯛꯂꯒ ꯇꯥꯈꯤ꯫ ꯑꯇꯣꯞꯄ ꯌꯨ ꯉꯥꯎꯕ ꯑꯅꯤꯗꯨꯅ ꯈꯪꯍꯧꯗ ꯄꯣꯁ ꯊꯤꯜꯂꯛꯏ꯫ ꯂꯩꯀꯥꯏꯒꯤ ꯃꯩꯔꯥ ꯄꯥꯏꯕꯤꯁꯤꯡꯁꯨ ꯂꯣꯏꯅ ꯊꯣꯛꯅꯔꯛꯏ꯫ ꯂꯣꯡꯊꯣꯛꯇꯨꯅ ꯇꯥꯔꯤꯕ ꯅꯨꯄꯥ ꯑꯗꯨꯅ ꯈꯪꯂꯧ ꯂꯧꯔꯛꯏ꯫ "ꯅꯨꯄꯥ ꯅꯨꯄꯤ ꯑꯅꯤ ꯐꯥꯔꯦ!" ꯃꯩꯔꯥ ꯄꯥꯏꯕꯤꯁꯤꯡꯗꯨꯁꯨ ꯑꯆꯨꯝꯕꯅ ꯀꯔꯤꯅꯣ ꯈꯪꯗꯅ ꯄꯨꯂꯞ ꯌꯥꯏꯊꯣꯏ ꯑꯃꯗꯤ ꯂꯤꯆꯤꯡꯂꯨꯏꯗ ꯑꯣꯝꯁꯤꯜꯂꯛꯏ꯫ ꯃꯌꯥꯝꯗꯨꯒꯤ ꯃꯔꯛꯇꯒꯤ ꯃꯁꯦꯟ ꯈꯔ ꯇꯣꯡꯕꯤ ꯑꯃꯅ, "ꯍꯩ, ꯅꯣꯏꯅ ꯑꯩꯈꯣꯏꯒꯤ ꯂꯩꯀꯥꯏ ꯑꯁꯦ ꯀꯔꯤꯅꯤ ꯍꯥꯏꯅ ꯈꯟꯒꯦ, ꯍꯥ?" ꯌꯥꯏꯊꯣꯏ ꯅꯨꯄꯤꯁꯤꯡꯗꯨꯗ ꯑꯣꯟꯁꯤꯜꯂꯒ, "ꯏꯅꯦ ꯍꯣꯏꯅ ꯈꯜꯂꯤꯗꯣ ꯑꯣꯟꯅꯔꯦ꯫" ꯆꯞ ꯃꯥꯟꯅꯩ ꯂꯤꯆꯤꯡꯂꯨꯏꯁꯨ ꯅꯨꯄꯤꯁꯤꯡꯗꯨꯗ ꯌꯦꯡꯂꯒ, "ꯏꯅꯦ, ꯏꯅꯦ ꯍꯣꯏꯅ ꯈꯟꯕꯗꯣ ꯃꯗꯨ ꯂꯥꯟꯕꯅꯦ꯫ ꯁꯥꯔ ꯗꯣꯛꯇꯔꯒ ꯑꯩꯒꯗꯤ ꯄꯦꯁꯦꯟꯒ ꯗꯣꯛꯇꯔꯒ ꯑꯣꯏꯕꯅꯦ꯫" ꯌꯨ ꯉꯥꯎꯕ ꯅꯨꯄꯥ ꯑꯗꯨꯅ, "ꯍꯧꯖꯤꯛꯃꯛ ꯀꯩꯅꯥ ꯀꯠꯀꯗꯕꯅꯤ꯫ ꯐꯥꯒꯤꯔꯣ? ꯑꯩꯈꯣꯏ ꯂꯩꯀꯥꯏꯁꯦ ꯏꯃꯤꯠꯃꯛꯅ ꯎꯔꯤꯕꯅꯤ ꯃꯈꯣꯏꯅ ꯇꯧꯔꯝꯕꯗꯣ꯫" ꯅꯨꯄꯤꯁꯤꯡꯗꯨꯁꯨ, "ꯀꯠꯀꯗꯕꯅꯤ, ꯀꯠꯀꯗꯕꯅꯤ꯫ ꯑꯁꯨꯛ ꯊꯦꯡꯂꯐꯥꯎ ꯗꯣꯛꯇꯔ ꯑꯃꯒ ꯄꯦꯁꯦꯟ ꯑꯃꯒ ꯂꯝꯍꯥꯡꯁꯤ ꯂꯩꯒꯗꯕ ꯅꯠꯇꯦ ꯀꯣ꯫" "ꯏꯅꯦ, ꯒꯥꯔꯤ ꯌꯥꯗꯕꯒꯤ ꯈꯥꯝꯖꯔꯝꯕꯅꯤ, ꯋꯥꯈꯜ ꯂꯥꯟꯅ ꯈꯟꯕꯤꯅꯨ꯫" ꯑꯗꯨꯕꯨ ꯇꯥꯕꯤꯈꯤꯗ꯭ꯔꯦ ꯃꯈꯣꯏ ꯑꯅꯤꯒꯤ ꯋꯥꯗꯨꯗꯤ꯫ ꯅꯣꯡꯗꯝꯕꯅ ꯑꯁꯨꯝꯅ ꯊꯣꯛꯂꯣ ꯍꯥꯏꯅ ꯇꯝꯂꯝꯂꯦ ꯃꯈꯣꯏ ꯑꯅꯤꯒꯤ ꯄꯨꯟꯁꯤꯗꯗꯤ꯫ ꯅꯨꯄꯤꯁꯤꯡꯗꯨꯅ ꯂꯩ ꯄꯔꯦꯡ ꯑꯃꯃꯝ ꯄꯥꯏꯍꯜꯂꯒ ꯍꯨꯛꯍꯟꯈ꯭ꯔꯦ, ꯁꯛꯍꯟꯈ꯭ꯔꯦ ꯋꯥꯁꯛꯁꯨ꯫ ꯂꯤꯆꯤꯡꯂꯨꯏ ꯃꯇꯧ ꯑꯗꯨ ꯀꯞꯅ ꯀꯞꯅ ꯌꯥꯕ ꯅꯠꯇꯅ ꯎꯄꯥꯏ ꯂꯩꯇ꯭ꯔꯦ꯫ ꯃꯦꯝꯆꯥ ꯃꯆꯥꯒꯤ ꯋꯥꯍꯩꯁꯤꯡꯗꯨ ꯇꯥꯕꯗ ꯃꯀꯣꯛ ꯅꯣꯝꯂꯒ, "ꯅꯣꯡꯗꯝꯕ ꯃꯥꯒꯤ ꯅꯣꯡꯗꯝꯈꯣꯜꯅꯤ ꯈꯟꯗꯣꯛꯂꯁꯤ꯫ ꯁꯣ ꯁꯣ, ꯐꯖꯅ ꯄꯣꯊꯥꯖꯔꯨꯔꯣ꯫ ꯍꯌꯦꯡ ꯏꯃꯥ ꯀꯔꯤ ꯇꯧꯕꯅ ꯐꯅꯤ ꯍꯥꯏꯕꯗꯣ ꯅꯄꯥꯁꯦ ꯈꯔ ꯏꯪꯊꯔꯛꯂꯒ ꯋꯥꯔꯤ ꯁꯥꯟꯅꯔꯒꯦ꯫" ꯋꯥꯍꯩꯁꯦ ꯍꯥꯏꯔꯝꯂꯒ ꯀꯨꯝꯈ꯭ꯔꯦ꯫ ꯌꯥꯏꯊꯣꯏ ꯉꯥꯏꯍꯥꯛ ꯑꯁꯨꯝ ꯐꯝꯂꯝꯕꯗꯒꯤ ꯇꯞꯅ ꯍꯧꯒꯠꯂꯒ ꯃꯥꯒꯤ ꯀꯥꯗ ꯆꯪꯂꯛꯏ꯫ ꯂꯤꯆꯤꯡꯂꯨꯏ ꯑꯗꯨꯃꯛ ꯐꯃꯨꯡꯗꯨꯗ ꯐꯝꯂꯒ ꯅꯣꯟꯊꯗꯨꯅ ꯀꯞꯂꯒ ꯂꯩ꯫ ꯌꯥꯏꯊꯣꯏ ꯇꯞꯅ ꯆꯪꯁꯤꯜꯂꯛꯇꯨꯅ ꯂꯤꯆꯤꯡꯂꯨꯏꯒꯤ ꯅꯥꯀꯟ ꯑꯣꯏꯅ ꯇꯞꯅ ꯐꯝꯊꯔꯛꯇꯨꯅ ꯅꯨꯄꯤ ꯃꯥꯕꯨ ꯅꯨꯡꯁꯤꯅ ꯀꯧꯔꯛꯏ꯫ "ꯂꯤꯆꯤꯡ꯫" ꯂꯤꯆꯤꯡꯂꯨꯏ ꯇꯞꯅ ꯌꯥꯏꯊꯣꯏꯗ ꯌꯦꯡꯂꯛꯏ꯫ ꯀꯞꯂꯤ ꯅꯨꯄꯤ ꯃꯥꯗꯤ ꯁꯤꯟꯊꯔꯤ ꯃꯤꯠꯂꯨ ꯄꯤꯔꯥꯡꯁꯨ꯫ ꯌꯥꯏꯊꯣꯏ ꯇꯞꯅ ꯅꯨꯄꯤ ꯃꯥꯒꯤ ꯃꯤꯠꯂꯨꯒꯤ ꯄꯤꯔꯥꯡ ꯑꯗꯨ ꯇꯩꯊꯣꯛꯄꯤꯔꯛꯏ, ꯑꯗꯨꯒ ꯃꯨꯟꯅ ꯌꯦꯡꯂꯒ, "ꯂꯥꯏꯕꯛꯇ ꯑꯁꯨꯝꯅ ꯊꯣꯛꯂꯣ ꯍꯥꯏꯅ ꯇꯝꯂꯝꯂꯕꯅꯤ ꯈꯟꯗꯣꯛꯑꯣ꯫ ꯌꯥꯔꯦ, ꯀꯞꯄꯗꯣ ꯄꯣꯊꯥꯅꯕ ꯇꯧꯔꯣ꯫ ꯅꯐꯤ ꯅꯔꯣꯜꯗꯨꯁꯨ ꯍꯣꯡꯗꯣꯛꯑꯁꯦ꯫" ꯂꯤꯁꯤꯡꯂꯨꯏ ꯀꯩꯁꯨ ꯍꯥꯏꯗ ꯇꯞꯅ ꯍꯧꯒꯠꯂꯒ ꯃꯈꯥꯗ ꯀꯨꯝꯊꯈꯤꯒꯦ ꯇꯧꯏ꯫ ꯃꯇꯧ ꯑꯗꯨꯗ ꯌꯥꯏꯊꯣꯏ ꯅꯨꯄꯤ ꯃꯥꯒꯤ ꯃꯈꯨꯠꯇꯨ ꯇꯥꯞ ꯐꯥꯔꯒ, "ꯀꯥꯏꯗꯅꯣ?" "ꯑꯩꯒꯤ ꯀꯥꯗ꯫" "ꯑꯁꯤꯗꯒꯤ ꯁꯤꯗ ꯇꯨꯝꯃꯁꯤ꯫" ꯂꯤꯆꯤꯡꯂꯨꯏ ꯌꯥꯏꯊꯣꯏꯒꯤ ꯋꯥꯍꯩꯗꯨꯗ ꯌꯥꯏꯊꯣꯏꯗ ꯃꯨꯟꯅ ꯌꯦꯡꯂꯛꯏ꯫ ꯃꯇꯧꯗꯨꯗ ꯌꯥꯏꯊꯣꯏ ꯃꯀꯣꯛ ꯂꯨꯈꯝ ꯑꯗꯨ ꯅꯥꯜꯂꯒ, "ꯑꯩꯅ ꯍꯥꯏꯗꯤ, ꯅꯪ ꯐꯃꯨꯡꯁꯤꯗ ꯇꯨꯝꯃꯨ, ꯑꯩ ꯁꯣꯐꯥꯗ ꯇꯨꯝꯒꯦ ꯍꯥꯏꯕꯅꯤ꯫" ꯂꯤꯆꯤꯡꯂꯨꯏ ꯎꯝ ꯍꯥꯏꯅ ꯃꯀꯣꯛ ꯅꯣꯝꯂꯒ ꯑꯃꯨꯛ ꯊꯣꯛꯂꯛꯀꯦ ꯇꯧꯏ꯫ ꯍꯟꯗꯛꯃꯨꯛꯁꯨ ꯌꯥꯏꯊꯣꯏꯅ ꯈꯨꯗꯥꯡꯗꯨ ꯐꯥꯔꯒ, "ꯑꯃꯨꯛ ꯀꯥꯏꯗꯅꯣ?" ꯂꯤꯆꯤꯡꯂꯨꯏ ꯌꯥꯏꯊꯣꯏꯒꯤ ꯃꯑꯣꯡꯗꯨꯗ ꯅꯣꯛꯅꯤꯡꯂꯛꯏ꯫ ꯑꯗꯨ ꯐꯥꯖꯤꯜꯂꯒ, "ꯗ꯭ꯔꯦꯁ ꯍꯣꯡꯕꯤꯒꯦ꯫" ꯌꯥꯏꯊꯣꯏ ꯋꯥꯍꯩꯗꯨꯗ ꯄꯥꯏꯔꯝꯕ ꯈꯨꯗꯥꯡꯗꯨ ꯐꯠ ꯊꯥꯗꯣꯛꯂꯒ, "ꯍꯣ ꯍꯣꯏ꯫" ꯂꯤꯁꯤꯡꯂꯨꯏ ꯇꯞꯅ ꯀꯥꯗꯨꯗꯒꯤ ꯃꯄꯥꯟ ꯊꯣꯛꯈ꯭ꯔꯦ꯫ ꯌꯥꯏꯊꯣꯏ ꯂꯤꯁꯤꯡꯂꯨꯏ ꯍꯦꯛ ꯊꯣꯛꯈꯤꯕꯒ ꯃꯈꯨꯠꯇ ꯄꯥꯏꯔꯝꯕ ꯂꯩ ꯄꯔꯦꯡꯗꯨ ꯐꯃꯨꯡꯗ ꯐꯠ ꯊꯝꯂꯒ ꯃꯥꯁꯨ ꯐꯝꯊꯔꯛꯇꯨꯅ, "ꯑꯁ, ꯍꯌꯦꯡꯗꯒꯤ ꯃꯥꯏ ꯐꯤꯔꯣꯜꯁꯦ ꯂꯣꯏ ꯄꯨꯈꯠꯂꯛꯇ ꯌꯥꯔꯣꯏ꯫" ꯋꯥꯍꯩꯁꯦ ꯍꯥꯏꯔꯒ ꯃꯥꯁꯨ ꯐ꯭ꯔꯦꯁ ꯑꯣꯏꯊꯣꯛꯄ ꯕꯥꯠꯔꯨꯝꯗ ꯆꯪꯈ꯭ꯔꯦ꯫ ꯃꯊꯪꯒꯤ ꯑꯌꯨꯛꯅꯤ꯫ ꯂꯨꯋꯥꯡꯕ ꯂꯤꯟꯊꯣꯏꯗ ꯀꯣꯜ ꯇꯧꯔꯛꯏ꯫ ꯂꯤꯟꯊꯣꯏꯁꯨ ꯑꯗꯨꯃꯛ ꯄꯥꯏꯈꯠꯂꯛꯏ꯫ "Hello." "Good morning, my dear." "ꯑꯗꯨ ꯀꯩ ꯂꯩꯔꯒꯦ?" ꯂꯨꯋꯥꯡꯕ ꯂꯤꯟꯊꯣꯏꯒꯤ ꯋꯥꯍꯩꯗꯨꯗ, "ꯆꯨꯝꯅ ꯇꯧꯔꯛꯄꯁꯦ ꯌꯥꯗ꯭ꯔꯕꯣ?" "ꯑꯗꯨꯏ ꯅꯠꯇꯦꯗ, ꯁꯨꯝ ꯍꯥꯏꯕꯅꯤ꯫ ꯍꯣꯁꯄꯤꯇꯥꯜ ꯆꯠꯂꯣꯏꯗ꯭ꯔꯣ?" "ꯆꯠꯀꯅꯤ꯫ ꯂꯣꯏꯁꯤꯜꯂꯝꯃꯣ ꯅꯪꯁꯨ, ꯑꯩ ꯂꯧꯕ ꯂꯥꯛꯀꯦ꯫" "ꯍꯣꯏ, ꯍꯣꯏ꯫" ꯋꯥꯍꯩꯁꯦ ꯍꯥꯏꯔꯒ ꯂꯤꯟꯊꯣꯏ ꯐꯣꯟꯗꯨ ꯐꯠ ꯃꯨꯊꯠꯂꯤ꯫ ꯃꯥꯅ ꯍꯦꯛ ꯐꯣꯟ ꯃꯨꯊꯠꯄꯒ ꯅꯥꯎꯕꯅ ꯃꯆꯦꯗ ꯐꯠ ꯌꯦꯡꯂꯒ, "ꯏꯕꯥꯏꯔꯣ?" "ꯃꯥꯅꯦ꯫" "ꯆꯦ, ꯏꯕꯥꯏꯒꯤ ꯐꯣꯇꯣꯒ ꯌꯥꯎꯗ꯭ꯔꯣ?" "ꯌꯥꯎꯗꯦꯗ, ꯀꯗꯥꯏꯗꯒꯤ ꯐꯣꯇꯣꯅꯣ?" ꯅꯥꯎꯕ ꯆꯥꯛꯈꯨꯝꯒꯤ ꯊꯣꯡꯖꯤꯟ ꯄꯥꯟꯅꯗꯨ ꯂꯦꯞꯂꯒ, "ꯏꯁ, ꯌꯥꯎꯗꯦ ꯀꯥꯏꯅ꯫ ꯅꯪꯅ ꯌꯦꯡꯅꯕꯗꯤ ꯌꯥꯎꯔꯝꯒꯅꯤꯅꯦ꯫" ꯋꯥꯍꯩꯁꯦ ꯍꯥꯏꯔꯒ ꯍꯣꯊꯅ ꯆꯦꯟꯊꯣꯛꯈꯤ꯫ ꯂꯤꯟꯊꯣꯏꯁꯨ ꯆꯥꯛꯈꯨꯝꯗꯨꯗ ꯂꯥꯎꯔꯒ ꯂꯩꯍꯧꯏ꯫ "ꯃꯤ ꯀꯌꯥ ꯎꯁꯤꯠꯇ꯭ꯔꯤꯅꯣ ꯌꯦꯡꯉꯨꯅꯦ ꯁꯦ!" ꯃꯦꯝꯆꯥ ꯆꯥꯛꯈꯨꯝꯗ ꯂꯨꯆꯤꯡꯂꯣꯏꯕꯨ ꯃꯧ ꯑꯃ ꯑꯣꯏꯕꯒꯤ ꯑꯌꯨꯛꯀꯤ ꯇꯧꯒꯗꯕ, ꯅꯨꯡꯊꯤꯜꯒꯤ ꯇꯧꯒꯗꯕ ꯃꯊꯧꯁꯤꯡ ꯑꯗꯨ ꯇꯥꯛꯄꯤꯔꯤ꯫ ꯑꯗꯨꯝꯅ ꯇꯧꯔꯤꯉꯩ ꯅꯣꯡꯌꯥꯏ ꯋꯥꯀꯤꯡ ꯍꯜꯂꯛꯄꯒꯤ ꯆꯥꯛꯈꯨꯝꯗ ꯆꯪꯂꯛꯄꯗ ꯂꯨꯆꯤꯡꯂꯣꯏ ꯂꯩꯔꯝꯕꯗꯨ ꯎꯕꯗ ꯅꯣꯡꯌꯥꯏ ꯄꯤꯁꯨꯝ ꯑꯅꯤꯗꯨ ꯐꯠ ꯁꯨꯛꯆꯤꯜꯂꯒ ꯊꯣꯛꯈꯤ꯫ ꯃꯇꯧꯗꯨꯗ ꯃꯦꯝꯆꯥꯅ, "ꯁꯣ ꯁꯣ, ꯅꯄꯥꯕꯨꯡꯒꯤ ꯆꯥꯗꯣ ꯄꯨꯊꯣꯛꯄꯤꯔꯨꯔꯣ꯫" ꯂꯨꯆꯤꯡꯂꯣꯏꯁꯨ ꯃꯅꯦꯝꯅ ꯍꯥꯏꯔꯛꯂꯤꯕꯗꯨ ꯇꯥꯔꯒ ꯅꯣꯡꯌꯥꯏꯒꯤ ꯆꯥꯗꯨ ꯀꯞꯇ ꯍꯩꯔꯒ ꯁꯨꯃꯥꯡꯂꯣꯝꯗ ꯊꯣꯛꯂꯛꯏ꯫ ꯅꯣꯡꯌꯥꯏ ꯁꯨꯃꯥꯡ ꯑꯗꯨꯒꯤ ꯃꯁꯤꯗ ꯈꯕꯔ ꯌꯦꯡꯗꯨꯅ ꯂꯩꯔꯤꯕꯗꯨ ꯎꯕꯗ ꯂꯨꯆꯤꯡꯂꯣꯏ ꯇꯞꯅ ꯆꯪꯁꯤꯜꯂꯒ, "ꯄꯥꯕꯨꯡ, ꯆꯥ ꯂꯩꯖꯔꯦ꯫" ꯋꯥꯍꯩꯁꯤ ꯍꯥꯏꯔꯒ ꯆꯥꯗꯨ ꯇꯦꯕꯜꯗ ꯊꯝꯃꯤ꯫ ꯑꯗꯨꯕꯨ ꯈꯪꯍꯧꯗꯦ, ꯆꯥꯗꯨ ꯁꯨꯃꯥꯡꯗ ꯂꯥꯛꯇ ꯂꯪꯈꯤꯕ꯫ ꯑꯗꯨꯒ ꯁꯥꯎꯅ ꯍꯥꯏꯔꯛꯏ, "ꯅꯪꯉꯣꯟꯗ ꯀꯅꯥꯅ ꯑꯩꯒꯤ ꯆꯥ ꯄꯨꯔꯛꯎ ꯍꯥꯏꯒꯦ?" ꯈꯣꯟꯖꯦꯜ ꯑꯗꯨꯗ ꯏꯃꯨꯡꯗ ꯂꯩꯔꯝꯕ ꯃꯦꯝꯆꯥ ꯑꯃꯗꯤ ꯌꯥꯏꯊꯣꯏ ꯄꯨꯂꯞ ꯊꯣꯛꯂꯛꯏ꯫ ꯃꯦꯝꯆꯥ ꯇꯧꯔꯝꯂꯤꯕ ꯃꯑꯣꯡ ꯃꯇꯧꯗꯨ ꯎꯕꯗ ꯄ꯭ꯔꯞ ꯄ꯭ꯔꯞ ꯆꯪꯁꯤꯜꯂꯒ ꯃꯥꯒꯤ ꯅꯨꯄꯥꯗ ꯑꯣꯟꯁꯤꯜꯂꯒ, "ꯃꯃꯧꯅ ꯃꯀꯨꯗ ꯆꯥ ꯄꯤꯕꯁꯦ ꯌꯥꯝ ꯀꯥꯏꯔꯕ꯭ꯔꯣ?" ꯅꯣꯡꯌꯥꯏ ꯁꯥꯎꯅ ꯃꯥꯒꯤ ꯅꯨꯄꯤ ꯃꯦꯝꯆꯥꯗ ꯌꯦꯡꯂꯒ, "ꯀꯅꯥꯒꯤ ꯏꯃꯧ? ꯃꯥꯕꯨ ꯂꯩꯕꯥꯛ ꯃꯤꯌꯥꯝ ꯈꯪꯅ ꯂꯧꯈꯤꯕ꯭ꯔꯣ?" ꯌꯥꯏꯊꯣꯏ ꯃꯄꯥꯒꯤ ꯋꯥꯍꯩꯗꯨꯗ ꯃꯥꯡꯒꯣꯜꯗ ꯂꯩꯔꯝꯕꯗꯒꯤ ꯄ꯭ꯔꯞ ꯄ꯭ꯔꯞ ꯀꯨꯝꯊꯔꯛꯂꯒ ꯂꯨꯆꯤꯡꯂꯣꯏꯒꯤ ꯈꯨꯗꯥꯡꯗꯨ ꯐꯠ ꯄꯥꯏꯔꯒ, "ꯑꯩꯒꯤ ꯅꯨꯄꯤꯕꯨ ꯅꯃꯧ ꯑꯣꯏꯅ ꯈꯟꯕ ꯉꯝꯂꯣꯏꯗꯕ ꯑꯣꯏꯔꯗꯤ ꯃꯐꯝꯁꯤꯗ ꯑꯩꯅ ꯂꯩꯒꯗꯕ ꯅꯠꯇꯦ꯫" ꯋꯥꯍꯩꯁꯤ ꯍꯥꯏꯔꯒ ꯆꯠꯈꯤꯒꯦ ꯇꯧꯏ꯫ ꯃꯇꯧꯗꯨꯗ ꯃꯦꯝꯆꯥ ꯄ꯭ꯔꯞ ꯄ꯭ꯔꯞ ꯌꯥꯏꯊꯣꯏꯒꯤ ꯃꯃꯥꯡꯗ ꯂꯦꯞꯂꯒ, "ꯏꯕꯨꯡꯉꯣ, ꯏꯕꯨꯡꯉꯣ, ꯅꯪ ꯏꯃꯥꯒꯤ ꯈꯟꯗ꯭ꯔꯕ꯭ꯔꯣ?" "ꯏꯃꯥ!" ꯃꯦꯝꯆꯥ ꯃꯆꯥꯅꯨꯄꯥꯒꯤ ꯃꯈꯨꯠ ꯑꯗꯨ ꯄꯥꯏꯔꯒ ꯅꯣꯡꯌꯥꯏꯔꯣꯝꯗ ꯑꯣꯟꯁꯤꯟꯗꯨꯅ, "ꯃꯈꯣꯏ ꯄꯥꯕꯨꯡꯅ ꯏꯃꯧ ꯑꯁꯦ ꯂꯧꯁꯤꯟꯕ ꯉꯝꯂꯣꯏ ꯍꯥꯏꯔꯕꯁꯨ ꯑꯩꯅꯗꯤ ꯂꯧꯁꯤꯟꯒꯅꯤ꯫ ꯃꯈꯣꯏ ꯄꯥꯕꯨꯡ ꯅꯨꯡꯉꯥꯏꯅ ꯑꯗꯨꯝ ꯌꯨꯝꯖꯥꯎ ꯑꯁꯤ ꯂꯩꯕꯤꯌꯨ꯫ ꯑꯩꯁꯨ ꯌꯨꯝ ꯑꯁꯤꯗ ꯑꯩꯒꯤ ꯍꯛ ꯂꯩꯔꯤꯕꯅꯤ꯫ ꯁꯪꯒꯣꯏꯁꯤꯗ ꯈꯜꯂꯒ ꯂꯩꯒꯅꯤ꯫ ꯃꯈꯣꯏ ꯑꯩꯒ꯭ꯌꯥꯅ ꯊꯤꯡꯕ ꯉꯝꯃꯦ ꯊꯤꯡꯉꯨ, ꯑꯩꯅ ꯉꯝꯃꯦ, ꯑꯩ ꯂꯩꯒꯅꯤ꯫" ꯋꯥꯍꯩꯁꯤ ꯍꯥꯏꯔꯒ ꯁꯪꯒꯣꯏꯔꯣꯝꯗ ꯆꯠꯈ꯭ꯔꯦ꯫ ꯅꯣꯡꯌꯥꯏ ꯆꯠꯈ꯭ꯔꯤꯕ ꯃꯈꯣꯏ ꯑꯍꯨꯝꯗ ꯃꯃꯤꯠ ꯈꯥꯅ ꯌꯦꯡꯂꯒ ꯂꯦꯞꯂꯒ ꯂꯩꯍꯧꯏ꯫ ꯂꯪꯈꯥꯏꯈꯤꯕ ꯆꯥ ꯀꯞꯇꯨꯁꯨ ꯂꯩꯃꯥꯏꯊꯛꯇ ꯏꯁꯣꯏ ꯁꯣꯏꯅ ꯇꯥꯗꯨꯅ ꯂꯩꯔꯤ꯫ ꯅꯣꯡꯗꯝꯕ ꯃꯥꯒꯤ ꯅꯣꯡꯗꯝ ꯈꯣꯜꯁꯤ ꯉꯛꯇ꯭ꯔꯕ꯭ꯔꯥ? ꯃꯥꯒꯤꯅ ꯀꯔꯝꯕ ꯃꯇꯝ, ꯑꯩꯒꯤꯅ ꯀꯔꯝꯕ ꯃꯇꯝ, ꯀꯅꯥꯅꯁꯨ ꯈꯪꯕ ꯉꯝꯗꯦ꯫ ꯃꯇꯝꯅ ꯑꯗꯨꯃꯛ ꯄꯨꯖꯔꯛꯄ ꯉꯥꯛꯇꯅꯤ꯫ ꯙꯔꯃꯒꯤ ꯋꯥꯡꯂꯕ ꯄꯟ ꯑꯁꯤꯕꯨ ꯅꯝꯈꯥꯏꯗꯨꯅ ꯂꯦꯞꯂꯤꯕ ꯅꯨꯄꯥ ꯃꯥꯁꯦ ꯀꯜꯂꯛꯄ ꯐꯥꯎꯗ꯭ꯔꯥ? ꯑꯣꯏꯅꯤꯡꯗ꯭ꯔ ꯅꯈꯣꯏꯁꯨ ꯃꯥꯒꯨꯝꯅ ꯊꯧꯅꯥ ꯐꯕ? ꯂꯦꯞꯂꯣꯏꯗ꯭ꯔ ꯅꯣꯏꯁꯨ ꯀꯅꯥꯒꯨꯝꯕꯤ ꯃꯥꯒꯤꯗꯃꯛ ꯊꯃꯣꯏ ꯁꯦꯡꯅ ꯑꯃꯛꯄ ꯌꯥꯎꯅ ꯂꯦꯞꯂꯣꯏꯗ꯭ꯔꯥ? ꯂꯣꯏꯈꯤꯅꯤ ꯈꯟꯕꯗ ꯄꯥꯝꯃꯨꯕ ꯐꯥꯎꯕ꯭ꯔꯥ ꯄꯨꯟꯁꯤꯁꯦ? ꯀꯌꯥ ꯑꯃꯗꯤ ꯃꯈꯣꯏꯒꯤ ꯑꯔꯣꯏꯕ ꯃꯤꯀꯨꯞ ꯉꯥꯏꯔꯝꯈꯤꯅꯤꯀꯣ꯫ ꯀꯌꯥ ꯑꯃꯅ ꯄꯨꯟꯁꯤꯁꯦ ꯈꯔꯇ ꯑꯣꯏꯔꯕꯁꯨ ꯁꯥꯡꯗꯣꯛꯄꯤꯔꯝꯈꯣ ꯍꯥꯏꯅ ꯃꯄꯨꯗ ꯅꯤꯔꯝꯈꯤꯅꯤ꯫ ꯑꯗꯨꯕꯨ ꯆꯠꯄꯗꯤ ꯂꯦꯞꯇꯦ꯫ ꯄꯨꯟꯁꯤ ꯂꯝꯕꯤꯁꯤꯗ ꯀꯔꯝꯕ ꯃꯇꯝ ꯐꯥꯎꯕ ꯇꯥꯏꯕꯪ ꯀꯨꯝꯍꯩ ꯁꯥꯟꯅꯅꯤ ꯈꯪꯗ꯫ ꯃꯇꯝ ꯃꯥꯒꯤ ꯈꯣꯡꯖꯤꯜꯗꯤ ꯀꯅꯥꯅꯁꯨ ꯊꯤꯡꯕ ꯌꯥꯗꯦ ꯍꯥꯏꯕꯗꯨꯅꯤ꯫ ꯂꯨꯍꯣꯡꯕ ꯑꯃꯗꯤ ꯂꯤꯟꯊꯣꯏ ꯃꯈꯣꯏꯅꯤꯒꯤ ꯂꯨꯍꯣꯡꯕꯒꯤ ꯅꯨꯃꯤꯠꯁꯨ ꯀꯨꯏꯁꯤꯜꯂꯛꯇ꯭ꯔꯦ꯫ ꯃꯦꯝꯆꯥ, ꯌꯥꯏꯊꯣꯏ ꯑꯃꯗꯤ ꯂꯤꯆꯤꯡꯂꯨꯏ ꯃꯈꯣꯏ ꯑꯍꯨꯝꯅ ꯇꯣꯉꯥꯟꯅ ꯁꯪꯒꯣꯏ ꯑꯗꯨꯗ ꯈꯥꯖꯤꯟꯗꯨꯅ ꯂꯩ꯫ ꯑꯗꯨꯒ ꯌꯨꯝꯖꯥꯎ ꯑꯗꯨꯗꯅ ꯅꯣꯡꯌꯥꯏ ꯃꯊꯟꯇ ꯃꯀꯨ ꯈꯣꯡꯕꯒꯨꯝꯅ ꯂꯩ꯫ ꯂꯤꯆꯤꯡꯂꯨꯏꯒꯤ ꯃꯈꯨꯠ ꯆꯥꯗꯕꯗꯒꯤ ꯍꯦꯟꯗꯣꯛꯇꯅ ꯃꯦꯝꯆꯥꯒꯤ ꯃꯈꯨꯠ ꯐꯥꯎꯕ ꯌꯥꯎꯅ ꯆꯥꯈꯤꯗ꯭ꯔꯦ꯫ ꯑꯗꯨꯅ ꯃꯦꯝꯆꯥ ꯐꯅ ꯃꯄꯨꯔꯣꯏꯕꯒꯤ ꯁꯦꯕꯥ ꯇꯧꯅꯤꯡꯂꯕꯁꯨ ꯇꯧꯕ ꯉꯝꯗ꯭ꯔꯦ꯫ ꯑꯌꯨꯛꯀꯤ ꯆꯥꯛ ꯂꯣꯏꯔꯕ ꯃꯇꯨꯡ ꯂꯤꯆꯤꯡꯂꯨꯏ ꯆꯥꯛ ꯊꯤꯗ꯭ꯔꯤꯉꯩ ꯃꯦꯝꯆꯥ ꯆꯪꯉꯛꯇꯨꯅ, "ꯏꯕꯦꯝꯃ, ꯆꯥꯛ ꯂꯣꯏꯔꯕ꯭ꯔꯣ?" ꯂꯤꯆꯤꯡꯂꯨꯏ ꯃꯔꯣꯜ ꯈꯣꯏꯔꯤ ꯈꯣꯏꯔꯤ, "ꯏꯃꯥ, ꯂꯣꯏꯈ꯭ꯔꯦ꯫" ꯃꯦꯝꯆꯥ ꯇꯞꯅ ꯆꯪꯉꯛꯇꯨꯅ, "ꯏꯕꯨꯡꯉꯣꯗꯤ ꯂꯣꯏꯁꯤꯟꯈ꯭ꯔꯕ꯭ꯔꯥ? ꯃꯥꯕꯨ ꯊꯦꯡꯗ꯭ꯔꯤ ꯍꯥꯏꯕ꯭ꯔꯣ?" ꯂꯤꯆꯤꯡꯂꯨꯏ ꯆꯥꯛ ꯊꯤꯕꯗꯨ ꯂꯣꯏꯔꯒ, "ꯁꯥ ꯗꯣꯛꯇꯔ ꯏꯃꯥ, ꯂꯣꯏꯁꯤꯟꯈ꯭ꯔꯦ꯫" ꯃꯦꯝꯆꯥ ꯂꯤꯆꯤꯡꯂꯨꯏꯒꯤ ꯋꯥꯍꯩꯗꯨꯗ, "ꯅꯪꯕꯨ ꯏꯃꯥꯅꯅꯦ ꯅꯄꯨꯔꯣꯏꯕꯗ ꯇꯝꯆꯥ ꯍꯥꯏꯅ ꯀꯧ ꯍꯥꯏꯕꯅꯦꯃꯤ ꯅꯪꯕꯣ? ꯃꯤꯅ ꯀꯩꯅꯣꯝ ꯈꯜꯂꯅꯦꯃꯤ ꯅꯪꯒꯤ ꯈꯨꯀꯧꯗꯣ꯫" "ꯏꯃꯥ, ꯁꯨꯝ ꯍꯩꯅꯈꯤꯕꯒꯤ ꯇꯧꯕꯅꯦ꯫" ꯁꯦꯝꯗꯣꯛꯎꯀꯣ, ꯁꯣ ꯁꯣ꯫ ꯏꯕꯨꯡꯉꯣꯒꯤ ꯀꯔꯤ ꯑꯋꯥꯠ ꯑꯄꯥ ꯌꯥꯎꯔꯤꯒꯦꯗꯣ ꯌꯦꯡꯂꯨꯔꯣ꯫" ꯂꯤꯆꯤꯡꯂꯨꯏꯁꯨ ꯆꯥꯛꯈꯨꯝꯗꯨꯗꯒꯤ ꯊꯣꯛꯂꯛ ꯊꯣꯛꯂꯛꯅ, "ꯍꯣꯏ, ꯏꯃꯥ꯫" ꯑꯁꯨꯝ ꯂꯥꯛꯄꯅ ꯃꯈꯣꯏꯒꯤ ꯀꯥꯗ ꯇꯞꯅ ꯆꯪꯂꯛꯏ꯫ ꯃꯥꯅ ꯍꯦꯛ ꯆꯪꯂꯛꯄꯒ ꯌꯥꯏꯊꯣꯏ ꯗ꯭ꯔꯦꯁꯤꯡ ꯇꯦꯕꯜꯒꯤ ꯃꯤꯔꯔ ꯑꯗꯨꯗ ꯂꯤꯆꯤꯡꯂꯨꯏꯅ ꯆꯪꯂꯛꯂꯤꯕꯗꯨ ꯎꯕꯗ ꯇꯞꯅ, "ꯇꯥꯏꯁꯤ ꯑꯝꯇ ꯄꯨꯟꯒꯦꯔꯣ?" ꯂꯤꯆꯤꯡꯂꯨꯏꯁꯨ ꯌꯥꯏꯊꯣꯏꯗ ꯌꯦꯡꯂꯒ ꯇꯞꯅ ꯆꯪꯁꯤꯜꯂꯛꯏ, ꯑꯗꯨꯒ ꯅꯨꯄꯥ ꯃꯥꯒꯤ ꯃꯅꯤꯡ ꯑꯣꯏꯅ ꯂꯦꯞꯂꯒ, "ꯀꯗꯥꯏꯗ ꯂꯩꯕ꯭ꯔꯥ?" ꯌꯥꯏꯊꯣꯏ ꯇꯞꯅ ꯑꯣꯟꯊꯣꯛꯂꯒ ꯆꯨꯝꯅ ꯂꯦꯞꯄꯛꯏ, ꯑꯗꯨꯒ ꯃꯈꯨꯠꯅ ꯇꯥꯏ ꯑꯗꯨ ꯂꯤꯆꯤꯡꯂꯨꯏꯗ ꯄꯤꯔꯛꯏ꯫ "ꯁꯤ, ꯐꯖꯅ ꯄꯨꯜꯂꯧꯀꯣ꯫" ꯂꯤꯆꯤꯡꯂꯨꯏ ꯇꯥꯏ ꯑꯗꯨ ꯇꯞꯅ ꯂꯧꯏ, ꯑꯗꯨꯒ ꯍꯥꯏꯐꯦꯠ ꯈꯨꯅꯤꯡ ꯀꯥꯡꯈꯠꯇꯨꯅ ꯅꯨꯄꯥ ꯃꯥꯒꯤ ꯉꯛꯁꯝꯗ ꯇꯥꯏ ꯑꯗꯨ ꯇꯞꯅ ꯅꯨꯄꯥ ꯃꯥꯒꯤ ꯉꯛꯁꯝꯗ ꯂꯣꯟꯕꯤꯔꯛꯏ꯫ ꯌꯥꯏꯊꯣꯏ ꯅꯨꯄꯤ ꯃꯥꯅ ꯇꯧꯔꯤ ꯃꯇꯧ ꯑꯗꯨꯗ ꯅꯣꯛꯃꯤ ꯅꯣꯛꯃꯤ ꯃꯨꯟꯅ ꯌꯦꯡꯗꯨꯅ ꯂꯩ꯫ ꯂꯤꯆꯤꯡꯂꯨꯏ ꯌꯥꯏꯊꯣꯏꯅ ꯃꯨꯟꯅ ꯌꯦꯡꯂꯤꯕꯗꯨ ꯃꯥ ꯈꯪꯗꯕ ꯅꯠꯇꯦ, ꯑꯗꯨꯕꯨ ꯇꯥꯏ ꯑꯗꯨ ꯂꯣꯟꯅ ꯂꯣꯟꯅ ꯇꯞꯅ ꯍꯥꯏꯔꯛꯏ, "ꯌꯦꯡꯕꯤꯒꯅꯨꯅꯦ, ꯑꯗꯨꯝꯅ ꯌꯦꯡꯒꯅꯨ, ꯏꯀꯥꯏꯌꯦ꯫" ꯌꯥꯏꯊꯣꯏ ꯑꯗꯨꯃꯛ ꯅꯣꯛꯃꯤ ꯅꯣꯛꯃꯤ ꯑꯁꯨꯝ ꯌꯦꯡꯂꯝꯕꯗꯒꯤ ꯇꯞꯅ ꯇꯞꯅ ꯃꯀꯣꯛ ꯑꯗꯨ ꯅꯣꯟꯊꯔꯛꯏ꯫ ꯅꯨꯄꯤ ꯃꯥꯒꯤ ꯈꯖꯥꯏ ꯌꯧꯔꯝꯗꯥꯏ ꯇꯥꯏ ꯑꯗꯨ ꯂꯣꯟꯕ ꯂꯣꯏꯔꯗꯨꯅ ꯂꯤꯆꯤꯡꯂꯨꯏꯅ ꯌꯦꯡꯂꯛꯄ ꯃꯄꯥ ꯆꯥꯔꯨꯔꯦ꯫ ꯂꯤꯆꯤꯡꯂꯨꯏ ꯅꯨꯄꯥ ꯃꯥꯒꯤ ꯃꯇꯧ ꯑꯗꯨꯗ ꯐꯠ ꯍꯟꯗꯣꯛꯏ, ꯑꯗꯨꯕꯨ ꯈꯣꯡꯐꯝ ꯆꯥꯍꯧꯗ꯭ꯔꯗꯨꯅ ꯇꯨꯒꯦ ꯇꯧꯏ꯫ ꯌꯥꯏꯊꯣꯏ ꯈꯨꯠꯂꯩ ꯊꯨꯅ ꯅꯨꯄꯤ ꯃꯥꯒꯤ ꯃꯈ꯭ꯋꯥꯡꯗꯨꯗ ꯀꯣꯟꯁꯤꯜꯂꯒ ꯉꯥꯛꯄꯤꯔꯛꯏ꯫ ꯂꯤꯆꯤꯡꯂꯨꯏ ꯌꯥꯏꯊꯣꯏꯗ ꯃꯨꯟꯅ ꯌꯦꯡꯗꯨꯅ ꯂꯩ꯫ ꯃꯤꯍꯨꯜꯒꯤ ꯈꯣꯡꯖꯦꯜ ꯑꯗꯨꯁꯨ ꯍꯦꯟꯒꯠꯂꯛꯏ꯫ ꯅꯨꯄꯤ ꯃꯥꯅ ꯆꯣꯡꯂꯤꯕ ꯃꯤꯍꯨꯜ ꯑꯗꯨ ꯅꯨꯄꯥ ꯃꯥꯅꯁꯨ ꯇꯥꯔꯛꯏ꯫ ꯌꯥꯏꯊꯣꯏ ꯅꯣꯛꯐꯦꯠ ꯇꯧꯅ, "ꯌꯥꯝ ꯂꯝꯍꯦꯜꯂꯤ, ꯐꯨꯗ ꯌꯥꯔꯣꯏ ꯅꯪ ꯑꯃ꯫" ꯂꯤꯆꯤꯡꯂꯨꯏ ꯆꯨꯝꯅꯃꯛ ꯂꯦꯞꯄꯒ, "ꯌꯥꯈ꯭ꯔꯦ꯫ ꯂꯥꯛꯄꯤꯌꯣ, ꯆꯥꯛ ꯂꯣꯏꯕꯤꯔꯦ꯫" "ꯉꯥꯏꯈꯣ, ꯅꯪ ꯂꯝꯍꯦꯟꯕꯒꯤ ꯄꯅꯤꯁꯃꯦꯟ ꯑꯃ ꯄꯤꯗ ꯌꯥꯔꯣꯏ꯫" ꯋꯥꯍꯩꯁꯦ ꯍꯥꯏꯔꯒ ꯅꯨꯄꯤ ꯃꯉꯣꯟꯗ ꯃꯨꯟꯅ ꯌꯦꯡꯗꯨꯅ ꯆꯪꯁꯤꯜꯂꯛꯏ꯫ ꯑꯗꯨꯕꯨ ꯈꯪꯍꯧꯗꯦ, ꯂꯤꯆꯤꯡꯂꯨꯏꯅ ꯌꯥꯏꯊꯣꯏꯕꯨ ꯐꯠ ꯏꯟꯊꯣꯛꯂꯒ, "ꯊꯦꯡꯈ꯭ꯔꯅꯤ ꯍꯥꯏꯔꯒ!" ꯋꯥꯍꯩꯁꯦ ꯍꯥꯏꯔꯒ ꯀꯥꯗꯨꯗꯒꯤ ꯆꯦꯟꯊꯣꯛꯈ꯭ꯔꯦ꯫ ꯌꯥꯏꯊꯣꯏ ꯅꯨꯄꯤ ꯃꯥꯒꯤ ꯃꯇꯧꯗꯨꯗ ꯅꯣꯛꯇꯨꯅ ꯑꯗꯨꯃꯛ ꯌꯦꯡꯂꯒ ꯂꯩꯍꯧꯏ꯫ ꯂꯤꯆꯤꯡꯂꯨꯏ ꯑꯃꯨꯛ ꯊꯣꯡ ꯑꯗꯨꯗꯒꯤ ꯃꯀꯣꯛ ꯍꯥꯏꯐꯦꯠ ꯆꯦꯞꯊꯔꯒ, "ꯂꯥꯛꯈ꯭ꯔꯣꯀꯣ, ꯊꯝꯆꯥ꯫" ꯋꯥꯍꯩꯁꯦ ꯍꯥꯏꯔꯝꯂꯒ ꯑꯃꯨꯛ ꯄ꯭ꯔꯞ ꯄ꯭ꯔꯞ ꯆꯦꯟꯊꯣꯛꯈ꯭ꯔꯦ꯫ ꯉꯁꯤ ꯅꯣꯛꯂꯕꯁꯨ ꯍꯌꯦꯡꯅ ꯀꯔꯤ ꯑꯣꯏꯒꯅꯤ ꯈꯪꯗꯕ ꯃꯤꯑꯣꯏꯕꯒꯤ ꯄꯨꯟꯁꯤꯅꯤ꯫ ꯉꯁꯤꯅ ꯀꯔꯤ, ꯍꯌꯦꯡꯅ ꯀꯔꯤ, ꯀꯅꯥꯅꯁꯨ ꯈꯪꯕ ꯉꯝꯗꯦ꯫ ꯂꯤꯟꯊꯣꯏ ꯃꯥꯒꯤ ꯃꯤꯔꯔ ꯃꯃꯥꯡꯗꯨꯗ ꯂꯦꯞꯂꯒ ꯗ꯭ꯌꯨꯇꯤ ꯆꯠꯅꯕꯒꯤꯗꯃꯛ ꯀꯟꯅ ꯂꯣꯏꯁꯤꯜꯂꯤ, ꯁꯝꯒꯗꯣ ꯁꯦꯝꯃꯤ꯫ ꯅꯥꯎꯕ ꯊꯣꯡꯖꯤꯟ ꯄꯥꯅꯥꯗꯨꯗ ꯂꯦꯞꯂꯒ ꯃꯆꯦꯅ ꯇꯧꯔꯤꯕꯗꯨ ꯌꯦꯡꯅ ꯌꯦꯡꯅ, "ꯌꯥꯔꯦꯗ, ꯄꯨꯡ 1 ꯍꯦꯜꯂꯦ ꯅꯪꯅ ꯃꯤꯡꯁꯦꯜ ꯃꯃꯥꯡꯗ ꯂꯩꯔꯤꯗꯣ꯫" ꯂꯤꯟꯊꯣꯏ ꯅꯥꯎꯕꯗ ꯄꯩꯅ ꯌꯦꯡꯂꯒ, "ꯏꯁ, ꯅꯪ ꯈꯪꯕꯤꯔꯤꯕ?" "ꯈꯪꯗ꯭ꯔꯗꯤ ꯀꯩꯅꯣ, ꯉꯁꯥꯏꯗꯒꯤ ꯅꯪ ꯂꯣꯏꯕ ꯉꯥꯏꯕꯗ ꯑꯩ ꯁ꯭ꯀꯨꯜꯒ ꯂꯣꯏꯅ ꯊꯦꯡꯗꯣꯔꯕ ꯀꯩꯅꯣꯝ ꯇꯧꯋꯦ꯫ ꯅꯨꯄꯥ ꯀꯨꯏꯅ ꯐꯪꯗꯅ ꯐꯪꯗꯣꯔꯛꯄꯩꯔ ꯀꯩꯅꯣ?" ꯋꯥꯍꯩꯁꯤ ꯃꯆꯦꯗ ꯂꯛꯅꯕꯒꯨꯝ ꯍꯥꯏꯔꯝꯂꯒ ꯆꯦꯟꯊꯣꯛꯈ꯭ꯔꯦ꯫ ꯂꯤꯟꯊꯣꯏ ꯅꯥꯎꯕꯗ ꯌꯦꯡꯂꯒ, "ꯂꯣꯏꯔꯦ, ꯂꯣꯏꯔꯦ, ꯌꯦꯡꯉꯨ ꯂꯥꯛꯑꯣ꯫ ꯅꯪꯅ ꯃꯤꯡꯁꯦꯜ ꯌꯦꯡꯅꯤꯡꯉꯤꯗꯨꯁꯨꯅꯦ, ꯑꯩ ꯃꯔꯝ ꯈꯪꯉꯤ꯫" ꯋꯥꯍꯩꯁꯤ ꯍꯥꯏꯔꯒ ꯃꯥꯅ ꯄꯨꯒꯗꯕ ꯃꯌꯥꯝꯁꯤꯡ ꯑꯗꯨ ꯍꯥꯞꯆꯤꯜꯂꯤꯉꯩ ꯂꯨꯋꯥꯡꯕꯅ ꯀꯣꯜ ꯇꯧꯔꯛꯏ꯫ ꯂꯤꯟꯊꯣꯏ ꯐꯣꯟꯗꯨ ꯄꯥꯏꯈꯠꯂꯒ, "ꯊꯣꯛꯂꯛꯏ, ꯊꯣꯛꯂꯛꯏ꯫ ꯒꯦꯠꯇ ꯂꯩꯔꯦ ꯂꯥꯛꯑꯣ꯫" ꯂꯤꯟꯊꯣꯏ ꯄ꯭ꯔꯞ ꯄ꯭ꯔꯞ ꯃꯄꯥꯟꯗ ꯊꯣꯛꯂꯛꯏ꯫ ꯕꯤꯅꯥꯁꯨ ꯃꯥꯡꯒꯣꯜꯗ ꯐꯝꯂꯝꯕꯗꯒꯤ ꯂꯤꯟꯊꯣꯏ ꯊꯣꯛꯂꯛꯄꯗꯨ ꯎꯕꯗ, "ꯆꯠꯇꯧꯔꯕ꯭ꯔꯥ? ꯁꯦ ꯁꯦ, ꯏꯃꯥ ꯃꯅꯝ ꯅꯝꯕꯤꯒꯦ꯫" ꯂꯤꯟꯊꯣꯏ ꯇꯞꯅ ꯃꯀꯣꯛꯇꯣ ꯅꯣꯟꯊꯔꯒ ꯃꯃꯥꯗ ꯃꯅꯝ ꯅꯝꯍꯟꯕꯤꯔꯛꯏ꯫ ꯑꯗꯨꯒ ꯒꯦꯠꯂꯣꯝꯗ ꯊꯣꯛꯂꯛꯏ꯫ ꯃꯥꯅ ꯊꯣꯛꯂꯛꯄꯗ ꯂꯨꯋꯥꯡꯕ ꯉꯁꯤꯗꯤ ꯒꯥꯔꯤ ꯑꯆꯧꯕꯗ ꯂꯥꯛꯑꯝꯗꯕꯗꯨꯗ ꯂꯤꯟꯊꯣꯏ ꯂꯨꯋꯥꯡꯕꯗ ꯌꯦꯡꯂꯒ, "ꯀꯩꯅꯣ ꯒꯥꯔꯤ ꯑꯆꯧꯕꯗꯤ?" "ꯌꯥꯗꯕꯩ ꯋꯥꯛꯁꯣꯞꯇ ꯂꯩꯍꯧꯋꯦ꯫ ꯕꯨꯂꯦꯠ ꯇꯣꯡꯕ ꯇꯜꯂꯦ ꯍꯥꯏꯔꯣ?" ꯂꯤꯟꯊꯣꯏ ꯂꯨꯋꯥꯡꯕꯗ ꯄꯩꯅ ꯌꯦꯡꯂꯒ, "ꯀꯗꯥꯏꯗ ꯍꯥꯏꯔꯒꯦ ꯑꯩꯅ?" ꯋꯥꯍꯩꯁꯤ ꯍꯥꯏꯔꯒ ꯐꯠ ꯂꯨꯋꯥꯡꯕꯒꯤ ꯃꯅꯤꯡꯗ ꯇꯣꯡꯈꯠꯂꯛꯏ꯫ ꯂꯤꯟꯊꯣꯏꯅ ꯒꯥꯔꯤꯗꯨꯗ ꯍꯦꯛ ꯇꯣꯡꯈꯠꯂꯛꯄꯒ ꯂꯨꯋꯥꯡꯕ ꯃꯀꯣꯛꯇꯣ ꯍꯥꯏꯐꯦꯠ ꯂꯩꯊꯣꯛꯂꯒ, "ꯇꯥꯖꯅꯤ, ꯀꯟꯅ ꯄꯥꯏꯖꯧꯀꯣ꯫" ꯋꯥꯍꯩꯁꯦ ꯍꯥꯏꯗꯨꯅ ꯂꯤꯟꯊꯣꯏ ꯂꯨꯋꯥꯡꯕꯒꯤ ꯅꯪꯒꯟ ꯑꯗꯨꯗ ꯄꯣꯞ ꯊꯥꯔꯒ, "ꯌꯥꯔꯦ, ꯆꯠꯂꯣ꯫" "ꯑꯦ, ꯀꯩꯅꯣ ꯍꯧꯖꯤꯛ ꯃꯤ ꯃꯥꯡꯁꯤꯗꯒ ꯇꯧꯔꯤꯁꯤꯕꯣ?" ꯂꯤꯟꯊꯣꯏ ꯂꯨꯋꯥꯡꯕꯒ ꯃꯥꯟꯅꯕ ꯇꯟꯗꯨꯅ ꯐꯠ ꯅꯨꯄꯥ ꯃꯥꯒꯤ ꯃꯈ꯭ꯋꯥꯡꯗꯨꯗ ꯀꯣꯜꯂꯛꯏ, ꯑꯗꯨꯒ, "ꯌꯥꯔꯦ, ꯊꯧꯔꯣ꯫" ꯂꯨꯋꯥꯡꯕ ꯅꯨꯄꯤ ꯃꯥꯒꯤ ꯃꯇꯧꯗꯨꯗ ꯅꯣꯛꯐꯦꯠ ꯇꯧꯔꯒ ꯒꯥꯔꯤꯗꯨ ꯁ꯭ꯇꯥꯔꯠ ꯇꯧꯗꯨꯅ ꯊꯧꯈ꯭ꯔꯦ꯫ ꯊꯃꯣꯏꯒꯤ ꯅꯨꯡꯁꯤꯕ ꯈꯨꯗꯤꯡ ꯑꯩꯒꯤꯗ ꯑꯣꯏꯒꯅꯤ ꯍꯥꯏꯕ ꯂꯩꯕ꯭ꯔꯥ? ꯊꯃꯣꯏ ꯃꯥꯅ ꯐꯪꯍꯧꯗ꯭ꯔꯕꯁꯨ ꯄꯦꯟꯊꯣꯛꯄ ꯇꯝꯕ ꯍꯧꯅꯁꯥꯅꯤ꯫ ꯑꯗꯨꯕꯨ ꯁꯣꯝꯗ ꯅꯨꯄꯤ ꯃꯥꯗꯤ ꯄꯦꯟꯊꯣꯛꯂꯤꯕ꯭ꯔꯥ? ꯌꯥꯏꯊꯣꯏ ꯍꯣꯁꯄꯤꯇꯥꯜ ꯆꯠꯈꯤꯕꯒꯤ ꯂꯝꯕꯤꯗꯨꯗ ꯒꯥꯔꯤꯗꯨ ꯌꯥꯔꯛꯇ꯭ꯔꯦ ꯍꯥꯏꯗꯅ ꯋꯥꯛꯁꯣꯞ ꯑꯃꯗ ꯌꯦꯡꯍꯜꯂꯤꯉꯩ ꯂꯝꯕꯤꯗ ꯊꯕꯥ ꯒꯥꯔꯤ ꯊꯧꯔꯒ ꯂꯥꯛꯂꯤꯕꯗꯨ ꯎꯏ꯫ ꯑꯗꯨꯕꯨ ꯅꯨꯄꯥ ꯃꯥꯗꯤ ꯅꯨꯄꯤ ꯃꯥꯒ ꯑꯣꯟꯁꯤꯟꯅꯗꯨꯅ ꯋꯥꯔꯤ ꯁꯥꯟꯅꯅꯤꯡꯗꯕꯒꯤ ꯎꯗꯕ ꯁꯥꯗꯨꯅ ꯂꯩꯊꯣꯛꯇꯨꯅ ꯂꯩ꯫ ꯑꯗꯨꯕꯨ ꯏꯀꯥꯏ ꯈꯪꯗꯕ ꯊꯕꯥꯅꯤ, ꯃꯥꯅꯁꯨ ꯌꯥꯏꯊꯣꯏ ꯂꯩꯔꯤꯕꯗꯨ ꯎꯔꯗꯨꯅ ꯒꯥꯔꯤꯗꯨ ꯅꯨꯄꯥ ꯃꯥꯅ ꯂꯩꯔꯤꯕꯗꯨꯒꯤ ꯃꯅꯥꯛꯇ ꯈꯥꯝꯂꯛꯏ, ꯑꯗꯨꯒ ꯀꯨꯝꯊꯔꯛꯂꯒ, "ꯌꯥꯏ, ꯒꯥꯔꯤ ꯌꯥꯗ꯭ꯔꯕꯣ?" ꯌꯥꯏꯊꯣꯏ ꯃꯤꯒꯤ ꯃꯥꯡꯗ ꯐꯖꯗꯦ ꯈꯨꯝꯗ꯭ꯔꯕꯗꯤ ꯈꯟꯗꯨꯅ, "ꯎꯝ꯫" ꯊꯕꯥ ꯆꯥꯟꯁ ꯂꯧꯔꯒ ꯇꯥꯟꯖꯥ ꯐꯪꯉꯦ ꯃꯇꯥꯒꯨꯝ, "ꯂꯥꯛꯑꯣ ꯑꯗꯨꯗꯤ, ꯑꯩ ꯊꯤꯟꯕꯤꯔꯝꯃꯒꯦ꯫" ꯌꯥꯏꯊꯣꯏ ꯄꯤꯁꯨꯝ ꯁꯨꯛꯂꯒ ꯄꯣꯀꯦꯠꯇ ꯃꯈꯨꯠ ꯑꯅꯤꯃꯛ ꯍꯨꯝꯂꯒ, "ꯌꯥꯅꯤ, ꯁꯦꯝꯈ꯭ꯔꯦ꯫" ꯊꯕꯥ ꯑꯅꯝ ꯀꯟꯕꯒꯤ ꯃꯇꯧ ꯎꯠꯂꯒ, "ꯍꯩꯃꯥ, ꯁꯤ ꯉꯥꯏꯗꯣꯏ ꯁꯔꯨꯛꯄꯨꯗꯤ ꯑꯩ ꯊꯤꯟꯕꯤꯔꯝꯃꯒꯦ ꯍꯥꯏꯕꯅꯤ꯫ ꯑꯩꯁꯨ ꯑꯗꯣꯝꯗ ꯆꯠꯇꯣꯏꯅꯤ꯫" ꯌꯥꯏꯊꯣꯏ ꯅꯨꯄꯤ ꯃꯉꯣꯟꯗ ꯄꯩꯅ ꯌꯦꯡꯂꯒ, "ꯌꯥꯅꯤ, ꯑꯩ ꯂꯨꯋꯥꯡꯕ ꯀꯧꯈ꯭ꯔꯦ꯫ ꯅꯪ ꯆꯠꯀꯗꯕꯗꯣ ꯆꯠꯂꯣ꯫" ꯊꯕꯥ ꯑꯣꯏꯔꯔꯣꯏ ꯈꯟꯗꯨꯅ ꯇꯞꯅ ꯍꯥꯏꯔꯛꯏ, "ꯑꯗꯨ ꯌꯥꯏ, ꯅꯪ ꯅꯍꯥꯟꯃꯨꯛꯀꯤꯗꯨꯅ ꯑꯩꯉꯣꯟꯗ ꯌꯥꯝ ꯂꯥꯟꯅ ꯈꯜꯂꯦ꯫ ꯍꯣꯏ, ꯑꯩ ꯅꯪꯕꯨꯗꯤ ꯅꯨꯡꯁꯤꯔꯝꯃꯦ, ꯑꯗꯣ ꯍꯧꯖꯤꯛꯇꯤ ꯑꯩ ꯀꯩꯁꯨ ꯈꯟꯗ꯭ꯔꯦ꯫ ꯍꯧꯖꯤꯛꯇꯤ ꯃꯔꯨꯞ ꯑꯃꯒꯨꯝꯕ ꯑꯗꯨꯝ ꯂꯣꯏꯅꯔꯁꯦ꯫" ꯊꯕꯥ ꯋꯥ ꯃꯈꯥ ꯇꯥꯒꯦ ꯇꯧꯕꯒ ꯂꯨꯋꯥꯡꯕ ꯒꯥꯔꯤ ꯊꯧꯖꯤꯜꯂꯛꯏ꯫ "ꯀꯃꯥꯏ ꯌꯥꯗ꯭ꯔꯤꯅꯣ?" ꯊꯕꯥ ꯅꯥꯀꯟꯗ ꯂꯦꯞꯂꯒ ꯂꯩꯔꯝꯕꯗꯨ ꯎꯕꯗ, "ꯑꯦ, ꯊꯕꯥ, ꯎꯗ ꯀꯨꯏꯔꯦ꯫" ꯊꯕꯥ ꯅꯣꯛꯂꯒ, "ꯎꯝ, ꯅꯪꯁꯨ ꯅꯨꯡꯉꯥꯏꯔꯤꯕꯣ?" "ꯑꯧ, ꯅꯨꯡꯉꯥꯏꯔꯤ ꯍꯥꯏꯇꯥꯔꯦ꯫ ꯑꯗꯣ ꯂꯨꯍꯣꯡꯕ ꯕꯥꯔꯇꯣꯟ ꯇꯧꯔꯛꯀꯦ, ꯑꯩꯒꯤꯁꯨ, ꯑꯩꯈꯣꯏ ꯌꯥꯏꯒꯤꯁꯨ꯫" ꯌꯥꯏꯊꯣꯏ ꯃꯔꯛ ꯐꯠ ꯊꯠꯂꯒ, "ꯆꯠꯂꯁꯤꯔꯥ? ꯄꯦꯁꯦꯟ ꯌꯥꯝ ꯂꯩꯍꯧꯋꯦ ꯍꯥꯏꯗꯥꯏꯅꯦ?" ꯂꯨꯋꯥꯡꯕ ꯌꯥꯏꯊꯣꯏꯗ ꯐꯠ ꯌꯦꯡꯂꯛꯏ, ꯎꯔꯦ ꯆꯠꯂꯁꯤ ꯍꯥꯏꯅ ꯅꯨꯄꯥ ꯃꯥꯅ ꯏꯪꯒꯤꯠ ꯇꯧꯔꯤꯕꯗꯨ꯫ "ꯍꯣꯏ, ꯂꯥꯛꯑꯣ꯫" ꯂꯨꯋꯥꯡꯕ ꯊꯕꯥꯗ ꯌꯦꯡꯂꯒ, "ꯆꯠꯂꯨꯈꯤꯒꯦꯀꯣ꯫" ꯋꯥꯍꯩꯁꯤ ꯍꯥꯏꯔꯒ ꯒꯥꯔꯤꯗꯨ ꯊꯧꯕ ꯍꯧꯈ꯭ꯔꯦ꯫ ꯊꯕꯥ ꯆꯠꯈ꯭ꯔꯤꯕ ꯌꯥꯏꯊꯣꯏꯗ ꯃꯃꯤꯠ ꯈꯥꯅ ꯌꯦꯡꯂꯒ, "ꯑꯩꯕꯨꯅꯤ ꯏꯀꯥꯏꯕ ꯄꯤꯔꯒ ꯅꯪꯕꯨꯅ ꯅꯨꯡꯉꯥꯏ ꯂꯩꯒꯦ, ꯁꯤ ꯅꯠꯇ꯭ꯔꯥ? ꯑꯩꯁꯨ ꯑꯩꯅꯤ, ꯅꯪꯅꯗꯤ ꯉꯝꯍꯜꯂꯣꯏ꯫ ꯅꯨꯄꯤ ꯑꯩꯅ ꯀꯔꯤ ꯇꯧꯔꯛꯄ ꯉꯝꯃꯤ ꯍꯥꯏꯕꯗꯣ ꯅꯃꯤꯠ ꯄꯦꯟꯅ ꯌꯦꯡꯉꯣ꯫ ꯅꯪꯕꯨꯁꯨ ꯑꯩꯅ ꯏꯀꯥꯏꯕ ꯁꯣꯏꯗꯅ ꯅꯪꯍꯟꯈꯤꯅꯤ꯫ ꯃꯁꯦ ꯑꯩꯒꯤ ꯂꯦꯡꯗ꯭ꯔꯕ ꯋꯥꯁꯛꯅꯤ꯫" ꯃꯦꯝꯆꯥ ꯅꯨꯡꯊꯤꯜꯗ ꯀꯥꯗ ꯃꯥꯡꯒꯣꯜ ꯑꯣꯏꯅ ꯁꯤꯖꯤꯟꯅꯔꯤꯕ ꯃꯐꯝ ꯑꯗꯨꯗ ꯐꯝꯗꯨꯅ ꯂꯩꯔꯤꯉꯩ, ꯏꯃꯨꯡꯗꯒꯤ ꯂꯤꯆꯤꯡꯂꯨꯏꯅ ꯃꯃꯥꯒꯤ ꯐꯣꯟ ꯑꯗꯨ ꯂꯥꯛꯑꯦ ꯍꯥꯏꯅ ꯄꯨꯊꯣꯔꯛꯏ꯫ "ꯏꯃꯥ, ꯐꯣꯟ ꯂꯥꯛꯄꯤꯌꯦ!" ꯃꯦꯝꯆꯥ ꯂꯤꯆꯤꯡꯂꯨꯏꯗ ꯌꯦꯡꯂꯒ, "ꯀꯗꯥꯏ ꯀꯗꯥꯏ? ꯄꯤꯔꯛꯎ꯫" ꯂꯤꯆꯤꯡꯂꯨꯏ ꯃꯦꯝꯆꯥꯗ ꯐꯣꯟꯗꯨ ꯄꯤꯔꯒ ꯆꯪꯈꯤꯒꯦ ꯇꯧꯏ꯫ ꯃꯇꯧꯗꯨꯗ ꯃꯦꯝꯆꯥꯅ, "ꯏꯃꯥꯒ ꯉꯥꯏꯍꯥꯛ ꯐꯝꯁꯤ ꯂꯥꯎꯅꯦ ꯅꯪꯕꯣ꯫" ꯂꯤꯆꯤꯡꯂꯨꯏ ꯇꯞꯅ ꯃꯦꯝꯆꯥꯒꯤ ꯅꯥꯀꯟ ꯑꯣꯏꯅ ꯃꯣꯔꯥ ꯑꯃ ꯂꯧꯔꯒ ꯇꯞꯅ ꯐꯝꯊꯔꯛꯇꯨꯅ ꯇꯨꯃꯤꯟ ꯐꯝꯂꯒ ꯂꯩ꯫ ꯃꯦꯝꯆꯥ ꯇꯧꯔꯛꯂꯤꯕ ꯐꯣꯟ ꯑꯗꯨ ꯄꯥꯏꯈꯠꯂꯤ꯫ ꯑꯁꯣꯝ ꯁꯥꯏꯠꯇꯒꯤ ꯕꯤꯅꯥ ꯇꯞꯅ, "ꯍꯜꯂꯣ, ꯃꯦꯝꯆꯥ?" ꯃꯦꯝꯆꯥ ꯀꯔꯤꯁꯨ ꯈꯟꯗꯅ, "ꯍꯜꯂꯣ, ꯀꯔꯤ ꯍꯥꯏꯒꯦ?" ꯕꯤꯅꯥ ꯑꯗꯨꯃꯛ ꯇꯞꯅ, "ꯑꯩꯁꯦ ꯅꯉꯣꯟꯗ ꯀꯔꯤ ꯍꯥꯏꯒꯗꯕꯅꯣ ꯈꯪꯗ꯭ꯔꯦ ꯇꯧꯔꯤꯁꯦ꯫ ꯊꯣꯛꯂꯤꯕ ꯊꯧꯗꯣꯛ ꯈꯨꯗꯤꯡꯁꯤꯁꯨ ꯊꯨꯈꯤꯕ ꯑꯣꯏꯕꯅ ꯀꯩꯁꯨ ꯍꯥꯏꯕ ꯉꯝꯗ꯭ꯔꯦ꯫" ꯃꯦꯝꯆꯥ ꯅꯣꯛꯂꯒ, "ꯏꯕꯦꯝꯃ ꯂꯤꯟꯊꯣꯏꯒ ꯂꯨꯋꯥꯡꯕꯒꯤ ꯃꯇꯥꯡꯗꯨꯔꯥ?" "ꯑꯩꯃ, ꯈꯪꯂꯕ꯭ꯔꯣ?" ꯃꯦꯝꯆꯥ ꯅꯣꯛꯂꯒ, "ꯈꯪꯉꯦ, ꯈꯪꯉꯦ, ꯅꯍꯥꯟ ꯆꯦꯜꯂꯛꯄ ꯅꯨꯃꯤꯠꯇ ꯈꯪꯉꯤꯅꯦ꯫ ꯑꯩꯈꯣꯏ ꯏꯕꯨꯡꯉꯣꯒꯤ ꯂꯨꯅ ꯇꯤꯟꯅꯖꯕ ꯃꯃꯥꯟꯅꯕꯅꯤ ꯂꯨꯋꯥꯡꯕꯗꯣ꯫ ꯑꯗꯣ ꯑꯩꯁꯨ ꯏꯃꯧ ꯐꯪꯉꯦ꯫" ꯕꯤꯅꯥ ꯍꯟꯗꯛꯃꯨꯛꯁꯨ ꯉꯛꯅ, "ꯀꯩꯅꯣ ꯍꯥꯏꯁꯤꯕꯣ? ꯑꯩꯕꯨ ꯄꯥꯎ ꯏꯒ ꯑꯝꯇ ꯇꯥꯍꯧꯗꯦꯗ꯫" "ꯍꯣꯏ, ꯑꯩꯈꯣꯏꯗꯤ ꯂꯨꯍꯣꯡꯗ꯭ꯔꯤ꯫ ꯃꯣꯏꯔꯣꯝꯒꯤꯗꯤꯅꯦ, ꯆꯦꯜꯂꯗꯤ ꯂꯨꯍꯣꯡꯕ ꯌꯥꯗꯦꯌꯦ꯫" "ꯀꯩꯅꯣ, ꯆꯤꯡꯃꯤꯔꯅꯦ?" "ꯑꯧ, ꯃꯥꯅꯦ꯫ ꯅꯍꯥꯟ ꯅꯣꯏꯗ ꯂꯥꯛꯄꯗꯨꯅꯤ꯫" "ꯍꯩꯃ, ꯍꯩꯃ, ꯃꯁꯛ ꯌꯥꯝ ꯅꯨꯡꯁꯤꯕꯅꯤꯅꯦ ꯑꯗꯨꯗꯤ꯫" "ꯅꯣꯏꯅ ꯄꯪꯍꯥꯏ ꯑꯃ ꯍꯥꯏꯔꯦ꯫" "ꯍꯣꯏ, ꯌꯥꯔꯦ, ꯑꯗꯣ ꯅꯪꯗꯤ ꯂꯨꯍꯣꯡꯕꯁꯦ ꯁꯣꯝꯗ ꯌꯥꯎꯒꯗꯕꯅꯤꯀꯣ, ꯑꯩꯒꯤꯗꯤ ꯃꯤꯔꯣꯜꯁꯨ ꯂꯩꯇꯦ꯫" ꯃꯦꯝꯆꯥ ꯅꯣꯛꯅ ꯅꯣꯛꯅ, "ꯌꯥꯎꯊꯣꯛꯁꯤꯉꯥꯏꯗꯅ ꯑꯗꯨꯕꯣ, ꯏꯆꯥ ꯅꯨꯄꯥꯗ ꯉꯟꯇꯥ ꯍꯦꯛ ꯊꯤꯜꯍꯜꯂꯛꯀꯦ꯫" ꯉꯥꯏꯍꯥꯛ ꯕꯤꯅꯥ ꯑꯃꯗꯤ ꯃꯦꯝꯆꯥꯁꯨ ꯑꯋꯥ ꯅꯨꯡꯉꯥꯏ ꯋꯥꯔꯤ ꯁꯥꯟꯅꯔꯒ ꯊꯝꯅꯈ꯭ꯔꯦ꯫ ꯃꯦꯝꯆꯥ ꯐꯣꯟ ꯍꯦꯛ ꯊꯝꯕꯒ ꯂꯤꯆꯤꯡꯂꯨꯏꯗ ꯌꯦꯡꯂꯛꯏ꯫ ꯑꯗꯨꯕꯨ ꯂꯤꯆꯤꯡꯂꯨꯏ ꯀꯔꯤꯒꯨꯝꯕ ꯑꯃꯗ ꯌꯥꯝ ꯅꯨꯡꯉꯥꯏꯇꯅ ꯌꯦꯡꯂꯝꯕꯗꯨ ꯎꯕꯗ ꯃꯥꯁꯨ ꯃꯃꯧꯒꯤ ꯃꯤꯠꯌꯦꯡ ꯑꯗꯣꯝꯗ ꯂꯥꯛꯏ꯫ ꯎꯔꯦ ꯅꯣꯡꯌꯥꯏ ꯁꯨꯃꯥꯡ ꯃꯁꯤꯗꯨꯗ ꯃꯁꯥꯒꯤ ꯐꯤ ꯁꯨꯖꯗꯨꯅ ꯂꯩꯔꯤꯕꯗꯣ꯫ ꯃꯦꯝꯆꯥ ꯍꯥꯏꯒꯦ ꯃꯇꯥꯒꯨꯝ ꯍꯥꯏꯔꯛꯏ꯫ "ꯍꯥ ꯍꯥꯏꯌꯣ, ꯅꯣꯛꯆꯅꯤꯡꯗ꯭ꯔꯥ? ꯍꯧꯖꯤꯛꯇꯤ ꯄꯥꯞꯀꯤ ꯄꯨꯏꯅ ꯐꯪꯕ ꯍꯧꯔꯦꯗꯅ꯫ ꯃꯤꯕꯨꯅ ꯃꯥꯡꯉꯤ ꯁꯦꯡꯉꯦ ꯍꯥꯏꯗꯅ ꯏꯟꯊꯣꯛꯄꯤꯕ, ꯑꯗꯨꯒ ꯃꯁꯥꯅ ꯇꯧꯖꯕ ꯄꯥꯞꯅ ꯈꯪꯖꯗꯕ ꯃꯤ ꯌꯥꯝ ꯂꯩꯔꯤꯌꯦ꯫" ꯃꯦꯝꯆꯥ ꯑꯃꯨꯛ ꯂꯤꯆꯤꯡꯂꯨꯏꯗ ꯌꯦꯡꯂꯒ, "ꯏꯃꯧ ꯏꯕꯦꯝꯃ, ꯁ꯭ꯋꯥꯏꯁꯦ ꯃꯤꯠ ꯌꯥꯝ ꯅꯥꯏ꯫ ꯌꯦꯡꯅꯤꯡꯗꯕ ꯃꯤ ꯌꯥꯝ ꯂꯩꯌꯦ, ꯏꯃꯨꯡ ꯆꯪꯉꯣ꯫" ꯂꯤꯆꯤꯡꯂꯣꯏ ꯀꯔꯤꯁꯨ ꯍꯥꯏꯗ ꯃꯦꯝꯆꯥꯗ ꯌꯦꯡꯂꯒ ꯂꯩ꯫ ꯃꯦꯝꯆꯥ ꯃꯈꯥ ꯇꯥꯔꯛꯏ꯫ "ꯑꯩꯗꯤ ꯅꯨꯡꯉꯥꯏꯖꯈ꯭ꯔꯦ꯫ ꯏꯃꯧꯒꯤ ꯁꯦꯕꯥꯒ ꯐꯪꯂꯕꯅꯤꯅ ꯅꯨꯡꯉꯥꯏꯈ꯭ꯔꯦ, ꯅꯨꯡꯉꯥꯏꯈ꯭ꯔꯦ꯫ ꯐꯪꯗꯕ ꯃꯤꯅꯗꯤ ꯀꯂꯛꯂꯝꯗꯧꯔꯤ ꯄꯣꯠꯅꯤꯗꯣ꯫" ꯅꯣꯡꯌꯥꯏ ꯐꯤ ꯁꯨꯔꯝꯕꯗꯒꯤ ꯄꯨꯛ ꯍꯧꯒꯠꯂꯒ ꯃꯦꯝꯆꯥ ꯍꯣꯏꯔꯣꯝꯗ ꯆꯪꯁꯤꯜꯂꯛꯂꯒ, "ꯍꯩ, ꯃꯃꯥ, ꯅꯪ ꯃꯇꯣꯏꯅꯔꯥ?" ꯃꯦꯝꯆꯥ ꯃꯥꯒꯤ ꯅꯨꯄꯥꯅ ꯆꯪꯂꯛꯂꯤꯕꯗꯨ ꯎꯕꯗ ꯍꯟꯗꯛꯃꯨꯛꯁꯨ ꯇꯧꯒꯦ ꯌꯥꯎꯅ ꯇꯧꯔꯛꯏ, ꯃꯈꯨꯠꯀꯥꯗꯨ ꯌꯥꯎꯔꯒ꯫ "ꯑꯩꯒ, ꯑꯩꯒ, ꯑꯩꯈꯣꯏ ꯁꯣꯝꯗ ꯆꯪꯕꯤꯔꯛꯀꯅꯨ, ꯅꯁꯥ ꯄꯨꯡꯕ ꯃꯥꯡꯕ ꯇꯥꯔꯦꯅꯦ, ꯂꯩꯕꯥꯛ ꯃꯤꯌꯥꯝꯅ ꯕꯦꯕꯥꯔ ꯊꯝꯃꯔꯣꯏꯅꯦ꯫" ꯅꯣꯡꯌꯥꯏ ꯆꯠꯂꯝꯕꯗꯒꯤ ꯐꯠ ꯂꯦꯞꯂꯒ ꯃꯦꯝꯆꯥꯗ ꯃꯃꯤꯠ ꯈꯥꯅ ꯌꯦꯡꯂꯝꯂꯒ ꯑꯃꯨꯛ ꯍꯟꯖꯤꯟꯗꯨꯅ ꯐꯤꯗꯨ ꯁꯨꯈ꯭ꯔꯦ꯫ ꯃꯦꯝꯆꯥ ꯅꯣꯛꯂꯒ, "ꯇꯧꯖ ꯁꯥꯏꯁꯤ ꯌꯦꯡꯉꯨꯅꯦ, ꯁꯛꯇꯥꯁꯤꯒꯤ ꯍꯦꯛ ꯅꯨꯡꯁꯤꯔꯛꯇꯕ꯫ ꯆꯪꯉꯁꯤꯁꯦ꯫ ꯑꯁꯤ ꯌꯦꯡꯗꯣꯏ ꯁꯔꯨꯛꯄꯨꯗꯤꯅꯦ, ꯏꯃꯨꯡꯗꯅꯦ ꯏꯃꯥꯒ ꯅꯨꯡꯉꯥꯏ ꯅꯨꯡꯉꯥꯏꯕ ꯋꯥꯔꯤ ꯁꯥꯔꯨꯁꯤ" ꯍꯥꯏꯔꯒ ꯏꯃꯨꯡꯗ ꯃꯦꯝꯆꯥ ꯆꯪꯈ꯭ꯔꯦ꯫ ꯂꯤꯁꯤꯡꯂꯣꯏ ꯍꯥꯏꯐꯦꯠ ꯅꯣꯡꯌꯥꯏꯗ ꯌꯦꯡꯉꯤ꯫ ꯃꯥꯅ ꯍꯦꯛ ꯆꯪꯁꯤꯜꯂꯒ ꯇꯧꯔꯨꯕꯁꯨ ꯉꯝꯗ꯫ ꯇꯧꯔꯨꯔꯦ ꯀꯔꯤ ꯍꯥꯏꯔꯛꯀꯅꯤ ꯈꯟ꯫ ꯃꯀꯨꯒꯤ ꯁꯦꯕꯥ ꯇꯧꯅꯤꯡꯂꯕꯁꯨ ꯃꯈꯨꯠ ꯆꯥꯕꯤꯗꯕꯅꯤꯅ ꯀꯔꯤ ꯀꯥꯟꯅꯅꯤ? ꯉꯥꯏꯍꯥꯛ ꯌꯦꯡꯂꯝꯂꯒ ꯃꯥꯁꯨ ꯏꯃꯨꯡꯗ ꯆꯪꯈ꯭ꯔꯦ꯫ ꯌꯥꯏꯊꯣꯏ ꯍꯣꯁꯄꯤꯇꯥꯜꯒꯤ ꯇꯦꯔꯦꯁ ꯑꯗꯨ ꯂꯦꯞꯂꯒ ꯂꯤꯆꯤꯡꯂꯨꯏꯗ ꯀꯣꯜ ꯇꯧꯔꯛꯏ꯫ ꯀꯨꯏꯗ ꯂꯤꯆꯤꯡꯂꯨꯏꯁꯨ ꯑꯗꯨꯝ ꯁꯠ ꯄꯥꯏꯈꯠꯂꯛꯏ꯫ "ꯍꯜꯂꯣ꯫" "ꯍꯜꯂꯣ, ꯂꯤꯆꯤꯡ꯫" ꯂꯤꯆꯤꯡꯂꯨꯏ ꯇꯞꯅ, "ꯀ꯭ꯔꯤ ꯍꯥꯏꯒꯦ, ꯇꯝꯆꯥ?" ꯌꯥꯏꯊꯣꯏ ꯅꯨꯄꯤ ꯃꯥꯒꯤ ꯈꯨꯈꯨꯝꯗꯨꯗ, "ꯑꯌꯥ, ꯀꯩꯅꯣ, ꯑꯩ ꯍꯧꯖꯤꯛꯃꯛ ꯌꯨꯝꯗ ꯍꯜꯂꯛꯅꯤꯡꯉꯦꯀꯣ꯫" ꯂꯤꯆꯤꯡꯂꯨꯏ ꯄꯥꯈꯠꯅ, "ꯀ꯭ꯔꯤꯗꯧꯕ꯭ꯔꯥ? ꯅꯁꯥ ꯉꯝꯕꯤꯗꯕ꯭ꯔꯥ?" ꯌꯥꯏꯊꯣꯏ ꯅꯣꯛꯃꯤ ꯅꯣꯛꯃꯤ, "ꯎꯝ꯫" ꯂꯤꯆꯤꯡꯂꯨꯏ ꯑꯗꯨꯃꯛ ꯄꯥꯈꯠꯅ, "ꯑꯌꯥ, ꯀ꯭ꯔꯤ ꯑꯣꯏꯅꯅꯣ? ꯑꯩ ꯂꯥꯛꯎꯔꯥ?" ꯌꯥꯏꯊꯣꯏ ꯅꯣꯛꯂꯒ, "ꯏꯁ, ꯂꯥꯛꯎꯔꯥ ꯀꯥꯏꯅ ꯐꯨꯔꯛꯀꯅꯤ꯫ ꯑꯩ ꯌꯥꯎꯗꯅ ꯌꯨꯝꯗꯒꯤ ꯃꯄꯥꯟ ꯊꯣꯛꯄ ꯌꯥꯔꯣꯏꯀꯣ꯫" "ꯑꯁ, ꯌꯥꯈ꯭ꯔꯦ꯫ ꯀ꯭ꯔꯤ ꯑꯣꯏꯅ ꯅꯥꯕꯤꯒꯦ?" "ꯊꯃꯣꯏ ꯂꯩꯅꯥ ꯅꯥꯔꯦ꯫" "ꯑꯦ, ꯍꯥꯔꯠ ꯗꯤꯖꯤꯖ꯫ ꯑꯗꯨꯗꯤ ꯀꯔꯝ ꯇꯧꯒꯅꯤ? ꯀꯥꯔꯗꯤꯑꯣꯂꯣꯖꯤꯁ ꯑꯃꯗ ꯌꯦꯡꯊꯣꯛꯍꯧꯁꯤ꯫" "ꯎꯝꯍꯨꯝ꯫ ꯀꯥꯔꯗꯤꯑꯣꯂꯣꯖꯤꯁ ꯑꯣꯏꯅꯅꯦ ꯌꯦꯡꯕꯗ ꯐꯒꯗꯕ ꯊꯃꯣꯏ ꯂꯩꯅꯥ ꯅꯠꯇꯦ ꯁꯤꯗꯤ꯫ ꯑꯗꯣ ꯃꯤꯗꯤ ꯑꯝꯇꯪ ꯂꯩ, ꯁꯨꯞꯅꯒꯤ ꯃꯤ ꯑꯃꯇꯪ꯫" "ꯀꯅꯥꯔꯥ? ꯆꯠꯄꯤꯁꯦ ꯑꯩꯒ, ꯌꯦꯡꯕꯤꯔꯨꯁꯦ꯫" ꯌꯥꯏꯊꯣꯏ ꯂꯤꯁꯤꯡꯒꯤ ꯄꯥꯈꯠꯆ ꯃꯇꯧꯗꯨꯗ ꯅꯨꯡꯁꯤꯕ ꯁꯨꯝ ꯁꯨꯝ ꯍꯦꯟꯒꯠꯂꯛꯏ, ꯅꯣꯛꯃꯤ ꯅꯣꯛꯃꯤ ꯇꯧꯔꯒ, ꯈꯪꯅꯤꯡꯕ꯭ꯔꯅꯦ ꯀꯅꯥꯅꯣ ꯍꯥꯏꯕꯗꯣ?" ꯂꯤꯁꯤꯡꯂꯨꯏ ꯍꯟꯗꯛꯃꯨꯛꯁꯨ ꯄꯥꯈꯠꯅ, "ꯀꯔꯝꯅ ꯈꯪꯅꯤꯡꯂꯣꯏꯒꯦꯔꯥ? ꯇꯝꯆꯥꯅ ꯅꯥꯕꯤꯔꯒ ꯂꯥꯌꯦꯡꯅꯕ ꯗꯣꯛꯇꯔ ꯌꯦꯡꯕꯤꯁꯦ ꯍꯥꯏꯕꯅꯤ꯫" ꯌꯥꯏꯊꯣꯏ ꯇꯞꯅ, "ꯑꯩꯒꯤ ꯊꯃꯣꯏꯒꯤ ꯂꯥꯏꯔꯦꯝꯕꯤ, ꯑꯩꯒꯤ ꯑꯃꯠꯇ ꯉꯥꯏꯔꯕꯤ, ꯇꯥꯡꯈꯨꯜ ꯅꯤꯉꯣꯜ ꯒꯨꯔꯨꯃꯌꯨꯝ ꯑꯣꯡꯕꯤ ꯂꯤꯆꯤꯡꯂꯨꯏ꯫ ꯃꯍꯥꯛ ꯅꯠꯇꯅ ꯑꯩꯒꯤ ꯊꯃꯣꯏꯒꯤ ꯑꯅꯥꯕꯁꯦ ꯐꯍꯟꯕ ꯉꯝꯃꯔꯣꯏ꯫" ꯂꯤꯆꯤꯡꯂꯨꯏ ꯌꯥꯏꯊꯣꯏꯒꯤ ꯋꯥꯍꯩꯗꯨꯗ ꯏꯀꯥꯏꯅ ꯃꯊꯟꯇ ꯃꯣꯃꯣꯟ ꯅꯣꯛꯆꯩ, ꯑꯗꯨꯕꯨ ꯁꯥꯎꯁꯤꯟꯅꯕ ꯃꯇꯧ ꯎꯠꯂꯒ, "ꯀ꯭ꯔꯤꯔꯅꯦ, ꯑꯩꯕꯨ ꯄꯥꯈꯠꯍꯜꯂꯒ? ꯑꯩ ꯊꯝꯕꯤꯔꯦ꯫" ꯋꯥꯍꯩꯁꯦ ꯍꯥꯏꯔꯒ ꯐꯣꯟꯗꯨ ꯃꯨꯊꯠꯂꯤ꯫ ꯑꯗꯨꯒ ꯃꯊꯟꯇ ꯐꯃꯨꯡ ꯑꯗꯨꯗ ꯍꯤꯞꯂꯝꯕꯗꯒꯤ ꯃꯣꯟ ꯑꯗꯨꯗ ꯎꯞꯁꯤꯟꯗꯨꯅ ꯀꯅꯥꯁꯨ ꯂꯩꯇꯕ ꯀꯥ ꯑꯗꯨꯗ ꯏꯀꯥꯏꯕ ꯈꯥꯡꯖꯩ꯫ ꯌꯥꯏꯊꯣꯏꯁꯨ ꯅꯨꯄꯤ ꯃꯥꯅ ꯐꯣꯟ ꯍꯦꯛ ꯊꯝꯈꯤꯕꯒ ꯃꯊꯟꯇ ꯇꯦꯔꯦꯁ ꯑꯗꯨ ꯂꯦꯞꯂꯒ ꯃꯣꯃꯣꯟ ꯃꯣꯃꯣꯟ ꯅꯣꯛꯇꯨꯅ ꯂꯩ꯫ ꯃꯈꯥꯗꯒꯤ ꯂꯨꯋꯥꯡꯕꯅ ꯅꯨꯄꯥ ꯃꯥꯕꯨ ꯀꯧꯔꯛꯏ꯫ "ꯌꯥꯔꯦ, ꯃꯣꯟꯗ꯭ꯔꯪꯗꯣ ꯀꯣꯟꯅ ꯁꯥꯟꯅꯔꯣ, ꯁꯣꯝꯗ ꯌꯥꯗ꯭ꯔꯦ꯫" ꯌꯥꯏꯊꯣꯏ ꯂꯨꯋꯥꯡꯕꯅ ꯀꯧꯔꯛꯄꯗꯨꯗ ꯃꯈꯥꯗ ꯐꯠ ꯌꯦꯡꯂꯒ ꯍꯣꯏ ꯍꯥꯏꯗꯨꯅ ꯀꯨꯝꯊꯈ꯭ꯔꯦ꯫ ꯂꯨꯋꯥꯡꯕ ꯌꯥꯏꯊꯣꯏ ꯆꯪꯈꯤꯕꯒ ꯃꯊꯟꯇ, "ꯇꯧꯒꯗꯕ ꯑꯣꯏꯅ ꯇꯧꯗ꯭ꯔꯦ꯫ ꯑꯩꯒꯤꯗꯤ ꯏꯅꯥꯛꯇ ꯂꯩꯇ꯭ꯔꯤꯕꯅꯦꯕ, ꯃꯥꯗꯤ ꯂꯩꯔꯤꯕꯅꯦ ꯑꯩꯁꯦ꯫ ꯀꯥꯎꯔ ꯃꯥꯜꯂꯦꯁꯦ꯫" ꯅꯥꯎꯕ ꯁ꯭ꯀꯨꯜ ꯍꯜꯂꯛꯄꯒꯤ ꯂꯝꯕꯤꯗ ꯅꯨꯄꯥ ꯃꯣꯏ ꯃꯔꯤ ꯃꯉꯥ ꯆꯪꯅ ꯅꯨꯄꯤ ꯑꯃꯗ ꯂꯛꯅꯔꯤꯕꯗꯨ ꯎꯕꯗ ꯃꯥ ꯄ꯭ꯔꯞ ꯄ꯭ꯔꯞ ꯆꯪꯁꯤꯜꯂꯒ, "ꯀꯩꯅꯣ ꯇꯧꯔꯤꯗꯨꯕꯣ?" ꯅꯨꯄꯥ ꯃꯌꯥꯝꯗꯨꯁꯨ ꯈꯣꯟꯖꯦꯜ ꯑꯗꯨꯒꯤ ꯃꯥꯏꯀꯩꯗ ꯌꯦꯡꯂꯛꯏ꯫ ꯅꯨꯄꯤꯗꯨ ꯅꯨꯄꯥꯁꯤꯡꯗꯨꯅ ꯂꯛꯅꯕꯒꯤ ꯀꯞꯇꯨꯅ ꯂꯩꯔꯝꯃꯤ꯫ ꯅꯥꯎꯕ ꯃꯁꯥꯗꯨ ꯀ꯭ꯂꯥꯁ 12 ꯀꯥꯔꯕꯁꯨ ꯃꯁꯥ ꯐꯕꯒꯤ ꯋꯥꯡ ꯆꯥꯎꯏ꯫ ꯅꯨꯄꯥ ꯑꯇꯩꯗꯨ ꯅꯥꯎꯕ ꯎꯕꯗ ꯍꯨ ꯍꯨ ꯍꯜꯂꯤ꯫ ꯅꯥꯎꯕ ꯅꯨꯄꯤꯗꯨ ꯌꯦꯡꯂꯒ, "ꯁꯤꯗ ꯂꯥꯎ꯫" ꯅꯨꯄꯤꯗꯨꯁꯨ ꯅꯥꯎꯕꯒꯤ ꯃꯅꯥꯛꯇ ꯆꯪꯁꯤꯜꯂꯒ ꯁꯨ ꯁꯨ ꯇꯧꯗꯨꯅ ꯂꯩ꯫ ꯅꯥꯎꯕ ꯅꯨꯄꯥꯁꯤꯡꯗꯨꯗ ꯑꯣꯟꯁꯤꯜꯂꯒ, "ꯅꯣꯏꯁꯦ ꯕꯨꯂꯤꯅꯤꯅꯦ, ꯍꯥ? ꯁꯛꯁꯤꯡꯗꯨꯅ ꯈꯔ ꯐꯖꯔꯗꯤ ꯐꯩ, ꯑꯗꯨꯗꯤ ꯅꯠꯇꯦ꯫ ꯆꯣꯔꯐꯣꯟ ꯆꯨꯞꯊꯣꯛꯄ ꯃꯥꯟꯕ ꯉꯥꯛꯇ꯫ ꯆꯠꯂꯨ ꯅꯌꯨꯝꯗ꯫" ꯅꯨꯄꯥꯁꯤꯡꯗꯨ ꯅꯨꯄꯤꯗ ꯑꯀꯟ ꯑꯔꯤꯡ ꯁꯥꯔꯁꯨ ꯅꯨꯄꯥ ꯅꯨꯄꯥ ꯄꯥꯟꯅꯕꯗꯗꯤ ꯉꯝꯗꯕ ꯉꯥꯛꯇ ꯑꯣꯏꯕꯅ ꯄ꯭ꯔꯞ ꯄ꯭ꯔꯞ ꯆꯦꯟꯅꯈ꯭ꯔꯦ꯫ ꯅꯥꯎꯕ ꯃꯈꯣꯏꯁꯤꯡ ꯑꯗꯨ ꯆꯦꯟꯈꯤꯕꯗꯨ ꯉꯥꯏꯍꯥꯛ ꯌꯦꯡꯂꯝꯂꯒ ꯃꯥꯒꯤ ꯃꯅꯤꯡ ꯑꯣꯏꯅ ꯂꯦꯞꯂꯤꯕ ꯅꯨꯄꯤꯗꯨꯗ ꯌꯦꯡꯂꯒ, "ꯀꯩ ꯃꯤꯡ ꯀꯧꯒꯦ?" ꯅꯨꯄꯤ ꯑꯗꯨꯁꯨ ꯅꯣꯟꯊꯗꯨꯅ ꯀꯞꯂꯝꯕꯗꯒꯤ ꯅꯨꯄꯥꯗꯨ ꯌꯦꯡꯂꯛꯂꯒ ꯁꯨꯁꯨ ꯇꯧꯅ, "ꯉꯥꯟꯊꯣꯏ꯫" ꯄꯨꯟꯁꯤꯅ ꯄꯨꯔꯤ ꯀꯗꯥꯏꯗ? ꯄꯟꯊꯨꯡꯐꯝ ꯌꯧꯅꯕ ꯆꯠꯂꯤꯕ꯭ꯔꯥ ꯈꯣꯡꯊꯥꯡꯁꯤꯁꯨ? ꯄꯨꯔꯤꯕ꯭ꯔꯥ ꯄꯟꯊꯨꯡꯐꯝ ꯇꯝꯅ? ꯊꯥꯡꯂꯤꯕ ꯈꯣꯡꯊꯥꯡ ꯑꯁꯤꯗ ꯇꯤꯡꯈꯪ ꯇꯨꯝꯕꯧ ꯀꯌꯥ ꯃꯥꯌꯣꯛꯅꯔꯕꯁꯨ ꯊꯦꯡꯅꯕ ꯇꯥꯕꯅꯤ꯫ ꯃꯇꯝ ꯀꯧꯕꯤ ꯃꯍꯥꯛꯇꯤ ꯀꯅꯥꯅꯁꯨ ꯐꯥꯗꯨꯅ ꯊꯝꯕ ꯌꯥꯗꯕꯅ ꯅꯣꯡꯃ ꯅꯣꯡꯃꯒꯤ ꯑꯁꯨꯝ ꯍꯧꯖꯤꯟꯈꯤꯗꯨꯅ ꯂꯨꯋꯥꯡꯕ ꯑꯃꯗꯤ ꯂꯤꯟꯊꯣꯏ ꯃꯈꯣꯏ ꯑꯅꯤꯒꯤ ꯂꯨꯍꯣꯡꯕ ꯅꯨꯃꯤꯠ ꯑꯣꯏꯔꯔꯦ꯫ ꯑꯌꯨꯛ ꯉꯟꯇꯥꯗꯒꯤ ꯃꯦꯝꯆꯥ ꯀꯟꯅ ꯂꯥꯡꯏ꯫ ꯃꯦꯝꯆꯥ ꯆꯥꯛꯈꯨꯝꯗ ꯆꯥꯛ ꯊꯣꯡꯗꯨꯅ ꯂꯩꯔꯤꯕ ꯃꯃꯧ ꯅꯨꯄꯤꯗ ꯑꯣꯟꯁꯤꯜꯂꯒ, "ꯕꯦꯝꯃ, ꯅꯪꯗꯤ ꯅꯨꯄꯥ ꯃꯌꯨꯝꯗ ꯌꯥꯎꯗꯣꯏꯔꯥ, ꯅꯨꯄꯤ ꯃꯌꯨꯝꯗꯒꯤ ꯌꯥꯎꯗꯣꯏꯔꯣ?" "ꯏꯃꯥ, ꯑꯩꯗꯤ ꯅꯨꯄꯤ ꯃꯌꯨꯝꯗꯒꯤ ꯑꯣꯏꯅ ꯌꯥꯎꯒꯅꯤꯌꯦ꯫" "ꯑꯣ, ꯐꯔꯦ ꯐꯔꯦ, ꯑꯗꯨꯗꯤ ꯏꯃꯥꯒ ꯃꯥꯟꯅꯔꯦ꯫ ꯍꯣꯔꯦꯟ ꯏꯕꯨꯡꯉꯣꯗ ꯊꯤꯜꯍꯜꯂꯁꯤ꯫ ꯆꯥꯛꯇꯣ ꯂꯣꯏꯁꯤꯟꯅꯕ ꯇꯧꯔꯣ꯫ ꯏꯃꯥꯅꯦ, ꯐꯤꯔꯣꯜ ꯅꯨꯡꯒꯥꯗꯣ ꯑꯃꯨꯛꯇ ꯌꯦꯡꯂꯨꯈꯤꯒꯦꯀꯣ꯫" ꯋꯥꯍꯩꯁꯤ ꯍꯥꯏꯔꯒ ꯊꯣꯛꯈ꯭ꯔꯦ꯫ ꯃꯦꯝꯆꯥ ꯍꯦꯛ ꯊꯣꯛꯈꯤꯕꯒ ꯌꯥꯏꯊꯣꯏ ꯇꯞꯅ ꯆꯥꯛꯈꯨꯝ ꯑꯗꯨꯗ ꯂꯣꯟꯅ ꯆꯪꯂꯛꯂꯒ ꯅꯨꯄꯤ ꯃꯥꯕꯨ ꯇꯨꯡꯂꯣꯝꯗꯒꯤ ꯃꯈ꯭ꯋꯥꯡ ꯃꯄꯥꯗꯨꯗ ꯇꯞꯅ ꯀꯣꯜꯂꯛꯏ꯫ ꯂꯤꯁꯤꯡꯂꯨꯏ ꯈꯪꯍꯧꯗꯕ ꯃꯇꯧꯗꯨꯗ ꯈꯪꯄ꯭ꯔꯦꯛ ꯈꯪꯅ ꯂꯥꯎꯔꯛꯏ꯫ "ꯍꯥ? ꯀꯅꯥꯅꯣ?" ꯌꯥꯏꯊꯣꯏ ꯃꯇꯧꯗꯨꯗ ꯅꯨꯄꯤ ꯃꯥꯒꯤ ꯆꯤꯟꯕꯥꯜꯗꯨ ꯐꯠ ꯃꯦꯜꯂꯒ, "ꯀꯩꯅꯣ, ꯑꯩꯅꯤ꯫" ꯂꯤꯁꯤꯡꯂꯨꯏ ꯌꯥꯏꯊꯣꯏ ꯑꯣꯏꯔꯝꯕꯗꯨꯗ, "ꯀ꯭ꯔꯤꯔꯅꯦ?" ꯍꯥꯏꯐꯦꯠ ꯄꯩꯅ ꯌꯦꯡꯂꯝꯂꯒ ꯃꯥꯅ ꯇꯧꯔꯝꯂꯤꯕ ꯊꯕꯛ ꯑꯗꯨꯗ ꯑꯃꯨꯛ ꯃꯥꯏ ꯑꯣꯟꯁꯤꯟꯈ꯭ꯔꯦ꯫ ꯌꯥꯏꯊꯣꯏ ꯅꯨꯄꯤ ꯃꯥꯕꯨ ꯑꯃꯨꯛ ꯀꯣꯜꯂꯛꯏ, ꯑꯗꯨꯒ ꯈꯗꯥꯡ ꯑꯗꯨꯅ ꯅꯨꯄꯤ ꯃꯥꯒꯤ ꯂꯦꯡꯖꯨꯝ ꯑꯗꯨꯗ ꯍꯥꯏꯐꯦꯠ ꯊꯝꯕꯣꯏ ꯉꯥꯊꯕꯣꯏ ꯇꯧꯔꯒ, "ꯂꯤꯆꯤꯡ꯫" ꯂꯤꯆꯤꯡꯂꯨꯏ ꯃꯇꯧ ꯑꯗꯨꯗ ꯌꯥꯏꯊꯣꯏꯗ ꯍꯥꯏꯐꯦꯠ ꯌꯦꯡꯂꯒ, ꯁꯦ, ꯑꯝꯇ ꯊꯥꯗꯣꯛꯈ꯭ꯔꯣ꯫ ꯑꯩ ꯏꯃꯥ ꯂꯥꯛꯀꯅꯤꯕ꯫ ꯏꯃꯥ ꯂꯥꯛꯄꯤꯅꯤ, ꯊꯥꯗꯣꯛ꯫" "ꯂꯥꯛꯈꯤꯔꯣꯏ, ꯏꯃꯥ ꯁꯣꯝꯗ ꯆꯠꯈꯤ꯫" "ꯀꯔꯥꯏꯗ?" "ꯌꯨꯝꯖꯥꯎꯗꯒꯤ ꯐꯤꯔꯣꯜ ꯂꯧꯊꯣꯛꯄ ꯆꯠꯈꯤꯃꯤ꯫" "ꯑꯗꯨꯏꯁꯨ ꯁꯦ, ꯑꯝꯇ ꯊꯥꯗꯣꯛꯈ꯭ꯔꯣꯕ꯫ ꯑꯩ ꯆꯥꯛ ꯂꯣꯏꯁꯤꯟꯕꯤꯒꯦ꯫ ꯍꯣꯔꯦꯟ ꯆꯠꯄ ꯊꯦꯡꯒꯅꯤꯌꯦꯅꯦ꯫" ꯌꯥꯏꯊꯣꯏ ꯇꯞꯅ ꯅꯨꯄꯤ ꯃꯥꯒꯤ ꯑꯣꯏꯒꯤ ꯈꯖꯥꯏꯗ ꯂꯝꯍꯦꯜꯂꯕ ꯆꯤꯟꯕꯥꯜ ꯃꯥꯅ ꯍꯥꯏꯐꯦꯠ ꯊꯦꯡꯂꯝꯂꯒ ꯅꯣꯛꯐꯦꯠ ꯇꯧꯅ, "ꯂꯣꯏꯁꯤꯟꯖꯔꯣ, ꯂꯣꯏꯁꯤꯟꯖꯔꯣ꯫" ꯂꯩꯆꯤꯡꯂꯨꯏ ꯊꯣꯛꯈ꯭ꯔꯤꯕ ꯌꯥꯏꯊꯣꯏꯗ ꯏꯀꯥꯏ ꯏꯀꯥꯏ ꯅꯣꯛꯃꯤ ꯅꯣꯛꯃꯤ ꯌꯦꯡꯗꯨꯅ ꯂꯩꯍꯧꯏ꯫ ꯁꯣꯝꯗꯅ ꯃꯦꯝꯆꯥ ꯌꯨꯝꯖꯥꯎ ꯑꯗꯨꯗ ꯏꯁꯩ ꯉꯥꯡ ꯉꯥꯡꯗꯅ ꯆꯪꯂꯛꯏ꯫ ꯃꯥꯅ ꯆꯪꯂꯛꯄꯒ ꯆꯥꯛꯈꯨꯝꯗꯒꯤ ꯆꯥ ꯒ꯭ꯂꯥꯁ ꯑꯃ ꯄꯥꯏꯗꯨꯅ ꯅꯣꯡꯌꯥꯏ ꯊꯣꯛꯂꯛꯄꯒ ꯃꯄꯥ ꯆꯥꯅꯔꯗꯨꯅ ꯅꯣꯡꯌꯥꯏ ꯄꯤꯁꯨꯝ ꯈꯪꯆꯨꯞ ꯆꯨꯞꯂꯒ ꯅꯨꯄꯤ ꯃꯉꯣꯟꯗ ꯌꯦꯡꯂꯒ ꯂꯩ꯫ ꯃꯦꯝꯆꯥ ꯃꯥꯏ ꯅꯨꯄꯥꯅ ꯌꯦꯡꯂꯤꯕꯗꯨ ꯎꯗꯕ ꯅꯠꯇꯦ, ꯎꯏ, ꯑꯗꯨꯕꯨ ꯎꯁꯤꯟꯅꯗ ꯃꯃꯥꯏ ꯂꯩꯊꯣꯛꯂꯒ ꯃꯈꯣꯏꯒꯤ ꯀꯥꯗ ꯆꯪꯈꯤ꯫ ꯅꯣꯡꯌꯥꯏꯁꯨ ꯅꯨꯄꯤ ꯃꯥꯒꯤ ꯃꯇꯨꯡ ꯏꯟꯅꯔꯛꯏ꯫ ꯑꯗꯨꯒ, "ꯀꯩꯅꯣ ꯇꯧꯔꯤꯗꯣ?" ꯃꯦꯝꯆꯥ ꯃꯥꯒꯤ ꯅꯨꯄꯥꯗ ꯄꯩꯅ ꯌꯦꯡꯂꯒ ꯃꯥꯒꯤ ꯇꯧꯐꯝ ꯊꯣꯛꯄꯗꯨ ꯑꯗꯨꯝ ꯇꯧꯔꯒ ꯂꯩ꯫ ꯍꯟꯗꯛꯃꯨꯛꯁꯨ ꯅꯣꯡꯌꯥꯏꯅ, "ꯀꯩꯗꯧꯔꯤꯅꯣ ꯍꯥꯏꯕꯅꯤ?" ꯃꯦꯝꯆꯥ ꯎꯄꯨꯒꯤ ꯊꯣꯡꯗꯨ ꯐꯠ ꯍꯥꯡꯗꯣꯛꯂꯒ, "ꯑꯣ, ꯏꯌꯨꯝꯗꯒꯤꯅꯦ ꯍꯥꯞꯄꯤꯔꯛꯄ ꯑꯋꯨꯟ ꯎꯄꯨꯁꯦ ꯁꯤꯗꯒꯤ ꯑꯩꯒꯤ ꯑꯋꯨꯟ ꯐꯤꯁꯦ ꯂꯧꯊꯣꯛꯆꯔꯤꯕ꯫" ꯋꯥꯍꯩꯁꯤ ꯍꯥꯏꯔꯒ ꯃꯥ ꯃꯁꯥꯅ ꯁꯦꯠꯅ ꯆꯥꯅꯅꯕ ꯐꯤꯔꯣꯜ, ꯂꯤꯛꯀꯣꯟ, ꯃꯃꯧꯒꯤ ꯁꯦꯠꯅꯅꯕ ꯆꯥꯅꯅꯕ ꯁꯅꯥꯅꯨꯡ ꯂꯣꯏꯅ ꯂꯧꯊꯣꯛꯇꯨꯅ ꯐꯃꯨꯡ ꯃꯆꯤ ꯑꯃꯗ ꯊꯝꯃꯤ꯫ ꯑꯗꯨꯒ ꯑꯃꯨꯛ ꯎꯄꯨꯗꯨ ꯊꯣꯡ ꯂꯣꯟꯁꯤꯜꯂꯝꯂꯒ ꯎꯄꯨꯗꯨꯗꯒꯤ ꯂꯧꯊꯣꯔꯛꯂꯤꯕ ꯐꯤꯔꯣꯜꯁꯤꯡꯗꯨ ꯄꯥꯏꯗꯨꯅ ꯊꯣꯛꯈ꯭ꯔꯦ꯫ ꯃꯦꯝꯆꯥ ꯂꯦꯞꯇꯨꯅ ꯂꯩꯍꯧꯔꯤꯕ ꯃꯥꯒꯤ ꯃꯄꯨꯔꯣꯏꯕ ꯅꯣꯡꯌꯥꯏꯗ ꯀꯔꯤꯁꯨ ꯍꯥꯏꯔꯝꯗ ꯑꯗꯨꯃꯛ ꯊꯣꯛꯈ꯭ꯔꯦ꯫ ꯅꯣꯡꯌꯥꯏꯁꯨ ꯑꯗꯨꯃꯉꯥꯏ꯫ ꯃꯥꯁꯨ ꯀꯔꯤꯃꯇ ꯍꯥꯏꯕ ꯉꯝꯗ ꯑꯗꯨꯃꯛ ꯂꯦꯞꯇꯨꯅ ꯊꯣꯛꯈ꯭ꯔꯤꯕ ꯃꯥꯒꯤ ꯅꯨꯄꯤ ꯃꯦꯝꯆꯥꯕꯨ ꯃꯨꯟꯅ ꯌꯦꯡꯗꯨꯅ ꯂꯩꯍꯧꯏ꯫ ꯑꯗꯨꯒ ꯃꯊꯃꯣꯏꯗ ꯑꯄꯤꯛꯄ ꯈꯣꯟꯖꯦꯜ ꯑꯃꯅ, "ꯅꯣꯡꯌꯥꯏ, ꯅꯪꯅ ꯇꯧꯔꯤꯕꯁꯤ ꯆꯨꯝꯂꯤꯕ꯭ꯔꯥ? ꯂꯦꯞꯂꯤꯕ ꯈꯣꯡꯐꯝ ꯑꯁꯤꯕꯨꯅ ꯀꯔꯤ?" ꯁꯅꯥ ꯑꯌꯨꯛ ꯑꯉꯟꯕꯗꯒꯤ ꯊꯕꯛ ꯑꯃꯠꯇ ꯅꯪꯅꯗꯕꯒꯤ ꯃꯥꯒꯤ ꯀꯥꯗ ꯐꯝꯗꯨꯅ ꯏꯁꯧ ꯀꯟꯅ ꯂꯥꯡꯏ꯫ "ꯃꯃꯥꯡꯗ ꯂꯥꯛꯇ꯭ꯔꯦ, ꯐꯔꯦ꯫ ꯃꯈꯣꯏ ꯊꯕꯛ ꯆꯤꯟꯕꯒꯤꯅꯤ ꯈꯜꯂꯤ꯫ ꯉꯁꯤꯁꯤꯇꯪꯗꯤ ꯃꯈꯣꯏ ꯉꯟꯇꯥꯅ ꯂꯥꯛꯄꯤꯔꯒ ꯏꯆꯦꯒ ꯃꯥꯏꯒ ꯇꯥꯟꯅꯗꯅ ꯇꯧꯕ ꯌꯥꯏ ꯍꯥꯏꯕꯅꯤꯗ꯫" ꯑꯃꯨꯛꯁꯨ ꯃꯤꯠꯂꯨꯗꯒꯤ ꯄꯤꯔꯥꯡꯁꯤꯡ ꯑꯗꯨ ꯁꯤꯟꯊꯅ, "ꯃꯈꯣꯏ ꯄꯥꯕꯨꯡ, ꯅꯍꯥꯛ ꯂꯩꯖꯔꯝꯂꯕꯗꯤ ꯉꯁꯤ ꯑꯩꯅ ꯋꯥꯔꯤꯕꯁꯦ ꯑꯣꯏꯔꯝꯂꯣꯏꯀꯣ꯫" ꯋꯥꯍꯩꯁꯦ ꯍꯥꯏꯅ ꯍꯥꯏꯅ ꯁꯤꯟꯊꯔꯛꯂꯤꯕ ꯄꯤꯔꯥꯡꯁꯤꯡ ꯑꯗꯨ ꯐꯤꯖꯤꯗꯨꯅ ꯇꯩꯊꯣꯛꯆꯩ꯫ ꯂꯨꯋꯥꯡꯕ ꯃꯃꯥꯒꯤ ꯀꯥꯗ ꯃꯥꯕꯨ ꯀꯧꯔ ꯀꯧꯔꯒ ꯆꯪꯂꯛꯏ꯫ "ꯏꯃꯥ! ꯏꯃꯥꯎ!" ꯃꯆꯥꯅꯨꯄꯥꯒꯤ ꯈꯣꯟꯖꯦꯜ ꯑꯗꯨ ꯇꯥꯕꯗ ꯁꯅꯥ ꯄꯤꯔꯥꯡꯁꯤꯡ ꯑꯗꯨ ꯈꯥꯡꯒꯠꯂꯒ, "ꯀꯩꯗꯧꯔꯦ? ꯏꯃꯥ ꯁꯤꯗ ꯂꯩ꯫" "ꯀꯩꯅꯣ, ꯑꯩꯈꯣꯏ ꯏꯟꯗꯣꯝꯆꯥꯍꯣꯏ ꯀꯅꯥꯝ ꯂꯥꯛꯇ꯭ꯔꯤꯁꯤꯕꯣ?" ꯁꯅꯥ ꯃꯆꯥꯗ ꯌꯦꯡꯂꯒ, "ꯍꯩꯃꯥ, ꯅꯪꯗꯤ ꯂꯣꯏꯁꯤꯟꯗ꯭ꯔꯤꯕꯔꯣ? ꯉꯥꯏꯍꯥꯛ ꯂꯩꯔꯕꯗꯤ ꯕꯣꯔ ꯖꯇ꯭ꯔꯥ ꯇꯧꯅꯕ ꯃꯇꯝ ꯌꯧꯁꯤꯜꯂꯅꯤꯅꯦ꯫" "ꯍꯣꯏ, ꯂꯣꯏꯁꯤꯜꯂꯨꯔꯅꯤ꯫ ꯀꯗꯥꯏꯗꯒꯤ ꯉꯁꯤ ꯐꯥꯎꯕ ꯊꯕꯛꯁꯦ? ꯊꯕꯛꯁꯤꯡꯁꯤ ꯑꯩꯅ ꯁꯤꯟꯗ꯭ꯔꯗꯤ ꯑꯝꯇ ꯌꯥꯁꯨ ꯌꯥꯗ꯭ꯔꯦ꯫" ꯋꯥꯍꯩꯁꯦ ꯍꯥꯏꯅ ꯍꯥꯏꯅ ꯃꯃꯥꯒꯤ ꯅꯥꯀꯟ ꯑꯣꯏꯅ ꯐꯝꯊꯔꯛꯏ꯫ ꯑꯗꯨꯒ ꯃꯃꯥꯒꯤ ꯏꯆꯣꯠ ꯆꯣꯠꯁꯤꯜꯂꯕ ꯃꯤꯠꯂꯨ ꯑꯗꯨꯗ ꯌꯦꯡꯂꯒ, "ꯏꯃꯥ, ꯀꯩꯗꯧꯔꯒꯦ?" ꯁꯅꯥ ꯀꯔꯤꯁꯨ ꯇꯧꯗꯕ ꯁꯥꯔꯒ, "ꯀꯔꯤꯅꯣ? ꯀꯩꯁꯨ ꯇꯧꯗꯤꯌꯦ, ꯏꯃꯥ ꯀꯩꯁꯨ ꯇꯧꯗꯦ꯫" ꯂꯨꯋꯥꯡꯕ ꯇꯞꯅ ꯃꯃꯥꯒꯤ ꯃꯈꯨꯠ ꯑꯅꯤꯗꯨ ꯄꯥꯏꯁꯤꯜꯂꯛꯂꯒ, "ꯏꯃꯥ, ꯁꯤ ꯀꯩꯗꯧꯔꯒꯦꯕ?" ꯁꯅꯥ ꯈꯥꯡꯖꯤꯟꯗꯨꯅ ꯊꯝꯕ ꯉꯝꯗ꯭ꯔꯦ, ꯁꯤꯟꯊꯔꯛꯂꯦ ꯄꯤꯔꯥꯡꯁꯤꯡ ꯑꯗꯨ, ꯑꯗꯨꯒ ꯃꯆꯥꯗ ꯌꯦꯡꯂꯛꯏ꯫ ꯑꯗꯨꯒ ꯇꯞꯅ ꯃꯥꯒꯤ ꯀꯥꯒꯤ ꯐꯛꯂꯥꯡꯗ ꯊꯦꯠꯂꯤꯕ ꯂꯨꯋꯥꯡꯕꯒꯤ ꯃꯄꯥꯒꯤ ꯐꯣꯇꯣꯗꯨꯒꯤ ꯃꯅꯥꯛꯇ ꯇꯞꯅ ꯍꯧꯒꯠꯇꯨꯅ ꯆꯪꯁꯤꯜꯂꯤ꯫ ꯂꯨꯋꯥꯡꯕꯁꯨ ꯃꯃꯥꯒꯤ ꯃꯇꯨꯡ ꯏꯟꯅꯩ꯫ ꯁꯅꯥ ꯐꯣꯇꯣꯗꯨꯗ ꯃꯨꯟꯅ ꯌꯦꯡꯂꯒ, "ꯌꯦꯡꯉꯨ ꯃꯄꯥ, ꯉꯁꯤꯗꯤ ꯅꯪꯅ ꯄꯤꯁꯛ ꯄꯤꯛꯂꯤꯉꯩꯗ ꯍꯨꯟꯗꯣꯛꯄꯤꯔꯝꯕ ꯅꯆꯥꯁꯦ ꯆꯥꯎꯔꯦ꯫ ꯉꯁꯤꯗꯤ ꯅꯃꯧꯕꯨ ꯂꯧꯕ ꯆꯠꯇꯧꯔꯦ꯫ ꯉꯁꯤꯒꯤ ꯅꯨꯡꯉꯥꯏꯔꯕ ꯃꯤꯀꯨꯞ ꯑꯁꯤꯗꯗꯤ ꯅꯍꯥꯛꯇꯪ ꯌꯥꯎꯖꯔꯝꯂꯕꯗꯤ꯫" ꯋꯥꯍꯩꯁꯦ ꯍꯥꯏꯔꯒ ꯍꯤꯛ ꯍꯤꯛ ꯀꯞꯄꯤ꯫ ꯂꯨꯋꯥꯡꯕ ꯃꯃꯥꯕꯨ ꯇꯞꯅ ꯀꯣꯟꯁꯤꯟꯕꯤꯔꯒ ꯊꯦꯝꯖꯤꯟꯕꯤꯔꯛꯏ꯫ "ꯏꯃꯥ, ꯌꯥꯔꯦꯁꯦ ꯇꯣꯛꯑꯣ꯫" ꯁꯅꯥ ꯀꯞꯄ ꯂꯦꯞꯇꯦ꯫ ꯃꯕꯨꯛꯅꯤꯡꯗꯨ ꯀꯥ ꯍꯦꯟꯅ ꯅꯨꯡꯁꯤꯈ꯭ꯔꯕ ꯃꯥꯜꯂꯤ꯫ ꯂꯨꯋꯥꯡꯕ ꯃꯃꯥꯕꯨ ꯊꯦꯝꯕ ꯑꯣꯏꯅ ꯍꯥꯏꯔꯛꯏ, "ꯌꯥꯔꯦꯁꯦ ꯏꯃꯥ, ꯇꯣꯛꯑꯣꯕ꯫ ꯍꯣꯔꯦꯟ ꯕꯣꯔꯒꯤ ꯃꯃꯥꯗꯣ ꯃꯁꯛ ꯊꯤꯅ ꯍꯥꯏꯖꯈꯤꯅꯤꯀꯣ꯫ ꯑꯗꯨꯒ ꯍꯥꯏꯔꯗꯤ ꯑꯩꯗꯤ ꯃꯥꯟꯗꯣꯞ ꯃꯌꯥꯏꯗꯒꯤ ꯍꯧꯒꯠꯂꯒ ꯌꯨꯝꯗ ꯆꯦꯟꯈꯤꯗꯧꯖꯥꯠꯅꯤ꯫" ꯁꯅꯥ ꯃꯆꯥꯒꯤ ꯋꯥꯍꯩꯗꯨꯗ ꯀꯞꯂꯝꯕꯗꯒꯤ ꯅꯣꯛꯂꯒ, ꯇꯧꯍꯩꯗꯦꯅꯦ ꯅꯪꯕꯣ꯫ ꯑꯁꯦꯡꯕꯅꯤ, ꯏꯃꯥꯅ ꯀꯞꯄꯨꯕꯒꯤ ꯅꯥꯇꯣꯟꯒꯗꯣ ꯏꯆꯥꯎ ꯆꯥꯎꯈꯩ ꯃꯟꯗꯣꯞ ꯃꯃꯥꯡꯗꯒꯅꯦ, ꯑꯁ, ꯕꯣꯔ ꯃꯃꯥꯅꯤ ꯁꯥꯗꯅ ꯐꯝꯕꯅꯤ꯫ ꯑꯗꯨꯒ ꯂꯩꯔꯝꯂꯤꯕ ꯃꯤꯁꯤꯡꯗꯨꯅ ꯕꯣꯔ ꯃꯃꯥꯁꯤ ꯊꯤ ꯀꯥꯏꯅ ꯍꯥꯏꯔꯗꯤ ꯑꯩ ꯉꯝꯖꯔꯣꯏꯀꯣ꯫ ꯁꯅꯥ ꯃꯁꯥꯕꯨ ꯄꯣꯞ ꯊꯥꯔꯒ, "ꯍꯩ, ꯇꯥꯅꯤꯡꯗꯦꯅꯦ, ꯌꯥꯔꯦ ꯆꯠꯂꯣ, ꯂꯣꯏꯁꯤꯜꯂꯨꯔꯣ, ꯕꯣꯔ ꯖꯇ꯭ꯔꯥ ꯍꯧꯔꯁꯦ ꯍꯥꯏꯔꯛꯑꯅꯤ꯫" ꯂꯨꯋꯥꯡꯕ ꯃꯃꯥꯅ ꯍꯥꯏꯐꯦꯠ ꯊꯥꯔꯛꯂꯤꯕꯗꯨ ꯉꯥꯛꯊꯣꯛꯂꯒ, "ꯀꯞꯄꯨꯅꯨꯀꯣ ꯑꯗꯨꯗꯤ, ꯑꯩ ꯂꯣꯏꯁꯤꯜꯂꯨꯈꯤꯒꯦꯕ꯫" "ꯍꯣꯏ, ꯍꯣꯏ, ꯆꯣ, ꯆꯣ, ꯏꯃꯥꯁꯨ ꯃꯄꯥꯟꯗ ꯊꯣꯛꯎꯒꯦ, ꯀꯔꯤ ꯀꯔꯤ ꯑꯋꯥꯠ ꯑꯄꯥ ꯌꯥꯎꯔꯤꯒꯦ ꯍꯪꯉꯨꯒꯦ꯫" ꯋꯥꯍꯩꯁꯦ ꯍꯥꯏꯔꯒ ꯑꯅꯤꯃꯛ ꯀꯥꯗꯨꯗꯒꯤ ꯊꯣꯛꯂꯛꯏ꯫ ꯃꯈꯣꯏ ꯑꯅꯤ ꯊꯣꯛꯂꯛꯄꯗꯨ ꯎꯕꯗ ꯊꯣꯏ ꯄ꯭ꯔꯞ ꯄ꯭ꯔꯞ ꯆꯪꯁꯤꯜꯂꯛꯂꯒ, "ꯉꯁꯥꯏꯗꯒꯤ ꯂꯣꯠꯂꯨꯔꯕ ꯅꯣꯏ ꯅꯃꯥ ꯅꯆꯥꯁꯦ? ꯅꯦꯅꯦ, ꯅꯪ ꯀꯦꯕ ꯂꯥꯛꯍꯧꯔꯕꯅꯤ, ꯑꯗꯨꯒ ꯏꯇꯩ, ꯆꯠꯂꯣ, ꯗ꯭ꯔꯦꯁ ꯁꯦꯠꯂꯁꯦꯅ ꯉꯥꯏꯅꯍꯧꯔꯝꯅꯤ꯫" "ꯍꯣꯏ, ꯂꯣꯠꯂꯨꯏꯅꯦ ꯏꯀꯥꯏꯌꯦꯅ꯫" "ꯌꯥꯔꯦ, ꯆꯠꯂꯣ꯫" ꯃꯦꯝꯆꯥꯅ ꯃꯦꯀꯞ ꯑꯥꯔꯇꯤꯁ ꯀꯧꯗꯨꯅ ꯂꯤꯁꯤꯡꯂꯨꯏꯕꯨ ꯀꯦꯍꯜꯂꯤ꯫ ꯃꯥꯁꯨ ꯗ꯭ꯔꯦꯁ ꯁꯦꯠꯆꯤꯟ ꯁꯦꯠꯆꯤꯟꯅ ꯃꯃꯧꯕꯨ ꯀꯦꯍꯜꯂꯤꯕꯗꯨ ꯌꯦꯡꯕ ꯑꯃꯨꯛ ꯑꯃꯨꯛ ꯆꯪꯂꯛꯏ꯫ ꯃꯦꯝꯆꯥ ꯂꯣꯏꯁꯤꯟꯕ ꯂꯣꯏꯔꯗꯨꯅ ꯏꯟꯅꯕ ꯐꯤ ꯑꯗꯨ ꯄꯥꯏꯔꯒ ꯃꯃꯧꯒꯤ ꯃꯅꯥꯛꯇ ꯆꯪꯂꯛꯏ꯫ "ꯂꯣꯏꯗ꯭ꯔꯤꯕꯣ ꯅꯣꯏꯕꯣ?" ꯂꯤꯁꯤꯡꯂꯨꯏ ꯁꯝꯗꯣ ꯍꯥꯠꯅ ꯍꯥꯠꯅ, "ꯂꯣꯏꯕꯤꯔꯦ, ꯏꯃꯥ꯫" "ꯀꯔꯤꯅꯣ ꯁꯤꯕꯣ? ꯑꯩꯒꯤ ꯏꯃꯧꯔꯅꯦ? ꯄꯨꯔꯥ ꯂꯥꯏꯔꯦꯝꯕꯤꯅꯤꯗꯅ ꯁꯤꯗꯤ꯫" ꯃꯦꯀꯞ ꯑꯥꯔꯇꯤꯁꯇꯨꯁꯨ ꯃꯈꯥꯗ ꯆꯥꯔꯤꯕ ꯄꯣꯠꯆꯩꯁꯤꯡꯗꯨ ꯂꯣꯏꯁꯤꯟꯕ ꯂꯣꯏꯔꯒ, "ꯅꯕꯦꯝꯃꯒꯤ ꯈꯨꯠ ꯍꯥꯏꯔꯦꯗꯅ, ꯃꯥꯗꯤ ꯌꯥꯝ ꯌꯥꯛꯅ ꯀꯦꯕ ꯐꯖꯗꯦ, ꯑꯗꯨꯅ ꯆꯝꯇꯛꯇ ꯀꯦꯔꯤꯅꯤ꯫" ꯃꯦꯝꯆꯥ ꯅꯣꯛꯂꯒ, "ꯍꯩꯔꯦ, ꯍꯩꯔꯦ, ꯑꯩꯈꯣꯏ ꯇꯣꯅꯥꯎ ꯍꯥꯏꯔꯦꯗꯅ꯫" ꯇꯣꯅꯥꯎꯁꯨ ꯅꯣꯛꯂꯒ, "ꯌꯥꯔꯦꯁꯦ, ꯁꯝꯗꯨ ꯁꯦꯝꯃꯒꯦ, ꯑꯩ ꯑꯇꯣꯞꯄꯁꯨ ꯀꯦꯔꯨꯗꯣꯏꯅꯤ꯫" ꯍꯥꯏꯔꯒ ꯂꯤꯁꯤꯡꯂꯨꯏꯕꯨ ꯃꯤꯡꯁꯦꯜ ꯃꯃꯥꯡꯗ ꯐꯝꯍꯜꯂꯤ, ꯑꯗꯨꯒ ꯃꯁꯝꯗꯨ ꯁꯦꯝꯕ ꯍꯧꯏ꯫ ꯃꯦꯝꯆꯥ ꯃꯈꯨꯠꯇ ꯄꯥꯏꯗꯨꯅ ꯄꯨꯔꯛꯂꯤꯕ ꯁꯝꯖꯤꯔꯦ ꯅꯥꯆꯣꯝ ꯑꯗꯨ ꯇꯣꯅꯥꯎꯗ ꯄꯤꯔꯒ, "ꯁꯦ, ꯁꯦ, ꯁꯤ ꯍꯥꯞꯄꯤꯌꯨ꯫" "ꯍꯣꯏꯍꯦ, ꯈꯪꯉꯦ ꯑꯩꯁꯨ꯫" ꯉꯥꯏꯍꯥꯛ ꯂꯩꯕꯒ ꯈꯨꯠꯍꯩꯕ ꯃꯥꯅ ꯁꯦꯝꯂꯛꯄꯅꯤꯅ ꯀꯨꯏꯍꯧꯗꯦ ꯍꯥꯏꯗꯨꯅꯤ꯫ ꯁꯣꯏꯖꯥꯏꯅꯅ ꯇꯥꯔꯝꯕ ꯁꯝꯂꯥꯡꯗꯨꯁꯨ ꯄꯨꯟꯈꯠꯈ꯭ꯔꯦ꯫ ꯁꯝꯖꯦ ꯑꯃꯇ ꯎꯍꯟꯗ ꯇꯥꯁꯤꯟꯈ꯭ꯔꯦ ꯁꯝꯕꯨꯜ ꯑꯣꯏꯅ꯫ ꯑꯗꯨꯒ ꯄꯤꯛꯇꯛꯅ ꯌꯦꯠ ꯊꯪꯕ ꯁꯝꯁꯤꯗ ꯍꯥꯞꯂꯤꯕ ꯅꯥꯆꯣꯝ ꯑꯗꯨꯅꯁꯨ ꯃꯒꯨꯟ ꯂꯩꯍꯟꯈ꯭ꯔꯦ꯫ ꯇꯣꯅꯥꯎꯁꯨ ꯂꯤꯁꯤꯡꯂꯨꯏꯕꯨ ꯀꯦꯕ ꯂꯣꯏꯔꯕ ꯃꯇꯨꯡ ꯍꯥꯊꯨ ꯍꯥꯊꯨ ꯊꯦꯡꯉꯦ ꯍꯥꯏꯔꯒ ꯆꯠꯈ꯭ꯔꯦ꯫ ꯃꯦꯝꯆꯥ ꯃꯃꯧꯒꯤ ꯁꯦꯠꯀꯗꯕ ꯐꯤꯔꯣꯜꯁꯤꯡ ꯑꯗꯨ ꯄꯤꯔꯝꯂꯒ, "ꯂꯣꯏꯁꯤꯜꯂꯣ, ꯂꯣꯏꯁꯤꯜꯂꯣ꯫ ꯏꯕꯨꯡꯉꯣꯗꯣ ꯑꯃꯨꯛ ꯂꯣꯏꯁꯤꯟꯒꯦ ꯍꯥꯏꯗꯣꯏ ꯑꯣꯏꯔꯤꯅꯤ꯫ ꯃꯥꯗꯤ ꯀꯨꯏꯗꯕꯅꯤ, ꯏꯃꯥ ꯃꯈꯥꯗ ꯂꯩꯔꯝꯃꯒꯦꯀꯣ꯫" "ꯍꯣꯏ ꯏꯃꯥ꯫" ꯂꯤꯁꯤꯡꯂꯨꯏ ꯃꯅꯦꯝ ꯃꯦꯝꯆꯥꯅ ꯄꯤꯔꯝꯕ ꯐꯅꯦꯛ ꯐꯤ ꯑꯗꯨ ꯁꯦꯠꯆꯤꯟꯕ ꯍꯧꯈ꯭ꯔꯦ꯫ ꯑꯗꯨꯒ ꯃꯤꯡꯁꯦꯜ ꯃꯃꯥꯡꯗ ꯂꯦꯞꯇꯨꯅ ꯀꯔꯤꯗ ꯁꯣꯏꯔꯦ ꯍꯥꯏꯅ ꯌꯦꯡꯂꯤꯉꯩ ꯌꯥꯏꯊꯣꯏ ꯀꯥꯗꯨ ꯆꯪꯂꯛꯏ꯫ ꯑꯗꯨꯒ ꯂꯤꯁꯤꯡꯂꯨꯏꯕꯨ ꯃꯍꯥꯛꯄꯨ ꯎꯔꯨꯕꯗ ꯆꯠꯂꯝꯕꯗꯒꯤ ꯅꯣꯛꯐꯦꯠ ꯇꯧꯅ ꯅꯨꯄꯤ ꯃꯥꯅ ꯇꯧꯔꯤꯕꯗꯨ ꯃꯃꯣꯟ ꯃꯃꯣꯟ ꯅꯣꯛꯅ ꯌꯦꯡꯂꯒ ꯂꯩ꯫ ꯃꯦꯔꯨꯟ ꯔꯦꯗ ꯃꯆꯨꯒꯤ ꯐꯅꯦꯛ ꯃꯄꯥꯟ ꯅꯥꯏꯕ ꯑꯃꯗꯤ ꯔꯥꯅꯤ ꯐꯤ, ꯁꯝꯕꯨ ꯅꯥꯟꯅ ꯇꯥꯁꯤꯟꯗꯨꯅ ꯄꯨꯜꯂꯤꯕ ꯁꯝꯂꯥꯡ, ꯆꯝꯇꯛꯅ ꯀꯦꯔꯤꯕ ꯃꯥꯏꯊꯣꯡ, ꯄꯤꯛꯇꯛꯅ ꯊꯦꯜꯂꯤꯕ ꯅꯥꯆꯣꯝ ꯀꯌꯥꯗ ꯅꯤꯡꯊꯤꯖꯩ, ꯌꯦꯡꯕꯒꯤ ꯄꯦꯟꯕ ꯅꯥꯏꯗꯦ ꯍꯥꯏꯕꯗꯨꯅꯤ꯫ ꯃꯁꯤꯅ ꯑꯣꯏꯕ ꯇꯥꯏ ꯑꯏꯕ ꯑꯏꯕꯤꯁꯤꯡꯅ ꯅꯨꯄꯤꯒꯤ ꯐꯖꯕꯁꯤꯡꯕꯨ ꯂꯧꯊꯣꯛꯇꯨꯅ ꯁꯩꯊꯥꯔꯤꯕꯁꯤ꯫ ꯂꯤꯆꯤꯡꯂꯨꯏ ꯌꯥꯏꯊꯣꯏꯅ ꯂꯦꯞꯇꯨꯅ ꯂꯩꯔꯤꯕꯗꯨ ꯎꯕ ꯅꯠꯇꯦ, ꯀꯔꯤꯗ ꯁꯣꯏꯔꯦ ꯍꯥꯏꯗꯅ ꯌꯦꯡꯕꯒꯤ ꯀꯣꯏꯂꯩ ꯂꯩꯕꯗ ꯁꯝꯁꯤꯗ ꯍꯥꯞꯂꯤꯕ ꯅꯥꯆꯣꯝꯗꯨ ꯂꯩꯃꯥꯏꯊꯛꯇ ꯇꯥꯈ꯭ꯔꯦ꯫ ꯑꯁꯨꯝ ꯂꯩꯔꯝꯕꯗꯒꯤ ꯂꯤꯆꯤꯡꯂꯨꯏ ꯌꯥꯏꯊꯣꯏꯅ ꯅꯣꯛꯃꯤ ꯅꯣꯛꯃꯤ ꯅꯨꯄꯤ ꯃꯉꯣꯟꯗ ꯌꯦꯡꯗꯨꯅ ꯂꯩꯔꯝꯕꯗꯨ ꯎꯕꯗ ꯅꯣꯛꯐꯦꯠ ꯇꯧꯅ, "ꯑꯩ ꯐꯖꯕ꯭ꯔꯥ?" ꯌꯥꯏꯊꯣꯏ ꯇꯞꯅ ꯆꯪꯉꯛꯇꯨꯅ, "ꯎꯝ, ꯐꯖꯩ꯫" ꯂꯤꯆꯤꯡꯂꯨꯏ ꯉꯁꯥꯏ ꯃꯦꯝꯆꯥꯅ ꯅꯪꯒꯤ ꯇꯝꯆꯥ ꯂꯥꯛꯑꯀꯥꯟꯗ ꯄꯤꯌꯨ, ꯃꯥꯒꯤ ꯁꯦꯠꯅꯕꯅꯤ ꯍꯥꯏꯗꯅ ꯊꯅꯝꯕ ꯐꯩꯖꯣꯝ ꯄꯨꯝꯌꯥꯠ ꯑꯗꯨ ꯌꯦꯡꯂꯛꯏ꯫ ꯐꯃꯨꯡ ꯃꯁꯤꯗ ꯂꯩꯔꯤꯕꯗꯨ ꯎꯕꯗ ꯄ꯭ꯔꯞ ꯄ꯭ꯔꯞ ꯆꯪꯁꯤꯜꯂꯒ ꯄꯥꯏꯈꯠꯇꯨꯅ ꯑꯣꯟꯊꯣꯔꯛꯄꯗ ꯌꯥꯏꯊꯣꯏ ꯂꯦꯞꯂꯒ ꯂꯩꯔꯝꯃꯤ꯫ ꯃꯇꯧꯗꯨꯗ ꯂꯤꯆꯤꯡꯂꯨꯏ ꯌꯥꯏꯊꯣꯏꯗ ꯇꯞꯅ ꯌꯦꯡꯂꯛꯏ꯫ ꯌꯥꯏꯊꯣꯏ ꯅꯨꯄꯤ ꯃꯥꯒꯤ ꯈꯨꯗꯥꯡ ꯑꯗꯨ ꯄꯥꯏꯔꯒ ꯃꯤꯡꯁꯦꯜ ꯂꯩꯔꯤꯕ ꯑꯗꯣꯝꯗ ꯇꯞꯅ ꯄꯨꯁꯤꯟꯕꯤꯔꯛꯇꯨꯅ ꯃꯃꯥꯡꯗ ꯂꯦꯞꯍꯜꯂꯤ꯫ ꯂꯤꯆꯤꯡꯂꯨꯏ ꯌꯥꯏꯊꯣꯏꯗ ꯉꯛꯅ ꯌꯦꯡꯉꯤ꯫ ꯉꯁꯥꯏ ꯂꯩꯃꯥꯏꯊꯛꯇ ꯇꯥꯈꯤꯕ ꯁꯝꯁꯤꯒꯤ ꯅꯥꯆꯣꯝ ꯑꯗꯨ ꯇꯞꯅ ꯌꯦꯠꯂꯣꯝꯒꯤ ꯁꯝꯁꯤꯗ ꯊꯦꯠꯆꯤꯟꯕꯤꯔꯛꯏ꯫ ꯑꯗꯨꯒ ꯅꯨꯄꯤ ꯃꯥꯒꯤ ꯅꯥꯀꯣꯡ ꯃꯌꯥꯗ ꯆꯪꯁꯤꯜꯂꯛꯇꯨꯅ ꯆꯤꯔꯣꯜ ꯇꯧꯔꯛꯏ꯫ "ꯅꯥꯆꯣꯝꯁꯤꯅ ꯃꯩꯇꯩ ꯅꯨꯄꯤꯒꯤ ꯃꯒꯨꯟ ꯍꯥꯞꯂꯤꯕꯅꯤ꯫ ꯃꯌꯨꯝ ꯄꯥꯜꯂꯕ ꯃꯧꯒꯤ ꯁꯤꯡꯗ ꯆꯜꯂꯕꯤꯁꯤꯡꯅ ꯌꯦꯠꯂꯣꯝꯒꯤ ꯁꯝꯁꯤꯗ ꯅꯥꯆꯣꯝ ꯍꯥꯞꯀꯗꯕꯅꯤꯀꯣ꯫ ꯅꯪꯁꯦ ꯃꯧ ꯑꯣꯏꯔꯦ ꯈꯪꯅꯕ꯫" ꯂꯤꯁꯤꯡꯂꯨꯏꯁꯨ ꯈꯪꯉꯦ ꯍꯥꯏꯕꯒꯨꯝ ꯃꯀꯣꯛ ꯅꯣꯝꯂꯒ ꯂꯩ꯫ ꯌꯥꯏꯊꯣꯏ ꯂꯤꯁꯤꯡꯂꯨꯏꯅ ꯄꯥꯏꯔꯤꯕ ꯃꯥꯒꯤ ꯐꯩꯖꯣꯝ ꯄꯨꯝꯌꯥꯠꯇꯨ ꯂꯧꯔꯒ ꯆꯠꯈ꯭ꯔꯦ꯫ ꯂꯤꯁꯤꯡꯂꯨꯏꯁꯨ ꯍꯥꯏꯐꯦꯠ ꯅꯣꯛꯐꯦꯠ ꯇꯧꯔꯒ ꯃꯤꯡꯁꯦꯜ ꯑꯗꯨꯗ ꯃꯥꯒꯤ ꯃꯄꯨꯔꯣꯏꯕꯅ ꯊꯦꯠꯄꯤꯔꯝꯕ ꯅꯆꯨꯝ ꯑꯗꯨꯗ ꯉꯥꯏꯍꯥꯛ ꯌꯦꯡꯂꯝꯂꯒ ꯊꯣꯛꯈ꯭ꯔꯦ꯫ ꯌꯥꯏꯊꯣꯏꯁꯨ ꯀꯨꯏꯍꯧꯗꯦ, ꯂꯣꯏꯁꯤꯟꯕ ꯂꯣꯏꯔꯗꯨꯅ ꯀꯨꯝꯊꯔꯛꯇꯨꯅ ꯃꯃꯥ ꯑꯃꯗꯤ ꯂꯤꯁꯤꯡꯂꯨꯏ ꯃꯈꯣꯏ ꯑꯍꯨꯝ ꯒꯥꯔꯤ ꯊꯧꯗꯣꯛꯈ꯭ꯔꯦ꯫ ꯅꯣꯡꯌꯥꯏ ꯃꯥꯡꯒꯣꯜꯗ ꯂꯦꯞꯇꯨꯅ ꯊꯣꯛꯈ꯭ꯔꯤꯕ ꯃꯈꯣꯏ ꯑꯍꯨꯝꯅ ꯌꯦꯡꯗꯨꯅ ꯂꯩꯍꯧꯏ꯫ ꯌꯥꯏꯊꯣꯏ ꯃꯦꯝꯆꯥ ꯑꯃꯗꯤ ꯂꯤꯁꯤꯡꯂꯨꯏꯕꯨ ꯂꯤꯟꯊꯣꯏꯍꯣꯏꯗ ꯍꯥꯟꯅ ꯊꯅꯝꯂꯒ ꯃꯥꯁꯨ ꯂꯨꯋꯥꯡꯕꯍꯣꯏ ꯇꯝꯅ ꯒꯥꯔꯤ ꯊꯧꯈ꯭ꯔꯦ꯫ ꯌꯥꯏꯊꯣꯏ ꯌꯧꯁꯤꯜꯂꯛꯄꯗ ꯂꯨꯋꯥꯡꯕ ꯕꯣꯔ ꯖꯇ꯭ꯔꯥ ꯇꯧꯅꯕꯒꯤꯗꯃꯛ ꯐꯝꯗꯨꯅ ꯂꯩꯔꯝꯃꯤ꯫ ꯃꯃꯥꯟꯅꯕ ꯈꯔꯁꯨ ꯁꯨꯃꯥꯡ ꯃꯆꯤ ꯑꯃꯗ ꯄꯨꯂꯞ ꯐꯝꯃꯤ꯫ ꯊꯣꯏ ꯏꯃꯨꯡ ꯂꯣꯝꯗ ꯑꯣꯟꯁꯤꯜꯂꯒ, "ꯅꯦꯅꯦ, ꯐꯣꯇꯣ ꯀꯥꯞꯅꯕ ꯂꯥꯛꯑꯣꯌꯦ!" ꯁꯅꯥ ꯏꯃꯨꯡꯗꯒꯤ, "ꯍꯣꯏ, ꯍꯣꯏ, ꯊꯣꯛꯂꯛꯏ, ꯊꯣꯛꯂꯛꯏ꯫" ꯋꯥꯍꯩꯁꯦ ꯍꯥꯏꯔꯒ ꯄ꯭ꯔꯞ ꯄ꯭ꯔꯞ ꯊꯣꯛꯂꯛꯏ꯫ ꯏꯃꯨꯡ ꯃꯅꯨꯡꯒꯤ ꯃꯤ ꯈꯨꯗꯤꯡ ꯐꯣꯇꯣ ꯂꯣꯏꯅ ꯅꯝꯕ ꯂꯣꯏꯈ꯭ꯔꯦ꯫ ꯃꯃꯥꯟꯅꯕꯁꯤꯡꯒꯤꯁꯨ ꯂꯣꯏꯈ꯭ꯔꯦ꯫ ꯕꯣꯔ ꯖꯇ꯭ꯔꯥ ꯇꯧꯗꯨꯅ ꯊꯣꯛꯂꯛꯏ꯫ ꯃꯥꯒꯤ ꯊꯋꯥꯏꯒꯤ ꯃꯕꯦꯝꯃ ꯑꯣꯏꯔꯤꯕꯤ ꯃꯥꯕꯨ ꯂꯧꯕ ꯊꯣꯛꯂꯛꯂꯤ꯫ ꯌꯥꯏꯊꯣꯏ, ꯂꯨꯋꯥꯡꯕ, ꯄꯣꯏꯔꯩ, ꯄꯥꯔꯤꯇꯣꯟ ꯑꯃꯗꯤ ꯌꯥꯏꯐꯕ ꯃꯈꯣꯏ ꯃꯉꯥ ꯒꯥꯔꯤ ꯑꯃꯗ ꯇꯣꯡꯗꯨꯅ ꯂꯥꯛꯏ꯫ ꯄꯣꯏꯔꯩ ꯂꯨꯋꯥꯡꯕꯗ ꯌꯦꯡꯂꯒ, "ꯂꯨꯋꯥꯡ, ꯅꯪ ꯍꯣꯔꯦꯟ ꯕꯟꯗꯣꯛ ꯃꯌꯥꯏꯗ ꯅꯣꯛꯅꯤꯡꯉꯗꯤ ꯀꯃꯥꯏꯅ ꯇꯧꯅꯤ?" "ꯈꯪꯗꯦꯗ, ꯅꯣꯛꯇꯅꯕ ꯍꯣꯠꯅꯕ ꯇꯥꯔꯦꯗꯅ꯫" ꯌꯥꯏꯐꯕꯅ, "ꯅꯪꯅꯕꯨ ꯅꯣꯛꯑꯔꯣꯏꯍꯦ꯫" ꯌꯥꯏꯊꯣꯏꯅ, "ꯀꯅꯥꯅ ꯈꯪꯕꯅꯣ, ꯀꯩꯅꯥ ꯃꯃꯥꯟꯅꯕꯤꯁꯤꯡꯗ ꯃꯤꯠꯆꯤ ꯈꯜꯂꯨꯕ꯭ꯔꯁꯨ?" ꯂꯨꯋꯥꯡꯕꯅ, "ꯍꯦꯔꯥ ꯅꯪꯁꯨ, ꯑꯗꯨꯗꯤ ꯍꯥꯏꯃꯟꯗ꯭ꯔꯣ?" ꯑꯁꯨꯝ ꯋꯥꯔꯤ ꯁꯥꯟꯅꯗꯨꯅ ꯂꯥꯛꯄꯅ ꯅꯨꯄꯤ ꯃꯥꯒꯤ ꯁꯪꯒꯥꯏꯗ ꯌꯧꯔꯔꯦ꯫ ꯅꯤꯜꯂꯔꯦ ꯗꯣꯜꯒꯤ ꯈꯣꯟꯖꯦꯜꯅ ꯅꯨꯡꯁꯤꯕ ꯁꯨꯔꯒꯤ ꯇꯥꯟꯊꯥꯒ ꯂꯣꯏꯅꯅ꯫ ꯂꯨꯍꯣꯡꯐꯝ ꯃꯥꯟꯗꯣꯞ ꯃꯌꯥꯏꯗ ꯉꯥꯟꯊꯣꯏꯔꯔꯦ ꯁꯥꯕꯤ ꯁꯥꯅꯧ ꯑꯅꯤꯅ꯫ ꯃꯤꯌꯥꯝ ꯃꯥꯡꯗ ꯇꯥꯛꯂꯔꯦ ꯀꯨꯟꯗꯣꯅ ꯁꯥꯈꯤ ꯑꯣꯏꯅ ꯍꯨꯛꯈ꯭ꯔꯦ ꯉꯛꯁꯝꯗ꯫ ꯃꯥꯗꯤ ꯑꯩꯒꯤ ꯑꯣꯏꯔꯦ ꯍꯥꯏꯕ ꯃꯇꯥꯒꯨꯝ꯫ ꯃꯃꯥꯟꯅꯕ ꯃꯌꯥꯝ ꯐꯝꯂꯤꯉꯩ ꯌꯥꯏꯊꯣꯏ ꯃꯣꯏꯒꯤ ꯍꯦꯛ ꯃꯥꯌꯣꯛꯅꯅ ꯂꯤꯟꯊꯣꯏꯒꯤ ꯃꯃꯥꯟꯅꯕꯤ ꯃꯌꯥꯝ ꯐꯝꯂꯤꯕꯗꯨꯗ ꯏꯇꯞ ꯇꯞꯅ ꯌꯥꯎꯔꯤꯕꯤ ꯃꯥꯒꯤ ꯊꯃꯣꯏꯒꯤ ꯃꯕꯦꯝꯃꯗꯨ꯫ ꯑꯗꯨꯕꯨ ꯈꯪꯍꯧꯗꯦ, ꯅꯥꯀꯟꯗꯒꯤ ꯅꯨꯄꯥ ꯑꯃꯅ, "ꯍꯩꯁ, ꯁꯤꯗꯒꯤ ꯃꯦꯔꯨꯟ ꯁꯦꯠꯄꯤꯁꯤ ꯌꯥꯏꯅꯦ꯫" ꯑꯃꯅ ꯑꯃꯨꯛ, "ꯌꯥꯏꯅꯦ, ꯌꯥꯏꯅꯦ, ꯃꯈꯣꯏꯁꯤ ꯎꯔꯨꯕꯗ ꯉꯟꯇꯥꯅ ꯅꯨꯄꯤ ꯊꯤꯔꯨꯕꯁꯦ ꯌꯥꯝ ꯆꯥꯛꯏꯗ꯫" ꯑꯃꯅ ꯑꯃꯨꯛ ꯍꯥꯏꯔꯛꯏ, "ꯑꯗꯨ ꯑꯗꯥ ꯈꯪꯗꯦ, ꯑꯁꯤꯒꯤ ꯃꯦꯔꯨꯟ ꯁꯦꯠꯄꯤꯁꯦ, ꯑꯁꯤꯒꯤ ꯅꯝꯕꯔ ꯉꯁꯤ ꯂꯧꯗ ꯌꯥꯗꯦ꯫" ꯋꯥꯍꯩꯗꯨꯗ ꯌꯥꯏꯊꯣꯏ ꯅꯨꯄꯥꯗꯨꯗ ꯄꯩꯅ ꯌꯦꯡꯂꯝꯂꯒ ꯐꯝꯂꯝꯕꯗꯒꯤ ꯍꯧꯒꯠꯇꯨꯅ ꯊꯣꯛꯂꯛꯏ꯫ ꯑꯗꯨꯒ ꯂꯤꯁꯤꯡꯂꯨꯏꯕꯨ ꯍꯥꯏꯐꯦꯠ ꯏꯪꯒꯤꯠ ꯇꯧꯔꯒ ꯀꯧꯊꯣꯛꯏ꯫ ꯑꯗꯨꯒ ꯅꯨꯄꯥꯁꯤꯡꯗꯨꯒꯤ ꯃꯃꯥꯡꯗ ꯇꯧꯒꯤ ꯃꯇꯥꯒꯨꯝ ꯅꯨꯄꯤ ꯃꯥꯒꯤ ꯈꯨꯗꯥꯡ ꯑꯗꯨ ꯄꯥꯏꯔꯒ ꯊꯣꯛꯈꯤ꯫ ꯂꯩꯍꯧꯔꯤꯕ ꯃꯃꯥꯟꯅꯕꯁꯤꯡ ꯑꯗꯨ ꯌꯦꯡꯖꯍꯧꯕ ꯅꯠꯇꯅ ꯀꯔꯤꯁꯨ ꯎꯄꯥꯏ ꯂꯩꯇ꯭ꯔꯦ꯫ ꯂꯣꯏꯈ꯭ꯔꯦ ꯂꯨꯍꯣꯡꯕꯁꯨ, ꯊꯤꯜꯂꯛꯈ꯭ꯔꯦ ꯄꯥꯃꯨ ꯁꯪꯒꯥꯏꯗ꯫ ꯂꯤꯟꯊꯣꯏꯁꯨ ꯃꯄꯥꯝ ꯂꯝꯗꯝ ꯊꯥꯗꯣꯛꯂꯝꯂꯦ꯫ ꯃꯤ ꯍꯟꯅꯕꯒꯤ ꯃꯇꯝ ꯌꯧꯔꯗꯨꯅ ꯂꯤꯁꯤꯡꯂꯨꯏ ꯑꯃꯗꯤ ꯃꯦꯝꯆꯥꯁꯨ ꯌꯥꯏꯊꯣꯏꯒ ꯍꯟꯅꯅꯕ ꯇꯧꯔꯁꯦ ꯍꯥꯏꯗꯨꯅ ꯍꯥꯏꯅꯔꯛꯏ꯫ ꯃꯇꯧꯗꯨꯗ ꯂꯨꯋꯥꯡꯕꯅ ꯌꯥꯗꯕꯗꯒꯤ ꯂꯤꯁꯤꯡꯂꯨꯏ ꯑꯃꯗꯤ ꯃꯦꯝꯆꯥꯁꯨ ꯃꯈꯣꯏꯗ ꯄꯨꯟꯅ ꯆꯥꯛ ꯆꯥꯔꯒ ꯍꯜꯂꯣꯅ ꯂꯩꯔꯦ꯫ ꯌꯥꯏꯊꯣꯏꯗꯤ ꯇꯣꯉꯥꯟꯅ ꯂꯨꯋꯥꯡꯕꯍꯣꯏ ꯃꯃꯥꯟꯅꯕ ꯄꯨꯟꯕꯗ ꯌꯥꯎꯈ꯭ꯔꯦ꯫ ꯂꯤꯁꯤꯡꯂꯨꯏ ꯑꯃꯗꯤ ꯃꯦꯝꯆꯥꯗꯤ ꯁꯅꯥꯍꯣꯏꯒ ꯄꯨꯟꯅ ꯆꯥꯛ ꯆꯥꯃꯤꯟꯅꯕ ꯂꯣꯏꯔꯕ ꯃꯇꯨꯡ ꯁꯅꯥ ꯑꯃꯗꯤ ꯃꯦꯝꯆꯥ ꯁꯣꯐꯥꯗ ꯐꯝꯗꯨꯅ ꯋꯥꯔꯤ ꯁꯥꯟꯅꯔꯤ꯫ ꯑꯩꯗꯤ ꯏꯃꯧ ꯑꯅꯤꯁꯦ ꯑꯣꯟꯊꯣꯛꯅ ꯅꯨꯡꯁꯤꯖꯈ꯭ꯔꯦ꯫ ꯑꯩꯁꯨꯅꯤꯗ ꯑꯗꯨꯕꯨꯗꯤ꯫ ꯑꯁꯨꯝ ꯋꯥꯔꯤ ꯁꯥꯟꯅꯔꯤꯉꯩ ꯌꯥꯏꯊꯣꯏ ꯆꯪꯂꯛꯏ꯫ ꯏꯃꯥ, ꯆꯠꯅꯕ ꯇꯧꯔꯁꯤꯔꯥ? ꯍꯣꯏ, ꯍꯣꯏ, ꯏꯕꯦꯝꯃꯁꯨ ꯀꯧꯕꯤꯔꯨꯔꯣ, ꯂꯩꯁꯥꯕꯤ ꯃꯌꯥꯝꯒ ꯂꯩꯔꯝꯒꯅꯤ꯫ ꯂꯩꯁꯥꯕꯤ ꯃꯌꯥꯝꯒ ꯂꯩꯔꯝꯒꯅꯤ ꯍꯥꯏꯕ ꯋꯥꯍꯩꯗꯨꯗ ꯌꯥꯏꯊꯣꯏ ꯄꯤꯁꯨꯝ ꯈꯪꯁꯨꯛ ꯁꯨꯛꯂꯒ ꯄ꯭ꯔꯞ ꯄ꯭ꯔꯞ ꯆꯠꯈꯤꯗꯨꯅ ꯃꯈꯣꯏ ꯂꯩꯔꯤꯕ ꯀꯥ ꯑꯗꯨꯒꯤ ꯊꯣꯡꯖꯤꯜ ꯂꯦꯞꯂꯒ ꯌꯦꯡꯂꯒ ꯂꯩ꯫ ꯂꯤꯁꯤꯡꯂꯨꯏꯁꯨ ꯊꯣꯏꯍꯣꯏꯒ ꯅꯣꯛ ꯅꯣꯛꯇꯅ ꯋꯥꯔꯤ ꯁꯥꯟꯅꯔꯝꯕꯗꯒꯤ ꯂꯩꯊꯣꯔꯛꯄꯗ ꯌꯥꯏꯊꯣꯏꯅ ꯌꯦꯡꯂꯝꯂꯤ ꯃꯇꯧꯗꯨ ꯎꯕꯗ ꯃꯁꯥꯗꯨ ꯏꯄꯥ ꯄꯥꯈꯠꯅ, "ꯑꯩ ꯆꯠꯂꯒꯦꯀꯣ, ꯕꯥꯏ꯫" ꯋꯥꯍꯩꯁꯦ ꯍꯥꯏꯔꯒ ꯊꯣꯛꯂꯛꯏ꯫ ꯃꯇꯧꯗꯨꯗ ꯊꯣꯏꯅ, "ꯏꯁ, ꯌꯥꯗꯦꯀꯣ ꯃꯤꯗꯤ, ꯏꯪꯒꯤꯠꯇ ꯈꯪꯅꯩꯀꯣ꯫" ꯋꯥꯍꯩꯗꯨꯗ ꯂꯤꯁꯤꯡꯂꯨꯏ ꯅꯣꯛꯐꯦꯠꯇꯃꯛ ꯇꯧꯔꯝꯂꯒ ꯊꯣꯛꯈ꯭ꯔꯦ꯫ ꯃꯌꯨꯝ ꯍꯜꯂꯛꯂꯕ ꯃꯇꯨꯡ ꯐꯤꯔꯣꯜ ꯅꯨꯡ ꯍꯣꯡꯗꯣꯛꯄ ꯂꯣꯏꯔꯗꯨꯅ ꯂꯤꯁꯤꯡꯂꯨꯏ ꯃꯤꯡꯁꯦꯜ ꯃꯃꯥꯡꯗ ꯐꯝꯗꯨꯅ ꯁꯤꯔꯤꯕ ꯂꯤꯛꯀꯣꯜꯁꯤꯡꯗꯨ ꯇꯞꯅ ꯇꯞꯅ ꯂꯧꯊꯣꯛꯏ꯫ ꯌꯥꯏꯊꯣꯏꯁꯨ ꯕꯥꯠꯔꯨꯝꯗꯒꯤ ꯊꯣꯛꯂꯛꯏ, ꯑꯗꯨꯒ ꯅꯨꯄꯤ ꯃꯥꯒꯤ ꯃꯅꯥꯛꯇ ꯆꯪꯁꯤꯜꯂꯒ ꯅꯨꯄꯤ ꯃꯥꯅ ꯂꯧꯊꯣꯛꯄ ꯉꯝꯗꯕꯁꯤꯡ ꯑꯗꯨ ꯇꯞꯅ ꯇꯞꯅ ꯂꯧꯊꯣꯛꯄꯤꯔꯛꯏ꯫ ꯂꯤꯁꯤꯡꯂꯨꯏ ꯂꯧꯊꯣꯛꯄꯗ ꯂꯣꯏꯔꯗꯨꯅ ꯍꯧꯒꯠꯂꯛꯄꯗ ꯈꯪꯍꯧꯗ ꯌꯥꯏꯊꯣꯏꯅ ꯇꯨꯡꯂꯣꯝꯗꯒꯤ ꯀꯣꯜꯂꯛꯏ꯫ ꯂꯤꯁꯤꯡꯂꯨꯏ ꯃꯇꯧꯗꯨꯗ, "ꯀꯔꯤ ꯇꯧꯔꯒꯦ ꯇꯥꯝꯆꯥ?" ꯌꯥꯏꯊꯣꯏ ꯇꯞꯅ, "ꯇꯨꯝꯈꯤꯔꯣꯏꯗ꯭ꯔꯣ?" "ꯇꯨꯝꯃꯅꯤ, ꯐꯝ ꯊꯥꯕꯤꯒꯦ꯫" ꯌꯥꯏꯊꯣꯏꯗꯨꯁꯨ ꯈꯪꯗꯦ, ꯅꯨꯄꯤ ꯃꯥꯕꯨ ꯐꯠ ꯄꯝꯈꯠꯂꯒ ꯐꯃꯨꯡ ꯃꯊꯛꯇꯨꯗ ꯇꯞꯅ ꯊꯝꯃꯤ꯫ ꯑꯗꯨꯒ ꯃꯥꯁꯨ ꯅꯨꯄꯤꯗꯨꯒꯤ ꯃꯅꯥꯛ ꯅꯛꯅ ꯍꯤꯞꯂꯒ ꯅꯨꯄꯤ ꯃꯥꯕꯨ ꯌꯦꯡꯖꯩ꯫ ꯂꯤꯁꯤꯡꯂꯨꯏ ꯍꯟꯗꯛꯁꯨ, "ꯀꯔꯤ ꯇꯧꯕꯤꯔꯒꯦ ꯍꯥꯏꯕꯅꯤ ꯇꯥꯝꯆꯥ?" ꯌꯥꯏꯊꯣꯏ ꯇꯞꯅ ꯁꯣꯟꯊꯥꯡꯅꯅ, "ꯉꯁꯤꯗꯤ ꯅꯥꯎꯆꯥꯗ ꯑꯌꯥꯕ ꯄꯤꯔꯣꯕ ꯂꯤꯆꯤꯡ꯫" ꯂꯤꯆꯤꯡꯂꯨꯏ ꯅꯨꯄꯥ ꯃꯥꯅ ꯍꯥꯏꯔꯤꯕꯗꯨ ꯒ꯭ꯌꯥꯟ ꯇꯥꯗ ꯆꯃꯝꯅꯅ ꯅꯨꯄꯥ ꯃꯉꯣꯟꯗ ꯌꯦꯡꯗꯨꯅ ꯂꯩ꯫ ꯌꯥꯏꯊꯣꯏ ꯇꯞꯅ ꯑꯃꯨꯛ ꯃꯈꯥ ꯇꯥꯔꯛꯏ꯫ "ꯅꯪꯒꯤ ꯊꯋꯥꯏ ꯍꯛꯆꯥꯡ ꯑꯅꯤꯃꯛ ꯏꯐꯝꯗ ꯁꯤꯟꯅꯕꯤꯔꯣ꯫" ꯂꯤꯆꯤꯡꯂꯨꯏ ꯅꯨꯄꯥ ꯃꯥꯅ ꯍꯥꯏꯔꯛꯂꯤꯕ ꯋꯥꯐꯝ ꯑꯗꯨ ꯒ꯭ꯌꯥꯟ ꯇꯥꯔꯕ ꯃꯥꯜꯂꯤ꯫ ꯏꯀꯥꯏꯅ ꯂꯨꯛꯊꯔꯒ ꯅꯨꯄꯥ ꯃꯥꯒꯤ ꯃꯊꯥꯗ ꯃꯃꯥꯏ ꯂꯣꯠꯁꯤꯜꯂꯒ ꯂꯩ꯫ ꯑꯗꯨꯒ ꯌꯥꯝ ꯑꯇꯞꯄ ꯈꯣꯟꯖꯦꯜ ꯑꯃꯅ, "ꯌꯥꯈ꯭ꯔꯦ, ꯁꯤꯟꯅꯕꯤꯔꯒꯦ꯫" ꯁꯤꯟꯅꯈ꯭ꯔꯦ ꯊꯋꯥꯏ ꯍꯛꯆꯥꯡꯁꯨ ꯅꯨꯄꯥ ꯃꯉꯣꯟꯗ, ꯂꯧꯁꯤꯟꯈ꯭ꯔꯦ ꯅꯨꯄꯥ ꯃꯥꯅꯁꯨ ꯑꯩꯗꯒꯤꯅꯤ ꯍꯥꯏꯅ꯫ ꯑꯃꯛꯄ ꯌꯥꯎꯗ ꯅꯨꯡꯁꯤꯖꯒꯦ ꯃꯄꯣꯛ ꯈꯨꯗꯤꯡ, ꯅꯪꯅ ꯑꯩꯗꯒꯤ ꯑꯣꯏꯕꯤꯌꯨ ꯍꯥꯏꯅꯁꯨ ꯈꯨꯗꯝ ꯄꯤꯈ꯭ꯔꯦ꯫ ꯁꯥꯕꯤ ꯁꯥꯅꯧ ꯑꯅꯤꯗꯨ ꯕꯁꯟꯇ ꯂꯥꯛꯂꯕ꯭ꯔꯥ? ꯅꯥꯀꯦꯟꯊꯥ ꯑꯣꯏꯗꯨꯅ ꯂꯩꯔꯝꯕ ꯊꯃꯣꯏꯅ ꯅꯨꯡꯁꯤ ꯌꯦꯅꯤꯡ ꯍꯨꯜꯂꯕ꯭ꯔꯥ? ꯃꯊꯪꯒꯤ ꯑꯌꯨꯛꯀꯤ ꯄꯨꯡ 4 ꯇꯥꯕ ꯃꯇꯝꯗꯅꯤ ꯊꯣꯡꯅꯥꯎꯗꯒꯤ ꯐꯥꯎꯖꯤꯜꯂꯛꯄ ꯂꯤꯔꯤ ꯂꯤꯔꯤ ꯍꯨꯝꯖꯤꯜꯂꯛꯂꯤꯕ ꯃꯉꯥꯎ ꯊꯤꯕ ꯃꯥꯂꯪꯕꯗꯨꯅ ꯌꯩꯔꯛꯄꯗ ꯏꯁꯤ ꯁꯤꯅ ꯇꯨꯝꯂꯤꯕꯤ ꯂꯤꯆꯤꯡꯂꯨꯏꯒꯤ ꯁꯝꯂꯥꯡ ꯑꯗꯨꯕꯨ ꯂꯝꯍꯦꯟꯕ ꯃꯇꯧ ꯎꯠꯇꯨꯅ ꯍꯨꯝꯗꯣꯛꯂꯔꯤ꯫ ꯂꯤꯆꯤꯡꯂꯨꯏ ꯃꯥꯂꯪ ꯃꯥꯒꯤ ꯁꯥꯎꯝ ꯑꯗꯨ ꯐꯪꯕꯗ ꯄꯤꯁꯨꯝ ꯍꯥꯏꯐꯦꯠ ꯁꯨꯛꯆꯤꯜꯂꯒ ꯃꯃꯥꯏ ꯑꯗꯨ ꯂꯦꯡꯉꯛꯏ꯫ ꯃꯇꯧ ꯑꯗꯨꯗ ꯉꯁꯥꯏꯗꯒꯤ ꯃꯈꯨꯠꯅ ꯃꯀꯣꯛ ꯑꯗꯨ ꯉꯥꯛꯇꯨꯅ ꯌꯦꯡꯂꯝꯕ ꯅꯨꯄꯥ ꯃꯥꯗꯨ ꯅꯨꯄꯤ ꯃꯥꯕꯨ ꯃꯤꯀꯞ ꯊꯣꯛꯂꯛꯈꯤꯗ꯭ꯔꯥ ꯄꯥꯈꯠꯇꯨꯅ ꯃꯁꯝ ꯑꯗꯨ ꯍꯥꯏꯐꯦꯠ ꯁꯦꯝꯕꯤ꯫ ꯅꯨꯄꯥ ꯃꯥꯅ ꯊꯦꯡꯂꯛꯄꯗꯨꯗ ꯂꯤꯆꯤꯡꯂꯨꯏ ꯃꯤꯀꯞ ꯊꯣꯛꯂꯛꯏ, ꯑꯗꯨꯒ ꯅꯨꯄꯥ ꯃꯉꯣꯟꯗ ꯏꯀꯥꯏꯅ ꯌꯦꯡꯂꯛꯏ꯫ ꯌꯥꯏꯊꯣꯏꯁꯨ ꯅꯣꯛꯃꯤ ꯅꯣꯛꯃꯤ ꯅꯨꯄꯤ ꯃꯥꯕꯨ ꯌꯦꯡꯗꯨꯅ ꯂꯩ꯫ ꯂꯤꯆꯤꯡꯂꯨꯏ ꯅꯨꯄꯥ ꯃꯥꯅ ꯌꯦꯡꯗꯨꯅ ꯂꯩꯔꯝꯕꯗꯨꯗ ꯏꯀꯥꯏꯅ ꯅꯨꯄꯥ ꯃꯥꯒꯤ ꯃꯊꯥꯗ ꯃꯃꯥꯏ ꯑꯗꯨ ꯈꯨꯝꯖꯤꯜꯂꯒ ꯂꯣꯠꯈꯤ꯫ ꯌꯥꯏꯊꯣꯏ ꯅꯨꯄꯤ ꯃꯥꯒꯤ ꯃꯇꯧꯗꯨꯗ ꯇꯞꯅ ꯀꯣꯟꯁꯤꯟꯕꯤꯔꯛꯏ꯫ ꯂꯤꯆꯤꯡꯂꯨꯏ ꯂꯣꯠꯁꯤꯜꯂꯝꯕ ꯃꯃꯥꯏ ꯑꯗꯨ ꯐꯠ ꯂꯧꯊꯣꯛꯂꯒ, "ꯑꯩ ꯍꯧꯒꯠꯅꯕ ꯇꯧꯈ꯭ꯔꯒꯦ꯫" ꯌꯥꯏꯊꯣꯏ ꯅꯨꯄꯤ ꯃꯥꯕꯨ ꯑꯃꯨꯛꯀ ꯍꯦꯟꯅ ꯆꯦꯠꯅ ꯀꯣꯟꯁꯤꯟꯕꯤꯔꯒ, "ꯌꯥꯝ ꯉꯜꯂꯤꯌꯦ, ꯉꯥꯏꯍꯥꯛ ꯇꯨꯝꯈꯣ꯫" ꯋꯥꯍꯩꯁꯤ ꯍꯥꯏꯔꯒ ꯅꯣꯟꯈꯠꯂꯛꯂꯤꯕ ꯃꯃꯥꯏ ꯑꯗꯨꯗ ꯍꯥꯏꯐꯦꯠ ꯌꯦꯡꯉꯤ, ꯑꯗꯨꯒ ꯃꯊꯥꯗ ꯇꯞꯅ ꯀꯣꯟꯁꯤꯟꯕꯤꯔꯛꯏ꯫ ꯑꯗꯨꯒ, ꯌꯥꯔꯦꯁꯦ, ꯈꯔ ꯌꯦꯡꯉꯗꯤ ꯑꯩꯁꯦ ꯅꯪꯒꯤꯅꯤ, ꯀꯅꯥꯒꯤꯁꯨ ꯑꯣꯏꯔꯣꯏ꯫" ꯂꯨꯆꯤꯡꯂꯨꯏ ꯅꯨꯄꯥ ꯃꯥꯒꯤ ꯋꯥꯍꯩꯗꯨꯗ ꯅꯣꯟꯈꯠꯂꯝꯕ ꯃꯃꯥꯏ ꯑꯗꯨ ꯐꯠ ꯅꯣꯟꯊꯈ꯭ꯔꯦ꯫ ꯑꯗꯨꯒ ꯈꯪꯍꯧꯗ ꯈꯖꯥꯏ ꯑꯅꯤꯗꯨꯁꯨ ꯏꯉꯥꯡ ꯉꯥꯡꯁꯤꯜꯂꯛꯏ꯫ ꯃꯈꯨꯠ ꯑꯅꯤ ꯊꯥꯡꯒꯠꯇꯨꯅ ꯈꯖꯥꯏ ꯑꯅꯤꯗꯨ ꯄꯥꯏꯔꯒ ꯏꯪꯊꯅꯕ ꯍꯣꯠꯅꯖꯩ꯫ ꯌꯥꯏꯊꯣꯏ ꯁꯣꯟꯊꯥꯡꯅꯅ ꯇꯞꯅ, "ꯉꯥꯏꯍꯥꯛ ꯇꯨꯝꯃꯣꯃꯤ ꯅꯪꯕꯣ, ꯀꯣꯏꯂꯦꯡ ꯂꯦꯡꯉꯤꯗꯣ꯫ ꯄꯅꯤꯁꯃꯦꯟ ꯄꯤꯔꯛꯎꯔꯣ?" ꯂꯤꯁꯤꯡꯂꯨꯏ ꯌꯥꯏꯊꯣꯏꯒꯤ ꯋꯥꯍꯩꯗꯨꯗ ꯃꯈꯨꯠ ꯑꯅꯤꯗꯨ ꯇꯨꯃꯤꯟ ꯂꯩꯈ꯭ꯔꯦ꯫ ꯌꯥꯏꯊꯣꯏ ꯍꯥꯏꯕ ꯏꯟꯕꯤ ꯃꯥꯒꯤ ꯂꯤꯁꯤꯡꯂꯨꯏꯕꯨ ꯃꯊꯥꯗ ꯆꯦꯠꯅ ꯀꯣꯟꯁꯤꯟꯗꯨꯅ ꯃꯃꯤꯠ ꯎꯏꯁꯤꯟꯗꯨꯅ ꯇꯨꯝꯊꯈ꯭ꯔꯦ꯫ ꯂꯨꯋꯥꯡꯕ ꯇꯨꯝꯕ ꯍꯧꯒꯠꯂꯛꯄꯗ ꯂꯤꯟꯊꯣꯏ ꯂꯩꯔꯝꯗꯕꯗꯨꯗ ꯐꯃꯨꯡꯗꯒꯤ ꯐꯟ ꯆꯣꯡꯊꯔꯒ ꯃꯄꯥꯟꯗ ꯂꯤꯟꯊꯣꯏꯕꯨ ꯀꯧ ꯀꯧꯗꯨꯅ ꯊꯣꯛꯂꯛꯏ꯫ "ꯂꯤꯟꯊꯣꯏ! ꯂꯤꯟꯊꯣꯏ!" ꯃꯈꯣꯏꯒꯤ ꯔꯨꯝ ꯑꯗꯨꯒꯤ ꯃꯄꯥꯟꯗ ꯂꯦꯞꯂꯒ ꯃꯈ꯭ꯋꯥꯡ ꯑꯗꯨ ꯃꯦꯠꯂꯒ ꯃꯆꯤꯟꯗ ꯃꯨꯔꯨꯝ ꯃꯨꯔꯨꯝ ꯁꯣꯜꯂꯤ꯫ "ꯀꯗꯥꯏ ꯆꯠꯈ꯭ꯔꯒꯦ ꯇꯧꯔꯤꯁꯤꯕꯣ? ꯃꯤꯒꯤꯗꯤ ꯂꯨꯍꯣꯡ ꯅꯣꯡꯉꯥꯟꯕꯒꯤ ꯇꯨꯝ ꯍꯧꯒꯠꯂꯛꯄꯗ ꯃꯇꯨꯒ ꯎꯅꯩ ꯍꯥꯏ꯫ ꯑꯩꯒꯤꯅ ꯀꯗꯣꯝ ꯆꯠꯈ꯭ꯔꯒꯦꯃꯤ? ꯀꯧꯕꯐꯥꯎ ꯇꯥꯗꯦ꯫" ꯉꯥꯏꯍꯥꯛ ꯁꯨꯝ ꯂꯦꯞꯂꯝꯂꯒ ꯁ꯭ꯇꯤꯌꯥꯔꯗ ꯀꯨꯝꯊ ꯀꯨꯝꯊꯅ, "ꯏꯃꯥ! ꯏꯃꯥ! ꯑꯣ ꯏꯃꯥꯎ!" ꯁꯅꯥ ꯃꯥꯒꯤ ꯀꯥꯗꯒꯤ ꯊꯣꯛꯂꯛꯂꯒ, "ꯀꯩꯗꯧꯔꯒꯦ ꯏꯕꯨꯡꯉꯣ?" "ꯅꯃꯧ ꯅꯨꯄꯤ ꯃꯥꯡꯈ꯭ꯔꯦ꯫" ꯁꯅꯥ ꯃꯁꯥꯗ ꯍꯥꯏꯐꯦꯠ ꯌꯦꯡꯂꯒ, "ꯀꯔꯤꯅꯣ, ꯆꯥꯛꯈꯨꯝꯗ ꯊꯣꯏꯒ ꯂꯩꯔꯝꯅꯤꯗꯅ?" ꯂꯨꯋꯥꯡꯕ ꯄ꯭ꯔꯞ ꯄ꯭ꯔꯞ ꯆꯥꯛꯈꯨꯝꯂꯣꯝꯗ ꯂꯥꯛꯂꯒ ꯊꯣꯡꯖꯤꯟ ꯑꯗꯨꯗ ꯂꯦꯞꯂꯒ ꯆꯦꯞꯊꯔꯒ ꯌꯦꯡꯂꯛꯏ꯫ ꯃꯥꯅ ꯍꯦꯛ ꯌꯦꯡꯂꯛꯄꯒ ꯊꯣꯏꯅ ꯑꯣꯟꯊꯣꯔꯛꯄꯒ ꯃꯄꯥ ꯆꯥꯅꯔꯗꯨꯅ ꯊꯣꯏ ꯂꯨꯋꯥꯡꯕꯗ ꯅꯣꯛꯂꯒ, "ꯑꯦ, ꯏꯙꯦ, ꯅꯪꯗꯤ ꯊꯣꯡꯖꯤꯟꯗꯨꯗ ꯀꯩꯗꯧꯔꯤꯕ?" ꯂꯤꯟꯊꯣꯏꯁꯨ ꯊꯣꯏꯒꯤ ꯋꯥꯍꯩꯗꯨꯗ ꯆꯥ ꯂꯣꯟꯗꯨꯅ ꯂꯩꯔꯝꯕꯗꯒꯤ ꯐꯠ ꯌꯦꯡꯊꯣꯔꯛꯏ꯫ ꯂꯨꯋꯥꯡꯕ ꯂꯨꯈꯝꯗ ꯍꯥꯏꯐꯦꯠ ꯍꯣꯠꯂꯒ ꯏꯀꯥꯏꯕ ꯈꯥꯡꯗꯨꯅ, "ꯀꯩꯅꯣꯅꯦ, ꯏꯁꯤꯡ ꯊꯛꯀꯦ ꯇꯧꯕꯅꯦ꯫" ꯂꯤꯟꯊꯣꯏ ꯇꯞꯅ, "ꯇꯦꯕꯜꯗ ꯕꯣꯇꯜ ꯂꯩꯍꯧꯔꯤꯗꯨꯗꯤ?" ꯂꯤꯟꯊꯣꯏꯒꯤ ꯋꯥꯍꯩꯗꯨꯗ ꯂꯨꯋꯥꯡꯕ ꯂꯤꯟꯊꯣꯏꯗ ꯄꯩꯅ ꯌꯦꯡꯂꯒ ꯂꯩ꯫ ꯊꯣꯏ ꯅꯣꯛꯂꯒ, "ꯍꯣꯏ ꯈꯪꯖꯔꯦ, ꯍꯨꯔꯥꯟꯕ, ꯅꯀꯣꯛꯇ ꯅꯄꯤ ꯄꯛꯑꯦꯗꯣ ꯇꯧꯔꯕꯅꯤ ꯅꯪ꯫ ꯂꯨꯍꯣꯡꯕ ꯅꯧꯔꯤꯀꯥꯟꯁꯦ ꯏꯀꯥꯏ ꯌꯥꯝ ꯈꯪꯗꯦ ꯍꯥꯏꯅꯕꯅꯤ꯫ ꯃꯥꯏꯒꯁꯦ ꯌꯥꯝ ꯊꯥꯏ ꯍꯥꯏꯌꯦ꯫" ꯋꯥꯍꯩꯁꯦ ꯍꯥꯏꯔꯒ ꯅꯣꯛ ꯅꯣꯛꯇꯅ ꯊꯣꯛꯈ꯭ꯔꯦ꯫ ꯂꯨꯋꯥꯡꯕ ꯊꯣꯏ ꯊꯣꯛꯈ꯭ꯔꯤꯕꯗꯨ ꯀꯗꯥꯏ ꯌꯧꯈ꯭ꯔꯦ ꯍꯥꯏꯗꯨꯅ ꯍꯥꯏꯐꯦꯠ ꯆꯦꯞꯊꯔꯒ ꯌꯦꯡꯉꯤ, ꯑꯗꯨꯒ ꯇꯞꯅ ꯂꯤꯟꯊꯣꯏꯒꯤ ꯃꯅꯥꯛꯇ ꯆꯪꯁꯤꯜꯂꯛꯂꯒ ꯃꯀꯣꯛꯇ ꯀꯛꯁꯤ ꯑꯃ ꯍꯜꯂꯛꯏ꯫ ꯃꯇꯧꯗꯨꯗ ꯂꯤꯟꯊꯣꯏꯁꯨ ꯃꯀꯣꯛ ꯑꯗꯨ ꯅꯥꯜꯂꯒ, "ꯀꯩꯅꯣ?" "ꯏꯁꯤꯡꯗꯨ ꯕꯣꯇꯜꯗ ꯌꯥꯎꯋꯦ, ꯑꯩꯁꯨ ꯈꯪꯉꯤ꯫ ꯑꯉꯥꯡ ꯃꯃꯥꯡꯗ ꯏꯆꯣꯞ ꯆꯣꯞꯅꯔꯦꯅꯦ ꯁꯦ, ꯐꯖꯔꯦ꯫" ꯂꯤꯟꯊꯣꯏ ꯄꯩꯅ ꯂꯨꯋꯥꯡꯕꯗ ꯌꯦꯡꯂꯒ, "ꯑꯩꯗꯤ ꯀꯅꯥꯅ ꯈꯪꯖꯩꯒꯦ?" ꯂꯨꯋꯥꯡꯕ ꯂꯤꯟꯊꯣꯏꯒꯤ ꯃꯈꯨꯠ ꯑꯗꯨ ꯇꯥꯞ ꯄꯥꯏꯔꯒ ꯁꯥꯟꯅꯗꯨꯅ ꯂꯩ꯫ ꯃꯇꯧꯗꯨꯗ ꯂꯤꯟꯊꯣꯏ ꯂꯨꯋꯥꯡꯕꯒꯤ ꯈꯨꯠ ꯑꯗꯨ ꯐꯠ ꯀꯟꯊꯣꯛꯂꯒ, "ꯀꯩꯅꯣ, ꯃꯤ ꯆꯪꯉꯒ ꯏꯆꯣꯞ ꯆꯣꯞꯅꯅꯕ ꯊꯕꯛ? ꯑꯝꯇ ꯆꯠꯂꯨꯁꯦ, ꯆꯠꯂꯣ!" ꯂꯨꯋꯥꯡꯕ ꯗꯥꯏꯅꯤꯡ ꯆꯤꯌꯔ ꯑꯃ ꯐꯠ ꯆꯤꯡꯊꯣꯛꯂꯒ ꯐꯝꯊꯈ꯭ꯔꯦ꯫ ꯃꯇꯧꯗꯨꯗ ꯂꯤꯟꯊꯣꯏꯅ, "ꯑꯁ, ꯑꯝꯇ ꯆꯠꯂꯣ ꯃꯤ, ꯏꯃꯥ ꯍꯣꯏꯅ ꯎꯔꯒ ꯐꯖꯗꯦ ꯃꯤ꯫ ꯃꯤꯅ ꯉꯥꯡꯅꯔꯅꯤ ꯃꯤ, ꯇꯥꯇꯣꯟ ꯅꯪꯕꯣ, ꯆꯠꯂꯣꯕ꯫" "ꯑꯗꯨꯗꯤ ꯃꯣꯔꯅꯤꯡ ꯀꯤꯁ ꯑꯃ꯫" ꯂꯤꯟꯊꯣꯏ ꯂꯨꯋꯥꯡꯕꯒꯤ ꯂꯦꯡꯖꯨꯝꯗ ꯄꯣꯞ ꯊꯥꯔꯒ, "ꯇꯥꯅꯤꯡꯗꯦ, ꯆꯠꯂꯣ ꯑꯝꯇ, ꯁꯤꯕꯨ ꯋꯥꯅꯦꯅ ꯉꯥꯡꯉꯤ꯫" "ꯄꯤꯗ꯭ꯔꯤꯐꯥꯎ ꯆꯠꯂꯣꯏ, ꯑꯩꯗꯤ ꯆꯠꯂꯣꯏꯕ꯫" ꯂꯤꯟꯊꯣꯏ ꯂꯨꯋꯥꯡꯕꯕꯨ ꯈꯨꯗꯥꯡ ꯄꯥꯏꯔꯒ ꯆꯤꯡꯊꯣꯛꯂꯒ, "ꯑꯁ, ꯑꯝꯇ ꯆꯠꯂꯨ ꯂꯥꯛꯎꯁꯦ, ꯂꯥꯛꯑꯣꯕ꯫" ꯂꯨꯋꯥꯡꯕ ꯐꯝꯂꯝꯕꯗꯒꯤ ꯍꯧꯒꯠꯂꯒ, "ꯅꯪ ꯑꯃꯀꯣ, ꯃꯤꯒꯤꯗꯤ ꯅꯣꯡꯉꯥꯟꯕꯒꯤ ꯍꯧꯒꯠꯄꯗ ꯃꯥꯏ ꯃꯥꯏ ꯅꯨꯄꯤ ꯍꯥꯟꯅ ꯎꯏ, ꯑꯩꯗꯤ ꯂꯩꯕꯤꯔꯝꯗꯦꯅꯦ꯫" ꯋꯥꯍꯩꯁꯦ ꯍꯥꯏꯔꯝꯂꯒ ꯊꯣꯛꯈ꯭ꯔꯦ꯫ ꯂꯤꯟꯊꯣꯏ ꯃꯥꯒꯤ ꯅꯨꯄꯥꯒꯤ ꯋꯥꯍꯩꯗꯨꯗ ꯅꯣꯛꯂꯒ ꯊꯣꯛꯈ꯭ꯔꯤꯕꯗꯨ ꯌꯦꯡꯗꯨꯅ ꯂꯩꯍꯧꯏ꯫ ꯅꯣꯡꯌꯥꯏ ꯃꯊꯟꯇ ꯂꯩꯕꯒꯤ ꯆꯥꯡ ꯅꯥꯏꯅ ꯆꯥꯕ ꯊꯛꯄ ꯇꯧꯗꯕꯒꯤ ꯃꯁꯥꯗꯨ ꯆꯍꯤ ꯌꯥꯝꯁꯤꯜꯂꯛꯄꯒ ꯁꯣꯟꯁꯤꯜꯂꯛꯄꯒ ꯄꯥꯁꯤꯟꯅꯔꯒ ꯑꯔꯨꯝ ꯂꯥꯏꯍꯧ ꯍꯧꯗꯨꯅ ꯂꯩꯔꯤꯕꯅꯤ꯫ ꯆꯥꯛꯈꯨꯝꯗꯒꯤ ꯏꯁꯤꯡ ꯑꯁꯥꯕ ꯈꯔ ꯂꯧꯊꯣꯛꯂꯨꯔꯒ ꯁꯣꯐꯥꯗꯨꯗ ꯇꯞꯅ ꯐꯝꯊꯩ꯫ ꯃꯁꯥꯗꯨꯁꯨ ꯕ꯭ꯂꯦꯡꯀꯦꯠ ꯑꯆꯧꯕ ꯑꯃ ꯏꯟꯗꯨꯅ ꯇꯨꯃꯤꯟ ꯐꯝꯂꯤ꯫ ꯑꯁꯨꯝ ꯐꯝꯂꯝꯕꯗꯒꯤ ꯍꯧꯈ꯭ꯔꯕ ꯄꯨꯟꯁꯤꯒꯤ ꯇꯥꯡꯀꯛ ꯑꯃꯃꯨꯛ ꯅꯧꯍꯧꯅꯅ ꯃꯤꯠꯃꯥꯡꯗ ꯆꯣꯡꯊꯣꯔꯛꯇꯨꯅ ꯇꯥꯏꯕꯪꯗ ꯀꯨꯝꯍꯩ ꯁꯥꯟꯅꯕꯒꯨꯝ ꯇꯧꯔꯛꯏ꯫ ꯃꯦꯝꯆꯥ ꯏꯃꯨꯡꯗ ꯂꯩꯔꯝꯕꯗꯒꯤ ꯁꯨꯃꯥꯡꯗ ꯒꯥꯔꯤ ꯊꯧꯖꯤꯜꯂꯛꯈꯤꯕꯒꯤ ꯃꯈꯣꯜ ꯑꯗꯨꯗ ꯆꯦ ꯑꯃꯒ ꯃꯩꯈꯦꯠ ꯑꯃꯒ ꯄꯥꯏꯔꯒ ꯃꯄꯥꯟꯗ ꯄ꯭ꯔꯞ ꯄ꯭ꯔꯞ ꯊꯣꯛꯂꯛꯏ꯫ ꯌꯥꯏꯊꯣꯏ ꯃꯥꯅ ꯄꯨꯔꯨꯕ ꯁꯨꯏꯠꯀꯦꯁꯁꯤꯡ ꯑꯗꯨ ꯊꯥꯡꯊꯗꯨꯅ ꯁꯨꯃꯥꯡꯗꯨꯗ ꯂꯦꯞꯂꯒ ꯂꯩ꯫ ꯃꯦꯝꯆꯥ ꯃꯆꯥ ꯎꯕꯗ ꯁꯨꯃꯥꯡꯗ ꯄ꯭ꯔꯕ꯭ꯔ ꯀꯨꯝꯊꯔꯛꯂꯒ, "ꯏꯆꯥ ꯂꯥꯛꯏꯗꯅ, ꯉꯥꯏꯈꯣ ꯉꯥꯏꯈꯣ, ꯏꯃꯥ ꯃꯩ ꯑꯣꯛꯄꯤꯒꯦ꯫" ꯋꯥꯍꯩꯁꯤ ꯍꯥꯏꯔꯒ ꯃꯥꯅ ꯄꯨꯊꯣꯔꯛꯂꯤꯕ ꯆꯦꯗꯨ ꯃꯩ ꯁꯨꯛꯀꯠꯂꯤ꯫ ꯌꯥꯏꯊꯣꯏꯁꯨ ꯇꯞꯅ ꯃꯩꯗꯨ ꯀꯥꯟꯊꯣꯛꯇꯨꯅ ꯏꯃꯨꯡꯂꯣꯝꯗ ꯆꯪꯂꯛꯏ꯫ ꯃꯥꯅ ꯍꯦꯛ ꯆꯪꯂꯛꯄꯒ ꯅꯣꯡꯌꯥꯏ ꯃꯌꯥꯏ ꯀꯥꯗꯨꯗ ꯁꯣꯐꯥꯗ ꯐꯝꯂꯒ ꯂꯩꯔꯝꯕꯗꯨ ꯎꯕꯗ ꯌꯥꯏꯊꯣꯏ ꯄꯥꯈꯠꯅ, "ꯄꯥꯕꯨꯡ, ꯅꯁꯥ ꯀꯃꯥꯏ ꯇꯧꯔꯒꯦ?" "ꯈꯔ ꯐꯔꯦ, ꯆꯪꯉꯣ ꯆꯪꯉꯣ, ꯅꯐꯤ ꯅꯔꯣꯜꯒꯗꯣ ꯍꯣꯡꯗꯣꯛꯂꯨꯔꯣ, ꯅꯃꯥꯅ ꯆꯥꯛꯀ ꯂꯣꯏꯈ꯭ꯔꯕꯅꯤ꯫" "ꯍꯣꯏ ꯄꯥꯕꯨꯡ, ꯅꯁꯥꯗꯨ ꯏꯪꯍꯟꯒꯅꯨꯀꯣ꯫" ꯋꯥꯍꯩꯁꯤ ꯍꯥꯏꯔꯒ ꯅꯣꯡꯌꯥꯏꯅ ꯏꯜꯂꯤꯕ ꯐꯤꯗꯨ ꯍꯥꯏꯐꯦꯠ ꯁꯦꯝꯖꯤꯟꯕꯤꯔꯝꯂꯒ ꯍꯧꯒꯠꯇꯨꯅ ꯃꯥꯒꯤ ꯀꯥꯗ ꯀꯥꯈꯠꯈ꯭ꯔꯦ꯫ ꯌꯥꯏꯊꯣꯏ ꯃꯥꯒꯤ ꯔꯨꯝ ꯍꯦꯛ ꯌꯧꯕꯒ ꯃꯃꯥꯅ ꯐꯖꯅ ꯁꯦꯝꯖꯤꯟꯗꯨꯅ ꯊꯝꯂꯤꯕ ꯐꯃꯨꯡ ꯑꯗꯨꯗ ꯐꯝꯊꯔꯛꯏ꯫ ꯑꯗꯨꯒ ꯄꯣꯀꯦꯠꯇꯒꯤ ꯐꯣꯟ ꯑꯗꯨ ꯂꯧꯊꯣꯛꯂꯒ ꯐꯃꯨꯡ ꯑꯗꯨꯗ ꯂꯣꯡꯅ ꯍꯥꯏꯊꯗꯨꯅ ꯍꯤꯞꯄꯤ꯫ ꯑꯗꯨꯒ ꯈꯪꯍꯧꯗ ꯎꯔꯛꯏ, ꯉꯁꯥꯏ ꯅꯨꯄꯤ ꯃꯥꯅ ꯍꯤꯛ ꯍꯤꯛ ꯀꯞꯍꯧꯕꯗꯨ꯫ ꯑꯗꯨꯕꯨ ꯃꯈꯨꯠꯇ ꯄꯥꯏꯔꯤꯕ ꯐꯣꯟ ꯑꯗꯨ ꯊꯥꯡꯒꯠꯂꯒ ꯃꯃꯥꯡꯒꯤ ꯁꯤꯔꯣꯏ ꯐꯦꯁꯇꯤꯚꯦꯜ ꯅꯨꯃꯤꯠꯇ ꯀꯥꯞꯈꯤꯕ ꯐꯣꯇꯣ ꯑꯗꯨ ꯄꯨꯊꯣꯛꯇꯨꯅ ꯇꯨꯃꯤꯟꯅ ꯌꯦꯡꯂꯤ꯫ ꯃꯥꯏꯊꯣꯡꯗ ꯃꯣꯃꯣꯟ ꯃꯤꯅꯣꯛ ꯑꯃꯁꯨ ꯂꯩꯇꯦꯡꯂꯛꯏ, ꯑꯗꯨꯒ ꯇꯞꯅ ꯃꯆꯤꯟꯅ ꯁꯣꯜꯂꯛꯏ, "ꯅꯪꯒꯤ ꯁꯤꯒꯨꯝ ꯃꯤꯅꯣꯛ ꯑꯃꯗꯤ ꯃꯤꯠꯌꯦꯡꯁꯤꯅ ꯄꯥꯈꯪ ꯑꯩꯒꯤ ꯊꯃꯣꯏꯕꯨ ꯍꯨꯕꯤꯈꯤꯕꯅꯤ ꯂꯤꯆꯤꯡ꯫" ꯋꯥꯍꯩꯁꯤ ꯍꯥꯏꯔꯒ ꯑꯃꯨꯛ ꯐꯣꯇꯣ ꯑꯗꯨꯗ ꯅꯨꯡꯁꯤꯅ ꯆꯨꯞꯄꯤ, ꯑꯗꯨꯒ ꯑꯃꯨꯛ ꯊꯥꯡꯒꯠꯇꯨꯅ ꯌꯦꯡꯂꯒ, "ꯆꯤꯡꯒꯤ ꯂꯩꯔꯥꯡ ꯅꯪꯕꯨ ꯄꯥꯈꯪ ꯑꯩꯒꯤ ꯂꯀꯥꯗ ꯂꯩꯀꯥ ꯐꯟꯅ ꯂꯩꯁꯥ ꯇꯝꯍꯟꯈꯤꯅꯤ꯫" ꯃꯦꯝꯆꯥ ꯃꯆꯥꯕꯨ ꯆꯥꯛ ꯆꯥꯅꯕ ꯀꯧꯕ ꯆꯪꯂꯛꯄꯗ ꯃꯆꯥꯅ ꯇꯧꯔꯝꯂꯤꯕ ꯃꯇꯧꯗꯨ ꯎꯕꯗ ꯃꯦꯝꯆꯥ ꯆꯪꯁꯤꯜꯂꯛꯇꯨꯅ, "ꯏꯕꯨꯡꯉꯣ, ꯀꯅꯥꯅꯣꯅꯦ ꯅꯪꯒꯤ ꯂꯩꯀꯣꯜꯁꯤꯗ ꯂꯩꯁꯥ ꯇꯝꯍꯟꯗꯣꯏꯁꯦ? ꯏꯃꯥꯁꯨ ꯑꯝꯇ ꯌꯦꯡꯒꯦ꯫" ꯋꯥꯍꯩꯁꯤ ꯍꯥꯏꯔꯒ ꯃꯦꯝꯆꯥ ꯇꯞꯅ ꯃꯆꯥꯒꯤ ꯃꯅꯥꯛꯇ ꯐꯝꯊꯔꯛꯏ꯫ ꯌꯥꯏꯊꯣꯏ ꯍꯤꯞꯂꯝꯕꯗꯒꯤ ꯍꯧꯒꯠꯂꯒ ꯆꯨꯝꯅ ꯐꯝꯂꯒ ꯃꯦꯝꯆꯥꯗ ꯂꯤꯆꯤꯡꯗꯨꯒꯤ ꯐꯣꯇꯣꯗꯨ ꯎꯠꯂꯤ꯫ "ꯇꯨꯏꯃ, ꯅꯆꯥꯒꯤ ꯊꯃꯣꯏ ꯍꯨꯕꯤ ꯂꯩꯔꯥꯡꯗꯨꯅꯤ꯫" ꯃꯦꯝꯆꯥ ꯐꯣꯇꯣꯗꯨꯗ ꯌꯦꯡꯂꯒ, "ꯇꯥꯡꯈꯨꯜꯂꯅꯦ ꯁꯤꯕꯣ?" ꯌꯥꯏꯊꯣꯏ ꯇꯞꯅ, "ꯃꯥꯅꯦ꯫ ꯎꯈ꯭ꯔꯨꯜꯒꯤ ꯁꯤꯔꯣꯏ ꯆꯤꯡꯗ ꯂꯩꯁꯥ ꯇꯝꯖꯕꯤ, ꯀꯁꯣꯡ ꯇꯤꯝꯔꯥꯋꯣꯟꯒꯨꯝ ꯅꯤꯡꯊꯤꯖꯕꯤ ꯑꯩꯒꯤ ꯂꯤꯆꯤꯡꯂꯨꯏꯅꯤ ꯏꯃꯥ꯫" ꯃꯦꯝꯆꯥ ꯃꯆꯥꯗ ꯌꯥꯝ ꯊꯥꯖꯗꯕ ꯃꯤꯠꯌꯦꯡ ꯑꯃ ꯌꯦꯡꯂꯒ, "ꯅꯄꯥꯕꯨꯡꯅ ꯈꯪꯂꯛꯂꯕꯗꯤ ꯅꯪ ꯁꯣꯏꯗꯅ ꯁꯤꯕ ꯇꯥꯔꯦ꯫ ꯀꯃꯥꯏꯅ ꯕ꯭ꯔꯥꯍꯃꯟ ꯑꯩꯈꯣꯏꯒ ꯙꯔꯃ ꯇꯤꯟꯅꯗꯕ ꯅꯨꯄꯤ ꯑꯃꯕꯨ ꯀꯔꯝꯅ ꯌꯨꯝꯁꯤꯒꯤ ꯃꯧ ꯑꯣꯏꯅ ꯄꯨꯔꯛꯀꯦ ꯍꯥꯏꯔꯤꯕꯅꯣ?" ꯌꯥꯏꯊꯣꯏ ꯍꯟꯗꯛꯃꯨꯛꯁꯨ ꯑꯗꯨꯃꯛ ꯇꯞꯅ, "ꯏꯃꯥ, ꯊꯃꯣꯏꯗꯒꯤ ꯐꯥꯎꯔꯛꯄ ꯅꯨꯡꯁꯤꯕꯁꯤꯕꯨ ꯙꯔꯃ, ꯖꯥꯇꯤꯅ ꯈꯥꯏꯗꯣꯛꯂꯤꯕꯁꯤ ꯀꯔꯤꯒꯤꯅꯣ?" "ꯍꯣꯏꯅꯦ, ꯑꯗꯨꯕꯨꯗꯤ ꯆꯨꯝꯃꯦ꯫ ꯑꯁ, ꯈꯪꯗꯦ, ꯅꯣꯏ ꯅꯄꯥꯒ ꯁꯥꯟꯅꯖꯧꯁꯦ, ꯑꯩ ꯒ꯭ꯌꯥꯟ ꯇꯥꯗꯦꯌꯦ, ꯀꯔꯤ ꯍꯥꯏꯒꯗꯕꯅꯣꯒ꯫" ꯋꯥꯍꯩꯁꯦ ꯍꯥꯏꯔꯒ ꯃꯦꯝꯆꯥ ꯍꯧꯒꯠꯇꯨꯅ ꯊꯣꯛꯈ꯭ꯔꯦ꯫ ꯌꯥꯏꯊꯣꯏ ꯊꯣꯛꯈ꯭ꯔꯤꯕ ꯃꯃꯥꯗ ꯌꯦꯡꯂꯒ, "ꯊꯃꯣꯏꯗ ꯀꯅꯥꯒꯤ ꯊꯧꯏꯟꯁꯤꯟ ꯌꯥꯎꯗꯅ ꯅꯨꯡꯁꯤꯕꯒꯤ ꯑꯍꯥꯟꯕ ꯑꯣꯏꯅ ꯐꯥꯎꯖꯈꯤꯕ ꯅꯨꯡꯁꯤ ꯆꯩꯍꯧꯁꯤꯗ ꯙꯔꯃ ꯅꯨꯡ ꯑꯃꯃꯨꯛ ꯊꯤꯔꯒ ꯂꯩꯒꯗ꯭ꯔꯣ ꯑꯩꯕꯣ? ꯀꯩ ꯍꯥꯏꯅꯣ ꯈꯪꯗꯦꯕ꯫" ꯅꯨꯃꯤꯗꯥꯡꯒꯤ ꯃꯇꯝꯅꯤ꯫ ꯅꯣꯡꯌꯥꯏ ꯃꯥꯒꯤ ꯀꯥꯗ ꯇꯨꯃꯤꯟꯅ ꯐꯝꯗꯨꯅ ꯐꯣꯟ ꯌꯦꯡꯗꯨꯅ ꯂꯩꯔꯝꯕꯗꯒꯤ ꯃꯦꯝꯆꯥ ꯑꯃꯗꯤ ꯌꯥꯏꯊꯣꯏꯅ ꯃꯄꯥꯟꯗ ꯉꯥꯡꯅꯔꯤꯕꯗꯨ ꯇꯥꯔꯛꯏ꯫ "ꯏꯕꯨꯡꯉꯣ, ꯅꯪꯕꯨ ꯑꯗꯨꯒꯤ ꯅꯨꯄꯤꯗꯨ ꯅꯠꯇ꯭ꯔꯗꯤ ꯂꯩꯇ꯭ꯔꯕ꯭ꯔꯥ ꯍꯥꯏꯕꯅꯤ?" "ꯏꯃꯥ, ꯂꯩꯇ꯭ꯔꯦ꯫ ꯅꯨꯡꯁꯤꯕꯁꯤꯕꯨ ꯍꯣꯡꯗꯣꯛ ꯍꯣꯡꯖꯤꯟ ꯌꯥꯕꯒꯤ ꯃꯑꯣꯡꯗ꯫" "ꯙꯔꯃꯒꯤ ꯈꯦꯟꯅꯕ ꯋꯥꯡꯂꯕ ꯄꯜꯂꯝꯕ ꯂꯩ ꯍꯥꯏꯕꯁꯦ ꯅꯪ ꯀꯥꯎꯔꯕ꯭ꯔꯣ?" "ꯏꯃꯥ, ꯍꯧꯖꯤꯛ ꯑꯁꯨꯛ ꯆꯥꯎꯈꯠꯂ ꯃꯇꯝꯁꯤꯗ ꯙꯔꯃ ꯅꯨꯡꯑꯅ ꯑꯃꯨꯛ ꯊꯤꯈꯤꯗꯣꯏꯔꯣ? ꯀꯔꯤꯅꯣ?" ꯅꯣꯡꯌꯥꯏ ꯇꯞꯅ ꯊꯣꯔꯛꯂꯒ, "ꯀꯔꯤꯅꯣ ꯅꯈꯣꯏꯅ ꯉꯥꯡꯅꯔꯤꯕꯗꯣ?" "ꯀꯔꯤꯁꯨ ꯅꯠꯇꯦꯗ, ꯃꯈꯣꯏ ꯑꯩ ꯀꯌꯥ꯫" "ꯅꯣꯏꯀꯣ, ꯅꯁꯥꯅ ꯒ꯭ꯌꯥꯟ ꯇꯥꯎꯀꯣ, ꯑꯣꯏꯔꯣꯏꯗꯕꯗ ꯋꯥꯈꯜ ꯁꯥꯒꯠꯀꯅꯨ꯫" ꯋꯥꯍꯩꯁꯦ ꯍꯥꯏꯔꯝꯂꯒ ꯏꯃꯨꯡꯗ ꯆꯪꯂꯛꯏ, ꯑꯗꯨꯒ ꯃꯊꯟꯇ ꯃꯨꯔꯨꯝ ꯃꯨꯔꯨꯝ ꯁꯣꯜꯂꯛꯏ꯫ "ꯅꯣꯏꯅꯗꯤ ꯑꯩꯅ ꯈꯪꯂꯔꯣꯏ ꯈꯜꯂꯤꯕ꯫" ꯅꯣꯡꯌꯥꯏ ꯆꯨꯝꯅ ꯐꯝꯂꯝꯕꯗꯒꯤ ꯄꯨꯛ ꯍꯧꯒꯠꯂꯛꯏ꯫ ꯑꯗꯨꯒ ꯃꯥꯡꯈ꯭ꯔꯦ꯫ ꯃꯪꯂꯝꯕ ꯃꯪꯂꯥꯟꯗꯨꯁꯨ ꯊꯨꯒꯥꯏꯈ꯭ꯔꯦ ꯄꯨꯝꯅꯃꯛꯁꯨ꯫ ꯂꯤꯁꯤꯡꯂꯨꯏ ꯃꯄꯥꯟꯗ ꯊꯣꯛꯂꯛꯄꯗ ꯏꯃꯨꯡꯗ ꯃꯀꯨꯅ ꯂꯣꯛ ꯈꯨꯗꯨꯅ ꯃꯁꯥ ꯅꯤꯛꯂꯤꯕꯗꯨ ꯁꯨꯃꯥꯡꯗꯒꯤ ꯎꯏ꯫ ꯃꯇꯧꯗꯨꯗ ꯂꯤꯁꯤꯡꯂꯨꯏ ꯀꯥꯎꯊꯣꯛꯂꯨꯗꯅ ꯃꯥꯡꯒꯣꯜ ꯐꯥꯎꯕ ꯄꯥꯈꯠꯅ ꯀꯥꯈꯠꯂꯛꯏ꯫ ꯑꯗꯨꯕꯨ ꯊꯥꯡꯂꯝꯕ ꯈꯣꯡꯊꯥꯡ ꯑꯗꯨ ꯆꯞ ꯂꯦꯞꯄꯤ, ꯆꯪꯁꯤꯜꯂꯨꯕꯁꯨ ꯉꯝꯗ, ꯊꯥꯡꯗꯣꯛꯄꯁꯨ ꯉꯝꯗ, ꯇꯨꯃꯤꯟꯅ ꯌꯦꯡꯗꯨꯅ ꯂꯩ꯫ ꯃꯄꯤ ꯏꯔꯥꯁꯨ ꯊꯥꯡꯂꯛꯏ, ꯙꯔꯃꯒꯤ ꯄꯜ ꯑꯁꯤꯅ ꯂꯩꯔꯝꯗ꯭ꯔꯕꯗꯤ ꯃꯅꯤꯡ ꯇꯝꯅ ꯃꯀꯨꯕꯨ ꯁꯦꯕꯥ ꯇꯧꯕ ꯐꯪꯖꯒꯅꯤꯀꯣ ꯍꯥꯏꯅꯁꯨ ꯋꯥꯈꯜꯗ ꯈꯜꯂꯤ꯫ ꯅꯣꯡꯌꯥꯏ ꯇꯨꯃꯤꯟꯅ ꯂꯦꯞꯂꯤꯕꯤ ꯃꯥꯕꯨ ꯌꯦꯡꯂꯛꯏ, ꯎꯔꯦ, ꯃꯄꯤ ꯏꯔꯥ ꯊꯥꯡꯗꯨꯅ ꯂꯩꯔꯤꯕꯗꯣ꯫ ꯃꯇꯧ ꯑꯗꯨꯗ ꯅꯣꯡꯌꯥꯏ ꯃꯈꯨꯠꯅ ꯅꯨꯄꯤꯗꯨꯕꯨ ꯀꯧꯁꯤꯜꯂꯛꯏ꯫ ꯂꯤꯁꯤꯡꯂꯨꯏ ꯅꯣꯡꯌꯥꯏꯅ ꯃꯈꯨꯠ ꯈꯠꯇꯨꯅ ꯀꯧꯔꯛꯂꯤꯕꯗꯨꯗ ꯄ꯭ꯔꯞ ꯄ꯭ꯔꯞ ꯆꯪꯁꯤꯜꯂꯛꯇꯨꯅ ꯅꯣꯡꯌꯥꯏꯒꯤ ꯃꯅꯥꯛꯇ ꯂꯦꯞꯂꯒ, "ꯄꯥꯕꯨꯡ!" ꯅꯣꯡꯌꯥꯏ ꯃꯈꯨꯠꯅ ꯏꯪꯒꯤꯠ ꯇꯧꯗꯨꯅ ꯃꯥꯒꯤ ꯔꯨꯝꯗ ꯊꯤꯜꯂꯒ ꯇꯞꯅ, "ꯍꯤꯗꯥꯛ꯫" ꯂꯤꯁꯤꯡꯂꯨꯏ ꯄꯥꯈꯠꯅ ꯄ꯭ꯔꯞ ꯄ꯭ꯔꯞ ꯀꯥꯗꯨ ꯆꯪꯁꯤꯜꯂꯤ, ꯑꯗꯨꯒ ꯃꯀꯨꯒꯤ ꯐꯃꯨꯡ ꯅꯥꯀꯟꯗ ꯂꯩꯔꯤꯕ ꯍꯤꯗꯥꯛꯇꯨ ꯄꯨꯗꯨꯅ ꯊꯣꯛꯂꯛꯏ, ꯑꯗꯨꯒ ꯃꯀꯨꯗ ꯃꯈꯨꯠꯃꯛꯅ ꯍꯩꯔꯒ ꯄꯤꯔꯛꯏ꯫ ꯅꯣꯡꯌꯥꯏ ꯂꯤꯁꯤꯡꯂꯨꯏꯒꯤ ꯃꯈꯨꯠꯇꯒꯤ ꯍꯤꯗꯥꯛ ꯑꯗꯨ ꯂꯧꯔꯒ ꯐꯠ ꯊꯛꯆꯤꯜꯂꯤ꯫ ꯃꯇꯧ ꯑꯗꯨ ꯇꯨꯃꯤꯟ ꯂꯤꯁꯤꯡꯂꯨꯏ ꯌꯦꯡꯗꯨꯅ ꯂꯩ꯫ ꯃꯁꯥꯗꯁꯨ ꯍꯔꯥꯎꯖꯩ, ꯃꯀꯨꯅ ꯃꯥꯅ ꯄꯥꯏꯕ ꯄꯣꯠ, ꯃꯥꯅ ꯄꯤꯕ ꯄꯣꯠ ꯆꯥꯕꯤꯔꯦ, ꯊꯛꯄꯤꯔꯦ ꯍꯥꯏꯗꯅ꯫ ꯅꯣꯡꯌꯥꯏ ꯍꯤꯗꯥꯛꯇꯨ ꯊꯛꯄꯒ ꯈꯨꯔꯝꯕ ꯂꯣꯛꯇꯨ ꯐꯈ꯭ꯔꯦ꯫ ꯃꯁꯥꯕꯨꯗꯤ ꯃꯅꯤꯟ ꯈꯔ ꯂꯩꯔꯤ, ꯑꯗꯨꯕꯨ ꯇꯞꯅ ꯃꯃꯧꯗ ꯌꯦꯡꯂꯒ, "ꯅꯃꯥ ꯀꯧꯔꯛꯎꯅꯦ ꯅꯪꯕꯣ꯫" "ꯍꯣꯏ ꯄꯥꯕꯨꯡ꯫" ꯋꯥꯍꯩꯁꯤ ꯍꯥꯏꯔꯒ ꯄ꯭ꯔꯞ ꯄ꯭ꯔꯞ ꯊꯣꯛꯈ꯭ꯔꯒ ꯃꯦꯝꯆꯥꯕꯨ ꯀꯧꯔꯒ ꯏꯃꯨꯡꯗ ꯆꯪꯂꯛꯏ꯫ ꯃꯦꯝꯆꯥ ꯄ꯭ꯔꯞ ꯄ꯭ꯔꯞ ꯅꯣꯡꯌꯥꯏꯅ ꯇꯧꯔꯝꯂꯤꯕ ꯃꯇꯧ ꯑꯗꯨꯗ ꯆꯪꯁꯤꯜꯂꯛꯇꯨꯅ, "ꯃꯈꯣꯏ ꯑꯩꯒ꯭ꯌꯥ ꯀꯔꯤꯅꯣ ꯇꯧꯔꯝꯂꯤꯕꯁꯤꯕꯣ?" ꯅꯣꯡꯌꯥꯏ ꯇꯞꯅ, "ꯃꯦꯝꯆꯥ, ꯂꯥꯡꯒꯅꯨ ꯑꯃꯨꯛꯇ꯫" ꯋꯥꯍꯩꯁꯦ ꯍꯥꯏꯔꯝꯂꯒ ꯅꯣꯡꯌꯥꯏ ꯂꯤꯁꯤꯡꯂꯨꯏꯗ ꯌꯦꯡꯂꯒ, "ꯆꯠꯂꯣ, ꯏꯃꯧꯅ ꯂꯣꯟꯕ ꯆꯥꯗꯣ ꯉꯁꯤꯗꯤ ꯏꯀꯨ ꯊꯛꯅꯤꯡꯉꯤ꯫ ꯏꯃꯧ ꯏꯕꯦꯝꯃ, ꯏꯀꯨꯒꯤ ꯆꯥꯗꯣ ꯂꯣꯜꯂꯛꯎ꯫" ꯂꯤꯁꯤꯡꯂꯨꯏ ꯅꯣꯡꯌꯥꯏꯒꯤ ꯋꯥꯍꯩꯗꯨꯗ ꯃꯨꯟꯅ ꯌꯦꯡꯗꯨꯅ ꯂꯩ꯫ ꯅꯣꯡꯌꯥꯏ ꯑꯃꯨꯛꯀꯁꯨ, "ꯆꯠꯂꯨꯅꯦ ꯅꯪꯕꯨ, ꯏꯀꯨꯒꯤ ꯆꯥ ꯂꯣꯜꯂꯛꯎꯅꯦ꯫" "ꯄꯥꯕꯨꯡ, ꯑꯩ ꯂꯣꯜꯂꯛꯀꯦ, ꯑꯩ ꯆꯥ ꯂꯣꯜꯂꯛꯀꯦ꯫" ꯋꯥꯍꯩꯁꯦ ꯍꯥꯏꯔꯒ ꯆꯥꯛꯈꯨꯝꯂꯣꯝꯗ ꯆꯪꯁꯤꯟꯈ꯭ꯔꯦ꯫ ꯃꯦꯝꯆꯥ ꯃꯥꯒꯤ ꯃꯄꯨꯔꯣꯏꯕ ꯅꯣꯡꯌꯥꯏꯗ ꯑꯉꯛꯄ ꯃꯤꯠꯌꯦꯡ ꯑꯃꯒ ꯂꯣꯏꯅꯅ ꯌꯦꯡꯗꯨꯅ ꯂꯩ, ꯑꯗꯨꯒ ꯇꯞꯅ, "ꯃꯈꯣꯏ ꯑꯩꯒ꯭ꯌꯥ?" "ꯍꯩ, ꯃꯃꯥ, ꯅꯆꯥꯅꯨꯄꯥ ꯍꯜꯂꯛꯄꯒ ꯑꯁꯣꯝꯗꯒꯤ ꯄꯣꯠꯆꯩꯁꯤꯡꯗꯣ ꯂꯣꯏꯅ ꯄꯨꯁꯤꯜꯂꯛꯎ, ꯑꯗꯨꯒ ꯁꯤꯗ ꯄꯨꯟꯅ ꯂꯩꯔꯁꯤꯅꯦ꯫" ꯃꯦꯝꯆꯥ ꯍꯟꯗꯛꯃꯨꯛꯁꯨ ꯄꯤꯔꯥꯡꯒ ꯂꯣꯏꯅꯅ, "ꯃꯈꯣꯏ ꯑꯩꯒ꯭ꯌꯥ?" ꯅꯣꯡꯌꯥꯏ ꯇꯞꯅ, "ꯃꯦꯝꯆꯥ, ꯑꯩ ꯌꯥꯝ ꯂꯥꯜꯂꯦ ꯅꯈꯣꯏꯒꯤ ꯃꯐꯝꯗ꯫ ꯆꯤꯡꯖꯨꯝ ꯂꯥꯏꯖꯒꯨꯝ ꯁꯦꯡꯂꯕ ꯏꯃꯧꯕꯨ ꯑꯩꯅ ꯇꯥꯊꯤ ꯇꯥꯑꯣꯏꯅ ꯇꯧꯔꯨꯔꯤꯕ꯫ ꯑꯩ ꯂꯥꯜꯂꯦ, ꯑꯩ ꯂꯥꯜꯂꯦ ꯃꯦꯝꯆꯥ, ꯑꯩ ꯇꯁꯦꯡꯅ ꯂꯥꯜꯂꯦ꯫" ꯋꯥꯍꯩꯁꯦ ꯍꯥꯏꯔꯒ ꯅꯣꯡꯌꯥꯏ ꯅꯨꯄꯥ ꯑꯣꯏꯔꯕꯁꯨ ꯇꯥꯔꯛꯂꯤꯕ ꯃꯄꯤꯁꯤꯡ ꯑꯗꯨ ꯇꯩꯊꯣꯛꯏ꯫ ꯂꯤꯆꯤꯡꯂꯨꯏ ꯆꯥ ꯂꯣꯟꯕ ꯂꯣꯏꯔꯗꯨꯅ ꯄꯨꯊꯣꯔꯛꯏ, ꯑꯗꯨꯒ ꯅꯣꯡꯌꯥꯏꯗ ꯄꯤꯔꯛꯏ꯫ "ꯄꯥꯕꯨꯡ, ꯆꯥ꯫" ꯅꯣꯡꯌꯥꯏ ꯇꯦꯕꯜꯗ ꯂꯩꯔꯤꯕ ꯆꯥꯗꯨ ꯂꯧꯗꯨꯅ ꯊꯛꯏ, ꯑꯗꯨꯒ, "ꯏꯃꯧꯒꯤ ꯆꯥꯁꯤ ꯍꯥꯎꯏꯅꯦ꯫ ꯑꯁꯨꯛ ꯁꯥꯡꯕ ꯃꯇꯝꯁꯤ ꯑꯩꯅ ꯁꯥꯎꯔꯤꯕꯅꯤ ꯍꯥꯏꯗꯅ ꯏꯃꯧꯒꯤ ꯈꯨꯠ ꯆꯥꯔꯨꯗꯕꯁꯦ꯫ ꯑꯩ ꯂꯥꯜꯂꯝꯂꯦ, ꯏꯄꯥ ꯂꯥꯜꯂꯝꯂꯦ꯫" ꯃꯦꯝꯆꯥ ꯑꯃꯗꯤ ꯂꯤꯆꯤꯡꯂꯨꯏ ꯅꯣꯡꯌꯥꯏꯒꯤ ꯋꯥꯍꯩꯗꯨꯗ ꯄꯤꯔꯥꯡꯂꯛꯇ ꯃꯣꯃꯣꯟ ꯅꯣꯛꯂꯛꯏ꯫ ꯇꯥꯟꯖꯥ ꯆꯥꯅ ꯌꯥꯏꯊꯣꯏꯁꯨ ꯁꯨꯃꯥꯡꯗ ꯒꯥꯔꯤ ꯊꯧꯖꯤꯜꯂꯛꯏ꯫ ꯃꯈꯣꯜ ꯑꯗꯨꯗ ꯂꯤꯆꯤꯡꯂꯨꯏ ꯍꯔꯥꯎꯅ ꯄ꯭ꯔꯕꯞ ꯊꯣꯔꯛꯂꯒ, "ꯇꯥꯝꯆꯥ!" ꯌꯥꯏꯊꯣꯏ ꯒꯥꯔꯤꯗꯒꯤ ꯀꯨꯝꯊꯔꯛꯄꯗ ꯂꯤꯆꯤꯡꯂꯨꯏꯅ ꯌꯨꯝꯖꯥꯎꯗꯒꯤ ꯊꯣꯛꯂꯛꯄꯗꯨ ꯎꯕꯗ ꯍꯥꯏꯐꯦꯠ ꯉꯛꯅ ꯌꯦꯡꯂꯒ ꯂꯩ꯫ ꯂꯤꯆꯤꯡꯂꯨꯏ ꯄ꯭ꯔꯞ ꯄ꯭ꯔꯞ ꯌꯥꯏꯊꯣꯏꯒꯤ ꯃꯅꯥꯛꯇ ꯆꯪꯁꯤꯜꯂꯛꯂꯒ, "ꯇꯥꯝꯆꯥ, ꯑꯩꯅ ꯂꯣꯟꯕ ꯆꯥꯗꯣ ꯄꯥꯕꯨꯡꯅ ꯊꯛꯈ꯭ꯔꯦ꯫ ꯇꯥꯝꯆꯥ, ꯑꯩꯕꯨ ꯄꯥꯕꯨꯡꯅ ꯃꯃꯧ ꯑꯣꯏꯅ ꯂꯧꯁꯤꯜꯂꯦ ꯍꯥꯏꯌꯦ, ꯇꯥꯝꯆꯥ꯫" ꯌꯥꯏꯊꯣꯏ ꯍꯥꯏꯐꯦꯠꯇꯤ ꯉꯛꯏ, ꯑꯗꯨꯕꯨ ꯂꯤꯆꯤꯡꯂꯨꯏꯅ ꯍꯔꯥꯎꯖꯕꯗꯨ ꯎꯕꯗ ꯅꯣꯛꯐꯦꯠ ꯇꯧꯅ ꯅꯨꯄꯤ ꯃꯉꯣꯟꯗ ꯌꯦꯡꯗꯨꯅ ꯂꯩ꯫ ꯅꯣꯡꯌꯥꯏ ꯑꯃꯗꯤ ꯃꯦꯝꯆꯥꯁꯨ ꯃꯉꯣꯟꯗ ꯊꯣꯛꯂꯛꯏ꯫ ꯌꯥꯏꯊꯣꯏ ꯃꯥꯒꯤ ꯃꯄꯥꯕꯨꯡ ꯅꯣꯡꯌꯥꯏꯗ ꯌꯦꯡꯂꯒ ꯂꯩ꯫ ꯅꯣꯡꯌꯥꯏ ꯇꯞꯅ, "ꯆꯠꯂꯣ, ꯅꯨꯃꯤꯗꯥꯡ ꯋꯥꯏꯔꯝ ꯇꯥꯁꯤꯜꯂꯛꯏ꯫ ꯂꯥꯏꯒꯤ ꯁꯦꯕꯥ ꯇꯧꯅꯕ ꯇꯧꯔꯣ꯫ ꯏꯃꯧꯅ ꯉꯁꯤꯗꯤ ꯀꯥꯡꯁꯤ ꯈꯤꯡꯍꯟꯁꯤ꯫" ꯂꯤꯆꯤꯡꯂꯨꯏꯅ, "ꯑꯌꯥ, ꯇꯥꯝꯆꯥ, ꯑꯩ ꯉꯁꯤꯗꯤ ꯀꯥꯡꯁꯤ ꯈꯤꯡꯕ ꯐꯪꯈ꯭ꯔꯅꯤꯀꯣ?" ꯅꯣꯡꯌꯥꯏꯅ, "ꯆꯪꯉꯣ ꯅꯈꯣꯏꯒꯤ ꯀꯥꯗ, ꯑꯗꯨꯒ ꯂꯥꯏꯒꯤ ꯁꯦꯕꯥꯒꯤ ꯐꯤꯔꯣꯜꯗꯨ ꯍꯣꯡꯗꯣꯛꯂꯨꯔꯣ꯫" ꯌꯥꯏꯊꯣꯏ ꯇꯞꯅ ꯁꯪꯒꯣꯏꯔꯣꯝꯗ ꯆꯪꯒꯦ ꯇꯧꯏ꯫ ꯃꯇꯧꯗꯨꯗ ꯅꯣꯡꯌꯥꯏ ꯑꯃꯨꯛꯀꯁꯨ, "ꯅꯪꯒꯤ ꯀꯥ ꯂꯩꯇꯕ꯭ꯔꯥ? ꯍꯥ? ꯅꯪꯒꯤ ꯅꯁꯥꯒꯤ ꯀꯥꯗ ꯆꯪꯉꯣ꯫ ꯁꯪꯒꯣꯏꯒꯤ ꯄꯣꯠꯆꯩꯗꯣ ꯍꯌꯦꯡ ꯑꯉꯥꯡ ꯈꯔ ꯅꯦꯛꯂꯒ ꯊꯥꯡꯗꯣꯛꯍꯟꯁꯤ꯫" ꯋꯥꯍꯩꯗꯨ ꯇꯥꯕꯗ ꯌꯥꯏꯊꯣꯏ ꯅꯣꯛꯐꯦꯠ ꯂꯤꯆꯤꯡꯂꯨꯏꯗ ꯌꯦꯡꯂꯝꯂꯒ ꯌꯨꯝꯖꯥꯎ ꯑꯗꯣꯝꯗ ꯆꯪꯈ꯭ꯔꯦ꯫ ꯃꯦꯝꯆꯥ ꯂꯤꯆꯤꯡꯂꯨꯏꯗ ꯌꯦꯡꯂꯒ, "ꯕꯦꯝꯃ, ꯅꯪꯁꯨ ꯆꯪꯉꯨꯅꯦ꯫ ꯅꯪꯁꯨ ꯂꯥꯏ ꯙꯨꯞ ꯊꯥꯕꯒꯤ ꯐꯤꯔꯣꯜꯗꯣ ꯍꯣꯡꯗꯣꯛꯂꯨꯔꯣꯅꯦ꯫" ꯂꯤꯆꯤꯡꯂꯨꯏ ꯍꯔꯥꯎꯅ ꯎꯪ ꯍꯥꯏꯅ ꯃꯀꯣꯛ ꯅꯣꯝꯂꯒ ꯆꯪꯈ꯭ꯔꯦ꯫ ꯙꯔꯃꯒꯤ ꯄꯜꯗꯒꯤ ꯅꯨꯡꯁꯤꯕꯒꯤ ꯃꯌꯥꯏꯅ ꯀꯜꯂꯤ ꯍꯥꯏꯕꯗꯨ ꯉꯁꯤꯗꯤ ꯃꯌꯦꯛ ꯁꯦꯡꯂꯦ꯫ ꯃꯀꯨꯅ ꯆꯤꯡꯃꯤ ꯇꯥꯡꯈꯨꯜ ꯅꯤꯉꯣꯜ ꯃꯥꯕꯨ ꯃꯃꯧ ꯑꯣꯏꯅ ꯂꯧꯁꯤꯟꯈ꯭ꯔꯦ꯫ ꯈꯤꯡꯍꯟꯈ꯭ꯔꯦ ꯀꯥꯡꯁꯤꯁꯨ, ꯇꯧꯍꯟꯈ꯭ꯔꯦ ꯕ꯭ꯔꯥꯍꯃꯟ ꯏꯃꯨꯡꯒꯤ ꯃꯧ ꯑꯃꯒꯤ ꯃꯊꯧꯗꯥꯡꯁꯨ꯫ ꯅꯨꯄꯤ ꯃꯥꯁꯨ ꯑꯃꯠꯇ ꯁꯣꯏꯗꯅ ꯇꯧꯈ꯭ꯔꯦ ꯃꯟꯗꯤꯔ ꯃꯅꯨꯡꯗ ꯉꯥꯟꯊꯣꯏꯔꯤꯕ ꯃꯕꯦꯝꯃ ꯃꯕꯨꯡꯉꯣ ꯑꯅꯤꯒꯤ ꯁꯦꯕꯥꯁꯨ ꯃꯇꯣꯜ ꯂꯣꯝꯅ ꯐꯪꯖꯈ꯭ꯔꯦ꯫ ꯄꯦꯜꯂꯕ꯭ꯔꯥ ꯁꯦꯕꯥꯗꯨꯅ ꯏꯕꯨꯡꯉꯣ ꯏꯕꯦꯝꯃꯁꯤꯡꯅ ꯃꯣꯃꯣꯟ ꯃꯣꯃꯣꯟ ꯅꯣꯛꯇꯨꯅ ꯌꯦꯡꯕꯗꯤ꯫ ꯑꯗꯨꯕꯨ ꯄꯨꯟꯁꯤꯒꯤ ꯑꯋꯥꯕ ꯇꯥꯡꯀꯛ, ꯅꯨꯡꯉꯥꯏꯕ ꯇꯥꯡꯀꯛ ꯀꯔꯝꯕ ꯃꯇꯝꯗ ꯂꯥꯛꯀꯅꯤ, ꯀꯔꯝꯅ ꯂꯥꯛꯀꯅꯤ ꯍꯥꯏꯕ ꯀꯅꯥꯅꯁꯨ ꯈꯪꯕ ꯉꯝꯕ ꯅꯠꯇꯦ꯫ ꯀꯔꯝꯅꯗꯤ ꯈꯪꯒꯅꯤ ꯅꯣꯡꯗꯝ ꯃꯥꯒꯤ ꯊꯧꯏꯟꯁꯤꯟꯕꯨ? ꯀꯔꯝꯅ ꯇꯥꯏꯕꯪ ꯃꯤꯑꯣꯏꯕ ꯑꯩꯈꯣꯏꯅ ꯈꯪꯒꯅꯤ? ꯑꯌꯨꯛꯀꯤ ꯄꯨꯡ 8ꯃꯨꯛ ꯇꯥꯔꯛꯄ ꯃꯇꯝꯗꯅꯤ ꯌꯥꯏꯊꯣꯏ ꯑꯣꯐꯤꯁ ꯆꯠꯄ ꯅꯪꯅꯕ ꯍꯥꯏꯗꯅ ꯂꯤꯁꯤꯡꯂꯨꯏ ꯆꯥꯛꯈꯨꯝ ꯑꯗꯨꯗ ꯆꯥꯛ ꯀꯟꯅ ꯊꯣꯡꯉꯤ꯫ ꯃꯊꯛꯇꯒꯤ ꯌꯥꯏꯊꯣꯏꯅ ꯀꯧꯔꯛꯏ, "ꯂꯤꯆꯤꯡ, ꯂꯤꯆꯤꯡ, ꯑꯝꯇ ꯂꯥꯛꯀꯦꯔꯣ?" ꯂꯤꯆꯤꯡꯂꯨꯏ ꯃꯦꯝꯆꯥꯗ ꯍꯥꯏꯐꯦꯠ ꯑꯣꯟꯁꯤꯜꯂꯒ, "ꯏꯃꯥ, ꯀꯥꯡꯍꯧꯁꯦ ꯍꯥꯏꯐꯦꯠ ꯌꯦꯡꯕꯤꯔꯝꯒꯦꯔꯥ? ꯇꯝꯆꯥꯒꯤꯁꯦ ꯀ꯭ꯔꯤꯅꯣ ꯑꯝꯇ ꯍꯪꯂꯨꯒꯦ꯫" "ꯍꯣꯏ, ꯍꯣꯏ, ꯆꯠꯂꯨ, ꯆꯠꯂꯨ꯫ ꯀꯔꯤ ꯋꯥꯠꯂꯒꯦꯅ ꯍꯪꯕꯤꯔꯨꯔꯣ꯫" ꯂꯤꯆꯤꯡꯂꯨꯏ ꯆꯥꯛꯈꯨꯝ ꯑꯗꯨꯗꯒꯤ ꯊꯣꯛꯂꯛꯄꯒ ꯃꯄꯥꯟꯗ ꯅꯨꯄꯥ ꯑꯃꯒꯤ ꯈꯣꯟꯖꯦꯜꯗ, "ꯃꯤ ꯂꯩꯕ꯭ꯔꯣ? ꯌꯨꯝꯁꯤꯕꯨ ꯀꯅꯥ ꯀꯅꯥ ꯂꯩꯒꯦ?" ꯂꯤꯆꯤꯡꯂꯨꯏ ꯀꯅꯥꯅꯣ ꯈꯟꯅ ꯁ꯭ꯇꯦꯌꯔ ꯀꯥꯈꯠꯂꯛꯀꯦ ꯇꯧꯔꯝꯕꯗꯒꯤ ꯃꯤꯅ ꯀꯧꯔꯛꯂꯤꯕꯗꯨ ꯈꯨꯝꯅ ꯈꯨꯝꯅ ꯏꯜꯂꯤꯕ ꯐꯤ ꯑꯗꯨ ꯍꯥꯏꯐꯦꯠ ꯁꯦꯝꯖꯤꯜꯂꯒ ꯊꯣꯛꯂꯛꯏ꯫ "ꯂꯩꯌꯦ, ꯂꯩꯌꯦ, ꯀꯅꯥꯅꯣ?" ꯃꯥꯡꯒꯣꯜꯗ ꯂꯦꯞꯂꯒ ꯂꯤꯆꯤꯡꯂꯨꯏ ꯁꯨꯃꯥꯡꯗ ꯂꯩꯊꯣꯛꯇꯨꯅ ꯂꯦꯞꯂꯤꯕ ꯅꯨꯄꯥꯗꯨ ꯇꯥꯅ ꯃꯑꯣꯡꯗ, "ꯀꯅꯥ ꯍꯪꯕꯅꯣ?" ꯂꯩꯊꯣꯛꯇꯨꯅ ꯂꯦꯞꯂꯒ ꯂꯩꯔꯝꯕ ꯅꯨꯄꯥꯗꯨ ꯃꯃꯥꯏ ꯐꯠ ꯂꯩꯁꯤꯜꯂꯛꯂꯒ, "ꯂꯤꯆꯤꯡꯂꯨꯏꯕꯨ?" ꯑꯗꯨꯕꯨ ꯋꯥ ꯃꯈꯥ ꯇꯥꯗ꯭ꯔꯤꯉꯩ ꯂꯦꯞꯈ꯭ꯔꯦ, ꯑꯗꯨꯒ ꯃꯥꯒꯤ ꯃꯃꯥꯡꯗ ꯂꯦꯞꯂꯤꯕ ꯅꯨꯄꯤ ꯃꯉꯣꯟꯗ ꯃꯨꯟꯅ ꯌꯦꯡꯗꯨꯅ ꯂꯩꯈ꯭ꯔꯦ꯫ ꯂꯤꯆꯤꯡꯂꯨꯏꯁꯨ ꯑꯗꯨ ꯃꯉꯥꯏ ꯃꯥꯒꯤ ꯃꯥꯡꯗ ꯂꯦꯞꯂꯤꯕ ꯅꯨꯄꯥꯗꯨꯗ ꯌꯥꯝꯅ ꯉꯛꯄ ꯁꯛꯐꯝ ꯑꯃꯒ ꯂꯣꯏꯅꯅ ꯌꯦꯡꯗꯨꯅ ꯂꯩ꯫ ꯋꯥ ꯃꯆꯦꯠ ꯑꯃꯠꯇ ꯍꯧꯖꯤꯛ ꯐꯥꯎꯕ ꯍꯥꯏꯅꯕ ꯉꯝꯗꯦ꯫ ꯅꯣꯡꯗꯝꯕ ꯃꯥꯅ ꯀꯔꯤꯕꯨ ꯁꯤꯜꯂꯛꯂꯤꯕ? ꯄꯨꯟꯁꯤꯁꯦ ꯑꯗꯨꯃꯛ ꯅꯨꯡꯉꯥꯏꯅ ꯍꯤꯡꯖꯒꯦ ꯍꯥꯏꯕ ꯌꯥꯗꯕꯒꯨꯝ ꯑꯋꯥꯕ ꯑꯃꯗꯤ ꯑꯗꯨꯃꯛ ꯄꯨꯔꯛꯄꯅꯤ꯫ ꯑꯗꯨꯕꯨ ꯋꯥꯐꯝ ꯑꯁꯤ ꯃꯤꯑꯣꯏ ꯈꯨꯗꯤꯡꯃꯛꯀꯤꯗꯤ ꯅꯠꯇꯦ, ꯈꯔꯈꯛꯀꯤ ꯋꯥꯅꯤ꯫ ꯈꯔꯈꯛꯇꯨꯗ ꯑꯩꯈꯣꯏꯁꯨ ꯌꯥꯎꯗꯕ ꯍꯥꯏꯅ ꯂꯥꯏ ꯈꯨꯔꯨꯝꯃꯤꯟꯅꯁꯤ꯫ ꯅꯥꯎꯕ ꯁ꯭ꯀꯨꯜ ꯍꯜꯂꯛꯄꯒꯤ ꯂꯝꯕꯤꯗ ꯂꯥꯞꯇꯛꯅ ꯅꯨꯄꯤ ꯑꯃ ꯀꯅꯥꯒꯨꯝꯕ ꯑꯃ ꯉꯥꯏꯕꯒꯨꯝ ꯆꯦꯞꯊ ꯆꯦꯞꯊ ꯌꯦꯡꯗꯨꯅ ꯂꯩꯔꯤꯕꯗꯨ ꯂꯥꯞꯅ ꯎꯏ꯫ ꯂꯥꯞꯅ ꯎꯕꯅ ꯃꯁꯛꯇꯨ ꯂꯧꯁꯤꯟꯐꯝ ꯈꯪꯗꯦ꯫ ꯑꯁꯨꯝ ꯅꯛꯁꯤꯜꯂꯛꯄꯅ ꯂꯥꯞꯇꯛꯅ ꯂꯦꯞꯂꯝꯂꯤꯕ ꯅꯨꯄꯤꯗꯨ ꯇꯁꯦꯡꯅ ꯃꯌꯦꯛ ꯁꯦꯡꯂꯛꯂꯦ꯫ ꯎꯔꯤ, ꯅꯍꯥꯟꯗ ꯊꯦꯡꯅꯈꯤꯕ ꯅꯨꯄꯤꯗꯨꯅꯤ ꯍꯥꯏꯕꯗꯨ꯫ ꯅꯥꯎꯕ ꯀꯔꯤꯁꯨ ꯈꯟꯗ ꯃꯤ ꯑꯇꯣꯞꯄ ꯉꯥꯏꯔꯤ ꯃꯥꯜꯂꯦ ꯈꯟꯗꯣꯛꯂꯒ ꯑꯗꯨꯃꯛ ꯆꯠꯄ ꯍꯧꯏ꯫ ꯑꯗꯨꯕꯨ ꯈꯪꯍꯧꯗꯦ꯫ ꯅꯨꯄꯤꯗꯨꯒꯤ ꯃꯄꯥ ꯍꯦꯛ ꯂꯥꯟꯕꯒ ꯅꯨꯄꯤꯗꯨ ꯅꯨꯄꯥ ꯃꯃꯨꯠ ꯆꯠꯈ꯭ꯔꯅꯤ ꯃꯇꯥꯒꯨꯝ ꯀꯧꯔꯛꯏ꯫ "ꯀꯩꯅꯣꯝꯇ꯫" ꯅꯥꯎꯕ ꯆꯠꯂꯝꯕꯗꯒꯤ ꯍꯥꯏꯐꯦꯠ ꯑꯣꯟꯊꯣꯛꯂꯒ ꯇꯨꯃꯤꯟ ꯃꯥꯒꯤ ꯅꯥꯀꯟ ꯑꯣꯏꯅ ꯂꯦꯞꯂꯤꯕ ꯅꯨꯄꯤ ꯃꯉꯣꯟꯗ ꯌꯦꯡꯂꯒ, "ꯑꯩꯕꯨꯔꯥ?" ꯉꯥꯟꯊꯣꯏ ꯃꯀꯣꯛ ꯅꯣꯝꯂꯒ, "ꯎꯝ꯫" ꯅꯥꯎꯕ ꯐꯖꯅ ꯅꯨꯄꯤ ꯃꯉꯣꯟꯗ ꯃꯁꯥ ꯄꯨꯝꯕ ꯑꯣꯟꯁꯤꯜꯂꯛꯂꯒ, "ꯀꯩ ꯇꯥꯛꯄꯤꯒꯗꯕ?" ꯉꯥꯟꯊꯣꯏ ꯇꯞꯅ, "ꯅꯍꯥꯟ ꯁꯣꯝꯒꯤ ꯃꯤꯡꯗꯣ ꯈꯪꯖꯍꯧꯗ꯭ꯔꯦ꯫" "ꯑꯣ, ꯑꯩꯒꯤꯅ ꯅꯥꯎꯕ ꯀꯧꯏ꯫" "ꯀ꯭ꯂꯥꯁꯇꯤ?" "12ꯅꯤ꯫ ꯀꯩꯗꯧꯔꯒꯦ?" ꯉꯥꯟꯊꯣꯏ ꯏꯀꯥꯏꯅ, "ꯑꯣ, ꯑꯗꯨꯗꯤ ꯁꯤꯅꯤꯌꯔ ꯑꯣꯏꯔꯦ, ꯗꯗꯥ ꯀꯧꯔꯒꯦꯀꯣ꯫" "ꯍꯣꯏ, ꯍꯣꯏ, ꯑꯗꯨ ꯆꯠꯂꯨꯈꯤꯒꯦ꯫" ꯋꯥꯍꯩꯁꯦ ꯍꯥꯏꯔꯝꯂꯒ ꯆꯥꯏꯈꯠꯄ ꯍꯧꯏ꯫ ꯉꯥꯟꯊꯣꯏ ꯆꯠꯈ꯭ꯔꯤꯕ ꯅꯥꯎꯕꯗ ꯌꯦꯡꯂꯒ ꯃꯊꯟꯇ ꯃꯨꯔꯨꯝ ꯃꯨꯔꯨꯝ ꯁꯣꯜꯂꯤ꯫ "ꯀꯩ ꯅꯨꯄꯥꯅꯣ ꯁꯤꯕꯣ? ꯏꯪꯒꯤꯠ ꯏꯔꯥꯡꯒꯁꯦ ꯑꯝꯇ ꯈꯪꯗ ꯖꯥꯠꯂꯣ?" ꯋꯥꯍꯩꯁꯦ ꯍꯥꯏꯔꯒ ꯃꯥꯁꯨ ꯅꯥꯎꯕꯒꯤ ꯃꯇꯨꯡ ꯑꯣꯏꯔꯞꯅ ꯇꯞꯅ ꯆꯥꯏꯈꯠꯄ ꯍꯧꯈ꯭ꯔꯦ꯫ "ꯌꯨꯝꯁꯤꯕꯨ ꯀꯅꯥ ꯀꯅꯥ ꯂꯩꯒꯦ? ꯃꯤ ꯂꯩꯕ꯭ꯔꯣ?" ꯂꯤꯆꯤꯡꯂꯨꯏ ꯈꯣꯟꯖꯦꯜ ꯑꯗꯨ ꯇꯥꯕꯗ ꯏꯃꯨꯡꯗꯒꯤ, "ꯀꯅꯥ ꯑꯣꯏꯕꯤꯔꯕꯅꯣ?" ꯋꯥꯍꯩꯁꯤ ꯍꯥꯏꯔꯒ ꯃꯥꯅ ꯏꯜꯂꯤꯕ ꯐꯤ ꯑꯗꯨ ꯐꯖꯅ ꯁꯦꯝꯖꯤꯜꯂꯒ ꯊꯣꯛꯂꯛꯏ꯫ ꯑꯗꯨꯒ ꯃꯥꯡꯒꯣꯜꯗ ꯂꯦꯞꯂꯒ ꯁꯨꯃꯥꯡꯗ ꯑꯣꯟꯊꯣꯛꯇꯨꯅ ꯂꯦꯞꯂꯤꯕ ꯅꯨꯄꯥꯗꯨ ꯌꯦꯡꯂꯒ, "ꯀꯅꯥ ꯍꯪꯕꯤꯕꯅꯣ?" ꯈꯣꯟꯖꯦꯜ ꯑꯗꯨꯗ ꯇꯨꯡ ꯑꯣꯟꯊꯣꯛꯂꯒ ꯂꯦꯞꯂꯝꯕ ꯅꯨꯄꯥꯗꯨ ꯂꯤꯆꯤꯡꯂꯨꯏꯗ ꯌꯦꯡꯂꯛꯏ꯫ ꯑꯗꯨꯕꯨ ꯀꯨꯏꯍꯧꯗꯦ, ꯃꯆꯤꯟꯗꯒꯤ ꯍꯔꯥꯎꯅ, "ꯂꯤꯆꯤꯡꯂꯨꯏ!" ꯂꯤꯆꯤꯡꯂꯨꯏ ꯅꯨꯄꯥꯗꯨꯗ ꯃꯨꯟꯅ ꯌꯦꯡꯗꯨꯅ ꯂꯩ꯫ ꯃꯤꯠꯌꯦꯡ ꯑꯗꯨ ꯀꯅꯥꯅꯣ ꯈꯪꯗꯕꯒꯤ ꯃꯤꯠꯌꯦꯡ ꯅꯠꯇꯦ꯫ ꯍꯥꯟꯅ ꯈꯪꯈ꯭ꯔꯕ ꯃꯤꯑꯣꯏ ꯑꯣꯏꯕꯒꯤ ꯋꯥꯈꯜꯗ ꯀꯔꯝꯅ ꯍꯥꯏꯕ ꯋꯥꯍꯪꯁꯤꯒ ꯂꯣꯏꯅꯅ ꯌꯦꯡꯕ ꯃꯤꯠꯌꯦꯡꯅꯤ꯫ ꯅꯣꯛꯃꯤ ꯅꯣꯛꯃꯤ ꯁꯨꯃꯥꯡꯗꯨꯗ ꯂꯦꯞꯂꯤꯕ ꯅꯨꯄꯥꯗꯨꯗ ꯌꯦꯡꯂꯒ ꯁꯣꯟꯊꯥꯡꯅꯅ, ꯍꯦꯟ?" ꯃꯥꯅꯤ, ꯅꯨꯄꯥ ꯃꯥꯗꯨ ꯑꯇꯩ ꯀꯅꯥꯁꯨ ꯅꯠꯇꯦ, ꯍꯦꯟ ꯀꯥꯃꯩꯅꯤ꯫ ꯍꯦꯟ ꯀꯥꯃꯩ ꯂꯤꯆꯤꯡꯂꯨꯏꯕꯨ ꯎꯕꯗ ꯍꯔꯥꯎꯅ ꯄ꯭ꯔꯞ ꯄ꯭ꯔꯞ ꯃꯥꯡꯒꯣꯜ ꯑꯗꯨꯗ ꯀꯥꯈꯠꯂꯛꯂꯒ ꯅꯨꯄꯤ ꯃꯥꯕꯨ ꯃꯊꯥꯗ ꯆꯦꯠ ꯆꯦꯠ ꯀꯣꯟꯖꯒꯦ ꯇꯧꯏ꯫ ꯑꯗꯨꯕꯨ ꯅꯨꯄꯤ ꯃꯥꯕꯨ ꯌꯧꯔꯝꯗꯥꯏ ꯆꯞ ꯂꯦꯞꯈ꯭ꯔꯦ꯫ ꯑꯗꯨꯒ ꯂꯤꯆꯤꯡꯂꯨꯏꯗ ꯃꯨꯟꯅ ꯌꯦꯡꯗꯨꯅ ꯂꯩꯔꯤ꯫ ꯎꯔꯦ, ꯅꯨꯄꯤ ꯃꯥꯅ ꯃꯩꯇꯩ ꯃꯧ ꯑꯃꯒꯤ ꯐꯤꯖꯦꯠ ꯂꯩꯇꯦꯡꯂꯗꯨꯅ ꯅꯥꯇꯣꯟꯗ ꯆꯟꯗꯣꯟ ꯁꯤꯔꯤ ꯍꯥꯞꯇꯨꯅ ꯃꯀꯣꯛ ꯍꯥꯏꯐꯦꯠ ꯈꯨꯝꯗꯨꯅ ꯂꯦꯞꯂꯝꯕꯗꯨ ꯎꯕꯗ ꯍꯦꯟ ꯀꯥꯃꯩ ꯆꯪꯁꯤꯟꯕ ꯉꯝꯗ꯭ꯔꯦ꯫ ꯅꯨꯄꯤ ꯃꯥꯕꯨ ꯃꯨꯟꯅ ꯌꯦꯡꯗꯨꯅ ꯂꯩ꯫ ꯂꯤꯆꯤꯡꯂꯨꯏꯁꯨ ꯃꯔꯥꯜ ꯂꯩꯔꯕꯤ ꯑꯃꯒꯨꯝ ꯋꯥ ꯑꯃꯠꯇ ꯍꯥꯏꯕ ꯉꯝꯗ ꯇꯨꯃꯤꯟ ꯂꯨꯛꯊꯗꯨꯅ ꯂꯩ꯫ ꯏꯃꯨꯡꯗꯒꯤ ꯃꯦꯝꯆꯥꯅꯁꯨ ꯃꯤ ꯂꯥꯛꯈꯤꯕ ꯃꯥꯜꯂꯦ ꯍꯥꯏꯗꯅ ꯆꯥꯛꯈꯨꯝꯗꯒꯤ ꯂꯤꯆꯤꯡꯂꯨꯏꯕꯨ ꯀꯧꯔꯒ ꯊꯣꯛꯂꯛꯏ꯫ "ꯕꯦꯝꯃ, ꯀꯅꯥꯅꯣꯅꯦ ꯂꯥꯛꯂꯤꯕꯕꯣ?" ꯃꯪꯗꯨꯅ ꯂꯩꯅꯔꯝꯂꯤꯕ ꯑꯅꯤꯗꯨ ꯃꯦꯝꯆꯥꯒꯤ ꯈꯣꯟꯖꯦꯜ ꯑꯗꯨꯗ ꯒ꯭ꯌꯥꯟ ꯈꯪꯂꯥꯛ ꯂꯥꯛꯏ꯫ ꯍꯦꯟ ꯀꯥꯃꯩ ꯈꯔ ꯆꯠꯊꯣꯛꯇꯨꯅ ꯂꯦꯞꯂꯒ ꯂꯩ꯫ ꯃꯦꯝꯆꯥ ꯃꯄꯥꯟ ꯊꯣꯛꯂꯛꯇꯨꯅ ꯍꯦꯟ ꯀꯥꯃꯩꯅ ꯂꯦꯞꯂꯤꯕꯗꯨ ꯎꯕꯗ, "ꯏꯕꯨꯡꯉꯣ, ꯀꯅꯥ?" ꯍꯦꯟ ꯀꯥꯃꯩ ꯃꯊꯃꯣꯏꯗ ꯂꯨꯝꯊꯔꯛꯂꯤꯕꯗꯨ ꯈꯪꯖꯤꯜꯂꯒ ꯅꯣꯛꯐꯦꯠ ꯇꯧꯅ, "ꯏꯃꯥ, ꯑꯩ ꯂꯤꯆꯤꯡꯂꯨꯏꯒꯤ ꯃꯃꯥꯟꯅꯕꯅꯦ꯫" ꯃꯦꯝꯆꯥ ꯋꯥꯍꯩꯗꯨ ꯇꯥꯕꯗ ꯅꯣꯛꯂꯒ, "ꯍꯩꯃꯥ, ꯍꯩꯃꯥ, ꯏꯃꯧꯒꯤ ꯃꯃꯥꯟꯅꯕ ꯑꯣꯏꯔꯦ, ꯆꯪꯉꯧ, ꯆꯪꯉꯧ꯫" ꯑꯃꯨꯛ ꯂꯦꯞꯇꯨꯅ ꯂꯩꯔꯤꯕ ꯂꯤꯆꯤꯡꯂꯨꯏꯗ ꯑꯣꯟꯁꯤꯜꯂꯒ, "ꯅꯃꯥꯟꯅꯕ ꯂꯥꯛꯏꯁꯦ ꯐꯝꯃꯨꯒ ꯍꯥꯏꯌꯨꯅꯦ ꯏꯕꯦꯝꯃ ꯅꯪꯕꯣ, ꯀꯔꯤꯅꯣ ꯃꯁꯤꯕꯣ?" ꯃꯦꯝꯆꯥ ꯍꯦꯟ ꯀꯥꯃꯩꯗ ꯑꯃꯨꯛ ꯑꯣꯟꯁꯤꯜꯂꯒ, "ꯆꯪꯉꯣ, ꯆꯪꯉꯣ ꯏꯕꯨꯡꯉꯣ, ꯆꯥꯒ ꯊꯛꯈꯤꯁꯤ꯫" ꯍꯦꯟ ꯀꯥꯃꯩ ꯅꯣꯛꯇ ꯌꯥꯗꯒꯨꯝ ꯅꯣꯛꯂꯒ, "ꯎꯝ꯫" ꯋꯥꯍꯩꯁꯤ ꯍꯥꯏꯔꯒ ꯍꯥꯏꯐꯦꯠ ꯈꯣꯡꯎꯞꯇꯨ ꯂꯧꯊꯣꯛꯏ꯫ ꯃꯦꯝꯆꯥ ꯍꯦꯟ ꯀꯥꯃꯩꯅ ꯈꯣꯡꯎꯞ ꯂꯧꯊꯣꯛꯈꯤꯕꯗꯨ ꯎꯕꯗ, "ꯌꯥꯔꯦꯅꯦ ꯅꯪꯕꯣ, ꯂꯧꯊꯣꯛꯇ꯭ꯔꯁꯨ꯫" "ꯌꯥꯅꯤꯗ ꯏꯃꯥ꯫" ꯋꯥꯍꯩꯁꯤ ꯍꯥꯏꯔꯒ ꯏꯃꯨꯡꯗ ꯆꯪꯂꯛꯇꯨꯅ ꯁꯣꯐꯥꯗ ꯇꯞꯅ ꯐꯝꯊꯔꯛꯏ꯫ ꯂꯤꯆꯤꯡꯂꯨꯏꯁꯨ ꯇꯞꯅ, "ꯅꯪ ꯑꯗꯨꯝ ꯐꯝꯃꯨꯀꯣ, ꯑꯩ ꯆꯥ ꯂꯣꯜꯂꯛꯀꯦ꯫" ꯋꯥꯍꯩꯁꯤ ꯍꯥꯏꯔꯒ ꯆꯥꯛꯈꯨꯝꯗ ꯆꯪꯒꯦ ꯇꯧꯏ꯫ ꯑꯗꯨꯕꯨ ꯌꯥꯏꯊꯣꯏ ꯁ꯭ꯇꯦꯌꯔꯗ ꯀꯨꯝꯊ ꯀꯨꯝꯊꯅ ꯃꯥꯒꯤ ꯁꯥꯔꯠꯀꯤ ꯀꯣꯂꯔꯗꯨ ꯍꯥꯏꯐꯦꯠ ꯁꯦꯝꯂꯒ, "ꯂꯤꯆꯤꯡ꯫" ꯂꯤꯆꯤꯡꯂꯨꯏꯁꯨ ꯆꯪꯒꯦ ꯇꯧꯔꯝꯕꯗꯒꯤ ꯌꯥꯏꯊꯣꯏꯅ ꯀꯧꯔꯛꯄꯗꯨꯗ ꯌꯥꯏꯊꯣꯏꯗ ꯌꯦꯡꯂꯒ, "ꯀ꯭ꯔꯤ ꯍꯥꯏꯒꯦꯔꯥ ꯇꯝꯆꯥ?" ꯌꯥꯏꯊꯣꯏ ꯃꯈꯥ ꯍꯦꯛ ꯌꯧꯕꯒ ꯁꯣꯐꯥꯗ ꯍꯦꯟ ꯀꯥꯃꯩ ꯐꯝꯗꯨꯅ ꯂꯩꯔꯝꯕꯗꯨ ꯎꯕꯗ ꯏꯉꯛ ꯉꯛꯅ, "ꯑꯦ, ꯍꯦꯟ, ꯅꯨꯡꯉꯥꯏꯔꯤꯕꯣ?" ꯍꯦꯟ ꯀꯥꯃꯩ ꯅꯣꯛꯐꯦꯠ ꯇꯧꯔꯒ, "ꯍꯣꯏ ꯗꯣꯛꯇꯔ, ꯅꯨꯡꯉꯥꯏꯔꯤ ꯍꯥꯏꯕ ꯇꯥꯕꯅꯤ꯫" ꯌꯥꯏꯊꯣꯏ ꯂꯤꯆꯤꯡꯂꯨꯏꯗ ꯑꯣꯟꯁꯤꯜꯂꯒ, ꯆꯥꯛ ꯂꯣꯏꯔꯕꯣ? ꯂꯣꯏꯔꯗꯤ ꯊꯤꯔꯝꯃꯣ꯫" ꯋꯥꯍꯩꯁꯦ ꯍꯥꯏꯔꯝꯂꯒ ꯁꯣꯐꯥꯔꯣꯝꯗ ꯆꯪꯁꯤꯜꯂꯛꯇꯨꯅ ꯐꯝꯂꯒ, "ꯀꯔꯤ ꯀꯔꯤ ꯍꯣꯠꯅꯔꯤꯒꯦ?" "ꯈꯪꯗꯦꯗ ꯗꯣꯛꯇꯔ, ꯑꯩꯒꯤꯕꯨ ꯑꯗꯨꯝ ꯁꯥꯟꯅꯔꯤꯁꯤꯅꯤ꯫" "ꯆꯥ ꯅꯨꯡꯒ ꯇꯧꯗ꯭ꯔꯕꯣ ꯅꯣꯏꯕꯣ?" ꯋꯥꯍꯩꯁꯦ ꯍꯥꯏꯔꯒ ꯂꯤꯆꯤꯡꯂꯨꯏꯗ ꯑꯣꯟꯁꯤꯜꯂꯒ, "ꯂꯤꯆꯤꯡ, ꯍꯦꯟꯒꯤ ꯆꯥꯒ ꯇꯧꯅꯤ ꯅꯪꯕꯣ? ꯅꯃꯥꯟꯅꯕ ꯂꯨꯅ ꯇꯤꯟꯅꯕꯁꯤ ꯂꯥꯛꯑꯒ ꯀꯩꯝ ꯄꯤꯖꯔꯣꯏ ꯍꯥꯏꯔꯣ?" ꯌꯥꯏꯊꯣꯏ ꯍꯦꯟ ꯀꯥꯃꯩꯗ ꯑꯣꯟꯁꯤꯜꯂꯛꯂꯒ, "ꯀꯃꯥꯏ ꯀꯃꯥꯏ ꯇꯧꯔꯤꯒꯦ?" ꯂꯤꯆꯤꯡꯂꯨꯏ ꯆꯥꯛꯈꯨꯝꯗ ꯆꯪꯉꯛꯏ, ꯑꯗꯨꯒ ꯇꯨꯃꯤꯟ ꯂꯦꯞꯂꯒ ꯃꯪꯗꯨꯅ ꯂꯩ꯫ ꯑꯗꯨꯕꯨ ꯃꯦꯝꯆꯥꯒꯤ ꯈꯣꯟꯖꯦꯜ ꯑꯗꯨꯅ ꯒ꯭ꯌꯥꯟ ꯑꯃꯨꯛ ꯂꯥꯛꯍꯜꯂꯔꯦ꯫ "ꯏꯕꯦꯝꯃ, ꯆꯥ ꯊꯥꯡꯒꯠꯂꯕ꯭ꯔꯣ?" "ꯏꯃꯥ, ꯊꯥꯡꯒꯠꯈ꯭ꯔꯦ꯫" "ꯀꯗꯥꯏ ꯀꯗꯥꯏ? ꯏꯕꯨꯡꯉꯣꯒꯤ ꯆꯥꯛꯇꯣ ꯏꯃꯥ ꯊꯤꯗꯣꯛꯄꯤꯔꯒꯦ, ꯑꯗꯨꯒꯅꯦ ꯏꯪꯍꯟꯅꯅꯕ꯫" ꯂꯤꯆꯤꯡꯂꯨꯏ ꯆꯥꯗꯨ ꯂꯣꯟꯅ ꯂꯣꯟꯅ, "ꯍꯣꯏ ꯏꯃꯥ꯫" ꯂꯤꯆꯤꯡꯂꯨꯏ ꯆꯥꯗꯨ ꯂꯣꯟꯕ ꯂꯣꯏꯔꯗꯨꯅ ꯍꯩꯔꯒ ꯄꯨꯊꯣꯔꯛꯏ, ꯑꯗꯨꯒ ꯇꯞꯅ ꯌꯥꯏꯊꯣꯏ ꯑꯃꯗꯤ ꯍꯦꯟꯀꯥꯃꯩ ꯑꯅꯤꯒꯤ ꯃꯃꯥꯡꯗ ꯂꯩꯔꯤꯕ ꯇꯦꯕꯜ ꯑꯗꯨꯗ ꯇꯞꯅ ꯊꯝꯃꯤ꯫ ꯌꯥꯏꯊꯣꯏ ꯋꯥꯔꯤ ꯁꯥꯟꯅꯔꯝꯕꯗꯒꯤ ꯍꯦꯟꯀꯥꯃꯩꯗ ꯑꯣꯟꯁꯤꯜꯂꯛꯂꯒ, "ꯍꯦꯟ, ꯉꯥꯏꯍꯥꯛ ꯐꯝꯃꯨꯈꯣꯀꯣ, ꯑꯩ ꯑꯣꯐꯤꯁ ꯆꯠꯅꯕ ꯑꯝꯇ ꯂꯣꯏꯁꯤꯜꯂꯨꯈꯤꯒꯦ꯫" ꯍꯦꯟꯀꯥꯃꯩ ꯅꯣꯛꯐꯦꯠ ꯇꯧꯅ, "ꯍꯣꯏ꯫" ꯌꯥꯏꯊꯣꯏ ꯇꯞꯅ ꯍꯧꯒꯠꯂꯛꯂꯒ ꯂꯤꯆꯤꯡꯂꯨꯏꯗ ꯑꯣꯟꯁꯤꯜꯂꯒ ꯅꯣꯛꯐꯦꯠ ꯇꯧꯅ, "ꯀꯨꯏꯅ ꯊꯦꯡꯅꯔꯨꯗ꯭ꯔꯕ ꯅꯃꯥꯟꯅꯕ ꯂꯥꯛꯏꯁꯦ, ꯉꯥꯏꯍꯥꯛ ꯋꯥꯔꯤ ꯁꯥꯟꯅꯍꯧꯔꯣ꯫" ꯋꯥꯍꯩꯁꯦ ꯍꯥꯏꯔꯝꯂꯒ ꯌꯥꯏꯊꯣꯏ ꯆꯥꯛꯈꯨꯝꯂꯣꯝꯗ ꯆꯪꯈ꯭ꯔꯦ꯫ ꯂꯤꯆꯤꯡꯂꯨꯏ ꯇꯞꯅ ꯍꯦꯟꯀꯥꯃꯩꯒꯤ ꯅꯥꯀꯟꯗ ꯊꯥꯔꯤꯕ ꯁꯤꯡꯒꯜ ꯁꯣꯐꯥꯗꯨꯗ ꯇꯞꯅ ꯐꯝꯊꯔꯛꯏ꯫ ꯍꯦꯟꯀꯥꯃꯩ ꯅꯨꯄꯤ ꯃꯉꯣꯟꯗ ꯍꯥꯏꯐꯦꯠ ꯌꯦꯡꯂꯛꯏ꯫ ꯑꯅꯤꯃꯛ ꯉꯥꯏꯍꯥꯛꯇꯤ ꯋꯥ ꯂꯥꯡ ꯉꯥꯡꯅꯗꯦ, ꯇꯨꯃꯤꯟ ꯇꯨꯃꯤꯟ ꯂꯩꯅꯩ꯫ ꯑꯗꯨꯕꯨ ꯂꯤꯆꯤꯡꯂꯨꯏ ꯑꯁꯦꯛꯄꯗꯨ ꯊꯨꯒꯥꯏꯔꯛꯏ꯫ "ꯆꯥꯛ ꯄꯥꯏꯁꯤ꯫" ꯍꯥꯏꯐꯦꯠ ꯂꯤꯆꯤꯡꯂꯨꯏꯗ ꯌꯦꯡꯂꯒ ꯌꯥꯝ ꯑꯇꯞꯄ ꯈꯣꯟꯖꯦꯜꯗ, "ꯅꯨꯡꯉꯥꯏꯔꯤꯕ꯭ꯔꯥ?" ꯂꯤꯆꯤꯡꯂꯨꯏ ꯀꯔꯤꯁꯨ ꯈꯨꯝꯗꯦ, ꯇꯨꯃꯤꯟꯅ ꯑꯗꯨꯃꯛ ꯂꯩ꯫ ꯍꯦꯟꯀꯥꯃꯩ ꯑꯃꯨꯛꯀꯁꯨ ꯇꯞꯅ, "ꯈꯨꯝꯅꯤꯡꯗ꯭ꯔꯕ꯭ꯔꯥ ꯑꯩꯅ ꯍꯪꯕꯁꯦ? ꯍꯥꯏꯅꯤꯡꯗ꯭ꯔꯕ꯭ꯔꯥ ꯅꯪꯒꯤ ꯄꯥꯎꯈꯨꯝꯗꯣ?" ꯂꯤꯆꯤꯡꯂꯨꯏ ꯇꯞꯅ, "ꯅꯨꯡꯉꯥꯏꯔꯤ꯫" ꯍꯦꯟꯀꯥꯃꯩ ꯂꯤꯆꯤꯡꯂꯨꯏꯒꯤ ꯋꯥꯍꯩꯗꯨꯗ ꯅꯣꯛꯐꯦꯠ ꯇꯧꯅ, "ꯅꯪꯅ ꯅꯨꯡꯉꯥꯏ ꯍꯥꯏꯕꯁꯦ ꯑꯩꯒꯤ ꯊꯃꯣꯏꯅ ꯄꯦꯜꯂꯦ꯫" ꯂꯤꯆꯤꯡꯂꯨꯏ ꯇꯞꯅ ꯍꯦꯟꯀꯥꯃꯩꯗ ꯌꯦꯡꯉꯤ꯫ ꯃꯥ ꯃꯄꯤ ꯏꯔꯥꯁꯨ ꯆꯦꯜꯂꯛꯏ, ꯑꯗꯨꯒ ꯈꯥꯡꯖꯤꯜꯂꯒ, "ꯃꯇꯝ ꯑꯁꯨꯛ ꯁꯥꯡꯕꯁꯦ ꯅꯪ ꯀꯗꯥꯏꯗ ꯂꯩꯒꯦ? ꯍꯦꯟꯀꯥꯝꯃꯩ ꯇꯞꯅ, "ꯅꯪꯗꯤ ꯂꯣꯟꯁꯨ ꯈꯣꯏꯕꯤꯗ꯭ꯔꯦꯅꯦ꯫" ꯂꯤꯆꯤꯡꯂꯨꯏ ꯑꯃꯨꯛꯀꯁꯨ, "ꯀꯔꯥꯏꯗ ꯂꯩꯕꯤꯒꯦ ꯍꯥꯏꯕꯅꯤ?" ꯍꯦꯟꯀꯥꯝꯃꯩ ꯇꯞꯅ, "ꯈꯪꯂꯨꯔꯅꯨꯗ, ꯀꯥꯟꯅꯔꯔꯣꯏ꯫" ꯂꯤꯆꯤꯡꯂꯨꯏ ꯍꯦꯟꯀꯥꯝꯃꯩꯒꯤ ꯋꯥꯍꯩꯗꯨꯗ ꯇꯨꯃꯤꯟꯅ ꯂꯩ꯫ ꯇꯦꯕꯜ ꯃꯊꯛꯇ ꯂꯩꯔꯤꯕ ꯆꯥ ꯀꯞꯇꯨ ꯇꯞꯅ ꯂꯧꯈꯠꯂꯒ ꯁꯤꯞ ꯑꯃ ꯆꯤꯡꯏ, ꯑꯗꯨꯒ ꯑꯃꯨꯛ ꯆꯨꯝꯅ ꯐꯝꯂꯒ, "ꯑꯩ ꯆꯠꯅꯕ ꯇꯧꯈ꯭ꯔꯒꯦ꯫" ꯂꯤꯆꯤꯡꯂꯨꯏ ꯈꯥꯝꯂꯨꯕꯁꯨ ꯉꯝꯗ ꯇꯞꯅ ꯍꯧꯒꯠꯂꯛꯂꯒ ꯍꯦꯟꯀꯥꯝꯃꯩꯒ ꯂꯣꯏꯅꯅ ꯃꯄꯥꯟ ꯊꯣꯛꯂꯛꯏ꯫ "ꯌꯥꯝ ꯐꯖꯩꯀꯣ, ꯃꯤꯇꯩꯒꯤ ꯃꯧꯒꯤ ꯐꯤꯖꯣꯜ ꯁꯦꯠꯄꯁꯦ ꯅꯉꯣꯟꯗ꯫" ꯋꯥꯍꯩꯁꯦ ꯍꯥꯏꯔꯒ ꯇꯞꯅ ꯇꯨꯡ ꯍꯥꯏꯐꯦꯠ ꯑꯣꯟꯊꯣꯛꯂꯒ ꯂꯤꯆꯤꯡꯂꯨꯏꯗ ꯌꯦꯡꯂꯛꯏ, ꯑꯗꯨꯒ ꯑꯃꯨꯛꯁꯨ ꯇꯞꯅ, "ꯆꯠꯄꯤꯈ꯭ꯔꯒꯦꯀꯣ꯫" ꯋꯥꯍꯩꯁꯦ ꯍꯥꯏꯔꯝꯂꯒ ꯍꯦꯟꯀꯥꯝꯃꯩ ꯒꯦꯠꯂꯣꯝꯗ ꯊꯣꯛꯈ꯭ꯔꯦ꯫ ꯂꯤꯆꯤꯡꯂꯨꯏ ꯊꯣꯛꯈ꯭ꯔꯤꯕ ꯍꯦꯟꯀꯥꯝꯃꯩꯗ ꯌꯦꯡꯂꯒ ꯇꯞꯅ ꯃꯤꯠꯂꯨꯗꯒꯤ ꯄꯤꯔꯥꯡ ꯁꯤꯟꯊꯔꯛꯏ꯫ ꯑꯗꯨꯕꯨ ꯇꯩꯊꯣꯛꯈ꯭ꯔꯦ ꯏꯜꯂꯤꯕ ꯐꯤꯖꯤꯗꯨꯅ ꯌꯥꯔꯣꯏ ꯀꯞꯄ, ꯌꯥꯔꯣꯏ, ꯃꯇꯝ ꯍꯦꯟꯈ꯭ꯔꯦ ꯍꯥꯏꯅ꯫ ꯆꯤꯡꯌꯥꯒꯤ ꯃꯤ ꯂꯩꯅꯗꯕ ꯌꯨꯝ ꯑꯗꯨꯗꯒꯤ ꯊꯕꯥ ꯌꯥꯝ ꯍꯩꯅꯗꯕ ꯃꯑꯣꯡꯗ ꯃꯁꯝ ꯃꯅꯥ ꯏꯐꯥ ꯐꯥꯗꯨꯅ ꯂꯤꯠꯂꯤꯕ ꯐꯨꯔꯤꯠ ꯑꯗꯨ ꯍꯥꯏꯐꯦꯠ ꯁꯦꯝꯖꯤꯜꯂꯒ ꯃꯄꯥꯟꯗ ꯊꯣꯛꯂꯛꯏ꯫ ꯃꯥꯒꯤ ꯍꯦꯛ ꯃꯇꯨꯡ ꯑꯣꯏꯅ ꯅꯨꯄꯥ ꯑꯍꯨꯝ ꯑꯃꯁꯨ ꯐꯨꯔꯤꯠꯁꯤꯡꯗꯨ ꯁꯦꯝꯖꯤꯟ ꯁꯦꯝꯖꯤꯟꯅ ꯃꯄꯥꯟ ꯊꯣꯛꯂꯛꯏ꯫ ꯊꯕꯥ ꯁꯣꯔ ꯑꯁꯥꯡꯕ ꯑꯃ ꯍꯣꯟꯗꯣꯛꯂꯒ ꯇꯞꯅ ꯅꯨꯄꯥꯁꯤꯡꯗꯨꯗ ꯌꯦꯡꯂꯒ, "ꯅꯈꯣꯏꯒꯤ ꯑꯄꯥꯝꯕꯗꯤ ꯑꯩꯅ ꯄꯤꯔꯕꯅꯤꯅ ꯑꯩꯒꯤꯁꯨ ꯑꯄꯥꯝꯕꯗꯣ ꯅꯈꯣꯏꯅ ꯐꯪꯍꯟꯕ ꯇꯥꯕ꯫" ꯅꯨꯄꯥ ꯑꯍꯨꯝꯗꯨꯒꯤ ꯃꯔꯛꯇꯒꯤ ꯑꯃꯅ, "ꯑꯁ, ꯀꯥꯎꯉꯝꯗ꯭ꯔꯦ ꯉꯔꯥꯡꯒꯤ ꯑꯍꯤꯡꯁꯤꯗꯤ꯫" ꯊꯕꯥꯅ, "ꯑꯩꯗꯤ ꯑꯗꯨ ꯑꯗꯥ ꯈꯪꯗꯦ꯫ ꯑꯩꯒꯤ ꯑꯄꯥꯝꯕꯗꯣ ꯀꯔꯝꯕ ꯃꯇꯝꯗ ꯄꯤꯒꯅꯤ ꯍꯥꯏꯕꯗꯣ ꯍꯥꯏꯔꯛꯑꯣ꯫" ꯅꯨꯄꯥꯗꯨ ꯊꯕꯥꯗ ꯌꯥꯝ ꯍꯩꯅꯗꯕ ꯃꯤꯠꯌꯦꯡ ꯑꯃ ꯌꯦꯡꯂꯒ, "ꯊꯕꯛꯇꯨꯕꯨꯗꯤ ꯉꯁꯤ ꯅꯣꯡ ꯅꯤꯅꯤꯁꯤꯗ ꯁꯣꯏ ꯄꯥꯡꯊꯣꯛꯀꯅꯤ꯫ ꯑꯗꯣ ꯉꯔꯥꯡꯒꯤꯗꯨꯅꯕꯨ ꯀꯣꯟꯅꯔꯣꯏ꯫ ꯑꯍꯦꯟꯕ ꯀꯔꯝ ꯀꯥꯟꯗ ꯄꯤꯒꯅꯤ?" "ꯊꯕꯛꯇꯨꯅ ꯃꯥꯏ ꯄꯥꯛꯄ ꯅꯨꯃꯤꯠꯇ ꯑꯋꯥꯠꯄꯗꯣ ꯑꯩ ꯄꯤꯒꯦ꯫" ꯋꯥꯍꯩꯁꯦ ꯍꯥꯏꯔꯝꯂꯒ ꯃꯥꯒꯤ ꯒꯥꯔꯤꯗꯨ ꯊꯧꯗꯨꯅ ꯆꯠꯈ꯭ꯔꯦ꯫ ꯑꯁꯨꯝ ꯒꯥꯔꯤꯗꯨ ꯊꯧꯔꯛꯄꯅ ꯃꯌꯨꯝ ꯌꯧꯔꯗꯨꯅ ꯁꯨꯃꯥꯡꯗ ꯒꯥꯔꯤꯗꯨ ꯈꯥꯝꯂꯝꯂꯒ ꯏꯃꯨꯡꯗ ꯆꯪꯂꯛꯄꯗ ꯃꯍꯥꯛꯀꯤ ꯃꯃꯥꯗꯨ ꯁꯣꯐꯥꯗ ꯇꯤꯚꯤ ꯌꯦꯡꯗꯨꯅ ꯐꯝꯂꯝꯃꯤ꯫ ꯃꯆꯥ ꯎꯕꯗ, "ꯉꯔꯥꯡ ꯀꯗꯥꯏ ꯆꯠꯂꯨꯒꯦ ꯅꯪꯕꯣ?" ꯃꯥꯅꯤ, ꯊꯕꯥꯒꯤ ꯃꯃꯥꯁꯨ ꯃꯆꯥꯒ ꯆꯞ ꯃꯥꯟꯅꯕꯅꯤ, ꯑꯗꯨꯅ ꯃꯆꯥꯅ ꯑꯍꯤꯡ ꯍꯜꯂꯛꯇꯕ ꯑꯣꯏꯔꯕꯁꯨ ꯀꯔꯤꯝꯇ ꯊꯤꯖꯤꯟꯗꯦ꯫ ꯊꯕꯥ ꯃꯃꯥꯅ ꯍꯪꯂꯤꯕꯗꯨ ꯈꯨꯝꯗ ꯃꯥꯒꯤ ꯀꯥꯗ ꯄ꯭ꯔꯞ ꯄ꯭ꯔꯞ ꯆꯪꯁꯤꯜꯂꯛꯂꯒ ꯐꯃꯨꯡꯗ ꯂꯣꯡꯅ ꯍꯤꯞꯊꯩ, ꯑꯗꯨꯒ ꯃꯆꯤꯟꯅ ꯇꯞꯅ ꯁꯣꯜꯂꯤ꯫ "ꯑꯩꯅ ꯂꯣꯠꯀꯦꯅ ꯂꯣꯠꯄꯅꯤ, ꯍꯧꯖꯤꯛꯇꯤ ꯑꯩꯒꯤ ꯃꯇꯝ ꯑꯃꯨꯛ ꯌꯧꯔꯛꯂꯦ꯫" ꯋꯥꯍꯩꯁꯤ ꯍꯥꯏꯔꯒ ꯃꯊꯟꯇ ꯀꯟꯅ ꯀꯟꯅ ꯅꯣꯛꯏ꯫ ꯅꯨꯃꯤꯗꯥꯡꯒꯤ ꯃꯇꯝꯅꯤ꯫ ꯂꯤꯆꯤꯡꯂꯨꯏ ꯀꯥꯡꯊꯣꯟ ꯑꯗꯨꯗ ꯉꯥꯊꯗꯨꯅ ꯅꯣꯚꯦꯜ ꯑꯃ ꯄꯥꯗꯨ ꯂꯩꯔꯝꯕꯗꯒꯤ ꯇꯞꯅ ꯉꯁꯥꯏ ꯍꯦꯟꯀꯥꯃꯩ ꯂꯥꯛꯂꯝꯕꯗꯨ ꯅꯤꯡꯁꯤꯡꯂꯛꯏ꯫ ꯑꯗꯨꯒ ꯍꯧꯈ꯭ꯔꯕ ꯃꯇꯝ ꯑꯗꯨ ꯈꯪꯅꯤꯡ ꯅꯤꯡꯁꯤꯡꯂꯛꯏ꯫ ꯂꯤꯆꯤꯡꯂꯨꯏ, ꯅꯤꯡꯉꯝꯂꯥ ꯑꯃꯗꯤ ꯍꯦꯟꯀꯥꯃꯩ ꯏꯝꯐꯥꯜ ꯆꯠꯂꯨꯔꯒ ꯍꯜꯂꯛꯄꯒꯤ ꯂꯝꯕꯤꯅꯤ꯫ ꯑꯁꯨꯝ ꯆꯠꯂꯤꯉꯩ ꯉꯁꯥꯏ ꯋꯥ ꯆꯕꯦꯡ ꯆꯕꯦꯡ ꯉꯥꯡꯈꯤꯕ ꯂꯤꯆꯤꯡꯂꯨꯏ ꯇꯨꯃꯤꯟꯅ ꯆꯠꯄꯗꯨꯗ ꯍꯦꯟꯀꯥꯃꯩ ꯂꯤꯆꯤꯡꯂꯨꯏꯗ ꯌꯦꯡꯂꯒ ꯂꯛꯅꯕ ꯃꯥꯟꯕ ꯋꯥꯍꯩꯗ ꯍꯥꯏꯔꯛꯏ꯫ "ꯀ꯭ꯔꯤꯅꯣ ꯏꯝꯐꯥꯜ ꯆꯠꯂꯨꯕꯗꯒꯤ ꯋꯥ ꯂꯥꯡꯒ ꯉꯥꯡꯗ꯭ꯔꯤꯕꯁꯤꯕꯣ? ꯏꯝꯐꯥꯜꯗ ꯊꯋꯥꯏ ꯂꯩꯕꯤꯈ꯭ꯔꯦꯅꯦ꯫" ꯂꯤꯆꯤꯡꯂꯨꯏ ꯍꯦꯟꯀꯥꯃꯩꯗ ꯄꯩꯅ ꯌꯦꯡꯂꯒ, "ꯇꯥꯅꯤꯡꯗꯦꯍꯦ꯫" ꯅꯤꯡꯉꯝꯂꯥꯒꯤ ꯃꯌꯨꯝ ꯌꯧꯔꯗꯨꯅ ꯅꯤꯡꯉꯝꯂꯥ ꯑꯅꯤꯗꯨ ꯑꯣꯟꯁꯤꯜꯂꯒ, "ꯑꯩ ꯂꯩꯍꯧꯈ꯭ꯔꯒꯦꯀꯣ, ꯕꯥꯏ꯫" ꯅꯤꯡꯉꯝꯂꯥꯁꯨ ꯂꯩꯍꯧꯔꯦ, ꯍꯦꯟꯀꯥꯃꯩ ꯑꯃꯗꯤ ꯂꯤꯆꯤꯡꯂꯨꯏ ꯃꯈꯣꯏ ꯑꯅꯤꯗ ꯉꯥꯏꯔꯦ꯫ ꯑꯁꯨꯝ ꯂꯥꯛꯄꯅ ꯃꯤ ꯈꯔ ꯆꯤꯛꯂꯛꯄ ꯃꯐꯝ ꯌꯧꯁꯤꯜꯂꯛꯄꯗꯨꯗ ꯍꯦꯟꯀꯥꯃꯩ ꯇꯞꯅ ꯀꯧꯔꯛꯏ, "ꯂꯤꯆꯤꯡ꯫" ꯂꯤꯆꯤꯡꯂꯨꯏ ꯑꯗꯨꯃꯛ ꯆꯠꯅ ꯆꯠꯅ ꯈꯨꯝꯂꯛꯏ, "ꯀꯔꯤꯔꯥ?" ꯍꯦꯟꯀꯥꯃꯩ ꯆꯠꯂꯝꯕꯗꯒꯤ ꯆꯨꯝꯅ ꯂꯦꯞꯂꯒ ꯂꯤꯆꯤꯡꯂꯨꯏꯔꯣꯝꯗ ꯑꯣꯟꯁꯤꯜꯂꯛꯂꯒ, "ꯀꯔꯤꯅꯣꯃ ꯍꯥꯏꯒꯦ꯫" ꯂꯤꯆꯤꯡꯂꯨꯏ ꯍꯥꯏꯌꯣ ꯍꯥꯏꯕꯒꯤ ꯃꯇꯥꯒꯨꯝ ꯌꯦꯡꯂꯛꯏ꯫ "ꯅꯪꯗꯣ ꯑꯩꯅ ꯌꯥꯝ ꯄꯥꯝꯕꯤꯕꯀꯣ, ꯀꯨꯏꯔꯦ, ꯄꯤꯛꯂꯤꯉꯩꯗꯒꯤ ꯅꯉꯣꯟꯗ ꯀ꯭ꯔꯁ ꯊꯝꯕꯤꯕꯅꯦ꯫ ꯅꯪ ꯑꯩꯒꯤ ꯄ꯭ꯔꯣꯄꯣꯖꯦꯜꯁꯦ ꯌꯥꯕꯤꯌꯨꯀꯣ꯫" ꯋꯥꯍꯩꯁꯦ ꯍꯥꯏꯔꯒ ꯍꯦꯟꯀꯥꯃꯩ ꯆꯥꯏꯈꯠꯄ ꯍꯧꯏ꯫ ꯂꯤꯆꯤꯡꯂꯨꯏ ꯍꯦꯟꯀꯥꯝꯃꯩꯅ ꯍꯥꯏꯔꯝꯂꯤ ꯋꯥꯍꯩꯗꯨꯗ ꯃꯥ ꯉꯛꯅ ꯌꯦꯡꯂꯒ ꯂꯦꯞꯇꯨꯅ ꯂꯩ꯫ ꯒ꯭ꯌꯥꯟ ꯇꯥꯔꯛꯄꯗ ꯅꯨꯄꯥ ꯃꯥꯅ ꯃꯃꯥꯡꯗ ꯆꯠꯈꯠꯇꯨꯅ ꯂꯩꯔꯝꯕꯗꯨ ꯎꯕꯗ ꯆꯦꯟꯈꯠꯂꯒ, "ꯍꯦꯟ!" ꯍꯦꯟꯀꯥꯝꯃꯩ ꯏꯀꯥꯏꯅ ꯅꯨꯄꯤ ꯃꯥꯅ ꯇꯥꯟꯅꯔꯛꯂꯤꯕꯗꯨ ꯆꯦꯜꯂꯤ꯫ ꯅꯨꯃꯤꯗꯥꯡꯒꯤ ꯃꯇꯝꯅꯤ꯫ ꯂꯤꯆꯤꯡꯂꯨꯏ ꯊꯕꯛ ꯏꯪꯈꯥꯡ ꯂꯣꯏꯔꯕ ꯃꯇꯨꯡ ꯃꯥꯒꯤ ꯀꯥꯗ ꯆꯪꯂꯛꯇꯨꯅ ꯇꯞꯅ ꯐꯝꯊꯔꯛꯏ꯫ ꯑꯗꯨꯒ ꯉꯁꯥꯏ ꯕꯖꯥꯔꯗ ꯃꯥꯅ ꯎꯔꯛꯈꯤꯕ ꯑꯃ ꯅꯤꯡꯁꯤꯡꯂꯛꯏ꯫ ꯑꯗꯨꯒ ꯃꯊꯟꯇ ꯇꯞꯅ ꯁꯣꯟꯖꯩ, "ꯁꯥꯔ ꯗꯣꯛꯇꯔ, ꯅꯪꯅ ꯑꯩꯕꯨ ꯃꯤꯅꯝꯕꯤꯕꯅꯤ?" ꯃꯥꯅꯤ꯫ ꯉꯁꯥꯏ ꯃꯥꯅ ꯎꯈꯤꯕꯗꯨ ꯌꯥꯏꯊꯣꯏꯒ ꯅꯨꯄꯤ ꯑꯃꯒ ꯅꯣꯛ ꯅꯣꯛꯇꯅ ꯋꯥꯔꯤ ꯁꯥꯟꯅꯗꯨꯅ ꯃꯈꯣꯏꯒꯤ ꯃꯃꯥꯡ ꯂꯥꯟꯗꯨꯅ ꯒꯥꯔꯤ ꯊꯧꯈꯤꯕꯗꯨꯅꯤ꯫ ꯑꯗꯨꯕꯨ ꯈꯪꯍꯧꯗꯦ, ꯃꯥꯒꯤ ꯍꯦꯛ ꯅꯥꯀꯟꯗ ꯂꯩꯔꯤꯕ ꯐꯣꯟꯗꯨ ꯅꯣꯇꯤꯐꯤꯀꯦꯁꯟ ꯕꯦꯜ ꯐꯠ ꯂꯥꯛꯏ꯫ ꯂꯤꯆꯤꯡꯂꯨꯏ ꯐꯣꯟ ꯑꯗꯨ ꯇꯞꯅ ꯄꯥꯏꯈꯠꯂꯒ ꯀꯅꯥꯅꯣ ꯍꯥꯏꯅ ꯌꯦꯡꯉꯤ꯫ ꯂꯥꯛꯂꯤꯕ ꯃꯦꯁꯦꯖ ꯑꯗꯨ ꯑꯇꯩ ꯀꯅꯥꯒꯤꯁꯨ ꯑꯣꯏꯔꯝꯗꯦ, ꯍꯦꯟꯀꯥꯝꯃꯩꯒꯤ ꯑꯣꯏꯔꯝꯃꯤ꯫ "ꯂꯤꯆꯤꯡ, ꯇꯨꯝꯃꯕꯣ? ꯀ꯭ꯔꯤꯒꯤꯔꯥ? ꯉꯁꯥꯏ ꯑꯩꯅ ꯍꯥꯏꯕꯗꯨ ꯅꯪ ꯀ꯭ꯔꯤ ꯈꯜꯂꯤꯒꯦ?" "ꯑꯁ, ꯇꯥꯅꯤꯡꯗꯦꯗ, ꯍꯦꯟ, ꯑꯗꯨꯕꯨ ꯋꯥꯅꯤꯅ ꯁꯨꯝ ꯉꯥꯡꯕꯤꯅꯤ꯫" "ꯐꯥꯒꯤ ꯅꯠꯇꯦ, ꯑꯩ ꯍꯌꯦꯡ ꯁꯥꯟꯅꯕ ꯆꯠꯄꯤꯅꯤ꯫ ꯑꯗꯨꯒꯤ ꯃꯃꯥꯡꯗ ꯑꯩ ꯈꯪꯅꯤꯡꯗꯨꯅ ꯇꯧꯕꯅꯦ꯫" "ꯑꯁ, ꯅꯪ ꯁꯤꯗꯤꯕ꯫" "ꯍꯌꯦꯡ ꯃꯃꯥꯡꯒꯤ ꯄꯥꯔꯛꯇ ꯑꯩ ꯅꯪꯕꯨ ꯉꯥꯏꯕꯤꯒꯦ꯫ ꯑꯗꯨꯗ ꯅꯪꯅ ꯀꯔꯤꯒꯨꯝꯕ ꯊꯣꯛꯄꯤꯔꯛꯂꯕ, ꯑꯩꯒꯤ ꯄ꯭ꯔꯣꯄꯣꯖꯦꯜ ꯑꯦꯛꯁꯦꯞ ꯇꯧꯕꯤꯔꯦ ꯍꯥꯏꯅ ꯑꯩ ꯈꯟꯕꯤꯒꯦꯀꯣ꯫ ꯑꯗꯣ ꯉꯁꯤꯒꯤꯗꯤ ꯇꯨꯝꯈ꯭ꯔꯣ꯫ ꯕꯥꯏ꯫" ꯋꯥꯍꯩꯁꯦ ꯍꯥꯏꯔꯝꯂꯒ ꯑꯣꯞ ꯆꯠꯈ꯭ꯔꯦ ꯂꯤꯆꯤꯡꯂꯨꯏ꯫ ꯋꯥꯈꯜꯗꯨ ꯃꯥ ꯀꯔꯤ ꯇꯧꯒꯗꯕꯅꯣ ꯍꯥꯏꯕ ꯃꯁꯥꯅ ꯃꯁꯥ ꯒ꯭ꯌꯥꯟ ꯇꯥꯖꯔꯛꯇ꯭ꯔꯦ꯫ ꯀꯗꯣꯝꯗꯕꯨ ꯊꯥꯡꯒꯅꯤ ꯈꯣꯡꯊꯥꯡꯗꯨ ꯑꯔꯥꯟꯕ ꯉꯥꯛꯇ ꯇꯥꯔꯗ꯭ꯔꯥ? ꯋꯥꯈꯜ ꯃꯌꯥꯝꯁꯦ ꯈꯟꯅ ꯈꯟꯅ ꯃꯁꯥꯗꯨ ꯆꯠꯂꯨꯕꯒꯤ ꯋꯥꯕꯒ ꯇꯨꯝꯊꯈ꯭ꯔꯦ꯫ ꯃꯊꯪꯒꯤ ꯑꯌꯨꯛꯅꯤ꯫ ꯍꯦꯟꯀꯥꯝꯃꯩ ꯉꯔꯥꯡ ꯃꯥꯅ ꯂꯤꯆꯤꯡꯂꯨꯏꯗ ꯉꯥꯏꯔꯝꯒꯦ ꯍꯥꯏꯈꯤꯕ ꯃꯐꯝ ꯑꯗꯨꯗ ꯂꯦꯞꯇꯨꯅ ꯅꯨꯄꯤ ꯃꯥꯕꯨ ꯂꯥꯛꯄ꯭ꯔꯥ ꯌꯦꯡꯉꯤ꯫ ꯂꯥꯛꯇꯦ꯫ ꯄꯨꯡꯗꯤ ꯑꯁꯨꯝ ꯍꯧꯖꯤꯟꯈꯤ꯫ ꯃꯇꯝ ꯃꯥꯗꯤ ꯂꯦꯞꯄ ꯌꯥꯗꯕꯅ ꯃꯥꯒꯤ ꯆꯠꯄꯒꯤ ꯃꯇꯝ ꯌꯧꯔꯛꯇꯨꯅ ꯃꯥꯏꯊꯤꯔꯕ ꯂꯥꯟꯃꯤ ꯑꯃꯒꯨꯝ ꯃꯃꯥꯏ ꯂꯩꯗꯨꯅ ꯆꯠꯄ ꯍꯧꯏ꯫ ꯑꯗꯨꯕꯨ ꯈꯪꯍꯧꯗꯦ, ꯃꯥꯒꯤ ꯃꯅꯤꯡ ꯑꯣꯏꯅ ꯂꯥꯞꯇꯛꯅ ꯃꯥꯒꯤ ꯃꯃꯤꯡ ꯀꯧꯔꯛꯏ꯫ "ꯍꯦꯟ!" ꯍꯦꯟꯀꯥꯝꯃꯩ ꯄ꯭ꯔꯞ ꯄ꯭ꯔꯞ ꯃꯅꯤꯡꯗ ꯑꯣꯟꯊꯣꯔꯛꯏ, ꯑꯗꯨꯒ ꯃꯥꯕꯨ ꯀꯧꯔꯛꯂꯤꯕꯗꯨ ꯀꯅꯥꯅꯣ ꯍꯥꯏꯅ ꯌꯦꯡꯂꯛꯏ꯫ ꯎꯔꯦ, ꯅꯨꯄꯤ ꯃꯥꯅ ꯁꯣꯔ ꯊꯕꯦꯠ ꯊꯕꯦꯠ ꯍꯣꯜꯂꯒ ꯆꯦꯜꯂꯛꯂꯤꯕꯗꯨ꯫ ꯍꯦꯟꯀꯥꯝꯃꯩ ꯍꯔꯥꯎꯅ, "ꯑꯦ, ꯀ꯭ꯔꯤꯔꯥ ꯅꯪꯅ ꯆꯦꯜꯂꯛꯄꯗꯤ? ꯋꯥꯒꯅꯤꯅꯦ, ꯅꯪꯕꯨ ꯇꯞꯅ ꯂꯥꯛꯄꯤꯌꯨꯅꯦ꯫" ꯂꯤꯆꯤꯡꯂꯣꯏ ꯁꯣꯔꯒꯗꯨ ꯆꯦꯜꯂꯛꯄꯒꯤ ꯊꯕꯦꯠ ꯊꯕꯦꯠ ꯍꯣꯜꯂꯒ, "ꯉꯥꯏꯕꯤꯌꯨ ꯕꯥ꯫" ꯍꯦꯟꯀꯥꯝꯃꯩ ꯅꯨꯄꯤ ꯃꯥꯕꯨ ꯃꯉꯣꯟꯗ ꯃꯨꯟꯅ ꯌꯦꯡꯗꯨꯅ ꯂꯩ꯫ "ꯁꯦ, ꯅꯪꯅ ꯃꯤꯔꯝꯗ ꯁꯥꯟꯅꯕ ꯆꯠꯄꯤꯕꯗꯀꯣ, ꯑꯗꯨꯗ ꯁꯤꯁꯦ ꯑꯩꯅꯦ ꯈꯜꯂꯨꯀꯣ꯫" ꯍꯦꯟꯀꯥꯝꯃꯩ ꯂꯤꯆꯤꯡꯂꯣꯏꯅ ꯍꯥꯏꯅꯤꯡꯂꯤꯕꯗꯨ ꯒ꯭ꯌꯥꯟ ꯇꯥꯔꯗꯨꯅ ꯅꯣꯛꯃꯤ ꯅꯣꯛꯃꯤ ꯂꯤꯆꯤꯡꯂꯣꯏꯅ ꯄꯤꯔꯛꯂꯤꯕ ꯐꯤꯗꯨ ꯂꯧꯁꯤꯜꯂꯤ꯫ "ꯀꯗꯥꯏ?" ꯑꯃꯨꯛ ꯃꯈꯥ ꯇꯥꯔꯛꯏ, "ꯂꯤꯆꯤꯡ, ꯍꯟꯗꯛ ꯑꯩꯅ ꯊꯣꯔꯛꯄꯗꯗꯤ ꯅꯪꯒ ꯑꯩꯒ ꯃꯦꯔꯦꯖ ꯇꯧꯔꯁꯤꯀꯣ?" ꯂꯤꯆꯤꯡꯂꯣꯏ ꯍꯦꯟꯀꯥꯝꯃꯩꯒꯤ ꯋꯥꯍꯩꯗꯨꯗ ꯏꯀꯥꯏꯅ, "ꯑꯁ, ꯇꯥꯅꯤꯡꯗꯦꯗ꯫" "ꯑꯗꯣ ꯐꯖꯅ ꯂꯩꯔꯝꯃꯨꯀꯣ, ꯑꯩ ꯆꯠꯄꯤꯔꯨꯒꯦ꯫" ꯋꯥꯍꯩꯁꯦ ꯍꯥꯏꯔꯒ ꯍꯦꯟꯀꯥꯝꯃꯩ ꯆꯠꯄ ꯍꯧꯏ꯫ ꯑꯃꯨꯛ ꯑꯃꯨꯛꯁꯨ ꯃꯥꯒꯤ ꯃꯥꯏꯀꯩ ꯌꯦꯡꯂꯤꯕꯤ ꯂꯤꯆꯤꯡꯂꯣꯏꯗ ꯇꯨꯡ ꯍꯟꯅ ꯍꯟꯅ ꯌꯦꯡꯗꯨꯅ ꯆꯠꯂꯤ꯫ ꯌꯥꯏꯊꯣꯏ ꯁꯣꯐꯥꯗ ꯐꯝꯂꯒ ꯃꯥꯒꯤ ꯂꯦꯞꯇꯣꯞ ꯑꯗꯨꯗ ꯑꯣꯐꯤꯁꯀꯤ ꯆꯦ ꯆꯥꯡ ꯈꯔ ꯁꯨꯗꯨꯅ ꯂꯩꯔꯝꯕꯅꯤ꯫ ꯍꯥꯏꯐꯦꯠ ꯃꯃꯥꯏ ꯂꯩꯊꯣꯔꯛꯄꯗ ꯂꯤꯆꯤꯡꯂꯣꯏꯅ ꯀꯥꯡꯊꯣꯜ ꯑꯗꯨꯗ ꯃꯀꯣꯛ ꯉꯥꯊꯗꯨꯅ ꯃꯃꯤꯠ ꯎꯏꯁꯤꯟꯗꯨꯅ ꯂꯩꯔꯤꯕꯗꯨ ꯎꯕꯗ ꯃꯥꯒꯤ ꯂꯦꯞꯇꯣꯞ ꯑꯗꯨ ꯂꯣꯟꯁꯤꯜꯂꯝꯂꯒ ꯇꯞꯅ ꯍꯧꯒꯠꯂꯒ ꯂꯤꯆꯤꯡꯂꯣꯏꯕꯨ ꯇꯞꯅ ꯀꯧꯔꯛꯏ꯫ "ꯂꯤꯆꯤꯡ꯫" ꯂꯤꯆꯤꯡꯂꯣꯏ ꯃꯃꯤꯠ ꯎꯏꯁꯤꯟꯗꯨꯅ ꯃꯪꯂꯥꯟ ꯑꯃꯗ ꯂꯩꯔꯨꯕꯅꯤ꯫ ꯇꯨꯝꯕꯃꯛꯇꯤ ꯅꯠꯇꯕꯅ ꯌꯥꯏꯊꯣꯏꯅ ꯀꯧꯔꯛꯄꯗꯨ ꯇꯥꯔꯗꯨꯅ ꯇꯞꯅ ꯈꯨꯝꯂꯛꯏ꯫ "ꯇꯨꯝꯅꯤꯡꯉꯕꯣ? ꯇꯨꯝꯃꯁꯤꯔꯣ?" ꯂꯤꯆꯤꯡꯂꯣꯏ ꯃꯃꯤꯠ ꯍꯥꯏꯐꯦꯠ ꯅꯣꯏꯔꯒ ꯌꯥꯏꯊꯣꯏꯗ ꯌꯦꯡꯗꯨꯅ, "ꯇꯝꯆꯥ ꯂꯣꯏꯔꯕꯣ?" ꯌꯥꯏꯊꯣꯏ ꯂꯤꯆꯤꯡꯂꯣꯏꯅ ꯍꯪꯂꯤ ꯋꯥꯍꯪ ꯑꯗꯨ ꯈꯨꯝꯗꯕꯤ ꯅꯨꯄꯤ ꯃꯥꯕꯨ ꯐꯠ ꯄꯝꯈꯠꯂꯤ꯫ ꯑꯗꯨꯒ ꯗꯕꯜ ꯕꯦꯗ ꯑꯗꯨꯗ ꯇꯞꯅ ꯍꯤꯞꯍꯜꯂꯤ꯫ ꯑꯗꯨꯒ ꯃꯥꯁꯨ ꯅꯨꯄꯤꯗꯨꯒꯤ ꯍꯦꯛ ꯅꯥꯀꯟ ꯑꯣꯏꯅ ꯍꯤꯞꯊꯔꯛꯇꯨꯅ ꯂꯤꯆꯤꯡꯂꯣꯏꯕꯨ ꯃꯊꯥꯗ ꯆꯦꯠꯅ ꯀꯣꯟꯁꯤꯜꯂꯛꯏ꯫ ꯂꯤꯆꯤꯡꯂꯣꯏꯁꯨ ꯃꯍꯥꯛꯀꯤ ꯃꯄꯨꯔꯣꯏꯕꯒꯤ ꯃꯊꯥꯅꯨꯡꯗ ꯂꯩꯔꯕꯗ ꯀꯔꯤꯕꯨ ꯅꯥꯆꯨꯡꯂꯨꯅꯤ? ꯃꯥꯁꯨ ꯇꯞꯅ ꯌꯥꯏꯊꯣꯏꯒꯤ ꯃꯊꯥꯗꯨꯗ ꯃꯃꯥꯏ ꯂꯣꯟꯁꯤꯟꯗꯨꯅ ꯇꯨꯝꯕ ꯊꯦꯝꯈ꯭ꯔꯦ꯫ ꯅꯨꯄꯥ ꯃꯥꯁꯨ ꯃꯥꯒꯤ ꯊꯋꯥꯏ ꯑꯣꯏꯔꯤꯕꯤ ꯂꯤꯆꯤꯡꯂꯣꯏꯕꯨ ꯀꯣꯜꯂꯒ ꯃꯥꯏꯊꯣꯡꯗ ꯃꯤꯅꯣꯛ ꯑꯃ ꯂꯩꯇꯦꯡꯂꯗꯨꯅ ꯇꯨꯝꯊꯈ꯭ꯔꯦ꯫ ꯀꯔꯤꯕꯨ ꯇꯝꯂꯤꯕ ꯅꯣꯡꯗꯝꯕ, ꯌꯦꯡꯕ ꯇꯥꯕꯅꯤ ꯅꯪꯒꯤ ꯀꯨꯝꯍꯩꯁꯦ꯫ ꯅꯅꯥꯏ ꯑꯩꯈꯣꯏꯅꯗꯤ ꯀꯔꯤꯕꯨ ꯍꯥꯏꯒꯅꯤ ꯌꯦꯡꯕ ꯅꯠꯇꯅ꯫ ꯊꯤꯡꯕꯒꯤ ꯏꯇꯤꯛꯁꯨ ꯂꯩꯖꯗꯦ, ꯅꯠꯆꯗꯦ꯫ ꯅꯪꯅ ꯁꯥꯟꯅꯅꯤꯡꯕ ꯀꯨꯝꯍꯩ ꯅꯅꯤꯡꯇꯝꯅ ꯁꯥꯟꯅꯈꯣ ꯇꯥꯏꯕꯪꯄꯥꯟꯁꯤꯗ꯫" ꯅꯨꯡꯁꯤꯕ ꯈꯨꯗꯤꯡ ꯃꯈꯜ ꯌꯥꯝꯃꯤ꯫ ꯃꯔꯨꯞꯀꯤ ꯅꯨꯡꯁꯤꯕ, ꯏꯃꯥ ꯏꯄꯥꯒꯤ ꯅꯨꯡꯁꯤꯕ, ꯅꯨꯡꯁꯤꯕꯒꯤ ꯅꯨꯡꯁꯤꯕ ꯉꯥꯛꯇꯅꯤ꯫ ꯑꯗꯨꯕꯨ ꯃꯌꯥꯝꯁꯤꯡꯁꯤꯒꯤ ꯃꯅꯨꯡꯗ ꯀꯔꯤꯅ ꯃꯒꯨꯟ ꯏꯆꯥꯎ ꯆꯥꯎꯏ ꯈꯪꯕ꯭ꯔꯥ? ꯏꯁꯥꯅ ꯏꯁꯥ ꯅꯨꯡꯁꯤꯖꯕ ꯑꯁꯤꯗꯒꯤ ꯍꯦꯟꯅ ꯃꯒꯨꯟ ꯆꯥꯎꯕ, ꯃꯒꯨꯟ ꯂꯩꯕ ꯀꯔꯤꯁꯨ ꯂꯩꯇꯦ꯫ ꯁ꯭ꯀꯨꯜꯒꯤ ꯕ꯭ꯔꯦꯛ ꯃꯇꯝꯅꯤ꯫ ꯉꯥꯟꯊꯣꯏ ꯃꯃꯥꯟꯅꯕꯤ ꯑꯃꯒ ꯀ꯭ꯂꯥꯁ 12ꯀꯤ ꯔꯨꯝ ꯑꯗꯨ ꯇꯝꯅ ꯂꯥꯛꯇꯨꯅ ꯊꯣꯡ ꯑꯗꯨꯗꯒꯤ ꯇꯨꯃꯤꯟ ꯆꯦꯞꯊꯔꯒ ꯅꯥꯎꯕ ꯂꯩꯕ꯭ꯔꯥ ꯌꯦꯡꯂꯛꯏ꯫ ꯑꯗꯨꯕꯨ ꯅꯥꯎꯕꯅ ꯊꯣꯛꯂꯛꯄ ꯃꯄꯥ ꯆꯥꯔꯗꯨꯅ ꯃꯤꯠ ꯆꯥꯟꯅꯩ꯫ ꯉꯥꯟꯊꯣꯏ ꯃꯇꯧ ꯑꯗꯨꯗ ꯏꯀꯥꯏꯅ ꯊꯣꯡ ꯃꯔꯨꯝ ꯑꯗꯨꯗ ꯐꯠ ꯂꯣꯠꯈ꯭ꯔꯦ꯫ ꯅꯥꯎꯕ ꯃꯃꯥꯟꯅꯕ ꯈꯔꯒ ꯃꯄꯥꯟ ꯊꯣꯛꯂꯛꯄꯗ ꯉꯥꯟꯊꯣꯏꯅ ꯊꯣꯡꯖꯤꯟꯄꯥꯟꯗ ꯃꯃꯥꯟꯅꯕꯤ ꯑꯃꯒ ꯂꯦꯞꯇꯨ ꯂꯩꯔꯝꯕꯗꯨ ꯎꯕꯗ ꯅꯥꯎꯕ ꯇꯞꯅ, "ꯉꯥꯟꯊꯣꯏ꯫" ꯉꯥꯟꯊꯣꯏ ꯏꯀꯥꯏꯅ ꯅꯣꯟꯊꯗꯨ ꯂꯩꯔꯝꯕꯗꯒꯤ ꯅꯥꯎꯕꯅ ꯀꯧꯔꯛꯄꯗꯨꯗ ꯇꯞꯅ ꯌꯦꯡꯈꯠꯂꯛꯏ꯫ ꯅꯥꯎꯕ ꯅꯣꯛꯃꯤ ꯅꯣꯛꯃꯤ, "ꯀꯩꯗꯧꯔꯝꯃꯤꯅꯣ ꯁꯤꯗ? ꯑꯗꯣ ꯃꯥꯅ ꯀꯅꯥ?" ꯋꯥꯍꯩꯁꯦ ꯍꯥꯏꯔꯒ ꯉꯥꯟꯊꯣꯏꯒꯤ ꯅꯥꯀꯟ ꯑꯣꯏꯅ ꯂꯦꯞꯂꯤꯕ ꯃꯃꯥꯟꯅꯕꯤꯗꯨꯗ ꯈꯨꯠ ꯊꯤꯜꯂꯤ꯫ ꯉꯥꯟꯊꯣꯏ ꯇꯞꯅ, "ꯗꯗꯥ, ꯏꯃꯥꯟꯅꯕꯤꯅꯦ꯫ ꯃꯤꯡꯅ ꯁꯣꯐꯤ꯫" "ꯑꯣ, ꯍꯥꯏ, ꯑꯩꯒꯤꯅ ꯅꯥꯎꯕ꯫" ꯑꯃꯨꯛ ꯉꯥꯟꯊꯣꯏꯗ ꯑꯣꯟꯁꯤꯜꯂꯛꯂꯒ, "ꯀꯩꯗꯧꯔꯝꯃꯤꯅꯣ ꯅꯣꯏꯕꯨ ꯁꯤꯗ?" ꯁꯣꯐꯤꯅ ꯈꯪꯍꯥꯏ ꯍꯥꯏꯗꯣꯛꯈꯤ꯫ "ꯃꯥꯅ ꯗꯗꯥ ꯌꯦꯡꯉꯨꯁꯦ ꯍꯥꯏꯅ꯫" ꯉꯥꯟꯊꯣꯏ ꯁꯣꯐꯤꯗ ꯄꯣꯞ ꯊꯥꯔꯒ ꯈꯪꯆꯦꯟ ꯆꯦꯟꯈ꯭ꯔꯦ꯫ ꯁꯣꯐꯤ ꯃꯆꯤꯟꯗꯨ ꯚꯥꯞ ꯑꯣꯏꯍꯧꯗꯕꯒꯤ ꯍꯥꯏꯒꯦ ꯍꯥꯏꯗꯣꯛꯂꯨꯔꯒ ꯒ꯭ꯌꯥꯟ ꯇꯥꯔꯛꯇꯨꯅ, "ꯁꯣꯏꯕꯅꯤ, ꯁꯣꯏꯕꯅꯤ꯫ ꯑꯗꯣ ꯑꯩ ꯑꯃꯨꯛ ꯆꯠꯂꯨꯈꯤꯒꯦ꯫" ꯋꯥꯍꯩꯁꯦ ꯍꯥꯏꯔꯝꯂꯒ ꯃꯥꯁꯨ ꯉꯥꯟꯊꯣꯏꯒꯤ ꯃꯇꯨꯡꯗ ꯆꯦꯟꯈ꯭ꯔꯦ꯫ ꯅꯥꯎꯕ ꯄꯣꯀꯦꯠ ꯍꯨꯝꯂꯒ ꯆꯦꯟꯈ꯭ꯔꯤꯕ ꯉꯥꯟꯊꯣꯏꯗ ꯅꯣꯛꯐꯦꯠ ꯇꯧꯅ ꯌꯦꯡꯂꯒ, "ꯃꯉꯥꯎ ꯊꯤꯗ꯫" ꯑꯁꯨꯝ ꯂꯦꯞꯂꯤꯉꯩ ꯅꯥꯀꯟꯗꯒꯤ ꯃꯃꯥꯟꯅꯕꯁꯤꯡꯅ ꯀꯧꯔꯛꯇꯨꯅ ꯆꯠꯈ꯭ꯔꯦ꯫ ꯑꯃꯨꯛ ꯑꯃꯨꯛ ꯍꯟꯅꯁꯨ ꯌꯦꯡꯂꯛꯏ, ꯉꯥꯟꯊꯣꯏ ꯎꯔꯤꯕ꯭ꯔꯥ ꯍꯥꯏꯅ꯫ ꯐꯥꯎꯔꯤꯕ꯭ꯔꯥ ꯂꯝꯍꯦꯟꯕ ꯊꯃꯣꯏꯗꯨꯗꯁꯨ ꯃꯥꯕꯨ ꯅꯨꯡꯁꯤꯕ? ꯆꯣꯡꯂꯛꯂꯕ꯭ꯔꯥ ꯊꯃꯣꯏꯗ ꯅꯨꯡꯁꯤꯒꯤ ꯃꯌꯣꯜꯁꯨ? ꯐꯥꯎꯔꯛꯂꯕ꯭ꯔꯥ ꯅꯨꯡꯁꯤꯕ ꯀꯧꯕ ꯂꯝꯍꯦꯟꯕꯤꯗꯣ? ꯂꯨꯋꯥꯡꯕ ꯉꯁꯤꯗꯤ ꯃꯁꯥ ꯈꯔ ꯅꯨꯡꯉꯥꯏꯇꯦ ꯍꯥꯏꯗꯨꯅ ꯑꯣꯐꯤꯁ ꯁꯨꯇꯤ ꯂꯧꯊꯣꯛꯏ꯫ ꯃꯥꯅ ꯅꯥꯔꯕꯅꯤꯅ ꯂꯤꯟꯊꯣꯏꯁꯨ ꯀꯔꯝꯅ ꯑꯣꯐꯤꯁ ꯆꯠꯀꯅꯤ? ꯑꯗꯨꯅ ꯃꯥꯁꯨ ꯁꯨꯇꯤ ꯂꯧꯊꯣꯛꯇꯨꯅ ꯃꯥꯁꯨ ꯌꯨꯝꯗ ꯂꯩ꯫ ꯂꯨꯋꯥꯡꯕ ꯀꯥꯡꯊꯣꯜꯗꯨꯗ ꯍꯥꯏꯐꯦꯠ ꯉꯥꯊꯔꯒ ꯂꯦꯞꯇꯣꯞꯇꯒꯤ ꯐꯤꯂꯝ ꯌꯦꯡꯗꯨꯅ ꯂꯩꯔꯤꯉꯩ, ꯂꯤꯟꯊꯣꯏ ꯀꯥꯗꯨ ꯆꯪꯂꯛꯂꯒ ꯗ꯭ꯔꯦꯁ ꯂꯣꯏꯁꯤꯜꯂꯛꯄꯗꯨ ꯎꯕꯗ ꯂꯨꯋꯥꯡꯕ ꯂꯦꯞꯇꯣꯞꯇꯨ ꯅꯥꯀꯟꯗ ꯊꯝꯈ꯭ꯔꯒ, "ꯀꯗꯥꯏ ꯆꯠꯇꯣꯏꯅꯣ?" ꯂꯤꯟꯊꯣꯏ ꯃꯤꯡꯁꯦꯜ ꯃꯃꯥꯡꯗ ꯐꯝꯗꯨꯅ ꯂꯤꯞꯁꯇꯤꯛ ꯁꯪꯅ ꯁꯪꯅ, "ꯏꯃꯥꯅ ꯄꯣꯠꯆꯩ ꯂꯩꯕ ꯀꯩꯊꯦꯜ ꯆꯠꯂꯨꯁꯦꯌꯦ꯫" ꯂꯨꯋꯥꯡꯕ ꯆꯨꯝꯅ ꯐꯝꯂꯒ ꯑꯃꯨꯛ, "ꯀꯩ ꯄꯣꯠꯆꯩ?" "ꯈꯪꯗꯦ ꯑꯗꯨꯗꯤ, ꯏꯃꯥꯅ ꯂꯩꯒꯗꯕꯅꯤ꯫ ꯆꯠꯄ ꯌꯥꯔꯣꯏ꯫" ꯂꯤꯟꯊꯣꯏ ꯃꯤꯡꯁꯦꯜꯗ ꯌꯦꯡꯂꯝꯕꯗꯒꯤ ꯂꯨꯋꯥꯡꯕꯗ ꯂꯩꯊꯣꯛꯇꯨꯅ ꯌꯦꯡꯂꯒ, "ꯑꯦ, ꯀꯩꯒꯤꯅꯣ ꯍꯥꯏꯁꯦ?" ꯂꯨꯋꯥꯡꯕ ꯐꯝꯂꯝꯕꯗꯒꯤ ꯍꯧꯒꯠꯂꯒ ꯆꯨꯝꯅ ꯂꯦꯞꯇꯨꯅ ꯃꯈ꯭ꯋꯥꯡꯒ ꯃꯦꯠꯂꯒ, "ꯌꯥꯔꯣꯏꯗꯤ ꯌꯥꯔꯣꯏ꯫" ꯂꯤꯟꯊꯣꯏ ꯄꯤꯁꯨꯝ ꯍꯥꯏꯐꯦꯠ ꯁꯨꯛꯆꯤꯜꯂꯒ, "ꯀꯩꯅꯣ ꯇꯥꯇꯣꯟ, ꯇꯥꯅꯤꯡꯗꯦ, ꯑꯉꯥꯡ ꯃꯆꯥꯗꯧꯅ꯫" ꯋꯥꯍꯩꯁꯦ ꯍꯥꯏꯔꯒ ꯇꯥꯁꯤꯟꯗꯨꯅ ꯊꯝꯂꯝꯕ ꯁꯝꯕꯨꯜ ꯑꯗꯨ ꯂꯧꯊꯣꯛꯂꯒ ꯃꯤꯡꯁꯦꯜ ꯃꯃꯥꯡꯗ ꯌꯦꯡꯗꯨꯅ ꯃꯁꯝꯗꯨ ꯍꯥꯠꯂꯒ ꯀ꯭ꯂꯆꯔ ꯑꯃꯅ ꯐꯥꯒꯠꯇꯨꯅ ꯏꯜꯂꯤꯕ ꯐꯤꯗꯨ ꯁꯦꯝꯖꯤꯜꯂꯒ, "ꯑꯩ ꯆꯠꯂꯨꯈꯤꯒꯦꯀꯣ ꯇꯥꯇꯣꯟ꯫" ꯋꯥꯍꯩꯁꯦ ꯍꯥꯏꯔꯒ ꯀꯥꯗꯨꯗꯒꯤ ꯃꯄꯥꯟꯗ ꯊꯣꯛꯈꯤꯒꯦ ꯇꯧꯏ꯫ ꯑꯗꯨꯕꯨ ꯂꯨꯋꯥꯡꯕ ꯅꯪꯍꯧꯔꯣꯏ ꯃꯇꯥꯒꯨꯝ ꯄ꯭ꯔꯞ ꯆꯦꯟꯈꯠꯂꯛꯂꯒ ꯃꯈꯣꯏꯒꯤ ꯔꯨꯝꯒꯤ ꯊꯣꯡ ꯑꯗꯨ ꯐꯠ ꯂꯣꯛ ꯇꯧꯁꯤꯜꯂꯤ꯫ ꯃꯇꯧꯗꯨꯗ ꯂꯤꯟꯊꯣꯏ ꯂꯨꯋꯥꯡꯕꯗ ꯌꯦꯡꯂꯒ, "ꯀꯩꯅꯣ ꯇꯥꯇꯣꯟ, ꯑꯉꯥꯡ ꯃꯆꯥꯗꯧꯅ ꯑꯝꯇ ꯍꯟꯗꯣꯛꯑꯁꯤ, ꯏꯃꯥ ꯉꯥꯏꯔꯝꯃꯅꯤ꯫" "ꯅꯪ ꯑꯩ ꯌꯥꯎꯗꯅ ꯃꯀꯦ ꯁꯦꯝꯅ ꯀꯥꯏ ꯆꯠꯀꯦ ꯍꯥꯏꯅꯣ?" ꯂꯤꯟꯊꯣꯏ ꯃꯊꯟꯇ ꯃꯔꯥꯏꯕꯛꯇꯨꯗ ꯄꯣꯞ ꯊꯥꯖꯤꯟꯖꯔꯒ, "ꯑꯩꯗꯤꯕꯀꯣ ꯄꯦꯜꯂꯕꯅꯤꯗ꯫ ꯏꯃꯥꯅ ꯀꯩꯊꯦꯜ ꯆꯠꯂꯨꯁꯦ ꯍꯥꯏꯅ ꯉꯁꯥꯏꯗꯩ ꯍꯥꯏꯁꯦ ꯅꯪ ꯒ꯭ꯌꯥꯟ ꯇꯥꯗ꯭ꯔꯕ ꯃꯤ?" "ꯏꯃꯥ ꯃꯊꯟꯇ ꯆꯠꯂꯨꯌꯣ, ꯅꯪꯗꯤ ꯆꯠꯄ ꯌꯥꯔꯣꯏ꯫ ꯅꯨꯄꯥ ꯑꯅꯥꯕꯁꯤ ꯍꯨꯟꯗꯣꯛꯑꯝꯃꯒ ꯀꯗꯥꯏ ꯆꯠꯇꯣꯏꯅꯣ ꯍꯥꯏꯕꯅꯤ?" "ꯇꯥꯇꯣꯟ, ꯌꯥꯝ ꯇꯥꯅꯤꯡꯗꯦ, ꯑꯝꯇ ꯍꯟꯗꯣꯛꯑꯁꯦ, ꯏꯃꯥꯅ ꯀꯧꯔꯛꯑꯅꯤꯃꯦ꯫" ꯍꯥꯏꯕꯒ ꯇꯧꯕꯒ ꯁꯅꯥ ꯃꯈꯥꯗꯒꯤ ꯃꯃꯧꯕꯨ ꯀꯧꯔꯛꯏ꯫ "ꯏꯕꯦꯝꯃ, ꯂꯣꯏꯔꯕ꯭ꯔꯣ? ꯊꯦꯡꯈ꯭ꯔꯅꯤꯅꯦ, ꯆꯠꯅꯕ ꯇꯧꯔꯁꯦ꯫" ꯂꯤꯟꯊꯣꯏ ꯈꯣꯟꯖꯦꯜ ꯑꯗꯨ ꯇꯥꯕꯗ ꯂꯨꯋꯥꯡꯕꯗ ꯌꯦꯡꯂꯒ, "ꯇꯥꯔꯕ? ꯁꯦ, ꯇꯥꯗꯣꯟ, ꯍꯟꯗꯣꯛꯑꯣꯕ, ꯆꯠꯂꯒꯦꯃꯤ꯫" "ꯉꯥꯏꯈꯣ, ꯑꯩ ꯂꯣꯏꯁꯤꯜꯂꯛꯀꯦ, ꯑꯩꯒ ꯆꯠꯁꯤ꯫ ꯍꯧꯖꯤꯛ ꯃꯇꯝꯁꯦ ꯅꯨꯄꯤ ꯃꯊꯟ ꯊꯥꯗꯣꯛꯄ ꯌꯥꯗ꯭ꯔꯤ꯫" ꯋꯥꯍꯩꯁꯦ ꯍꯥꯏꯔꯒ ꯄ꯭ꯔꯞ ꯄ꯭ꯔꯞ ꯀ꯭ꯂꯣꯁꯦꯠꯇ ꯆꯪꯁꯤꯜꯂꯒ ꯐꯨꯔꯤꯠ ꯑꯃ ꯍꯣꯡꯗꯣꯛꯂꯒ ꯄꯨꯟꯅ ꯀꯨꯝꯊꯃꯤꯟꯅꯔꯛꯏ꯫ ꯁꯅꯥ ꯃꯆꯥꯅꯨꯄꯥꯁꯨ ꯀꯨꯝꯊꯔꯛꯄꯗꯨ ꯎꯕꯗ ꯍꯥꯏꯐꯦꯠ ꯉꯛꯅ, "ꯅꯪꯕꯨ ꯅꯁꯥ ꯅꯨꯡꯉꯥꯏꯇꯦ ꯍꯥꯏꯗꯥꯏꯅꯦ? ꯀꯔꯥꯏꯗ ꯑꯃꯨꯛ ꯆꯠꯂꯒꯦ ꯍꯥꯏꯕꯅꯣ?" "ꯅꯣꯏꯒ ꯕꯖꯥꯔ ꯆꯠꯄ ꯂꯥꯛꯇꯣꯏꯅꯦ꯫" ꯋꯥꯍꯩꯁꯦ ꯍꯥꯏꯔꯒ ꯄ꯭ꯔꯞ ꯄ꯭ꯔꯞ ꯊꯣꯛꯈ꯭ꯔꯦ꯫ ꯁꯅꯥ ꯃꯆꯥꯗ ꯌꯦꯡꯂꯒ, "ꯍꯦ, ꯅꯪꯕꯨ ꯌꯨꯝꯗ ꯄꯣꯊꯥꯔꯒ ꯂꯩꯒꯦ ꯍꯥꯏꯗꯦꯅꯦ, ꯑꯉꯥꯡ ꯃꯆꯥꯗꯧꯅ?" ꯋꯥꯍꯩꯁꯦ ꯍꯥꯏꯔꯒ ꯂꯤꯟꯊꯣꯏꯗ ꯑꯃꯨꯛ ꯑꯣꯟꯁꯤꯜꯂꯛꯏ꯫ "ꯀꯩꯗꯧꯅꯔꯨꯔꯒꯦꯅꯦ ꯑꯁꯤꯅ ꯑꯩꯈꯣꯏꯒꯤ ꯏꯇꯨꯡ ꯏꯅꯤꯒ ꯍꯥꯏꯔꯛꯏꯁꯤꯕꯣ?" "ꯏꯃꯥ, ꯈꯪꯗꯦꯗ, ꯒ꯭ꯌꯥꯟ ꯇꯥꯗꯦ꯫ ꯑꯉꯥꯡ ꯃꯆꯥꯗꯧꯅ ꯅꯤꯡꯉꯥꯏ ꯇꯧꯔꯤꯅꯤ꯫" ꯋꯥꯍꯩꯁꯦ ꯍꯥꯏꯔꯒ ꯃꯅꯤ ꯃꯃꯧ ꯑꯅꯤꯃꯛ ꯅꯣꯛꯂꯒ ꯃꯄꯥꯟꯗ ꯊꯣꯛꯈ꯭ꯔꯦ꯫ ꯄꯨꯟꯁꯤꯒꯤ ꯈꯣꯡꯆꯠ ꯑꯁꯤꯗ ꯊꯦꯡꯅꯕ ꯑꯋꯥ ꯅꯨꯡꯉꯥꯏ ꯈꯨꯗꯤꯡ ꯊꯦꯡꯅꯕ ꯇꯥꯕꯅꯤ꯫ ꯑꯗꯨꯕꯨ ꯃꯤꯑꯣꯏ ꯈꯨꯗꯤꯡ ꯋꯥꯗꯨꯅ ꯂꯩꯌꯨ ꯍꯥꯏꯕꯗꯤ ꯌꯥꯗꯕꯅꯤꯅ ꯅꯣꯡꯃ ꯅꯠꯇ꯭ꯔꯒ ꯅꯣꯡꯃ ꯑꯗꯨꯃꯛ ꯅꯨꯡꯉꯥꯏꯔꯛꯄ ꯇꯥꯕꯅꯤ꯫ ꯇꯥꯏꯕꯪꯄꯥꯜ ꯑꯁꯤꯗ ꯄ꯭ꯔꯀꯤꯇꯤ ꯏꯃꯥꯅ ꯄꯤꯕꯤꯔꯝꯕ ꯈꯨꯗꯤꯡ ꯃꯤꯑꯣꯏꯕ ꯑꯩꯈꯣꯏꯒꯤꯗꯤ ꯂꯦꯡꯗ꯭ꯔꯕ ꯂꯟꯅꯤ ꯍꯥꯏꯅ ꯈꯟꯕ ꯃꯊꯧ ꯇꯥꯏ꯫ ꯃꯌꯥꯝꯗꯨꯒꯤ ꯃꯔꯛꯇ ꯑꯋꯥ ꯅꯨꯡꯉꯥꯏ ꯈꯥꯡꯕꯒꯤ ꯑꯈꯥꯡ ꯀꯟꯕꯒꯤ ꯒꯨꯜ ꯑꯗꯨꯁꯨ ꯑꯃꯅꯤ꯫ ꯃꯦꯝꯆꯥ ꯑꯃꯗꯤ ꯂꯤꯆꯤꯡꯂꯨꯏ ꯗꯨꯀꯥꯟꯗ ꯄꯣꯠꯆꯩ ꯂꯩꯒꯦꯅ ꯊꯣꯛꯂꯛꯄꯒꯤ ꯂꯝꯕꯤꯗꯅꯤ꯫ ꯂꯩꯀꯥꯏꯒꯤ ꯃꯧ ꯈꯔ ꯐꯝꯗꯨꯅ ꯃꯤꯋꯥ ꯉꯥꯡꯅꯔꯝꯕꯗꯨ ꯍꯦꯛ ꯇꯥꯔꯨꯔꯦ꯫ "ꯑꯣ, ꯕ꯭ꯔꯥꯍꯃꯟ ꯏꯃꯨꯡꯅꯦ ꯍꯥꯏꯗꯅ ꯀꯔꯤꯕꯨ ꯁꯦꯡꯗꯧꯔꯤꯒꯦ? ꯇꯥꯡꯈꯨꯜ ꯅꯤꯉꯣꯜ ꯑꯃꯅ ꯃꯧ ꯑꯣꯏꯔꯕꯅꯤꯅ꯫ ꯑꯩꯒ꯭ꯌꯥ ꯅꯣꯡꯌꯥꯏꯁꯤꯕꯨ ꯃꯃꯧꯒꯤ ꯃꯈꯨꯠꯀ ꯆꯥ ꯖꯥꯠꯂꯣ? ꯑꯩꯗꯤ ꯃꯉꯣꯟꯗꯅꯦ, ꯑꯁ, ꯑꯩꯈꯣꯏꯒꯤ ꯑꯥꯔꯇꯤ ꯍꯥꯏꯗꯣꯛꯄꯗꯣ ꯇꯧꯍꯟꯒꯦ ꯇꯧꯕꯅꯤ ꯋꯥꯅꯦ꯫ ꯃꯃꯧꯅ ꯊꯣꯡꯕꯕꯨ ꯀꯩꯒꯤ ꯆꯥꯔꯣꯏꯗꯣꯏꯅꯣ? ꯃꯥꯡꯉꯤꯕ꯭ꯔꯥ ꯁꯦꯡꯉꯤꯕ꯭ꯔꯥ ꯒ꯭ꯌꯥꯟ ꯃꯦꯟ ꯇꯥꯗ꯭ꯔꯄꯣꯠꯅꯤꯗ꯫" ꯃꯦꯝꯆꯥ ꯆꯠꯂꯝꯕꯗꯒꯤ ꯃꯈꯣꯏꯅ ꯉꯥꯡꯅꯔꯤꯕꯗꯨ ꯇꯥꯔꯗꯨꯅ ꯐꯠ ꯈꯨꯝꯃꯤ꯫ "ꯍꯦ, ꯉꯥꯏꯈꯣ, ꯉꯥꯏꯈꯣ꯫ ꯅꯈꯣꯏꯅ ꯉꯥꯡꯅꯔꯤꯕꯗꯣ ꯀꯔꯤ ꯍꯥꯏꯕ? ꯇꯥꯡꯈꯨꯜ ꯅꯤꯉꯣꯜꯅ ꯌꯨꯝꯒꯤ ꯃꯧ ꯑꯣꯏꯕꯅꯤꯅ ꯃꯥꯡꯉꯤꯔꯥ ꯁꯦꯡꯉꯤꯔꯥ ꯈꯪꯗꯦꯕ? ꯃꯤꯋꯥ ꯉꯥꯡꯅꯔꯝꯕꯁꯤꯡ ꯑꯗꯨ ꯇꯨꯃꯤꯟ ꯇꯨꯃꯤꯟ ꯃꯦꯝꯆꯥꯗ ꯌꯦꯡꯉꯤ꯫ ꯃꯔꯛꯇꯨꯗꯒꯤ ꯃꯆꯤꯟ ꯈꯔ ꯇꯣꯡꯕꯤ ꯑꯃꯅ, "ꯆꯨꯝꯕꯨ ꯆꯨꯝꯗ꯭ꯔꯣ ꯊꯧꯔꯥꯅꯤ ꯑꯩꯈꯣꯏꯅ ꯍꯥꯏꯔꯤꯁꯦ?" ꯃꯦꯝꯆꯥ ꯃꯈ꯭ꯋꯥꯡꯒ ꯃꯦꯜꯂꯒ, "ꯀꯔꯤ? ꯅꯣꯏꯒꯤ ꯀꯔꯤ ꯅꯇꯤꯛ ꯂꯩꯒꯦ? ꯑꯩꯒꯤ ꯏꯃꯧ ꯁꯅꯥꯒꯤ ꯃꯤꯋꯥꯒꯁꯨ ꯉꯥꯡꯅꯗꯅ ꯇꯧꯔꯤꯕꯗꯣ, ꯍꯥ? ꯅꯁꯥ ꯅꯁꯥꯒꯤ ꯁꯨꯃꯥꯡꯗꯣ ꯍꯥꯟꯅ ꯁꯤꯠꯇꯣꯛꯈꯣ, ꯃꯤꯒꯤ ꯁꯤꯠꯇ꯭ꯔꯤꯉꯩꯗ꯫" ꯅꯨꯄꯤ ꯑꯃꯅ, "ꯁꯥꯎꯕꯨ ꯁꯥꯎꯕ꯭ꯔꯥ ꯀꯩꯅꯣ, ꯍꯥꯎ ꯅꯨꯄꯤ ꯂꯧꯏ ꯍꯥꯏꯕꯕꯣ?" "ꯍꯥꯎ ꯑꯣꯏꯒꯦꯔꯥ ꯑꯃ ꯑꯣꯏꯒꯦꯔꯥ, ꯅꯣꯏꯅ ꯑꯩꯒꯤ ꯏꯃꯧꯁꯦ ꯄꯥꯟꯅꯕꯒꯤ ꯅꯣꯏ ꯃꯇꯤꯛ ꯆꯥꯗ꯭ꯔꯦꯀꯣ, ꯆꯥꯗ꯭ꯔꯦ꯫ ꯖꯥꯇꯤ ꯃꯥꯟꯅꯗ꯭ꯔꯕꯁꯨ, ꯙꯔꯃ ꯃꯥꯟꯅꯗ꯭ꯔꯕꯁꯨ, ꯑꯩꯒꯤ ꯏꯃꯧꯗꯤ ꯌꯨꯝꯒꯤ ꯃꯧ ꯑꯃ ꯑꯣꯏꯕꯒꯤꯅꯦ ꯆꯞ ꯆꯥꯕ ꯃꯒꯨꯟ ꯉꯥꯛꯏ꯫ ꯅꯣꯏꯅ ꯀꯌꯥꯝ ꯐꯗꯅ ꯃꯤꯒꯁꯨ ꯅꯣꯛꯅꯕ ꯁꯥꯔꯤꯒꯦ, ꯀ꯭ꯋꯥ ꯆꯥꯕꯤ ꯃꯤꯋꯥ ꯉꯥꯡꯅꯕꯤꯁꯤꯡꯁꯤꯗꯤ꯫" ꯋꯥꯍꯩꯁꯦ ꯍꯥꯏꯔꯝꯂꯒ ꯃꯦꯝꯆꯥ ꯂꯨꯛꯊꯗꯨꯅ ꯂꯩꯔꯤꯕꯤ ꯃꯃꯧ ꯂꯤꯆꯤꯡꯂꯨꯏꯗ ꯑꯣꯟꯁꯤꯜꯂꯒ, "ꯅꯪꯃꯁꯨ ꯀꯔꯤꯒꯤꯅꯣ ꯂꯨꯛꯊꯗꯨꯅ ꯂꯩꯔꯤꯕꯗꯣ? ꯍꯥ? ꯅꯪ ꯅꯨꯄꯤ ꯅꯠꯇ꯭ꯔꯣ? ꯅꯪꯅ ꯀꯔꯤ ꯂꯥꯜꯂꯨꯏ? ꯂꯥꯟꯗ꯭ꯔꯕꯗꯤ ꯆꯞ ꯆꯥꯕꯤ ꯈꯪꯍꯟꯒꯗꯕꯅꯤ꯫" ꯍꯥꯏꯐꯦꯠ ꯑꯃꯨꯛ ꯃꯈꯣꯏꯒꯤ ꯅꯥꯀꯟꯗ ꯂꯩꯕ ꯃꯧ ꯅꯍꯥꯁꯤꯡꯗꯨꯗ ꯌꯦꯡꯂꯝꯂꯒ ꯂꯤꯆꯤꯡꯂꯨꯏꯕꯨ ꯆꯤꯡꯂꯒ, "ꯁ꯭ꯋꯥꯏꯁꯦ ꯀꯜꯂꯛꯄ ꯌꯥꯝ ꯂꯩ꯫ ꯂꯥꯛꯑꯣ, ꯃꯤꯁꯧꯒ ꯁꯪꯅꯤ ꯏꯃꯧꯁꯦ꯫" ꯋꯥꯍꯩꯁꯦ ꯍꯥꯏꯔꯝꯂꯒ ꯗꯨꯀꯥꯟꯗꯒꯤ ꯄꯣꯠꯆꯩ ꯂꯩꯒꯦꯅ ꯊꯣꯛꯂꯛꯂꯝꯕ ꯑꯅꯤꯗꯨ ꯆꯪꯈ꯭ꯔꯦ꯫ ꯃꯦꯝꯆꯥ ꯃꯌꯨꯝ ꯌꯧꯕꯒ ꯃꯥꯡꯒꯣꯜꯒꯤ ꯗꯥꯔꯤꯗꯨꯗ ꯒꯤꯠ ꯐꯝꯂꯒ, "ꯀꯩ ꯊꯣꯛꯑꯦ ꯍꯥꯏꯗꯅ ꯉꯥꯡꯖ ꯁꯥꯔꯤꯕꯅꯣ? ꯑꯩ ꯌꯥꯝ ꯄꯦꯟꯗꯦꯗ꯫ ꯃꯈꯖꯥꯏꯗꯨꯗꯅꯦ ꯑꯣꯟ ꯑꯣꯟꯗꯅ ꯊꯥꯔꯝꯒꯗꯧꯅꯤ꯫ ꯄꯦꯜꯂꯛꯇ꯭ꯔꯦꯕ ꯑꯩꯁꯨ꯫" ꯂꯤꯆꯤꯡꯂꯨꯏ ꯃꯦꯝꯆꯥꯒꯤ ꯅꯥꯀꯟꯗ ꯂꯦꯞꯂꯒ ꯇꯨꯃꯤꯟꯅ ꯂꯩ꯫ ꯏꯃꯨꯡꯗ ꯅꯣꯡꯌꯥꯏ ꯃꯦꯝꯆꯥꯅ ꯃꯄꯥꯅ ꯉꯥꯡꯂꯤꯕꯗꯨ ꯇꯥꯕꯗꯒꯤ ꯊꯣꯔꯛꯂꯒ, "ꯀꯩꯗꯧꯅꯔꯒꯦ ꯃꯃꯥ? ꯍꯥ? ꯅꯪꯅ ꯑꯗꯨꯛ ꯌꯥꯝ ꯁꯥꯎꯔꯤꯕꯗꯨꯕꯣ?" "ꯍꯣ, ꯂꯩꯀꯥꯏꯁꯦ ꯃꯤꯅ ꯈꯠꯅ ꯆꯩꯅꯗꯅ ꯅꯨꯡꯁꯤ ꯆꯥꯟꯅ ꯂꯩꯕꯁꯤ ꯎꯕꯗꯅꯦ ꯀꯜꯂꯛꯄ ꯌꯥꯝ ꯌꯥꯎꯔꯤꯌꯦ, ꯀꯜꯂꯛꯄ꯫" ꯋꯥꯍꯩꯁꯦ ꯍꯥꯏꯔꯒ ꯏꯃꯨꯡꯗ ꯄ꯭ꯔꯞ ꯄ꯭ꯔꯞ ꯆꯪꯈ꯭ꯔꯦ꯫ ꯅꯣꯡꯌꯥꯏ ꯃꯥꯒꯤ ꯅꯨꯄꯤꯒꯤ ꯃꯑꯣꯡꯗꯨꯗ ꯅꯣꯛꯂꯒ, "ꯌꯥꯔꯦ, ꯌꯥꯔꯦ, ꯅꯪꯅ ꯁꯥꯎꯗꯅ ꯀꯔꯤ ꯀꯥꯟꯅꯅꯤ? ꯑꯗꯨꯒꯤ ꯁꯔꯨꯛ ꯊꯑꯣꯏꯅ ꯇꯥꯔꯨꯅꯨ꯫" ꯋꯥꯍꯩꯁꯦ ꯍꯥꯏꯅ ꯍꯥꯏꯅ ꯂꯤꯆꯤꯡꯂꯨꯏꯗ ꯑꯃꯨꯛ ꯑꯣꯟꯁꯤꯜꯂꯛꯂꯒ, "ꯀꯅꯥꯒ ꯋꯥꯏꯅꯔꯨꯔꯦ ꯅꯃꯥꯁꯤꯅ ꯑꯁꯨꯛ ꯁꯥꯎꯅ ꯆꯪꯉꯛꯏꯁꯤꯕꯣ?" ꯂꯤꯆꯤꯡꯂꯨꯏ ꯇꯞꯅ, "ꯏꯅꯦ ꯇꯣꯝꯕꯤꯒꯤ ꯗꯨꯀꯥꯟꯗ ꯂꯩꯔꯝꯕ ꯃꯧ ꯈꯔꯒ꯫" "ꯑꯣ, ꯈꯪꯉꯦ, ꯈꯪꯉꯦ꯫ ꯆꯪꯉꯨ, ꯆꯪꯉꯨ꯫ ꯅꯪꯁꯨ ꯇꯧꯒꯗꯕꯗꯣ ꯇꯧꯖꯔꯨꯔꯣ꯫ ꯉꯥꯏꯍꯥꯛ ꯂꯩꯔꯕꯗꯤ ꯏꯕꯨꯡꯉꯣꯁꯨ ꯍꯜꯂꯛꯂꯅꯤ꯫" ꯂꯤꯆꯤꯡꯂꯨꯏ ꯅꯣꯡꯌꯥꯏꯅ ꯍꯥꯏꯔꯛꯂꯤꯕꯗꯨ ꯇꯥꯔꯒ ꯏꯃꯨꯡꯗ ꯇꯞꯅ ꯆꯪꯈ꯭ꯔꯦ꯫ ꯌꯥꯏꯊꯣꯏ ꯍꯣꯁꯄꯤꯇꯥꯜꯗꯒꯤ ꯍꯜꯂꯛꯄꯒꯤ ꯂꯝꯕꯤꯗ ꯀꯔꯤꯒꯨꯝꯕ ꯑꯃ ꯅꯤꯡꯁꯤꯡꯂꯛꯇꯨꯅ ꯋꯥꯡꯈꯩꯔꯣꯝꯗ ꯒꯥꯔꯤꯗꯨ ꯊꯧꯗꯨꯅ ꯂꯥꯛꯏ꯫ ꯑꯗꯨꯒ ꯋꯥꯡꯈꯩ ꯃꯟꯇ꯭ꯔꯤ ꯐꯤꯗ ꯆꯪꯉꯤ꯫ ꯉꯥꯏꯍꯥꯛ ꯂꯩꯕꯒ ꯃꯈꯨꯠꯇ ꯄꯦꯄꯔ ꯕꯦꯒ ꯑꯃ ꯄꯥꯏꯗꯨꯅ ꯊꯣꯔꯛꯂꯒ ꯃꯥꯒꯤ ꯒꯥꯔꯤꯗ ꯀꯥꯈꯠꯀꯦ ꯍꯦꯛ ꯇꯧꯕꯒ ꯈꯪꯍꯧꯗꯅ ꯃꯥꯒꯤ ꯅꯥꯀꯜ ꯑꯗꯣꯝꯗꯒꯤ ꯅꯨꯄꯤ ꯑꯃꯒꯤ ꯈꯣꯟꯖꯦꯜꯗ, "ꯌꯥꯏ!" ꯌꯥꯏꯊꯣꯏ ꯀꯅꯥꯅꯣ ꯈꯟꯅ ꯈꯣꯟꯖꯦꯜ ꯑꯗꯨꯒꯤ ꯃꯥꯏꯀꯩꯗ ꯌꯦꯡꯂꯛꯏ꯫ ꯎꯔꯦ, ꯊꯕꯥ ꯅꯣꯛꯃꯤ ꯅꯣꯛꯃꯤ ꯅꯨꯄꯥ ꯃꯥꯒꯤ ꯅꯥꯀꯟ ꯑꯣꯏꯅ ꯂꯦꯞꯇꯨꯅ ꯅꯨꯄꯥ ꯃꯉꯣꯟꯗ ꯌꯦꯡꯗꯨꯅ ꯂꯩꯔꯝꯕꯗꯣ꯫ ꯃꯗꯨ ꯎꯕꯗ ꯄꯤꯁꯨꯝ ꯈꯪꯁꯨꯛ ꯁꯨꯛꯂꯒ ꯌꯦꯡꯂꯛꯏ꯫ ꯊꯕꯥ ꯅꯣꯛꯐꯦꯠ ꯇꯧꯅ, "ꯀꯩ ꯂꯩꯔꯤꯅꯣ?" "ꯂꯤꯆꯤꯡꯒꯤ ꯐꯤ ꯑꯃ ꯂꯩꯕꯤꯕꯅꯤꯗ, ꯀꯩꯗꯧꯔꯒꯦ?" "ꯀꯩꯁꯨ ꯇꯧꯗꯦꯗ, ꯁꯨꯝ ꯅꯪ ꯎꯕꯗꯨꯗ ꯆꯪꯉꯛꯄꯅꯤ꯫ ꯂꯣꯏꯔꯕꯣ ꯂꯩꯕ?" "ꯌꯨꯝ ꯆꯠꯂꯗꯣꯏꯔꯣ? ꯀꯣꯐꯤ ꯑꯃꯇꯪ ꯊꯛꯈꯤꯁꯤ꯫" "ꯊꯦꯡꯉꯦ, ꯑꯩ ꯆꯠꯂꯨꯈꯤꯒꯦ꯫ ꯕꯥꯏ꯫" ꯋꯥꯍꯩꯁꯦ ꯍꯥꯏꯔꯒ ꯒꯥꯔꯤꯗ ꯐꯠ ꯀꯥꯈꯠꯇꯨꯅ ꯒꯥꯔꯤꯗꯨ ꯐꯨꯜ ꯁ꯭ꯄꯤꯗꯇ ꯊꯧꯈ꯭ꯔꯦ꯫ ꯊꯕꯥ ꯆꯠꯈ꯭ꯔꯤꯕ ꯅꯨꯄꯥꯗꯨꯗ ꯃꯆꯤꯟ ꯆꯤꯡꯈꯠꯇꯨꯅ ꯅꯣꯛꯂꯒ, "ꯀꯨꯏꯔꯔꯣꯏ, ꯑꯩꯒꯤ ꯅꯨꯡꯁꯤꯕꯗꯤ ꯑꯩꯒꯤ ꯑꯣꯏꯅ ꯑꯗꯨꯃꯛ ꯂꯩꯒꯗꯕꯅꯤ꯫ ꯑꯇꯣꯞꯄ ꯀꯅꯥꯅꯁꯨ ꯃꯨꯟꯕ ꯌꯥꯔꯣꯏ꯫ ꯌꯥꯏ, ꯅꯪꯗꯤ ꯑꯩꯒꯤꯅꯤ꯫ ꯅꯪꯕꯨ ꯑꯩꯒꯤ ꯑꯣꯏꯅꯕ ꯑꯩ ꯃꯤ ꯍꯥꯠꯀꯅꯤ꯫" ꯋꯥꯍꯩꯁꯦ ꯍꯥꯏꯔꯒ ꯃꯊꯟꯇ ꯑꯉꯥꯎꯕꯤ ꯑꯃꯒꯨꯝ ꯁꯣꯔꯣꯛ ꯑꯗꯨꯗ ꯅꯣꯛꯏ꯫ ꯂꯝꯕꯤ ꯆꯠꯄ ꯃꯤꯑꯣꯏꯁꯤꯡꯅ ꯃꯉꯣꯟꯗ ꯃꯨꯟꯅ ꯃꯨꯟꯅ ꯌꯦꯡꯂꯛꯂꯤꯕꯗꯨ ꯃꯥ ꯎꯔꯨꯗꯦ, ꯅꯥꯆꯨꯡꯗꯦ꯫ ꯌꯥꯏꯊꯣꯏ ꯒꯥꯔꯤꯗꯨ ꯊꯧꯅ ꯊꯧꯅ ꯁꯥꯏꯠ ꯒ꯭ꯂꯥꯁ ꯑꯗꯨꯗꯒꯤ ꯊꯕꯥꯅ ꯅꯣꯛꯇꯨꯅ ꯌꯦꯡꯂꯒ ꯂꯩꯔꯤꯕꯗꯨ ꯃꯗꯨ ꯎꯏ꯫ ꯃꯗꯨ ꯎꯕꯗ ꯇꯞꯅ ꯃꯆꯤꯟꯗ ꯁꯣꯜꯂꯤ꯫ "ꯑꯁꯨꯛ ꯌꯥꯝ ꯏꯀꯥꯏ ꯈꯪꯗꯕ ꯅꯨꯄꯤꯁꯤꯕꯨ ꯀꯩꯅꯣ? ꯀꯔꯝꯕ ꯂꯥꯏꯅ ꯁꯥꯔꯛꯄꯅꯣ? ꯑꯁꯨꯛ ꯃꯃꯥꯏ ꯊꯥꯕ!" ꯑꯗꯨꯕꯨ ꯃꯥ ꯍꯟꯅ ꯌꯦꯡꯗ ꯑꯗꯨꯃꯛ ꯒꯥꯔꯤꯗꯨ ꯊꯧꯔꯛꯏ꯫ ꯑꯁꯨꯝ ꯊꯧꯔꯛꯄꯅ ꯃꯌꯨꯝ ꯌꯧꯔꯗꯨꯅ ꯁꯨꯃꯥꯡ ꯇꯝꯅ ꯒꯥꯔꯤꯗꯨ ꯊꯧꯖꯤꯜꯂꯛꯏ, ꯑꯗꯨꯒ ꯄ꯭ꯔꯞ ꯄ꯭ꯔꯞ ꯃꯥꯒꯤ ꯀꯥꯗ ꯀꯥꯈꯠꯈ꯭ꯔꯦ꯫ ꯃꯇꯧꯗꯨꯗ ꯆꯥꯛꯈꯨꯝꯗꯒꯤ ꯌꯥꯏꯊꯣꯏꯒꯤ ꯒꯥꯔꯤ ꯃꯈꯣꯜ ꯇꯥꯏ ꯍꯥꯏꯗꯨꯅ ꯊꯣꯔꯛꯂꯤꯕ ꯂꯤꯆꯤꯡꯂꯨꯏ ꯃꯥꯒꯤ ꯅꯨꯄꯥꯒꯤ ꯃꯇꯧꯗꯨꯗ ꯀꯔꯤ ꯇꯧꯔꯕꯅꯣ ꯈꯟ ꯃꯥꯁꯨ ꯌꯥꯏꯊꯣꯏꯒꯤ ꯃꯇꯨꯡ ꯏꯟꯅꯔꯛꯏ꯫ ꯑꯗꯨꯒ ꯇꯞꯅ ꯀꯥꯗ ꯆꯪꯂꯛꯇꯨꯅ ꯁꯣꯐꯥꯗ ꯐꯝꯂꯤꯕ ꯌꯥꯏꯊꯣꯏꯗ ꯌꯦꯡꯂꯒ, "ꯇꯥꯝꯆꯥ, ꯀꯩꯗꯧꯔꯒꯦ? ꯌꯥꯝ ꯄꯥꯈꯠꯅ ꯀꯥꯈꯠꯈ꯭ꯔꯤꯗꯣ?" ꯌꯥꯏꯊꯣꯏ ꯀꯔꯤꯁꯨ ꯈꯨꯝꯗ ꯅꯨꯄꯤ ꯃꯉꯣꯟꯗ ꯄꯩꯅ ꯌꯦꯡꯂꯝꯂꯒ ꯕꯦꯜꯀꯣꯅꯤ ꯑꯗꯣꯝꯗ ꯊꯣꯔꯛꯇꯨꯅ ꯐꯨꯔꯤꯠꯀꯤ ꯉꯛꯁꯝꯒꯤ ꯕꯇꯟꯗꯨ ꯂꯧꯊꯣꯛꯇꯨꯅ ꯄꯣꯀꯦꯠ ꯍꯨꯝꯂꯒ ꯂꯦꯞꯇꯨꯅ ꯂꯩ꯫ ꯂꯩꯆꯤꯡꯂꯨꯏ ꯌꯥꯏꯊꯣꯏꯒꯤ ꯍꯧꯖꯤꯛꯀꯤ ꯃꯑꯣꯡꯗꯨ ꯃꯥ ꯃꯁꯥꯗ ꯅꯨꯡꯉꯥꯏꯇꯕ ꯐꯥꯎꯖꯩ꯫ ꯃꯥꯅ ꯋꯥ ꯍꯪꯕ ꯈꯨꯗꯤꯡ ꯐꯖꯅ ꯈꯨꯝꯂꯝꯕ ꯃꯥꯒꯤ ꯃꯄꯨꯔꯣꯏꯕꯅ ꯉꯁꯤꯗꯤ ꯃꯥꯅ ꯍꯪꯕꯗ ꯈꯨꯝꯅꯤꯡꯗꯕꯒꯤ ꯃꯇꯧ ꯎꯠꯂꯛꯄꯗꯨꯗ ꯃꯥ ꯊꯋꯥꯏ ꯅꯨꯡꯉꯥꯏꯖꯗꯦ꯫ ꯑꯗꯨꯕꯨ ꯀꯔꯤꯁꯨ ꯈꯟꯗꯕ ꯁꯥꯗꯨꯅ ꯑꯃꯨꯛꯁꯨ ꯍꯪꯂꯛꯏ, "ꯇꯥꯝꯆꯥ, ꯀꯩꯗꯧꯔꯒꯦꯕ?" ꯌꯥꯏꯊꯣꯏ ꯄꯩꯅ ꯂꯤꯁꯤꯡꯂꯨꯏꯗ ꯌꯦꯡꯂꯛꯏ, ꯑꯗꯨꯒ ꯁꯥꯎꯕ ꯃꯥꯟꯕ ꯁꯛꯐꯝꯗ ꯃꯄꯥꯟꯂꯣꯝꯗ ꯑꯃꯨꯛ ꯑꯣꯟꯊꯣꯛꯇꯨꯅ ꯁꯣꯔ ꯑꯁꯥꯡꯕ ꯍꯣꯟꯗꯣꯛꯂꯒ, "ꯑꯩ ꯉꯥꯏꯍꯥꯛꯇ ꯄꯣꯊꯥꯒꯦ, ꯅꯪ ꯊꯣꯛꯈ꯭ꯔꯣ꯫" ꯂꯤꯁꯤꯡꯂꯨꯏ ꯌꯥꯏꯊꯣꯏꯒꯤ ꯑꯃꯨꯛ ꯐꯥꯎꯕ ꯍꯥꯏꯗꯕ ꯋꯥꯍꯩꯗꯨ, ꯑꯃꯨꯛ ꯐꯥꯎꯕ ꯃꯉꯣꯟꯗ ꯁꯤꯖꯤꯟꯅꯗ꯭ꯔꯤꯕ ꯈꯣꯟ ꯑꯗꯨꯗ ꯈꯪꯍꯧꯗꯅ ꯃꯤꯠꯂꯨꯗ ꯏꯔꯥ ꯊꯥꯡꯗꯨꯅ ꯌꯥꯏꯊꯣꯏꯗ ꯌꯦꯡꯖꯔꯛꯏ꯫ ꯌꯥꯏꯊꯣꯏ ꯅꯨꯄꯤ ꯃꯥꯒꯤ ꯃꯇꯧ ꯑꯗꯨ ꯎꯗꯕ ꯅꯠꯇꯦ, ꯎꯔꯤꯕꯅꯤ꯫ ꯃꯊꯥꯗ ꯆꯦꯠꯅ ꯀꯣꯟꯁꯤꯟꯗꯨꯅ ꯅꯨꯄꯤ ꯃꯥꯒꯤ ꯅꯤꯡꯉꯥꯏ ꯆꯥꯎꯕꯤ ꯊꯃꯣꯏꯗꯨꯕꯨ ꯊꯦꯝꯅꯤꯡꯕꯅꯤ꯫ ꯑꯗꯨꯕꯨ ꯂꯩꯈ꯭ꯔꯦ ꯎꯁꯤꯟꯅꯗ ꯁꯥꯗꯨꯅ ꯇꯨꯃꯤꯟ ꯂꯦꯞꯇꯨꯅ ꯃꯍꯥꯛ ꯂꯩꯈ꯭ꯔꯦ꯫ ꯂꯤꯆꯤꯡꯂꯨꯏ ꯉꯥꯏꯍꯥꯛ ꯌꯥꯏꯊꯣꯏꯗ ꯌꯦꯡꯂꯝꯂꯒ ꯃꯄꯥꯟ ꯇꯝꯅ ꯇꯞꯅ ꯊꯣꯛꯈ꯭ꯔꯦ꯫ ꯌꯥꯏꯊꯣꯏ ꯊꯣꯡ ꯍꯥꯡꯗꯣꯛꯇꯨꯅ ꯊꯣꯛꯈꯤ ꯃꯈꯣꯜ ꯑꯗꯨ ꯍꯦꯛ ꯇꯥꯕꯒ ꯁꯣꯔ ꯑꯁꯥꯡꯕ ꯍꯣꯟꯗꯣꯛꯂꯒ ꯅꯣꯛꯐꯦꯠ ꯇꯧꯅ ꯄꯦꯔꯦ ꯄꯦꯔꯦ ꯊꯣꯛꯈ꯭ꯔꯤꯕꯤ ꯅꯨꯄꯤꯗꯨꯗ ꯌꯦꯡꯂꯒ ꯇꯨꯃꯤꯟ ꯂꯦꯞꯇꯨꯅ ꯂꯩ꯫ ꯅꯨꯃꯤꯗꯥꯡꯒꯤ ꯃꯇꯝꯅꯤ꯫ ꯅꯥꯎꯕ ꯇꯦꯕꯜꯗ ꯐꯝꯗꯨꯅ ꯃꯥꯡꯗ ꯂꯥꯏꯔꯤꯛ ꯐꯥꯛꯇꯣꯛꯇꯨꯅ ꯊꯝꯂꯒ ꯃꯣꯟꯇ꯭ꯔꯪ ꯑꯃꯗ ꯀꯟꯅ ꯇꯥꯎꯔꯤ꯫ ꯃꯥꯒꯤ ꯍꯦꯛ ꯅꯥꯀꯟꯗ ꯐꯣꯟ ꯂꯥꯛꯂꯤꯕꯗꯨ ꯃꯗꯨ ꯇꯥꯗꯕꯤꯗ ꯅꯣꯛꯐꯦꯠ ꯇꯧꯗꯨꯅ ꯃꯪꯂꯤ꯫ ꯕꯤꯅꯥ ꯆꯥꯛ ꯊꯣꯡꯂꯝꯕꯗꯒꯤ ꯇꯞꯅ ꯃꯆꯥꯒꯤ ꯃꯅꯥꯛꯇ ꯆꯪꯁꯤꯜꯂꯛꯇꯨꯅ ꯅꯥꯎꯕꯒꯤ ꯂꯦꯡꯖꯨꯝꯗ ꯄꯣꯞ ꯊꯥꯔꯒ, "ꯀꯔꯤꯅꯣ, ꯐꯣꯟ ꯂꯥꯛꯏꯁꯤ ꯎꯗ꯭ꯔꯣ? ꯄꯥꯏꯈꯠꯂꯨꯅꯦ ꯑꯝꯇ꯫" ꯅꯥꯎꯕ ꯃꯃꯥꯅ ꯐꯨꯔꯛꯄꯗꯨꯗ ꯒ꯭ꯌꯥꯟ ꯈꯪꯂꯥꯛ ꯂꯥꯛꯇꯨꯅ ꯃꯃꯥꯗ ꯌꯦꯡꯂꯒ, "ꯀꯩꯗꯧꯔꯒꯦ ꯏꯃꯥ?" ꯂꯥꯛꯂꯝꯕ ꯐꯣꯟ ꯑꯗꯨꯁꯨ ꯇꯠꯈ꯭ꯔꯦ꯫ ꯕꯤꯅꯥ ꯃꯆꯥꯗ ꯌꯦꯡꯂꯒ, "ꯀꯔꯤ ꯋꯥꯈꯜꯗꯕꯨ ꯃꯪꯂꯤꯅꯣ? ꯃꯅꯥꯛꯇ ꯅꯛꯅ ꯂꯩꯕ ꯐꯣꯟꯁꯤꯅ ꯂꯥꯛꯄꯒꯁꯦ ꯇꯥꯗꯈꯩ ꯃꯣꯃꯣꯟ ꯃꯣꯃꯣꯟ ꯅꯣꯛꯇꯨꯅ ꯃꯪꯂꯤꯕꯗꯨꯕꯣ, ꯍꯥ?" ꯅꯥꯎꯕ ꯃꯀꯣꯛ ꯍꯥꯏꯐꯦꯠ ꯍꯣꯠꯂꯒ, "ꯀꯥꯏꯗꯩꯅꯣꯗ ꯑꯩꯈꯣꯏ ꯃꯥꯁꯤꯗꯤ?" ꯋꯥꯍꯩꯁꯤ ꯍꯥꯏꯔꯒ ꯅꯥꯀꯟꯗꯒꯤ ꯐꯣꯟꯗꯨ ꯂꯧꯗꯨꯅ ꯐꯣꯟ ꯇꯧꯔꯛꯂꯝꯂꯤꯕꯗꯨ ꯀꯅꯥꯅꯣ ꯍꯥꯏꯅ ꯌꯦꯡꯉꯤ꯫ ꯁ꯭ꯀ꯭ꯔꯤꯟꯗꯨꯗ ꯊꯣꯛꯂꯤꯕ ꯂꯤꯟꯊꯣꯏꯒꯤ ꯅꯝꯕꯔꯗꯨ ꯎꯕꯗ ꯅꯥꯎꯕꯅ, "ꯑꯩꯈꯣꯏ ꯆꯦꯅꯤ꯫ ꯑꯝꯇ ꯇꯧꯁꯦ, ꯏꯃꯥꯁꯨ ꯋꯥꯔꯤ ꯉꯥꯏꯍꯥꯛ ꯁꯥꯟꯅꯒꯦ꯫" ꯋꯥꯍꯩꯁꯤ ꯍꯥꯏꯔꯒ ꯇꯦꯕꯜ ꯑꯗꯨꯒꯤ ꯅꯥꯀꯟꯗ ꯂꯩꯔꯤꯕ ꯐꯃꯨꯡ ꯑꯗꯨꯒꯤ ꯃꯁꯤꯗ ꯇꯞꯅ ꯐꯝꯊꯗꯨꯅ ꯂꯩ꯫ ꯅꯥꯎꯕ ꯃꯆꯦꯗ ꯀꯣꯜ ꯕꯦꯛ ꯑꯃꯨꯛ ꯇꯧꯏ꯫ ꯂꯤꯟꯊꯣꯏꯁꯨ ꯉꯥꯏꯗꯨꯅ ꯂꯩꯔꯝꯕꯒꯤ ꯃꯑꯣꯡꯗ ꯐꯠ ꯄꯥꯏꯈꯠꯂꯛꯏ꯫ ꯍꯦꯜꯂꯣ, ꯅꯥꯎꯕ꯫ ꯍꯥꯎ ꯆꯦ, ꯀꯩ ꯂꯩꯔꯒꯦ ꯀꯣꯜ ꯇꯧꯔꯝꯃꯤꯗꯤ? ꯕꯤꯅꯥꯅ, ꯅꯣꯏꯒꯤꯗꯣ, ꯅꯣꯏꯒꯤ ꯂꯥꯎꯠ ꯍꯥꯏꯗꯣ ꯊꯥꯎꯅꯦ꯫ ꯅꯥꯎꯕ ꯂꯥꯎꯠ ꯁ꯭ꯄꯤꯀꯔ ꯊꯥꯔꯒ ꯐꯣꯟꯗꯨ ꯇꯦꯕꯜꯗ ꯊꯝꯃꯤ꯫ ꯂꯤꯟꯊꯣꯏꯅ, ꯆꯥꯛ ꯆꯥꯔꯕꯣ? ꯕꯤꯅꯥꯅ, ꯆꯥꯗ꯭ꯔꯤ, ꯆꯥꯗ꯭ꯔꯤ꯫ ꯅꯅꯥꯎ ꯅꯨꯄꯥ ꯃꯣꯟꯗ꯭ꯔꯪ ꯁꯥꯟꯅꯕ ꯂꯣꯏꯗ꯭ꯔꯤꯌꯦ, ꯃꯥ ꯂꯣꯏꯕꯒ ꯆꯥꯔꯒꯦ ꯇꯧꯔꯤ꯫ ꯂꯤꯟꯊꯣꯏ ꯉꯛꯅ, ꯀꯩꯅꯣ ꯍꯥꯏꯁꯦ, ꯑꯩꯈꯣꯏ ꯅꯥꯎꯕꯕꯨ ꯃꯣꯟꯗ꯭ꯔꯪ ꯁꯥꯟꯅꯕꯒ ꯍꯩꯔꯕꯣ? ꯍꯣ ꯍꯩꯔꯦ, ꯍꯧꯖꯤꯛ ꯋꯥꯏꯗꯁꯨ ꯑꯃ ꯂꯣꯏꯈꯤꯗ ꯉꯥꯏꯔꯤ꯫ ꯅꯪꯒꯤ ꯐꯣꯟ ꯂꯥꯛꯂꯤꯕ ꯀꯥꯗꯣ ꯇꯥꯗꯈꯩ ꯁꯥꯟꯅꯔꯤꯕꯅꯤ ꯃꯣꯟꯗ꯭ꯔꯪ ꯑꯩꯗꯣ꯫ ꯏꯁ, ꯅꯥꯎꯕ, ꯀꯅꯥꯒꯤ ꯃꯣꯟꯗ꯭ꯔꯪꯅꯣ ꯑꯩꯒꯤ ꯎꯄꯥꯅ ꯁꯥꯟꯅꯩꯁꯤꯕꯣ? ꯑꯁ, ꯆꯦ, ꯑꯩꯈꯣꯏ ꯃꯥꯅ ꯍꯥꯏꯖꯤꯜꯂꯤꯅꯤ꯫ ꯉꯥꯏꯍꯥꯛ ꯕꯤꯅꯥꯒ ꯂꯤꯟꯊꯣꯏ ꯑꯃꯗꯤ ꯅꯥꯎꯕ ꯃꯈꯣꯏ ꯑꯍꯨꯝ ꯑꯃꯅ ꯑꯃ ꯍꯥꯏ, ꯑꯃꯅ ꯑꯃ ꯍꯥꯏ ꯇꯧꯗꯨꯅ ꯋꯥꯔꯤ ꯁꯥꯟꯅꯕ ꯂꯣꯏꯈ꯭ꯔꯦ꯫ ꯕꯤꯅꯥ ꯃꯆꯥꯗꯨ ꯑꯣꯟꯁꯤꯜꯂꯒ, "ꯂꯥꯎ, ꯂꯥꯎ, ꯆꯥꯛ ꯆꯥꯊꯣꯛꯅꯕ ꯇꯧꯔꯁꯤ꯫ ꯃꯣꯟꯗ꯭ꯔꯪꯒꯗꯣ ꯀꯣꯟꯅ ꯁꯥꯟꯅꯔꯣꯀꯣ, ꯂꯥꯎ꯫" ꯅꯥꯎꯕ ꯃꯀꯣꯛ ꯍꯣꯠꯂꯒ, "ꯑꯁ, ꯑꯩꯈꯣꯏ ꯃꯥꯁꯤꯗꯤꯕ꯫" ꯕꯤꯅꯥ ꯃꯆꯥꯒꯤ ꯃꯇꯧꯗꯨ ꯅꯣꯛꯂꯒ, "ꯂꯥꯎ, ꯂꯥꯎ, ꯏꯃꯥ ꯊꯣꯛꯑꯦꯀꯣ꯫" ꯋꯥꯍꯩꯁꯦ ꯍꯥꯏꯔꯒ ꯕꯤꯅꯥ ꯊꯣꯛꯈ꯭ꯔꯦ꯫ ꯅꯥꯎꯕ ꯃꯃꯥ ꯍꯦꯛ ꯊꯣꯛꯈꯤꯕꯒ ꯃꯀꯣꯛꯇ ꯃꯊꯟꯇ ꯀꯛꯁꯤ ꯑꯃ ꯐꯠ ꯍꯠꯂꯒ, "ꯀꯣꯛꯁꯤꯁꯨꯕ, ꯏꯃꯥꯒꯤ ꯃꯥꯡꯗ ꯂꯣꯏ ꯆꯣꯞꯄꯤꯕꯁꯦ꯫" ꯅꯨꯃꯤꯗꯥꯡꯒꯤ ꯄꯨꯡ 8ꯃꯨꯛ ꯇꯥꯕ ꯃꯇꯝꯗꯅꯤ ꯃꯦꯝꯆꯥ ꯆꯥꯛꯈꯨꯝꯗ ꯆꯪꯉꯛꯇꯨꯅ ꯃꯃꯧꯅ ꯆꯥꯛ ꯊꯤꯔꯤꯕꯗꯨ ꯎꯕꯗ, "ꯊꯤꯔꯝꯃꯨ, ꯊꯤꯔꯝꯃꯨ, ꯏꯃꯥ, ꯅꯄꯥꯕꯨꯡꯍꯣꯏ ꯀꯧꯔꯛꯑꯒꯦ꯫" ꯋꯥꯍꯩꯁꯦ ꯍꯥꯏꯔꯒ ꯊꯣꯛꯈ꯭ꯔꯦ꯫ ꯃꯦꯝꯆꯥ ꯃꯥꯒꯤ ꯅꯨꯄꯥ ꯅꯣꯡꯌꯥꯏ ꯑꯃꯗꯤ ꯃꯆꯥ ꯌꯥꯏꯊꯣꯏꯕꯨ ꯀꯧꯔꯒ ꯄꯨꯂꯞ ꯆꯥꯛꯈꯨꯝꯗ ꯆꯪꯂꯛꯏ꯫ ꯑꯗꯨꯒ ꯗꯥꯏꯅꯤꯡ ꯆꯤꯌꯔꯁꯤꯡꯗꯨ ꯆꯤꯡꯊꯣꯛꯂꯒ ꯃꯁꯥ ꯃꯁꯥꯒꯤ ꯃꯄꯥꯁꯤꯡꯗ ꯐꯝꯊꯔꯛꯇꯨꯅ ꯆꯥꯛ ꯆꯥꯕ ꯍꯧꯈ꯭ꯔꯦ꯫ ꯃꯦꯝꯆꯥ ꯂꯤꯁꯤꯡꯂꯨꯏꯗ ꯑꯣꯟꯁꯤꯜꯂꯒ, "ꯅꯄꯥꯕꯨꯡꯒ ꯅꯪꯒꯤ ꯇꯝꯆꯥꯒꯅꯦ, ꯃꯣꯏ ꯑꯅꯤꯒꯤ ꯑꯋꯥꯠ ꯑꯄꯥ ꯌꯦꯡꯂꯝꯃꯣ, ꯑꯗꯨꯒ ꯅꯪꯁꯨ ꯆꯥꯅꯕ ꯊꯣꯔꯛꯑꯣꯀꯣ꯫" "ꯍꯣꯏ, ꯏꯃꯥ꯫" ꯋꯥꯍꯩꯁꯦ ꯍꯥꯏꯔꯒ ꯅꯣꯡꯌꯥꯏ ꯑꯃꯗꯤ ꯌꯥꯏꯊꯣꯏꯒꯤ ꯑꯋꯥꯠ ꯑꯄꯥ ꯈꯔ ꯍꯥꯞꯄꯤꯔꯝꯂꯕ ꯃꯇꯨꯡ, ꯃꯥꯁꯨ ꯇꯞꯅ ꯐꯝꯊꯗꯨꯅ ꯆꯥꯛꯇꯨ ꯆꯥꯒꯦ ꯍꯦꯛ ꯇꯧꯕꯒ ꯈꯪꯍꯧꯗꯦ, ꯐꯨꯛ ꯍꯧꯒꯠꯂꯒ ꯕꯦꯁꯤꯟ ꯂꯩꯔꯤꯕ ꯑꯗꯣꯝꯗ ꯆꯦꯟꯁꯤꯜꯂꯒ ꯍꯟꯗꯣꯛꯀꯦ ꯇꯧꯏ꯫ ꯆꯥꯛ ꯆꯥꯗꯨꯅ ꯂꯩꯔꯝꯕ ꯑꯍꯨꯝꯗꯨ ꯂꯤꯁꯤꯡꯂꯨꯏꯗ ꯌꯦꯡꯂꯒ ꯂꯩ꯫ ꯌꯥꯏꯊꯣꯏ ꯆꯥꯛ ꯆꯥꯔꯝꯕꯗꯒꯤ ꯄꯨꯛ ꯍꯧꯒꯠꯂꯒ ꯅꯨꯄꯤ ꯃꯥꯒꯤ ꯅꯪꯒꯟꯗ ꯇꯞꯅ ꯅꯥꯟꯊꯕꯤꯔꯒ, "ꯈꯔ ꯐꯔꯕꯣ?" ꯂꯤꯁꯤꯡꯂꯨꯏ ꯇꯥꯋꯦꯜ ꯑꯗꯨ ꯄꯥꯏꯔꯒ, "ꯎꯝ꯫" ꯃꯦꯝꯆꯥ ꯃꯃꯧꯗ ꯌꯦꯡꯂꯒ, "ꯍꯩꯁ, ꯅꯨꯄꯥ ꯃꯆꯥ, ꯍꯌꯦꯡꯗꯤ ꯗꯣꯛꯇꯔꯗ ꯑꯝꯇ ꯆꯠꯂꯨꯁꯣ꯫" ꯌꯥꯏꯊꯣꯏ ꯅꯨꯄꯤ ꯃꯉꯣꯟꯗ ꯇꯞꯅ ꯌꯦꯡꯂꯒ, "ꯍꯣꯏ, ꯏꯃꯥ꯫" ꯑꯅꯧꯕ ꯄꯨꯟꯁꯤ, ꯑꯅꯧꯕ ꯃꯪꯂꯥꯟ, ꯑꯅꯧꯕ ꯇꯥꯏꯕꯪ, ꯑꯅꯧꯕ ꯃꯌꯣꯜ ꯄꯨꯝꯅꯃꯛ ꯑꯁꯤ ꯇꯥꯏꯕꯪꯒꯤ ꯁꯣꯏꯐꯗ꯭ꯔꯕ ꯄꯥꯔꯝꯅꯤ꯫ ꯀꯌꯥ ꯑꯃꯅ ꯇꯥꯏꯕꯪ ꯀꯨꯝꯍꯩ ꯂꯩꯗꯨꯅ ꯆꯠꯈꯤꯕ, ꯑꯗꯨꯒ ꯀꯌꯥ ꯑꯃꯅ ꯑꯅꯧꯕ ꯃꯔꯨ ꯍꯨꯜꯂꯛꯄ꯫ ꯅꯣꯡꯉꯥꯜꯂꯝꯗꯥꯏꯒꯤ ꯃꯇꯝꯅꯤ꯫ ꯆꯔꯣꯏꯅ ꯇꯦꯇꯨ ꯈꯣꯡꯂꯛꯄ, ꯀ꯭ꯋꯥꯛꯀꯤ ꯂꯥꯟꯄꯥꯎ ꯆꯦꯜꯂꯛꯄ, ꯑꯃꯝ ꯑꯉꯥꯟ ꯁꯤꯟꯅꯔꯝꯗꯥꯏ ꯃꯇꯝꯗꯅꯤ꯫ ꯌꯥꯏꯊꯣꯏ ꯃꯤꯀꯞ ꯊꯣꯛꯂꯛꯏ꯫ ꯅꯨꯄꯥ ꯃꯥꯒꯤ ꯄꯥꯝꯕꯣꯝꯗ ꯃꯣꯟꯈꯥꯡꯅꯗꯨꯅ ꯏꯁꯤ ꯁꯤꯅ ꯇꯨꯝꯂꯤꯕꯤ ꯂꯤꯆꯤꯡꯂꯨꯏꯕꯨ ꯅꯨꯡꯁꯤꯅ ꯌꯦꯡꯖꯩ꯫ ꯅꯣꯡꯉꯥꯜꯂꯝꯗꯥꯏ ꯃꯥꯂꯪ ꯃꯉꯥꯎꯁꯨ ꯊꯤꯗꯀꯣ꯫ ꯍꯥꯡꯗꯣꯛꯇꯨꯅ ꯊꯝꯂꯤꯕ ꯊꯣꯡꯅꯥꯎꯁꯤꯡ ꯑꯗꯨꯗꯒꯤ ꯂꯤꯁꯤꯜꯂꯛꯂꯤꯕ ꯃꯥꯂꯪꯕ ꯃꯥꯅ ꯅꯨꯄꯤ ꯃꯥꯒꯤ ꯁꯣꯏꯖꯥꯏꯅꯅ ꯊꯥꯗꯣꯛꯂꯤꯕ ꯁꯝꯂꯥꯡ ꯑꯗꯨꯗ ꯂꯝ ꯍꯦꯜꯂꯛꯏ꯫ ꯃꯥꯂꯪꯕ ꯃꯥꯅ ꯁꯝꯂꯥꯡꯁꯤꯡ ꯑꯗꯨ ꯍꯨꯝꯗꯨꯅ ꯄꯨꯔꯛꯇꯨꯅ ꯅꯨꯄꯤ ꯃꯥꯒꯤ ꯃꯥꯏꯊꯣꯡꯗꯨ ꯈꯨꯝꯖꯤꯟꯒꯦ ꯃꯇꯥꯒꯨꯝ ꯍꯦꯛꯇ ꯈꯨꯝꯖꯤꯜꯂꯛꯏ꯫ ꯃꯇꯧꯗꯨꯗ ꯌꯥꯏꯊꯣꯏ ꯃꯥꯒꯤ ꯆꯥꯟꯅꯕꯤꯒꯤ ꯃꯥꯏꯊꯣꯡ ꯈꯨꯝꯖꯤꯜꯂꯤꯕ ꯁꯝꯂꯥꯡꯁꯤꯡ ꯑꯗꯨ ꯃꯈꯨꯠ ꯑꯣꯏꯅꯥꯅ ꯂꯥꯝꯗꯨꯅ ꯐꯖꯅ ꯁꯦꯝꯖꯤꯟꯕꯤ, ꯑꯗꯨꯒ ꯅꯨꯡꯉꯥꯏꯅ ꯇꯨꯝꯂꯤꯕꯤ ꯃꯥꯕꯨ ꯃꯃꯤꯠ ꯀꯨꯞꯇ ꯃꯈꯩ ꯌꯦꯡꯗꯨꯅ ꯂꯩ꯫ ꯃꯅꯥꯛꯇ ꯂꯦꯡꯗ ꯂꯩꯔꯕꯁꯨ, ꯅꯨꯡꯇꯤꯒꯤ ꯎꯅꯔꯕꯁꯨ, ꯑꯋꯥ ꯅꯨꯡꯉꯥꯏ ꯀꯌꯥ ꯄꯥꯎꯗꯝꯐꯝ ꯑꯣꯏꯔꯕꯁꯨ, ꯅꯨꯄꯤ ꯃꯥꯕꯨ ꯌꯦꯡꯅꯤꯡꯗꯨꯅꯇ ꯂꯩ꯫ ꯌꯥꯏꯊꯣꯏ ꯂꯤꯁꯤꯡꯂꯨꯏꯕꯨ ꯅꯨꯡꯁꯤꯕ ꯅꯣꯡꯃ ꯅꯣꯡꯃꯒꯤ ꯑꯁꯨꯝ ꯑꯁꯨꯝ ꯍꯦꯟꯒꯠꯂꯛꯄꯒꯨꯝ ꯇꯧꯏ꯫ ꯑꯗꯨꯕꯨ ꯊꯃꯣꯏꯅ ꯄꯥꯝꯂꯤꯕꯗꯨ ꯋꯥꯈꯜꯅꯁꯨ ꯄꯥꯝꯂꯝꯒꯗ꯭ꯔꯥ? ꯊꯃꯣꯏ ꯋꯥꯈꯜ ꯑꯅꯤꯒꯤ ꯂꯪꯗꯥꯏ ꯑꯁꯤꯕꯨꯁꯨ ꯀꯤꯗꯕ ꯅꯠꯇꯦ꯫ ꯅꯥꯎꯕ ꯁ꯭ꯀꯨꯜ ꯂꯥꯛꯄꯒꯤ ꯂꯝꯕꯤꯗ ꯅꯨꯄꯤ ꯃꯥꯅ ꯃꯥꯕꯨ ꯅꯨꯡꯇꯤꯒꯤꯗꯨ ꯉꯥꯏꯗꯨꯅ ꯂꯩꯔꯝꯕ ꯃꯐꯝ ꯑꯗꯨꯗ ꯆꯠꯅ ꯆꯠꯅ ꯉꯁꯤꯗꯤ ꯅꯨꯄꯤ ꯃꯥꯕꯨ ꯎꯗꯕꯗꯨꯗ ꯀꯗꯥꯏ ꯆꯠꯈ꯭ꯔꯕꯅꯣ ꯍꯥꯏꯅ ꯀꯣꯏꯂꯩ ꯂꯩꯔꯒ ꯌꯦꯡꯉꯤ꯫ ꯎꯗꯕꯗꯨꯗ ꯉꯁꯤꯗꯤ ꯂꯥꯛꯇ꯭ꯔ ꯃꯥꯜꯂꯦ ꯈꯟꯅ ꯁ꯭ꯀꯨꯜ ꯂꯣꯝꯗ ꯇꯞꯅ ꯂꯥꯛꯏ꯫ ꯑꯁꯨꯝ ꯂꯥꯛꯄꯅ ꯒꯦꯠꯀꯤ ꯅꯥꯀꯟ ꯑꯣꯏꯅ ꯂꯦꯞꯂꯤꯕ ꯅꯨꯄꯤ ꯃꯥꯕꯨ ꯎꯕꯗ ꯅꯥꯎꯕ ꯅꯣꯛꯐꯦꯠ ꯇꯧꯅ ꯆꯠꯂꯝꯕ ꯁ꯭ꯄꯤꯗ ꯑꯗꯨꯗꯒꯤ ꯈꯔ ꯀꯟꯈꯠꯂꯒ ꯄ꯭ꯔꯞ ꯄ꯭ꯔꯞ ꯅꯨꯄꯤꯗꯨꯅ ꯂꯦꯞꯂꯤꯕꯗꯨꯒꯤ ꯃꯅꯥꯛꯇ ꯆꯪꯁꯤꯜꯂꯤ꯫ ꯅꯥꯎꯕ ꯅꯣꯛꯐꯦꯠ ꯇꯧꯅ ꯅꯨꯄꯤꯗꯨꯒꯤ ꯃꯃꯥꯡꯗ ꯂꯦꯞꯂꯒ ꯂꯩ꯫ ꯉꯥꯟꯊꯣꯏ ꯍꯥꯏꯐꯦꯠ ꯂꯨꯔꯥꯛꯅꯕ ꯃꯤꯠꯌꯦꯡ ꯑꯃꯒ ꯂꯣꯏꯅꯅ ꯇꯞꯅ ꯅꯨꯄꯥ ꯃꯉꯣꯟꯗ ꯌꯦꯡꯉꯤ꯫ ꯅꯥꯎꯕ ꯉꯥꯟꯊꯣꯏꯗ ꯇꯞꯅ, "ꯆꯪꯈꯤꯔꯣꯏꯗ꯭ꯔꯣ?" ꯉꯥꯟꯊꯣꯏ ꯏꯀꯥꯏꯅ ꯅꯣꯟꯊꯔꯒ ꯃꯀꯣꯛ ꯅꯣꯝꯃꯤ, ꯆꯪꯈꯤꯔꯣꯏ ꯍꯥꯏꯕꯒꯤ ꯃꯇꯥꯒꯨꯝ꯫ "ꯀꯩꯗꯧꯔꯒꯦ? ꯅꯃꯥꯟꯅꯕꯤ ꯉꯥꯏꯗꯣꯏ ꯋꯥꯠꯂꯤꯕꯣ?" "ꯑꯩꯗꯤ ꯌꯥꯎꯔꯛꯇ꯭ꯔꯤ꯫ ꯑꯗꯨꯒꯤ ꯁꯥꯔꯅ ꯁꯤꯗ ꯂꯦꯞꯍꯜꯂꯤꯅꯤ꯫" ꯅꯥꯎꯕ ꯅꯨꯄꯤ ꯃꯥꯒꯤ ꯄꯥꯎꯈꯨꯝꯗꯨꯗ ꯉꯥꯟꯊꯣꯏꯗ ꯐꯠ ꯌꯦꯡꯂꯛꯏ꯫ ꯎꯔꯦ, ꯅꯨꯄꯤ ꯃꯥꯅ ꯏꯀꯥꯏꯅ ꯂꯨꯛꯊꯗꯨꯅ ꯂꯦꯞꯂꯤꯕꯗꯣ꯫ ꯅꯥꯎꯕ ꯃꯥꯒꯤ ꯉꯛꯁꯝꯗ ꯌꯥꯜꯂꯤꯕ ꯑꯥꯏꯗꯤꯗꯨ ꯐꯠ ꯂꯧꯊꯣꯔꯛꯂꯒ ꯉꯥꯟꯊꯣꯏꯗ ꯄꯤꯔꯛꯏ꯫ "ꯁꯤ ꯌꯥꯟꯁꯤꯜꯂꯨ꯫ ꯀ꯭ꯂꯥꯁ ꯍꯧꯗꯣꯔꯝꯃꯅꯤ, ꯆꯪꯉꯣ꯫" ꯉꯥꯟꯊꯣꯏ ꯅꯥꯎꯕꯗ ꯉꯛꯅ ꯌꯦꯡꯂꯛꯏ꯫ ꯅꯥꯎꯕ ꯅꯣꯛꯃꯤ ꯅꯣꯛꯃꯤ ꯅꯨꯄꯤ ꯃꯉꯣꯟꯗ ꯌꯦꯡꯂꯒ ꯂꯩꯔꯝꯕꯗꯨꯗ ꯑꯃꯨꯛ ꯏꯀꯥꯏꯅ ꯂꯨꯛꯊꯈ꯭ꯔꯦ꯫ ꯇꯞꯅ, "ꯌꯥꯔꯅꯤ, ꯌꯥꯔꯅꯤꯗ, ꯗꯥ ꯑꯗꯨꯝ ꯁꯤꯔꯒ ꯀ꯭ꯂꯥꯁ ꯌꯥꯎꯔꯣ꯫" ꯅꯥꯎꯕ ꯐꯠ ꯅꯨꯄꯤ ꯃꯥꯒꯤ ꯉꯛꯁꯝꯗ ꯑꯥꯏꯗꯤꯗꯨ ꯌꯥꯟꯁꯤꯜꯂꯝꯃꯤ꯫ ꯑꯗꯨꯒ, "ꯍꯣꯔꯦꯟ ꯅꯪꯅ ꯅꯍꯥꯟꯒꯤ ꯉꯥꯏꯔꯝꯕ ꯎꯗꯣ, ꯑꯗꯨꯒꯤ ꯃꯈꯣꯡꯗ ꯊꯦꯡꯅꯁꯤ, ꯉꯥꯏꯔꯝꯃꯣ꯫" ꯋꯥꯍꯩꯁꯤ ꯍꯥꯏꯔꯒ ꯑꯣꯖꯥ ꯂꯩꯕ꯭ꯔꯥ ꯍꯥꯏꯅ ꯍꯥꯏꯐꯦꯠ ꯌꯦꯡꯂꯒ ꯂꯩꯇꯕ ꯎꯕꯗꯨꯗ ꯍꯣꯠꯇꯅ ꯀ꯭ꯂꯥꯁ ꯇꯝꯅ ꯆꯦꯟꯁꯤꯟꯈ꯭ꯔꯦ꯫ ꯉꯥꯟꯊꯣꯏ ꯃꯥꯒꯤ ꯉꯛꯁꯝꯗ ꯌꯥꯟꯁꯤꯜꯂꯝꯂꯤꯕ ꯑꯥꯏꯗꯤꯗꯨꯗ ꯌꯦꯡꯂꯒ ꯅꯣꯛꯐꯦꯠ ꯇꯧꯅ ꯃꯥꯁꯨ ꯀ꯭ꯂꯥꯁꯔꯨꯝꯗ ꯆꯪꯈ꯭ꯔꯦ꯫ ꯑꯌꯨꯛꯇꯨ ꯃꯦꯝꯆꯥ ꯉꯟꯇꯥ ꯍꯧꯒꯠꯇꯨꯅ ꯃꯃꯧꯅ ꯇꯧꯒꯗꯕ ꯊꯕꯛꯁꯤꯡ ꯑꯗꯨ ꯂꯣꯏꯁꯤꯟꯗꯨꯅ ꯍꯥꯏꯔꯛꯏ, "ꯁꯣ, ꯁꯣ, ꯂꯣꯏꯁꯤꯟꯅꯕ ꯇꯧꯔꯣ, ꯉꯟꯇꯥ ꯆꯠꯅꯕ꯫" ꯂꯤꯆꯤꯡꯂꯨꯏꯅ, "ꯏꯃꯥ, ꯌꯥꯅꯤꯌꯦ, ꯑꯩ ꯆꯥꯛ ꯊꯣꯡꯉꯝꯈꯤꯒꯦ, ꯑꯗꯨꯒ ꯆꯠꯂꯒꯦ꯫" "ꯍꯩ, ꯌꯥꯗꯦ ꯏꯃꯥ ꯇꯧꯒꯦ꯫ ꯊꯕꯛ ꯆꯠꯀꯗꯕ ꯂꯩꯔꯕꯗꯤ ꯉꯟꯇꯥ ꯆꯠꯂꯣ, ꯏꯁꯥꯗ ꯇꯦꯟꯁꯟ ꯂꯩꯇꯅꯕ꯫ ꯏꯕꯨꯡꯉꯣꯗꯤ ꯂꯣꯏꯁꯤꯟꯈ꯭ꯔꯕ꯭ꯔꯣ?" ꯂꯤꯆꯤꯡꯂꯨꯏ ꯃꯅꯦꯝꯒꯤ ꯃꯑꯣꯡ ꯑꯗꯨ ꯎꯕꯗ ꯃꯁꯥꯅ ꯃꯁꯥꯁꯤ ꯈ꯭ꯋꯥꯏꯗꯒꯤ ꯂꯥꯏꯕꯛ ꯐꯕꯤꯅꯤ ꯍꯥꯏꯅ ꯈꯟꯖꯗꯨꯅ ꯃꯦꯝꯆꯥꯗ ꯅꯣꯛꯃꯤ ꯅꯣꯛꯃꯤ ꯌꯦꯡꯗꯨꯅ ꯂꯩ꯫ ꯃꯦꯝꯆꯥ ꯂꯤꯆꯤꯡꯂꯨꯏꯅ ꯑꯗꯨꯃꯛ ꯂꯦꯞꯂꯒ ꯂꯩꯔꯝꯕꯗꯨ ꯎꯕꯗ, ꯍꯩꯃꯥ, ꯑꯗꯨꯝ ꯂꯦꯞꯇꯅ ꯂꯩꯔꯤ ꯃꯥꯜꯂꯤꯅꯦ꯫ ꯂꯣꯏꯁꯤꯜꯂꯨꯔꯣꯃꯤ ꯅꯪꯕꯣ꯫ ꯂꯤꯆꯤꯡꯂꯨꯏ ꯃꯅꯦꯝꯗ ꯅꯣꯛꯐꯦꯠ ꯇꯧꯅ ꯌꯦꯡꯂꯝꯂꯒ ꯎꯝ ꯍꯥꯏꯕꯒꯨꯝ ꯃꯀꯣꯛ ꯅꯣꯝꯂꯒ ꯃꯈꯣꯏꯒꯤ ꯀꯥ ꯇꯝꯅ ꯀꯥꯔꯛꯏ꯫ ꯃꯈꯣꯏꯒꯤ ꯀꯥ ꯌꯧꯔꯝꯗꯥꯏ ꯌꯥꯏꯊꯣꯏꯅ ꯊꯣꯡ ꯍꯥꯡꯂꯛꯄꯒ ꯃꯄꯥ ꯆꯥꯅꯅ ꯅꯨꯄꯤ ꯃꯥꯁꯨ ꯃꯤꯠꯂꯨꯗ ꯌꯧꯔꯛꯈꯤꯕ ꯄꯤꯔꯥꯡ ꯑꯗꯨ ꯇꯩꯊꯣꯛꯄ ꯃꯄꯥ ꯆꯥꯅꯔꯨꯔꯦ꯫ ꯃꯇꯧꯗꯨꯗ ꯌꯥꯏꯊꯣꯏ ꯄꯥꯈꯠꯅ, "ꯂꯤꯆꯤꯡ, ꯀꯩꯗꯧꯔꯒꯦ?" ꯂꯤꯆꯤꯡꯂꯨꯏ ꯃꯥꯒꯤ ꯅꯨꯄꯥꯅ ꯍꯪꯂꯤꯕꯗꯨ ꯈꯨꯝꯗꯦ꯫ ꯉꯔꯥꯡ ꯃꯥꯅ ꯇꯧꯈꯤꯕ ꯃꯌꯥꯝꯗꯨꯅ ꯃꯥ ꯋꯥꯔꯧꯔꯤꯕꯅꯤ ꯍꯥꯏꯗꯨꯅ ꯄꯩꯗꯨꯅ ꯂꯩ꯫ ꯑꯗꯨꯅ ꯌꯥꯏꯊꯣꯏꯅ ꯍꯪꯂꯤꯕꯗꯨ ꯈꯨꯝꯗ ꯃꯈꯣꯏꯒꯤ ꯀꯥꯗ ꯆꯪꯂꯛꯇꯨꯅ ꯎꯄꯨꯗꯨ ꯐꯤꯔꯣꯜ ꯂꯧꯊꯣꯛꯀꯦ ꯍꯥꯏꯗꯨꯅ ꯍꯦꯛ ꯍꯥꯡꯗꯣꯛꯄꯒ ꯋꯥꯏꯠ ꯕꯣꯛꯁ ꯑꯃ ꯂꯩꯔꯝꯕꯗꯨ ꯎꯕꯗ ꯂꯤꯆꯤꯡꯂꯨꯏ ꯀꯔꯤꯅꯣ ꯈꯟꯅ ꯕꯣꯛꯁ ꯑꯗꯨ ꯄꯨꯊꯣꯛꯇꯨꯅ ꯐꯃꯨꯡ ꯃꯆꯤ ꯑꯃꯗ ꯐꯝꯂꯒ ꯇꯞꯅ ꯍꯥꯡꯗꯣꯛꯏ꯫ ꯕꯣꯛꯁ ꯑꯗꯨꯒꯤ ꯃꯅꯨꯡꯗ ꯌꯥꯎꯔꯤꯕꯗꯨ ꯑꯇꯩ ꯀꯔꯤꯁꯨ ꯅꯠꯇꯦ, ꯕꯦꯕꯤ ꯄꯤꯡꯛ ꯃꯆꯨꯒꯤ ꯔꯥꯅꯤ ꯐꯨꯜ ꯋꯥꯛꯀꯤ ꯐꯤ ꯑꯃꯅꯤ꯫ ꯐꯤꯗꯨꯒꯤ ꯃꯊꯛꯇ ꯆꯦ ꯃꯆꯦꯠ ꯑꯃ ꯌꯥꯎꯗꯨꯅ ꯂꯩꯔꯤꯕꯗꯨ ꯑꯃꯨꯛ ꯇꯞꯅ ꯄꯥꯏꯈꯠꯇꯨꯅ ꯌꯦꯡꯉꯤ꯫ ꯆꯦꯗꯨꯗ ꯏꯔꯝꯂꯤꯕ ꯋꯥꯍꯩꯗꯨꯗ ꯂꯤꯆꯤꯡꯂꯨꯏ ꯃꯄꯤ ꯏꯔꯥ ꯆꯦꯜꯂꯛꯏ꯫ "To the woman who gave meaning to my life. Happy birthday, ꯂꯤꯆꯤꯡ, ꯊꯝꯆꯥꯒꯤ ꯊꯋꯥꯏ꯫" ꯌꯥꯏꯊꯣꯏ ꯊꯣꯡꯖꯤꯟ ꯄꯥꯟ ꯑꯗꯨꯗꯒꯤ ꯇꯞꯅ ꯆꯪꯂꯛꯂꯒ ꯈꯨꯔꯨ ꯅꯥꯝꯃ ꯀꯨꯜꯂꯒ ꯅꯨꯄꯤꯗꯨꯒꯤ ꯃꯃꯥꯡ ꯑꯣꯏꯅ ꯐꯝꯊꯔꯛꯏ, ꯑꯗꯨꯒ ꯇꯞꯅ, "ꯉꯔꯥꯡ ꯇꯝꯆꯥꯅ ꯎꯠꯈꯤꯕ ꯏꯇꯧꯗꯣ ꯋꯥꯔꯧꯕ꯭ꯔꯣ?" ꯂꯤꯆꯤꯡꯂꯨꯏ ꯌꯥꯏꯊꯣꯏꯗ ꯇꯞꯅ ꯌꯦꯡꯂꯒ ꯋꯥꯔꯧꯏ ꯍꯥꯏꯕꯒꯨꯝ ꯃꯀꯣꯛ ꯅꯣꯝꯃꯤ꯫ ꯌꯥꯏꯊꯣꯏ ꯃꯇꯧ ꯑꯗꯨꯗ ꯅꯣꯛꯐꯦꯠ ꯇꯧꯅ, "ꯑꯄꯪꯕꯤꯁꯤꯗꯤ, ꯑꯩꯒꯤ ꯊꯋꯥꯏ ꯑꯣꯏꯔꯤꯕꯤ ꯅꯪꯕꯨ ꯀꯩꯗꯧꯕꯒꯤ ꯇꯝꯆꯥꯅ ꯏꯟꯊꯣꯛꯂꯒ ꯊꯝꯗꯣꯏꯅꯣ?" ꯂꯤꯆꯤꯡꯂꯨꯏ ꯅꯨꯄꯥ ꯃꯥꯒꯤ ꯋꯥꯍꯩꯁꯤꯡ, ꯃꯥꯕꯨ ꯅꯨꯡꯁꯤꯅ ꯇꯧꯕꯤꯕ ꯃꯇꯧꯁꯤꯡꯗꯨꯗ ꯃꯥ ꯊꯃꯣꯏꯗꯨ ꯄꯨꯕ ꯉꯝꯗ꯭ꯔꯦ꯫ ꯃꯥꯒꯤ ꯊꯃꯣꯏꯒꯤ ꯃꯕꯨꯡꯉꯣ ꯑꯣꯏꯔꯤꯕ ꯌꯥꯏꯊꯣꯏꯕꯨ ꯆꯦꯠꯅ ꯀꯣꯟꯁꯤꯟꯗꯨꯅ ꯀꯞꯂꯛꯏ꯫ ꯇꯥꯔꯛꯂꯤꯕ ꯄꯤꯔꯥꯡꯁꯤꯡ ꯑꯗꯨ ꯑꯋꯥꯕꯒꯤ ꯄꯤꯔꯥꯡ ꯅꯠꯇꯦ, ꯍꯔꯥꯎꯕ ꯑꯃꯗꯤ ꯅꯨꯡꯉꯥꯏꯕ ꯑꯅꯤ ꯄꯨꯜꯂꯒ ꯊꯃꯣꯏ ꯃꯥꯗꯨ ꯄꯦꯟꯖꯔꯦ ꯍꯥꯏꯕꯒꯤ ꯃꯇꯧꯗꯨꯅ ꯄꯤꯔꯥꯡ ꯃꯥꯅ ꯃꯍꯨꯠ ꯁꯤꯟꯗꯨꯅ ꯇꯥꯔꯛꯄꯅꯤ꯫ ꯌꯥꯏꯊꯣꯏ ꯇꯞꯅ ꯂꯤꯆꯤꯡꯂꯨꯏꯒꯤ ꯃꯀꯣꯛꯇ ꯅꯥꯟꯊꯕꯤꯔꯒ, "ꯌꯥꯔꯦꯁꯦ, ꯅꯀꯣꯛ ꯆꯤꯛꯂꯅꯤ, ꯍꯣꯁꯄꯤꯇꯥꯜ ꯆꯠꯅꯕ ꯂꯣꯏꯁꯤꯜꯂꯣ꯫" ꯂꯤꯆꯤꯡꯂꯨꯏ ꯀꯞꯅ ꯀꯞꯅ ꯃꯔꯣꯜ ꯂꯣꯜꯂꯛꯏ꯫ "ꯇꯝꯆꯥ, ꯑꯩꯒꯤ ꯄꯨꯟꯁꯤꯁꯤꯗ ꯇꯝꯆꯥ ꯅꯪꯒ ꯊꯦꯡꯅꯕꯁꯦ ꯑꯩꯒꯤꯗꯤ ꯈ꯭ꯋꯥꯏꯗꯒꯤ ꯂꯥꯏꯕꯛ ꯐꯕꯅꯤ꯫" ꯌꯥꯏꯊꯣꯏ ꯇꯞꯅ ꯅꯨꯄꯤ ꯃꯥꯕꯨ ꯃꯊꯥꯗ ꯂꯩꯔꯤꯕꯗꯨ ꯂꯧꯊꯣꯛꯄꯤꯔꯒ ꯈꯖꯥꯏ ꯊꯛꯇ ꯁꯤꯟꯊꯔꯛꯂꯤꯕ ꯄꯤꯔꯥꯡ ꯃꯔꯤꯛꯁꯤꯡꯗꯨ ꯇꯞꯅ ꯇꯩꯊꯣꯛꯄꯤꯔꯛꯏ꯫ ꯑꯗꯨꯒ ꯅꯨꯡꯁꯤꯅ ꯅꯨꯄꯥ ꯃꯥꯒꯤ ꯆꯤꯟꯕꯥꯜꯗꯨꯅ ꯅꯨꯄꯤ ꯃꯥꯒꯤ ꯂꯩꯕꯛꯇ ꯇꯞꯅ ꯊꯦꯡꯂꯛꯏ꯫ ꯉꯥꯏꯍꯥꯛ ꯑꯁꯨꯝ ꯅꯨꯄꯤ ꯃꯥꯕꯨ ꯃꯨꯟꯅ ꯌꯦꯡꯗꯨꯅ ꯂꯩꯔꯝꯕꯗꯒꯤ ꯇꯞꯅ ꯍꯥꯏꯔꯛꯏ, "ꯂꯣꯏꯁꯤꯟꯅꯕ ꯇꯧꯔꯣ, ꯊꯦꯡꯈ꯭ꯔꯅꯤ꯫" ꯂꯤꯆꯤꯡꯂꯨꯏ ꯃꯀꯣꯛ ꯅꯣꯝꯂꯒ, "ꯎꯝ" ꯋꯥꯍꯩꯁꯤ ꯍꯥꯏꯔꯒ ꯏꯜꯂꯤꯕ ꯐꯤꯖꯤꯗꯨꯅ ꯃꯃꯤꯠ ꯑꯆꯣꯠꯄꯗꯨ ꯇꯩꯊꯣꯛꯂꯒ ꯃꯐꯤ ꯃꯔꯣꯜ ꯂꯣꯏꯁꯤꯟꯕ ꯆꯪꯈ꯭ꯔꯦ꯫ ꯍꯔꯥꯎꯕꯒꯤ ꯄꯤꯔꯥꯡ, ꯅꯨꯡꯉꯥꯏꯕꯒꯤ ꯄꯤꯔꯥꯡ, ꯑꯋꯥꯕꯒꯤ ꯄꯤꯔꯥꯡ, ꯄꯤꯔꯥꯡꯁꯤꯡ ꯑꯁꯤꯒꯤ ꯅꯨꯡꯒꯤ ꯑꯔꯊ ꯂꯣꯏꯅ ꯂꯩꯔꯤꯕ ꯉꯥꯛꯇꯅꯤ꯫ ꯃꯐꯝ ꯃꯇꯝ ꯇꯥꯟꯖꯥ ꯈꯦꯠꯅꯕꯒꯤ ꯃꯇꯨꯡ ꯏꯟꯅ ꯑꯔꯊꯁꯨ ꯈꯦꯠꯅꯔꯤꯕꯅꯤ꯫ ꯉꯥꯟꯊꯣꯏ ꯁꯨꯇꯤ ꯊꯥꯔꯕ ꯃꯇꯨꯡ ꯉꯁꯥꯏ ꯅꯥꯎꯕꯅ ꯂꯩꯔꯝꯃꯣ ꯍꯥꯏꯕ ꯃꯐꯝ ꯑꯗꯨꯗ ꯇꯨꯃꯤꯟ ꯂꯦꯞꯇꯨꯅ ꯅꯥꯎꯕ ꯂꯥꯛꯄ꯭ꯔꯥ ꯍꯥꯏꯅ ꯑꯃꯨꯛ ꯑꯃꯨꯛ ꯌꯦꯡꯗꯨꯅ ꯂꯩ꯫ ꯑꯗꯨꯕꯨ ꯈꯪꯍꯧꯗꯦ, ꯃꯃꯥꯡꯗ ꯊꯦꯡꯅꯈꯤꯕ ꯉꯥꯎꯁꯤꯟꯅꯕ ꯅꯨꯄꯥꯁꯤꯡ ꯑꯗꯨ ꯑꯃꯨꯛ ꯂꯥꯛꯇꯨꯅ ꯅꯨꯄꯤ ꯃꯉꯣꯟꯗ ꯂꯛꯅꯕ ꯍꯧꯔꯛꯏ꯫ "ꯎꯏ, ꯀꯅꯥ ꯉꯥꯏꯔꯤꯅꯣ?" ꯉꯥꯟꯊꯣꯏ ꯊꯑꯣꯏꯅ ꯇꯥꯁꯤꯟꯅꯗ ꯑꯣꯟꯊꯣꯛꯇꯨꯅ ꯂꯩ꯫ ꯂꯦꯞꯂꯒ ꯑꯗꯨꯃꯛ ꯂꯩꯔꯤ꯫ ꯅꯨꯄꯥ ꯑꯍꯨꯝꯗꯨꯒꯤ ꯃꯔꯛꯇꯒꯤ ꯑꯃꯅ ꯄ꯭ꯔꯞ ꯄ꯭ꯔꯞ ꯉꯥꯟꯊꯣꯏꯒꯤ ꯃꯅꯥꯛꯇ ꯆꯪꯁꯤꯜꯂꯛꯂꯒ, "ꯀꯅꯥ ꯉꯥꯏꯔꯝꯃꯤꯅꯣ? ꯑꯩ ꯊꯤꯟꯕꯤꯔꯝꯃꯒꯦꯗꯅ꯫" ꯉꯥꯟꯊꯣꯏ ꯍꯥꯏꯐꯦꯠ ꯆꯠꯊꯣꯛꯂꯒ, "ꯃꯇꯝꯁꯦ ꯌꯥꯝ ꯆꯥꯎꯈꯠꯂꯕꯅꯤ꯫ ꯅꯨꯄꯤ ꯂꯛꯅꯕꯒꯤ ꯆꯠꯅꯕꯤꯗꯣ ꯂꯩꯇ꯭ꯔꯕꯅꯤ꯫ ꯅꯁꯥꯅ ꯒ꯭ꯌꯥꯟ ꯇꯥꯎ꯫" ꯋꯥꯍꯩꯁꯦ ꯍꯥꯏꯔꯒ ꯆꯠꯀꯦ ꯇꯧꯏ, ꯑꯗꯨꯕꯨ ꯈꯪꯍꯧꯗꯦ꯫ ꯅꯨꯄꯤ ꯃꯥꯒꯤ ꯅꯥꯀꯟ ꯑꯣꯏꯔꯞꯇꯒꯤ ꯀꯤꯟ ꯑꯃ ꯄꯥꯏꯁꯤꯜꯂꯛꯇꯨꯅ ꯅꯨꯄꯤ ꯃꯥꯒꯤ ꯈꯨꯗꯥꯡꯗ ꯄꯥꯏꯔꯤꯕ ꯅꯨꯄꯥꯗꯨ ꯌꯧꯈꯤꯕꯗꯣ꯫ ꯅꯨꯄꯥꯗꯨ ꯃꯃꯥꯏꯗꯨ ꯄꯥꯏꯁꯤꯜꯂꯒ ꯀꯅꯥꯅꯣ ꯍꯥꯏꯅ ꯌꯦꯡꯂꯛꯏ꯫ ꯅꯨꯄꯤꯗꯨꯒꯤ ꯅꯥꯀꯟꯗ ꯂꯦꯞꯂꯤꯕ ꯅꯨꯄꯥꯗꯨ ꯑꯇꯩ ꯀꯅꯥ ꯑꯣꯏꯔꯝꯗꯦ, ꯅꯥꯎꯕ ꯑꯣꯏꯔꯝꯕꯗꯨꯗ ꯅꯨꯄꯥꯁꯤꯡꯗꯨ ꯍꯨ ꯍꯨ ꯍꯜꯂꯤ꯫ ꯃꯃꯥꯏ ꯄꯥꯏꯁꯤꯟꯗꯨꯅ ꯂꯦꯞꯂꯤꯕ ꯅꯨꯄꯥꯗꯨꯅ ꯅꯥꯎꯕꯗ ꯌꯦꯡꯂꯒ, "ꯀꯩꯒꯤꯅꯣ ꯅꯪꯅ ꯑꯩꯈꯣꯏꯅ ꯇꯧꯕ ꯊꯕꯛꯇ ꯆꯞ ꯌꯦꯜꯂꯤꯁꯤꯕꯣ? ꯅꯪ ꯃꯥꯏ ꯀꯅꯥ ꯑꯣꯏꯔꯤꯒꯦ?" ꯅꯥꯎꯕ ꯅꯣꯛꯐꯦꯠ ꯇꯧꯅ ꯉꯥꯟꯊꯣꯏꯒꯤ ꯈꯨꯗꯥꯡꯗꯨ ꯄꯥꯏꯔꯒ, "ꯃꯥꯁꯦ ꯑꯩꯒꯤ ꯊꯋꯥꯏꯒꯤ ꯃꯕꯦꯝꯃ, ꯈꯪꯉꯤꯗꯅ? ꯃꯉꯣꯟꯗ ꯍꯦꯟꯖꯤꯜꯂꯛꯄ ꯃꯤꯗꯣ ꯑꯩꯅ ꯍꯥꯟꯅ ꯃꯥꯌꯣꯛꯅꯕ ꯇꯥꯕ꯫" ꯋꯥꯍꯩꯁꯦ ꯍꯥꯏꯔꯒ ꯅꯥꯎꯕ ꯉꯥꯟꯊꯣꯏꯒꯤ ꯈꯨꯗꯥꯡꯗꯨꯗ ꯇꯥꯍꯧꯅꯤ ꯃꯇꯥꯒꯨꯝ, ꯅꯥꯟꯊꯣꯛꯈꯤꯅꯤ ꯍꯥꯏꯕꯒꯤ ꯃꯇꯥꯒꯨꯝ ꯆꯦꯟꯅ ꯄꯥꯏꯁꯤꯜꯂꯒ ꯅꯨꯄꯤ ꯃꯥꯕꯨ ꯆꯤꯡꯗꯨꯅ ꯄꯨꯊꯣꯛꯈ꯭ꯔꯦ꯫ ꯅꯨꯄꯤ ꯃꯥꯁꯨ ꯅꯨꯄꯥ ꯃꯥꯅ ꯇꯧꯔꯤꯕꯗꯨ ꯀꯔꯤꯁꯨ ꯍꯥꯏꯗ ꯑꯗꯨꯃꯛ ꯃꯇꯨꯡ ꯏꯟꯅꯈ꯭ꯔꯦ꯫ ꯁꯪꯁꯥꯔꯁꯤꯗ ꯂꯩꯔꯤꯕ ꯃꯤꯑꯣꯏꯕ ꯈꯨꯗꯤꯡ ꯑꯋꯥ ꯅꯨꯡꯉꯥꯏ ꯁꯔꯨꯛ ꯌꯥꯔꯤꯕ ꯉꯥꯛꯇꯅꯤ꯫ ꯑꯗꯨꯕꯨ ꯃꯤꯑꯣꯏꯕ ꯀꯅꯥꯁꯨ ꯑꯋꯥꯕ ꯄꯥꯝꯅꯗꯦ, ꯅꯨꯡꯉꯥꯏꯕ ꯈꯨꯗꯤꯡꯃꯛꯇ ꯄꯥꯝꯅꯕ ꯉꯥꯛꯇꯅꯤ꯫ ꯂꯤꯁꯤꯡꯂꯨꯏ ꯑꯃꯗꯤ ꯌꯥꯏꯊꯣꯏ ꯗꯣꯛꯇꯔ ꯆꯠꯂꯨꯕ ꯍꯜꯂꯛꯇꯨꯅ ꯒꯥꯔꯤꯗꯨ ꯁꯨꯃꯥꯡꯗ ꯊꯧꯖꯤꯜꯂꯛꯏ꯫ ꯁꯨꯃꯥꯡꯗ ꯃꯦꯝꯆꯥ ꯑꯃꯗꯤ ꯅꯣꯡꯌꯥꯏ ꯐꯝꯗꯨꯅ ꯂꯩꯔꯝꯕꯗꯒꯤ ꯃꯆꯥꯒ ꯃꯃꯧꯒ ꯎꯕꯗ ꯈꯧꯔꯥꯡꯅ ꯌꯦꯡꯂꯛꯏ꯫ ꯃꯦꯝꯆꯥ ꯄ꯭ꯔꯞ ꯄ꯭ꯔꯞ ꯆꯪꯁꯤꯜꯂꯛꯇꯨꯅ ꯂꯤꯁꯤꯡꯂꯨꯏꯗ ꯇꯞꯅ ꯍꯪꯂꯛꯏ, "ꯀꯔꯤ ꯍꯥꯏꯔꯛꯑꯒꯦ?" ꯂꯤꯁꯤꯡꯂꯨꯏ ꯏꯀꯥꯏꯅ ꯇꯞꯅ, "ꯏꯃꯥ, ꯀꯟꯁꯤꯞ ꯑꯣꯏꯔꯦ꯫" ꯃꯦꯝꯆꯥ ꯍꯔꯥꯎꯅ, "ꯑꯁꯦꯡꯕꯔꯅꯦ ꯅꯪꯅ ꯍꯥꯏꯔꯤꯕꯗꯨꯕꯣ?" "ꯏꯃꯥ, ꯑꯁꯦꯡꯕꯅꯦ꯫" ꯋꯥꯍꯩꯁꯦ ꯍꯥꯏꯔꯝꯂꯒ ꯏꯀꯥꯏꯅ ꯏꯃꯨꯡꯗ ꯆꯦꯟꯁꯤꯟꯈ꯭ꯔꯦ꯫ "ꯍꯩ, ꯇꯞꯅ ꯆꯠꯂꯨꯅꯦ ꯅꯪꯕꯣ, ꯇꯨ ꯂꯥꯛꯀꯅꯤꯅꯦ꯫ ꯉꯁꯤꯗꯒꯤꯅꯦ ꯊꯕꯛꯇꯤ ꯑꯃꯠꯇ ꯇꯧꯕ ꯌꯥꯔꯣꯏꯀꯣ, ꯏꯃꯥꯅ ꯂꯣꯏꯅ ꯇꯧꯔꯗꯧꯅꯤ꯫" ꯃꯆꯥꯒ ꯃꯃꯧꯒ ꯆꯪꯈ꯭ꯔꯕ ꯃꯇꯨꯡ ꯅꯣꯡꯌꯥꯏ ꯃꯥꯒꯤ ꯅꯨꯄꯤꯗ ꯌꯦꯡꯂꯒ, "ꯍꯩ ꯃꯃꯥ, ꯀꯔꯤ ꯍꯥꯏꯔꯛꯏ ꯍꯥꯏꯒꯦ?" ꯃꯦꯝꯆꯥ ꯄ꯭ꯔꯞ ꯄ꯭ꯔꯞ ꯃꯥꯒꯤ ꯅꯨꯄꯥꯒꯤ ꯃꯅꯥꯛꯇ ꯆꯪꯁꯤꯜꯂꯛꯂꯒ, "ꯑꯣ, ꯄꯨꯄꯨ ꯐꯝ ꯀꯥꯗꯧꯔꯦꯌꯦ꯫" "ꯍꯩ, ꯑꯁꯦꯡꯕ꯭ꯔꯅꯦ ꯃꯃꯥ ꯅꯪꯕꯣ?" "ꯍꯩꯃꯥ, ꯁꯤꯗ ꯑꯩꯅ ꯑꯃꯨꯛ ꯐꯥꯒꯤ ꯇꯧꯈꯤꯗ꯭ꯔꯣ?" "ꯃꯃꯥ, ꯉꯁꯤꯗꯤ ꯉꯥ ꯆꯥꯁꯤ ꯍꯩ, ꯑꯩ ꯉꯥ ꯂꯩꯔꯨꯒꯦ꯫" ꯋꯥꯍꯩꯁꯦ ꯍꯥꯏꯔꯒ ꯍꯧꯒꯠꯇꯨꯅ ꯊꯣꯛꯈ꯭ꯔꯦ꯫ ꯑꯁꯣꯝꯗꯅ ꯀꯝꯗꯧꯔꯤ? ꯌꯥꯏꯊꯣꯏ ꯀꯥ ꯍꯦꯛ ꯌꯧꯕꯒ ꯂꯤꯆꯤꯡꯂꯨꯏꯕꯨ ꯃꯊꯥꯗ ꯆꯦꯠꯅ ꯀꯣꯟꯁꯤꯟꯕꯤ, ꯑꯗꯨꯒ ꯁꯣꯟꯊꯥꯡꯅꯅ, "ꯂꯤꯆꯤꯡ, ꯉꯁꯤꯗꯤ ꯇꯥꯝꯆꯥ ꯌꯥꯝ ꯍꯔꯥꯎꯏ꯫ ꯑꯩꯁꯦ ꯃꯄꯥ ꯃꯤꯡꯊꯣꯜ ꯐꯪꯒꯗꯧꯔꯦꯀꯣ?" ꯂꯤꯆꯤꯡꯂꯨꯏꯁꯨ ꯇꯞꯅ, "ꯇꯥꯝꯆꯥꯅ ꯃꯄꯥ, ꯑꯗꯨꯒ ꯑꯩꯅ ꯃꯃꯥ ꯃꯤꯡꯊꯣꯜ꯫" ꯂꯤꯆꯤꯡꯂꯨꯏ ꯇꯞꯅ ꯑꯃꯨꯛꯀ ꯃꯈꯥ ꯇꯥꯔꯛꯏ, "ꯇꯥꯝꯆꯥ, ꯅꯨꯄꯤ ꯑꯣꯏꯕꯤꯁꯤꯡꯅ ꯂꯨꯍꯣꯡꯂ ꯃꯇꯨꯡꯗ ꯈ꯭ꯋꯥꯏꯗꯒꯤ ꯄꯥꯝꯕꯁꯦ ꯀꯔꯤꯅꯣ ꯈꯪꯕ꯭ꯔꯥ?" "ꯀꯔꯤꯅꯣ?" "ꯂꯨꯍꯣꯡꯂꯕ ꯃꯇꯨꯡꯗ ꯃꯃꯥ ꯍꯥꯏꯕ ꯃꯤꯡꯊꯣꯜꯁꯦ ꯐꯪꯖꯕ ꯃꯇꯝꯗꯅꯤ ꯄꯣꯛꯄꯒꯤ ꯃꯍꯩ ꯌꯥꯜꯂꯦ ꯍꯥꯏꯅ ꯈꯟꯖꯗꯣꯏꯁꯦ꯫ ꯅꯨꯄꯤ ꯑꯩꯈꯣꯏꯗꯤ ꯑꯇꯩ ꯀꯔꯤꯝꯇ ꯀꯜꯂꯛꯇꯦ꯫ ꯃꯃꯥ ꯑꯣꯏꯕ ꯐꯪꯖꯕꯁꯦ ꯁꯤ ꯈꯛꯇꯪꯅꯤ ꯑꯩꯈꯣꯏꯅ ꯀꯜꯂꯛꯆꯕꯗꯤ꯫" ꯌꯥꯏꯊꯣꯏ ꯇꯞꯅ ꯅꯨꯄꯤꯗꯨꯒꯤ ꯅꯥꯀꯣꯡ ꯃꯌꯥꯗ ꯆꯪꯁꯤꯜꯂꯒ, "ꯍꯧꯖꯤꯛꯇꯤ ꯅꯤꯡꯖꯕꯗꯣ ꯊꯨꯡꯂꯕ ꯅꯠꯇ꯭ꯔꯣ?" ꯂꯤꯆꯤꯡꯂꯨꯏ ꯏꯀꯥꯏꯅ ꯌꯥꯏꯊꯣꯏꯒꯤ ꯃꯊꯥꯗ ꯂꯣꯠꯆꯗꯨꯅ ꯅꯣꯛꯆꯩ꯫ ꯂꯥꯛꯂꯕ꯭ꯔꯥ ꯃꯈꯣꯏꯒꯤꯁꯨ ꯅꯨꯡꯉꯥꯏꯕ ꯃꯇꯝ, ꯑꯗꯨꯕꯨ ꯀꯔꯝꯕ ꯃꯇꯝ ꯐꯥꯎꯕ ꯅꯨꯡꯉꯥꯏꯅꯤ ꯈꯪꯗꯕ ꯃꯤꯑꯣꯏꯕꯅꯤ꯫ ꯅꯨꯡꯉꯥꯏꯔꯦ ꯍꯥꯏꯗꯅ ꯀꯥ ꯍꯦꯟꯅ ꯅꯨꯡꯉꯥꯏꯊꯣꯛꯄ ꯌꯥꯗꯦ꯫ ꯑꯩꯈꯣꯏꯅ ꯄꯥꯝꯂꯤꯕꯗꯨꯒꯤ ꯑꯣꯟꯅ ꯇꯩꯅꯕ ꯑꯗꯨꯃꯛ ꯂꯥꯛꯀꯅꯤ꯫ ꯑꯗꯨꯅ ꯀꯥ ꯍꯦꯟꯅ ꯍꯔꯥꯎꯕ ꯌꯥꯗꯦ ꯍꯥꯏꯕꯗꯨꯅꯤ꯫ ꯃꯇꯝ ꯃꯥꯗꯤ ꯈꯥꯝꯗꯨꯅ ꯊꯝꯕ ꯌꯥꯗꯕꯅ, ꯐꯥꯗꯨꯅ ꯊꯝꯕ ꯌꯥꯗꯕꯅ ꯑꯁꯨꯝ ꯑꯁꯨꯝ ꯆꯠꯈꯤ꯫ ꯉꯥꯏꯈꯣ, ꯑꯩ ꯉꯥꯏꯕꯤꯈꯣ ꯍꯥꯏꯅ ꯊꯝꯕ ꯌꯥꯗꯕꯅ ꯃꯇꯝꯗꯤ ꯍꯧꯖꯤꯟꯈꯤ꯫ ꯂꯤꯆꯤꯡꯂꯨꯏ ꯑꯃꯗꯤ ꯂꯤꯟꯊꯣꯏ ꯊꯥ ꯑꯃꯃꯝꯇꯪꯅꯤ ꯈꯦꯠꯅꯔꯤꯕ꯫ ꯂꯤꯆꯤꯡꯂꯨꯏꯗꯤ ꯃꯀꯨꯝ ꯃꯊꯥ ꯁꯨꯖꯤꯜꯂꯛꯇꯨꯅ ꯁꯅꯥꯅ ꯃꯃꯧ ꯂꯤꯆꯤꯡꯕꯨ ꯆꯥꯛ ꯀꯧꯒꯦ ꯍꯥꯏꯗꯨꯅ ꯀꯣꯜ ꯇꯧꯔꯛꯏ꯫ ꯌꯥꯏꯊꯣꯏ ꯂꯦꯞꯇꯣꯞꯇ ꯍꯣꯁꯄꯤꯇꯥꯜꯒꯤ ꯆꯦ ꯆꯥꯡ ꯈꯔ ꯌꯦꯡꯗꯨꯅ ꯂꯩꯔꯤꯉꯩ ꯃꯥꯒꯤ ꯅꯥꯀꯟꯒꯤ ꯐꯣꯟꯗꯨ ꯔꯤꯡ ꯂꯥꯛꯏ꯫ ꯌꯥꯏꯊꯣꯏ ꯀꯅꯥꯅꯣ ꯈꯟꯗꯨꯅ ꯍꯥꯏꯐꯦꯠ ꯌꯦꯡꯂꯒ ꯐꯣꯟꯗꯨ ꯄꯥꯏꯈꯠꯂꯤ꯫ "ꯍꯜꯂꯣ, ꯏꯃꯥ꯫" ꯁꯅꯥꯅ, "ꯏꯃꯧ ꯂꯤꯆꯤꯡꯗꯤ?" ꯌꯥꯏꯊꯣꯏ ꯃꯥꯒꯤ ꯅꯥꯀꯟꯗ ꯇꯨꯝꯂꯤꯕꯤ ꯂꯤꯆꯤꯡꯂꯨꯏꯗ ꯌꯦꯡꯂꯒ, "ꯏꯃꯥ, ꯇꯨꯝꯊꯈꯤꯗ ꯉꯥꯏꯔꯤ꯫" "ꯑꯣ, ꯇꯨꯝꯖꯔꯁꯅꯨ, ꯇꯨꯝꯖꯔꯁꯅꯨ꯫ ꯑꯗꯨꯗꯤ, ꯑꯗꯣ ꯌꯥꯏ, ꯍꯌꯦꯡꯗꯤ ꯏꯃꯧꯒ ꯄꯨꯟꯅ ꯏꯃꯥꯍꯣꯏꯗ ꯆꯥꯛ ꯆꯥꯁꯤꯀꯣ꯫" "ꯍꯣꯏ, ꯏꯃꯥ꯫" "ꯐꯔꯦ, ꯐꯔꯦ, ꯏꯃꯥ ꯊꯝꯃꯦꯀꯣ, ꯉꯟꯅ ꯂꯥꯛꯑꯣ꯫" "ꯍꯣꯏ꯫" ꯁꯅꯥꯁꯨ ꯐꯣꯟ ꯀꯛꯈ꯭ꯔꯦ꯫ ꯐꯣꯟꯗꯨ ꯍꯦꯛ ꯊꯝꯈꯤꯕꯒ ꯂꯤꯆꯤꯡꯂꯨꯏ ꯌꯥꯏꯊꯣꯏꯕꯨ ꯇꯞꯅ ꯀꯧꯔꯛꯏ꯫ "ꯇꯝꯆꯥ꯫" "ꯍꯥꯎ, ꯀꯩꯗꯧꯔꯒꯦ?" "ꯆꯥꯛ ꯂꯥꯝꯃꯤ꯫" "ꯅꯪ ꯑꯃ ꯉꯁꯥꯏ ꯆꯥꯎ ꯍꯥꯏꯕꯗꯨꯅ ꯌꯥꯗꯦ꯫" ꯂꯤꯆꯤꯡꯂꯨꯏ ꯄꯩꯊꯣꯛꯂꯒ, "ꯑꯩꯅ ꯅꯣꯡꯇ ꯋꯥ ꯑꯝꯇ ꯍꯥꯏꯕꯗ ꯍꯣꯏ ꯍꯥꯏꯕꯁꯦ ꯌꯥꯎꯗ꯭ꯔꯕꯅꯤ꯫" "ꯄꯦꯜꯂꯕꯅꯤꯗ ꯑꯩ꯫ ꯀꯩ ꯆꯥꯅꯤꯡꯉꯤꯅꯣ?" "ꯀꯩꯝ ꯆꯥꯅꯤꯡꯗꯦ ꯆꯣ꯫" ꯌꯥꯏꯊꯣꯏ ꯇꯞꯅ ꯅꯨꯄꯤ ꯃꯥꯕꯨ ꯊꯦꯝꯖꯤꯜꯂꯛꯏ꯫ "ꯐꯥꯒꯤ ꯇꯧꯕꯅꯤꯁꯦ, ꯀꯩ ꯆꯥꯅꯤꯡꯉꯤꯅꯣ?" ꯂꯤꯆꯤꯡꯂꯨꯏ ꯍꯥꯏꯐꯦꯠ ꯈꯜꯂꯒ, "ꯆꯥꯛꯍꯥꯎ ꯈꯦꯔ ꯆꯥꯅꯤꯡꯉꯤ꯫" "ꯉꯥꯏꯍꯥꯛ ꯂꯩꯔꯝꯃꯨꯀꯣ, ꯑꯩ ꯁꯦꯝꯃꯨꯒꯦ꯫" ꯋꯥꯍꯩꯁꯦ ꯍꯥꯏꯔꯒ ꯌꯥꯏꯊꯣꯏ ꯃꯈꯥꯗ ꯀꯨꯝꯊꯔꯛꯇꯨꯅ ꯏꯁꯃꯥꯏꯜꯒꯤ ꯑꯅꯧꯕ ꯊꯣꯛꯄ ꯔꯦꯗꯤ ꯇꯨ ꯏꯠ ꯆꯥꯛꯍꯥꯎ ꯈꯦꯔꯗꯨ ꯊꯤꯠꯂꯒ ꯄꯨꯈꯠꯂꯛꯏ꯫ ꯂꯤꯆꯤꯡꯂꯨꯏ ꯌꯥꯏꯊꯣꯏꯗꯒꯤ ꯈꯦꯔꯗꯨ ꯂꯧꯔꯒ ꯁ꯭ꯄꯨꯟ ꯑꯃꯅꯤꯈꯛ ꯆꯥꯔꯒ ꯑꯣꯛꯑꯦ ꯍꯥꯏꯗꯨꯅ ꯄꯤꯊꯣꯔꯛꯏ꯫ "ꯅꯕꯨꯛꯇꯣ ꯊꯟꯅꯕ ꯆꯥꯁꯤꯜꯂꯨꯁꯦ꯫" "ꯎꯝꯍꯨꯝ, ꯑꯣꯛꯑꯦ, ꯇꯨꯝꯅꯤꯡꯉꯤ꯫" ꯌꯥꯏꯊꯣꯏ ꯋꯥ ꯃꯈꯥ ꯇꯥꯔꯨꯔꯗꯤ ꯁꯣꯏꯗꯅ ꯄꯩꯈ꯭ꯔꯅꯤ ꯈꯪꯕꯅ, "ꯐꯔꯦ, ꯐꯔꯦ, ꯍꯤꯞꯊꯔꯣꯁꯦ꯫" ꯂꯤꯆꯤꯡꯂꯨꯏ ꯇꯞꯅ ꯍꯤꯞꯊꯩ꯫ ꯌꯥꯏꯊꯣꯏ ꯂꯤꯆꯤꯡꯂꯨꯏꯕꯨ ꯐꯩꯖꯨꯞ ꯆꯤꯡꯈꯠꯇꯨꯅ ꯁꯨꯞꯄꯤꯔꯝꯂꯒ ꯈꯦꯔ ꯍꯥꯄꯛꯄ ꯇꯦꯡꯀꯣꯠꯇꯨ ꯄꯥꯏꯗꯨꯅ ꯄꯨꯊꯈ꯭ꯔꯦ꯫ ꯃꯊꯪꯒꯤ ꯅꯨꯃꯤꯠꯅꯤ꯫ ꯂꯨꯋꯥꯡꯕ ꯆꯥꯛꯈꯨꯝꯗꯨꯗ ꯗꯥꯏꯅꯤꯡ ꯆꯦꯌꯔ ꯑꯃꯗ ꯐꯝꯂꯒ ꯏꯟꯁꯥꯡ ꯀꯟꯅ ꯁꯦꯝꯕ ꯌꯥꯎꯔꯤ꯫ ꯂꯤꯟꯊꯣꯏꯁꯨ ꯃꯁꯥ ꯂꯨꯝꯕ ꯑꯣꯏꯕꯅ ꯄꯥꯛꯅ ꯃꯇꯦꯡ ꯄꯥꯡꯁꯤꯟꯕꯁꯨ ꯉꯝꯗ꯭ꯔꯦ꯫ "ꯏꯕꯨꯡꯉꯣ, ꯌꯥꯏꯍꯣꯏꯗꯣ ꯂꯥꯛꯂꯦ ꯍꯥꯏꯕ꯭ꯔꯣ?" "ꯍꯣꯏ ꯃꯥ, ꯂꯥꯛꯑꯦ ꯍꯥꯏꯕꯅꯤ꯫" ꯋꯥꯔꯤ ꯁꯥꯟꯅꯔꯤꯉꯩ ꯇꯤꯚꯤ ꯀꯥꯗ ꯂꯩꯔꯤꯕ ꯐꯣꯟꯗꯨ ꯔꯤꯡ ꯂꯥꯛꯏ꯫ ꯂꯤꯟꯊꯣꯏ ꯍꯧꯒꯠꯀꯦ ꯇꯧꯔꯤꯉꯩ ꯂꯨꯋꯥꯡꯕꯅ, "ꯑꯩ ꯆꯠꯂꯒꯦ, ꯇꯨꯃꯤꯟ ꯐꯝꯃꯨ ꯑꯗꯨꯝ꯫" ꯋꯥꯍꯩꯁꯦ ꯍꯥꯏꯔꯒ ꯄ꯭ꯔꯞ ꯄ꯭ꯔꯞ ꯆꯦꯟꯊꯣꯛꯇꯨꯅ ꯐꯣꯟꯗꯨ ꯐꯠ ꯄꯥꯏꯈꯠꯂꯤ꯫ ꯑꯗꯨꯕꯨ ꯐꯣꯟꯗꯨꯗ ꯀꯔꯤ ꯍꯥꯏꯔꯛꯂꯕꯅꯣ ꯈꯪꯗꯦ, ꯄ꯭ꯔꯞ ꯄ꯭ꯔꯞ ꯄꯥꯈꯠꯅ ꯍꯣꯕꯦ ꯍꯣꯕꯦ ꯀꯥꯈꯠꯈ꯭ꯔꯒ ꯒꯥꯔꯤ ꯁꯣꯗꯨ ꯂꯧꯗꯨꯅ ꯄ꯭ꯔꯞ ꯄ꯭ꯔꯞ ꯑꯃꯨꯛ ꯀꯨꯝꯊꯔꯛꯂꯒ ꯒꯥꯔꯤꯗꯨ ꯊꯧꯗꯣꯛꯇꯨꯅ ꯆꯠꯈ꯭ꯔꯦ꯫ ꯃꯇꯧꯗꯨꯗ ꯁꯅꯥ ꯑꯃꯗꯤ ꯂꯤꯟꯊꯣꯏ ꯀꯔꯤ ꯇꯧꯔꯕꯅꯣ ꯈꯪꯗꯨꯅ ꯈꯜꯂꯒ ꯂꯩꯍꯧꯏ꯫ ꯌꯥꯏꯊꯣꯏꯅ, "ꯂꯣꯏꯗ꯭ꯔꯤꯕꯣ ꯅꯪꯕꯣ?" ꯂꯤꯁꯤꯡꯂꯨꯏ ꯐꯤꯗꯨ ꯏꯟꯁꯤꯟ ꯏꯟꯁꯤꯟꯅ, "ꯂꯣꯏꯔꯦ, ꯂꯣꯏꯔꯦ꯫" ꯌꯥꯏꯊꯣꯏ ꯑꯃꯗꯤ ꯂꯤꯆꯤꯡꯂꯨꯏ ꯇꯞꯅ ꯃꯈꯥꯗ ꯀꯨꯝꯊꯔꯛꯏ꯫ ꯃꯦꯝꯆꯥ ꯁꯣꯐꯥꯗ ꯐꯝꯂꯝꯕꯗꯒꯤ ꯃꯆꯥꯒ ꯃꯃꯧꯒ ꯎꯕꯗ, "ꯂꯣꯏꯔꯕ꯭ꯔꯥ? ꯂꯥꯛꯑꯣ, ꯂꯥꯛꯑꯣ, ꯏꯃꯥ ꯃꯅꯝ ꯅꯝꯕꯤꯔꯒꯦ꯫" ꯋꯥꯍꯩꯁꯦ ꯍꯥꯏꯔꯝꯂꯒ ꯊꯣꯛꯈ꯭ꯔꯦ꯫ ꯒꯥꯔꯤꯗꯨ ꯀꯥꯈꯠꯇꯨꯅ ꯇꯣꯡꯗꯨꯅ ꯊꯧꯗꯣꯛꯈ꯭ꯔꯦ꯫ ꯃꯦꯝꯆꯥ ꯃꯆꯥꯒ ꯃꯃꯧꯒ ꯍꯦꯛ ꯊꯣꯛꯈꯤꯕꯒ ꯈꯪꯍꯧꯗ ꯄꯥꯝꯕꯣꯝꯗꯨ ꯆꯣꯡꯂꯛꯏ꯫ ꯆꯣꯡꯂꯛꯂꯤꯕ ꯄꯥꯝꯕꯣꯝ ꯑꯗꯨ ꯆꯨꯞꯁꯤꯟꯖꯔꯒ, "ꯀꯩꯅꯣ ꯇꯧꯔꯤꯕꯁꯤꯕꯣ? ꯍꯦ ꯏꯁꯣꯔ, ꯑꯁꯣꯏ ꯑꯉꯥꯝꯗꯗꯤ ꯊꯣꯛꯍꯟꯕꯤꯒꯅꯨꯀꯣ꯫" ꯌꯥꯏꯊꯣꯏ ꯒꯥꯔꯤ ꯑꯁꯨꯝ ꯊꯧꯔꯛꯄꯅ ꯒꯥꯔꯤꯗꯨ ꯃꯃꯥꯏꯗꯨ ꯂꯩꯒꯦ ꯇꯧꯔꯤꯉꯩ ꯈꯪꯍꯧꯗꯦ, ꯀꯔꯣꯝꯗꯒꯤꯅꯣ ꯈꯪꯗꯕ ꯇ꯭ꯔꯛ ꯑꯃꯅ ꯃꯈꯣꯏꯒꯤ ꯒꯥꯔꯤ ꯇꯝꯅ ꯊꯧꯖꯤꯜꯂꯛꯇꯨꯅ ꯊꯣꯝꯂꯛꯏ꯫ ꯃꯌꯥꯝ ꯄꯨꯂꯞ ꯑꯣꯝꯁꯤꯜꯂꯛꯇꯨꯅ ꯗ꯭ꯔꯥꯏꯚꯔꯗꯨ ꯐꯥꯗꯨꯅ ꯊꯝꯃꯤ, ꯑꯗꯨꯒ ꯒꯥꯔꯤ ꯃꯅꯨꯡꯗ ꯌꯥꯎꯔꯤꯕ ꯌꯥꯏꯊꯣꯏ ꯑꯃꯗꯤ ꯂꯤꯆꯤꯡꯂꯨꯏꯕꯨ ꯂꯧꯊꯣꯛꯅꯕ ꯍꯣꯠꯅꯔꯤ꯫ ꯈꯔ ꯑꯃꯅ ꯑꯦꯝꯕꯨꯂꯦꯟꯁ ꯀꯧꯈ꯭ꯔꯦ, ꯈꯔ ꯑꯃꯅ ꯐꯣꯇꯣ ꯚꯤꯗꯤꯑꯣ ꯂꯧꯕ, ꯁꯣꯛꯂꯤꯕ ꯃꯤꯁꯤꯡꯗꯨ ꯃꯇꯦꯡ ꯇꯧꯕꯤꯒꯦꯗꯤ ꯍꯥꯏꯗꯗꯅ, ꯂꯥꯏꯛ ꯚ꯭ꯌꯨꯁ ꯌꯥꯝꯅꯕꯅꯤ ꯍꯥꯏꯗꯅ ꯚꯤꯗꯤꯑꯣ ꯅꯝꯗꯅ ꯂꯩ꯫ ꯑꯁꯨꯝꯅ ꯇꯧꯔꯤꯉꯩ ꯈꯪꯍꯧꯗꯦ, ꯂꯨꯋꯥꯡꯕ ꯃꯌꯥꯝ ꯃꯔꯛꯇꯒꯤ ꯄ꯭ꯔꯞ ꯄ꯭ꯔꯞ ꯆꯦꯟꯁꯤꯜꯂꯛꯇꯨꯅ ꯌꯥꯏꯊꯣꯏꯕꯨ ꯃꯄꯥꯟꯗ ꯂꯧꯊꯣꯛꯂꯒ ꯁꯣꯔꯣꯛ ꯑꯗꯨꯗ ꯒ꯭ꯌꯥꯟ ꯇꯥꯅ ꯏꯁꯤꯡ ꯊꯥꯔꯤ꯫ ꯂꯨꯆꯤꯡꯂꯨꯏꯁꯨ ꯅꯨꯄꯤ ꯈꯔꯅ ꯀꯟꯅ ꯂꯥꯏꯀꯠꯅꯔꯤ꯫ ꯌꯥꯏꯊꯣꯏ ꯒ꯭ꯌꯥꯟ ꯈꯔ ꯈꯔ ꯇꯥꯔꯛꯄꯒ ꯃꯆꯤꯟꯗ ꯀꯧꯔꯛꯏ, "ꯂꯨꯆꯤꯡ, ꯂꯨꯋꯥꯡꯕꯅ ꯒ꯭ꯌꯥꯟ ꯇꯥꯔꯕꯣ?" ꯌꯥꯏꯊꯣꯏ ꯄꯥꯈꯠꯅ, "ꯂꯨꯆꯤꯡꯗꯤ ꯚꯥꯏ, ꯂꯨꯆꯤꯡꯗꯤ?" "ꯑꯁꯣꯝꯗ ꯂꯩ꯫" ꯌꯥꯏꯊꯣꯏ ꯄ꯭ꯔꯞ ꯄ꯭ꯔꯞ ꯂꯨꯆꯤꯡꯂꯨꯏꯒꯤ ꯃꯅꯥꯛꯇ ꯆꯦꯟꯁꯤꯜꯂꯛꯏ꯫ ꯅꯨꯄꯤ ꯃꯥꯗꯤ ꯑꯦꯛꯁꯦꯁꯤꯞ ꯕ꯭ꯂꯤꯗꯤꯡ ꯇꯧꯗꯨꯅ ꯂꯩꯔꯝꯃꯤ꯫ ꯑꯗꯨꯕꯨ ꯃꯥꯒꯤ ꯅꯨꯄꯤꯕꯨ ꯃꯊꯥꯗ ꯀꯣꯟꯁꯤꯜꯂꯒ, "ꯏꯃꯥ, ꯑꯩꯒꯤ ꯅꯨꯄꯤꯕꯨ ꯑꯝꯇ ꯀꯟꯕꯤꯌꯨ꯫ ꯗꯣꯛꯇꯔꯗ ꯄꯨꯁꯤ꯫ ꯑꯩꯒꯤ ꯅꯨꯄꯤꯕꯨ ꯑꯝꯇ ꯀꯟꯕꯤꯌꯨ꯫" ꯂꯨꯆꯤꯡꯂꯨꯏꯗ ꯑꯃꯨꯛ ꯌꯦꯡꯂꯒ, "ꯂꯨꯆꯤꯡ, ꯂꯨꯆꯤꯡ, ꯇꯥꯕ꯭ꯔꯣ? ꯁꯦ, ꯇꯥꯝꯆꯥꯅ ꯀꯧꯔꯤꯁꯤ ꯈꯨꯝꯃꯨ꯫ ꯇꯥꯕ꯭ꯔꯣ? ꯁꯦ꯫" ꯌꯥꯏꯊꯣꯏ ꯁꯣꯔꯣꯛ ꯑꯗꯨꯗ ꯑꯉꯥꯎꯕꯒꯨꯝꯅ ꯑꯣꯜꯂꯤ꯫ ꯑꯗꯨꯕꯨ ꯏꯀꯨꯏ ꯀꯨꯏꯗꯅ ꯑꯦꯝꯕꯨꯂꯦꯟꯁ ꯂꯥꯛꯇꯨꯅ ꯂꯨꯆꯤꯡꯂꯨꯏꯕꯨ ꯍꯣꯁꯄꯤꯇꯥꯜꯗ ꯄꯨꯈꯠꯂꯛꯇꯨꯅ ꯑꯣꯄꯔꯦꯁꯟ ꯊꯤꯌꯦꯇꯔꯗ ꯗꯥꯏꯔꯦꯛ ꯏꯟꯁꯤꯟꯈ꯭ꯔꯦ꯫ ꯃꯦꯝꯆꯥꯍꯣꯏꯁꯨ ꯂꯨꯋꯥꯡꯕꯅ ꯄꯥꯎ ꯄꯤꯗꯨꯅ ꯍꯣꯁꯄꯤꯇꯥꯜꯗ ꯄꯨꯂꯞ ꯂꯥꯛꯇꯨꯅ ꯂꯩꯔꯔꯦ꯫ ꯌꯥꯏꯊꯣꯏ ꯑꯣꯄꯔꯦꯁꯟ ꯊꯤꯌꯦꯇꯔ ꯃꯃꯥꯡꯒꯤ ꯐꯝꯅꯕ ꯊꯥꯔꯤꯕꯗꯨꯗ ꯈꯨꯔꯨ ꯈꯨꯗ ꯃꯈꯨꯠ ꯊꯝꯗꯨꯅ ꯐꯝꯂꯤ꯫ ꯁꯅꯥ ꯃꯦꯝꯆꯥꯗ ꯑꯣꯟꯁꯤꯜꯂꯒ, "ꯃꯦꯝꯆꯥ, ꯏꯃꯧꯒꯤꯗꯃꯛ ꯑꯁꯣꯏ ꯑꯉꯥꯝ ꯌꯥꯎꯕꯤꯗꯅꯕ ꯂꯥꯏꯗ ꯀꯔꯤꯒꯨꯝꯕ ꯑꯝꯇ ꯀꯠꯂꯨꯁꯤ꯫" ꯃꯦꯝꯆꯥ ꯀꯞꯇꯨꯅ ꯂꯩꯔꯝꯕꯗꯒꯤ ꯁꯅꯥꯅ ꯍꯥꯏꯔꯛꯄꯗꯨꯗ ꯍꯧꯒꯠꯂꯒ ꯇꯞꯅ ꯊꯣꯛꯈ꯭ꯔꯦ꯫ ꯌꯥꯏꯊꯣꯏ ꯏ ꯇꯩꯔꯤꯕ ꯐꯨꯔꯤꯠꯇꯨ ꯐꯥꯎꯕ ꯂꯧꯊꯣꯛꯇ ꯐꯝꯂꯤ, ꯅꯨꯄꯤ ꯃꯥꯕꯨ ꯉꯥꯏꯔꯤ꯫ ꯂꯨꯋꯥꯡꯕ ꯇꯞꯅ ꯌꯥꯏꯊꯣꯏꯒꯤ ꯃꯅꯥꯛꯇ ꯆꯪꯁꯤꯜꯂꯛꯂꯒ, "ꯌꯥꯏ, ꯐꯨꯔꯤꯠ ꯑꯝꯇ ꯍꯣꯡꯗꯣꯛꯎꯁꯤ, ꯃꯤꯅ ꯎꯕꯗ ꯐꯖꯗ꯭ꯔꯦ꯫" ꯌꯥꯏꯊꯣꯏ ꯀꯞꯂꯒ, "ꯚꯥꯏ, ꯑꯩꯒꯤ ꯂꯤꯆꯤꯡ ꯌꯥꯎꯗꯅ ꯑꯩ ꯃꯐꯝ ꯀꯩꯗꯁꯨ ꯆꯠꯂꯣꯏ, ꯚꯥꯏ꯫" ꯄꯨꯡ 1ꯃꯨꯛꯀꯤ ꯃꯇꯨꯡ ꯑꯣꯄꯔꯦꯁꯟ ꯊꯤꯌꯦꯇꯔꯗꯒꯤ ꯗꯣꯛꯇꯔ ꯑꯃꯅ ꯑꯉꯥꯡ ꯑꯃ ꯄꯨꯗꯨꯅ ꯊꯣꯛꯂꯛꯏ꯫ ꯗꯣꯛꯇꯔꯗꯨ ꯊꯣꯛꯂꯛꯄ ꯎꯕꯗ ꯃꯌꯥꯝꯗꯨ ꯆꯪꯁꯤꯟꯅꯩ꯫ ꯌꯥꯏꯊꯣꯏꯗꯤ ꯑꯉꯥꯎꯕ ꯑꯣꯜꯂꯦ꯫ ꯗꯣꯛꯇꯔꯗꯨꯒꯤ ꯃꯅꯥꯛꯇ ꯆꯦꯟꯁꯤꯜꯂꯛꯏ꯫ "ꯗꯣꯛꯇꯔ!" ꯅꯣꯡꯌꯥꯏꯅ, "ꯏꯕꯨꯡꯉꯣ, ꯀꯃꯥꯏ ꯇꯧꯔꯦ? ꯏꯕꯨꯡꯉꯣ ꯗꯣꯛꯇꯔ!" ꯗꯣꯛꯇꯔ ꯑꯉꯥꯡ ꯑꯗꯨ ꯌꯥꯏꯊꯣꯏꯗ ꯄꯤꯔꯒ, "ꯁꯥꯔꯒꯤ ꯑꯉꯥꯡ ꯅꯨꯄꯤ ꯃꯆꯥ ꯑꯃ ꯎꯅꯔꯦ꯫" ꯌꯥꯏꯊꯣꯏ ꯗꯣꯛꯇꯔꯗꯒꯤ ꯑꯉꯥꯡꯗꯨ ꯂꯧꯔꯒ, "ꯗꯣꯛꯇꯔ, ꯂꯤꯆꯤꯡꯗꯤ?" ꯗꯣꯛꯇꯔꯗꯨ ꯃꯃꯥꯏ ꯅꯣꯟꯊꯔꯒ ꯇꯞꯅ, "I'm sorry." ꯂꯥꯞꯅꯈ꯭ꯔꯦ ꯉꯁꯤꯗꯤ ꯊꯥꯗꯣꯛꯂꯝꯂꯦ ꯊꯋꯥꯏꯅ ꯍꯛꯆꯥꯡꯕꯨ꯫ ꯀꯔꯝꯅꯗꯤ ꯊꯋꯥꯏ ꯌꯥꯎꯗ ꯍꯛꯆꯥꯡꯅ ꯃꯗꯣꯝ ꯍꯤꯡꯒꯅꯤ? ꯌꯥꯏꯊꯣꯏ ꯍꯤꯡꯅ ꯍꯤꯡꯅ ꯑꯉꯥꯎꯕ ꯑꯣꯜꯂꯦ꯫ ꯒ꯭ꯌꯥꯟ ꯇꯥꯅ ꯇꯥꯅ ꯇꯥꯈꯤꯗ꯭ꯔꯦ꯫ ꯉꯛꯏꯗꯀꯣ ꯅꯣꯡꯗꯝꯕ ꯅꯪꯒꯤ ꯅꯣꯡꯗꯝꯈꯣꯜꯁꯦ꯫ ꯑꯋꯥꯕꯗ ꯑꯋꯥꯕ ꯍꯥꯞꯄ꯭ꯔꯥ? ꯅꯨꯡꯉꯥꯏꯕꯗ ꯅꯨꯡꯉꯥꯏꯕ ꯄꯤꯕ꯭ꯔꯥ? ꯅꯨꯄꯤ ꯃꯥꯒꯤ ꯃꯄꯣꯛ ꯑꯁꯤ ꯑꯗꯨꯛ ꯌꯥꯝꯅ ꯅꯣꯡꯗꯝ ꯊꯤꯅ ꯄꯣꯛꯂꯛꯄ꯭ꯔꯥ? ꯈꯪꯗꯦ ꯑꯩꯁꯨ꯫ ꯑꯩꯁꯨ ꯈꯪꯗꯦ, ꯅꯪꯁꯨ ꯈꯪꯗꯦ꯫ ꯃꯁꯤꯗꯤ ꯅꯣꯡꯗꯝꯕ ꯃꯥꯅꯗ ꯈꯪꯒꯅꯤ꯫ ꯑꯥꯐꯇꯔ 6 ꯌꯔꯁ꯫ ꯌꯥꯏꯊꯣꯏ, ꯂꯤꯆꯤꯡꯂꯣꯏ ꯃꯈꯣꯏ ꯑꯅꯤ ꯏꯍꯥꯟ ꯍꯥꯟꯕ ꯑꯣꯏꯅ ꯃꯤꯆꯥꯟꯅꯈꯤꯕ ꯃꯐꯝ ꯑꯗꯨ ꯂꯦꯞꯇꯨꯅ ꯌꯦꯡꯂꯤ꯫ ꯑꯀꯣꯏꯕꯗꯨ ꯍꯣꯡꯗꯦ, ꯉꯁꯤꯁꯨ ꯑꯗꯨꯃꯛ ꯂꯦꯡꯗꯅ ꯂꯩ꯫ ꯋꯥꯠꯇꯦ ꯃꯐꯝꯗꯨꯒꯤ ꯐꯖꯕꯁꯨ꯫ ꯋꯥꯠꯂꯤꯕ ꯍꯥꯏꯕꯕꯨ ꯃꯥꯒꯤ ꯊꯃꯣꯏꯒꯤ ꯃꯕꯦꯝꯃ, ꯃꯥꯒꯤ ꯊꯋꯥꯏ, ꯂꯤꯆꯤꯡꯂꯣꯏ ꯈꯛꯇ ꯉꯥꯏꯔꯦ꯫ ꯑꯗꯨꯕꯨ ꯃꯐꯝ ꯑꯗꯨꯗ ꯂꯦꯞꯇꯨꯅ ꯉꯁꯤꯁꯨ ꯅꯤꯡꯁꯤꯡꯂꯤ ꯅꯨꯄꯤ ꯃꯥꯅ ꯍꯔꯥꯎꯅ, ꯑꯃꯛꯄ ꯌꯥꯎꯗ, ꯑꯋꯥꯕ ꯌꯥꯎꯗ, ꯃꯀꯥ ꯂꯥꯝꯅ ꯅꯣꯛꯄꯗꯣ꯫ ꯑꯁꯨꯝꯅ ꯂꯦꯞꯂꯤꯉꯩ ꯃꯥꯒꯤ ꯃꯅꯤꯡ ꯑꯣꯏꯔꯞꯅ ꯑꯉꯥꯡ ꯑꯃꯒꯤ ꯈꯣꯟꯖꯦꯜꯗ, "ꯄꯄꯥ!" ꯌꯥꯏꯊꯣꯏ ꯋꯥꯈꯜ ꯑꯃꯗ ꯃꯪꯗꯨꯅ ꯂꯩꯔꯝꯕꯗꯒꯤ ꯈꯣꯟꯖꯦꯜ ꯑꯗꯨꯗ ꯒ꯭ꯌꯥꯟ ꯈꯪꯂꯥꯛ ꯂꯥꯛꯇꯨꯅ ꯇꯞꯅ ꯃꯅꯤꯡꯗ ꯑꯣꯟꯊꯣꯔꯛꯏ꯫ ꯎꯔꯦ, ꯃꯥꯒꯤ ꯑꯃꯠꯇ ꯉꯥꯏꯔꯕꯤ ꯃꯆꯥꯅꯨꯄꯤ ꯂꯩꯁꯤꯅ ꯃꯣꯃꯣꯟ ꯃꯣꯃꯣꯟ ꯅꯣꯛꯂꯒ ꯃꯄꯥ ꯇꯝꯅ ꯆꯦꯟꯁꯤꯜꯂꯛꯂꯤꯕꯗꯣ꯫ ꯌꯥꯏꯊꯣꯏ ꯃꯁꯥꯕꯨ ꯐꯠ ꯄꯝꯈꯠꯂꯒ ꯅꯣꯛꯐꯦꯠ ꯇꯧꯅ, "ꯆꯤꯡꯒꯤ ꯄꯨꯄꯨꯒ ꯀꯥꯏ ꯆꯠꯂꯨꯏꯅꯣ?" ꯂꯩꯁꯤ ꯅꯣꯛꯂꯒ, "ꯆꯤꯡꯒꯤ ꯄꯨꯄꯨꯒ ꯃꯃꯥꯗ ꯂꯥꯏ ꯖꯣꯏ ꯇꯧꯔꯨꯕ꯫" ꯂꯤꯁꯤꯡꯂꯨꯏ ꯑꯃꯗꯤ ꯃꯥꯒꯤ ꯅꯨꯡꯁꯤ ꯈꯨꯗꯣꯜ ꯑꯣꯏꯔꯤꯕ ꯂꯩꯁꯤꯕꯨ ꯄꯝꯗꯨꯅ ꯇꯨꯃꯤꯟ ꯇꯥꯝꯅ ꯎꯔꯤꯕ ꯃꯐꯝ ꯑꯗꯨꯒꯤ ꯐꯖꯕꯗꯨ ꯌꯦꯡꯗꯨꯅ ꯂꯦꯞꯇꯨꯅ ꯂꯩꯈ꯭ꯔꯦ꯫ ꯅꯨꯄꯥ ꯑꯣꯏꯔꯕꯁꯨ ꯊꯃꯣꯏ ꯆꯦꯠꯄ ꯑꯣꯏꯕꯅ ꯉꯁꯤ ꯐꯥꯎꯕ ꯃꯥꯒꯤ ꯊꯃꯣꯏꯗ ꯃꯥꯒꯤ ꯂꯤꯁꯤꯡꯂꯨꯏ ꯂꯩꯔꯤ, ꯃꯅꯥꯛꯇ ꯂꯦꯡꯗꯅ ꯂꯩꯔꯤ ꯉꯁꯤꯁꯨ꯫